ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯊꯥꯗꯣꯏꯁꯅꯥ ꯀꯧꯕꯤ ꯂꯩꯁꯥꯕꯤ ꯑꯃ ꯂꯩꯔꯝꯃꯤ꯫ ꯊꯥꯗꯣꯏꯁꯅꯥ ꯃꯁꯛ ꯃꯇꯧ ꯌꯥꯝꯅ ꯅꯤꯡꯊꯤꯖꯔꯝꯃꯤ, ꯑꯗꯨꯕꯨ ꯊꯥꯗꯣꯏꯁꯅꯥ ꯑꯁꯤ ꯃꯤꯌꯥꯝꯒ ꯃꯤꯃꯥꯟꯅꯗꯕꯤ ꯑꯉꯥꯎꯕꯤ ꯅꯨꯄꯤ ꯑꯃ ꯑꯣꯏꯔꯝꯃꯤ꯫ ꯑꯁꯨꯝꯅ ꯅꯣꯡꯃꯒꯤ ꯅꯨꯃꯤꯠꯅꯤ, ꯈꯥꯕ ꯀꯧꯕ ꯅꯨꯄꯤꯗꯤ ꯌꯥꯝꯅ ꯆꯣꯞꯄ ꯅꯨꯄꯥ ꯑꯃ ꯃꯥꯒꯤ ꯃꯆꯨꯝ ꯆꯥꯕ ꯃꯤꯔꯦꯝ ꯈꯔꯒ ꯂꯝꯄꯥꯛꯇ ꯅꯨꯡꯁꯥ ꯌꯥꯏꯗꯨꯅ ꯐꯝꯂꯤ꯫ ꯈꯥꯕꯅ, "ꯍꯩ, ꯅꯣꯏ ꯃꯔꯛꯇꯒꯤ ꯀꯅꯥꯅꯣꯝꯇ ꯑꯩꯒꯤ ꯍꯛꯆꯥꯡꯁꯦ ꯑꯃꯨꯛꯇ ꯅꯝꯃꯨ ꯂꯥꯎ꯫" "ꯌꯥꯅꯤ, ꯑꯩ ꯅꯝꯖꯔꯛꯀꯦ ꯑꯉꯝꯕ꯫" ꯇꯣꯂꯃꯨꯅ, "ꯍꯩ, ꯆꯠꯊꯣ ꯆꯠꯊꯣ, ꯑꯩ ꯅꯝꯒꯦ꯫ ꯑꯩꯁꯦ ꯃꯔꯤ ꯃꯔꯥꯡ ꯑꯁꯨꯕ ꯌꯥꯝ ꯍꯩꯈ꯭ꯔꯕ ꯖꯥꯠꯅꯤ꯫ ꯑꯉꯝꯕ, ꯑꯩ ꯑꯣꯏꯅ ꯑꯉꯝꯕꯒꯤ ꯊꯧꯒꯜ ꯇꯧꯖꯔꯛꯀꯦ꯫" ꯑꯁꯤ ꯍꯥꯏꯅ ꯇꯣꯂꯃꯨꯅ ꯈꯥꯕꯒꯤ ꯃꯁꯥꯗꯨ ꯇꯥꯞ ꯇꯥꯞ ꯅꯝꯕꯤꯔꯤ꯫ ꯇꯥꯟꯖꯥꯗꯨꯗ ꯃꯈꯣꯏꯒꯤ ꯃꯔꯛꯇꯒꯤ ꯅꯨꯄꯥ ꯑꯃꯅ, "ꯑꯉꯝꯕ, ꯑꯉꯝꯕ, ꯊꯥꯗꯣꯏꯁꯅꯥ ꯂꯥꯛꯑꯦ꯫" "ꯍꯥ? ꯀꯥꯏꯅꯣ?" ꯑꯁꯤ ꯍꯥꯏꯅ ꯈꯥꯕꯗꯨ ꯌꯥꯝ ꯍꯩꯅꯗꯕ ꯃꯤꯠꯌꯦꯡ ꯑꯃ ꯊꯥꯗꯣꯏꯁꯅꯥꯗ ꯌꯦꯡꯗꯨꯅ ꯅꯣꯛꯐꯦꯠ ꯇꯧꯔꯤ꯫ ꯃꯥꯒꯤ ꯃꯇꯧ ꯑꯗꯨ ꯎꯕꯗ ꯇꯣꯂꯃꯨꯗꯨ ꯁꯥꯎꯅꯤꯡꯗꯨꯅ ꯈꯥꯕꯒꯤ ꯂꯦꯡꯖꯨꯝꯗ ꯃꯦꯠꯂꯝꯕꯗꯨ ꯈꯥꯕꯒꯤ ꯃꯉꯛꯁꯝꯗ ꯑꯣꯏꯅ ꯃꯦꯠꯂꯝꯃꯤ꯫ "ꯍꯩ, ꯇꯣꯂꯃꯨ! ꯇꯣꯂꯃꯨ!" ꯑꯁꯤ ꯍꯥꯏꯅ ꯇꯣꯂꯃꯨꯒꯤ ꯃꯈꯨꯠ ꯑꯗꯨ ꯁꯠꯇꯣꯛꯂꯒ ꯁꯣꯔ ꯐꯨꯏꯅ ꯐꯨꯏꯅ ꯍꯣꯟꯗꯨꯅ, "ꯑꯁ! ꯁꯤꯒꯦ ꯇꯧꯏ꯫ ꯍꯩ, ꯇꯣꯂꯃꯨ! ꯀꯔꯤꯒꯤꯅꯣ ꯅꯪꯅ ꯑꯩꯒꯤ ꯉꯛꯁꯝꯗ ꯃꯦꯠꯂꯛꯏꯗꯤ? ꯍꯥ? ꯅꯪꯒꯤꯁꯤ ꯑꯩ ꯍꯥꯠꯀꯦ ꯇꯧꯔꯤꯔꯣ? ꯍꯥ? ꯑꯩꯕꯨ ꯑꯉꯝꯕꯒꯤ ꯉꯛꯁꯝꯗ ꯃꯦꯠꯂꯛꯑꯦꯕ? ꯁꯣꯏꯕ ꯑꯣꯏꯔꯝꯒꯅꯤ ꯑꯉꯝꯕ, ꯋꯥꯔꯧꯕꯤꯅꯨ, ꯅꯅꯥꯏ ꯁꯣꯏꯈ꯭ꯔꯦ꯫" "ꯅꯪ ꯑꯃꯩꯕꯣ, ꯃꯊꯣꯡ ꯌꯥꯝ ꯆꯥꯗꯕ ꯍꯥꯏꯕꯨꯅꯦ, ꯑꯔꯦꯝꯕꯗ ꯑꯩꯒꯤ ꯈꯨꯠꯇ ꯁꯤꯔꯤ꯫" ꯑꯁꯤ ꯍꯥꯏꯗꯨꯅ ꯈꯥꯕ ꯐꯨꯛ ꯍꯧꯒꯠꯇꯨꯅ ꯊꯥꯗꯣꯏꯁꯅꯥꯒꯤ ꯃꯅꯥꯛ ꯇꯝꯅ ꯆꯪꯉꯛꯇꯨꯅ, "ꯊꯥꯗꯣꯏꯁꯅꯥ, ꯀꯗꯥꯏꯗ ꯆꯠꯂꯤꯅꯣ?" ꯊꯥꯗꯣꯏꯁꯅꯥ ꯈꯨꯝꯗꯦ, ꯏꯁꯥꯎ ꯁꯥꯎꯅꯤꯡꯅ ꯃꯃꯥꯏꯗꯨ ꯅꯣꯟꯊꯗꯨꯅ ꯂꯩ꯫ ꯈꯥꯕꯅ, "ꯀꯩꯗꯧꯔꯒꯦ? ꯑꯩꯅ ꯉꯥꯡꯕꯗ ꯈꯨꯝꯗ꯭ꯔꯤꯁꯤꯕꯣ? ꯁꯦ, ꯑꯩꯉꯣꯟꯗ ꯑꯃꯨꯛꯇ ꯌꯦꯡꯉꯧꯁꯦ꯫" ꯑꯁꯤ ꯍꯥꯏꯗꯨꯅ ꯈꯥꯕꯅ ꯊꯥꯗꯣꯏꯁꯅꯥꯒꯤ ꯃꯃꯥꯏꯗ ꯄꯥꯏꯔꯝꯃꯤ꯫ ꯈꯪꯍꯧꯗꯦ, ꯊꯥꯗꯣꯏꯁꯅꯥꯅ ꯈꯥꯕꯒꯤ ꯃꯃꯥꯏ ꯑꯗꯨꯗ ꯃꯇꯤꯟ ꯁꯤꯠꯆꯤꯜꯂꯒ ꯈꯥꯕꯨ ꯏꯟꯊꯣꯛꯂꯝꯂꯒ ꯆꯦꯟꯈꯤꯕ꯫ ꯃꯤꯀꯨꯞ ꯈꯔꯒꯤ ꯃꯅꯨꯡꯗ ꯈꯪꯍꯧꯗꯅ ꯑꯗꯨꯝꯅ ꯇꯧꯔꯛꯄ ꯑꯣꯏꯕꯅ ꯈꯥꯕꯅ ꯊꯥꯗꯣꯏꯁꯅꯥꯕꯨ ꯐꯥꯕ ꯅꯪꯍꯧꯗ ꯂꯩꯍꯧꯏ꯫ ꯈꯥꯕ ꯌꯥꯝ ꯇꯨꯀꯠꯆꯕ ꯃꯤꯠꯌꯦꯡ ꯑꯃ ꯊꯥꯗꯣꯏꯁꯅꯥꯗ ꯌꯦꯡꯗꯨꯅ ꯊꯥꯗꯣꯏꯁꯅꯥꯅ ꯁꯤꯠꯆꯤꯜꯂꯝꯕ ꯃꯇꯤꯟ ꯑꯗꯨ ꯃꯈꯨꯠꯇꯨ ꯅꯥꯟꯊꯣꯛꯇꯨꯅ, "ꯅꯪꯒꯨꯝꯕꯤ ꯀꯔꯤꯁꯨ ꯂꯩꯇꯕꯤ ꯑꯉꯥꯎꯕꯤ ꯑꯃꯅ ꯑꯩꯒꯤ ꯃꯥꯏꯗ ꯇꯤꯟ ꯁꯤꯠꯆꯤꯜꯂꯕ? ꯍꯌꯦꯡꯇ ꯉꯥꯏꯔꯦ ꯅꯪꯕꯨ ꯑꯩꯅ ꯂꯩꯈꯣꯛꯇꯒꯤ ꯊꯥꯗꯠꯀꯗꯕ꯫ ꯃꯇꯝꯗꯨꯗ ꯈꯥꯕ ꯀꯅꯥꯅꯣ ꯈꯪꯒꯅꯤ꯫" ꯑꯁꯤ ꯍꯥꯏꯅ ꯈꯥꯕꯗꯣ ꯌꯥꯝ ꯍꯩꯅꯗꯕ ꯃꯤꯅꯣꯛ ꯑꯃ ꯅꯣꯛꯇꯨꯅ ꯂꯩ꯫ ꯃꯥꯒꯤ ꯃꯇꯧꯗꯨ ꯎꯕꯗ ꯇꯣꯂꯃꯨꯅ, "ꯃꯁꯤꯒꯤ ꯈꯥꯕ ꯍꯥꯏꯁꯦ ꯑꯁꯤꯗ ꯁꯤꯈ꯭ꯔꯗꯤ ꯐꯔꯗꯧꯅꯤ꯫ ꯃꯥꯅ ꯂꯩꯁꯥꯕꯤ ꯃꯆꯥꯁꯤꯗ ꯌꯦꯡꯂꯤꯕ ꯃꯤꯠꯌꯦꯡꯁꯦ ꯀꯔꯤꯅꯣ ꯍꯥꯏꯕꯅꯤ? ꯑꯩꯅ ꯏ ꯀꯥꯔꯛꯇꯅꯕ ꯆꯦꯟꯁꯤꯜꯂꯒ ꯂꯨꯈꯝꯁꯤ ꯀꯥꯎꯊꯔꯗꯤ ꯎꯞꯄꯒ ꯇꯥꯅꯤ꯫ ꯑꯗꯩꯗꯤ ꯅꯨꯄꯤ ꯎꯕ ꯈꯨꯗꯤꯡꯒꯤ ꯍꯤꯒꯠꯂꯤ ꯃꯌꯥ ꯌꯥꯃꯥꯡꯁꯦ ꯇꯦꯛꯑꯗꯤ ꯐꯖꯅꯤ꯫ ꯑꯩꯅ ꯃꯥꯒꯤ ꯑꯔꯦꯝ ꯑꯄꯥ ꯃꯆꯨꯝ ꯈꯔ ꯆꯥꯕꯒꯤ ꯁꯨꯝ ꯅꯨꯡꯉꯥꯏꯇꯗꯅ ꯊꯥꯕꯤꯕꯒꯤ ꯋꯥꯅꯤ, ꯅꯠꯇ꯭ꯔꯗꯤ ꯃꯥ ꯑꯩꯒꯤ ꯈꯨꯠꯇ ꯁꯤꯔꯗꯧꯅꯤ꯫" ꯅꯨꯄꯥ ꯑꯃꯅ, "ꯀꯩꯅꯣ ꯏꯇꯥꯎ ꯇꯣꯂꯨꯝ, ꯅꯪꯅ ꯃꯨꯔꯨꯝ ꯃꯨꯔꯨꯝ ꯁꯣꯜꯂꯤꯗꯨꯅ? ꯑꯩꯈꯣꯏ ꯑꯉꯝꯕꯁꯦ ꯌꯥꯝ ꯅꯨꯡꯁꯤ ꯍꯥꯏꯕꯅꯤꯗ, ꯅꯣꯏꯗꯤ ꯅꯨꯡꯁꯤꯗ꯭ꯔꯣ? ꯑꯩꯗꯤ ꯑꯩꯈꯣꯏ ꯑꯉꯝꯕꯁꯦ ꯌꯥꯝ ꯅꯨꯡꯁꯤ꯫" "ꯑꯩꯈꯣꯏꯁꯨ ꯑꯉꯝꯕꯁꯦ ꯌꯥꯝ ꯅꯨꯡꯁꯤ, ꯅꯨꯡꯁꯤꯃꯟꯗꯅ ꯍꯥꯠꯇꯣꯛꯅꯤꯡꯕ ꯑꯃꯕꯨ ꯐꯥꯎꯔꯕꯅꯤ꯫" ꯑꯁꯤ ꯍꯥꯏꯅ ꯋꯥꯔꯤ ꯇꯧꯔꯤ꯫ ꯁꯣꯝꯗ ꯊꯥꯗꯣꯏꯁꯅꯥ ꯑꯁꯨꯝ ꯂꯦꯞꯄ ꯂꯩꯇ ꯂꯥꯛꯄꯅ ꯀꯩꯊꯦꯜꯗ ꯌꯧꯔꯛꯂꯝꯃꯤ꯫ ꯃꯥꯅ ꯑꯁꯨꯝ ꯂꯩ ꯂꯩꯗꯨꯅ ꯀꯣꯏꯌꯦꯡ ꯌꯦꯡꯂꯛꯄꯗ ꯎꯔꯦ ꯁꯦꯟꯐꯨ ꯀꯌꯥ ꯑꯃ ꯈꯤꯟꯗꯨꯅ ꯌꯣꯜꯂꯤꯕꯗꯨ꯫ "ꯑꯩꯅ ꯄꯥꯝꯕ ꯁꯦꯟꯐꯨꯁꯤꯗꯤ ꯑꯁꯤꯗꯤ ꯌꯥꯎꯔꯦ꯫" ꯑꯁꯤ ꯍꯥꯏꯅ ꯁꯦꯟꯐꯨ ꯌꯣꯜꯂꯤꯕ ꯄꯣꯠꯐꯝ ꯑꯗꯨꯗ ꯆꯪꯁꯤꯜꯂꯛꯇꯨꯅ ꯁꯦꯟꯐꯨ ꯑꯃ ꯇꯥꯞ ꯄꯥꯏꯈꯠꯂꯤ꯫ ꯄꯣꯠꯌꯣꯟꯕꯤ ꯃꯧꯗꯨꯅ, "ꯍꯩ, ꯊꯝꯃꯨꯅꯦ, ꯀꯥꯏꯕ ꯇꯥꯔꯦ꯫ ꯀꯗꯥꯏꯗꯒꯤ ꯑꯉꯥꯎꯕꯤꯅꯣ ꯁꯤꯕꯣ? ꯆꯠꯂꯨ, ꯆꯠꯂꯨ꯫" "ꯀꯩꯅꯣ? ꯑꯩ ꯑꯉꯥꯎꯕꯤ ꯅꯠꯇꯦ꯫" "ꯏ, ꯑꯉꯥꯎꯕꯤ ꯃꯥꯅ ꯑꯉꯥꯎꯕꯤ ꯅꯠꯇꯦ ꯀꯥꯏꯗꯅ? ꯍꯩ, ꯑꯉꯥꯎꯕꯤ, ꯑꯉꯥꯎꯕꯤ ꯅꯪꯅ ꯑꯉꯥꯎꯕꯤ ꯅꯠꯇ꯭ꯔꯕꯗꯤ ꯉꯥꯎꯔꯤꯕꯁꯦ ꯑꯩ ꯇꯥꯔꯦꯅꯦ ꯍꯥ?" "ꯍꯣꯏ, ꯅꯪꯅꯦ ꯉꯥꯎꯔꯤꯗꯤ, ꯑꯉꯥꯎꯕꯤ꯫ ꯃꯁꯛꯁꯤꯒ ꯑꯩꯉꯣꯟꯗ ꯑꯉꯥꯎꯕꯤ ꯀꯥꯏꯅ꯫" ꯑꯅꯤꯗꯨꯒꯤ ꯃꯇꯧꯗꯨꯗ ꯂꯩꯔꯝꯂꯤꯕ ꯄꯣꯠꯌꯣꯟꯕꯤꯁꯤꯡ ꯑꯗꯨ ꯋꯥ ꯂꯥꯎꯅ ꯅꯣꯛꯏ꯫ "ꯃꯁꯤ ꯑꯉꯥꯎꯕꯤꯁꯦ, ꯃꯆꯤꯟꯒ ꯌꯥꯝ ꯈꯨꯝꯃꯤꯅꯦ ꯃꯁꯦ꯫ ꯍꯥꯏ, ꯁꯦꯟꯐꯨꯗꯣ ꯌꯥꯝ ꯊꯨꯅ ꯊꯝꯃꯨ꯫ ꯍꯩꯃꯥ, ꯃꯅꯥꯁꯤ ꯀꯌꯥꯗ ꯀꯜꯂꯤꯕꯅꯣ ꯌꯦꯡꯉꯨꯅꯦ꯫ ꯍꯥꯏ, ꯑꯉꯥꯎꯕꯤ, ꯁꯦꯟꯐꯨꯗꯣ ꯊꯝꯃꯣꯗꯤ ꯀꯣꯛ ꯊꯝꯃꯣꯗꯅ꯫" ꯑꯁꯤ ꯍꯥꯏꯅ ꯄꯣꯠꯌꯣꯟꯕꯤ ꯃꯧ ꯑꯗꯨꯅ ꯊꯥꯗꯣꯏꯁꯅꯥꯗꯒꯤ ꯁꯦꯟꯐꯨꯗꯨ ꯃꯨꯟꯗꯨꯅ, "ꯆꯠꯂꯣ, ꯆꯠꯂꯣ, ꯑꯁ꯭ꯋꯥꯏꯗ ꯂꯦꯞꯄꯨꯁꯣ꯫ ꯁ꯭ꯋꯥꯏꯗ ꯂꯦꯞꯁꯤꯜꯂꯒ ꯂꯩꯔꯅꯨ꯫ ꯅꯪ ꯂꯩꯔꯕꯗꯤ ꯄꯣꯠꯀ ꯑꯝꯇ ꯁꯤꯠꯂꯔꯣꯏ꯫ ꯁꯣ, ꯁꯣ꯫" ꯑꯁꯤ ꯍꯥꯏꯔꯒ ꯄꯣꯠ ꯌꯣꯟꯕꯤ ꯃꯧ ꯑꯗꯨꯅ ꯊꯥꯗꯣꯏꯁꯅꯥꯕꯨ ꯏꯜꯂꯝꯃꯤ꯫ ꯃꯥꯒꯤ ꯃꯑꯣꯡꯗꯨꯗ ꯃꯥꯒ ꯊꯪꯅꯅ ꯄꯣꯠ ꯌꯣꯜꯂꯤꯕꯤ ꯍꯅꯨꯕꯤꯗꯨꯅ ꯑꯁꯨꯝꯅ ꯍꯥꯏꯔꯛꯂꯝꯃꯤ, "ꯍꯥꯏ, ꯕꯦꯝꯃ, ꯀꯔꯤꯅꯣꯅꯦ ꯅꯪꯅ ꯇꯧꯔꯤꯕꯗꯨꯕꯣ? ꯃꯤꯉꯣꯟꯗꯕꯨ ꯑꯗꯨꯃꯥꯏꯅ ꯇꯧꯕ ꯍꯧꯅꯕ꯭ꯔꯣ?" "ꯑꯁ, ꯏꯃꯥꯕꯣꯛ, ꯑꯉꯥꯎꯕꯤꯗꯕꯨ ꯀꯌꯥꯝ ꯐꯖꯅ ꯇꯧꯅꯤꯒꯦ?" "ꯏꯍꯦ, ꯅꯪꯁꯤꯗꯤ ꯏꯕꯦꯝꯃ꯫ ꯏꯁꯨ, ꯏꯁꯨꯕꯨ ꯀꯔꯤ ꯂꯩꯒꯦ ꯍꯥꯏꯔꯤꯕꯅꯣ? ꯁꯦꯟꯐꯨ ꯂꯩꯒꯦ ꯍꯥꯏꯔꯤꯕ꯭ꯔꯣ?" "ꯍꯣꯏ ꯑꯕꯣꯛ, ꯑꯩ ꯁꯤꯒꯤ ꯁꯦꯟꯐꯨꯁꯦ ꯌꯥꯝ ꯄꯥꯝꯃꯤ꯫ ꯁꯤ ꯂꯩꯒꯦ ꯇꯧꯕꯅꯤ꯫" "ꯁꯦ, ꯁꯦ, ꯑꯕꯣꯛꯀꯤꯁꯨꯅꯦ ꯌꯥꯝ ꯌꯥꯎꯔꯦ꯫ ꯁꯤꯗꯒꯤ ꯏꯁꯨꯅ ꯑꯄꯥꯝꯕ ꯑꯃ ꯈꯜꯂꯨ ꯂꯥꯎꯑꯣ꯫" ꯑꯁꯤ ꯍꯥꯏꯗꯨꯅ ꯊꯥꯗꯣꯏꯁꯅꯥꯕꯨ ꯍꯅꯨꯕꯤꯗꯨꯅ ꯀꯧꯁꯤꯜꯂꯤ꯫ ꯊꯥꯗꯣꯏꯁꯅꯥ ꯍꯔꯥꯎꯅ ꯃꯥꯒꯤ ꯑꯄꯥꯝꯕ ꯁꯦꯟꯐꯨ ꯑꯃ ꯈꯜꯂꯤ, ꯑꯗꯨꯒ ꯐꯤꯖꯤꯗꯒꯤ ꯁꯦꯜ ꯑꯆꯣꯏꯕ ꯈꯔ ꯂꯧꯊꯣꯔꯛꯂꯒ ꯍꯅꯨꯕꯤꯗꯨꯗ ꯄꯤꯔꯛꯂꯝꯃꯤ꯫ "ꯑꯕꯣꯛ, ꯁꯦ, ꯁꯦꯜ ꯁꯤꯗ ꯂꯩꯔꯦ꯫" "ꯍꯩꯃꯥ, ꯅꯪꯒꯤꯁꯤꯗꯤ ꯂꯨꯄꯥ 2 ꯋꯥꯠꯂꯤꯅꯦ꯫" "ꯍꯥ, ꯂꯨꯄꯥ 2 ꯋꯥꯠꯂꯦꯕ?" ꯑꯁꯤ ꯍꯥꯏꯅ ꯃꯥꯅ ꯄꯥꯏꯔꯤꯕ ꯁꯦꯟꯐꯨꯗꯨ ꯇꯞꯅ ꯊꯝꯂꯝꯗꯨꯅ ꯃꯃꯥꯏ ꯂꯩꯊꯣꯛꯂꯒ ꯆꯠꯀꯦ ꯇꯧꯏ꯫ ꯍꯅꯨꯕꯤꯗꯨ ꯊꯥꯗꯣꯏꯁꯅꯥꯒꯤ ꯃꯇꯧꯗꯨꯗ ꯅꯨꯡꯉꯥꯏꯇ꯭ꯔꯗꯨꯅ, "ꯏꯁꯨ, ꯅꯪꯕꯨ ꯁꯦꯟꯐꯨꯁꯦ ꯂꯧꯔꯔꯣꯏꯒꯦ ꯍꯥꯏꯔꯤꯔꯣ?" ꯑꯍꯜ ꯅꯨꯄꯤꯗꯨꯅ ꯍꯪꯂꯤꯕꯗꯨꯒꯤ ꯄꯥꯎꯈꯨꯝ ꯄꯤꯗꯅ ꯊꯥꯗꯣꯏꯁꯅꯥ ꯑꯗꯨꯃꯛ ꯆꯨꯝꯗ꯭ꯔꯤꯡ ꯆꯠꯄ ꯍꯧꯏ꯫ "ꯏꯁꯨ, ꯉꯥꯏꯈꯣꯅꯦ ꯅꯪꯕꯣ, ꯑꯕꯣꯛꯀꯤ ꯅꯥꯛꯇ ꯂꯥꯛꯈꯨꯑꯣ꯫ ꯅꯪꯒꯤ ꯁꯦꯜ ꯑꯌꯥꯎꯕꯗꯣ ꯑꯗꯨꯇꯃꯛ ꯄꯤꯔꯝꯃꯨ꯫ ꯑꯗꯨꯒꯅꯦ, ꯏꯁꯨꯅ ꯄꯥꯝꯖꯕ ꯁꯦꯟꯐꯨꯁꯦ ꯄꯨꯈ꯭ꯔꯣ꯫" "ꯍꯥ, ꯑꯁꯦꯡꯕꯒꯤꯔꯣ? ꯑꯕꯣꯛ, ꯅꯪꯁꯦ ꯌꯥꯝ ꯐꯩ꯫ ꯑꯗꯨꯒ ꯇꯨ, ꯑꯁꯤꯒꯤ ꯅꯨꯄꯤꯁꯦ꯫" ꯑꯁꯤ ꯍꯥꯏꯅ ꯉꯁꯥꯏ ꯃꯉꯣꯟꯗ ꯉꯥꯡꯂꯛꯄ ꯅꯨꯄꯤ ꯄꯣꯠ ꯌꯣꯟꯕꯤ ꯃꯧꯗꯨꯗ ꯃꯈꯨꯠ ꯊꯤꯜꯂꯒ, "ꯑꯁꯤꯗꯤ ꯃꯕꯨꯛ ꯐꯠꯇꯕꯤ ꯑꯉꯥꯎꯕꯤꯅꯦ꯫ ꯑꯁꯦ ꯉꯥꯎꯕꯅꯤ꯫ ꯑꯗꯨꯅꯅꯤ ꯃꯥꯅ ꯑꯩꯉꯣꯟꯗ ꯑꯉꯥꯎꯕꯤ ꯍꯥꯏꯔꯤꯗꯣ꯫" "ꯍꯣꯏ, ꯍꯣꯏ, ꯏꯁꯨꯅ ꯍꯥꯏꯕ ꯆꯨꯝꯃꯤ꯫ ꯃꯥꯗꯤꯅꯦ ꯑꯉꯥꯎꯕꯤꯅꯤ꯫ ꯁꯦ, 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 ꯏꯁꯨꯒꯤ ꯁꯦꯟꯐꯨꯁꯦ ꯁꯤꯗ ꯂꯩꯔꯦ꯫" ꯊꯥꯗꯣꯏ ꯍꯔꯥꯎꯅ ꯍꯅꯨꯕꯤꯗꯨꯗ ꯃꯥꯒꯤ ꯑꯌꯥꯎꯕ ꯁꯦꯜ ꯈꯔ ꯄꯤꯔꯒ ꯁꯦꯟꯐꯨꯗꯨ ꯀꯣꯟꯗꯨꯅ ꯍꯔꯥꯎꯅ ꯆꯦꯟ ꯆꯦꯟꯗꯨꯅ ꯆꯠꯈ꯭ꯔꯦ꯫ ꯍꯅꯨꯕꯤꯗꯨ ꯅꯣꯛꯂꯗꯨꯅ, "ꯏꯁꯨ, ꯅꯪꯕꯨ ꯆꯦꯟꯅꯨꯅꯦ, ꯇꯨꯁꯤꯟꯕ ꯑꯃꯨꯛ ꯇꯥꯔꯦꯅꯦ꯫ ꯅꯨꯡꯕꯨ ꯅꯨꯡꯉꯥꯏꯇꯦ ꯃꯥꯒꯤ ꯃꯇꯧ ꯑꯁꯤ ꯎꯕꯗ꯫" ꯑꯁꯨꯝꯅ ꯊꯥꯗꯣꯏꯁꯅꯥ ꯃꯌꯨꯝꯗ ꯍꯜꯂꯛꯂꯝꯃꯤ꯫ ꯃꯃꯥ ꯊꯣꯏꯅꯨ ꯃꯆꯥ ꯎꯕꯗ, "ꯏꯃꯥꯒꯤ ꯊꯥꯗꯣꯏ, ꯅꯪꯕꯨ ꯀꯗꯥꯏ ꯆꯠꯂꯨꯔꯤꯕꯅꯣ? ꯏꯃꯥꯗꯤ ꯅꯪꯕꯨ ꯊꯤꯕꯗ ꯀꯌꯥꯗꯤ ꯋꯥꯔꯦ꯫ ꯑꯩꯔꯣ? ꯀꯩꯊꯦꯜꯗ ꯁꯦꯟꯐꯨ ꯂꯩꯔꯨꯕꯅꯤ꯫ ꯇꯨ, ꯐꯖꯗ꯭ꯔꯥ ꯁꯦꯟꯐꯨꯁꯦ? ꯑꯗꯣ ꯅꯪꯕꯨ ꯏꯃꯥꯗ ꯐꯖꯅ ꯍꯥꯏꯔꯝꯂꯒ ꯆꯠꯄ ꯌꯥꯗ꯭ꯔꯣ? ꯐꯔꯦ, ꯐꯔꯦ, ꯂꯥꯛꯑꯣ, ꯆꯥꯛ ꯆꯥꯊꯣꯛꯎ ꯂꯥꯛꯑꯣ꯫ ꯍꯣꯏ, ꯏꯃꯥ꯫ ꯑꯗꯣ, ꯑꯩ ꯁꯦꯟꯐꯨꯁꯦ ꯑꯩꯒꯤ ꯀꯥꯗ ꯂꯧꯁꯤꯜꯂꯨꯒꯦ, ꯅꯠꯇ꯭ꯔꯗꯤ ꯃꯤꯅ ꯑꯃꯨꯛ ꯂꯧꯈꯤꯅꯤ꯫ ꯍꯣꯏ, ꯍꯣꯏ꯫ ꯑꯁꯤ ꯍꯥꯏꯅ ꯊꯥꯗꯣꯏꯁꯅꯥ ꯃꯥꯒꯤ ꯀꯥꯗ ꯁꯦꯟꯐꯨ ꯑꯗꯨꯕꯨ ꯆꯦꯛꯁꯤꯟꯅ ꯊꯝꯖꯤꯜꯂꯝꯃꯤ꯫ ꯑꯗꯨꯒ ꯃꯃꯥꯒꯤ ꯃꯅꯥꯛꯇ ꯆꯪꯂꯛꯇꯨꯅ ꯆꯥꯛ ꯆꯥꯔꯤ꯫ ꯏꯃꯥꯒꯤ ꯊꯥꯗꯣꯏ, ꯅꯪꯕꯨ ꯆꯥꯛꯇꯨ ꯐꯖꯅ ꯆꯥꯎꯅꯦ꯫ ꯆꯒꯨꯝꯒꯤ ꯆꯒꯨꯝ ꯉꯥꯛꯇ ꯉꯥꯏꯔꯦ꯫ ꯇꯞꯅ ꯏꯪꯅ ꯆꯥꯎ, ꯀꯩꯗꯧꯒꯦ ꯅꯪꯕꯨ? ꯆꯥꯛ ꯂꯥꯝꯕꯒꯤꯅꯦ ꯏꯃꯥ꯫ ꯑꯗꯣ ꯏꯃꯥ, ꯆꯥꯛ ꯍꯥꯞꯄꯛꯑꯣ, ꯑꯩ ꯆꯥꯛ ꯑꯣꯛꯇ꯭ꯔꯤ꯫ ꯍꯣꯏ, ꯍꯣꯏ, ꯍꯥꯞꯄꯛꯀꯦ꯫ ꯑꯁꯤ ꯍꯥꯏꯅ ꯊꯣꯏꯅꯨ ꯆꯐꯨꯗ ꯌꯥꯎꯔꯤꯕ ꯃꯥꯒꯤ ꯆꯥꯛ ꯁꯔꯨꯛ ꯈꯔ ꯑꯗꯨ ꯃꯆꯥꯗ ꯍꯥꯞꯇꯣꯛꯇꯨꯅ ꯄꯤꯖꯊꯣꯛꯂꯝꯃꯤ꯫ ꯆꯥꯔꯣ, ꯆꯥꯔꯣ꯫ ꯇꯥꯟꯖꯥꯗꯨꯗ ꯊꯥꯗꯣꯏꯁꯅꯥꯒꯤ ꯃꯄꯥ ꯆꯤꯡꯂꯦꯟꯗꯨ ꯌꯨ ꯉꯥꯎꯔꯒ ꯂꯥꯎ ꯂꯥꯎꯗꯨꯅ ꯆꯪꯂꯛꯂꯝꯃꯤ꯫ ꯊꯥꯗꯣꯏꯁꯅꯥ ꯀꯤꯅ ꯃꯃꯥꯗ ꯌꯦꯡꯗꯨꯅ, "ꯏꯃꯥ, ꯑꯩ ꯀꯤꯌꯦ꯫" "ꯀꯔꯤꯝꯇ ꯇꯧꯔꯣꯏꯁꯦ, ꯅꯪꯒꯤ ꯆꯥꯛꯇꯣ ꯁꯠ ꯁꯠ ꯆꯥꯊꯣꯛ꯫" ꯃꯃꯥꯅ ꯍꯥꯏꯔꯤꯕꯗꯨ ꯇꯥꯗꯦ ꯊꯥꯗꯣꯏꯁꯅꯥ ꯀꯤꯅ ꯇꯥꯁꯤꯟꯗꯨꯅ ꯐꯝꯂꯒ ꯂꯩ꯫ ꯆꯤꯡꯂꯦꯟ ꯃꯔꯣꯏ ꯏꯐꯥꯏ ꯐꯥꯏꯅ, "ꯑꯦ, ꯅꯣꯏꯗꯤ ꯁꯤꯗ ꯅꯊꯤꯕꯣꯡꯒ ꯆꯥꯗꯅ ꯅꯨꯡꯉꯥꯏ ꯂꯩꯔꯤꯕꯣꯏꯔꯦ? ꯌꯨꯝꯒꯤ ꯑꯍꯜ ꯑꯩꯅ ꯆꯥꯗ꯭ꯔꯤꯉꯩꯗ ꯅꯣꯏꯅ ꯍꯥꯟꯅ ꯍꯦꯛꯇ ꯆꯥꯕ ꯌꯥꯕ꯭ꯔꯥ?" "ꯃꯣꯏ ꯃꯄꯥ, ꯅꯆꯥꯅꯨꯄꯤꯁꯦ ꯆꯥꯛ ꯂꯥꯝꯃꯦ ꯍꯥꯏꯗꯨꯅ ꯃꯥ ꯍꯥꯟꯅ ꯄꯤꯖꯕꯅꯤ꯫" "ꯀꯔꯤꯕ? ꯅꯆꯥꯅꯨꯄꯤꯕ? ꯀꯅꯥꯒꯤ ꯅꯆꯥꯅꯨꯄꯤ? ꯍꯥ? ꯑꯉꯥꯎꯕꯤ ꯃꯤꯔꯣꯜ ꯊꯨꯡꯗꯕꯤꯁꯤꯔꯣ ꯅꯪꯅ ꯅꯆꯥꯅꯨꯄꯤ ꯀꯥꯏꯅ ꯍꯥꯏꯔꯤꯗꯣ? ꯍꯦ, ꯑꯉꯥꯎꯕꯤꯁꯦ ꯑꯩꯒꯤ ꯏꯆꯥ ꯅꯠꯇꯦꯅꯦ꯫ ꯃꯥ ꯑꯩꯒꯤ ꯏꯆꯥ ꯅꯠꯇꯦꯀꯣ꯫" "ꯀꯔꯤꯅꯣ ꯃꯣꯏ ꯃꯄꯥ, ꯅꯆꯥꯗꯕꯨ ꯑꯗꯨꯝꯅ ꯍꯥꯏꯕ ꯍꯧꯅꯕ꯭ꯔꯣ? ꯃꯥꯁꯦ ꯃꯣꯏ ꯃꯄꯥꯒꯤ ꯅꯆꯥ ꯅꯠꯇ꯭ꯔꯕꯗꯤ ꯀꯅꯥꯒꯤ ꯃꯆꯥꯅꯣ?" "ꯑꯩꯅ ꯑꯩꯒꯤ ꯏꯆꯥ ꯅꯠꯇꯦ ꯍꯥꯏꯅ ꯍꯥꯏꯅ ꯅꯪꯅ ꯍꯟꯖꯤꯟ ꯍꯟꯖꯤꯟ ꯁꯨꯝ ꯍꯥꯏꯔꯤꯁꯤ ꯀꯩꯒꯤꯅꯣ? ꯅꯪꯒꯤꯁꯦ ꯑꯩꯒꯤ ꯆꯤꯟꯊꯛꯇ ꯌꯥꯝ ꯈꯨꯝꯕ ꯄꯥꯝꯕꯒꯤ ꯋꯥꯔꯣ? ꯃꯁꯤꯒꯤ ꯑꯉꯥꯎꯕꯤꯁꯤꯅ ꯍꯦꯛ ꯌꯨꯝꯁꯤꯗ ꯄꯣꯛꯂꯛꯄ ꯅꯨꯃꯤꯠꯇꯒꯤ ꯌꯨꯝ ꯑꯁꯤꯒꯤ ꯍꯔꯥꯎ ꯅꯨꯡꯉꯥꯏ ꯄꯨꯝꯕ ꯃꯥꯡꯈ꯭ꯔꯕꯅꯤ꯫ ꯃꯥ ꯄꯣꯛꯄ ꯅꯨꯃꯤꯠꯇ ꯅꯠꯇ꯭ꯔꯣ ꯑꯩꯅ ꯎꯅ ꯅꯟꯗꯨꯅ ꯈꯣꯡ ꯇꯦꯛꯈꯤꯕꯗꯣ? ꯑꯗꯨꯒ ꯃꯥꯒꯤ ꯃꯔꯝꯗꯒꯤ ꯅꯠꯇ꯭ꯔꯣ ꯏꯆꯥ ꯊꯣꯏꯕꯒꯤ ꯄꯨꯟꯁꯤ ꯃꯥꯡꯈꯤꯕꯗꯣ? ꯃꯁꯦ ꯃꯤꯍꯥꯠꯄꯤꯅꯤ, ꯃꯤꯍꯥꯠꯄꯤ꯫ ꯃꯥꯅ ꯑꯩꯒꯤ ꯏꯆꯥꯕꯨ ꯍꯥꯠꯈ꯭ꯔꯕꯅꯤ꯫ ꯐꯠꯇꯕ ꯃꯤꯅꯤ ꯃꯁꯦ꯫" "ꯃꯣꯏ ꯃꯄꯥ, ꯌꯥꯔꯦ, ꯇꯣꯛꯄꯤꯔꯣ꯫ ꯃꯗꯨ ꯄꯨꯝꯕ ꯍꯧꯈ꯭ꯔꯕ ꯊꯧꯗꯣꯛ ꯉꯥꯛꯇꯅꯤ꯫ ꯃꯗꯨꯕꯨ ꯁꯨꯝ ꯄꯟ ꯄꯟꯗꯨꯅ ꯉꯥꯡꯂꯒ ꯑꯉꯥꯡꯁꯦ ꯃꯊ꯭ꯋꯥꯏ ꯅꯨꯡꯉꯥꯏꯔꯣꯏ꯫" "ꯏ, ꯑꯉꯥꯎꯕꯤꯁꯨ ꯅꯨꯡꯉꯥꯏꯇꯕ ꯈꯪꯕ꯭ꯔꯥ ꯍꯥꯏꯔꯤꯁꯦ?" "ꯌꯥꯔꯦ ꯃꯣꯏ ꯄꯥꯕ, ꯇꯣꯛꯄꯤꯔꯣ꯫ ꯑꯩ ꯆꯥꯛ ꯊꯥꯡꯗꯣꯔꯛꯂꯒꯦ, ꯆꯥꯕꯤꯔꯣ꯫" ꯑꯁꯤ ꯍꯥꯏꯅ ꯆꯥꯛ ꯑꯗꯨ ꯊꯥꯡꯗꯣꯛꯇꯨꯅ ꯄꯤꯔꯝꯃꯤ꯫ ꯊꯥꯗꯣꯏꯁꯅꯥꯁꯨ ꯃꯈꯨꯠꯇꯨꯅ ꯆꯥꯛ ꯑꯗꯨ ꯄꯥꯏꯔꯤ꯫ ꯆꯤꯡꯂꯦꯟ ꯊꯥꯗꯣꯏꯁꯅꯥꯗ ꯌꯦꯡꯗꯨꯅ, "ꯆꯥꯎ, ꯆꯥꯎ, ꯅꯊꯤꯕꯣꯡꯗꯨ ꯄꯦꯟꯅ ꯆꯥꯎ꯫" ꯊꯣꯏꯅꯨꯅ, "ꯃꯣꯏ ꯄꯥꯕ꯫" "ꯀꯩꯅꯣ? ꯍꯥ? ꯀꯩꯗꯧꯔꯒꯦ?" "ꯑꯉꯥꯡꯁꯦ ꯆꯥꯛ ꯑꯝꯇ ꯄꯤꯖꯁꯤ ꯀꯩꯗꯧꯕꯒꯦ?" "ꯑꯩꯅ ꯅꯪꯒꯤ ꯅꯆꯥ ꯑꯉꯥꯎꯕꯤꯁꯤꯗ ꯀꯩ ꯍꯥꯏꯔꯒꯦ? ꯅꯪꯅ ꯑꯩꯉꯣꯟꯗ ꯑꯃꯨꯛ ꯉꯥꯡꯉꯛꯏꯗꯣ? ꯃꯊꯤꯕꯣꯡꯁꯤ ꯆꯥꯎ ꯍꯥꯏꯕꯅꯤ, ꯆꯥꯎ ꯍꯥꯏꯕ ꯌꯥꯗ꯭ꯔꯣ? ꯑꯩꯁꯨ ꯋꯥ ꯀꯔꯤꯝꯇ ꯉꯥꯡꯕ ꯌꯥꯗ꯭ꯔꯕꯣ? ꯍꯥ? ꯌꯥꯗ꯭ꯔꯕ꯭ꯔꯕ?" ꯑꯁꯤ ꯍꯥꯏꯅ ꯆꯤꯡꯂꯦꯟ ꯁꯥꯎꯅ ꯃꯥꯒꯤ ꯆꯥꯛ ꯄꯨꯈꯝ ꯑꯗꯨ ꯂꯥꯛꯇꯨꯅ ꯂꯪꯈꯤ, ꯑꯗꯨꯒ ꯁꯥꯎꯅ, "ꯁꯛꯇꯥꯁꯤꯡꯁꯤ ꯎꯅꯤ ꯈꯟꯕꯗ ꯑꯩ ꯌꯨꯝꯒꯤ ꯃꯈꯥꯗ ꯉꯥꯛꯇ ꯂꯩꯅꯤꯡꯗ꯭ꯔꯕꯅꯤ꯫" ꯑꯁꯤ ꯍꯥꯏꯅ ꯍꯧꯒꯠꯇꯨꯅ ꯆꯠꯈꯤ꯫ ꯑꯁꯨꯝꯅ ꯑꯍꯤꯡꯒꯤ ꯃꯇꯝꯅꯤ꯫ ꯊꯥꯗꯣꯏꯁꯅꯥ ꯃꯥꯒꯤ ꯃꯃꯪꯗ ꯍꯧꯈ꯭ꯔꯕ ꯊꯧꯗꯣꯛ ꯃꯕꯨꯡ ꯊꯣꯏꯕꯅ ꯏꯁꯤꯡꯗ ꯏꯔꯥꯛꯅꯕꯒꯤ ꯁꯛꯇꯝ ꯑꯗꯨ ꯎꯔꯛꯂꯝꯃꯤ꯫ ꯊꯥꯗꯣꯏ ꯑꯐꯤꯡ ꯑꯐꯥꯏ ꯑꯣꯏꯅ ꯂꯥꯎꯗꯨꯅ ꯀꯞꯂꯝꯃꯤ꯫ "ꯇꯥꯆꯧ! ꯇꯥꯆꯧ! ꯀꯅꯥ ꯀꯅꯥ ꯂꯩꯒꯦ? ꯑꯩꯒꯤ ꯇꯥꯆꯧꯁꯦ ꯑꯝꯇ ꯀꯟꯕꯤꯌꯣ! ꯀꯅꯥ ꯀꯅꯥ ꯂꯩꯒꯦ? ꯇꯥꯆꯧꯁꯦ ꯑꯝꯇ ꯀꯟꯕꯤꯌꯣ!" ꯊꯣꯏꯅꯨꯅ, "ꯏꯃꯥꯒꯤ ꯊꯥꯗꯣꯏ, ꯀꯩꯗꯧꯔꯦ? ꯍꯥ? ꯏꯆꯥ ꯀꯩꯗꯧꯔꯒꯦ? ꯁꯦ, ꯋꯥꯈꯜ ꯑꯝꯇ ꯇꯥꯎꯑꯣ, ꯏꯃꯥꯒꯤ ꯊꯥꯗꯣꯏ꯫" "ꯏꯃꯥ, ꯇꯥꯆꯧꯗꯣ ꯑꯝꯇ ꯀꯟꯁꯤ꯫ ꯇꯥꯆꯧ, ꯑꯩ ꯂꯥꯛꯑꯦ, ꯇꯥꯆꯧ!" ꯊꯣꯏꯅꯨ ꯃꯆꯥꯅꯨꯄꯤꯒꯤ ꯃꯇꯧ ꯑꯗꯨꯗ ꯀꯞꯂꯗꯨꯅ, "ꯏꯃꯥꯒꯤ ꯊꯥꯗꯣꯏ, ꯏꯆꯥꯕꯨ ꯃꯪ ꯐꯠꯇꯕ ꯃꯪꯂꯨꯔꯕ꯭ꯔꯣ? ꯁꯦ, ꯋꯥꯈꯜ ꯑꯝꯇ ꯇꯥꯎꯑꯣ, ꯊꯥꯗꯣꯏ, ꯊꯥꯗꯣꯏꯁꯅꯥ꯫" ꯑꯁꯤ ꯍꯥꯏꯅ ꯃꯆꯥꯅꯨꯄꯤꯕꯨ ꯀꯣꯟꯁꯤꯟꯕꯤꯗꯨꯅ ꯊꯦꯝꯖꯤꯜꯂꯝꯃꯤ꯫ ꯑꯁꯨꯝꯅ ꯃꯊꯪꯒꯤ ꯅꯨꯃꯤꯠꯅꯤ꯫ ꯊꯥꯗꯣꯏ ꯎꯕꯗ ꯂꯩꯀꯥꯏꯒꯤ ꯃꯃꯥꯕꯣꯛ ꯑꯃꯅ ꯃꯥꯕꯨ ꯀꯧꯔꯛꯂꯝꯃꯤ꯫ "ꯊꯥꯗꯣꯏꯁꯅꯥ, ꯅꯪꯕꯨ ꯀꯗꯥꯏ ꯆꯠꯂꯤꯅꯣ?" "ꯏꯟꯗꯣꯝꯆꯥ ꯇꯥꯗꯣꯠ ꯍꯣꯏꯗ ꯊꯕꯛ ꯁꯨꯕ꯫" "ꯊꯕꯛ ꯀꯜꯂꯤꯗ ꯏꯆꯥꯗꯤ, ꯃꯁꯛꯅ ꯃꯁꯛ ꯐꯖꯔꯤꯕ꯫ ꯑꯗꯣ ꯅꯪꯅ ꯊꯕꯛ ꯁꯨꯕ ꯆꯠꯂꯤꯕꯗꯨꯕꯨ ꯁꯦꯜꯒ ꯄꯤꯕꯤꯕ꯭ꯔꯣ?" "ꯄꯤꯕꯤꯅ꯫ ꯏꯟꯗꯣꯝꯆꯥ ꯇꯥꯗꯣꯠꯇꯤ ꯌꯥꯝ ꯐꯩ꯫ ꯃꯥꯗꯤꯅꯦ ꯑꯩꯕꯨ ꯂꯨꯅꯁꯨ ꯇꯧꯕꯤꯌꯦ, ꯑꯗꯨꯒ ꯑꯍꯥꯎ ꯑꯍꯥꯎꯕ ꯉꯥꯃꯣꯛꯁꯨ ꯑꯗꯨꯝ ꯄꯤꯖꯩ꯫" "ꯑꯗꯣ ꯅꯪꯅ ꯇꯥꯜꯂꯤꯕ ꯁꯦꯜꯗꯨꯕꯨ ꯅꯪꯒꯤ ꯑꯋꯨꯟꯄꯣꯠ ꯂꯥꯡꯅꯕꯒꯤꯔꯣ? ꯅꯠꯇꯦꯍꯦ, ꯑꯩꯅ ꯁꯦꯜ ꯇꯥꯜꯂꯤꯁꯤꯗꯤ ꯄꯥꯕꯒꯤ ꯃꯈꯣꯡ ꯂꯥꯌꯦꯡꯅꯕꯅꯦ꯫ ꯑꯗꯣ ꯑꯩ ꯆꯠꯂꯒꯦ, ꯅꯣꯏꯅ ꯑꯩꯉꯣꯟꯗ ꯋꯥꯔꯤ ꯁꯥꯖꯤꯟꯗꯅ ꯑꯩꯁꯦ ꯊꯦꯡꯍꯟꯗꯧꯔꯦ꯫ ꯍꯣꯏ, ꯍꯣꯏ, ꯆꯠꯂꯣ꯫ ꯑꯗꯣ ꯅꯣꯡꯃ ꯑꯩꯈꯣꯏꯗꯁꯨ ꯀꯣꯏꯔꯛꯎꯀꯣ꯫ ꯉꯝꯖꯔꯔꯣꯏ, ꯅꯣꯏꯒꯤ ꯍꯨꯏ ꯑꯃꯨꯕꯤ ꯑꯃ ꯂꯩꯕꯗꯣ ꯑꯩꯒꯤ ꯀꯤꯖꯩ꯫ ꯑꯁꯤ ꯍꯥꯏꯅ ꯆꯦꯟ ꯆꯦꯟꯗꯨꯅ ꯆꯠꯈꯤ꯫ ꯃꯁꯤꯗꯤꯕ, ꯐꯅꯕꯨ ꯅꯨꯡꯁꯤꯔꯤꯌꯦ ꯊꯥꯗꯣꯏꯁꯅꯥꯁꯦ꯫ ꯃꯧ ꯑꯃꯅ, "ꯏꯟꯗꯣꯝꯆꯥ, ꯊꯥꯗꯣꯏꯁꯅꯥꯁꯦ ꯃꯃꯥ ꯄꯨꯛꯅꯨꯡꯗꯒꯤ ꯑꯗꯨꯝ ꯃꯤꯔꯣꯜ ꯇꯥꯗꯅ ꯑꯉꯥꯎꯕꯤ ꯑꯣꯏꯅ ꯄꯣꯛꯂꯛꯄ꯭ꯔꯣ?" "ꯅꯠꯇꯦꯗ, ꯏꯆꯥ ꯊꯥꯗꯣꯏꯁꯅꯥꯁꯦ ꯑꯁꯨꯝꯅ ꯇꯧꯔꯝꯕ ꯅꯠꯇꯦ꯫ ꯂꯥꯏꯕꯛ ꯊꯤꯕ ꯊꯧꯗꯣꯛ ꯑꯃꯗꯒꯤ ꯑꯁꯨꯝꯅ ꯇꯧꯈ꯭ꯔꯤꯕꯅꯤ꯫" "ꯀꯔꯤ ꯂꯥꯏꯕꯛ ꯊꯤꯕ ꯊꯧꯗꯣꯛꯅꯣ ꯍꯥꯏꯁꯦ?" "ꯑꯗꯨꯉꯩ ꯊꯥꯗꯣꯏꯁꯅꯥꯅ ꯆꯍꯤ 6-7ꯃꯨꯛ ꯁꯨꯔꯛꯄ ꯑꯗꯨꯋꯥꯏꯗ ꯃꯥꯒꯤ ꯃꯕꯨꯡ ꯊꯣꯏꯕ ꯀꯧꯕ ꯑꯃ ꯂꯩꯔꯝꯃꯤ꯫ ꯃꯆꯤꯟ ꯃꯣꯛꯄ ꯄꯥꯠꯇ ꯊꯝꯕꯥꯜ ꯌꯦꯡꯕ ꯆꯠꯄꯗ ꯊꯥꯗꯣꯏꯁꯅꯥꯅ ꯃꯕꯨꯡꯗ ꯊꯝꯕꯥꯜ ꯍꯦꯛꯄꯤꯌꯨ ꯍꯥꯏꯅꯅꯦ ꯅꯤꯡꯉꯥꯏ ꯇꯧꯃꯟꯕꯗꯒꯤ ꯃꯕꯨꯡꯅ ꯄꯥꯠꯇ ꯀꯨꯝꯗꯨꯅ ꯊꯝꯕꯥꯜ ꯍꯦꯛꯄꯗ ꯏꯔꯥꯛꯅꯗꯨꯅ ꯂꯥꯏꯅ ꯂꯧꯔꯒ ꯁꯤꯈꯤ꯫ ꯑꯗꯨꯗꯒꯤ ꯊꯥꯗꯣꯏꯁꯅꯥꯁꯤ ꯃꯤꯌꯥꯝꯒ ꯋꯥꯈꯜ ꯃꯥꯟꯅꯗꯕ ꯍꯧꯔꯛꯈꯤ꯫ ꯑꯗꯨꯒ ꯃꯣꯏꯒꯤ ꯃꯄꯥꯗꯨꯅꯁꯨ ꯃꯆꯥꯅꯨꯄꯥ ꯁꯤꯔꯤꯗꯣ ꯊꯥꯗꯣꯏꯁꯅꯥꯅ ꯍꯥꯠꯄꯅꯤ ꯍꯥꯏꯗꯅ ꯃꯆꯥꯅꯨꯄꯤꯁꯦ ꯐꯨꯕꯒ ꯉꯥꯡꯕꯒ ꯇꯧꯃꯟꯗꯅ ꯑꯗꯨꯝ ꯃꯤꯌꯥꯝꯒ ꯃꯤꯃꯥꯟꯅꯗꯕꯤ ꯑꯉꯥꯎꯕꯤ ꯍꯥꯏꯕꯗꯣ ꯑꯣꯏꯈ꯭ꯔꯤꯕꯅꯤ꯫ ꯌꯥꯝ ꯅꯨꯡꯉꯥꯏꯇꯤꯌꯦ ꯊꯥꯗꯣꯏꯁꯅꯥꯁꯦ꯫ ꯃꯥꯒꯤ ꯈꯟꯕꯗ ꯑꯩ ꯑꯗꯨꯝ ꯋꯥꯏ꯫ ꯃꯁꯛꯁꯨ ꯐꯖꯩ, ꯂꯩꯁꯥꯕꯤꯒ ꯑꯣꯏꯔꯦ꯫ ꯑꯁ, ꯍꯧꯖꯤꯛꯀꯥꯟꯒꯤ ꯉꯥꯎꯁꯤꯟꯅꯕ ꯄꯥꯈꯪꯁꯤꯡꯒꯤ ꯃꯈꯨꯠꯇꯒ ꯇꯥꯈꯤꯗ꯭ꯔꯥꯅ ꯄꯥꯈꯠꯂꯤ꯫ ꯃꯃꯥꯗꯨꯁꯨ ꯊꯥꯗꯣꯏꯁꯅꯥꯒꯤ ꯈꯟꯕꯗ ꯋꯥꯖꯔꯕꯅꯤ꯫ ꯃꯇꯝꯅꯒ ꯐꯠꯇ꯭ꯔꯦ꯫ ꯃꯆꯥꯅꯨꯄꯤꯁꯤꯗꯒ ꯃꯤꯔꯣꯜ ꯇꯥꯗ꯭ꯔꯦ꯫ ꯃꯃꯥꯗꯣ ꯀꯞ ꯀꯞꯇꯨꯅ ꯍꯦꯛ ꯍꯦꯛ ꯑꯩꯉꯣꯟꯗ ꯋꯥꯔꯤ ꯁꯥꯖꯕꯅꯤ꯫ ꯆꯤꯡꯂꯦꯟ ꯐꯪꯉꯤ, ꯅꯣꯡꯉꯥꯟꯕꯗꯒꯤ ꯅꯨꯃꯤꯠ ꯑꯃ ꯇꯥꯕ ꯐꯥꯎꯕ ꯌꯨꯗ ꯊꯛꯇꯨꯅ ꯑꯗꯨꯝ ꯃꯔꯩꯔꯦ꯫ ꯊꯣꯏꯅꯨꯅ ꯌꯨꯝꯒꯤ ꯃꯀꯨꯞ ꯃꯇꯥꯁꯨ ꯄꯨꯏ, ꯃꯆꯥꯅꯨꯄꯤ ꯃꯤꯃꯥꯟꯅꯗ꯭ꯔꯕꯤꯁꯤꯁꯨ ꯁꯦꯟꯅꯩ꯫ ꯃꯥꯁꯨ ꯋꯥꯖꯔꯕꯅꯤ꯫ ꯈꯪꯗ꯭ꯔꯦꯗ ꯏꯃꯥꯕꯣꯛ, ꯑꯩꯈꯣꯏꯅ ꯁꯦꯜ ꯅꯨꯡ ꯄꯥꯏꯗꯅ ꯃꯣꯏꯒꯤ ꯃꯇꯦꯡ ꯇꯧꯕ ꯉꯝꯃꯤꯁꯨ ꯅꯠꯇꯦ ꯇꯧꯔꯤꯁꯦ꯫ ꯑꯗꯨꯅꯤ, ꯈꯪꯗ꯭ꯔꯦ, ꯈꯪꯗ꯭ꯔꯦ꯫ ꯃꯔꯥꯏꯕꯛꯇꯤ ꯊꯤꯖꯔꯕ ꯑꯉꯥꯡꯅꯤ ꯊꯥꯗꯣꯏꯁꯅꯥꯁꯦ꯫ ꯑꯁꯤ ꯍꯥꯏꯗꯨꯅ ꯅꯨꯄꯤ ꯑꯅꯤꯗꯨ ꯋꯥꯔꯤ ꯇꯧ ꯇꯧꯗꯨꯅ ꯆꯠꯈ꯭ꯔꯦ꯫ ꯁꯣꯝꯗ ꯊꯥꯗꯣꯏꯁꯅꯥ ꯑꯁꯨꯝ ꯂꯥꯛꯄꯅ ꯃꯗꯣꯝꯆꯥ ꯇꯥꯊꯣꯠꯀꯤ ꯌꯨꯝ ꯌꯧꯔꯛꯂꯗꯨꯅ, "ꯏꯗꯣꯝꯆꯥ, ꯏꯗꯣꯝꯆꯥ, ꯑꯩ ꯂꯥꯛ, ꯏꯗꯣꯝꯆꯥ!" ꯑꯁꯤ ꯍꯥꯏꯅ ꯁꯨꯃꯥꯡ ꯑꯗꯨꯗ ꯒꯤꯠ ꯐꯝꯊꯩ꯫ ꯑꯗꯨꯒ ꯃꯀꯣꯛ ꯑꯗꯨ ꯈ꯭ꯔꯣ ꯈ꯭ꯔꯣ ꯈꯣꯠꯂꯤ꯫ ꯇꯥꯟꯖꯥꯗꯨꯗ ꯇꯥꯊꯣꯠ ꯊꯣꯛꯂꯛꯇꯨꯅ, ꯊꯥꯗꯣꯏ, ꯅꯪ ꯂꯥꯛꯑꯕ꯭ꯔꯣ? ꯎꯝ, ꯂꯥꯛꯑꯦ꯫ ꯑꯗꯣ ꯏꯟꯗꯣꯝꯆꯥ, ꯑꯩ ꯉꯁꯤ ꯀꯩ ꯊꯕꯛ ꯁꯨꯗꯣꯏꯅꯣ? ꯑꯩꯈꯣꯏꯒꯤ ꯐꯧ ꯈꯔ ꯁꯨꯔꯝꯃꯣ ꯉꯁꯤꯗꯤ꯫ ꯍꯣꯏ, ꯄꯨꯊꯣꯔꯣ ꯑꯗꯨꯗꯤ, ꯁꯠ ꯁꯠ ꯇꯧꯁꯤ꯫ ꯑꯩ ꯊꯕꯛ ꯌꯥꯝ ꯆꯤꯟꯕ ꯃꯤꯅꯤꯀꯣ꯫ ꯏꯆꯥ ꯊꯥꯗꯣꯏꯕꯨ ꯀꯔꯤ ꯊꯕꯛ ꯑꯆꯤꯟꯕ ꯂꯩꯒꯦꯅꯦ? ꯍꯥ? ꯀꯥꯎꯔꯦꯗ, ꯀꯩ ꯊꯕꯛꯅꯣꯒ꯫ ꯑꯗꯣ, ꯀꯥꯏꯅꯣ ꯐꯧꯗꯣ ꯄꯨꯊꯣꯔꯛꯑꯣ꯫ ꯀꯩꯅꯣ ꯈꯪꯗꯦ, ꯁꯨꯝ ꯇꯧꯔꯒ ꯂꯩ꯫ ꯆꯠꯆꯈꯤꯁꯅꯤꯀꯣ, ꯁꯨꯝ ꯍꯧꯔꯛꯑꯣ ꯑꯩꯉꯣꯟꯗ꯫ ꯍꯣꯏ, ꯍꯣꯏ, ꯅꯪ ꯁꯤꯗ ꯂꯩꯔꯝꯃꯣ꯫ ꯏꯟꯗꯣꯝꯆꯥꯅꯦ ꯐꯧ ꯂꯧꯊꯣꯛꯂꯨꯒꯦ꯫ ꯁꯨꯛꯀ ꯁꯨꯕꯟꯒꯗꯤ ꯅꯪ ꯈꯨꯔꯥꯅ ꯉꯁꯥꯏꯅ ꯊꯥꯡꯗꯣꯛꯇꯅ ꯊꯝꯂꯝꯂꯕꯅꯤ꯫ ꯑꯁꯨꯝꯅ ꯊꯥꯗꯣꯏ ꯁꯅꯥꯗꯨ ꯇꯥꯊꯣꯠ ꯍꯣꯏꯒꯤ ꯐꯧ ꯁꯨꯕꯤꯔꯝꯃꯤ꯫ ꯂꯣꯏꯔꯗꯨꯅ ꯃꯌꯨꯝꯗ ꯍꯜꯂꯛꯂꯝꯃꯤ꯫ ꯑꯗꯨꯒ ꯃꯥꯒꯤ ꯀꯥꯗ ꯆꯦꯟꯁꯤꯟꯗꯨꯅ ꯃꯥꯅ ꯉꯔꯥꯡ ꯂꯩꯔꯛꯄ ꯁꯦꯟꯐꯨꯗꯨꯗ ꯃꯥꯅ ꯐꯧ ꯁꯨꯔꯨꯕꯒꯤ ꯐꯪꯂꯛꯄ ꯁꯦꯜ ꯑꯗꯨ ꯊꯥꯗꯔꯝꯃꯤ꯫ ꯁꯤ ꯑꯣꯏꯔꯗꯤ ꯄꯥꯕ ꯂꯥꯌꯦꯡꯅꯕ ꯁꯦꯜ ꯂꯩꯔꯅꯤ꯫ ꯏꯃꯥꯒꯤ ꯊꯥꯗꯣꯏ꯫ ꯍꯥꯎ, ꯀꯩꯅꯣ ꯈꯪꯉꯦ? ꯀꯩꯒꯤ ꯈꯪꯂꯤꯅꯣꯅꯦ ꯏꯆꯥ? ꯑꯗꯣ ꯅꯪꯕꯨ ꯀꯔꯤ ꯇꯧꯔꯤꯅꯣ ꯑꯗꯨꯗ? ꯁꯦꯟꯐꯨꯗ ꯁꯦꯜ ꯊꯥꯗꯔꯤꯅꯦ꯫ ꯏꯃꯥ, ꯑꯩꯀꯣ ꯏꯟꯗꯣꯝꯆꯥ ꯇꯥꯊꯣꯠ ꯍꯣꯏꯒꯤ ꯐꯧ ꯁꯨꯔꯨꯕꯒꯤꯅꯦ ꯁꯦꯜ ꯐꯪꯉꯤ꯫ ꯑꯗꯣ ꯁꯦꯟꯐꯨꯗ ꯊꯥꯗꯕ꯫ ꯅꯪꯕꯨ ꯃꯤꯒꯤ ꯐꯧ ꯁꯨꯔꯨꯔꯤꯕꯔꯣ? ꯑꯁꯤ ꯍꯥꯏꯅ ꯌꯦꯡꯂꯛꯄꯗ ꯊꯥꯗꯣꯏ ꯁꯅꯥꯒꯤ ꯇꯅꯧꯔꯕꯤ ꯃꯈꯨꯕꯥꯛ ꯑꯗꯨ ꯉꯥꯡꯁꯪ ꯉꯥꯡꯂꯤꯕꯗꯨ ꯎꯔꯗꯨꯅ ꯊꯣꯏꯅꯨ ꯅꯨꯡꯉꯥꯏꯇꯅ ꯃꯆꯥꯒꯤ ꯃꯈꯨꯠ ꯑꯗꯨ ꯄꯥꯏꯖꯗꯨꯅ, "ꯏꯆꯥꯒꯤ ꯈꯨꯠꯁꯤꯗꯤ ꯉꯥꯡꯁꯪ ꯉꯥꯡꯂꯦꯗꯅ, ꯏꯁꯤꯡꯒ ꯂꯣꯏꯅ ꯍꯥꯜꯂꯦ ꯇꯧꯔꯤꯁꯦ꯫ ꯏꯆꯥꯗꯤ ꯌꯥꯝ ꯅꯥꯔꯝꯂꯅꯤꯗꯣ꯫" "ꯅꯥꯕꯤꯗꯦꯗ ꯏꯃꯥ, ꯑꯩꯅ ꯁꯦꯜ ꯃꯌꯥꯝ ꯂꯩꯔꯀꯥꯟꯗ ꯄꯥꯕꯒꯤ ꯃꯈꯣꯡꯁꯦ ꯑꯩꯅ ꯂꯥꯌꯦꯡꯕꯤꯗꯣꯏꯅꯤ꯫" "ꯏꯃꯥꯒꯤ ꯊꯥꯗꯣꯏ, ꯅꯪꯕꯨ ꯅꯪ ꯅꯄꯥꯕꯨꯡꯁꯦ ꯅꯨꯡꯁꯤꯕ꯭ꯔꯣ?" "ꯎꯝ, ꯅꯨꯡꯁꯤ꯫ ꯑꯗꯣ ꯄꯥꯕꯅ ꯌꯨ ꯉꯥꯎꯔꯒ ꯂꯥꯛꯑꯗꯤ ꯑꯩ ꯌꯥꯝ ꯀꯤ ꯈꯪꯕ꯭ꯔꯥ? ꯏꯃꯥ, ꯄꯥꯕꯅ ꯐꯨꯕꯗꯣ ꯑꯩ ꯌꯥꯝ ꯅꯥꯏ꯫ ꯀꯞꯁꯨ ꯌꯥꯝ ꯀꯞꯅꯤꯡꯉꯤ꯫" ꯊꯣꯏꯅꯨ ꯃꯆꯥꯒꯤ ꯋꯥꯗꯨ ꯇꯥꯕꯗ ꯅꯨꯡꯉꯥꯏꯇꯅ ꯃꯆꯥꯕꯨ ꯌꯦꯡꯖꯩ꯫ ꯑꯁꯨꯝꯅ ꯅꯨꯃꯤꯗꯥꯡꯒꯤ ꯃꯇꯝꯅꯤ꯫ ꯈꯥꯕ ꯑꯃꯗꯤ ꯆꯤꯡꯂꯦꯟ ꯃꯩꯖꯥꯎ ꯊꯥꯗꯨꯅ ꯂꯝꯄꯥꯛ ꯑꯗꯨꯗ ꯃꯩ ꯇꯦꯛꯇꯨꯅ ꯌꯨ ꯊꯛꯃꯤꯟꯅꯔꯤ꯫ ꯈꯥꯕꯅ, "ꯊꯛꯆꯤꯜꯂꯨ ꯈꯨꯔꯥ, ꯊꯛꯆꯤꯜꯂꯨ꯫ ꯈꯨꯔꯥꯅ ꯄꯦꯟꯗ꯭ꯔꯤꯐꯥꯎ ꯊꯛꯄꯤꯌꯨ꯫ ꯍꯤꯗꯥꯛ ꯂꯧꯍꯜꯂꯛꯈꯣꯔꯣ ꯈꯨꯔꯥ?" ꯆꯤꯡꯂꯦꯟꯅ, "ꯍꯣꯏ ꯌꯥꯏ, ꯂꯧꯍꯜꯂꯣ꯫ ꯃꯥꯔꯤꯅꯕꯨꯁꯨ ꯌꯥꯎꯍꯜꯂꯣ꯫" "ꯍꯣꯏ ꯈꯨꯔꯥ꯫ ꯍꯩ, ꯇꯣꯂꯃꯨ, ꯏꯅꯦ ꯃꯦꯂꯩꯒꯤ ꯌꯨ ꯌꯣꯟꯐꯝꯗꯒꯤ ꯍꯤꯗꯥꯛ ꯃꯌꯨꯝꯇ ꯂꯧꯔꯨꯆꯣ꯫ ꯑꯗꯨꯒ ꯃꯥꯔꯤꯅꯕ ꯁꯥ ꯊꯣꯡꯕꯒ꯫" ꯁꯛꯇ ꯑꯁꯤꯒ ꯌꯨ ꯈꯔꯨꯡꯗ ꯅꯝꯁꯤꯜꯂꯒꯅꯦ ꯍꯥꯠꯅꯤꯁꯦ ꯃꯁꯦ꯫ ꯍꯩ, ꯇꯣꯂꯃꯨ, ꯀꯔꯤ ꯃꯪꯂꯤꯒꯦꯗ ꯅꯪ? ꯆꯠꯂꯣ, ꯆꯠꯂꯣꯅꯦ꯫ ꯃꯁꯤ ꯍꯨꯏꯁꯤ ꯃꯁꯤ ꯃꯄꯨꯅ ꯍꯥꯏꯕ ꯏꯟꯗꯦꯅꯦ ꯃꯁꯦ꯫ ꯑꯉꯝꯕ, ꯅꯅꯥꯏ ꯍꯨꯏꯁꯦ ꯈꯣꯡ ꯁꯖꯤꯡ ꯍꯧꯗ ꯂꯩꯔꯦ, ꯑꯗꯨꯅ ꯑꯇꯣꯞꯄ ꯍꯨꯏ ꯑꯃꯗ ꯑꯣꯏꯅ ꯍꯥꯏꯕꯤꯔꯣ꯫" ꯑꯁꯤ ꯍꯥꯏꯔꯛꯄꯗꯒꯤ ꯈꯥꯕꯅ ꯑꯇꯣꯞꯄ ꯅꯨꯄꯥ ꯑꯃꯕꯨ ꯌꯨ ꯂꯧꯕ ꯊꯥꯈꯤꯔꯝꯃꯤ꯫ "ꯈꯨꯔꯥ, ꯈꯨꯔꯥꯒꯤ ꯌꯨꯊꯛꯁꯦ ꯂꯩꯇ꯭ꯔꯗꯤ ꯑꯩꯉꯣꯟꯗꯒꯤ ꯑꯗꯨꯝ ꯂꯧꯕꯤꯌꯨ ꯌꯥꯅꯤ꯫" "ꯈꯥꯕ, ꯅꯪꯁꯦ ꯅꯕꯨꯛꯇꯤ ꯌꯥꯝ ꯐꯩꯅꯦ ꯍꯥ? ꯅꯪꯒ ꯊꯦꯡꯅꯔꯨꯗꯅ ꯑꯩꯁꯦ ꯅꯨꯃꯤꯠ ꯈꯨꯗꯤꯡꯒꯤ ꯍꯤꯗꯥꯛ ꯄꯦꯟꯅ ꯄꯦꯟꯅ ꯑꯗꯨꯝ ꯊꯛꯄ ꯐꯪꯂꯦ꯫ ꯑꯗꯨ ꯈꯨꯔꯥ, ꯅꯆꯥꯅꯨꯄꯤ ꯊꯥꯗꯣꯏꯁꯅꯥꯗꯣ ꯑꯩꯉꯣꯟꯗ ꯊꯥꯖꯕꯤꯔꯣ꯫ ꯃꯥꯕꯨ ꯑꯩꯉꯣꯟꯗ ꯃꯍꯥꯔꯥꯅꯤꯒꯨꯝ ꯊꯝꯕꯤꯒꯦ꯫ ꯈꯨꯔꯥꯅ ꯄꯥꯝꯕ ꯁꯦꯜ ꯀꯌꯥꯅꯣ ꯅꯆꯥ ꯄꯤꯖꯒꯦ꯫ ꯅꯆꯥꯅꯨꯄꯤꯗꯣ ꯑꯩꯉꯣꯟꯗ ꯄꯤꯔꯣ꯫" ꯆꯤꯡꯂꯦꯟꯗꯨ ꯉꯥꯏꯍꯥꯛ ꯇꯨꯃꯤꯟꯅ ꯂꯩ, ꯑꯗꯨꯒ ꯅꯣꯛꯇꯨꯅ, "ꯊꯥꯖꯔꯒ ꯂꯣꯏꯔꯦ ꯀꯩꯅꯣ꯫ ꯑꯗꯨꯕꯨ ꯈꯥꯕ, ꯅꯪ ꯁꯦꯜꯗꯤ ꯈꯔ ꯌꯥꯝꯅ ꯄꯤꯕ ꯇꯥꯔꯦꯅꯦꯀꯣ꯫" "ꯄꯤꯖꯒꯦ, ꯄꯤꯖꯒꯦ꯫ ꯈꯨꯔꯥꯅ ꯄꯤꯌꯨ ꯍꯥꯏꯕ ꯁꯦꯜꯗꯨꯃ ꯄꯤꯖꯒꯦ꯫ ꯑꯗꯨ ꯈꯨꯔꯥ, ꯅꯆꯥꯅ ꯈꯨꯔꯥ ꯀꯧꯕꯒꯤ ꯃꯍꯨꯠ ꯏꯀꯨꯕꯣꯛ ꯑꯣꯏꯅ ꯀꯧꯖꯔꯒꯦ꯫ ꯀꯔꯤ ꯀꯥꯏꯒꯦ?" "ꯍꯥ? ꯏꯀꯨꯕꯣꯛ ꯀꯧꯒꯦꯕ? ꯀꯧ, ꯀꯧ꯫ ꯀꯔꯤꯝꯇ ꯀꯥꯏꯗꯦ, ꯀꯧ꯫" ꯑꯅꯤꯗꯨꯒꯤ ꯋꯥꯔꯤꯗꯨ ꯇꯥꯕꯗ ꯇꯣꯂꯨꯃꯨꯗꯨ ꯃꯗꯣꯝ ꯑꯁꯨꯝꯅ ꯈꯟꯖꯩ, "ꯀꯔꯝꯕ ꯃꯄꯥꯅꯣ ꯁꯤꯕꯣ? ꯅꯨꯄꯤ ꯆꯣꯞꯈ꯭ꯔꯕ ꯅꯨꯄꯥꯁꯤꯗ ꯃꯆꯥꯅꯨꯄꯤ ꯊꯥꯖꯒꯦ ꯈꯜꯂꯤꯁꯤꯕꯣ? ꯍꯧꯖꯤꯛ ꯑꯩꯅ ꯑꯅꯤꯃꯛ ꯃꯩꯅꯨꯡꯁꯤꯗ ꯀꯥꯎꯁꯤꯜꯂꯒ ꯍꯥꯠꯅꯤꯀꯣ꯫ ꯃꯤꯁꯨ ꯀꯅꯥꯝ ꯂꯩꯇꯦ, ꯑꯩꯅ ꯍꯥꯠꯄꯅꯦꯁꯨ ꯈꯪꯂꯣꯏ꯫ ꯌꯨ ꯉꯥꯎꯕꯗ ꯁꯣꯏꯕꯗꯒꯤ ꯇꯨꯁꯤꯟꯕꯗ ꯇꯧꯔꯤꯅꯦꯅ ꯍꯥꯏꯖꯤꯟꯅꯔꯒ ꯂꯣꯏꯔꯦ꯫" ꯈꯥꯕꯅ, "ꯍꯩ, ꯇꯣꯂꯝꯃꯨ ꯍꯥꯏꯕ ꯍꯨꯏ, ꯀꯩꯅꯣ ꯅꯪꯅ ꯑꯩꯉꯣꯟꯗ ꯅꯃꯤꯠꯀ ꯈꯥꯅ ꯌꯦꯡꯉꯤꯗꯣ?" "ꯅꯠꯇꯦ, ꯅꯠꯇꯦ, ꯑꯉꯝꯕꯅ ꯂꯥꯟꯅ ꯈꯜꯂꯤ꯫ ꯑꯩꯒꯤꯁꯦ ꯃꯤꯠ ꯈꯥꯅ ꯌꯦꯡꯕ ꯅꯠꯇꯦ꯫ ꯑꯩꯒꯤꯁꯦ ꯌꯥꯝ ꯅꯨꯡꯁꯤꯅ ꯌꯦꯡꯂꯤꯅꯦ ꯅꯣꯏ ꯅꯀꯨ ꯅꯃꯥꯡ ꯑꯅꯤꯒꯤ ꯃꯇꯧꯗꯨꯗ꯫" "ꯑꯣ, ꯑꯗꯨ ꯑꯣꯏꯔꯗꯤ ꯐꯩ꯫ ꯃꯁꯤꯒꯤ ꯑꯩꯒꯤ ꯇꯣꯂꯝꯃꯨ ꯍꯥꯏꯕ ꯍꯨꯏꯁꯦ ꯑꯩꯅ ꯍꯥꯏꯕ ꯈ꯭ꯋꯥꯏꯗꯒꯤ ꯏꯟꯕ ꯍꯨꯏꯅꯤ꯫ ꯑꯗꯨꯅꯕꯨ ꯃꯌꯥꯝ ꯃꯔꯛꯇꯒꯤ ꯑꯩꯅ ꯃꯥꯕꯨ ꯈ꯭ꯋꯥꯏꯗꯒꯤ ꯂꯨꯅ ꯆꯥꯟꯅ ꯇꯧꯔꯤꯕꯅꯤ꯫ ꯍꯨꯏ ꯑꯩꯅ ꯅꯣꯡꯃ ꯆꯤꯛꯄꯗ ꯅꯪ ꯁꯤꯕ ꯁꯣꯏꯔꯣꯏ ꯅꯪ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ꯫ ꯊꯥꯗꯣꯏꯁꯅꯥꯗꯨ ꯃꯨꯔꯨꯝ ꯃꯨꯔꯨꯝ ꯁꯣꯜꯂꯒ ꯂꯝꯄꯥꯛꯇ ꯐꯝꯂꯤ, ꯑꯃꯨꯛꯁꯨ ꯋꯥꯟꯊ ꯋꯥꯟꯊ ꯅꯣꯛꯂꯤ꯫ ꯑꯉꯥꯡ ꯑꯃꯅ, "ꯇꯨ, ꯑꯥꯗ ꯏꯆꯦ ꯊꯥꯗꯣꯏꯁꯅꯥꯁꯦ ꯂꯩꯔꯦ, ꯃꯥ ꯀꯧꯁꯤꯜꯂꯒ ꯑꯃꯥꯡꯕꯤ ꯁꯥꯟꯅꯁꯤꯔꯥ?" ꯑꯉꯥꯡ ꯑꯃꯅ, "ꯍꯣꯏ ꯌꯥꯏꯅꯦ, ꯃꯥ ꯃꯥꯡꯍꯟꯁꯤꯀꯣ꯫" "ꯍꯣꯏ, ꯃꯥꯡꯍꯟꯁꯤ, ꯂꯥꯛꯑꯣ, ꯃꯥ ꯀꯧꯔꯨꯁꯤ꯫" ꯑꯁꯤ ꯍꯥꯏꯗꯨꯅ ꯑꯉꯥꯡꯁꯤꯡꯗꯨ ꯆꯦꯟꯁꯤꯜꯂꯛꯇꯨꯅ, "ꯏꯆꯦ ꯊꯥꯗꯣꯏꯁꯅꯥ, ꯂꯥꯛꯑꯣ ꯁꯥꯟꯅꯁꯤ꯫" "ꯍꯥ? ꯌꯥꯏꯌꯦ꯫" ꯑꯁꯤ ꯍꯥꯏꯅ ꯊꯥꯗꯣꯏꯁꯅꯥ ꯋꯥꯈꯜ ꯁꯣꯏꯕꯒꯤ ꯍꯧꯅꯕꯤ ꯃꯥ ꯃꯁꯥꯁꯤ ꯃꯄꯨꯡ ꯃꯔꯩ ꯐꯥꯔꯕꯤ ꯂꯩꯁꯥꯕꯤ ꯑꯃꯅꯤ ꯀꯥꯎꯕ ꯃꯈꯩ ꯑꯉꯥꯡꯁꯤꯡꯗꯨꯒ ꯆꯦꯟ ꯆꯣꯡꯗꯨꯅ ꯁꯥꯟꯅꯔꯤ꯫ ꯃꯥꯒꯤ ꯃꯇꯧ ꯎꯕꯗ ꯂꯝꯕꯤꯗ ꯆꯠꯄ ꯃꯤꯁꯤꯡ ꯑꯗꯨ ꯃꯉꯣꯟꯗ ꯌꯦꯡ ꯌꯦꯡꯗꯨꯅ ꯅꯣꯛꯂꯒ ꯆꯠꯅꯔꯤ꯫ ꯁꯥꯟꯅꯔꯤꯕ ꯑꯉꯥꯡ ꯑꯃꯒꯤ ꯃꯃꯥ ꯑꯃꯅ ꯄ꯭ꯔꯞ ꯆꯪꯁꯤꯜꯂꯛꯇꯨꯅ, "ꯍꯩ, ꯅꯪ ꯑꯉꯥꯎꯕꯤꯁꯤꯒ ꯌꯥꯝ ꯁꯥꯟꯅꯅꯤꯡꯕ꯭ꯔꯥ? ꯍꯥ? ꯑꯉꯥꯎꯕꯤꯁꯤꯒ ꯄꯨꯜꯂꯒ ꯅꯪꯁꯨ ꯑꯉꯥꯎꯕꯤ ꯑꯣꯏꯔꯒꯦ ꯍꯥꯏꯔꯤꯕ꯭ꯔꯣ?" "ꯏꯃꯥ, ꯑꯗꯨꯃꯥꯏꯅ ꯃꯤꯗ ꯍꯥꯏꯅꯨ, ꯐꯠꯇꯦ꯫" "ꯍꯩ, ꯅꯪꯅ ꯀꯔꯤ ꯈꯪꯉꯤ? ꯂꯥꯎ, ꯌꯨꯝꯗ ꯂꯥꯎ꯫ ꯃꯁꯤꯒꯤ ꯑꯉꯥꯎꯕꯤꯁꯦ, ꯃꯁꯤ ꯆꯨꯝꯅꯗ ꯉꯥꯎꯕ ꯅꯠꯇꯤꯌꯦ, ꯃꯤ ꯍꯥꯠꯄꯤ ꯑꯉꯥꯎꯕꯤꯅꯤ꯫" ꯊꯥꯗꯣꯏꯅ, "ꯑꯩ ꯃꯤ ꯍꯥꯠꯇꯦ꯫ ꯑꯩꯅ ꯃꯤ ꯍꯥꯠꯂꯗꯤ ꯅꯣꯏ ꯅꯄꯥꯅ ꯍꯥꯏꯕ꯭ꯔꯥ?" "ꯍꯦ, ꯑꯉꯥꯎꯕꯤ, ꯅꯪꯒꯨꯝꯕꯅ ꯑꯩꯒꯤ ꯏꯄꯥ ꯄꯟꯕ ꯌꯥꯕ꯭ꯔꯥ? ꯃꯁꯤ ꯑꯉꯥꯎꯕꯤꯁꯦ, ꯃꯁꯦ ꯃꯆꯤꯟꯁꯦ ꯌꯥꯝ ꯀꯜꯂꯤꯅꯦ ꯃꯁꯦ꯫ ꯍꯩ, ꯂꯥꯎ, ꯌꯨꯝꯗ ꯆꯠꯁꯤ꯫ ꯑꯉꯥꯎꯕꯤꯁꯤꯒ ꯁꯥꯟꯅꯗꯣꯏ ꯑꯣꯏꯔꯗꯤꯅꯦ, ꯅꯪ ꯁꯥꯟꯅꯕꯒ ꯌꯥꯎꯕ ꯌꯥꯔꯣꯏ꯫" ꯑꯁꯤ ꯍꯥꯏꯅ ꯃꯃꯥꯗꯨꯅ ꯃꯆꯥꯗꯨꯕꯨ ꯆꯤꯡꯗꯨꯅ ꯄꯨꯈꯤ꯫ ꯑꯁꯨꯝꯅ ꯊꯥꯗꯣꯏꯁꯅꯥꯗꯨ ꯑꯉꯥꯡꯁꯤꯡꯒ ꯁꯥꯟꯅꯔꯤꯉꯩ ꯂꯝꯄꯥꯛ ꯑꯗꯨꯗ ꯁꯝꯐꯥꯕꯤ ꯑꯃ ꯇꯥꯕꯗꯨ ꯊꯥꯗꯣꯏꯁꯅꯥꯅ ꯍꯦꯛ ꯎꯔꯝꯃꯤ꯫ "ꯑꯦ, ꯁꯝꯐꯥꯕꯤꯅꯤꯅꯦ, ꯁꯤꯗꯤ ꯑꯩꯒꯤ ꯑꯣꯏꯊꯣꯛꯀꯦ꯫ ꯑꯩ ꯌꯨꯝꯗ ꯍꯜꯂꯒꯦ, ꯅꯠꯇꯗꯤ ꯁꯝꯐꯥꯕꯤꯁꯦ ꯃꯣꯏꯅ ꯑꯃꯨꯛ ꯃꯨꯟꯈꯤꯕ ꯇꯥꯔꯦ ꯑꯩꯉꯣꯟꯗꯒꯤ꯫" ꯑꯁꯨꯝꯅ ꯊꯥꯗꯣꯏꯁꯅꯥꯗꯨ ꯃꯌꯨꯝꯗ ꯍꯜꯂꯛꯂꯝꯃꯤ꯫ ꯍꯜꯂꯛꯄꯒꯤ ꯂꯝꯕꯤꯗ ꯅꯨꯄꯥ ꯑꯃꯅ ꯃꯥꯕꯨ ꯀꯧꯔꯛꯂꯝꯃꯤ꯫ "ꯏꯆꯟ, ꯑꯝꯇ ꯉꯥꯏꯈꯣꯕ, ꯀꯩꯅꯣꯝꯇ ꯍꯪꯖꯒꯦ꯫" "ꯑꯦ, ꯀꯩꯅꯣ, ꯃꯅꯥꯒ ꯄꯪꯖꯥꯠꯂꯣ ꯁꯤꯕꯣ? ꯃꯤꯅ ꯀꯧ ꯀꯧꯅ ꯑꯗꯨꯝ ꯆꯠꯈꯤ ꯍꯥꯏ ꯋꯥꯅꯤ꯫" ꯃꯩꯔꯥꯕꯅ, "ꯅꯨꯄꯤꯁꯤꯗ ꯅꯠꯇ꯭ꯔꯗꯤ ꯃꯤ ꯑꯇꯣꯞꯄꯗ ꯍꯪꯕꯗꯤ ꯌꯥꯗ꯭ꯔꯣ? ꯅꯪ ꯑꯃꯀꯣ, ꯅꯨꯄꯤ ꯎꯕ ꯌꯥꯗꯕꯗꯧꯅ ꯍꯩꯅꯈꯤꯗ꯭ꯔꯦ ꯑꯣꯏꯕ꯫" ꯄꯥꯃꯦꯜꯅ, "ꯍꯩꯅꯔꯣꯏ ꯅꯪꯗꯤ, ꯀꯩ ꯅꯨꯄꯥꯅꯣ ꯈꯪꯗꯦ, ꯅꯨꯄꯤꯕꯨ ꯍꯩꯅꯗꯦ꯫ ꯏꯕꯣ ꯅꯪ ꯑꯃ ꯅꯨꯄꯤ ꯊꯤꯕ ꯈꯪꯗ ꯁꯤꯕ ꯇꯥꯔꯦ꯫" "ꯌꯥꯔꯦ, ꯌꯥꯔꯦ, ꯇꯥꯅꯤꯡꯗ꯭ꯔꯦ꯫ ꯂꯥꯛꯑꯣ, ꯑꯇꯣꯞꯄ ꯃꯤꯗ ꯍꯪꯁꯤ꯫" "ꯑꯇꯣꯞꯄ ꯃꯤꯗ ꯍꯪꯗꯣꯏꯗꯣ ꯃꯤꯁꯨ ꯑꯝꯇ ꯆꯠꯇꯅ꯫ ꯑꯩ ꯑꯃꯨꯛꯇꯒ ꯀꯧꯗꯨꯅ ꯍꯪꯒꯦ꯫ ꯏꯆꯟ, ꯏꯆꯟ, ꯑꯣ ꯏꯆꯟ!" ꯑꯁꯤ ꯍꯥꯏꯅ ꯄꯥꯃꯦꯜ ꯊꯥꯗꯣꯏꯁꯅꯥꯅ ꯆꯠꯂꯤꯕꯗꯨ ꯇꯥꯟꯅꯔꯛꯇꯨꯅ, "ꯑꯃꯨꯛꯇ ꯉꯥꯏꯕꯤꯈꯣ꯫" "ꯀꯩꯅꯣ ꯍꯥ?" ꯑꯁꯤ ꯍꯥꯏꯅ ꯊꯥꯗꯣꯏꯁꯅꯥ ꯁꯠ ꯑꯣꯟꯊꯣꯔꯛꯂꯝꯃꯤ꯫ ꯄꯥꯃꯦꯜ ꯊꯥꯗꯣꯏꯁꯅꯥꯒꯤ ꯃꯁꯛ ꯑꯗꯨ ꯎꯕꯗ, "ꯏ, ꯀꯔꯤ ꯈꯨꯐꯖꯅꯣ? ꯉꯥꯎꯋꯦ ꯁꯤꯗꯤ!" ꯂꯥꯞꯇꯛꯅ ꯂꯩꯍꯧꯕ ꯃꯩꯔꯥꯕꯁꯨ ꯊꯥꯗꯣꯏꯁꯅꯥ ꯃꯥꯒꯤ ꯏꯪꯅ ꯅꯤꯡꯊꯤꯖꯔꯕꯤ ꯃꯥꯏꯊꯣꯡ ꯑꯗꯨ ꯎꯔꯨꯕꯗ, ꯂꯝꯂꯥꯟꯕꯤ ꯀꯅꯥ ꯑꯃꯕꯨ ꯑꯄꯥꯝ ꯅꯨꯡꯁꯤ ꯐꯥꯎꯈꯤꯗ꯭ꯔꯕ ꯄꯥꯈꯪ ꯃꯥꯒꯤ ꯊꯃꯣꯏ ꯑꯗꯨꯕꯨ ꯊꯥꯗꯣꯏꯁꯅꯥ ꯃꯥꯅ ꯏꯔꯥꯏ ꯂꯥꯏꯅ ꯈꯨꯗꯨꯝ ꯆꯟꯁꯤꯟꯗꯨꯅ ꯄꯥꯈꯪ ꯃꯥꯒꯤ ꯊꯃꯣꯏ ꯂꯀꯥꯅꯨꯡꯗ ꯊꯥꯗꯣꯏꯁꯅꯥ ꯃꯥꯒꯤ ꯅꯨꯡꯁꯤ ꯃꯐꯝ ꯑꯃ ꯆꯥꯎꯅ ꯀꯟꯁꯤꯟꯈ꯭ꯔꯦ꯫ ꯁꯣꯝꯗ ꯄꯥꯃꯦꯜꯅ, "ꯏꯆꯟ, ꯀꯩꯅꯣ, ꯃꯤꯅ ꯀꯧꯔꯒ ꯁꯨꯝ ꯆꯠꯈ꯭ꯔꯤꯗꯨꯕꯨ ꯀꯔꯤꯒꯤꯅꯣ?" "ꯅꯪꯅ ꯀꯧꯔꯤꯗꯣ ꯑꯩꯉꯣꯟꯗꯔꯣ? ꯍꯦ, ꯑꯩꯒꯤ ꯃꯤꯡ ꯏꯆꯟ ꯀꯧꯗꯦ꯫ ꯑꯩꯒꯤ ꯃꯤꯡꯅꯦ ꯊꯥꯗꯣꯏꯁꯅꯥ ꯀꯧꯏ, ꯈꯪꯉꯕ?" ꯁꯤꯐꯥꯎ ꯈꯪꯗ ꯃꯥꯜꯂꯦ꯫ ꯃꯁꯤ ꯀꯣꯛꯇ ꯈꯤꯇꯪ ꯇꯧꯕ ꯅꯨꯄꯤ ꯑꯣꯏꯕ ꯖꯥꯠꯅꯤ꯫ "ꯋꯥꯔꯧꯕꯤꯅꯨ꯫ ꯃꯤꯡ ꯈꯪꯖꯗꯕꯒꯤ ꯏꯆꯟ ꯍꯥꯏꯅ ꯀꯧꯖꯕꯅꯤ꯫ ꯑꯗꯣ ꯑꯃꯥꯏꯕ ꯈꯦꯂꯦꯟ ꯍꯣꯏꯒꯤ ꯃꯌꯨꯝꯁꯤꯕꯨ ꯀꯗꯥꯏꯋꯥꯏꯗꯅꯣ ꯈꯪꯕꯤꯕ꯭ꯔꯣ?" ꯊꯥꯗꯣꯏꯁꯅꯥ ꯉꯥꯏꯍꯥꯛ ꯋꯥꯈꯜ ꯈꯟꯗꯨꯅ, "ꯑꯣ, ꯁꯤꯗꯒꯤꯅꯦ ꯆꯨꯝꯅ ꯁꯨꯝ ꯆꯠꯂꯦꯗꯅ, ꯑꯋꯥꯡ ꯄꯥꯡꯅ, ꯑꯗꯨꯒ ꯃꯅꯤꯡꯂꯣꯝꯗ ꯑꯃꯨꯛ ꯆꯠꯂꯣ, ꯑꯗꯨꯗꯩꯗꯤ ꯃꯈꯥꯔꯣꯝꯗ ꯑꯃꯨꯛ ꯊꯦꯛꯆꯜꯂꯦꯗꯅ, ꯑꯗꯨꯒ ꯃꯃꯥꯡꯂꯣꯝꯗ ꯑꯃꯨꯛ ꯂꯥꯛꯑꯣ, ꯑꯗꯨꯒ ꯃꯅꯤꯡꯂꯣꯝꯗ ꯑꯃꯨꯛ ꯆꯠꯂꯣ, ꯑꯗꯨꯒ ꯑꯋꯥꯡꯂꯣꯝꯗ꯫" ꯑꯁꯤ ꯍꯥꯏꯅ ꯃꯥꯒꯤ ꯊꯣꯛꯄ ꯃꯈꯨꯠꯋꯣ ꯃꯁꯥꯋꯣ ꯇꯧꯗꯨꯅ ꯂꯝꯕꯤ ꯇꯥꯛꯂꯤ꯫ ꯃꯩꯔꯥꯕ ꯂꯥꯞꯅ ꯊꯥꯗꯣꯏꯁꯅꯥꯒꯤ ꯃꯇꯧꯗꯨ ꯌꯦꯡꯖꯔꯒ ꯅꯣꯛꯐꯦꯠ ꯅꯣꯛꯐꯦꯠ ꯇꯧꯖꯩ꯫ ꯄꯥꯃꯦꯜꯗꯤ ꯊꯥꯗꯣꯏꯁꯅꯥꯒꯤ ꯂꯝꯕꯤ ꯈꯨꯇꯥꯛ ꯑꯗꯨꯗ ꯃꯀꯣꯛ ꯉꯥꯎꯔꯗꯨꯅ, "ꯏꯆꯜ, ꯅꯠꯇꯦ, ꯊꯥꯗꯣꯏꯁꯅꯥ, ꯌꯥꯔꯦ, ꯅꯪꯒꯤ ꯂꯝꯕꯤ ꯈꯨꯇꯥꯛꯇꯣ ꯂꯦꯞꯄꯨ, ꯑꯩ ꯊꯣꯛꯄ ꯑꯗꯨꯝ ꯊꯤꯔꯨꯔꯒꯦ꯫" "ꯍꯩꯃꯥ, ꯌꯥꯔꯗ꯭ꯔꯣ? ꯅꯣꯏ ꯊꯤꯕꯗ ꯋꯥꯔꯅꯤꯌꯦ, ꯑꯩ ꯇꯥꯛꯄꯤꯒꯦ꯫" "ꯌꯥꯔꯦ, ꯌꯥꯔꯦ, ꯑꯩ ꯑꯗꯨꯝ ꯊꯤꯖꯔꯨꯔꯒꯦ꯫ ꯑꯩ ꯆꯠꯂꯦ, ꯑꯩ ꯆꯠꯂꯦ꯫ ꯑꯁ, ꯑꯣꯟꯊꯣꯛꯄ ꯅꯨꯄꯤ ꯑꯃꯗꯤ ꯍꯪꯂꯨꯔꯦ꯫ ꯉꯥꯎ ꯃꯥꯜꯂꯤ ꯃꯁꯤ ꯅꯨꯄꯥꯁꯦ꯫" ꯑꯁꯤ ꯍꯥꯏꯅ ꯊꯥꯗꯣꯏꯁꯅꯥꯗꯨ ꯆꯠꯈꯤ꯫ ꯄꯥꯃꯦꯜꯁꯨ ꯃꯥꯒꯤ ꯃꯇꯥꯎ ꯃꯩꯔꯥꯕꯒꯤ ꯃꯅꯥꯛꯇ ꯆꯪꯂꯛꯂꯝꯃꯤ꯫ ꯃꯩꯔꯥꯕꯗꯤ ꯊꯥꯗꯣꯏꯁꯅꯥꯅ ꯆꯠꯈ꯭ꯔꯤꯕꯗꯨ ꯃꯃꯤꯠ ꯀꯨꯞꯅꯤ ꯀꯥꯎ ꯃꯈꯩ ꯌꯦꯡꯗꯨꯅ ꯂꯩꯍꯧꯏ꯫ ꯑꯁꯨꯝꯅ ꯊꯥꯗꯣꯏꯁꯅꯥꯅ ꯃꯌꯨꯝ ꯍꯜꯂꯛꯄꯗ ꯃꯃꯥꯒ ꯃꯄꯥꯒꯗꯨ ꯈꯠꯅꯗꯨꯅ ꯂꯩꯔꯝꯃꯤ꯫ ꯊꯥꯗꯣꯏꯁꯅꯥ ꯀꯤꯅ ꯂꯨꯝꯗꯨꯅ ꯌꯦꯡꯂꯤ꯫ "ꯃꯣꯏ ꯄꯥꯕ, ꯀꯔꯤꯅꯣ? ꯁꯦꯜꯗꯨ ꯄꯨꯕꯤꯈꯤꯅꯨ꯫ ꯁꯦꯜꯗꯣ ꯅꯨꯃꯤꯗꯥꯡꯒꯤ ꯆꯦꯡ ꯋꯥꯟꯅꯅꯕꯅꯤ꯫" "ꯍꯩ! ꯑꯩꯒꯤ ꯌꯨ ꯊꯛꯄꯕꯨꯗꯤ ꯅꯣꯏꯒꯤ ꯅꯊꯤꯕꯣꯡ ꯆꯥꯕꯗꯨꯅ ꯍꯦꯟꯅ ꯂꯨꯕ꯭ꯔꯥ? ꯆꯠꯊꯣꯛ ꯑꯁ꯭ꯋꯥꯏꯗ ꯊꯥꯖꯤꯜꯂꯛꯇꯅꯅꯦ꯫" "ꯃꯣꯏ ꯄꯥꯕ, ꯁꯦꯜꯗꯣ ꯊꯝꯕꯤꯔꯝꯃꯣ ꯍꯥꯏꯕꯅꯤ꯫ ꯀꯔꯤꯅꯣ ꯃꯣꯏ ꯄꯥꯕꯅ ꯈꯜꯂꯤꯕꯁꯤꯕꯣ? ꯃꯣꯏ ꯄꯥ, ꯁꯦꯜꯗꯣ ꯄꯨꯈꯤꯅꯣ꯫" "ꯃꯁꯤ ꯅꯨꯄꯤꯁꯤ, ꯃꯁꯤ!" ꯑꯁꯤ ꯍꯥꯏꯅ ꯊꯥꯖꯤꯜꯂꯤ꯫ "ꯈꯪꯕ꯭ꯔꯥ? ꯍꯥ? ꯀꯩ ꯀꯥꯟꯗꯕꯗ? ꯆꯥꯔꯁꯨ ꯌꯥꯕ, ꯆꯥꯗ꯭ꯔꯁꯨ ꯌꯥꯕ ꯆꯥ ꯈꯔꯒꯤꯗꯃꯛꯇ ꯅꯪꯅ ꯆꯒꯠ ꯆꯒꯠ ꯉꯥꯡꯉꯗꯅ꯫" ꯑꯁꯤ ꯍꯥꯏꯅ ꯆꯠꯈꯤ꯫ ꯊꯥꯗꯣꯏꯁꯅꯥ ꯃꯄꯥꯅ ꯏꯃꯨꯡꯗꯒꯤ ꯊꯣꯛꯂꯛꯄꯗꯨꯗ ꯀꯤꯅ ꯌꯦꯅꯈꯥꯔꯣꯝꯗ ꯆꯦꯟꯊꯣꯛꯇꯨꯅ ꯂꯣꯠꯂꯤ꯫ ꯑꯁꯨꯝꯅ ꯃꯄꯥꯅ ꯊꯣꯡꯒꯥꯜ ꯋꯥꯡꯃ ꯂꯥꯟꯈ꯭ꯔꯕꯗ ꯊꯥꯗꯣꯏꯁꯅꯥ ꯃꯃꯥꯒꯤ ꯃꯅꯥꯛꯇ ꯆꯪꯂꯛꯂꯝꯃꯤ꯫ ꯃꯃꯥꯗꯤ ꯀꯞꯇꯨꯅ ꯑꯗꯨꯃꯛ ꯂꯩꯔꯝꯃꯤ꯫ "ꯑꯣꯟꯊꯣꯛꯅꯁꯨ ꯐꯠꯈꯤꯗ꯭ꯔꯦꯗꯀꯣ ꯃꯣꯏ ꯄꯥꯕ ꯅꯪꯁꯦ꯫ ꯀꯔꯤꯒꯤꯅꯣ ꯅꯪꯅ ꯑꯁꯨꯛ ꯌꯥꯝꯅ ꯐꯠꯇ꯭ꯔꯤꯕꯁꯤꯕꯣ? ꯑꯩꯕꯨ ꯍꯧꯖꯤꯛꯄꯨ ꯀꯗꯥꯏꯗꯒꯤ ꯁꯦꯜꯅ ꯆꯦꯡ ꯋꯥꯟꯗꯨꯅ ꯏꯆꯥꯕꯨ ꯄꯤꯖꯒꯗꯧꯔꯤꯕꯅꯣ? ꯑꯩꯅ ꯇꯧꯗꯣꯏꯁꯤꯕꯨ ꯀꯔꯤꯅꯣ?" ꯇꯥꯟꯖꯥꯗꯨꯗ ꯊꯥꯗꯣꯏꯁꯅꯥ ꯇꯞꯅ ꯃꯃꯥꯒꯤ ꯃꯅꯥꯛꯇ ꯆꯪꯉꯛꯇꯨꯅ, "ꯏꯃꯥ!" ꯊꯣꯏꯅꯨ ꯀꯞꯂꯝꯕꯗꯨ ꯁꯠꯇꯣꯛꯇꯨꯅ, "ꯍꯩꯃꯥ, ꯅꯪ ꯍꯜꯂꯛꯂꯕ꯭ꯔꯣ?" "ꯏꯃꯥ, ꯑꯩ ꯆꯥꯛ ꯆꯥꯅꯤꯡꯗꯦ꯫ ꯑꯩ ꯆꯥꯛ ꯆꯥꯔꯣꯏꯌꯦ, ꯏꯃꯥ꯫" "ꯀꯔꯤꯒꯤ ꯆꯥꯔꯣꯏꯗꯧꯔꯤꯕ ꯏꯆꯥꯗꯤ?" "ꯈꯪꯗꯦ, ꯑꯗꯣ ꯑꯩ ꯆꯥꯛ ꯆꯥꯔꯣꯏ꯫ ꯑꯩ ꯆꯥꯛ ꯆꯥꯅꯤꯡꯗꯦ, ꯏꯃꯥ꯫" ꯑꯁꯤ ꯍꯥꯏꯔꯝꯂꯒ ꯊꯥꯗꯣꯏꯁꯅꯥ ꯇꯨꯃꯤꯟꯅ ꯃꯥꯒꯤ ꯀꯥꯗ ꯆꯪꯈꯤ꯫ ꯃꯃꯥꯁꯨ ꯈꯪꯏ, ꯃꯆꯥꯅ ꯆꯥꯛ ꯆꯥꯔꯣꯏ ꯍꯥꯏꯔꯤꯕꯗꯨ ꯃꯄꯥꯒ ꯃꯃꯥꯒ ꯈꯠꯅꯕꯗꯨ ꯇꯥꯔꯝꯂꯅꯤ ꯍꯥꯏꯕ꯫ ꯑꯁꯨꯝꯅ ꯅꯨꯃꯤꯗꯥꯡꯗꯨ ꯃꯃꯥ ꯃꯆꯥꯗꯨ ꯆꯔꯥ ꯍꯦꯜꯂꯝꯃꯤ꯫ ꯑꯗꯨꯕꯨ ꯃꯄꯥ ꯑꯣꯏꯔꯤꯕ ꯃꯥꯗꯤ ꯃꯥꯒꯤ ꯊꯛꯐꯝ ꯊꯣꯛꯄ ꯌꯨ ꯊꯛꯇꯨꯅ ꯉꯥꯎꯗꯨꯅ ꯂꯩꯔꯝꯃꯤ꯫ ꯃꯊꯪꯒꯤ ꯅꯨꯃꯤꯠꯅꯤ꯫ ꯊꯣꯏꯅꯨꯅ, "ꯏꯃꯥꯒꯤ ꯊꯥꯗꯣꯏ, ꯏꯃꯥꯅꯦ ꯊꯕꯛ ꯁꯨꯕ ꯆꯠꯂꯨꯈꯤꯒꯦ꯫ ꯌꯨꯝꯗꯒꯤ ꯃꯄꯥꯟ ꯊꯣꯛꯂꯝꯒꯅꯨꯀꯣ꯫" "ꯍꯣꯏ, ꯏꯃꯥ꯫" "ꯍꯩ, ꯍꯣꯏ ꯏꯃꯥ ꯍꯥꯏꯔꯒꯅꯦ, ꯅꯪꯒꯤ ꯂꯝꯕꯤ ꯁꯣꯔꯣꯛꯇ ꯀꯣꯏꯆꯠ ꯆꯠꯄꯗꯨꯗꯤ ꯏꯃꯥꯗꯤ ꯌꯥꯔꯣꯏꯀꯣ꯫ ꯍꯣꯔꯦꯟꯅꯦ, ꯏꯃꯥꯅ ꯈꯨꯠꯁꯨꯃꯟ ꯐꯪꯂꯛꯂꯒ ꯉꯥ ꯂꯩꯔꯛꯀꯦ, ꯉꯥ ꯆꯥꯁꯤꯀꯣ꯫ ꯉꯔꯥꯡꯁꯨ ꯆꯔꯥ ꯍꯦꯜꯂꯦ, ꯉꯁꯤ ꯑꯌꯨꯛꯁꯨ ꯑꯃꯨꯛ ꯊꯣꯡꯗ꯭ꯔꯦ꯫ ꯑꯗꯨꯅ ꯍꯣꯔꯦꯟꯗꯤ ꯏꯟꯁꯥꯡ ꯑꯍꯥꯎꯕ ꯑꯃ ꯆꯥꯊꯣꯛꯁꯤ꯫ ꯐꯔꯦ, ꯐꯔꯦ, ꯏꯃꯥ ꯑꯃꯨꯛ ꯆꯠꯂꯒꯦꯀꯣ, ꯌꯨꯝꯗ ꯅꯤꯡꯊꯤꯖꯅ ꯂꯩꯔꯝꯃꯨ꯫" ꯑꯁꯤ ꯍꯥꯏꯅ ꯆꯠꯈꯤ꯫ ꯃꯃꯥꯅ ꯍꯦꯛ ꯆꯠꯈ꯭ꯔꯕꯗ ꯊꯥꯗꯣꯏꯁꯅꯥ ꯃꯥꯅ ꯅꯍꯥꯟ ꯁꯥꯟꯅꯐꯝ ꯂꯝꯄꯥꯛꯇꯩ ꯈꯨꯜꯂꯛꯄ ꯁꯝꯐꯥꯕꯤꯗꯨ ꯃꯁꯝꯗ ꯐꯥꯖꯤꯟꯗꯨꯅ ꯁꯛꯌꯦꯡ ꯃꯤꯡꯁꯦꯜ ꯑꯗꯨꯗ ꯉꯥꯏꯍꯥꯛ ꯌꯦꯡꯉꯤ꯫ ꯑꯗꯨꯒ ꯃꯌꯨꯝꯗꯒꯤ ꯊꯣꯛꯂꯛꯂꯝꯃꯤ꯫ ꯃꯥꯅ ꯂꯝꯕꯤꯗ ꯁꯨꯝ ꯆꯠꯂꯤꯉꯩ ꯂꯩꯀꯥꯏꯒꯤ ꯃꯅꯝꯃ ꯊꯣꯛꯄ ꯃꯧ ꯑꯃꯅ ꯃꯥꯕꯨ ꯀꯧꯔꯛꯂꯝꯃꯤ꯫ "ꯍꯩ ꯊꯥꯗꯣꯏꯁꯅꯥ, ꯂꯥꯎꯅꯦ ꯅꯪꯕꯨ ꯁꯤꯗ꯫" "ꯑꯩꯔꯣ?" "ꯍꯣꯏ, ꯃꯥꯅꯤꯅꯦ, ꯅꯪꯅꯤꯅꯦ꯫ ꯀꯩꯅꯣ?" "ꯑꯩꯒꯤ ꯐꯤ ꯑꯃꯣꯠꯄ ꯈꯔ ꯂꯩꯌꯦ, ꯑꯗꯨ ꯁꯨꯔꯨ ꯂꯥꯎ꯫" "ꯁꯦꯜ ꯄꯤꯌꯨ ꯑꯗꯨꯏꯗꯤ꯫" "ꯍꯩꯃꯥ, ꯃꯁꯤꯗꯤ ꯌꯥꯝ ꯁꯤꯡꯅ ꯉꯥꯎꯏꯅꯦ꯫ ꯄꯤꯔꯣꯏ ꯍꯥꯏꯔꯣ? ꯑꯗꯨꯏꯗꯤ ꯆꯠꯂꯦ꯫" "ꯍꯥꯏ, ꯉꯥꯏꯈꯣ, ꯄꯤꯒꯦ ꯂꯥꯛꯑꯣ, ꯐꯤꯁꯤꯡꯗꯣ ꯑꯃꯨꯛꯇ ꯁꯨꯔꯨ ꯂꯥꯎ꯫" ꯑꯁꯤ ꯍꯥꯏꯅ ꯅꯨꯄꯤꯗꯨꯅ ꯊꯥꯗꯣꯏꯁꯅꯥꯕꯨ ꯐꯤ ꯃꯌꯥꯝ ꯑꯃ ꯁꯨꯍꯜꯂꯝꯃꯤ꯫ ꯐꯤꯗꯨ ꯁꯨꯕ ꯂꯣꯏꯕꯒ, "ꯏꯅꯝꯃ, ꯑꯩ ꯐꯤ ꯁꯨꯕ ꯂꯣꯏꯔꯦ, ꯑꯩꯒꯤ ꯁꯦꯜꯗꯨ ꯄꯤꯔꯣ, ꯑꯩ ꯆꯠꯂꯒꯦ꯫" "ꯍꯩꯃꯥ, ꯊꯥꯗꯣꯏꯁꯅꯥ, ꯑꯩꯅꯅꯦ ꯅꯪꯉꯣꯟꯗ ꯄꯤꯒꯦꯅ ꯊꯝꯕ ꯁꯦꯜꯗꯣ ꯅꯪ ꯇꯥ ꯊꯣꯡꯕꯅ ꯄꯨꯈ꯭ꯔ ꯃꯥꯜꯂꯦ, ꯂꯩꯔꯝꯗ꯭ꯔꯦ꯫ ꯑꯗꯨꯅ ꯀꯣꯟꯅ ꯃꯊꯪ ꯊꯕꯛ ꯁꯨꯕ ꯀꯥꯟꯗ ꯄꯨꯂꯞ ꯄꯤꯔꯒꯦ꯫" "ꯌꯥꯔꯦ, ꯌꯥꯔꯦ꯫ ꯑꯗꯨꯒ ꯃꯊꯪ ꯊꯕꯛ ꯁꯨꯕ ꯀꯥꯟꯗ ꯄꯤꯗ꯭ꯔꯗꯤ ꯌꯦꯡꯉꯨ ꯅꯪ꯫" "ꯄꯤꯅꯤ, ꯄꯤꯅꯤ꯫ ꯑꯗꯣ ꯊꯕꯛꯁꯨ ꯂꯣꯏꯔꯦ, ꯅꯌꯨꯝꯗ ꯆꯠꯂꯣꯀꯣ꯫" "ꯍꯣꯏ꯫" ꯑꯁꯤ ꯍꯥꯏꯅ ꯆꯠꯈꯤ꯫ ꯃꯥꯅ ꯆꯠꯈ꯭ꯔꯕꯗ, ꯐꯅꯗꯨꯝ ꯐꯔꯦ, ꯃꯁꯤꯒꯤ ꯑꯉꯥꯎꯕꯤꯁꯦ ꯀꯧ ꯀꯧꯗꯨꯅ ꯊꯕꯛ ꯁꯨꯍꯟꯒꯦ꯫ ꯁꯦꯜꯅ ꯀꯣꯟꯅ ꯄꯤꯒꯦꯅ ꯍꯥꯏꯖꯤꯜꯂꯒ ꯂꯣꯏꯔꯦ꯫" ꯑꯁꯨꯝꯅ ꯊꯥꯗꯣꯏꯁꯅꯥ ꯑꯗꯨ ꯅꯨꯄꯤꯗꯨꯒꯤ ꯃꯌꯨꯝꯗꯒꯤ ꯊꯣꯛꯂꯛꯂꯝꯃꯤ꯫ ꯃꯥꯅ ꯑꯁꯨꯝꯅ ꯆꯠꯂꯤꯕꯗꯨ ꯃꯈꯣꯏ ꯂꯩꯀꯥꯏ ꯉꯥꯎꯁꯤꯟꯅꯕ ꯅꯨꯄꯥ ꯈꯔꯅ ꯊꯥꯗꯣꯏꯁꯅꯥꯕꯨ ꯎꯔꯝꯃꯤ꯫ ꯅꯨꯄꯥ ꯑꯃꯅ, "ꯊꯥꯗꯣꯏꯁꯅꯥꯁꯦ ꯉꯥꯎꯖꯩ ꯍꯥꯏꯕꯒꯤ ꯋꯥꯅꯤ, ꯐꯗꯤ ꯐꯖꯩꯌꯦ꯫" ꯑꯃꯅ ꯑꯃꯨꯛ, "ꯑꯋꯣꯏꯕ ꯐꯖꯩꯌꯦ, ꯑꯗꯣ ꯄꯥꯎ ꯑꯃꯕꯨ ꯇꯥꯏꯅꯦ ꯑꯩꯗꯤ꯫" "ꯑꯦ, ꯀꯔꯤ ꯄꯥꯎꯅꯣ?" "ꯃꯅꯤꯡ ꯂꯩꯀꯥꯏꯒꯤ ꯁꯦꯟꯖꯥꯎ ꯄꯥꯏꯕ ꯁꯥꯃꯨꯒꯤ ꯃꯆꯥꯅꯨꯄꯥ ꯈꯥꯕꯅ ꯊꯥꯗꯣꯏꯁꯅꯥꯒꯤ ꯃꯄꯥꯗ ꯌꯨ ꯄꯤꯇꯛ ꯄꯤꯇꯛꯇꯅ ꯊꯥꯗꯣꯏꯁꯅꯥꯁꯦ ꯃꯉꯣꯟꯗ ꯄꯤꯅꯕ ꯀꯟꯅ ꯁꯤꯜꯂꯤ ꯍꯥꯏꯅꯦ꯫" "ꯑꯦ, ꯈꯥꯕ ꯍꯥꯏꯗꯤ ꯅꯨꯄꯤ ꯎꯕ ꯌꯥꯗꯕꯗꯨꯔꯣ?" "ꯍꯣꯏ, ꯍꯣꯏ, ꯅꯨꯄꯤ ꯎꯕ ꯌꯥꯗꯕꯗꯣ, ꯅꯨꯄꯤ ꯆꯣꯞꯄꯗꯣ꯫" "ꯑꯣ, ꯑꯗꯨꯗꯤ ꯃꯥꯒꯤ ꯃꯈꯨꯠꯇ ꯇꯥꯗ꯭ꯔꯤꯉꯩ ꯊꯥꯗꯣꯏꯁꯅꯥꯁꯦ ꯑꯩꯈꯣꯏ ꯑꯍꯨꯝꯒꯤ ꯑꯣꯏꯍꯧꯕꯗꯤ ꯀꯔꯤ ꯀꯥꯏ?" "ꯌꯥꯏꯅꯦ, ꯅꯪꯒꯤ ꯋꯥꯈꯜꯂꯣꯟꯗꯣ꯫ ꯑꯩꯈꯣꯏꯒꯤ ꯑꯄꯥꯝꯕ ꯄꯥꯡꯊꯣꯛꯄꯗ ꯀꯅꯥ ꯊꯤꯡꯕꯤꯅꯤ? ꯃꯄꯥ ꯍꯥꯏꯔꯦ, ꯌꯨ ꯉꯥꯎꯔꯒ ꯑꯗꯨꯝ ꯂꯩꯔꯦ꯫ ꯃꯃꯥ ꯑꯁꯣꯟꯕꯤꯗꯨꯅꯕꯨ ꯀꯔꯤ ꯇꯧꯕ ꯉꯝꯅꯤꯒꯦ? ꯀꯥꯟꯅꯗꯦ, ꯂꯥꯛꯑꯣ, ꯊꯥꯗꯣꯏꯁꯅꯥꯁꯦ ꯉꯁꯤꯗꯤ ꯑꯩꯈꯣꯏ ꯃꯌꯥꯝꯒꯤ ꯉꯥꯃꯨ ꯑꯣꯏꯊꯣꯛꯑꯁꯤ꯫" ꯑꯁꯤ ꯍꯥꯏꯅ ꯅꯨꯄꯥ ꯑꯍꯨꯝꯗꯨ ꯊꯥꯗꯣꯏꯁꯅꯥꯒꯤ ꯃꯅꯥꯛ ꯇꯝꯅ ꯆꯪꯂꯛꯇꯨꯅ ꯊꯥꯗꯣꯏꯁꯅꯥꯕꯨ ꯃꯈꯣꯏꯅ ꯀꯣꯏꯁꯤꯟꯗꯨꯅ ꯊꯝꯃꯤ, ꯑꯗꯨꯒ ꯌꯥꯝ ꯀꯔꯦꯝꯅꯅ ꯅꯨꯄꯥ ꯑꯃꯅ ꯃꯥꯕꯨ ꯀꯧꯔꯛꯂꯝꯃꯤ꯫ "ꯊꯥꯗꯣꯏ, ꯊꯥꯗꯣꯏꯁꯅꯥ, ꯐꯖꯩ ꯅꯪꯁꯦ꯫ ꯑꯉꯥꯎꯕꯤ ꯑꯣꯏꯔꯁꯨ ꯅꯪꯁꯦ ꯑꯩꯒꯤ ꯅꯨꯄꯤꯒ ꯑꯣꯏꯅꯤꯡꯉꯤ꯫ ꯑꯩꯈꯣꯏꯅꯤ ꯂꯨꯍꯣꯡꯉꯁꯤꯗꯅ, ꯍꯥ? ꯀꯩ ꯈꯜꯂꯤꯒꯦ?" ꯅꯨꯄꯥ ꯑꯃꯅ, "ꯑꯦ, ꯑꯩꯗꯤ ꯉꯁꯥꯏꯈꯩ ꯎꯗꯦ, ꯊꯥꯗꯣꯏꯁꯅꯥꯁꯤꯗꯤ ꯁꯝꯐꯥꯕꯤꯒ ꯌꯥꯝ ꯐꯥꯏꯅꯦ꯫ ꯌꯥꯝ ꯐꯖꯩꯀꯣ꯫" ꯊꯥꯗꯣꯏꯁꯅꯥ ꯀꯤꯅ ꯃꯁꯥꯗꯨ ꯇꯥꯁꯤꯟꯗꯨꯅ ꯂꯩ꯫ ꯅꯨꯄꯥ ꯑꯃꯅ, "ꯀꯩꯅꯣ ꯏꯇꯥꯎ, ꯑꯉꯥꯡꯁꯤꯗ ꯑꯗꯨꯃꯥꯏꯅ ꯍꯥꯏꯕꯤꯅꯨ꯫ ꯊꯥꯗꯣꯏꯁꯅꯥ, ꯅꯪꯕꯨ ꯀꯗꯥꯏ ꯆꯠꯂꯨꯏꯅꯣ?" ꯊꯥꯗꯣꯏꯁꯅꯥ ꯈꯨꯝꯗꯦ, ꯑꯗꯨꯃꯛ ꯇꯨꯃꯤꯟꯅ ꯂꯩ꯫ ꯅꯨꯄꯥ ꯑꯃꯅ, "ꯍꯩꯃꯥ, ꯅꯕꯨꯡꯅ ꯏꯆꯝ ꯆꯝꯅ ꯍꯪꯂꯒ ꯅꯪꯗꯤ ꯈꯨꯝꯗꯕꯒꯤ ꯇꯧꯏꯅ꯫ ꯊꯥꯗꯣꯏꯁꯅꯥ, ꯅꯪꯕꯨ ꯐꯅꯦꯛ ꯐꯤ ꯐꯖꯕꯒ ꯄꯥꯝꯗ꯭ꯔꯣ? ꯀꯩꯊꯦꯜ ꯆꯠꯂꯨꯁꯦ꯫ ꯅꯪꯒꯤ ꯐꯅꯦꯛ ꯐꯤ ꯂꯩꯕꯤꯒꯦ, ꯑꯗꯨꯒ ꯐꯖ ꯐꯖꯕ ꯁꯝꯐꯥꯕꯤꯁꯨ ꯂꯩꯕꯤꯒꯦ꯫" ꯅꯨꯄꯥ ꯑꯃꯅ, "ꯑꯩꯈꯣꯏꯒ ꯆꯠꯂꯗꯤ ꯅꯪꯅ ꯆꯥꯅꯤꯡꯕ ꯉꯥꯃꯣꯛꯀ ꯂꯣꯏ ꯂꯩꯕꯤꯗꯣꯏꯅꯤꯅꯦ꯫ ꯂꯥꯛꯑꯣ, ꯄꯪꯒꯅꯨꯅꯦ ꯅꯪꯕꯣ꯫ ꯂꯥꯛꯑꯣ, ꯁꯤ ꯂꯥꯛꯑꯣ ꯁꯤ꯫" ꯑꯁꯤ ꯍꯥꯏꯅ ꯅꯨꯄꯥ ꯑꯃꯅ ꯊꯥꯗꯣꯏꯁꯅꯥꯒꯤ ꯃꯈꯨꯠ ꯑꯗꯨ ꯄꯥꯏꯗꯨꯅ ꯆꯤꯡꯂꯝꯃꯤ꯫ ꯊꯥꯗꯣꯏꯁꯅꯥ ꯃꯈꯨꯠ ꯑꯗꯨ ꯀꯟꯊꯣꯛꯂꯒ ꯃꯅꯥꯛꯇ ꯇꯥꯔꯝꯕ ꯅꯨꯡꯗꯨꯝ ꯑꯃ ꯁꯠ ꯈꯨꯟꯒꯠꯇꯨꯅ ꯅꯨꯄꯥꯗꯨꯒꯤ ꯃꯀꯣꯛꯇ ꯁꯨꯔꯝꯃꯤ꯫ "ꯑꯁ, ꯑꯌꯣ! ꯑꯉꯥꯎꯕꯤꯅ ꯅꯨꯡꯅ ꯁꯨꯔꯛꯄꯁꯤꯁꯨ ꯅꯥꯏꯅꯦ꯫ ꯑꯁ!" ꯅꯨꯄꯥ ꯑꯃꯅ, "ꯃꯁꯤ ꯌꯦꯡꯉꯨꯅꯦ, ꯅꯨꯡꯁꯤꯗꯅ ꯑꯩꯈꯣꯏꯅ ꯂꯛꯅꯔꯒ ꯅꯨꯡꯅꯒ ꯁꯨꯏꯅꯦ ꯃꯁꯦ, ꯃꯁꯤ ꯑꯉꯥꯎꯕꯁꯦ꯫ ꯃꯁꯤ ꯐꯥꯔꯒ ꯄꯨꯁꯤ꯫ ꯍꯦ, ꯁꯣꯛꯂꯛꯀꯅꯨ! ꯑꯩꯉꯣꯟꯗ ꯁꯣꯛꯂꯛꯀꯅꯨ ꯍꯥꯏꯕꯅꯦ! ꯑꯩꯉꯣꯟꯗ ꯁꯣꯛꯂꯛꯀꯅꯨ!" ꯑꯁꯤ ꯍꯥꯏꯅ ꯃꯥꯅ ꯄꯥꯏꯔꯤꯕ ꯅꯨꯡ ꯑꯗꯨꯅ ꯃꯅꯥꯛꯇ ꯆꯪꯁꯤꯜꯂꯛꯄ ꯅꯨꯄꯥꯁꯤꯡꯗꯨꯗ ꯁꯨꯔꯝꯃꯤ꯫ "ꯑꯌꯣ! ꯃꯤꯒꯤ ꯅꯈꯥꯡꯗ ꯅꯨꯡꯁꯤꯅ ꯁꯨꯔꯩꯅꯦ!" ꯅꯨꯄꯥ ꯑꯃꯅ ꯑꯃꯨꯛ, "ꯑꯣꯏ, ꯃꯁꯤꯔꯦ! ꯃꯤꯠ ꯀꯥꯏꯔꯦ!" ꯅꯨꯄꯥ ꯑꯃꯅ ꯑꯃꯨꯛ, "ꯃꯁꯤ ꯑꯩ ꯇꯧꯒꯦ, ꯌꯦꯔꯥ, ꯑꯉꯥꯎꯕꯤ ꯃꯥꯒꯨꯝꯕꯅꯁꯨ꯫ ꯑꯦ, ꯍꯥꯏ, ꯑꯦ, ꯅꯥꯏꯅꯦ, ꯅꯨꯡꯁꯤꯅꯕꯨ ꯃꯤꯒꯤ ꯃꯥꯏꯁꯤ ꯁꯨꯔꯩꯅꯦ꯫ ꯑꯦ, ꯑꯌꯣ, ꯑꯌꯣ, ꯑꯌꯣ!" ꯑꯁꯨꯝꯅ ꯇꯧꯅꯔꯤꯕꯗꯨ ꯂꯩꯀꯥꯏꯒꯤ ꯃꯤꯋꯥ ꯉꯥꯡꯕ ꯄꯥꯝꯖꯕꯤ ꯅꯨꯄꯤ ꯈꯔꯅ ꯎꯔꯗꯨꯅ ꯆꯦꯟꯁꯤꯜꯂꯛꯇꯨꯅ, "ꯍꯥꯏ, ꯊꯥꯗꯣꯏꯁꯅꯥ ꯍꯥꯏꯕ꯭ꯔꯥ ꯀꯔꯤꯅꯣ, ꯑꯉꯥꯎꯕꯤꯁꯤꯅ ꯅꯨꯄꯥꯁꯤꯡꯁꯤ ꯍꯥꯠꯇꯧꯔꯦꯅꯦ!" ꯅꯨꯄꯤ ꯑꯃꯅ ꯑꯃꯨꯛ, "ꯍꯩ, ꯊꯥꯗꯣꯏꯁꯅꯥ, ꯇꯧꯅꯨꯅꯦ, ꯁꯤꯕ ꯇꯥꯔꯦ ꯅꯨꯄꯥꯁꯤꯡꯁꯦ꯫ ꯅꯨꯡꯗꯨ ꯊꯝꯃꯨꯅꯦ ꯅꯪꯕꯣ!" ꯑꯁꯤ ꯍꯥꯏꯅ ꯅꯨꯄꯤꯁꯤꯡ ꯑꯗꯨꯅ ꯊꯥꯗꯣꯏꯁꯅꯥꯗꯒꯤ ꯅꯨꯡ ꯑꯗꯨ ꯃꯨꯜꯂꯤ꯫ "ꯍꯥꯏ, ꯏꯕꯨꯡꯉꯣꯁꯥ, ꯅꯣꯏꯅ ꯀꯔꯤ ꯍꯥꯏꯔꯨꯔꯒꯦ ꯃꯥꯅ ꯑꯁꯨꯛ ꯌꯥꯝ ꯁꯥꯎꯔꯤꯁꯤꯕꯣ?" "ꯏꯇꯩꯃ, ꯑꯩꯈꯣꯏ ꯃꯉꯣꯟꯗ ꯀꯩꯁꯨ ꯍꯥꯏꯗꯦ꯫ ꯃꯥꯅ ꯁꯦꯜ ꯄꯤꯌꯨꯅ ꯅꯤꯔꯛꯄꯅꯤ꯫ ꯑꯗ ꯁꯦꯜ ꯌꯥꯎꯗꯦ ꯍꯥꯏꯔꯨꯕꯒꯤ ꯅꯨꯡꯅ ꯁꯨꯕꯋꯣ, ꯊꯣꯝꯕꯋꯣ ꯇꯧꯔꯛꯏꯁꯤꯅꯤ꯫" ꯊꯥꯗꯣꯏꯁꯅꯥ ꯄꯦꯍꯧ ꯄꯦꯍꯧ ꯇꯧꯅ, "ꯀꯩꯒꯤꯅꯣ ꯅꯣꯏꯅ ꯅꯆꯤꯟ ꯊꯤꯔꯤꯗꯤ? ꯑꯩꯅ ꯅꯣꯏꯗ ꯀꯔꯝ ꯀꯥꯟꯗ ꯁꯦꯜ ꯅꯤꯈꯤ ꯍꯥ?" "ꯑꯦ, ꯑꯩꯈꯣꯏꯗ ꯆꯤꯟ ꯊꯤꯕ ꯑꯃꯨꯛ ꯇꯥꯍꯜꯂꯦ꯫ ꯃꯥꯅ ꯍꯧꯖꯤꯛꯇ ꯁꯦꯜ ꯄꯤꯌꯨ ꯌꯥꯗꯕꯒꯤ ꯑꯩꯈꯣꯏꯗ ꯇꯧꯈ꯭ꯔꯤ ꯃꯌꯥꯝꯗꯣ ꯀꯥꯎꯔ ꯃꯥꯜꯂꯦ꯫" "ꯀꯥꯎꯔꯝꯃꯅꯤ, ꯃꯥꯗꯤ ꯉꯥꯎꯕꯅꯤꯅ꯫" ꯑꯁꯤ ꯍꯥꯏꯅ ꯅꯨꯄꯥ ꯑꯍꯨꯝꯗꯨ ꯃꯈꯣꯏꯅ ꯂꯥꯟꯗꯕ ꯁꯥꯗꯨꯅ ꯊꯥꯗꯣꯏꯁꯅꯥꯗ ꯃꯔꯥꯜ ꯄꯨꯝꯕ ꯁꯤꯖꯤꯜꯂꯤ꯫ ꯍꯥꯏꯔꯤꯈꯩꯁꯨ ꯄꯛꯆꯔꯦ ꯃꯤꯃꯥꯟꯅꯗ꯭ꯔꯕꯤ, ꯃꯤꯆꯪ ꯂꯩꯖꯗ꯭ꯔꯕꯤ ꯊꯥꯗꯣꯏꯁꯅꯥ ꯃꯥꯗꯤ꯫ ꯃꯃꯤꯠꯇꯒꯤ ꯃꯄꯤꯁꯨ ꯁꯤꯟꯊꯔꯤ, ꯅꯨꯄꯥ ꯑꯍꯨꯝ ꯑꯗꯨꯗꯁꯨ ꯃꯃꯤꯠ ꯑꯗꯨ ꯈꯥꯅ ꯌꯦꯡꯂꯤ꯫ ꯅꯨꯄꯤ ꯑꯃꯅ, "ꯇꯧꯗ ꯇꯧꯔꯝꯅꯤꯌꯦ ꯃꯁꯤꯒꯤ ꯑꯉꯥꯎꯕꯤꯁꯦ꯫ ꯃꯁꯦ ꯁꯦꯜ ꯌꯥꯝ ꯆꯣꯞꯄꯅꯦ ꯃꯁꯦ꯫ ꯃꯣꯏ ꯃꯃꯥꯗꯨꯁꯨ ꯃꯆꯥ ꯑꯉꯥꯎꯕꯤꯁꯦ ꯃꯌꯨꯝ ꯐꯥꯖꯤꯜꯂꯒ ꯊꯝꯕ ꯌꯥꯗ꯭ꯔꯥ ꯈꯪꯗꯦꯅꯦ꯫ ꯁꯣꯔꯣꯛ ꯂꯝꯖꯥꯎꯁꯤꯗ ꯀꯣꯏꯊꯥ ꯍꯦꯛ ꯊꯥꯗꯣꯛꯂꯗꯅ꯫ ꯑꯗꯨꯅꯤ ꯍꯥꯏꯁꯦ, ꯉꯥꯎꯔꯦ ꯍꯥꯏꯔꯗꯤ ꯈꯔꯁꯨ ꯁꯦꯟꯅꯕ ꯌꯥꯏ ꯍꯥꯏꯕꯅꯤꯗ꯫ ꯅꯠꯇꯦ, ꯁꯤꯕꯨ ꯍꯧꯅꯔꯤꯕ꯭ꯔꯥ ꯍꯥꯏꯕꯅꯤ꯫ ꯁꯦꯜ ꯄꯤꯌꯨ ꯌꯥꯗꯦꯅꯕꯨ ꯃꯤꯕꯨ ꯍꯦꯛꯇ ꯏꯍꯤꯡ ꯅꯥꯍꯤꯡ ꯁꯥꯈꯩ ꯐꯨꯏꯌꯦꯃꯤ꯫ ꯃꯁꯤ ꯑꯉꯥꯎꯕꯤꯁꯦ ꯃꯇꯨꯡ ꯃꯅꯥꯎ ꯇꯧꯗꯅꯕ ꯌꯥꯗꯦ ꯍꯥꯏꯕ ꯑꯃ ꯈꯪꯍꯟꯕ ꯐꯩ꯫" ꯅꯨꯄꯤ ꯑꯃꯅ, "ꯍꯦ ꯉꯥꯎꯕꯤ, ꯅꯕꯨꯡꯁꯤꯡꯁꯤꯗ ꯂꯥꯜꯂꯦ ꯍꯥꯏꯌꯨ꯫" ꯑꯁꯤ ꯍꯥꯏꯅ ꯅꯨꯄꯤꯗꯨꯅ ꯊꯥꯗꯣꯏꯁꯅꯥꯒꯤ ꯃꯉꯛꯁꯝꯗꯨ ꯄꯥꯏꯗꯨꯅ ꯅꯨꯄꯥ ꯑꯍꯨꯝꯗꯨꯒꯤ ꯃꯃꯥꯡꯗ ꯏꯟꯁꯤꯜꯂꯤ꯫ ꯑꯁꯨꯝꯅ ꯍꯦꯛ ꯇꯧꯔꯨꯕꯗ ꯊꯥꯗꯣꯏꯁꯅꯥ ꯃꯥꯅ ꯄꯥꯝꯅ ꯐꯥꯖꯔꯤꯕ ꯁꯝꯐꯥꯕꯤꯗꯨ ꯂꯩꯃꯥꯏꯗ ꯇꯥꯈꯤ꯫ ꯊꯥꯗꯣꯏꯁꯅꯥꯅ ꯈꯨꯟꯒꯦ ꯇꯧꯕꯗ ꯃꯥꯒꯤ ꯁꯝꯐꯥꯕꯤꯗꯨ ꯅꯨꯄꯥ ꯑꯃꯅ ꯅꯦꯠꯁꯤꯟꯗꯨꯅ ꯇꯦꯛꯂꯝꯃꯤ꯫ ꯅꯨꯄꯤ ꯑꯃꯅ, "ꯍꯩ, ꯂꯥꯜꯂꯦ ꯍꯥꯏꯅ ꯌꯥꯝ ꯊꯨꯅ ꯍꯥꯏꯌꯨ꯫ "ꯑꯩ ꯂꯥꯟꯗꯦ, ꯑꯩ ꯂꯥꯟꯗꯤꯌꯦ, ꯑꯩ ꯂꯥꯜꯂꯦ ꯍꯥꯏꯔꯣꯏ, ꯑꯩ ꯂꯥꯟꯗꯦ꯫" ꯃꯁꯤ ꯑꯉꯥꯎꯕꯤꯁꯤ ꯃꯁꯤ ꯑꯅꯝ ꯌꯥꯝ ꯀꯜꯂꯤꯅꯦ꯫ ꯅꯪ ꯍꯥꯏꯒꯦꯔꯥ ꯍꯥꯏꯔꯣꯏꯔꯥ? ꯍꯥ? ꯍꯦ, ꯌꯥꯝ ꯊꯨꯅ ꯂꯥꯜꯂꯦ ꯍꯥꯏꯌꯨꯗꯤ ꯍꯥꯏꯌꯨꯗꯅ꯫ ꯑꯁꯤ ꯍꯥꯏꯅ ꯅꯨꯄꯤꯗꯨꯅ ꯊꯥꯗꯣꯏꯁꯅꯥꯕꯨ ꯃꯉꯛꯁꯝ ꯄꯥꯏꯗꯨꯅ ꯅꯨꯄꯥ ꯑꯍꯨꯝꯗꯨꯒꯤ ꯃꯈꯣꯡ ꯃꯌꯥꯗ ꯏꯟꯁꯤꯜꯂꯝꯃꯤ꯫ ꯃꯤꯀꯨꯞ ꯑꯗꯨꯃꯛꯇꯗꯅꯤ ꯀꯅꯥꯒꯨꯝꯕ ꯑꯃꯅ ꯊꯥꯗꯣꯏꯁꯅꯥꯒꯤ ꯃꯉꯛꯁꯝ ꯄꯥꯏꯔꯤꯕ ꯅꯨꯄꯤꯗꯨꯒꯤ ꯃꯈꯨꯠ ꯑꯗꯨ ꯇꯥꯞ ꯍꯥꯏꯔꯒ ꯀꯟꯊꯣꯛꯏ꯫ ꯑꯗꯨꯒ ꯊꯥꯗꯣꯏꯁꯅꯥꯕꯨ ꯅꯨꯡꯁꯤꯅ ꯍꯧꯒꯠꯄꯤꯗꯨꯅ ꯁꯥꯎꯅ ꯂꯩꯔꯤꯕ ꯃꯤꯑꯣꯏꯁꯤꯡ ꯑꯗꯨ ꯌꯦꯡꯗꯨꯅ ꯃꯩꯔꯥꯕꯅ ꯑꯁꯨꯝꯅ ꯍꯥꯏꯔꯛꯂꯝꯃꯤ, "ꯅꯣꯏꯅ ꯇꯧꯔꯤꯁꯤ ꯀꯩꯅꯣ? ꯅꯣꯏꯅ ꯇꯧꯔꯤꯁꯤ ꯍꯧꯅꯕ꯭ꯔꯣ?" "ꯍꯩ, ꯏꯕꯨꯡꯉꯣ, ꯅꯪꯕꯨ ꯀꯅꯥꯅꯣ ꯍꯥ? ꯑꯩꯈꯣꯏꯅ ꯇꯧꯔꯤꯁꯦ ꯑꯅꯝ ꯀꯟꯕꯤ ꯑꯉꯥꯎꯕꯤꯁꯦ ꯃꯁꯥꯒꯤ ꯃꯔꯥꯜ ꯌꯥꯖꯅꯕ ꯂꯥꯜꯂꯦ ꯍꯥꯏꯍꯟꯒꯦ ꯇꯧꯔꯤꯕꯅꯤ꯫ ꯃꯁꯦ ꯑꯉꯥꯎꯕꯤꯅꯦ꯫" "ꯑꯉꯥꯎꯕꯤꯅꯦꯗꯤ ꯍꯥꯏ, ꯑꯗꯨꯒ ꯀꯔꯤꯒꯤ ꯅꯣꯏꯅ ꯑꯉꯥꯎꯕꯤꯁꯤꯒ ꯃꯥꯟꯅꯔꯤꯕ? ꯉꯥꯎꯔꯤꯁꯦ ꯃꯥꯔꯣ ꯅꯠꯇ꯭ꯔꯒ ꯅꯣꯏꯔꯣ? ꯅꯣꯏꯒꯤꯁꯦ ꯑꯁꯣꯟꯕ ꯃꯤꯕꯨ ꯇꯨꯍꯠꯄꯤꯔꯒ ꯅꯣꯏ ꯅꯁꯥꯁꯦ ꯌꯥꯝꯅ ꯀꯜꯂꯦ ꯈꯟꯖꯔꯤꯔꯣ?" "ꯑꯉꯥꯎꯕꯤꯁꯤꯒꯤ ꯃꯤꯆꯪ ꯆꯪꯂꯤꯕ ꯅꯪꯕꯨ ꯀꯅꯥꯅꯣ? ꯍꯥꯏ, ꯁ꯭ꯋꯥꯏꯗ ꯑꯋꯥꯠ ꯑꯄꯥ ꯌꯥꯝ ꯁꯥꯅꯨ, ꯁꯣ, ꯁꯣ꯫" ꯅꯨꯄꯥ ꯑꯃꯅ ꯑꯃꯨꯛ, "ꯍꯣꯏ, ꯅꯪꯒꯤꯁꯦ ꯌꯥꯝ ꯐꯥꯎꯕꯒꯤ ꯋꯥꯔꯣ? ꯍꯥ? ꯅꯪ ꯀꯌꯥꯝ ꯐꯥꯎꯒꯦ?" ꯑꯁꯤ ꯍꯥꯏꯅ ꯊꯥꯗꯣꯏꯁꯅꯥꯗ ꯀꯔꯟ ꯇꯥꯕ ꯌꯥꯎꯕ ꯅꯨꯄꯥ ꯑꯃꯅ ꯃꯩꯔꯥꯕꯒꯤ ꯃꯊꯕꯥꯛꯇ ꯏꯜꯂꯤ꯫ ꯈꯪꯍꯧꯗꯦ, ꯅꯨꯄꯥꯗꯨꯒꯤ ꯃꯈꯨꯠ ꯑꯗꯨ ꯃꯩꯔꯥꯕꯅ ꯇꯥꯞ ꯐꯥꯔꯒ ꯂꯩꯊꯦꯛꯏ꯫ "ꯑꯌꯣ, ꯑꯌꯣ, ꯑꯁ, ꯑꯩꯒꯤ ꯈꯨꯠꯁꯦ ꯑꯝꯇ ꯊꯥꯗꯣꯛꯄꯤꯌꯨ!" "ꯅꯔꯤꯜ ꯃꯇꯥꯗꯨꯒ ꯐꯥꯎꯕꯒꯁꯨ ꯆꯥꯔꯤꯕ, ꯍꯥ?" ꯑꯁꯤ ꯍꯥꯏꯅ ꯅꯨꯄꯥꯗꯨ ꯂꯥꯛꯇꯅ ꯏꯜꯂꯤ꯫ ꯑꯇꯣꯞꯄ ꯅꯨꯄꯥ ꯑꯅꯤꯗꯨ ꯃꯩꯔꯥꯕꯒꯤ ꯃꯅꯥꯛꯇ ꯆꯪꯂꯛꯇꯨꯅ, "ꯑꯉꯥꯎꯕꯤꯁꯤꯒꯤꯗꯃꯛ ꯄꯥꯝꯕꯣꯝ ꯇꯤꯡꯂꯤꯕ ꯀꯥꯏꯗꯨꯅꯤꯅꯦ ꯍꯥ? ꯑꯗꯨ ꯑꯣꯏꯔꯕꯗꯤ ꯅꯪ ꯂꯣꯏꯁꯤꯟꯕ ꯇꯥꯕꯅꯤ꯫" ꯑꯁꯤ ꯍꯥꯏꯅ ꯅꯨꯄꯥ ꯑꯅꯤꯗꯨꯅ ꯃꯩꯔꯥꯕꯗ ꯈꯨꯠ ꯊꯥꯕ ꯍꯧꯏ꯫ ꯈꯪꯍꯧꯗꯦ, ꯅꯨꯄꯥ ꯑꯅꯤꯃꯛ ꯃꯩꯔꯥꯕꯅ ꯌꯥꯝ ꯁꯥꯊꯤꯅ ꯐꯨꯔꯝꯃꯤ꯫ ꯃꯇꯧꯗꯨ ꯎꯕꯗ ꯊꯥꯗꯣꯏꯁꯅꯥ ꯍꯔꯥꯎꯅ ꯈꯨꯕꯥꯛ ꯈꯨꯗꯨꯅ ꯌꯦꯡꯖꯩ꯫ ꯅꯨꯄꯥ ꯑꯍꯨꯝꯗꯨ ꯃꯐꯝ ꯑꯗꯨ ꯊꯥꯗꯣꯛꯂꯝꯂꯒ ꯆꯦꯟꯈꯤ꯫ ꯂꯩꯔꯤꯕ ꯃꯈꯣꯏ ꯍꯩꯄꯥ ꯁꯥꯕꯤ ꯅꯨꯄꯤ ꯑꯅꯤ ꯑꯍꯨꯝꯗꯨꯗ ꯑꯣꯟꯁꯤꯟꯗꯨꯅ, "ꯏꯅꯦꯈꯣꯏ, ꯏꯇꯩꯃꯈꯣꯏ, ꯅꯣꯏꯁꯨ ꯃꯤꯅꯨꯡꯁꯤ ꯂꯩꯕ ꯈꯔ ꯇꯝꯃꯨ꯫ ꯊꯣꯛꯂꯤꯕ ꯊꯧꯗꯣꯛ ꯑꯃꯒꯤ ꯑꯆꯨꯝ ꯑꯔꯥꯟꯗꯤ ꯈꯪꯗꯅ, ꯅꯥꯀꯜ ꯑꯅꯤꯃꯛꯀꯤ ꯋꯥ ꯈꯪꯗꯅ ꯑꯗꯨꯒꯨꯝꯕ ꯊꯕꯛꯇꯣ, ꯃꯤꯆꯪ ꯁꯪꯒ ꯂꯩꯕꯒꯤ ꯊꯕꯛꯇꯣ ꯇꯧꯕꯤꯒꯅꯨ꯫ ꯃꯤꯒ ꯃꯤꯃꯥꯟꯅꯗꯦ ꯍꯥꯏꯅ ꯂꯥꯟꯖꯗ꯭ꯔꯕꯤ ꯃꯉꯣꯟꯗ ꯃꯔꯥꯜ ꯄꯪꯁꯤ ꯁꯤꯖꯤꯟꯕꯁꯨ ꯇꯧꯍꯩꯕ ꯊꯕꯛ ꯅꯠꯇꯦ꯫ ꯃꯇꯨꯡꯗꯗꯤ ꯑꯗꯨꯝꯅꯈꯛ ꯇꯧꯕꯤꯒꯅꯨ꯫" ꯑꯁꯤ ꯍꯥꯏꯅ ꯃꯩꯔꯥꯕ ꯊꯥꯗꯣꯏꯁꯅꯥꯗ ꯑꯣꯟꯁꯤꯟꯗꯨꯅ, "ꯊꯥꯗꯣꯏꯁꯅꯥ, ꯆꯠꯁꯤ ꯂꯥꯎ꯫ ꯑꯩ ꯅꯪꯕꯨ ꯌꯨꯝ ꯐꯥꯎ ꯊꯤꯜꯂꯝꯒꯦ꯫ ꯉꯁꯤ ꯍꯥꯏꯕ ꯅꯨꯃꯤꯠꯁꯤꯗꯒꯤ ꯅꯉꯣꯟꯗ ꯎꯁꯤꯠ ꯊꯑꯣꯏꯗꯅ ꯇꯧꯕ ꯃꯤ ꯑꯝꯇ ꯑꯩꯅ ꯂꯦꯝꯅ ꯊꯥꯔꯣꯏ꯫" ꯑꯁꯤ ꯍꯥꯏꯅ ꯊꯥꯗꯣꯏꯁꯅꯥꯕꯨ ꯄꯨꯗꯨꯅ ꯆꯠꯈ꯭ꯔꯦ꯫ ꯇꯁꯦꯡꯕꯗꯤ ꯃꯩꯔꯥꯕꯅ ꯊꯣꯛꯈꯤꯕ ꯊꯧꯗꯣꯛ ꯄꯨꯝꯕ ꯎꯍꯧꯔꯝꯃꯤ꯫ ꯑꯗꯨꯒ ꯃꯥꯅ ꯊꯥꯗꯣꯏꯁꯅꯥꯒꯤ ꯃꯅꯥꯛꯇ ꯆꯪꯒꯦ ꯇꯧꯕ ꯀꯥꯟꯗꯗꯤ ꯊꯥꯗꯣꯏꯁꯅꯥꯅ ꯅꯨꯄꯥꯁꯤꯡ ꯑꯗꯨ ꯐꯨꯕꯒꯤ ꯃꯇꯥꯡ ꯑꯣꯏꯕꯅ ꯃꯥꯅ ꯊꯑꯣꯏꯅ ꯌꯦꯡꯗꯨꯅ ꯂꯩꯊꯣꯛꯄꯅꯤ꯫ ꯑꯗꯨꯒ ꯅꯨꯄꯤ ꯈꯔ ꯂꯥꯛꯇꯨꯅ ꯊꯥꯗꯣꯏꯁꯅꯥꯒꯤ ꯃꯉꯛꯁꯝ ꯄꯥꯏꯗꯨꯅ ꯏꯟꯕꯗꯨ ꯎꯕꯗꯒꯤ ꯃꯩꯔꯥꯕꯅ ꯊꯥꯗꯣꯏꯁꯅꯥꯒꯤ ꯅꯥꯛꯇ ꯆꯪꯉꯛꯇꯨꯅ ꯃꯥꯕꯨ ꯀꯟꯕꯤꯕꯅꯤ꯫ ꯑꯁꯨꯝꯅ ꯂꯩꯍꯧꯔꯤꯕ ꯅꯨꯄꯤ ꯈꯔꯗꯨ ꯑꯁꯨꯝꯅ ꯍꯥꯏꯅꯍꯧꯏ, "ꯃꯁꯤꯒꯤ ꯑꯉꯥꯎꯕꯤꯁꯤꯗꯤ ꯁꯪꯒ ꯌꯥꯝ ꯆꯥꯎꯔꯝꯃꯤꯅꯦ꯫ ꯅꯨꯄꯥ ꯃꯁꯛ ꯐꯖꯕ, ꯃꯁꯥ ꯐꯕꯒ ꯌꯥꯝ ꯈꯪꯅꯔꯝꯃꯤ ꯍꯥꯏ ꯋꯥꯅꯤ꯫ ꯑꯗꯨꯅꯦ ꯍꯥꯏꯁꯦ, ꯁꯦꯜ ꯄꯥꯏꯕ ꯃꯤꯁꯨ ꯃꯥꯜꯂꯤ ꯃꯁꯛꯇꯣ꯫ ꯅꯠꯇꯦ, ꯑꯉꯥꯎꯕꯤꯁꯤꯒ ꯅꯨꯡꯁꯤꯅꯔꯤꯖꯥꯠꯂꯣ ꯅꯨꯄꯥꯗꯨꯒ? ꯃꯁꯤ ꯑꯉꯥꯎꯕꯤꯁꯤꯒꯤ ꯍꯥꯛꯇꯛꯇ ꯋꯥꯊꯣꯛ ꯌꯥꯝ ꯊꯣꯛꯀꯗꯧꯔꯤꯀꯣ, ꯃꯁꯤ ꯑꯉꯥꯎꯕꯤꯁꯦ꯫ ꯊꯣꯛꯇ꯭ꯔꯕꯗꯤ ꯀꯔꯤꯅꯣ? ꯉꯥꯎꯖꯩ ꯍꯥꯏꯕꯒꯤ ꯋꯥꯅꯤ꯫ ꯃꯁꯛꯇꯤ ꯍꯥꯏꯖꯤꯟꯗꯅ ꯐꯖꯔꯦ꯫ ꯃꯍꯥꯛꯊꯛ ꯃꯤ ꯁꯤꯕ ꯁꯣꯏꯗꯅ ꯌꯥꯎꯅꯕ ꯁꯣꯏꯔꯣꯏ꯫" ꯅꯨꯄꯤ ꯑꯃꯅ ꯑꯃꯨꯛ, "ꯀꯥꯟꯅꯗꯦ, ꯁꯤ ꯂꯥꯛꯑꯣ꯫ ꯍꯧꯖꯤꯛ ꯊꯣꯛꯈꯤꯕ ꯊꯧꯗꯣꯛꯁꯤꯡꯗꯣ ꯂꯩꯀꯥꯏꯗ ꯆꯠ ꯆꯠꯇꯨꯅ ꯄꯥꯎ ꯇꯝꯂꯒ ꯃꯤꯋꯥ ꯉꯥꯡꯉꯨꯁꯤ꯫" "ꯍꯣꯏ, ꯌꯥꯏꯌꯦ, ꯂꯥꯛꯑꯣ꯫ ꯑꯩꯗꯤ ꯉꯁꯥꯏꯗꯒꯤ ꯃꯤꯋꯥ ꯉꯥꯡꯅꯅꯤꯡ ꯂꯩꯔꯝꯃꯤꯅꯤ꯫ ꯃꯤ ꯂꯩꯇ꯭ꯔꯦꯗꯅ ꯃꯊꯥ ꯁꯥꯔꯝꯃꯤꯅꯤ꯫ ꯇꯥꯟ ꯌꯥꯝ ꯆꯥꯔꯦ, ꯂꯥꯎ ꯆꯠꯂꯁꯤ꯫" ꯑꯁꯨꯝꯅ ꯅꯨꯄꯤꯁꯤꯡ ꯑꯗꯨꯁꯨ ꯆꯠꯈꯤ꯫ ꯁꯣꯝꯗ ꯃꯩꯔꯥꯕꯅ ꯊꯥꯗꯣꯏꯁꯅꯥꯕꯨ ꯃꯌꯨꯝ ꯐꯥꯎꯕ ꯊꯤꯟꯕꯤꯔꯛꯄꯒꯤ ꯂꯝꯕꯤꯗꯅꯤ꯫ ꯃꯩꯔꯥꯕꯅ, "ꯊꯥꯗꯣꯏꯁꯅꯥ꯫" "ꯍꯥꯎ꯫" "ꯍꯧꯖꯤꯛꯀꯤ ꯅꯨꯄꯥꯁꯤꯡꯗꯣ ꯑꯗꯨꯝ ꯅꯉꯣꯟꯗ ꯀꯔꯟ ꯇꯥꯕ꯭ꯔꯣ?" "ꯅꯨꯡꯇꯤꯒꯤꯗꯤ ꯇꯥꯗꯦ, ꯃꯔꯛ ꯃꯔꯛꯇ ꯈꯛ ꯇꯥꯔꯛꯏ꯫" "ꯑꯗꯣ ꯃꯣꯏꯅ ꯉꯁꯥꯏ ꯅꯪꯒꯤ ꯈꯨꯠ ꯄꯥꯏꯔꯒ ꯆꯤꯡꯂꯤꯗꯣ ꯀꯩ ꯍꯥꯏꯅꯣ?" "ꯃꯣꯏꯒ ꯆꯠꯁꯦꯌꯦ ꯑꯩꯁꯦ, ꯑꯗ ꯑꯩꯅ ꯌꯥꯗꯕ ꯑꯗꯨꯒꯤ ꯆꯤꯡꯉꯤꯕ꯫" ꯃꯩꯔꯥꯕ ꯊꯥꯗꯣꯏꯁꯅꯥꯒꯤ ꯋꯥꯐꯝ ꯑꯗꯨꯗ ꯁꯥꯎꯅ ꯃꯈꯨꯠ ꯑꯗꯨ ꯈꯨꯗꯨꯝ ꯇꯥꯁꯤꯜꯂꯒ ꯈꯥꯡꯉꯤ꯫ ꯑꯗꯨꯒ ꯃꯊꯟꯇ ꯐꯥꯊꯖꯩ꯫ ꯊꯥꯗꯣꯏꯁꯅꯥꯗꯨ ꯌꯥꯝ ꯅꯨꯡꯉꯥꯏꯇꯅ ꯃꯈꯥ ꯇꯥꯔꯛꯂꯝꯃꯤ꯫ "ꯃꯣꯏꯅ ꯏꯟꯕꯗ ꯃꯤ ꯑꯩꯒꯤ ꯁꯝꯐꯥꯕꯤꯗꯣ ꯇꯥꯍꯧꯔꯦ꯫ ꯑꯩꯅ ꯈꯨꯟꯒꯠꯀꯦ ꯍꯦꯛ ꯇꯧꯕꯒ ꯃꯣꯏꯅ ꯅꯦꯠꯈꯥꯏꯗꯅꯅꯦ ꯇꯦꯛꯍꯧꯔꯦ꯫ ꯃꯤꯅ ꯅꯍꯥꯟꯗ ꯂꯝꯄꯥꯛꯇꯒꯤ ꯈꯨꯟꯖꯔꯛꯇ ꯉꯥꯏꯔꯤꯕꯅꯦꯕ꯫" "ꯏꯁ, ꯑꯗꯨꯒꯤꯕꯨ ꯀꯩꯝ ꯈꯜꯂꯨꯅꯨꯁꯤ꯫ ꯑꯗꯣ ꯑꯩꯈꯣꯏꯅꯤ ꯇꯤꯟꯅꯁꯤ ꯌꯥꯕ꯭ꯔꯣ?" "ꯍꯣꯏ, ꯍꯣꯏ, ꯌꯥꯏ꯫ ꯅꯪꯗꯤ ꯅꯕꯨꯛꯁꯦ ꯌꯥꯝ ꯐꯕ ꯃꯥꯜꯂꯦ꯫" "ꯐꯩ꯫ ꯑꯩꯗꯤ ꯄꯨꯛ ꯌꯥꯝ ꯐꯕꯅꯤ꯫ ꯉꯁꯤꯗꯒꯤ ꯅꯉꯣꯟꯗ ꯇꯥꯊꯤ ꯇꯣꯏꯅ ꯇꯧꯕ, ꯅꯉꯣꯟꯗ ꯂꯛꯅꯕ, ꯀꯔꯦꯝꯅ ꯃꯤ ꯈꯨꯗꯤꯡꯃꯛ ꯑꯩꯅ ꯂꯣꯏ ꯐꯨꯗꯗꯣꯏꯅꯤ꯫ ꯉꯁꯤꯗꯒꯤ ꯅꯪꯒꯤ ꯃꯃꯤ ꯑꯣꯏꯗꯨꯅ ꯅꯪꯒꯤ ꯈꯣꯡꯊꯥꯡ ꯈꯨꯗꯤꯡ ꯑꯩꯅ ꯁꯦꯟꯅꯔꯗꯧꯅꯤ꯫" "ꯍꯤ, ꯑꯗꯨꯗꯤ ꯅꯪ ꯑꯩꯒꯤ ꯇꯨꯡꯗ ꯑꯗꯨꯝ ꯆꯠꯂꯅꯤꯀꯣ? ꯅꯨꯡꯉꯥꯏꯖꯩ꯫ ꯑꯗꯣ ꯅꯪꯒꯤ ꯃꯤꯡ ꯀꯩ ꯀꯧꯒꯦ?" ꯑꯩꯒꯤꯔꯣ? ꯃꯩꯔꯥꯕ ꯀꯧꯏ꯫ ꯑꯗꯣ ꯑꯩꯅꯁꯨ ꯅꯉꯣꯟꯗꯒꯤ ꯍꯜꯂꯝꯒꯅꯤ꯫ ꯑꯗꯨꯅ ꯏꯕꯨꯡ ꯑꯣꯏꯅ ꯀꯧ꯫ ꯍꯣꯏ, ꯑꯗꯣ ꯏꯕꯨꯡ ꯅꯪ ꯆꯍꯤ ꯀꯌꯥ ꯁꯨꯔꯒꯦ? ꯑꯩꯗꯤ ꯆꯍꯤ 28 ꯆꯪꯉꯛꯏꯅꯦ꯫ ꯅꯪꯗꯤ? ꯑꯩꯗꯤ ꯆꯍꯤ, ꯑꯁꯤ ꯍꯥꯏꯅ ꯃꯈꯨꯠꯀꯗꯨ ꯁꯠ ꯁꯠ ꯊꯤꯛꯏ꯫ ꯑꯗꯨꯒ, "ꯑꯩꯗꯤ ꯆꯍꯤ 1 ꯆꯪꯉꯛꯏꯅꯦ, 1꯫" ꯑꯣ, ꯑꯗꯨꯗꯤ ꯅꯪꯒꯤ ꯆꯍꯤꯗꯨꯗꯤ ꯌꯥꯝ ꯌꯥꯝꯃꯦꯅ꯫ ꯑꯧ, ꯌꯥꯝꯂꯕꯅꯦ꯫ ꯑꯗꯣ ꯅꯪꯒꯤ ꯌꯨꯝ ꯌꯧꯔꯦ, ꯌꯨꯝꯗ ꯆꯪꯉꯣ꯫ ꯍꯣꯏ꯫ ꯑꯁꯤ ꯍꯥꯏꯅ ꯊꯥꯗꯣꯏꯁꯅꯥꯗꯨ ꯃꯌꯨꯝꯗ ꯆꯦꯟꯁꯤꯟꯈ꯭ꯔꯦ꯫ ꯑꯁꯨꯝꯅ ꯅꯨꯃꯤꯗꯥꯡ ꯋꯥꯏꯔꯝꯅꯤ꯫ ꯊꯣꯏꯅꯨ ꯉꯥ ꯑꯃ ꯂꯩꯗꯨꯅ ꯃꯌꯨꯝꯗ ꯍꯜꯂꯛꯂꯝꯃꯤ꯫ ꯏꯃꯥ, ꯉꯥ ꯊꯣꯡꯗꯣꯏꯔꯣ? ꯎꯝ, ꯊꯣꯡꯗꯣꯏꯅꯤ꯫ ꯀꯥꯟꯅꯗꯦ꯫ ꯆꯥꯛ ꯉꯟꯇꯥ ꯊꯣꯡꯂꯒꯅꯦ, ꯍꯥꯎꯅ ꯆꯥꯊꯣꯛꯁꯤ꯫ ꯍꯣꯏ, ꯏꯃꯥ꯫ ꯍꯥꯎꯅꯤꯀꯣ, ꯏꯃꯥ, ꯉꯥ ꯊꯣꯡꯕ ꯆꯥꯔꯗꯤ꯫ ꯑꯩꯗꯤ ꯄꯨꯛꯀꯁꯦ ꯂꯥꯝꯃꯟꯗꯅ ꯆꯈꯥꯎꯒ ꯇꯠꯀꯦ ꯇꯧꯔꯕꯅꯤ, ꯏꯃꯥ꯫ ꯂꯥꯛꯑꯣ, ꯂꯥꯛꯑꯣ, ꯑꯗꯨꯗꯤ꯫ ꯏꯆꯥ ꯆꯥꯛ ꯂꯥꯝꯕ ꯐꯅꯕ ꯏꯃꯥ ꯆꯥꯛ ꯊꯣꯡꯂꯒꯦ꯫ ꯑꯁꯤ ꯍꯥꯏꯅ ꯃꯃꯥ ꯃꯆꯥꯗꯨ ꯆꯥꯛ ꯊꯣꯡꯃꯤꯟꯅꯔꯤ꯫ ꯑꯁꯨꯝꯅ ꯉꯥꯏꯍꯥꯛꯀꯤ ꯃꯇꯨꯡ ꯆꯤꯡꯂꯦꯟ ꯁꯥꯎꯅ ꯃꯥꯒꯤ ꯅꯨꯄꯤꯕꯨ ꯀꯧ ꯀꯧꯗꯨꯅ ꯆꯪꯂꯛꯂꯝꯃꯤ꯫ ꯆꯤꯡꯂꯦꯟꯅ, "ꯍꯩ, ꯇꯥꯔꯤꯕ꯭ꯔꯥ? ꯇꯥꯔꯤꯕ꯭ꯔꯣ? ꯑꯩ ꯅꯨꯄꯤ!" "ꯃꯣꯏ ꯃꯄꯥ, ꯑꯩ ꯆꯥꯛꯈꯨꯝꯗ ꯂꯩꯌꯦ, ꯀꯩꯗꯧꯔꯒꯦ?" "ꯅꯆꯥꯅꯨꯄꯤ ꯑꯉꯥꯎꯕꯤꯗꯨꯗꯤ? ꯅꯪꯒꯤ ꯅꯆꯥꯅꯨꯄꯤ ꯑꯉꯥꯎꯕꯤꯗꯣ ꯃꯥ ꯀꯗꯥꯏ ꯂꯩ?" ꯑꯁꯤ ꯍꯥꯏꯅ ꯆꯥꯛꯈꯨꯝ ꯇꯝꯅ ꯆꯪꯂꯛꯂꯒ ꯊꯥꯗꯣꯏꯁꯅꯥꯗ ꯑꯣꯟꯁꯤꯟꯗꯨꯅ, "ꯃꯁꯤ ꯑꯉꯥꯎꯕꯤꯁꯤꯒꯤ ꯍꯥꯛꯇꯛꯇ ꯑꯩꯁꯦ ꯂꯩꯀꯥꯏ ꯊꯣꯛꯄ ꯉꯝꯗ꯭ꯔꯦ꯫ ꯃꯥꯅ ꯃꯔꯝ ꯑꯣꯏꯔꯒ ꯈꯠꯅ ꯆꯩꯅ ꯊꯣꯛꯑꯦꯅ ꯋꯥ ꯋꯥ ꯂꯥꯎꯅ ꯍꯧꯔꯦ꯫" "ꯀꯩꯅꯣ ꯍꯥꯏꯁꯤꯕꯣ? ꯃꯥꯒꯤ ꯊꯥꯗꯣꯏ, ꯅꯪꯅ ꯀꯔꯤ ꯇꯧꯔꯒꯦ ꯃꯤꯉꯣꯟꯗ?" ꯊꯥꯗꯣꯏꯁꯅꯥꯗꯤ ꯃꯄꯥꯒꯤ ꯃꯇꯧ ꯑꯗꯨꯗ ꯋꯥ ꯉꯥꯡꯕ ꯊꯣꯛꯇꯅ ꯀꯞꯂꯒ ꯂꯩ꯫ "ꯈꯨꯝꯃꯣ, ꯅꯪꯅ ꯀꯔꯤ ꯇꯧꯔꯒꯦ?" "ꯀꯗꯥꯏꯗꯒꯤ ꯈꯨꯝꯕ ꯉꯝꯂꯅꯤ ꯍꯥꯏꯒꯦ? ꯃꯁꯥꯅ ꯂꯥꯜꯂꯨꯔꯕꯅꯤꯅ꯫ ꯍꯦ, ꯑꯉꯥꯎꯕꯤ, ꯅꯪ ꯉꯥꯎꯔꯦ ꯍꯥꯏꯔꯗꯤ ꯌꯨꯝꯗ ꯑꯗꯨꯝ ꯂꯩꯕ ꯌꯥꯗ꯭ꯔꯣ? ꯀꯔꯤꯒꯤ ꯁꯣꯔꯣꯛ ꯂꯝꯖꯥꯎ ꯊꯣꯛꯏꯅꯣ? ꯃꯁꯤ ꯂꯝ ꯌꯥꯝ ꯍꯦꯜꯂꯤ꯫ ꯉꯁꯤꯗꯒꯤ ꯅꯪ ꯌꯨꯝꯒꯤ ꯃꯄꯥꯟ ꯊꯣꯛꯄ ꯌꯥꯔꯣꯏ꯫ ꯃꯁꯤ ꯃꯊꯤꯕꯣꯡ ꯆꯥꯛ ꯑꯝꯇ ꯄꯤꯖꯔꯨꯅꯨ꯫ ꯃꯥꯒꯤ ꯀꯥꯗ ꯁꯣ ꯂꯣꯟꯁꯤꯜꯂꯒ ꯊꯝꯒꯦ꯫ ꯃꯗꯨ ꯅꯠꯇ꯭ꯔꯕꯗꯤ ꯃꯥ ꯑꯩꯕꯨ ꯏꯀꯥꯏ ꯐꯤꯔꯣꯛ ꯑꯗꯨꯝ ꯈꯨꯝꯍꯟꯕ ꯇꯥꯔꯦ꯫" ꯑꯁꯤ ꯍꯥꯏꯅ ꯆꯤꯡꯂꯦꯟꯅ ꯊꯥꯗꯣꯏꯁꯅꯥꯕꯨ ꯃꯁꯥ ꯁꯥꯒꯟꯗꯨꯗ ꯆꯤꯡꯂꯒ ꯃꯥꯒꯤ ꯀꯥꯗ ꯊꯣꯡ ꯂꯣꯟꯁꯤꯟꯗꯨꯅ ꯊꯝꯃꯤ꯫ ꯊꯥꯗꯣꯏꯁꯅꯥꯗꯤ ꯀꯤꯕꯅ ꯀꯔꯤꯁꯨ ꯍꯥꯏꯕ ꯉꯝꯗ ꯃꯥꯒꯤ ꯐꯃꯥꯡ ꯑꯗꯨꯗ ꯇꯨꯃꯤꯟꯅ ꯇꯥꯁꯤꯟꯗꯨꯅ ꯀꯞꯂꯤ꯫ ꯆꯤꯡꯂꯦꯟꯅ, "ꯍꯩ, ꯇꯥꯕ꯭ꯔꯥ? ꯃꯁꯤꯒꯤ ꯑꯉꯥꯎꯕꯤꯁꯦ ꯀꯥꯁꯤꯗ ꯑꯗꯨꯃꯛ ꯊꯝꯃꯨ꯫ ꯊꯣꯡ ꯍꯦꯛ ꯍꯥꯡꯗꯣꯛꯂꯕ ꯑꯩꯕꯨ ꯐꯠꯇꯦ ꯍꯥꯏꯒꯅꯨ, ꯑꯗꯨꯒ ꯆꯥꯛꯁꯨ ꯄꯤꯖꯕ ꯌꯥꯔꯣꯏ꯫" ꯑꯁꯤ ꯍꯥꯏꯅ ꯆꯤꯡꯂꯦꯟ ꯑꯗꯨ ꯁꯥꯎꯅ ꯊꯣꯛꯈꯤꯔꯝꯃꯤ꯫ ꯑꯗꯨꯝꯅ ꯉꯥꯏꯍꯥꯛꯀꯤ ꯃꯇꯨꯡ ꯊꯣꯏꯅꯨꯁꯨ ꯆꯥꯛ ꯑꯗꯨ ꯂꯣꯏꯗꯨꯅ ꯃꯄꯨꯔꯣꯏꯕꯒꯤ ꯆꯥꯛ ꯑꯗꯨ ꯊꯤꯔꯒ ꯀꯨꯞꯁꯤꯜꯂꯝꯃꯤ꯫ ꯑꯗꯨꯒ ꯆꯥꯛ ꯄꯨꯈꯝ ꯑꯃ ꯄꯥꯏꯗꯨꯅ ꯃꯆꯥꯅꯨꯄꯤꯒꯤ ꯀꯥꯗ ꯆꯪꯂꯛꯂꯝꯃꯤ꯫ ꯊꯣꯡ ꯍꯥꯡꯕꯒꯤ ꯃꯈꯣꯜ ꯇꯥꯕꯗ ꯊꯥꯗꯣꯏꯁꯅꯥ ꯀꯤꯅ ꯍꯧꯒꯠꯂꯛꯇꯨꯅ ꯀꯥꯆꯤꯟ ꯑꯃꯗ ꯇꯥꯁꯤꯟꯗꯨꯅ ꯂꯣꯠꯂꯤ꯫ "ꯏꯃꯥꯒꯤ ꯊꯥꯗꯣꯏ, ꯏꯃꯥꯅꯤꯅꯦ ꯅꯪꯕꯣ꯫ ꯏꯃꯥ, ꯏꯃꯥꯅ ꯏꯆꯥꯒꯤ ꯆꯥꯛ ꯄꯨꯔꯛꯂꯦ꯫ ꯂꯥꯛꯑꯣ, ꯆꯥꯛꯁꯦ ꯆꯥꯔꯣ ꯂꯥꯛꯑꯣ꯫" "ꯑꯩ ꯆꯥꯛ ꯆꯥꯔꯣꯏ, ꯄꯥꯞꯅ ꯁꯥꯎꯅꯤ꯫ ꯏꯃꯥ, ꯑꯩ ꯆꯥꯛ ꯆꯥꯔꯣꯏ꯫" "ꯀꯔꯤꯒꯤ ꯆꯥꯔꯣꯏꯗꯧꯔꯤꯕꯅꯣ? ꯅꯪ ꯄꯥꯕꯅ ꯁꯥꯎꯕꯒꯤ ꯄꯪꯍꯥꯏ ꯍꯥꯏꯔꯤꯅꯤ꯫ ꯁꯦ, ꯆꯥꯛꯁꯦ ꯆꯥꯊꯣꯛꯑꯣ꯫" ꯑꯁꯤ ꯍꯥꯏꯅ ꯃꯆꯥꯅꯨꯄꯤꯕꯨ ꯊꯦꯝꯖꯤꯟꯕꯤ꯫ ꯊꯥꯗꯣꯏꯁꯅꯥꯁꯨ ꯆꯥꯛ ꯑꯗꯨ ꯀꯤꯠ ꯀꯤꯠ ꯅꯝꯗꯨꯅ ꯆꯥꯔꯤ꯫ ꯑꯗꯨꯒ ꯉꯁꯥꯏ ꯊꯣꯛꯈꯤꯕ ꯊꯧꯗꯣꯛ ꯑꯗꯨꯁꯨ ꯃꯃꯥꯗ ꯂꯤꯔꯤ꯫ ꯃꯃꯥ ꯃꯥꯗꯤ ꯃꯆꯥꯒꯤ ꯈꯟꯕꯗ ꯌꯥꯝꯅ ꯋꯥꯖꯔꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡ ꯅꯤꯅꯤ ꯊꯥꯗꯣꯏꯁꯅꯥꯕꯨ ꯃꯄꯥꯅ ꯀꯥꯗ ꯊꯣꯡ ꯂꯣꯟꯁꯤꯟꯗꯨꯅ ꯊꯝꯕꯤꯔꯝꯃꯤ꯫ ꯑꯁꯨꯝꯅ ꯅꯣꯡꯃꯒꯤ ꯅꯨꯃꯤꯠꯅꯤ꯫ ꯈꯥꯕꯗꯨ ꯊꯥꯗꯣꯏꯁꯅꯥ ꯍꯣꯏꯗ ꯂꯥꯛꯂꯝꯃꯤ꯫ ꯈꯥꯕꯅ, "ꯀꯨꯕꯣꯛ, ꯀꯨꯕꯣꯛ!" "ꯑꯦ, ꯈꯥꯕ, ꯅꯪ ꯂꯥꯛꯂꯤꯕ꯭ꯔꯣ? ꯂꯥꯎ, ꯂꯥꯎ, ꯀꯥꯈꯠꯂꯛꯑꯣ꯫ ꯅꯪ ꯂꯥꯛꯄꯕꯨ ꯀꯔꯤ ꯂꯩꯒꯦ?" "ꯑꯩꯁꯦ ꯑꯩꯈꯣꯏ ꯊꯥꯗꯣꯏꯁꯅꯥꯒꯤ ꯄꯥꯎ ꯑꯃ ꯇꯥꯗꯨꯅ ꯂꯥꯛꯄꯅꯤ꯫ ꯑꯗꯨꯕꯨ ꯀꯔꯝꯍꯥꯏꯅ ꯇꯧꯔꯤꯅꯣ?" "ꯈꯪꯗꯦꯗ ꯑꯩꯁꯨ꯫ ꯃꯥꯅ ꯃꯤꯉꯣꯟꯗ ꯁꯦꯜꯅꯤ ꯄꯤꯌꯨ ꯌꯥꯗꯕꯗꯒꯤ ꯅꯨꯡꯅ ꯁꯨꯏ ꯍꯥꯏꯕ꯭ꯔꯥ ꯀꯔꯤꯅꯣ? ꯅꯨꯄꯥ ꯑꯃ ꯂꯥꯛꯂꯒꯁꯨ ꯐꯨꯅꯩ ꯍꯥꯏꯕ꯭ꯔꯥ? ꯒ꯭ꯌꯥꯟꯒ ꯇꯥꯕ ꯅꯠꯇꯦ ꯇꯧꯔꯤꯕꯁꯦ꯫ ꯑꯃꯨꯛꯇꯣꯏꯕ ꯂꯩꯀꯥꯏ ꯀꯨꯝꯍꯩ ꯑꯣꯏꯅꯗꯅ ꯂꯣꯏꯔꯕꯅꯤ꯫ ꯃꯁꯤ ꯑꯉꯥꯡꯁꯦ ꯀꯔꯝꯅ ꯉꯥꯡꯅꯒꯗꯧꯅꯣ ꯈꯪꯗ꯭ꯔꯦ꯫ ꯂꯝꯅ ꯂꯝ ꯍꯦꯜꯂꯤꯕ, ꯁꯦꯟꯅꯕ ꯉꯝꯗ꯭ꯔꯦ꯫" "ꯏꯀꯨꯕꯣꯛꯅ ꯁꯦꯟꯅꯕ ꯉꯝꯗ꯭ꯔꯗꯤ ꯅꯃꯥꯛ ꯅꯨꯄꯥꯗ ꯁꯤꯟꯅꯕꯤꯔꯣꯗꯅ, ꯑꯩꯅ ꯑꯗꯨꯝ ꯁꯦꯟꯅꯖꯔꯒꯦ꯫" "ꯑꯗꯨꯁꯨ ꯌꯥꯕꯖꯥꯠꯅꯤ꯫ ꯑꯗꯣ ꯊꯥꯗꯣꯏꯁꯅꯥꯗꯤ ꯃꯥꯗꯤ ꯎꯗꯦ, ꯀꯥꯏ ꯂꯩꯒꯦ?" "ꯑꯩꯅꯅꯦ, ꯈꯥꯡ ꯂꯥꯛꯄ ꯉꯝꯗ꯭ꯔꯦ ꯍꯥꯏꯗꯅ ꯃꯥꯒꯤ ꯀꯥꯗ ꯊꯣꯡ ꯂꯣꯟꯁꯤꯟꯗꯨꯅ ꯊꯝꯕꯅꯤ꯫" ꯈꯥꯕꯗꯨ ꯑꯐꯕ ꯁꯥꯗꯨꯅ, "ꯑꯁ, ꯑꯗꯨꯝꯅ ꯊꯝꯕꯤꯅꯨꯗ ꯏꯀꯨꯕꯣꯛ, ꯑꯗꯨꯝꯅ ꯃꯄꯥꯟ ꯊꯣꯛꯍꯟꯗꯕꯤꯗ ꯊꯝꯂꯕꯗꯤ ꯑꯃꯨꯛꯀ ꯍꯦꯟꯅ ꯉꯥꯎꯕ ꯍꯦꯟꯖꯤꯜꯂꯛꯑꯅꯤ꯫ ꯈꯪꯗ꯭ꯔꯦꯗ ꯇꯧꯔꯤꯁꯦ꯫ ꯀꯗꯥꯏꯗꯒꯤꯅꯣ ꯑꯉꯥꯎ ꯑꯐꯩ ꯑꯃ ꯍꯦꯛ ꯏꯆꯥ ꯑꯣꯏꯁꯤꯜꯂꯨꯗꯅ ꯃꯤꯒꯤ ꯃꯤꯅꯣꯛ ꯃꯩꯁꯥꯅ ꯊꯜꯂꯤ꯫ ꯃꯁꯤ ꯌꯥꯝ ꯐꯠꯇꯕꯅꯤ꯫ ꯃꯍꯥꯛ ꯊꯛ ꯏꯆꯥ ꯅꯨꯄꯥꯗꯨꯁꯨ ꯃꯄꯨꯟꯁꯤ ꯂꯣꯏꯈ꯭ꯔꯕꯅꯤ꯫" ꯑꯁꯨꯝꯅ ꯋꯥꯔꯤ ꯋꯥꯇꯥꯏ ꯉꯥꯏꯍꯥꯛ ꯇꯧꯔꯕ ꯇꯨꯡꯗ ꯈꯥꯕꯁꯨ ꯆꯠꯈꯤꯔꯝꯃꯤ꯫ ꯆꯤꯡꯂꯦꯟꯅ ꯏꯃꯨꯡꯗ ꯆꯪꯂꯛꯄꯗ, "ꯃꯣꯏ ꯄꯥꯕ, ꯍꯧꯖꯤꯛꯀꯤ ꯅꯨꯄꯥ ꯃꯆꯥꯗꯣ ꯃꯅꯤꯡ ꯂꯩꯀꯥꯏꯒꯤ ꯁꯥꯃꯨꯒꯤ ꯃꯆꯥꯅꯨꯄꯥꯗꯨ ꯅꯠꯇ꯭ꯔꯣ?" "ꯃꯥꯅꯤ, ꯀꯩꯗꯧꯔꯦ?" "ꯑꯩꯗꯤ ꯃꯗꯨꯒꯤ ꯑꯉꯥꯡꯗꯣ ꯀꯌꯥ ꯍꯩꯅꯗꯦ꯫ ꯃꯤꯠꯌꯦꯡ ꯅꯥꯌꯦꯡ ꯑꯃ ꯇꯧꯏ꯫ ꯀꯔꯤꯅꯣ, ꯄꯥꯎꯁꯨ ꯖꯥꯠ ꯖꯥꯠ ꯇꯥꯏ꯫ ꯑꯩꯗꯤ ꯃꯣꯏ ꯄꯥꯕꯅ ꯃꯗꯨꯒꯤ ꯅꯨꯄꯥꯗꯨꯒ ꯂꯣꯏꯅꯕꯗꯣ ꯌꯥꯝ ꯄꯥꯝꯖꯗꯦ꯫" "ꯀꯔꯤꯒꯤ ꯄꯥꯝꯗ꯭ꯔꯤꯕꯅꯣꯅꯦ? ꯅꯆꯥꯅꯨꯄꯤ ꯑꯉꯥꯎꯕꯤꯗꯣ ꯃꯉꯣꯟꯗ ꯊꯥꯖꯗꯧ ꯀꯨꯏꯗ꯭ꯔꯕꯅꯤ꯫ ꯈꯥꯕꯅ ꯃꯉꯣꯟꯗ ꯊꯥꯖꯕꯤꯌꯨ ꯍꯥꯏꯗꯅ ꯑꯩꯉꯣꯟꯗ ꯀꯟꯅ ꯍꯥꯏꯖꯔꯤꯕꯅꯤ꯫ ꯃꯉꯣꯟꯗ ꯂꯩꯔꯕꯗꯤ ꯅꯆꯥꯅꯨꯄꯤ ꯑꯉꯥꯎꯕꯤꯁꯤ ꯅꯨꯡꯉꯥꯏ ꯂꯩꯗꯧꯔꯤꯕꯅꯤ꯫" "ꯀꯩꯅꯣꯗꯣ ꯃꯣꯏ ꯄꯥꯕ, ꯏꯆꯥ ꯊꯥꯗꯣꯏ ꯁꯅꯥꯁꯦ ꯃꯤꯌꯥꯝꯒ ꯃꯤꯃꯥꯟꯅꯗꯕꯤꯅꯤ꯫ ꯑꯗꯨꯒꯤꯁꯨ ꯃꯊꯛꯇ ꯅꯨꯄꯥꯗꯨꯅ ꯏꯆꯥꯕꯨ ꯅꯨꯡꯁꯤꯕ ꯀꯔꯤꯁꯨ ꯉꯝꯂꯣꯏ꯫ ꯃꯣꯏ ꯄꯥꯕ, ꯑꯩꯗꯤ ꯃꯣꯏ ꯄꯥꯕꯅ ꯈꯜꯂꯤꯕ ꯋꯥꯈꯜꯗꯣ ꯌꯥꯕ ꯉꯝꯃꯣꯏ꯫ ꯑꯩꯗꯤ ꯄꯥꯝꯖꯗꯦꯀꯣ꯫" "ꯍꯩ, ꯇꯥꯅꯤꯡꯗꯦꯍꯦ, ꯅꯆꯥꯅꯨꯄꯤ ꯑꯉꯥꯎꯕꯤꯁꯤꯒꯤ ꯑꯐꯕ ꯅꯨꯄꯥ ꯑꯃ ꯐꯪꯂꯕꯁꯤꯗ ꯄꯥꯝꯃꯤ ꯄꯥꯝꯗꯦ ꯀꯥꯏꯗꯅ ꯆꯠꯂꯣ, ꯆꯠꯂꯣ ꯁ꯭ꯋꯥꯏꯗ꯫" ꯑꯁꯤ ꯍꯥꯏꯅ ꯆꯤꯡꯂꯦꯟꯗꯨ ꯆꯠꯈꯤ꯫ ꯃꯃꯥ ꯑꯣꯏꯕꯤ ꯃꯥꯗꯤ ꯃꯄꯨꯔꯣꯏꯕꯗ ꯋꯥꯔꯧꯅ ꯌꯦꯡꯗꯨꯅ ꯂꯩꯖꯍꯧꯏ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯊꯥꯗꯣꯏ ꯁꯅꯥꯗꯨ ꯑꯃꯨꯛ ꯂꯩꯀꯥꯏ ꯁꯣꯔꯣꯛ ꯂꯝꯖꯥꯎꯗ ꯆꯠꯄ ꯍꯧꯔꯛꯂꯝꯃꯤ꯫ ꯅꯣꯡꯃꯒꯤ ꯅꯨꯃꯤꯠꯅꯤ꯫ ꯊꯥꯗꯣꯏ ꯁꯅꯥꯗꯨ ꯃꯈꯣꯏ ꯈꯨꯜꯒꯤ ꯄꯨꯈ꯭ꯔꯤ ꯃꯅꯥꯛ ꯑꯗꯨꯗ ꯐꯝꯗꯨꯅ ꯏꯁꯤꯡ ꯑꯗꯨꯗ ꯃꯨꯟꯅ ꯌꯦꯡꯂꯤ꯫ ꯃꯃꯤꯠ ꯑꯗꯨꯗꯁꯨ ꯃꯥꯒꯤ ꯂꯥꯏꯑꯣꯏꯈ꯭ꯔꯕ ꯃꯕꯨꯡ ꯑꯗꯨꯅ ꯏꯁꯤꯡꯗ ꯀꯨꯝꯗꯨꯅ ꯊꯝꯕꯥꯜ ꯍꯦꯛꯄꯒꯤ ꯁꯛꯇꯝ ꯑꯃꯁꯨ ꯎꯔꯤ꯫ ꯊꯥꯗꯣꯏ ꯁꯅꯥ ꯄꯥꯈꯠꯅ ꯑꯁꯨꯝꯅ ꯍꯥꯏꯔꯤ, "ꯇꯥꯆꯧ, ꯑꯩ ꯊꯝꯕꯥꯜ ꯄꯥꯝꯗꯦ꯫ ꯂꯥꯛꯑꯣ, ꯀꯪꯐꯥꯜꯗ ꯀꯥꯈꯠꯂꯣ꯫ ꯌꯨꯝ ꯆꯠꯂꯁꯦꯕ, ꯊꯦꯡꯉꯦ꯫ ꯇꯥꯆꯧ, ꯂꯥꯛꯑꯣ ꯆꯠꯂꯁꯦ꯫ ꯑꯩ ꯊꯝꯕꯥꯜ ꯄꯥꯝꯗꯤꯌꯦ, ꯇꯥꯆꯧ꯫" ꯑꯁꯤ ꯍꯥꯏꯔꯤꯉꯩ ꯊꯥꯗꯣꯏ ꯁꯅꯥꯒꯤ ꯃꯕꯨꯡ ꯑꯗꯨ ꯏꯁꯤꯡ ꯃꯅꯨꯡꯗ ꯇꯞꯅ ꯇꯞꯅ ꯂꯨꯞꯊꯈꯤꯔꯝꯃꯤ꯫ ꯊꯥꯗꯣꯏ ꯁꯅꯥ ꯄꯥꯈꯠꯅ, "ꯇꯥꯆꯧ! ꯇꯥꯆꯧ! ꯇꯥꯆꯧ!" ꯑꯁꯤ ꯍꯥꯏꯅ ꯏꯁꯤꯡ ꯑꯗꯨꯗ ꯀꯨꯝꯊꯒꯦ ꯇꯧꯔꯝꯃꯤ, ꯑꯗꯨꯕꯨ ꯇꯨꯡꯂꯣꯝꯗꯒꯤ ꯃꯩꯔꯥꯕꯅ ꯃꯥꯕꯨ ꯐꯥꯔꯛꯂꯝꯃꯤ꯫ "ꯊꯥꯗꯣꯛꯑꯣ! ꯊꯥꯗꯣꯛꯑꯣꯕ! ꯑꯩꯕꯨ ꯊꯥꯗꯣꯛꯑꯣꯁꯦ! ꯊꯥꯗꯣꯛꯑꯣ!" "ꯊꯥꯗꯣꯏ ꯁꯅꯥ, ꯊꯥꯗꯣꯏ ꯁꯅꯥ, ꯀꯩꯗꯧꯔꯒꯦ ꯅꯪꯕꯣ?" "ꯇꯥꯆꯧꯁꯦ ꯏꯁꯤꯡꯗ ꯏꯔꯥꯛꯅꯔꯦꯕ꯫ ꯑꯩ ꯇꯥꯆꯧꯕꯨ ꯀꯟꯒꯦ!" ꯑꯁꯤ ꯍꯥꯏꯅ ꯑꯃꯨꯛ ꯏꯁꯤꯡ ꯑꯗꯨꯗ ꯀꯨꯝꯒꯦ ꯇꯧꯔꯝꯃꯤ꯫ "ꯀꯩꯅꯣ, ꯏꯁꯤꯡꯗ ꯀꯅꯥꯁꯨ ꯂꯩꯇꯦ꯫ ꯁꯦ, ꯋꯥꯈꯜ ꯑꯝꯇ ꯇꯥꯎꯁꯦ꯫ ꯍꯧꯖꯤꯛꯇ ꯑꯩꯒꯤ ꯇꯥꯆꯧꯗꯣ ꯃꯆꯟ ꯑꯩꯒꯤꯅꯦ ꯍꯥꯏꯅ ꯊꯝꯕꯥꯜ ꯍꯦꯛꯑꯝꯕꯅꯦꯕ꯫" "ꯀꯗꯥꯏꯗ ꯊꯝꯕꯥꯜꯅꯣ? ꯍꯧꯖꯤꯛꯇꯤ ꯊꯝꯕꯥꯜ ꯁꯥꯠꯄꯒꯤ ꯃꯇꯝꯁꯨ ꯅꯠꯇꯦ꯫ ꯊꯥꯗꯣꯏ ꯁꯅꯥ, ꯅꯪꯒꯤ ꯃꯤꯠꯇ ꯄꯪꯎꯗ ꯎꯕ ꯑꯣꯏꯔꯝꯒꯅꯤ꯫" ꯑꯁꯤ ꯍꯥꯏꯅ ꯃꯩꯔꯥꯕꯅ ꯊꯥꯗꯣꯏ ꯁꯅꯥꯅ ꯎꯔꯤꯕꯗꯨ ꯃꯥꯒꯤ ꯃꯃꯤꯠꯇ ꯎꯕꯅꯤ ꯍꯥꯏꯅ ꯍꯥꯏꯕꯗꯒꯤ ꯊꯥꯗꯣꯏ ꯁꯅꯥꯗꯨ ꯑꯃꯨꯛ ꯇꯨꯃꯤꯟꯅ ꯂꯩꯈꯤ꯫ ꯑꯗꯨꯒ ꯃꯩꯔꯥꯕꯗ ꯁꯠ ꯌꯦꯡꯗꯨꯅ, "ꯅꯪꯅ ꯑꯃꯨꯛ ꯀꯅꯥꯅꯣ?" "ꯑꯩꯕꯨ ꯈꯪꯗ꯭ꯔꯕꯣ? ꯑꯩ ꯅꯍꯥꯟ ꯅꯪꯒ ꯇꯤꯟꯅꯈꯤꯕ ꯅꯪꯒꯤ ꯗꯃꯨꯡ ꯃꯩꯔꯥꯕꯅꯤ꯫" ꯊꯥꯗꯣꯏ ꯁꯅꯥ ꯃꯀꯣꯛ ꯑꯗꯨ ꯈ꯭ꯔꯣ ꯈ꯭ꯔꯣ ꯈꯣꯠꯇꯨꯅ ꯂꯩ꯫ ꯃꯩꯔꯥꯕꯅ, "ꯅꯪꯕꯨ ꯑꯩ ꯀꯥꯎꯔꯕꯣ?" ꯑꯁꯤ ꯍꯥꯏꯅ ꯅꯍꯥꯟ ꯃꯈꯣꯏꯅꯤ ꯊꯦꯡꯅꯈꯤꯕꯒꯤ ꯋꯥꯔꯤꯗꯨ ꯃꯩꯔꯥꯕꯅ ꯊꯥꯗꯣꯏꯁꯅꯥꯗ ꯂꯤꯔꯤ꯫ "ꯑꯣ, ꯅꯤꯡꯁꯤꯡꯉꯤ, ꯅꯤꯡꯁꯤꯡꯉꯤ꯫ ꯑꯩ ꯁꯤꯗꯤꯕ ꯉꯥꯎꯔꯦ꯫" "ꯉꯥꯎꯕ ꯅꯠꯇꯦ, ꯑꯗꯨꯗꯤ ꯀꯥꯎꯕꯅꯤ꯫ ꯑꯗꯣ ꯅꯪ ꯁꯤꯗ ꯀꯩꯗꯧꯕ ꯂꯥꯛꯏꯅꯣ?" "ꯅꯪ ꯎꯅꯕ ꯂꯥꯛꯏꯅꯦ꯫ ꯑꯗꯣ ꯅꯍꯥꯟꯈꯩꯗꯤ ꯅꯪ ꯊꯣꯛꯂꯕꯁꯨ ꯎꯗꯦ꯫ ꯀꯩꯒꯤꯅꯣ? ꯑꯩ ꯅꯨꯡꯇꯤꯒꯤ ꯅꯪꯕꯨ ꯑꯗꯨꯝ ꯎꯅꯕ ꯂꯥꯛꯏ꯫" "ꯑꯁ, ꯑꯩꯗꯣ ꯑꯩꯈꯣꯏ ꯄꯥꯕꯅ ꯊꯣꯡ ꯂꯣꯟꯁꯤꯜꯂꯒ ꯊꯝꯕꯒꯤꯅꯤ꯫" "ꯑꯦ, ꯀꯔꯤꯒꯤꯅꯣ ꯑꯗꯨꯗꯤ?" "ꯑꯗꯨꯕꯨꯔꯣ?" ꯑꯁꯤ ꯍꯥꯏꯅ ꯃꯄꯥꯅ ꯃꯥꯕꯨ ꯊꯣꯡ ꯂꯣꯟꯁꯤꯟꯗꯨꯅ ꯊꯝꯕꯒꯤ ꯃꯔꯝꯗꯣ ꯍꯥꯏꯔꯤ꯫ "ꯑꯗꯨꯒꯅꯦ, ꯆꯥꯛꯁꯨ ꯄꯤꯖꯕ ꯌꯥꯔꯣꯏꯅ ꯄꯤꯖꯗꯤ꯫ ꯑꯩꯈꯣꯏ ꯃꯥꯅ ꯄꯥꯕ ꯂꯩꯇ꯭ꯔꯀꯥꯟꯗ ꯇꯨꯃꯤꯟ ꯇꯨꯃꯤꯟ ꯄꯤꯖꯩ꯫ ꯑꯁ, ꯑꯩꯅꯦ ꯆꯥꯛ ꯀꯌꯥꯝ ꯂꯥꯝꯖꯥꯅꯤ ꯈꯪꯉꯕ? ꯆꯥꯛ ꯂꯥꯝꯃꯟꯗꯅ ꯑꯩꯅꯦ ꯀꯞꯄꯦ꯫" ꯑꯁꯤ ꯍꯥꯏꯅ ꯋꯥꯔꯤ ꯂꯤꯔꯤ꯫ ꯃꯩꯔꯥꯕꯁꯨ ꯈꯪꯂꯦ ꯊꯥꯗꯣꯏꯁꯅꯥꯁꯤ ꯃꯄꯥꯅ ꯊꯤꯅ ꯇꯧꯕꯤ ꯍꯥꯏꯕ꯫ ꯑꯗꯨꯕꯨ ꯃꯩꯔꯥꯕ ꯃꯥꯗꯤ ꯊꯥꯗꯣꯏꯁꯅꯥꯒꯤ ꯅꯨꯡꯉꯥꯏꯇꯕ ꯋꯥꯔꯤꯗꯨ ꯇꯥꯔꯨꯔꯒ ꯃꯥꯕꯨ ꯍꯦꯟꯅ ꯍꯦꯟꯅ ꯅꯨꯡꯁꯤꯕ ꯍꯦꯟꯒꯠꯂꯛꯂꯝꯃꯤ꯫ ꯃꯩꯔꯥꯕ ꯊꯥꯗꯣꯏꯁꯅꯥꯗ ꯌꯦꯡꯗꯨꯅ ꯑꯁꯨꯝꯅ ꯅꯨꯡꯉꯥꯏꯇꯅ ꯃꯈꯥ ꯇꯥꯔꯛꯂꯝꯃꯤ꯫ "ꯅꯪꯕꯨ ꯅꯣꯏ ꯄꯥꯕꯅ ꯑꯗꯨꯝ ꯐꯨꯕꯤꯕ꯭ꯔꯣ?" "ꯎꯝ, ꯐꯨꯏ꯫ ꯑꯗꯨꯒꯀꯣ, ꯑꯉꯥꯎꯕꯤ, ꯅꯪꯅ ꯁꯤꯈ꯭ꯔꯣꯅꯦ ꯀꯥꯏꯅꯒ ꯍꯥꯏꯖꯥꯠꯅꯤ ꯈꯪꯉꯕ? ꯑꯩꯗꯤꯅꯦ, ꯑꯩꯈꯣꯏ ꯄꯥꯕꯅ ꯌꯨ ꯉꯥꯎꯔꯒ ꯂꯥꯛꯑꯗꯤ ꯀꯥꯡꯈ ꯃꯈꯥꯗ ꯇꯨꯃꯤꯟꯅ ꯂꯣꯠꯂꯒꯅꯦ ꯑꯗꯨꯝ ꯂꯩꯉꯣ꯫" "ꯑꯗꯨꯗꯤ ꯅꯪ ꯑꯩꯈꯣꯏꯗ ꯑꯣꯏꯅ ꯆꯠꯂꯁꯤꯔꯣ?" "ꯅꯣꯏꯗ ꯆꯠꯂꯒ ꯑꯩꯗꯤ ꯀꯩꯗꯧꯗꯣꯏꯕ? ꯉꯝꯖꯔꯔꯣꯏ꯫" "ꯑꯩꯅ ꯁꯨꯝ ꯐꯥꯒꯤ ꯇꯧꯕꯅꯤꯗ꯫ ꯑꯗꯣ ꯑꯩꯅ ꯅꯪꯒꯤ ꯀꯩꯅꯣꯝ ꯄꯨꯔꯛꯏ꯫" "ꯀꯔꯤ ꯄꯨꯔꯛꯏꯅꯣ?" ꯃꯩꯔꯥꯕ ꯃꯥꯒꯤ ꯐꯨꯔꯤꯠ ꯈꯥꯎꯗꯒꯤ ꯁꯝꯐꯥꯕꯤ ꯑꯃ ꯄꯨꯊꯣꯔꯛꯇꯨꯅ ꯊꯥꯗꯣꯏꯁꯅꯥꯗ ꯄꯤꯔꯛꯂꯝꯃꯤ꯫ "ꯑꯌꯥ, ꯌꯥꯝ ꯐꯖꯩꯌꯦ ꯁꯤꯗꯤ꯫ ꯁꯤꯁꯦ ꯑꯩꯒꯤꯔꯣ?" "ꯎꯝ, ꯃꯥꯅꯦ, ꯅꯪꯒꯤꯅꯦ꯫ ꯅꯍꯥꯟ ꯅꯪꯒꯤ ꯁꯝꯐꯥꯕꯤꯗꯣ ꯇꯥꯍꯧꯔꯦ ꯍꯥꯏꯗꯥꯏꯅꯦ? ꯑꯗꯨꯒꯤ ꯑꯩꯅ ꯑꯃ ꯂꯩꯔꯛꯏꯅꯦ꯫" "ꯅꯪꯁꯦ ꯅꯕꯨꯛ ꯌꯥꯝ ꯐꯩ, ꯅꯁꯛꯁꯨ ꯌꯥꯝ ꯐꯖꯩ꯫" "ꯅꯪꯁꯨ ꯅꯁꯛ ꯌꯥꯝ ꯐꯖꯩ꯫ ꯅꯪꯗꯧꯅ ꯐꯖꯕ ꯑꯃ ꯑꯩꯗꯤꯅꯦ ꯉꯁꯤꯐꯥꯎ ꯊꯦꯡꯅꯔꯛꯇ꯭ꯔꯤ꯫" ꯑꯁꯤ ꯍꯥꯏꯅ ꯑꯅꯤꯗꯨ ꯋꯥꯔꯤ ꯇꯧꯔꯤ꯫ ꯑꯁꯨꯝꯅ ꯃꯩꯔꯥꯕꯗꯨ ꯇꯣꯏꯅ ꯇꯣꯏꯅ ꯂꯥꯛꯇꯨꯅ ꯊꯥꯗꯣꯏꯁꯅꯥꯒ ꯎꯅꯔꯝꯃꯤ꯫ ꯃꯥꯅ ꯂꯥꯛꯄ ꯈꯨꯗꯤꯡꯒꯤ ꯊꯥꯗꯣꯏꯁꯅꯥꯒꯤꯅꯤ ꯍꯥꯏꯅ ꯈꯨꯗꯣꯜ ꯑꯃꯃꯝ ꯑꯗꯨꯃꯛ ꯂꯩꯗꯨꯅ ꯂꯥꯛꯂꯝꯃꯤ꯫ ꯊꯥꯗꯣꯏꯁꯅꯥ ꯃꯥꯁꯨ ꯃꯩꯔꯥꯕꯒ ꯑꯁꯨꯝ ꯂꯣꯏꯅꯔꯛꯄꯅ ꯃꯩꯔꯥꯕ ꯃꯥꯕꯨ ꯅꯨꯡꯁꯤꯕ ꯐꯥꯎꯔꯛꯂꯝꯃꯤ꯫ ꯑꯁꯨꯝꯅ ꯅꯣꯡꯃꯒꯤ ꯅꯨꯃꯤꯠꯅꯤ, ꯊꯥꯗꯣꯏꯁꯅꯥꯗꯨ ꯃꯈꯣꯏꯒꯤ ꯂꯩꯀꯥꯏꯒꯤ ꯃꯅꯝ ꯑꯗꯨꯅ ꯃꯥꯕꯨ ꯀꯧꯁꯤꯟꯗꯨꯅ ꯑꯃꯨꯛ ꯑꯁꯨꯝꯅ ꯍꯥꯏꯔꯛꯂꯝꯃꯤ꯫ "ꯊꯥꯗꯣꯏꯁꯅꯥ, ꯅꯪꯅꯦ ꯑꯩꯈꯣꯏ ꯃꯅꯤꯡꯒꯤ ꯏꯪꯈꯣꯜꯁꯦ ꯑꯃꯨꯛꯇ ꯂꯩꯕꯥꯛ ꯇꯧꯕꯤꯔꯝꯃꯨ, ꯑꯩꯅꯦ ꯅꯪꯒꯤ ꯁꯦꯜ ꯄꯤꯒꯦ꯫" ꯁꯦꯜ ꯄꯤꯅꯤ ꯄꯤꯅꯤꯅ ꯊꯕꯛ ꯃꯌꯥꯝ ꯇꯧꯍꯜꯂꯒ ꯁꯦꯜꯗꯤ ꯁꯨꯛꯄꯤ ꯄꯤꯗꯦ꯫ ꯉꯝꯃꯔꯣꯏ ꯑꯩ꯫ ꯉꯁꯤꯗꯤ ꯁꯣꯏꯗꯅ ꯄꯤꯒꯦ꯫ ꯂꯥꯛꯑꯣꯁꯦ, ꯃꯔꯝ ꯃꯣꯛꯄꯅꯤ ꯏꯆꯟꯗꯤ꯫ ꯑꯩ ꯏꯆꯟ ꯅꯠꯇꯤꯌꯦ, ꯊꯥꯗꯣꯏꯁꯅꯥꯅꯦ ꯑꯩ꯫ ꯍꯣꯏ, ꯍꯣꯏ, ꯂꯥꯛꯑꯣꯕ꯫ ꯑꯁꯤ ꯍꯥꯏꯅ ꯊꯥꯗꯣꯏꯁꯅꯥ ꯑꯗꯨ ꯅꯨꯄꯤꯗꯨꯅ ꯂꯩꯕꯥꯛ ꯇꯧꯍꯜꯂꯝꯃꯤ꯫ ꯂꯣꯏꯔꯗꯨꯅ ꯁꯦꯜ ꯄꯤꯌꯨ ꯍꯥꯏꯅ ꯍꯥꯏꯔꯛꯂꯝꯃꯤ꯫ ꯑꯩꯒꯤ ꯁꯦꯜ ꯄꯤꯌꯨ, ꯑꯩ ꯊꯕꯛ ꯂꯣꯏꯔꯦ꯫ ꯁꯦꯜꯗꯣ ꯃꯊꯪ ꯊꯕꯛ ꯁꯨꯕ ꯀꯥꯟꯗ ꯄꯤꯔꯒꯦ꯫ ꯌꯥꯔꯣꯏ, ꯍꯧꯖꯤꯛꯃꯛ ꯄꯤꯌꯨ, ꯄꯤꯗꯕ ꯌꯥꯔꯣꯏ꯫ ꯅꯪꯅ ꯄꯤꯅꯤ ꯍꯥꯏꯕ ꯅꯠꯇ꯭ꯔꯣ? ꯑꯩꯗꯤ ꯁꯦꯜ ꯄꯤꯗꯕ ꯌꯥꯔꯣꯏ ꯍꯥꯏꯁꯤꯅꯤꯀꯣ꯫ ꯂꯩꯇꯦ, ꯂꯩꯇꯦ, ꯆꯠꯂꯣ ꯅꯌꯨꯝꯗ꯫ ꯑꯉꯥꯎꯕꯤꯅꯦꯅ ꯁꯦꯜꯗ ꯉꯥꯎꯕ ꯑꯣꯏꯅ ꯍꯦꯛ ꯇꯧꯔꯗꯅ꯫ ꯆꯠꯂꯣ, ꯆꯠꯂꯣ, ꯅꯌꯨꯝꯗ ꯆꯠꯂꯣ꯫ ꯑꯁꯤ ꯍꯥꯏꯅ ꯊꯥꯗꯣꯏꯁꯅꯥꯕꯨ ꯇꯥꯜꯂꯝꯃꯤ꯫ ꯊꯥꯗꯣꯏꯁꯅꯥꯁꯨ ꯍꯟꯗꯦ꯫ ꯁꯦꯜ ꯄꯤꯗꯕ ꯌꯥꯔꯣꯏ ꯍꯥꯏꯅ ꯑꯗꯨꯃꯛ ꯉꯪꯗꯨꯅ ꯂꯩ꯫ ꯄꯤꯔꯔꯣꯏꯗꯤ ꯄꯤꯔꯔꯣꯏ꯫ ꯅꯪꯒꯤ ꯁꯦꯜꯗꯣ ꯁꯨꯛꯄꯤ ꯍꯦꯛ ꯄꯤꯔꯔꯣꯏ꯫ ꯑꯣ, ꯅꯪ ꯄꯤꯔꯔꯣꯏ? ꯄꯤꯔꯔꯣꯏ? ꯄꯤꯔꯣꯏ, ꯄꯤꯔꯣꯏ꯫ ꯑꯗꯨꯏꯗꯤ ꯅꯪ꯫ ꯑꯁꯤ ꯍꯥꯏꯅ ꯆꯣꯡꯁꯤꯟꯗꯨꯅ ꯊꯥꯗꯣꯏꯁꯅꯥꯅ ꯃꯁꯝ ꯐꯣꯏꯔꯝꯃꯤ꯫ ꯇꯥꯟꯖꯥꯗꯨꯗ ꯅꯨꯄꯤꯗꯨꯒꯤ ꯃꯅꯦꯝꯄꯣꯛ ꯑꯗꯨ ꯊꯣꯛꯂꯛꯇꯨꯅ, "ꯏ, ꯀꯩꯅꯣ ꯇꯧꯔꯝꯃꯤꯁꯤꯗꯤ? ꯍꯥꯏ, ꯃꯁꯤ ꯌꯦꯡꯉꯨꯅꯦ ꯃꯁꯦ꯫ ꯂꯩꯀꯥꯏ ꯂꯩꯀꯥꯏ ꯃꯤ ꯍꯥꯠꯂꯦ꯫ ꯑꯉꯥꯎꯕꯤ ꯊꯥꯗꯣꯏꯁꯅꯥꯅ ꯃꯤ ꯍꯥꯠꯂꯦ!" ꯑꯁꯤ ꯍꯥꯏꯅ ꯃꯅꯦꯝꯄꯣꯛ ꯑꯗꯨ ꯆꯦꯟꯁꯤꯜꯂꯛꯂꯝꯃꯤ꯫ ꯊꯥꯗꯣꯏꯁꯅꯥꯗꯨ ꯅꯨꯄꯤꯗꯨꯒꯤ ꯃꯁꯝ ꯐꯣꯏꯔꯝꯕꯗꯨ ꯊꯥꯗꯣꯛꯂꯝꯂꯒ ꯃꯌꯨꯝꯗ ꯆꯦꯜꯂꯛꯇꯨꯅ ꯃꯥꯒꯤ ꯀꯥꯡꯈ ꯃꯈꯥꯗ ꯆꯪꯗꯨꯅ ꯂꯣꯠꯂꯝꯃꯤ꯫ ꯉꯥꯏꯍꯥꯛꯀꯤ ꯃꯇꯨꯡ ꯅꯨꯄꯤꯗꯨꯒ ꯃꯅꯦꯝꯄꯣꯛ ꯑꯗꯨꯒ ꯂꯥꯛꯂꯝꯃꯤ꯫ "ꯍꯥꯏ, ꯆꯤꯡꯂꯦꯟ! ꯆꯤꯡꯂꯦꯟ! ꯍꯩ ꯊꯣꯏꯅꯨ! ꯅꯆꯥꯅꯨꯄꯤ ꯑꯉꯥꯎꯕꯤꯗꯣ ꯃꯄꯥꯟꯗ ꯄꯨꯊꯣꯔꯛꯎ!" ꯊꯣꯏꯅꯨꯅ, "ꯏꯃꯥꯕꯣꯛ, ꯀꯔꯤ ꯇꯧꯕ ꯌꯥꯎꯔꯒꯦ?" ꯆꯤꯡꯂꯦꯟꯅ, "ꯀꯔꯤ ꯇꯧꯔꯒꯦ? ꯅꯣꯏꯅ ꯑꯩꯒꯤ ꯌꯨꯝꯗ ꯂꯥꯛꯂꯒ ꯂꯥꯎ ꯈꯣꯡꯗꯅ ꯇꯧꯔꯤꯁꯤꯕꯣ?" "ꯍꯥꯏ, ꯅꯣꯏꯒꯤ ꯅꯆꯥꯅꯨꯄꯤ ꯑꯉꯥꯎꯕꯤꯗꯨꯅ ꯑꯩꯒꯤ ꯏꯃꯧ ꯅꯨꯄꯤꯁꯦ ꯍꯥꯠꯀꯦ ꯇꯧꯔꯝꯂꯤꯕꯅꯤ꯫" "ꯀꯩꯅꯣ ꯍꯥꯏꯁꯤꯕꯣ? ꯑꯩꯅ ꯃꯁꯤꯒꯤ ꯑꯉꯥꯎꯕꯤꯁꯦ ꯌꯨꯝꯗꯒꯤ ꯃꯄꯥꯟ ꯊꯣꯛꯍꯜꯂꯨꯅꯨ ꯍꯥꯏꯕ ꯅꯠꯇ꯭ꯔꯣ? ꯍꯥ? ꯅꯪꯅ ꯃꯁꯤꯗꯩꯁꯤꯗ ꯑꯩꯅ ꯍꯥꯏꯕ ꯌꯥꯗꯈꯩ ꯅꯆꯥꯅꯨꯄꯤ ꯑꯉꯥꯎꯕꯤꯁꯦ ꯀꯣꯏꯊꯥ ꯊꯥꯗꯣꯛꯂꯕꯅꯤꯅ ꯑꯃꯨꯛ ꯃꯤꯒꯤ ꯃꯤꯋꯥ ꯇꯥꯔꯦꯅꯦ, ꯍꯥ?" "ꯑꯃꯨꯛꯇ ꯉꯥꯏꯕꯤꯈꯣ ꯃꯣꯏ ꯃꯄꯥ꯫ ꯏꯆꯥꯅꯨꯄꯤꯅ ꯍꯦꯛꯇ ꯑꯗꯨꯝꯅ ꯀꯩꯁꯨ ꯇꯧꯔꯝꯃꯣꯏ꯫ ꯃꯣꯏꯅ ꯍꯥꯟꯅ ꯏꯆꯥꯗ ꯀꯔꯤꯅꯣꯃ ꯁꯣꯏꯗꯅ ꯇꯧꯔꯝꯒꯅꯤ꯫" "ꯏꯁ, ꯅꯪꯒꯤꯁꯦ ꯅꯆꯥꯅꯨꯄꯤ ꯑꯉꯥꯎꯕꯤꯗꯨꯒꯤ ꯃꯤꯆꯪ ꯆꯪꯂꯤꯕ ꯍꯥꯏꯗꯨꯅꯤꯅꯦ꯫" ꯑꯁꯤ ꯍꯥꯏꯅ ꯃꯧ ꯑꯗꯨꯒꯤ ꯃꯅꯦꯝꯄꯣꯛ ꯑꯗꯨꯅ ꯊꯥꯗꯣꯏꯁꯅꯥꯗ ꯑꯔꯥꯟꯕ ꯇꯥꯍꯟꯕ ꯌꯥꯅꯕ ꯑꯁꯨꯝꯅ ꯍꯥꯏꯖꯤꯜꯂꯛꯂꯝꯃꯤ꯫ "ꯍꯣꯏ ꯏꯕꯦꯝꯃ, ꯅꯪꯒꯤ ꯅꯆꯥꯅꯨꯄꯤꯗꯨꯅꯅꯦ ꯑꯩꯈꯣꯏ ꯌꯨꯝꯗ ꯍꯨꯔꯥꯟꯒꯦ ꯇꯧꯔꯝꯕꯗꯒꯤ ꯏꯃꯧ ꯅꯨꯄꯤꯅ ꯐꯥꯔꯒ ꯉꯥꯡꯂꯨꯕꯒꯤꯅꯦ ꯏꯃꯧ ꯅꯨꯄꯤꯒꯤ ꯃꯁꯝꯁꯦ ꯆꯣꯡꯁꯤꯟꯗꯨꯅ ꯐꯣꯏꯔꯝꯂꯤꯕꯅꯤ꯫ ꯃꯁꯝ ꯐꯣꯏꯕꯗ ꯅꯠꯇꯦ, ꯍꯥꯠꯀꯦꯅꯁꯨ ꯇꯧꯔꯝꯂꯤꯕꯅꯤ꯫ ꯀꯥꯟꯅꯗꯦ, ꯀꯥꯟꯅꯗꯦ꯫ ꯅꯆꯥꯅꯨꯄꯤ ꯑꯉꯥꯎꯕꯤꯗꯣ ꯌꯥꯝ ꯊꯨꯅ ꯀꯧꯊꯣꯔꯛꯎ꯫ ꯃꯥ ꯂꯣꯠꯄꯅꯒ ꯀꯥꯟꯅꯔꯣꯏ꯫ ꯈꯪꯉꯤ ꯃꯁꯤ, ꯑꯩꯕꯨ ꯌꯥꯝ ꯆꯣꯞꯄ ꯏꯀꯥꯏꯕ ꯅꯪꯍꯟꯗꯧꯔꯤ꯫ ꯍꯩ, ꯊꯥꯗꯣꯏ, ꯊꯥꯗꯣꯏ, ꯊꯥꯗꯣꯏꯁꯅꯥ, ꯊꯣꯛꯂꯛꯑꯣ ꯌꯥꯝ ꯊꯨꯅ ꯃꯄꯥꯟꯗ꯫ ꯅꯪ ꯑꯩꯅ ꯊꯣꯛꯂꯛꯑꯣ ꯍꯥꯏꯁꯦ ꯇꯥꯗ꯭ꯔꯣ? ꯍꯥ? ꯑꯁꯤ ꯍꯥꯏꯅ ꯆꯤꯡꯂꯦꯟ ꯑꯗꯨ ꯁꯥꯎꯅ ꯃꯈꯣꯏꯒꯤ ꯁꯨꯃꯥꯡꯗꯒꯤ ꯋꯥꯆꯦꯠ ꯇꯪꯈꯥꯏ ꯑꯃ ꯄꯥꯏꯗꯨꯅ ꯏꯃꯨꯡꯗ ꯆꯪꯈꯤ꯫ ꯊꯣꯏꯅꯨ ꯃꯄꯨꯔꯣꯏꯕꯒꯤ ꯃꯇꯧꯗ ꯄꯥꯈꯠꯅ, "ꯃꯣꯏ ꯄꯥꯕ, ꯑꯃꯨꯛꯇ ꯉꯥꯏꯕꯤꯈꯣ꯫ ꯑꯉꯥꯡꯗꯣ ꯀꯔꯤꯅꯣꯃ ꯇꯧꯈꯤꯕ ꯇꯥꯔꯦ, ꯃꯣꯏ ꯄꯥꯕ꯫" ꯑꯁꯤ ꯍꯥꯏꯅ ꯃꯄꯨꯔꯣꯏꯕꯒꯤ ꯃꯇꯨꯡ ꯏꯟꯅꯗꯨꯅ ꯆꯪꯈꯤ꯫ ꯃꯄꯥꯟꯗ ꯂꯩꯍꯧꯔꯤꯕ ꯃꯅꯦꯝ ꯃꯧ ꯑꯗꯨ ꯑꯁꯨꯝꯅ ꯍꯥꯏꯅꯔꯝꯃꯤ, "ꯏꯃꯧ ꯏꯕꯦꯝꯃ, ꯁꯤ ꯌꯧꯔꯗꯤ ꯆꯠꯂꯁꯤ, ꯀꯥꯟꯅꯗꯦ꯫ ꯃꯄꯥꯁꯤꯅꯅꯦ ꯃꯔꯥꯏꯅ ꯐꯨꯖꯍꯧꯔꯁꯅꯤ꯫ ꯍꯣꯏ, ꯆꯠꯂꯁꯤ꯫ ꯅꯨꯡꯉꯥꯏꯅꯤ ꯃꯗꯨꯒꯤ ꯑꯉꯥꯎꯕꯤꯗꯨꯃ꯫" ꯑꯁꯤ ꯍꯥꯏꯅ ꯆꯠꯈꯤ꯫ ꯁꯣꯝꯗ ꯏꯃꯨꯡꯗꯅꯤ ꯆꯤꯡꯂꯦꯟ ꯁꯥꯎꯅ ꯊꯥꯗꯣꯏ ꯁꯅꯥꯕꯨ ꯊꯤꯔꯤ꯫ ꯊꯥꯗꯣꯏ ꯁꯅꯥꯗꯤ ꯃꯄꯥꯒꯤ ꯃꯇꯧꯗ ꯀꯤꯅ ꯀꯥꯡꯈ ꯃꯈꯥꯗ ꯇꯥꯁꯤꯟꯗꯨꯅ ꯂꯣꯠꯂꯤ꯫ ꯃꯥꯅ ꯂꯣꯠꯂꯤꯕꯗꯨ ꯃꯄꯥꯅ ꯎꯔꯗꯨꯅ, "ꯍꯩ, ꯊꯣꯛꯂꯛꯑꯣ! ꯊꯣꯛꯂꯛꯑꯣ ꯅꯪ! ꯊꯣꯛꯂꯛꯑꯣꯗꯤ ꯀꯣꯛ ꯊꯣꯛꯂꯛꯎꯗꯅ!" ꯑꯁꯤ ꯍꯥꯏꯅ ꯃꯄꯥꯅ ꯊꯥꯗꯣꯏ ꯁꯅꯥꯕꯨ ꯀꯥꯡꯈꯗꯒꯤ ꯆꯤꯡꯊꯣꯛꯇꯨꯅ ꯃꯥꯅ ꯄꯥꯏꯔꯤꯕ ꯋꯥꯆꯦꯠ ꯇꯪꯈꯥꯏꯗꯨꯅ ꯀꯟꯊꯕ ꯍꯧꯔꯛꯂꯝꯃꯤ꯫ "ꯍꯩ, ꯑꯉꯥꯎꯕꯤ, ꯅꯪꯗ ꯁꯤꯈ꯭ꯔꯣꯅꯦ! ꯅꯪ ꯁꯤꯈ꯭ꯔꯒ ꯑꯩ ꯅꯨꯡꯉꯥꯏꯔꯅꯤ꯫ ꯅꯍꯥꯛ ꯊꯛ ꯑꯩꯁꯦ ꯃꯤꯒꯤ ꯈꯗꯥꯡ ꯃꯈꯥꯗꯃꯛ ꯊꯥꯔꯒ ꯂꯩꯕ ꯇꯥꯔꯦ꯫" "ꯄꯥꯕ, ꯅꯥꯏꯌꯦ ꯄꯥꯕ, ꯑꯩꯕꯨ ꯐꯨꯕꯤꯒꯅꯨ ꯄꯥꯕ, ꯑꯩ ꯅꯥꯏꯌꯦ, ꯑꯩꯕꯨ ꯐꯨꯕꯤꯒꯅꯨ ꯄꯥꯕ꯫" "ꯀꯔꯤꯒꯤ ꯅꯥꯕ, ꯍꯥ? ꯐꯨꯕ ꯅꯠꯇꯦ, ꯅꯪ ꯏꯈꯨꯠꯁꯤꯅ ꯅꯈꯧꯔꯤ ꯆꯔꯝꯗꯣ ꯅꯦꯠꯈꯥꯏꯔꯒ ꯍꯥꯠꯂꯗꯧꯅꯤ꯫" "ꯃꯣꯏ ꯃꯄꯥ, ꯀꯩꯅꯣ ꯅꯪꯕꯣ? ꯁꯥ ꯑꯣꯜꯂꯕ꯭ꯔꯣ? ꯅꯆꯥꯁꯤꯗ ꯅꯪꯅ ꯇꯧꯔꯤꯕꯁꯤ ꯀꯔꯤꯅꯣ, ꯍꯥ? ꯑꯉꯥꯡꯁꯦ ꯃꯁꯥꯁꯦ ꯆꯩꯐꯝ ꯃꯃꯤ ꯉꯥꯛꯇ ꯉꯥꯏꯔꯦ꯫ ꯇꯣꯛꯂꯣ ꯀꯩꯗꯧꯕꯒꯦ ꯑꯩꯈꯣꯏ ꯃꯄꯥ ꯅꯪꯕꯣ?" ꯑꯁꯤ ꯍꯥꯏꯅ ꯃꯆꯥꯕꯨ ꯀꯣꯟꯁꯤꯟꯕꯤꯗꯨꯅ ꯊꯝꯃꯤ꯫ ꯆꯤꯡꯂꯦꯟ ꯃꯤꯅꯨꯡꯁꯤ ꯀꯔꯤꯁꯨ ꯂꯩꯇꯅ ꯃꯥꯒꯤ ꯅꯨꯄꯤꯕꯨ ꯏꯟꯊꯣꯛꯂꯒ ꯃꯆꯥꯅꯨꯄꯤꯕꯨ ꯋꯥꯆꯦꯠ ꯇꯪꯈꯥꯏꯗꯨꯅ ꯀꯟꯕ ꯂꯦꯞꯂꯝꯗꯦ꯫ "ꯍꯩ, ꯑꯉꯥꯎꯕꯤ, ꯅꯪꯗ ꯁꯤꯈ꯭ꯔꯣꯅꯦ, ꯅꯪꯗ ꯁꯤꯈ꯭ꯔꯣ꯫ ꯃꯤꯍꯥꯠꯄꯤ ꯑꯉꯥꯎꯕꯤ, ꯏꯆꯥ ꯅꯨꯄꯥꯁꯨ ꯅꯪꯅ ꯍꯥꯠꯄ, ꯑꯗꯨꯒ ꯍꯧꯖꯤꯛꯅ ꯂꯩꯀꯥꯏꯒꯤ ꯃꯤ ꯑꯃꯨꯛ ꯍꯥꯠꯅꯕ ꯍꯣꯠꯅꯕ꯫ ꯏꯆꯥ ꯅꯨꯄꯥꯗꯨ ꯁꯤꯕꯒꯤ ꯃꯍꯨꯠ ꯅꯪ ꯑꯣꯏꯅ ꯁꯤꯔꯝꯂꯕꯗꯤ ꯑꯩꯅ ꯉꯁꯤ ꯃꯤꯋꯥ ꯃꯩꯁꯥ ꯇꯥꯔꯤꯕꯁꯦ ꯇꯥꯔꯝꯂꯣꯏꯗꯕꯅꯤ꯫ ꯅꯪꯗ ꯁꯤꯈ꯭ꯔꯣ!" ꯑꯁꯤ ꯍꯥꯏꯅ ꯃꯆꯥꯅꯨꯄꯤꯕꯨ ꯃꯈꯨꯠ ꯄꯦꯟꯅ ꯐꯨꯔꯤ꯫ ꯊꯥꯗꯣꯏꯁꯅꯥ ꯆꯩꯅꯥꯗꯨ ꯈꯥꯡꯕ ꯉꯝꯗ ꯃꯄꯥꯕꯨ ꯏꯟꯊꯣꯛꯂꯝꯂꯒ ꯃꯥ ꯃꯥꯏꯀꯩ ꯈꯪꯗꯅ ꯆꯦꯟꯗꯨꯅ ꯂꯥꯛꯏ꯫ ꯑꯁꯨꯝ ꯂꯥꯛꯄꯅ ꯃꯥ ꯎꯈꯥ ꯑꯃꯗ ꯐꯝꯂꯒ ꯄꯦꯟꯅ ꯍꯤꯛꯅ ꯍꯤꯛꯅ ꯀꯞꯂꯤ꯫ ꯃꯈꯨꯠ ꯑꯗꯨꯅ ꯃꯅꯥꯗꯨ ꯃꯦꯜꯂꯒ, "ꯑꯩ ꯃꯤꯍꯥꯠꯄꯤ ꯅꯠꯇꯦ, ꯑꯩ ꯃꯤꯍꯥꯠꯄꯤ ꯅꯠꯇꯤꯌꯦ, ꯑꯩ ꯑꯉꯥꯎꯕꯤ ꯅꯠꯇꯤꯌꯦ, ꯑꯩ ꯑꯉꯥꯎꯕꯤ ꯅꯠꯇꯦ꯫" ꯑꯉꯥꯎꯕꯤ ꯅꯠꯇꯤꯌꯦ꯫ ꯑꯁꯤ ꯍꯥꯏꯅ ꯀꯞꯂꯤ ꯃꯤꯀꯨꯞꯇꯨꯗꯅꯤ ꯃꯩꯔꯥꯕ ꯄꯥꯈꯠꯅ ꯆꯦꯟꯁꯤꯜꯂꯛꯇꯨꯅ ꯊꯥꯗꯣꯏꯁꯅꯥ ꯃꯥꯕꯨ ꯃꯊꯥꯗ ꯆꯦꯠꯅ ꯀꯣꯟꯁꯤꯟꯕꯤꯗꯨꯅ, "ꯊꯥꯗꯣꯏ, ꯊꯥꯗꯣꯏꯁꯅꯥ!" "ꯑꯩꯕꯨ ꯐꯨꯕꯤꯒꯅꯨ! ꯑꯩ ꯅꯥꯏꯌꯦ! ꯑꯩꯕꯨ ꯐꯨꯕꯤꯒꯅꯨ! ꯑꯩꯕꯨ ꯐꯨꯕꯤꯒꯅꯨ!" "ꯊꯥꯗꯣꯏꯁꯅꯥ, ꯑꯩꯅꯦ꯫" "ꯏꯄꯨ, ꯑꯩ ꯃꯤꯍꯥꯠꯄꯤ ꯅꯠꯇꯦ꯫ ꯑꯩ ꯑꯉꯥꯎꯕꯤꯁꯨ ꯅꯠꯇꯦ꯫ ꯀꯩꯒꯤꯅꯣ ꯅꯣꯏ ꯃꯌꯥꯝꯅ ꯑꯩꯕꯨ ꯑꯉꯥꯎꯕꯤꯅꯦꯅ ꯑꯩꯉꯣꯟꯗ ꯆꯩꯔꯤꯕꯗꯣ? ꯑꯩ ꯉꯥꯎꯗꯤꯌꯦ, ꯑꯩ ꯉꯥꯎꯗꯦ꯫ ꯑꯩ ꯑꯉꯥꯎꯕꯤ ꯅꯠꯇꯦ꯫" "ꯀꯅꯥꯅ ꯅꯪꯕꯨ ꯉꯥꯎꯋꯦ ꯍꯥꯏꯕꯒꯦ? ꯁꯦ, ꯀꯞꯀꯅꯨ꯫ ꯑꯩ ꯂꯥꯛꯂꯕꯁꯤꯗꯤ꯫ ꯁꯦ, ꯇꯣꯛꯑꯣ, ꯀꯞꯀꯅꯨ꯫ ꯊꯥꯗꯣꯏꯁꯅꯥ, ꯑꯩ ꯅꯪꯒꯤ ꯃꯤꯠꯀꯤ ꯄꯤꯗꯣ ꯌꯦꯡꯕ ꯉꯝꯗꯦ꯫ ꯅꯪꯉꯣꯟꯗ ꯐꯨꯔꯤ ꯃꯤꯁꯦ ꯀꯅꯥꯅꯣ? ꯑꯩꯉꯣꯟꯗ ꯍꯥꯏꯌꯨ, ꯀꯅꯥꯅꯣ? ꯉꯁꯤꯒꯤ ꯅꯨꯃꯤꯠꯇ ꯃꯥꯕꯨ ꯑꯩꯅ ꯀꯩꯗꯧꯒꯦ ꯌꯦꯡꯉꯨ꯫" "ꯑꯩꯈꯣꯏ ꯄꯥꯕꯅ ꯐꯨꯔꯤꯅꯤ꯫ ꯑꯗꯣ ꯑꯩꯈꯣꯏ ꯄꯥꯕꯗ ꯀꯩꯝꯇ ꯇꯧꯕꯤꯒꯅꯨꯀꯣ, ꯏꯕꯣꯛ꯫" "ꯅꯪꯅ ꯀꯔꯤ ꯇꯧꯔꯒꯦ? ꯅꯪꯕꯨ ꯑꯁꯨꯛ ꯊꯤꯅ ꯐꯨꯔꯤꯁꯤꯕꯣ?" ꯊꯥꯗꯣꯏꯁꯅꯥ ꯊꯣꯛꯈꯤꯕ ꯊꯧꯗꯣꯛꯁꯤꯡ ꯑꯗꯨ ꯇꯝꯂꯤ꯫ ꯃꯩꯔꯥꯕ ꯃꯥꯒꯤ ꯃꯕꯨꯛꯅꯤꯡꯗ ꯊꯥꯗꯣꯏꯁꯅꯥꯕꯨ ꯃꯥꯒꯤ ꯃꯌꯨꯝꯗ ꯄꯨꯔꯒꯦ ꯍꯥꯏꯅ ꯈꯟꯈ꯭ꯔꯦ꯫ "ꯊꯥꯗꯣꯏꯁꯅꯥ, ꯁꯦ, ꯀꯞꯂꯅꯨ꯫ ꯋꯥꯔꯁꯨ ꯋꯥꯅ ꯉꯁꯤꯗꯤ ꯅꯪ ꯈꯥꯡꯂꯣ꯫ ꯍꯌꯦꯡꯃꯛ ꯅꯪꯕꯨ ꯑꯩꯅ ꯂꯧꯕ ꯂꯥꯛꯂꯒꯦ꯫ ꯍꯌꯦꯡꯗꯒꯤ ꯅꯪꯕꯨ ꯑꯩꯒꯤ ꯅꯥꯛꯇ ꯂꯦꯡꯗꯅ ꯊꯝꯂꯒꯦ꯫ ꯑꯗꯨ ꯅꯠꯇ꯭ꯔꯕꯗꯤ ꯑꯩ ꯃꯤꯍꯥꯠꯄ ꯁꯣꯏꯗꯅ ꯑꯣꯏꯔꯛꯂꯅꯤ꯫ ꯁꯦ, ꯇꯣꯛꯂꯣ, ꯀꯞꯀꯅꯨ꯫ ꯅꯪꯅ ꯀꯞꯄꯗꯣ ꯑꯩ ꯌꯥꯝꯅ ꯋꯥꯏ, ꯊꯥꯗꯣꯏꯁꯅꯥ꯫" "ꯍꯣꯏ, ꯑꯩ ꯀꯞꯄꯔꯣꯏꯒꯦ꯫" ꯑꯁꯨꯝꯅ ꯃꯩꯔꯥꯕꯅ ꯊꯥꯗꯣꯏꯁꯅꯥꯕꯨ ꯃꯕꯨꯛꯅꯤꯡ ꯍꯔꯥꯎꯖꯅꯕ ꯍꯥꯏꯅ ꯊꯥꯗꯣꯏꯁꯅꯥꯕꯨ ꯃꯥꯒꯤ ꯁꯒꯣꯜ ꯊꯛꯇ ꯍꯥꯞꯇꯨꯅ ꯃꯥꯂꯦꯝ ꯏꯃꯥꯒꯤ ꯐꯖꯔꯕ ꯆꯤꯡꯄꯥꯠ ꯇꯨꯔꯦꯜ ꯀꯌꯥ ꯑꯃ ꯀꯣꯏꯅ ꯄꯨꯗꯨꯅ ꯌꯦꯡꯍꯜꯂꯝꯃꯤ꯫ ꯑꯗꯨꯒ ꯀꯩꯊꯦꯜꯗ ꯄꯨꯔꯛꯇꯨꯅ ꯊꯥꯗꯣꯏꯁꯅꯥꯅ ꯑꯄꯥꯝꯕ ꯃꯈꯜ ꯃꯈꯥ ꯀꯌꯥꯒꯤ ꯉꯥꯃꯣꯛ ꯄꯤꯖꯔꯝꯃꯤ꯫ ꯑꯁꯨꯝꯅ ꯊꯥꯗꯣꯏꯁꯅꯥꯁꯨ ꯃꯕꯨꯛꯅꯤꯡ ꯌꯥꯝꯅ ꯍꯔꯥꯎꯖꯔꯝꯃꯤ꯫ ꯑꯁꯨꯝꯅ ꯊꯥꯗꯣꯏꯁꯅꯥ ꯍꯣꯏꯒꯤ ꯈꯨꯜ ꯇꯝꯅ ꯑꯃꯨꯛ ꯍꯜꯂꯛꯄꯗ ꯃꯩꯔꯥꯕ ꯃꯥꯒꯤ ꯁꯒꯣꯜ ꯑꯗꯨꯕꯨ ꯃꯐꯝ ꯆꯥꯕ ꯑꯃ ꯌꯦꯡꯗꯨꯅ ꯄꯨꯟꯁꯤꯜꯂꯝꯂꯒ ꯃꯈꯣꯡꯅ ꯊꯥꯗꯣꯏꯁꯅꯥꯕꯨ ꯃꯌꯨꯝ ꯐꯥꯎꯕ ꯊꯤꯟꯕꯤꯔꯛꯂꯝꯃꯤ꯫ ꯊꯥꯗꯣꯏꯁꯅꯥꯁꯨ ꯃꯌꯨꯝ ꯌꯧꯔꯗꯨꯅ ꯆꯪꯈꯤ꯫ ꯃꯥꯅ ꯆꯪꯈꯤꯕꯗꯨ ꯉꯥꯏꯍꯥꯛ ꯉꯥꯏꯔꯝꯂꯒ ꯃꯩꯔꯥꯕ ꯃꯥꯁꯨ ꯌꯦꯡꯂꯝꯂꯒ ꯆꯠꯈꯤꯔꯝꯃꯤ꯫ ꯑꯗꯨꯕꯨ ꯊꯥꯗꯣꯏꯁꯅꯥ ꯃꯥꯅ ꯃꯌꯨꯝꯗ ꯆꯪꯂꯛꯄꯗꯗꯤ ꯃꯌꯨꯝꯗꯨ ꯃꯤ ꯀꯅꯥꯁꯨ ꯂꯩꯔꯝꯗ꯭ꯔꯦ꯫ ꯊꯥꯗꯣꯏꯁꯅꯥ ꯃꯥꯡꯒꯣꯜ ꯀꯥꯆꯤꯟ ꯑꯗꯨꯗ ꯐꯝꯗꯨꯅ ꯂꯩ꯫ ꯉꯥꯏꯍꯥꯛꯀꯤ ꯃꯇꯨꯡꯗ ꯃꯃꯥꯗꯨ ꯋꯥꯈꯜ ꯋꯥꯅ ꯆꯪꯂꯛꯂꯝꯃꯤ ꯃꯆꯥꯅꯨꯄꯤ ꯂꯩꯔꯝꯕꯗꯨꯗ꯫ "ꯏꯃꯥꯒꯤ ꯊꯥꯗꯣꯏ, ꯅꯪꯕꯨ ꯀꯗꯥꯏꯗ ꯆꯠꯂꯨꯕꯒꯦ? ꯅꯪꯕꯨ ꯑꯩꯅ ꯀꯧꯕꯗꯨ ꯇꯥꯗꯕ꯭ꯔꯣ? ꯏꯆꯥ ꯊꯤꯕ ꯈꯪꯗꯗꯅ ꯏꯃꯥꯗꯤ ꯀꯌꯥ ꯋꯥꯔꯨꯔꯦ꯫ ꯏꯃꯥ, ꯄꯥꯕ ꯂꯩꯇ꯭ꯔꯣ?" "ꯂꯩꯇꯦ, ꯆꯠꯈ꯭ꯔꯦ꯫" "ꯑꯗꯨꯗꯤ ꯑꯩꯅꯦ ꯇꯨꯝꯃꯨꯔꯒꯦ꯫ ꯍꯣꯔꯦꯟ ꯑꯩꯈꯣꯏ ꯄꯥꯕ ꯂꯥꯛꯑꯗꯤꯅꯦ ꯑꯩ ꯂꯩꯇꯦ, ꯍꯜꯂꯛꯇ꯭ꯔꯤ ꯍꯥꯏꯌꯨꯀꯣ, ꯅꯠꯇ꯭ꯔꯗꯤ ꯑꯩ ꯑꯃꯨꯛ ꯐꯨꯒꯦ ꯍꯥꯏꯔꯛꯀꯅꯤ꯫" ꯑꯁꯤ ꯍꯥꯏꯅ ꯏꯃꯨꯡꯗ ꯆꯦꯟꯁꯤꯟꯈꯤ꯫ ꯑꯁꯨꯝꯅ ꯅꯨꯃꯤꯗꯥꯡꯒꯤ ꯃꯇꯝꯅꯤ꯫ ꯆꯤꯡꯂꯦꯟ ꯈꯥꯕꯒ ꯌꯨ ꯊꯛꯂꯤ꯫ "ꯈꯥꯕ, ꯍꯌꯦꯡꯃꯛ ꯏꯆꯥꯅꯨꯄꯤꯁꯦ ꯅꯌꯨꯝꯗ ꯄꯨꯈ꯭ꯔꯣ꯫ ꯃꯁꯤ ꯁꯦꯟꯅꯕ ꯌꯥꯝ ꯋꯥꯔꯦ꯫ ꯃꯤꯒꯤ ꯃꯤꯋꯥ ꯃꯩꯁꯥ ꯇꯥꯕꯗ ꯑꯩ ꯂꯣꯏꯔꯦ꯫ ꯑꯗꯨꯅ ꯍꯌꯦꯡꯁꯦ ꯅꯪ ꯄꯨꯖꯈ꯭ꯔꯣ꯫ ꯑꯗꯨꯒꯅꯦ, ꯁꯦꯜꯗꯤ ꯈꯔ ꯌꯥꯝ ꯄꯤꯔꯛꯑꯣ꯫ ꯅꯪꯅ ꯄꯤꯔꯛꯄ ꯁꯦꯜꯗꯨꯅ ꯑꯩ ꯄꯨꯟꯁꯤꯁꯦ ꯃꯔꯦꯛ ꯃꯍꯥꯎ ꯊꯣꯛꯅ ꯍꯤꯡꯕ ꯉꯝꯕ꯭ꯔꯥ ꯌꯦꯡꯒꯦ꯫ ꯏꯀꯨꯕꯣꯛꯅ ꯍꯥꯏꯔꯗꯤ ꯍꯌꯦꯡꯃꯛ ꯍꯦꯛꯇ ꯑꯩꯒꯤ ꯌꯨꯝꯗ ꯄꯨꯁꯤꯜꯂꯒꯦ꯫ ꯏꯀꯨꯕꯣꯛ, ꯅꯆꯥꯅꯨꯄꯤꯗꯣ ꯑꯩꯉꯣꯟꯗ ꯂꯩꯖꯔꯗꯤ ꯃꯔꯥꯏꯕꯛ ꯊꯝꯕꯥꯜ ꯁꯥꯠꯂꯕꯒꯨꯝꯕꯅꯤ꯫" "ꯑꯗꯣ ꯁꯦꯜꯗꯤ ꯁꯣꯏꯔꯛꯀꯅꯨꯀꯣ, ꯑꯩꯒꯤꯗꯤ ꯁꯦꯜ ꯁꯣꯏꯗ꯭ꯔꯕꯗꯤ ꯌꯥꯔꯦ꯫" ꯑꯁꯤ ꯍꯥꯏꯅ ꯑꯅꯤꯗꯨ ꯍꯌꯦꯡ ꯊꯥꯗꯣꯏꯁꯅꯥꯕꯨ ꯀꯔꯝꯅ ꯈꯥꯕꯒꯤ ꯃꯈꯨꯠꯇ ꯁꯤꯟꯅꯒꯅꯤ ꯍꯥꯏꯅ ꯋꯥꯔꯤ ꯇꯧꯔꯤ꯫ ꯑꯁꯨꯝꯅ ꯉꯥꯏꯍꯥꯛ ꯂꯩꯔꯒ ꯆꯤꯡꯂꯦꯟꯁꯨ ꯆꯠꯈꯤ꯫ ꯆꯤꯡꯂꯦꯟꯅ ꯆꯠꯈ꯭ꯔꯕꯗ ꯈꯥꯕ ꯑꯈꯥꯕ ꯃꯤꯅꯣꯛ ꯑꯃ ꯅꯣꯛꯇꯨꯅ ꯂꯩꯍꯧꯏ꯫ ꯑꯁꯨꯝꯅ ꯃꯊꯪꯒꯤ ꯅꯨꯃꯤꯠꯅꯤ꯫ ꯃꯩꯔꯥꯕꯗꯨ ꯊꯥꯗꯣꯏꯁꯅꯥꯕꯨ ꯃꯌꯨꯝꯗ ꯄꯨꯁꯤꯜꯂꯒꯦ ꯈꯟꯅ ꯃꯥꯕꯨ ꯊꯣꯛꯂꯛꯄ ꯉꯥꯏꯔꯝꯃꯤ꯫ ꯑꯗꯨꯕꯨ ꯁꯣꯝꯗ ꯊꯥꯗꯣꯏꯁꯅꯥꯗꯤ ꯃꯄꯥꯅ ꯊꯦꯝꯗꯨꯅ ꯈꯥꯕꯒꯤ ꯃꯅꯥꯛꯇ ꯄꯨꯅꯕ ꯍꯣꯠꯅꯔꯝꯃꯤ꯫ "ꯏꯄꯥꯒꯤ ꯊꯥꯗꯣꯏ, ꯊꯥꯗꯣꯏꯁꯅꯥ, ꯉꯁꯤꯗꯤ ꯏꯄꯥꯒ ꯀꯩꯊꯦꯜꯗ ꯆꯠꯇꯨꯅ ꯏꯆꯥꯒꯤ ꯆꯔꯩ ꯐꯤ ꯑꯍꯟꯕ ꯂꯩꯔꯨꯁꯤ꯫" ꯊꯥꯗꯣꯏꯁꯅꯥ ꯑꯃꯗꯤ ꯃꯃꯥꯗꯤ ꯃꯄꯥꯒꯤ ꯃꯇꯧꯗꯨꯗ ꯏꯉꯛ ꯉꯛꯈ꯭ꯔꯦ꯫ "ꯏꯆꯥ ꯊꯥꯗꯣꯏ, ꯀꯩꯗꯧꯔꯒꯦ? ꯅꯍꯥꯟꯈꯩ ꯅꯪꯕꯨ ꯑꯩꯅ ꯊꯤꯅ ꯊꯤꯅ ꯆꯩꯕꯒꯤ ꯅꯪꯕꯨ ꯅꯄꯥ ꯑꯩꯉꯣꯟꯗ ꯋꯥꯔꯧꯔꯕ꯭ꯔꯣ? ꯏꯆꯥꯅ ꯂꯝ ꯍꯦꯟꯕꯒꯤ ꯑꯗꯨꯛ ꯆꯩꯕꯅꯤ꯫ ꯂꯥꯎ, ꯉꯁꯤꯗꯤ ꯏꯄꯥꯅ ꯏꯆꯥꯒꯤ ꯆꯔꯩ ꯐꯤ ꯑꯍꯟꯕ ꯂꯩꯕꯤꯗꯣꯏꯅꯤ꯫ ꯍꯩ, ꯃꯃꯥ, ꯅꯆꯥꯅꯨꯄꯤꯁꯦ ꯂꯣꯏꯁꯤꯟꯕꯤꯔꯣꯅꯦ ꯅꯪꯕꯨ꯫ ꯀꯔꯤ ꯌꯦꯡꯂꯤꯒꯦ?" ꯊꯥꯗꯣꯏꯁꯅꯥ ꯍꯔꯥꯎꯅ, "ꯕꯥꯕꯥ, ꯑꯁꯦꯡꯕꯒꯤ ꯑꯩꯒꯤ ꯆꯔꯩ ꯐꯤ ꯂꯩꯕꯤꯗꯣꯏꯔꯣ?" "ꯎꯝ, ꯂꯩꯗꯣꯏꯅꯤ꯫ ꯆꯠꯂꯨ, ꯆꯠꯂꯨ, ꯂꯣꯏꯁꯤꯜꯂꯨꯔꯣ, ꯊꯦꯡꯈ꯭ꯔꯅꯤ꯫" ꯊꯥꯗꯣꯏꯁꯅꯥꯒꯤ ꯃꯄꯥꯅ ꯑꯗꯨꯝꯅ ꯍꯦꯛ ꯍꯥꯏꯔꯕꯗ ꯍꯔꯥꯎꯗꯨꯅ ꯁꯠ ꯁꯠ ꯂꯣꯏꯁꯤꯜꯂꯤ꯫ ꯂꯣꯏꯔꯗꯨꯅ, "ꯏꯃꯥ, ꯑꯩ ꯄꯥꯕꯒ ꯀꯩꯊꯦꯜꯗ ꯆꯠꯂꯨꯈꯤꯒꯦ꯫ ꯍꯣꯔꯦꯟ ꯏꯃꯥꯒꯤ ꯀꯩ ꯂꯩꯔꯨꯒꯦ?" "ꯏꯃꯥꯒꯤꯗꯤ ꯌꯥꯔꯦꯗ꯫" "ꯑꯗꯨꯗꯤ ꯃꯅꯝ ꯅꯝꯕꯤꯔꯣ, ꯑꯩ ꯆꯠꯂꯒꯦ꯫" ꯑꯁꯤ ꯍꯥꯏꯅ ꯃꯃꯥꯅ ꯃꯅꯝ ꯅꯝꯕꯤꯔꯝꯃꯤ꯫ ꯑꯁꯨꯝꯅ ꯊꯥꯗꯣꯏ ꯃꯄꯥ ꯃꯆꯥꯗꯨ ꯀꯩꯊꯦꯜꯗ ꯆꯠꯂꯤꯅꯤ ꯍꯥꯏꯅ ꯆꯠꯈꯤ꯫ ꯊꯣꯏꯅꯨ ꯃꯄꯨꯔꯣꯏꯕꯒ ꯃꯆꯥꯒ ꯆꯠꯈꯤꯕꯗꯨ ꯍꯔꯥꯎꯅ ꯌꯦꯡꯖꯍꯧꯏ꯫ "ꯃꯣꯏ ꯃꯄꯥꯁꯦ ꯉꯁꯤꯗꯤ ꯋꯥꯈꯜ ꯌꯥꯝ ꯇꯥꯔꯦ꯫ ꯉꯁꯤꯗꯤ ꯃꯆꯥꯅꯨꯄꯤꯁꯦ ꯑꯣꯟꯊꯣꯛꯅ ꯂꯨꯅ ꯇꯧꯈ꯭ꯔꯦ꯫ ꯑꯁꯨꯝꯅ ꯁꯨꯝ ꯇꯧꯔꯕꯗꯤ ꯀꯌꯥꯗꯤ ꯅꯨꯡꯉꯥꯏꯅꯤ꯫ ꯁꯣꯝꯗ ꯊꯥꯗꯣꯏ ꯁꯅꯥꯅ ꯃꯄꯥꯒ ꯂꯥꯛꯄꯗꯨ ꯃꯩꯔꯥꯕꯅ ꯎꯔꯝꯃꯤ꯫ "ꯀꯥꯏꯗꯅꯣ ꯊꯥꯗꯣꯏ ꯁꯅꯥꯁꯤꯅ ꯃꯣꯏ ꯄꯥꯕꯒ ꯆꯠꯂꯤꯁꯤꯅ? ꯃꯥ ꯍꯜꯂꯛꯄ ꯉꯥꯏꯔꯒꯦ, ꯑꯗꯨꯒ ꯉꯁꯤꯗꯤ ꯊꯥꯗꯣꯏ ꯁꯅꯥꯁꯦ ꯑꯩꯈꯣꯏꯗ ꯄꯨꯔꯒꯦ꯫" ꯑꯁꯤ ꯈꯟꯅ ꯃꯩꯔꯥꯕꯗꯨ ꯂꯩꯍꯧꯏ꯫ ꯁꯣꯝꯗ ꯃꯄꯥ ꯃꯆꯥꯗꯨ ꯑꯁꯨꯝ ꯂꯥꯛꯄꯅ ꯃꯤ ꯆꯠꯅꯗꯕ ꯂꯝꯕꯤ ꯑꯃꯗ ꯈꯥꯕ ꯍꯣꯏꯒꯤ ꯀꯥꯡꯕꯨꯗꯨ ꯂꯩꯔꯝꯃꯤ꯫ ꯊꯥꯗꯣꯏ ꯁꯅꯥꯅ ꯈꯥꯕ ꯎꯕꯗ ꯀꯤꯅ ꯃꯄꯥꯒꯤ ꯃꯅꯤꯡꯗ ꯂꯦꯞꯄꯤ꯫ "ꯏꯀꯨꯕꯣꯛ, ꯀꯗꯥꯏꯅꯣ? ꯁꯦꯜꯗꯨ ꯄꯤꯔꯛꯂꯨꯗꯅ꯫" "ꯁꯦꯜ ꯍꯥꯏꯕ? ꯍꯩ, ꯑꯄꯪꯕ ꯑꯍꯜ, ꯅꯉꯣꯟꯗꯗꯤ ꯑꯩꯗꯤ ꯀꯩꯗꯧꯕꯒꯤ ꯁꯦꯜ ꯄꯤꯗꯣꯏꯕ? ꯅꯪꯗꯤ ꯑꯩꯅ ꯂꯣꯏꯁꯤꯜꯂꯗꯧꯅꯤ꯫ ꯅꯆꯥꯅꯨꯄꯤꯁꯦ ꯑꯩꯒꯤ ꯈꯨꯠꯇ ꯂꯩꯔꯦ꯫ ꯁꯤꯗꯕꯨ ꯑꯩꯅ ꯑꯃꯨꯛ ꯀꯔꯤꯒꯤ ꯁꯦꯜꯅꯣ?" ꯑꯁꯤ ꯍꯥꯏꯅ ꯈꯥꯕ ꯈꯥꯛꯅ ꯈꯥꯛꯅ ꯅꯣꯛꯂꯤ, ꯑꯗꯨꯒ ꯃꯥꯒꯤ ꯃꯤꯁꯤꯡꯗ ꯍꯥꯏꯗꯨꯅ ꯆꯤꯡꯂꯦꯟ ꯐꯨꯍꯜꯂꯝꯃꯤ꯫ ꯊꯥꯗꯣꯏ ꯁꯅꯥ ꯃꯄꯥꯕꯨ ꯐꯨꯕꯤꯒꯅꯨ ꯍꯥꯏꯅ ꯃꯤꯑꯣꯏꯁꯤꯡꯗꯨꯒꯤ ꯃꯈꯣꯡ ꯀꯣꯟꯗꯨꯅ ꯍꯥꯏꯖꯔꯝꯃꯤ꯫ "ꯑꯩꯒꯤ ꯄꯥꯕꯨ ꯐꯨꯒꯅꯨ, ꯄꯥꯕꯨ ꯐꯨꯕꯤꯒꯅꯨ꯫ ꯅꯣꯏ ꯑꯩꯒꯤ ꯄꯥꯕꯨ ꯐꯨꯕꯤꯒꯅꯨꯕ, ꯑꯩꯒꯤ ꯄꯥꯕꯕꯨ ꯐꯨꯕꯤꯒꯅꯨ꯫" ꯑꯁꯤ ꯍꯥꯏꯅ ꯑꯃꯨꯛꯁꯨ ꯅꯨꯄꯥꯁꯤꯡ ꯑꯗꯨꯕꯨ ꯏꯟꯊꯣꯛꯂꯤ, ꯑꯗꯨꯕꯨ ꯄꯥꯡꯒꯜ ꯁꯣꯟꯕꯤ ꯃꯥꯅ ꯀꯔꯤꯕꯨ ꯇꯧꯕ ꯉꯝꯒꯅꯤ? ꯃꯆꯥꯅꯨꯄꯤꯒꯤ ꯃꯇꯧ ꯑꯗꯨ ꯎꯕꯗ ꯆꯤꯡꯂꯦꯟꯗꯨ ꯍꯧꯖꯤꯛꯇꯗ ꯋꯥꯈꯜ ꯇꯥꯔꯛꯄꯒꯨꯝ ꯃꯗꯣꯝ ꯅꯤꯡꯉꯝꯗꯕ ꯐꯥꯎꯔꯛꯂꯝꯃꯤ꯫ ꯅꯨꯄꯥ ꯑꯃꯅ, "ꯑꯩ, ꯃꯁꯤ ꯉꯥꯎꯕꯤꯁꯤ ꯑꯩꯉꯣꯟꯗ ꯈꯨꯖꯤꯟꯅ ꯈꯣꯠꯂꯛꯏꯅꯦ ꯃꯁꯦ꯫" ꯑꯁꯤ ꯍꯥꯏꯅ ꯊꯥꯖꯤꯜꯂꯤ꯫ ꯈꯥꯕꯗꯤ ꯅꯣꯛꯇꯨꯅ ꯌꯦꯡꯂꯤ꯫ ꯈꯥꯕꯅ ꯅꯨꯄꯥ ꯑꯃꯗ, "ꯍꯩ, ꯅꯨꯄꯤꯁꯤ ꯐꯥꯗꯨꯅ ꯄꯨꯔꯣ꯫ ꯍꯣꯏ, ꯑꯉꯝꯕ꯫" "ꯊꯥꯗꯣꯛꯑꯣ, ꯊꯥꯗꯣꯛꯑꯣ, ꯑꯩꯕꯨ ꯐꯥꯒꯅꯨ, ꯑꯩꯒꯤ ꯈꯨꯗꯥꯡꯁꯤ ꯊꯥꯗꯣꯛꯑꯣ꯫ ꯄꯥꯕ, ꯄꯥꯕ, ꯑꯩꯕꯨ ꯀꯟꯕꯤꯌꯨ, ꯄꯥꯕ꯫ ꯏꯄꯥꯒꯤ ꯊꯥꯗꯣꯏ꯫" ꯑꯁꯨꯝꯅ ꯅꯨꯄꯥꯗꯨꯅ ꯊꯥꯗꯣꯏ ꯁꯅꯥꯕꯨ ꯆꯤꯡꯗꯨꯅ ꯄꯨꯔꯤꯉꯩ ꯈꯪꯍꯧꯗꯅ ꯅꯨꯄꯥ ꯑꯃꯅ ꯅꯨꯄꯥꯗꯨꯒꯤ ꯃꯈꯨꯠꯇ ꯎꯇꯨꯞꯅ ꯀꯟꯊꯔꯛꯂꯝꯃꯤ꯫ ꯅꯨꯄꯥꯗꯨꯒꯤ ꯃꯈꯨꯠ ꯑꯗꯨ ꯇꯦꯛꯇꯨꯅ ꯋꯥꯅ ꯆꯩꯅꯥ ꯈꯥꯡꯂꯤ꯫ ꯊꯥꯗꯣꯏ ꯁꯅꯥꯗꯨ ꯄꯤꯔꯥꯡꯂꯛꯇ ꯃꯣꯃꯣ ꯅꯣꯛꯅ ꯅꯨꯄꯥꯗꯨꯕꯨ ꯀꯧꯖꯔꯛꯂꯝꯃꯤ꯫ "ꯏꯕꯨꯡ!" "ꯊꯥꯗꯣꯏ ꯁꯅꯥ, ꯑꯩ ꯂꯥꯛꯂꯦ, ꯋꯥꯔꯅꯨ꯫ ꯃꯤꯐꯠꯇꯁꯤꯡꯁꯦ ꯉꯁꯤꯗꯤ ꯄꯔꯥ ꯇꯝꯕꯤꯒꯦ꯫" ꯈꯥꯕꯅ, "ꯀꯅꯥꯅꯣ ꯁꯤꯅ ꯑꯃꯨꯛ? ꯍꯩ, ꯅꯣꯏ ꯀꯩ ꯌꯦꯡꯂꯤ? ꯅꯨꯄꯥꯁꯤ ꯂꯣꯏꯁꯤꯜꯂꯨꯅꯦ꯫" ꯅꯨꯄꯥ ꯑꯃꯅ, "ꯐꯒꯅꯤ ꯑꯉꯝꯕ꯫" ꯑꯁꯤ ꯍꯥꯏꯅ ꯅꯨꯄꯥꯗꯨ ꯃꯩꯔꯥꯕ ꯇꯝꯅ ꯆꯦꯟꯁꯤꯜꯂꯤ꯫ ꯑꯗꯨꯕꯨ ꯃꯩꯔꯥꯕꯅ ꯀꯥꯎꯕ ꯅꯦꯠꯄꯒ ꯇꯧꯗꯨꯅ ꯇꯝꯊꯤꯅ ꯐꯨꯔꯝꯃꯤ꯫ ꯅꯨꯄꯥ ꯑꯃꯅ, "ꯑꯣꯏꯃꯥ! ꯑꯁ, ꯑꯩ ꯁꯤꯔꯦ! ꯑꯌꯣꯃꯥ! ꯀꯩꯅꯣ ꯅꯨꯄꯥ? ꯈꯨꯠ ꯁꯣꯟꯗꯕ ꯃꯤꯗ ꯅꯪꯅ ꯄꯪꯐꯨꯗ ꯐꯨꯏꯁꯤ ꯀꯩꯒꯤꯅꯣ? ꯑꯩꯕꯨ ꯐꯨꯕꯤꯔꯅꯨ ꯀꯩꯗꯧꯒꯦ?" ꯅꯨꯄꯥ ꯑꯃꯅ, "ꯑꯉꯝꯕ, ꯑꯩꯈꯣꯏꯕꯨ ꯑꯝꯇ ꯀꯟꯕꯤꯌꯨ꯫ ꯑꯌꯣ! ꯑꯌꯣ! ꯑꯦ, ꯅꯥꯏꯅꯦ, ꯀꯩ ꯅꯨꯄꯥꯅꯣ ꯁꯤꯕꯣ? ꯐꯨꯔꯛꯀꯅꯨ ꯅꯥꯏ꯫" ꯅꯨꯄꯥ ꯑꯃꯅ ꯑꯃꯨꯛ, "ꯁꯤꯗꯤ ꯊꯋꯥꯏ ꯍꯤꯡꯅꯕ ꯆꯦꯜꯍꯧꯕꯅ ꯐꯔꯅꯤ꯫ ꯃꯌꯥꯝ ꯊꯋꯥꯏ ꯍꯤꯡꯅꯕ ꯆꯦꯜꯂꯨ ꯍꯩ꯫ ꯆꯦꯜꯂꯨ ꯍꯥꯏꯔꯒ ꯇꯣꯛꯑꯣ, ꯑꯩꯗꯤ ꯆꯦꯜꯂꯦ꯫" ꯈꯥꯕꯅ, "ꯑꯦ, ꯑꯩꯒꯤ ꯍꯨꯏꯁꯤꯡꯁꯦ ꯑꯩ ꯍꯨꯟꯗꯣꯛꯂꯝꯂꯒ ꯂꯣꯏ ꯆꯦꯟꯈ꯭ꯔꯦꯅꯦ꯫ ꯐꯩ, ꯅꯨꯄꯥ ꯅꯪ ꯑꯩꯅ ꯍꯥꯠꯇꯣꯛꯄ ꯇꯥꯔꯦ꯫" ꯑꯁꯤ ꯍꯥꯏꯅ ꯈꯥꯕꯗꯨ ꯁꯥꯎꯅ ꯃꯩꯔꯥꯕ ꯇꯝꯅ ꯆꯦꯟꯁꯤꯜꯂꯛꯏ꯫ ꯑꯗꯨꯕꯨ ꯃꯩꯔꯥꯕꯅ ꯑꯃꯨꯛꯇꯪ ꯀꯥꯎꯕꯗ ꯂꯣꯡꯈꯥꯛ ꯂꯣꯡꯅ ꯇꯥꯏ꯫ "ꯑꯌꯣ! ꯏꯃꯥ! ꯑꯁ! ꯈ꯭ꯋꯥꯡ ꯇꯦꯛꯑꯦ!" ꯃꯩꯔꯥꯕ ꯆꯪꯁꯤꯜꯂꯛꯇꯨꯅ ꯈꯥꯕꯒꯤ ꯃꯈꯣꯡ ꯃꯈꯨꯠ ꯑꯗꯨ ꯊꯨꯗꯦꯛꯇꯨꯅ ꯃꯥꯕꯨ ꯌꯥꯝ ꯇꯝꯊꯤꯅ ꯂꯥꯛꯅꯔꯝꯃꯤ꯫ ꯑꯁꯨꯝꯅ ꯈꯥꯕꯕꯨ ꯐꯨꯕ ꯌꯥꯕ ꯐꯨꯔꯒ ꯁꯤꯅꯤꯡ ꯆꯤꯠꯇ ꯃꯥꯕꯨ ꯊꯅꯝꯃꯤ꯫ ꯑꯗꯨꯒ ꯁꯣꯛꯇꯨꯅ ꯇꯥꯔꯤꯕ ꯆꯤꯡꯂꯦꯟꯒꯤ ꯃꯅꯥꯛꯇ ꯆꯪꯁꯤꯟꯗꯨꯅ, "ꯊꯥꯗꯣꯏꯁꯅꯥ, ꯄꯥꯕꯕꯨ ꯌꯨꯝꯗ ꯄꯨꯅꯕ ꯇꯧꯁꯤ꯫" ꯑꯁꯨꯝꯅ ꯃꯈꯣꯏ ꯑꯍꯨꯝ ꯑꯗꯨ ꯃꯌꯨꯝꯗ ꯍꯜꯂꯛꯂꯝꯃꯤ꯫ ꯊꯣꯏꯅꯨꯅ, "ꯀꯔꯤꯅꯣ ꯃꯣꯏ ꯄꯥꯕ? ꯀꯩꯗꯧꯔꯒꯦ ꯁꯣꯛꯂꯤ ꯃꯌꯥꯝꯁꯤꯅ? ꯏꯕꯨꯡꯉꯣ, ꯅꯪꯅ ꯀꯅꯥ?" ꯃꯥꯒꯤ ꯅꯨꯄꯤꯅ ꯑꯁꯨꯝꯅ ꯍꯥꯏꯔꯛꯂꯕꯗ ꯆꯤꯡꯂꯦꯟ ꯊꯣꯛꯈꯤꯕ ꯊꯧꯗꯣꯛ ꯄꯨꯝꯕ ꯇꯝꯂꯝꯃꯤ꯫ "ꯃꯣꯏ ꯃꯄꯥ, ꯅꯪꯃꯛꯅ ꯑꯗꯨꯝꯅ ꯇꯧꯔꯝꯂꯕ? ꯀꯔꯤꯒꯨꯝꯕ ꯃꯣꯏ ꯄꯥꯕꯒꯤ ꯑꯊꯦꯟꯕ ꯋꯥꯈꯜ ꯑꯗꯨꯅ ꯏꯆꯥꯒꯤ ꯄꯨꯟꯁꯤ ꯂꯣꯏꯔꯝꯂꯕꯗꯤ ꯀꯝꯗꯧꯅꯤ? ꯏꯕꯨꯡꯉꯣꯁꯤꯅ ꯃꯇꯝ ꯆꯥꯅ ꯂꯥꯛꯂꯝꯗ꯭ꯔꯕꯗꯤ ꯏꯆꯥꯒꯤ ꯑꯁꯤꯕ ꯍꯛꯆꯥꯡ ꯑꯣꯏꯅ ꯐꯪꯂꯝꯒꯅꯤ꯫ ꯑꯩꯁꯦ ꯌꯥꯝꯅ ꯐꯠꯇꯕ ꯃꯄꯥꯅꯤ꯫ ꯇꯥꯏꯕꯪꯄꯥꯜ ꯑꯁꯤꯗ ꯑꯩꯉꯣꯟꯗꯒꯤ ꯍꯦꯟꯅ ꯐꯠꯇꯕ ꯃꯄꯥ ꯂꯩꯔꯝꯂꯔꯣꯏ꯫ ꯏꯄꯥꯒꯤ ꯏꯕꯦꯝꯃ, ꯏꯆꯥꯒꯤ ꯅꯝꯐꯝꯗ ꯏꯄꯥ ꯌꯦꯞ ꯂꯥꯟꯈ꯭ꯔꯦ꯫ ꯏꯄꯥ ꯂꯥꯜꯂꯦ, ꯏꯄꯥꯒꯤ ꯊꯥꯗꯣꯏꯁꯅꯥ, ꯏꯄꯥ ꯂꯥꯜꯂꯦ꯫" "ꯕꯥꯕꯥ!" "ꯉꯁꯤꯗꯤ ꯏꯄꯥꯅ ꯏꯆꯥꯕꯨ ꯑꯃꯨꯛ ꯍꯟꯅ ꯇꯥꯊꯤ ꯇꯥꯑꯣꯏꯅ ꯇꯧꯔꯔꯣꯏ꯫ ꯏꯕꯨꯡꯉꯣ, ꯅꯪ ꯂꯥꯛꯂꯝꯕꯅ ꯏꯄꯥ ꯏꯆꯥꯕꯨ ꯐꯠꯇ꯭ꯔꯕ ꯈꯥꯕꯒꯤ ꯃꯈꯨꯠꯇꯒꯤ ꯀꯟꯕꯤꯕꯅꯤ꯫ ꯏꯕꯨꯡꯉꯣ, ꯅꯪꯒꯤ ꯂꯃꯟ ꯇꯣꯟꯁꯤꯟꯖꯔꯦ꯫" "ꯕꯥꯕꯥ, ꯃꯁꯤꯗꯤ ꯑꯩꯒꯤ ꯏꯊꯧꯅꯤ꯫ ꯊꯥꯗꯣꯏꯁꯅꯥꯒꯤ ꯂꯝꯕꯤꯗ ꯇꯦꯡꯈꯪ ꯑꯣꯏꯅ ꯊꯣꯛꯂꯛꯄ ꯃꯤ ꯈꯨꯗꯤꯡꯃꯛ ꯑꯩꯒꯤ ꯌꯦꯛꯅꯕꯅꯤ꯫ ꯃꯈꯣꯏꯕꯨ ꯃꯔꯨ ꯐꯪꯅ ꯃꯥꯡꯍꯟꯕ ꯍꯥꯏꯕꯁꯦ ꯑꯩꯒꯤ ꯄꯥꯟꯗꯝꯅꯤ꯫" ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯇꯨꯡꯗ ꯃꯩꯔꯥꯕꯅ ꯑꯁꯨꯝꯅ ꯍꯥꯏꯔꯛꯂꯝꯃꯤ, "ꯉꯁꯤꯗꯤ ꯏꯃꯥ ꯄꯥꯕ ꯑꯅꯤꯒꯤ ꯅꯐꯝꯗ ꯀꯔꯤꯒꯨꯝꯕ ꯑꯝꯇ ꯅꯤꯖꯒꯦ꯫" ꯆꯤꯡꯂꯦꯟꯅ, "ꯏꯆꯥꯅ ꯅꯤꯕ ꯈꯨꯗꯤꯡꯃꯛ ꯑꯩꯅ ꯄꯤꯒꯅꯤ꯫ ꯑꯩꯒꯤ ꯊꯋꯥꯏꯁꯤ ꯄꯤꯌꯨ ꯍꯥꯏꯔꯕꯁꯨ ꯆꯤꯡꯅꯕ ꯂꯩꯇꯦ꯫ ꯅꯪꯒꯤ ꯑꯄꯥꯝꯕꯗꯣ ꯀꯔꯤꯅꯣ ꯍꯥꯏꯌꯨ꯫" "ꯏꯃꯥ, ꯕꯥꯕꯥ, ꯊꯥꯗꯣꯏꯁꯅꯥꯁꯦ ꯑꯩ ꯄꯨꯗꯨꯅ ꯆꯠꯆꯈ꯭ꯔꯒꯦ꯫ ꯑꯩ ꯊꯥꯗꯣꯏꯁꯅꯥꯕꯨ ꯊꯃꯣꯏ ꯁꯦꯡꯅ ꯅꯨꯡꯁꯤꯔꯨꯔꯦ꯫ ꯏꯃꯥꯒ ꯄꯥꯕꯒꯅ ꯑꯌꯥꯕ ꯄꯤꯕꯤꯌꯨ꯫" "ꯏꯕꯨꯡꯉꯣ, ꯑꯩꯒꯤ ꯏꯆꯥꯅꯨꯄꯤꯁꯤꯗꯤ ꯃꯤꯌꯥꯝꯒ ꯃꯤꯃꯥꯟꯅꯗꯕꯤ ꯑꯉꯥꯎꯕꯤꯅꯤꯅꯦ꯫" "ꯑꯩꯁꯨ ꯈꯪꯖꯩ ꯏꯃꯥ, ꯊꯥꯗꯣꯏꯁꯅꯥꯁꯦ ꯑꯉꯥꯎꯕꯤꯅꯤ ꯍꯥꯏꯕ꯫ ꯃꯥꯅ ꯑꯉꯥꯎꯕꯤ ꯑꯣꯏꯕꯒꯤꯅꯤ ꯑꯩꯅ ꯃꯥꯕꯨ ꯅꯨꯡꯁꯤꯔꯤꯕꯁꯤꯁꯨ꯫ ꯑꯗꯨꯕꯨ ꯅꯣꯏꯒꯤ ꯌꯨꯝꯒꯤ ꯏꯃꯥ ꯄꯥꯕꯅ ꯌꯥꯔꯛꯀꯗ꯭ꯔꯥ? ꯃꯗꯨ ꯑꯣꯏꯊꯣꯛꯂꯣꯏ꯫ ꯏꯆꯥ ꯅꯨꯄꯤꯁꯦ ꯑꯃꯨꯛꯀ ꯍꯦꯟꯅ ꯋꯥꯅꯕꯅꯤ꯫" "ꯃꯗꯨꯒꯤꯗꯤ ꯀꯔꯤꯁꯨ ꯌꯥꯗꯕ ꯂꯩꯔꯣꯏ꯫ ꯑꯩꯅ ꯊꯥꯗꯣꯏꯁꯅꯥꯒꯤ ꯃꯔꯝꯗ ꯏꯃꯥꯗ ꯍꯥꯟꯅꯅ ꯋꯥꯔꯤ ꯄꯨꯝꯕ ꯍꯧꯗꯣꯛꯂꯕꯅꯤ꯫ ꯏꯃꯥꯅꯁꯨ ꯑꯌꯥꯕ ꯄꯤꯔꯛꯂꯦ꯫ ꯏꯃꯥ, ꯊꯥꯗꯣꯏꯁꯅꯥꯕꯨ ꯑꯩꯅ ꯍꯔꯥꯎꯅ ꯅꯨꯡꯉꯥꯏꯅ ꯊꯝꯒꯅꯤ꯫ ꯃꯥꯕꯨ ꯃꯃꯤꯠꯇꯒꯤ ꯃꯄꯤ ꯃꯔꯤꯛ ꯑꯃ ꯐꯥꯎ ꯁꯤꯟꯊꯍꯜꯂꯣꯏ꯫ ꯀꯔꯤꯒꯨꯝꯕ ꯁꯤꯟꯊꯔꯕꯁꯨ ꯍꯔꯥꯎꯕꯒꯤ ꯄꯤ ꯑꯣꯏꯅ ꯁꯤꯟꯊꯍꯟꯒꯅꯤ꯫ ꯏꯃꯥ, ꯕꯥꯕꯥ, ꯅꯆꯥꯕꯨ ꯅꯨꯡꯁꯤꯕꯤꯗꯨꯅ ꯊꯥꯗꯣꯏꯁꯅꯥꯕꯨ ꯏꯐꯝꯗ ꯁꯤꯟꯅꯕꯤꯌꯨ꯫" ꯑꯁꯨꯝꯅ ꯃꯩꯔꯥꯕꯅ ꯍꯥꯏꯃꯜꯂꯕꯗ ꯃꯃꯥ ꯃꯄꯥ ꯑꯅꯤꯗꯨꯁꯨ ꯌꯥꯕꯤꯔꯛꯂꯝꯃꯤ꯫ ꯆꯤꯡꯂꯦꯟꯅ, "ꯏꯄꯥꯒꯤ ꯊꯥꯗꯣꯏ, ꯅꯪꯕꯨ ꯉꯥꯛꯄꯤ ꯁꯦꯟꯕꯤꯕ ꯉꯝꯒꯗꯕꯗꯤ ꯏꯕꯨꯡꯉꯣ ꯃꯩꯔꯥꯕ ꯈꯛꯇꯅꯤ꯫ ꯃꯥꯒꯤ ꯇꯨꯡ ꯏꯟꯗꯨꯅ ꯄꯨꯟꯁꯤꯒꯤ ꯑꯅꯧꯕ ꯈꯣꯡꯊꯥꯡ ꯑꯃ ꯍꯧꯔꯨꯔꯣ꯫" "ꯉꯁꯤꯗꯤ ꯏꯃꯥ ꯌꯥꯝ ꯅꯨꯡꯉꯥꯏꯔꯦ꯫ ꯏꯆꯥꯒꯤꯗꯃꯛ ꯋꯥꯖꯔꯝꯕ ꯄꯨꯝꯕ ꯀꯣꯛꯂꯦ꯫ ꯁꯦꯝꯕꯤꯕ ꯃꯄꯨꯅ ꯑꯩꯒꯤ ꯑꯋꯥꯕꯁꯤ ꯎꯕꯤꯔꯗꯨꯅ ꯏꯕꯨꯡꯉꯣ ꯃꯩꯔꯥꯕꯒ ꯊꯦꯡꯅꯍꯜꯂꯦ꯫" ꯑꯁꯤ ꯍꯥꯏꯅ ꯊꯣꯏꯅꯨ ꯍꯔꯥꯎꯕꯒꯤ ꯄꯤ ꯁꯤꯟꯊꯔꯛꯂꯝꯃꯤ꯫ ꯃꯄꯨꯔꯣꯏꯕ ꯆꯤꯡꯂꯦꯟꯁꯨ ꯃꯥꯒꯤ ꯅꯨꯄꯤꯕꯨ ꯊꯦꯝꯖꯤꯟꯕꯤ꯫ ꯃꯩꯔꯥꯕꯅ, "ꯊꯥꯗꯣꯏꯁꯅꯥ, ꯆꯠꯂꯁꯤꯗꯅ꯫" ꯊꯥꯗꯣꯏꯁꯅꯥ ꯀꯔꯤꯁꯨ ꯈꯨꯝꯗꯅ ꯏꯃꯨꯡꯗ ꯆꯦꯟꯁꯤꯟꯈꯤ꯫ ꯃꯩꯔꯥꯕ ꯊꯥꯗꯣꯏꯁꯅꯥꯒꯤ ꯃꯇꯧ ꯑꯗꯨꯗ ꯈꯖꯤꯛ ꯅꯨꯡꯉꯥꯏꯖꯗꯦ꯫ ꯊꯣꯏꯅꯨꯅ, "ꯀꯔꯤꯅꯣ ꯊꯥꯗꯣꯏꯁꯤꯅ ꯑꯃꯨꯛ ꯇꯧꯔꯛꯂꯤꯕꯁꯤꯅ?" ꯆꯤꯡꯂꯦꯟꯅ, "ꯏꯄꯥꯒꯤ ꯊꯥꯗꯣꯏ, ꯅꯪꯕꯨ ꯀꯔꯤ ꯇꯧꯔꯕꯒꯦ?" ꯃꯩꯔꯥꯕꯗꯤ ꯋꯥ ꯂꯥ ꯉꯥꯡꯗ ꯑꯗꯨꯃꯛ ꯇꯨꯃꯤꯟꯅ ꯂꯩ꯫ ꯇꯥꯟꯖꯥꯗꯨꯗ ꯊꯥꯗꯣꯏ ꯃꯥꯅ ꯃꯔꯛ ꯃꯔꯛꯇ ꯃꯤꯒꯤ ꯊꯕꯛ ꯏꯪꯈꯥꯡ ꯁꯨꯔꯒ ꯐꯪꯂꯛꯄ ꯁꯦꯜꯁꯤꯡ ꯇꯨꯡꯁꯤꯟꯕ ꯁꯦꯟꯐꯨ ꯑꯗꯨ ꯄꯨꯊꯣꯔꯛꯇꯨꯅ ꯃꯄꯥꯗ ꯄꯤꯔꯝꯃꯤ꯫ "ꯄꯥꯕ, ꯁꯤ ꯑꯩꯅ ꯄꯥꯕꯒꯤ ꯈꯣꯡ ꯅꯥꯕꯗꯣ ꯂꯥꯌꯦꯡꯅꯕ ꯁꯦꯜ ꯇꯨꯡꯁꯤꯟꯕꯅꯤ꯫ ꯁꯤꯅ ꯄꯥꯕꯒꯤ ꯂꯥꯌꯦꯡꯅꯕ ꯁꯦꯜ ꯑꯣꯏꯔꯣ꯫" "ꯏꯄꯥꯒꯤ ꯊꯥꯗꯣꯏ, ꯑꯣ, ꯏꯆꯥꯅ ꯑꯩꯒꯤꯗꯃꯛ ꯑꯁꯨꯛ ꯋꯥꯕꯤꯔꯝꯂꯕ?" ꯑꯁꯤ ꯍꯥꯏꯅ ꯆꯤꯡꯂꯦꯟ ꯅꯨꯄꯥ ꯅꯠꯇꯕꯒꯨꯝ ꯃꯄꯤ ꯁꯤꯟꯊꯔꯛꯂꯝꯃꯤ꯫ "ꯀꯞꯀꯅꯨ ꯄꯥꯕ꯫ ꯑꯗꯣ ꯏꯃꯥ, ꯄꯥꯕ, ꯑꯩ ꯏꯕꯨꯡꯒ ꯆꯠꯂꯒꯦ꯫" ꯑꯁꯤ ꯍꯥꯏꯅ ꯃꯩꯔꯥꯕꯒꯤ ꯃꯈꯨꯠ ꯑꯗꯨ ꯆꯤꯡꯗꯨꯅ, "ꯏꯕꯨꯡ, ꯆꯠꯂꯁꯤ ꯂꯥꯛꯑꯣ ꯅꯣꯏꯒꯤ ꯌꯨꯝꯗ꯫" ꯃꯩꯔꯥꯕ ꯅꯣꯛꯐꯦꯠ ꯇꯧꯖꯩ꯫ ꯊꯥꯗꯣꯏ ꯃꯃꯥ ꯃꯄꯥꯗ ꯑꯣꯟꯁꯤꯟꯗꯨꯅ, "ꯏꯃꯥ, ꯄꯥꯕ, ꯅꯣꯏ ꯑꯅꯤꯁꯨ ꯃꯔꯛ ꯃꯔꯛꯇ ꯏꯕꯨꯡꯒꯤ ꯌꯨꯝꯗ ꯂꯥꯛꯎꯀꯣ꯫ ꯑꯩ ꯉꯁꯤꯗꯒꯤ ꯏꯕꯨꯡꯍꯣꯏꯗ ꯑꯗꯨꯝ ꯂꯩꯔꯨꯔꯅꯤ꯫" ꯊꯣꯏꯅꯨꯅ, "ꯊꯤꯗꯥ ꯑꯉꯥꯎꯕꯤꯁꯤꯗꯤ, ꯉꯁꯤ ꯆꯠꯂꯒ ꯍꯌꯦꯡ ꯑꯃꯨꯛ ꯌꯨꯝꯗ ꯍꯜꯂꯛꯇꯧ ꯋꯥꯠꯂꯤꯌꯦ꯫ ꯀꯩꯒꯤ ꯍꯌꯦꯡ ꯑꯃꯨꯛ ꯍꯜꯂꯛꯇꯣꯏꯕ? ꯉꯁꯤ ꯆꯠꯂꯒꯅꯦ, ꯅꯪꯒꯤ ꯅꯕꯨꯡꯒꯤ ꯃꯌꯨꯝꯗꯣ ꯌꯦꯡꯂꯨꯔꯅꯤ꯫ ꯑꯗꯨꯒ ꯍꯌꯦꯡ ꯍꯜꯂꯛꯂꯒ ꯑꯃꯨꯛ ꯅꯨꯃꯤꯠ ꯑꯐꯕ ꯑꯃ ꯌꯦꯡꯗꯨꯅ ꯂꯨꯍꯣꯡꯗꯣꯔꯤꯕ ꯑꯗꯨꯒꯤꯅꯤ꯫" "ꯑꯣ, ꯑꯩ ꯈꯪꯉꯦ꯫ ꯏꯕꯣꯛ, ꯆꯠꯂꯁꯤ꯫ ꯕꯥꯕꯥ, ꯏꯃꯥ, ꯑꯩ ꯆꯠꯂꯦ꯫" ꯑꯁꯨꯝꯅ ꯅꯨꯃꯤꯠ ꯑꯁꯤꯗ ꯑꯉꯥꯎꯕꯤ ꯊꯥꯗꯣꯏꯁꯅꯥꯗꯨ ꯃꯩꯔꯥꯕ ꯃꯉꯣꯟꯗ ꯆꯦꯟꯕ ꯇꯥꯔꯝꯃꯤ꯫ ꯑꯁꯨꯝꯅ ꯃꯇꯝ ꯈꯔꯒꯤ ꯃꯇꯨꯡꯗ ꯃꯈꯣꯏ ꯑꯅꯤꯕꯨ ꯆꯥꯎꯅ ꯂꯨꯍꯣꯡꯕꯤꯔꯝꯃꯤ꯫ ꯊꯥꯗꯣꯏꯁꯅꯥꯕꯨ ꯃꯅꯦꯝ ꯑꯃꯗꯤ ꯃꯀꯨꯅ ꯂꯨꯅ ꯆꯥꯟꯅ ꯃꯆꯥ ꯅꯤꯉꯣꯜꯒꯨꯝꯅ ꯇꯧꯕꯤꯔꯝꯃꯤ꯫ ꯊꯥꯗꯣꯏꯁꯅꯥꯁꯨ ꯇꯞꯅ ꯇꯞꯅ ꯃꯩꯔꯥꯕꯅ ꯇꯥꯛꯄꯤ ꯇꯝꯕꯤꯕꯗꯒꯤ ꯃꯤꯔꯣꯜ ꯇꯥꯔꯛꯇꯨꯅ ꯃꯩꯔꯥꯕ ꯃꯥꯒ ꯅꯨꯡꯉꯥꯏ ꯌꯥꯏꯐꯅ ꯄꯥꯟꯈꯤꯔꯝꯃꯤ꯫ ꯃꯝꯂꯕ ꯑꯍꯤꯡ ꯅꯣꯡꯌꯥꯏ ꯆꯕꯨꯛ ꯑꯗꯨꯗ ꯇꯣꯈꯥꯏꯅ ꯈꯨꯜ ꯑꯗꯨꯒꯤ ꯆꯦꯗꯥꯏꯗ ꯅꯥꯏꯇꯣꯝ ꯂꯩꯔꯤꯕ ꯂꯧꯕꯨꯛ ꯑꯗꯨꯗ ꯈꯣꯏꯅꯧ ꯃꯍꯥꯛ ꯃꯈꯨꯠꯇꯨꯅ ꯍꯨꯝ ꯍꯨꯝꯂꯒ ꯀꯔꯤꯒꯨꯝꯕ ꯄꯣꯠꯁꯛ ꯑꯃ ꯊꯤꯔꯤ꯫ ꯈꯣꯏꯅꯧꯅ, "ꯀꯗꯥꯏꯗꯅꯣꯕ ꯃꯗꯨꯒꯤ ꯃꯥꯏꯕ ꯀꯣꯛꯇꯥꯡꯗꯨꯅ ꯂꯩ ꯍꯥꯏꯁꯤꯕꯣ? ꯑꯁꯨꯛ ꯃꯝꯕꯁꯤꯗ ꯀꯃꯥꯏꯅꯕꯨ ꯊꯤꯗꯣꯏꯅꯣꯕ? ꯏꯁꯥ ꯐꯥꯎ ꯑꯃꯠꯇ ꯎꯖꯗ꯭ꯔꯦ꯫ ꯍꯩꯅꯗꯕꯅꯁꯨ ꯂꯣꯏꯔꯦ꯫ ꯄꯨꯡꯃꯝ ꯍꯦꯛ ꯃꯝꯂꯗꯅ꯫" ꯑꯁꯤ ꯍꯥꯏꯗꯨꯅ ꯑꯁꯨꯃꯛ ꯃꯈꯥ ꯇꯥꯅ ꯊꯤꯔꯤ꯫ ꯈꯪꯍꯧꯗꯅ ꯃꯈꯨꯠ ꯑꯗꯨꯗ ꯀꯔꯤꯒꯨꯝꯕ ꯄꯣꯠꯁꯛ ꯑꯃ ꯊꯦꯡꯂꯛꯄꯗꯨꯗ ꯈꯪꯄ꯭ꯔꯦꯛ ꯈꯪꯂꯗꯨꯅ, "ꯏꯃꯥ, ꯁꯤꯔꯦ! ꯀꯔꯤꯅꯣ ꯍꯧꯖꯤꯛꯀꯤꯗꯨꯕꯣ? ꯃꯇꯨꯝꯗꯤ ꯇꯥꯏꯌꯦ, ꯃꯆꯤꯒꯁꯨ ꯄꯥꯜꯂꯦ꯫ ꯃꯥꯏꯕ ꯀꯣꯛꯇꯥꯡꯗꯨꯅ ꯍꯥꯏꯕꯗꯨꯗꯤ ꯆꯐꯨ ꯃꯆꯥꯅꯦ ꯍꯥꯏꯕꯅꯦ꯫ ꯍꯧꯖꯤꯛꯀꯤꯗꯨꯗꯤ ꯅꯨꯡꯗꯨꯝ ꯃꯆꯤ ꯄꯥꯟꯕꯗꯧꯅ ꯇꯧꯏ꯫ ꯑꯩꯕꯨ ꯑꯃ ꯊꯣꯛꯍꯟꯅꯕ ꯍꯣꯠꯅꯕꯗ ꯑꯇꯣꯞꯄ ꯑꯣꯏꯅ ꯊꯣꯛꯂꯛꯑꯗꯤ ꯚꯨꯠ ꯑꯣꯛꯅꯗꯅ ꯁꯤꯕ ꯇꯥꯔꯦꯃꯤ꯫" ꯈꯣꯏꯅꯧ ꯀꯤꯔꯕꯁꯨ ꯀꯤꯅ ꯑꯗꯨꯃꯛ ꯃꯈꯥ ꯇꯥꯅ ꯊꯤꯔꯝꯃꯤ꯫ ꯑꯃꯥꯏꯕ ꯀꯨꯕꯦꯔꯅ ꯂꯧꯕꯨꯛ ꯑꯗꯨꯗ ꯍꯥꯟꯅ ꯆꯐꯨ ꯑꯗꯨꯕꯨ ꯐꯨꯝꯖꯤꯜꯂꯝꯕꯅꯤ, ꯑꯗꯨꯕꯨ ꯑꯇꯣꯞꯄ ꯆꯐꯨ ꯑꯃ ꯑꯣꯏꯅ ꯐꯪꯂꯦ꯫ ꯋꯥꯅ ꯊꯤꯖꯔꯤꯕ ꯄꯣꯠ ꯑꯗꯨ ꯐꯪꯂꯕꯗ ꯈꯣꯏꯅꯧ ꯍꯔꯥꯎ ꯍꯔꯥꯎ ꯃꯃꯥꯏ ꯂꯩꯊꯣꯔꯛꯄꯗ ꯑꯃꯨꯕ ꯑꯃ ꯐꯠ ꯁꯝꯗꯨꯅ ꯆꯠꯈꯤꯕ ꯎꯍꯧꯏ꯫ "ꯀꯩꯅꯣ ꯍꯧꯖꯤꯛꯀꯤꯗꯣ? ꯀꯅꯥꯅꯣ? ꯀꯅꯥꯅꯣꯕ ꯍꯧꯖꯤꯛ ꯆꯠꯈ꯭ꯔꯤꯗꯣ?" ꯐꯅ ꯀꯧꯔꯕꯁꯨ ꯀꯅꯥꯝꯇ ꯈꯨꯝꯂꯛꯇ꯭ꯔꯦ꯫ ꯈꯣꯏꯅꯧ ꯍꯩꯅꯔꯛꯇ꯭ꯔꯗꯨꯅ ꯃꯌꯨꯝꯂꯣꯝꯗ ꯄ꯭ꯔꯞ ꯄ꯭ꯔꯞ ꯂꯥꯛꯏ꯫ ꯃꯌꯨꯝ ꯌꯧꯔꯕꯗ ꯃꯍꯥꯛ ꯋꯥꯈꯜ ꯃꯑꯣꯟ ꯃꯑꯣꯟ ꯈꯜꯂꯤ꯫ "ꯀꯔꯤꯕꯨ ꯑꯣꯏꯔꯖꯥꯠꯅꯣ? ꯚꯨꯠ ꯀꯥꯏꯗꯨ ꯑꯣꯏꯔꯖꯥꯠꯂꯣ? ꯃꯁꯛꯁꯨ ꯎꯍꯧꯗꯦ꯫" ꯈꯣꯏꯅꯧ ꯑꯁꯨꯝꯅ ꯋꯥꯈꯜ ꯈꯟꯅ ꯈꯟꯅ ꯅꯨꯃꯤꯠ ꯑꯗꯨꯗꯤ ꯇꯨꯝꯊꯈ꯭ꯔꯦ꯫ ꯅꯣꯡꯉꯥꯜꯂꯕꯗ ꯈꯣꯏꯅꯧ ꯀꯨꯕꯦꯔꯒꯤ ꯌꯨꯝ ꯇꯝꯅ ꯂꯥꯛꯂꯒ ꯀꯨꯕꯦꯔꯕꯨ ꯀꯧꯔꯛꯏ꯫ "ꯑꯣꯖꯥ ꯃꯥꯏꯕ! ꯍꯣ, ꯑꯣꯖꯥ ꯃꯥꯏꯕ ꯂꯩꯕ꯭ꯔꯣ? ꯑꯣꯖꯥ ꯃꯥꯏꯕ! ꯍꯣ, ꯀꯣꯛꯇꯥꯡ!" ꯀꯨꯕꯦꯔꯅ, "ꯍꯨꯏ! ꯅꯪ ꯁꯣꯔ ꯁꯠꯂꯨꯔꯥ? ꯀꯔꯤ ꯈꯨꯀꯧꯅꯣ? ꯑꯩꯕꯨ ꯀꯣꯛꯇꯥꯡ ꯀꯀꯥꯏꯗꯅ!" ꯈꯣꯏꯅꯧ ꯈꯪꯄ꯭ꯔꯦꯛ ꯈꯪꯉꯤ꯫ ꯀꯨꯕꯦꯔꯅ ꯃꯇꯨꯡꯗꯒꯤ ꯂꯥꯎꯔꯛꯄꯗꯨꯗ, "ꯏꯃꯥ! ꯑꯣꯖꯥ ꯃꯥꯏꯕꯗꯤ ꯀꯧꯕꯁꯨ ꯇꯥꯗꯦ꯫" "ꯍꯦꯔꯥ, ꯀꯧꯕ ꯇꯥꯗꯦ ꯍꯥꯏꯗꯨꯅꯕꯨ ꯑꯗꯨꯝꯅ ꯀꯧꯕ ꯍꯧꯅꯕ꯭ꯔꯣ? ꯃꯇꯨꯡꯗ ꯑꯗꯨꯝꯅ ꯀꯧꯕ ꯇꯥꯔꯕꯗꯤ ꯁꯣꯔ ꯁꯠꯀꯗꯕꯅꯤ ꯍꯦꯛ ꯈꯪꯉꯨ꯫" "ꯁꯥꯎꯔꯅꯨꯁꯦ ꯇꯥꯗ, ꯑꯗꯣ ꯆꯐꯨ ꯍꯥꯏꯕꯗꯣ ꯄꯨꯖꯔꯛꯑꯦ꯫ ꯑꯁ, ꯃꯇꯤꯛ ꯃꯌꯥꯏ ꯑꯣꯟꯊꯣꯛꯅ ꯀꯜꯂꯝꯒꯅꯤ ꯈꯜꯂꯦ꯫ ꯀꯩꯅꯣꯝ ꯇꯧꯋꯦꯕ, ꯆꯐꯨꯁꯦ ꯍꯦꯛ ꯐꯪꯕꯒ ꯏꯇꯨꯡꯗ ꯃꯤ ꯑꯃ ꯏꯟꯅꯕꯗꯧꯅ ꯇꯧꯏ꯫" ꯀꯨꯕꯦꯔ ꯃꯕꯨꯛꯅꯤꯡꯗ ꯈꯟꯖꯩ, "ꯀꯔꯤꯅꯣꯅꯦ ꯍꯥꯏꯔꯤꯁꯤꯕꯣ? ꯑꯩꯅ ꯐꯨꯝꯂꯝꯕ ꯆꯐꯨꯗꯨꯗꯤ ꯃꯇꯤꯛ ꯃꯌꯥꯏ ꯀꯩꯁꯨ ꯂꯩꯔꯝꯅꯤ ꯊꯥꯖꯗꯦ꯫ ꯑꯩꯗꯤ ꯂꯥꯏꯔꯣꯟ ꯑꯃꯠꯇ ꯍꯩꯕꯁꯨ ꯅꯠꯇꯦ꯫ ꯏꯕꯦꯝꯃ, ꯀꯗꯥꯏꯅꯣꯅꯦ ꯆꯐꯨꯗꯨꯕꯣ?" ꯑꯁꯨꯝꯅ ꯍꯥꯏꯕꯗꯨꯗ ꯈꯣꯏꯅꯧꯁꯨ ꯆꯐꯨ ꯑꯗꯨꯕꯨ ꯐꯤ ꯑꯉꯧꯕꯅ ꯌꯣꯝꯂꯤꯕꯗꯨ ꯂꯧꯊꯣꯛꯇꯨꯅ ꯀꯨꯕꯦꯔꯗ ꯎꯠꯂꯤ꯫ ꯀꯨꯕꯦꯔ ꯁ꯭ꯋꯥꯏ ꯂꯥꯎꯏ꯫ ꯀꯔꯤꯒꯤꯅꯣ ꯍꯥꯏꯕꯗꯤ ꯃꯥꯁꯨ ꯈꯪꯗꯦ꯫ ꯑꯗꯨꯕꯨ ꯃꯥꯒꯤ ꯃꯃꯥꯡꯗ ꯂꯩꯔꯤꯕ ꯆꯐꯨ ꯑꯗꯨꯗꯤ ꯃꯥꯅ ꯐꯨꯝꯂꯝꯕꯗꯨ ꯅꯠꯇꯦ, ꯑꯇꯣꯞꯄ ꯆꯐꯨꯅꯤ ꯄꯨꯔꯛꯂꯤꯕꯗꯨ꯫ ꯀꯨꯕꯦꯔꯅ, "ꯕꯦꯝꯃ, ꯅꯪ ꯃꯁꯤꯕꯨ ꯑꯩꯅ ꯍꯥꯏꯕ ꯃꯐꯝ ꯑꯗꯨꯗꯒꯤꯅ ꯍꯥꯏꯕꯁꯤ ꯁꯦꯡꯂꯦꯀꯣ?" "ꯑꯧ, ꯆꯨꯝꯃꯦ ꯇꯥꯗ ꯃꯥꯏꯕ꯫" "ꯐꯔꯦ ꯐꯔꯦ, ꯑꯗꯨ ꯀꯩꯗꯧꯁꯦꯕ?" "ꯑꯣꯖꯥ ꯃꯥꯏꯕ, ꯑꯩꯁꯦ ꯄꯦꯟꯗꯕꯅ ꯄꯤꯛ ꯊꯜꯂꯦ꯫ ꯀꯩꯗꯧꯔꯨꯅꯤ, ꯏꯆꯥꯁꯨ ꯑꯃꯠꯇ ꯌꯥꯎꯗꯦ꯫ ꯏꯄꯨꯔꯣꯏꯕꯗꯨꯁꯨ ꯉꯟꯇꯥꯅ ꯁꯤꯈ꯭ꯔꯦ꯫ ꯑꯩ ꯑꯣꯖꯥ ꯃꯥꯏꯕꯗ ꯑꯃꯥꯏꯕꯤ ꯇꯝꯒꯦ ꯍꯥꯏꯗꯨꯅ ꯂꯥꯛꯂꯤꯕꯅꯤ꯫ ꯌꯥꯔꯗꯤ ꯚꯨꯠ ꯁꯥꯟꯅꯕ ꯇꯝꯕꯤꯒꯦꯁꯨ ꯌꯥꯏ꯫" "ꯍꯥ? ꯚꯨꯠ ꯍꯥꯏꯕ? ꯚꯨꯠꯇꯤ ꯅꯪꯅꯕꯨ ꯍꯦꯟꯅ ꯃꯥꯜꯂꯦꯗ꯫" "ꯍꯦꯔꯥ ꯇꯥꯗ, ꯑꯩꯁꯦ ꯋꯥꯈꯜ ꯅꯨꯡꯉꯥꯏꯃꯟꯗꯕꯗꯒꯤ ꯈꯔ ꯑꯗꯨ ꯊꯤꯖꯤꯜꯂꯛꯄꯩ ꯋꯥꯅꯤ꯫ ꯚꯨꯠ ꯃꯥꯜꯂꯦ ꯀꯥꯏꯗꯤ ꯍꯥꯏꯅꯨꯗ꯫ ꯍꯥꯟꯅ ꯑꯩꯃꯨꯛ ꯐꯖꯕ, ꯑꯩꯕꯨ ꯅꯝꯊꯨꯕꯤꯅꯕ ꯃꯤ ꯂꯩꯔꯝꯕ ꯅꯠꯇꯦ꯫" "ꯍꯣꯏ, ꯍꯣꯏ, ꯍꯣꯏ꯫ ꯑꯗꯣ ꯅꯪ ꯀꯅꯥꯝꯇꯗ ꯍꯥꯏꯗꯣꯛꯄꯗꯤ ꯌꯥꯗꯦꯀꯣ꯫ ꯑꯩꯒꯤ ꯏꯍꯩꯁꯦ ꯀꯅꯥꯝꯇꯗꯗꯤ ꯇꯥꯛꯊꯣꯛꯅꯤꯡꯗꯕꯅꯤ꯫" "ꯍꯣꯏ ꯇꯥꯗ, ꯍꯥꯏꯗꯣꯛꯆꯔꯣꯏ꯫" ꯀꯨꯕꯦꯔ ꯀꯩꯁꯨ ꯍꯩꯕ ꯃꯥꯏꯕ ꯅꯠꯇꯦ꯫ ꯊꯥꯏꯅ ꯃꯄꯥ ꯃꯄꯨ ꯍꯥꯛꯇꯛꯇ ꯑꯗꯨꯛ ꯑꯃꯥꯏꯕ ꯑꯣꯏꯕꯒꯤ ꯃꯔꯤ ꯑꯁꯤ ꯂꯩꯔꯛꯄꯅ ꯈꯖꯤꯛꯇꯃꯛ ꯈꯪꯕꯅꯤ꯫ ꯚꯨꯠ ꯁꯥꯟꯅꯕ ꯍꯥꯏꯕꯗꯨꯗꯤ ꯍꯩꯕ ꯅꯠꯇꯦ꯫ ꯂꯥꯏ ꯀꯧꯊꯣꯛꯅꯕ ꯂꯥꯏꯔꯤꯛ ꯑꯃꯈꯛꯇꯤ ꯂꯩ, ꯑꯗꯨꯕꯨ ꯃꯥ ꯂꯥꯏꯔꯤꯛ ꯑꯗꯨ ꯑꯃꯨꯛꯇ ꯄꯥꯈꯤꯗ꯭ꯔꯤ꯫ ꯄꯥꯒꯦ ꯈꯜꯂꯕꯁꯨ ꯀꯤꯗꯨꯅ ꯑꯗꯨꯃꯛ ꯂꯩꯕꯅꯤ꯫ ꯑꯗꯨꯒ ꯃꯥꯅ ꯆꯐꯨ ꯐꯨꯝꯂꯝꯂꯤꯕꯗꯨ ꯅꯠꯇꯕ ꯑꯇꯣꯞꯄ ꯃꯇꯤꯛ ꯃꯌꯥꯏ ꯀꯟꯕ ꯆꯐꯨꯅꯤ ꯈꯣꯏꯅꯧ ꯃꯥꯅ ꯐꯪꯂꯛꯂꯤꯕꯗꯨꯁꯨ꯫ ꯃꯈꯣꯏ ꯑꯅꯤ ꯆꯐꯨ ꯑꯗꯨꯅ ꯇꯨꯡꯗ ꯀꯔꯤ ꯑꯣꯏꯔꯛꯀꯅꯤ ꯍꯥꯏꯕꯗꯤ ꯈꯪꯕ ꯅꯠꯇꯦ꯫ ꯈꯣꯏꯅꯧꯅ, "ꯇꯥꯗ, ꯌꯥꯝꯅ ꯅꯨꯡꯉꯥꯏꯖꯔꯦ꯫ ꯑꯗꯨꯗꯤ ꯀꯔꯤ ꯅꯨꯃꯤꯠꯇꯒꯤ ꯍꯧꯁꯤꯒꯦ?" ꯍꯌꯦꯡꯗꯒꯤ ꯍꯦꯛꯇ ꯍꯧꯔꯁꯤ꯫ ꯑꯗꯣ ꯁꯦꯜꯗꯤ ꯈꯔ ꯃꯔꯥꯡ ꯀꯥꯏꯅ ꯊꯧꯔꯥꯡ ꯇꯧꯀꯣ꯫" "ꯀꯩꯁꯨ ꯈꯜꯂꯨꯅꯨꯗ ꯇꯥꯗ, ꯑꯩꯗꯤ ꯕꯨꯠ ꯀꯧꯊꯣꯛꯑꯒ ꯁꯦꯜ ꯃꯌꯥꯝ ꯍꯦꯛꯇ ꯄꯨꯔꯗꯣꯏꯅꯤ, ꯑꯗꯨꯒ ꯀꯣꯛ ꯁꯤꯟꯗꯣꯛꯈ꯭ꯔꯒ ꯂꯣꯏꯔꯦ꯫" "ꯍꯥ, ꯈꯣꯏꯅꯧ ꯏꯕꯦꯝꯃ, ꯑꯩꯗꯤ ꯕꯨꯠꯀꯤ ꯃꯔꯜꯗꯤ ꯄꯥꯝꯗꯦꯍꯦ꯫ ꯕꯨꯠꯀꯤ ꯁꯦꯜꯗꯨꯅ ꯅꯪꯒꯤ ꯑꯣꯏꯌꯨ, ꯑꯩꯒꯤꯗꯤ ꯇꯣꯉꯥꯟꯅ ꯅꯪꯅ ꯍꯥꯟꯅꯒꯤ ꯑꯔꯩꯕ ꯁꯦꯜꯗꯒꯤ ꯑꯗꯨꯝ ꯄꯤꯔꯣ꯫" "ꯍꯣꯏꯁꯦ ꯇꯥꯗ, ꯑꯃꯕꯨ ꯑꯣꯏꯔꯣ ꯑꯃꯕꯨ ꯑꯣꯏꯔꯣ, ꯑꯩꯕꯨ ꯐꯖꯅ ꯇꯝꯕꯤꯗꯕ ꯌꯥꯗꯕꯅꯤꯀꯣ ꯇꯥꯗ꯫" "ꯍꯣꯏ, ꯍꯣꯏ, ꯍꯣꯏ, ꯇꯝꯊꯣꯛꯁꯤꯉꯥꯏꯗꯅ꯫" "ꯑꯗꯨꯗꯤ ꯇꯥꯗ, ꯑꯩ ꯍꯌꯦꯡꯗꯣ ꯉꯟꯅ ꯂꯥꯛꯑꯒꯦ꯫ ꯑꯗꯣ ꯑꯩ ꯆꯠꯂꯦꯀꯣ ꯇꯥꯗ꯫" "ꯐꯔꯦ, ꯐꯔꯦ, ꯌꯧꯔꯣ, ꯌꯧꯔꯣ꯫" ꯀꯨꯕꯦꯔ ꯈꯣꯏꯅꯧ ꯍꯦꯛ ꯆꯠꯈꯤꯕꯒ, "ꯍꯩꯁ, ꯑꯩꯕꯨ ꯀꯝꯗꯧꯅꯤ ꯇꯧꯔꯤꯁꯤꯗꯤ? ꯇꯝꯕꯤꯅꯤ ꯍꯥꯏꯅꯗꯤ ꯍꯥꯏꯗꯣꯛꯂꯨꯔꯦ, ꯑꯩ ꯐꯥꯎꯕ ꯀꯔꯤꯝꯇ ꯈꯪꯗꯦ꯫ ꯀꯔꯤꯅꯣ ꯑꯩꯅ ꯇꯝꯕꯤꯗꯣꯏꯁꯤꯕꯣ? ꯈꯔꯗꯤ ꯃꯥꯜꯍꯟꯗꯕ ꯌꯥꯔꯣꯏꯗꯧꯔꯤ꯫ ꯑꯩꯕꯨ ꯑꯩꯒꯤ ꯏꯗꯧꯅ ꯊꯝꯕꯤꯔꯝꯕ ꯂꯥꯏꯔꯤꯛꯇꯨꯕꯨ ꯍꯦꯛꯇ ꯐꯥꯛꯂꯁꯤꯔꯅꯦ? ꯀꯥꯟꯅꯗꯦ꯫ ꯇꯧꯅꯤꯅ ꯇꯧꯔꯗꯤ ꯃꯄꯨꯡ ꯐꯥꯅ ꯇꯧꯕ ꯍꯥꯏꯗꯨꯅꯤ꯫ ꯅꯨꯄꯥ ꯃꯆꯥꯅꯕꯨ ꯀꯔꯤ ꯀꯤꯔꯨꯅꯤ ꯍꯥꯏꯒꯦ? ꯃꯤ ꯃꯌꯥꯝꯁꯨ ꯑꯗꯨꯃꯛ ꯇꯧꯔꯤꯕ ꯉꯥꯛꯇꯅꯤ꯫" ꯑꯁꯤ ꯍꯥꯏꯗꯨꯅ ꯂꯥꯏꯔꯤꯛ ꯑꯗꯨꯕꯨ ꯊꯤꯔꯨꯅꯤ ꯍꯥꯏꯅ ꯆꯪꯈ꯭ꯔꯦ꯫ ꯈꯣꯏꯅꯧꯁꯨ ꯀꯨꯕꯦꯔꯒꯤ ꯌꯨꯝ ꯑꯗꯨꯗꯒꯤ ꯊꯣꯛꯂꯛꯄꯗ ꯃꯁꯥꯗꯨ ꯀꯔꯤꯅꯣꯃ ꯏꯇꯧ ꯇꯧꯏ꯫ "ꯀꯔꯤꯅꯣꯅꯦ? ꯉꯔꯥꯡꯗꯒꯤ ꯏꯁꯥꯁꯦ ꯀꯩꯅꯣꯃ ꯏꯇꯧ ꯇꯧꯏꯗ꯫ ꯂꯥꯏ ꯁꯥꯟꯅꯔꯝꯗꯥꯏꯒꯤ ꯏꯟꯅꯕ ꯍꯧꯔꯛꯂꯕ ꯖꯥꯠꯂꯅꯦ?" ꯑꯁꯨꯝꯅ ꯈꯟꯗꯨꯅ ꯆꯠꯂꯤꯉꯩ ꯈꯣꯏꯅꯧ ꯃꯥꯒꯤ ꯃꯅꯤꯡꯗꯒꯤ ꯀꯅꯥꯒꯨꯝꯕ ꯑꯃꯅ ꯃꯈꯨꯠ ꯁꯝꯂꯛꯏ꯫ ꯈꯣꯏꯅꯧ ꯏꯈꯪ ꯈꯪꯅ ꯑꯣꯟꯊꯣꯛꯂꯨꯕꯗ ꯍꯅꯨꯕ ꯑꯃꯅ ꯃꯃꯥꯏ ꯃꯃꯤꯠ ꯏꯈꯨꯏ ꯈꯨꯏꯅ, ꯃꯈꯨꯠ ꯅꯥꯝꯃ ꯌꯥꯎꯗ, ꯃꯌꯥꯁꯨ ꯑꯃꯠꯇ ꯌꯥꯎꯗ, ꯃꯃꯤꯠ ꯅꯥꯝꯃꯅ ꯈꯣꯏꯅ ꯆꯤꯛꯈꯤꯕꯗꯧꯅ ꯄꯣꯝꯂꯒ ꯂꯩꯔꯝꯂꯤꯕꯗꯨ ꯎꯕꯗ, "ꯏꯃꯥ! ꯀꯅꯥꯅꯣ? ꯀꯅꯥꯅꯣ ꯅꯪ?" ꯊꯣꯝꯕ ꯊꯋꯥꯏ ꯑꯗꯨꯅ ꯃꯌꯥꯁꯨ ꯑꯃꯠꯇ ꯌꯥꯎꯗ ꯌꯥꯔꯤ ꯉꯥꯛꯇ ꯍꯤꯒꯠꯇꯨꯅ ꯅꯣꯛꯂꯒ, "ꯑꯩꯅꯦ, ꯉꯔꯥꯡ ꯅꯪꯅ ꯑꯩꯕꯨ ꯆꯐꯨ ꯃꯅꯨꯡꯗꯒꯤ ꯂꯧꯊꯣꯛꯄꯤꯕꯗꯣ꯫" "ꯍꯥ? ꯑꯩꯅ ꯅꯠꯇꯦ꯫ ꯑꯣꯖꯥ ꯃꯥꯏꯕꯅ ꯆꯐꯨꯗꯣ ꯊꯤꯔꯛꯑꯣꯅ ꯊꯤꯔꯨꯕꯅꯤ꯫ ꯑꯩ ꯅꯪ ꯀꯧꯗꯦ꯫" "ꯑꯦꯔꯥ, ꯑꯗꯨꯃꯥꯏꯅ ꯅꯆꯤꯟ ꯊꯤꯕ ꯋꯥ ꯉꯥꯡꯒꯅꯨ꯫ ꯑꯩꯁꯦ ꯐꯥꯒꯤꯔꯥ? ꯑꯃꯕꯨ ꯑꯣꯏꯔꯁꯨ, ꯑꯃꯕꯨ ꯑꯣꯏꯔꯁꯨ, ꯉꯁꯤꯗꯒꯤ ꯅꯪꯒꯤ ꯅꯇꯨꯡ ꯀꯣꯏꯏꯟ ꯏꯟꯅꯗꯨꯅ ꯂꯩꯔꯗꯕꯅꯤ꯫" ꯈꯣꯏꯅꯧ ꯋꯥꯈꯜ ꯑꯃ ꯈꯪꯂꯛꯂꯛꯏ꯫ ꯑꯗꯨꯒ ꯊꯣꯝꯕꯗ ꯑꯣꯟꯁꯤꯟꯗꯨꯅ ꯍꯥꯏꯔꯛꯏ, "ꯑꯗꯣ ꯈꯨꯔꯥ, ꯑꯩ ꯀꯩꯅꯣꯝꯇ ꯍꯥꯏꯒꯦꯗꯅ꯫" "ꯍꯥꯏꯌꯨ꯫ ꯑꯗꯣ ꯅꯪ ꯑꯩꯉꯣꯟꯗ ꯑꯣꯟꯁꯤꯟꯗꯨꯅ ꯉꯥꯡꯂꯛꯀꯅꯨ꯫" "ꯀꯩꯒꯤꯅꯣ ꯈꯨꯔꯥ? ꯑꯩꯁꯦ ꯁꯣꯔ ꯃꯅꯝ ꯌꯥꯝ ꯅꯝꯊꯤꯕ꯭ꯔꯣ?" "ꯑꯗꯨꯒꯤ ꯅꯠꯇꯦꯅꯦꯍꯦ, ꯑꯩꯁꯦ ꯅꯪ ꯈꯛꯅ ꯎꯕꯩ ꯋꯥꯅꯤ꯫ ꯂꯝꯕꯤꯁꯤꯗ ꯆꯠꯂꯤꯕ ꯑꯆꯠ ꯑꯋꯣꯛꯁꯤꯡꯁꯤꯅꯗꯤ ꯑꯩꯕꯨ ꯎꯔꯝꯂꯣꯏ꯫ ꯑꯗꯨꯅ ꯅꯪꯅ ꯉꯥꯡꯂꯤꯕ ꯃꯌꯥꯝꯗꯨ ꯇꯥꯔꯒ ꯃꯤꯅ ꯅꯪꯕꯨ ꯉꯥꯎꯔꯕꯣꯏ ꯈꯟꯈꯤꯅꯤ꯫ ꯍꯥꯏꯌꯨ, ꯀꯔꯤꯅꯣ ꯅꯪꯅ ꯍꯥꯏꯅꯤꯡꯕꯗꯣ? ꯆꯠꯅ ꯆꯠꯅ ꯍꯥꯏꯌꯨ, ꯑꯩꯉꯣꯟꯗ ꯑꯣꯟꯁꯤꯜꯂꯛꯀꯅꯨ꯫" "ꯆꯨꯝꯃꯦ, ꯆꯨꯝꯃꯦ꯫ ꯑꯗꯨ ꯈꯨꯔꯥ, ꯑꯩꯁꯦ ꯍꯌꯦꯡꯗꯒꯤ ꯑꯃꯥꯏꯕꯤ ꯇꯝꯕ ꯆꯠꯀꯅꯤ꯫ ꯑꯗꯨꯗ ꯁꯦꯜꯁꯦ ꯈꯔ ꯆꯥꯎꯅꯤ꯫ ꯌꯥꯔꯗꯤ ꯁꯦꯜ ꯈꯤꯇ ꯄꯨꯖꯒꯦꯗꯅ꯫" "ꯀꯌꯥꯅꯣꯅꯦ?" ꯈꯣꯏꯅꯧ ꯀꯌꯥꯅꯣ ꯀꯥꯏꯅ ꯍꯪꯂꯛꯄꯗꯨꯗ ꯃꯣꯏꯗꯤ ꯊꯋꯥꯏꯅꯤꯅ ꯍꯥꯏꯔꯤꯈꯩ ꯄꯤꯔꯛꯀꯅꯤ ꯈꯟꯗꯨꯅ, "ꯈꯨꯔꯥ, ꯌꯥꯝꯕ ꯅꯠꯇꯦꯗ꯫ ꯁꯦꯜ ꯌꯦꯛ 1000ꯃꯨꯛꯇꯪꯅꯤ꯫" "ꯍꯩ, ꯊꯣꯔꯥꯏ ꯃꯆꯥ, ꯑꯗꯨꯛ ꯌꯥꯝꯕ ꯁꯦꯜꯗꯨ ꯂꯩꯔꯝꯂꯗꯤ ꯑꯩ ꯁꯨꯃꯥꯏꯅ ꯃꯤꯠꯇ ꯏꯄꯣꯝ ꯄꯣꯝꯂꯒ ꯈꯨꯠ ꯅꯥꯝꯃ ꯌꯥꯎꯗꯕꯤ, ꯏꯖꯠ ꯏꯔꯩ ꯂꯩꯇꯈꯩ ꯑꯊꯤꯕ ꯚꯨꯠ ꯑꯣꯏꯔꯒ ꯂꯩꯔꯤꯁꯦ ꯂꯩꯔꯝꯈꯤꯗ꯭ꯔꯣ? ꯃꯆꯣꯡ ꯄꯥꯡ ꯅꯥꯏꯗꯕ ꯁꯥꯔꯗꯅ ꯑꯩꯉꯣꯟꯗꯕꯨ ꯁꯦꯜ ꯄꯨꯒꯦꯌꯦ꯫" "ꯊꯋꯥꯏꯗꯒꯤ ꯁꯦꯜ ꯄꯨꯕ ꯌꯥꯏ ꯍꯥꯏꯕꯗꯨꯗ ꯄꯤꯔꯛꯀꯗ꯭ꯔꯅ ꯍꯥꯏꯕꯩ ꯋꯥꯅꯤ ꯀꯩꯅꯣ꯫ ꯂꯩꯇ꯭ꯔꯒ ꯇꯣꯛꯎ ꯀꯩꯅꯣ꯫ ꯏꯟꯅꯕꯤꯔꯛꯀꯅꯨ ꯏꯇꯨꯡꯗꯒ꯫ ꯅꯁꯛꯇꯨꯒ ꯏꯅꯝ ꯍꯦꯛ ꯅꯝꯊꯤꯔꯗꯅ꯫ ꯚꯨꯠꯅꯦꯌꯦ ꯁꯤꯕꯨ꯫ ꯁꯦꯜ ꯆꯤꯀꯤ ꯑꯃꯠꯇ ꯄꯥꯏꯗꯕ ꯅꯪꯕꯨ ꯏꯟꯅꯔꯛꯀꯅꯨ, ꯏꯟꯅꯔꯛꯀꯅꯨ꯫" "ꯍꯦꯔꯥ, ꯑꯩ ꯁꯦꯜ ꯂꯩꯇ꯭ꯔꯁꯨ ꯚꯨꯠ ꯑꯃꯒꯤ ꯃꯊꯧꯗꯤ ꯐꯖꯅ ꯍꯩꯀꯣ꯫ ꯀꯃꯥꯏ ꯇꯧ ꯌꯦꯡꯁꯤꯔꯣ, ꯍꯥ? ꯚꯨꯠꯅ ꯀꯃꯥꯏꯅ ꯇꯝꯅꯩ ꯌꯦꯡꯁꯤꯔꯕ? ꯅꯁꯛꯇꯨꯅ ꯈꯔ ꯐꯖꯔꯗꯤ ꯐꯩ꯫ ꯚꯨꯠꯇꯤ ꯅꯪꯅꯕꯨ ꯍꯦꯟꯅ ꯃꯥꯜꯂꯤꯅꯦ꯫ ꯅꯁꯛ ꯈꯨꯊꯤꯗꯨꯒ ꯌꯥꯝ ꯏꯟꯅꯅꯤꯡꯕ ꯃꯥꯟꯕ꯭ꯔꯣ? ꯅꯪꯅ ꯀꯧꯊꯣꯛꯄꯒꯤ ꯏꯟꯅꯗ ꯌꯥꯗꯕ ꯏꯟꯅꯕꯩ ꯋꯥꯅꯤ꯫ ꯄꯪꯍꯦꯟꯗꯤ ꯍꯦꯟꯖꯤꯜꯂꯛꯀꯅꯨꯍꯦ꯫ ꯑꯔꯦꯝꯕꯗ ꯇꯝꯅꯁꯜꯂꯗꯤ ꯏꯕꯣ, ꯃꯤꯃꯥꯡꯁꯤꯗ ꯀꯣꯏꯆꯦꯟ ꯆꯦꯟꯅꯤ꯫" "ꯁꯥꯎꯈꯤꯅꯣꯕ ꯈꯨꯔꯥ, ꯑꯩ ꯁꯣꯏꯈ꯭ꯔꯦꯕ꯫ ꯑꯗꯣ ꯇꯝꯅꯔꯛꯀꯅꯨꯀꯣ, ꯑꯩ ꯀꯩꯁꯨ ꯍꯥꯏꯔꯔꯣꯏꯕ꯫" "ꯑꯗꯨꯅꯤ, ꯈꯔ ꯈꯔ ꯀꯤꯌꯨ꯫ ꯎꯁꯤꯜꯂꯛꯇ꯭ꯔꯗꯤ ꯑꯩꯗꯤ ꯍꯦꯛꯇ ꯇꯝꯅꯔꯛꯀꯗꯕꯅꯤ꯫" "ꯎꯁꯤꯠꯀꯦꯕ, ꯁꯥꯎꯒꯜꯂꯤꯍꯦ ꯈꯨꯔꯥꯁꯦ꯫" ꯑꯁꯨꯝꯅ ꯈꯣꯏꯅꯧ ꯃꯌꯨꯝ ꯌꯧꯔꯛꯂꯕꯗ ꯊꯣꯝꯕ ꯌꯨꯝꯒꯤ ꯁꯨꯃꯥꯡ ꯑꯗꯨꯗ ꯆꯞ ꯂꯦꯞꯇꯨꯅ ꯂꯩ꯫ "ꯀꯩꯗꯧꯔꯒꯦ ꯈꯨꯔꯥ?" "ꯑꯥꯏ, ꯑꯩꯁꯦ ꯊꯋꯥꯏꯅꯤꯅꯦꯍꯦ, ꯊꯋꯥꯏ꯫ ꯊꯋꯥꯏ ꯑꯃꯅ ꯏꯃꯨꯡꯗ ꯆꯪꯕ ꯌꯥꯗꯦ꯫ ꯑꯩ ꯅꯣꯏꯒꯤ ꯄꯨꯡꯊꯣꯟ ꯄꯥꯝꯕꯤ ꯑꯁꯤꯗ ꯂꯩꯔꯒꯦ꯫ ꯑꯗꯣ ꯅꯪ ꯅꯨꯡꯗꯥꯡꯒꯤ ꯆꯥꯛ ꯊꯣꯡꯂꯒ ꯑꯩꯉꯣꯟꯗ ꯄꯤꯔꯛꯀꯗꯕꯅꯤꯀꯣ꯫" "ꯑꯁ, ꯑꯩꯒꯤ ꯐꯥꯎ ꯅꯣꯡꯃꯒꯤ ꯆꯔꯥ ꯑꯃ ꯆꯥꯅꯕ ꯍꯣꯠꯅꯕꯗ ꯋꯥꯔꯕ ꯀꯥꯟꯁꯤꯗ ꯈꯨꯔꯥꯒꯤ ꯑꯃꯨꯛ ꯁꯔꯨꯛ ꯍꯥꯞꯇꯣꯔꯤꯕ?" "ꯍꯩ, ꯑꯉꯥꯎꯕꯤ, ꯑꯩꯒꯤꯗꯤ ꯁꯨꯞꯅꯒꯤ ꯆꯥꯛ ꯆꯗꯨꯝ ꯑꯍꯨꯝꯈꯛꯅ ꯌꯥꯔꯦꯅꯦ꯫ ꯑꯗꯨꯁꯨ ꯂꯥꯗ ꯍꯥꯞꯂꯒ ꯀꯠꯀꯗꯕꯅꯤ꯫ ꯅꯣꯏꯗꯧꯅ ꯄꯨꯈꯝ ꯄꯨꯈꯝ ꯆꯥꯕꯗꯣ ꯅꯠꯇꯦꯅꯦ ꯑꯩꯈꯣꯏꯗꯤ꯫" "ꯍꯣꯏ, ꯍꯣꯏ, ꯍꯣꯏ, ꯂꯩꯍꯧꯔꯣꯀꯣ ꯈꯨꯔꯥ ꯑꯗꯨꯗꯤ꯫" ꯑꯁꯨꯝꯅ ꯅꯨꯃꯤꯠ ꯑꯗꯨꯒꯤ ꯅꯨꯃꯤꯗꯥꯡꯗ ꯈꯣꯏꯅꯧ ꯆꯥꯛ ꯊꯣꯡꯂꯤꯉꯩ ꯑꯗꯨꯗ ꯆꯥꯛꯈꯨꯝꯒꯤ ꯌꯦꯅꯈꯥ ꯊꯪꯕ ꯁꯔꯨꯛꯇꯒꯤ ꯑꯉꯥꯡꯒꯤ ꯈꯣꯟꯖꯦꯜꯗ ꯍꯥꯏꯔꯛꯏ ꯂꯨꯈꯣꯏꯅ, "ꯏꯅꯦ, ꯇꯥꯕ꯭ꯔꯥ ꯏꯅꯦ?" ꯈꯣꯏꯅꯧꯅ, "ꯀꯅꯥꯅꯣꯅꯦ ꯅꯨꯃꯤꯗꯥꯡꯁꯤꯗ? ꯀꯅꯥꯒꯤ ꯃꯆꯥꯅꯣ? ꯅꯨꯃꯤꯗꯥꯡ ꯇꯥꯔꯦ, ꯅꯌꯨꯝꯗ ꯅꯃꯥ ꯅꯄꯥꯅ ꯊꯤꯔꯝꯂꯅꯤꯅꯦ꯫" "ꯏꯅꯦ, ꯑꯩ ꯚꯨꯠꯅꯦ, ꯏꯃꯥ ꯏꯄꯥ ꯂꯩꯇꯤꯌꯦ꯫" "ꯍꯥ? ꯀꯩꯅꯣ? ꯐꯥꯒꯤ ꯇꯧꯔꯒꯅꯨꯀꯣ꯫ ꯑꯩ ꯏꯊꯟꯗꯅꯤ ꯂꯩꯔꯤꯁꯦ꯫" "ꯏꯅꯦ, ꯁꯛ ꯑꯝꯇ ꯈꯪꯅꯁꯦ꯫ ꯑꯩ ꯉꯁꯥꯏ ꯏꯅꯦꯒ ꯎꯅꯍꯧꯗ꯭ꯔꯦꯕ꯫" "ꯀꯔꯤꯅꯣ? ꯑꯩ ꯉꯝꯃꯣꯏꯀꯣ꯫ ꯑꯩ ꯀꯅꯥꯝ ꯈꯪꯅꯅꯤꯡꯗꯦ꯫" "ꯏꯅꯦ, ꯑꯩ ꯃꯅꯤꯡ ꯊꯣꯡꯁꯦ ꯐꯥꯎꯖꯤꯜꯂꯒ ꯆꯪꯉꯛꯎꯔꯥ?" "ꯑꯩ ꯊꯣꯡ ꯍꯥꯡꯉꯒꯦ꯫" ꯈꯣꯏꯅꯧ ꯃꯅꯤꯡ ꯊꯣꯡ ꯑꯗꯨ ꯍꯥꯡꯗꯨꯅ ꯍꯥꯏꯐꯦꯠ ꯆꯦꯞꯊꯔꯒ ꯌꯦꯡꯉꯤ꯫ ꯂꯨꯈꯣꯏ ꯃꯁꯝꯗꯨ ꯇꯨꯔꯨ ꯇꯨꯔꯨ ꯈꯣꯏꯔꯒ ꯃꯃꯤꯠ ꯅꯥ ꯑꯃ ꯌꯥꯎꯗꯕꯤꯗ ꯂꯩꯔꯝꯂꯤꯕꯗꯨ ꯎꯕꯗ, "ꯏꯃꯥ, ꯀꯤꯌꯦ! ꯀꯩꯅꯣ? ꯑꯩꯁꯦ ꯍꯤꯡꯂꯤꯕ꯭ꯔꯣ?" "ꯏꯅꯦ, ꯑꯗꯨꯃꯥꯏꯅ ꯀꯤꯔꯛꯀꯅꯨ꯫ ꯑꯩꯅ ꯍꯦꯟꯅ ꯀꯤꯌꯦ꯫" "ꯀꯩ ꯄꯥꯝꯒꯦ? ꯅꯪ ꯑꯩꯉꯣꯟꯗꯩ ꯀꯩ ꯄꯥꯝꯒꯦ?" "ꯍꯣꯔꯦꯟ ꯄꯨꯄꯨꯒꯤ ꯆꯥꯛ ꯊꯥꯕꯗ ꯑꯩꯒꯤꯁꯨ ꯁꯔꯨꯛ ꯌꯥꯎꯕꯤꯔꯣ ꯍꯥꯏꯒꯦ ꯇꯧꯕꯅꯤ꯫ ꯑꯗꯣ ꯏꯃꯥꯁꯨ ꯌꯥꯎꯔꯤ꯫ ꯃꯥꯗꯤ ꯏꯀꯥꯏꯌꯦꯅ ꯂꯩꯍꯧꯔꯦ ꯄꯨꯄꯨꯒꯤ ꯃꯅꯥꯛꯇ꯫ ꯑꯩꯈꯣꯏ ꯅꯅꯥꯎꯁꯨ ꯌꯥꯎꯏ꯫" "ꯍꯥ? ꯅꯣꯏ ꯄꯥꯕꯗꯤ ꯌꯥꯎꯗ꯭ꯔꯣ?" "ꯄꯥꯕꯗꯤ ꯍꯤꯡꯉꯤ꯫ ꯅꯨꯄꯤ ꯑꯇꯣꯝꯕꯤ ꯑꯃꯒ ꯍꯤꯡꯉꯒ ꯂꯩꯍꯧꯔꯤꯕꯅꯤ꯫ ꯑꯩ ꯆꯥꯛ ꯂꯣꯏꯔꯒ ꯄꯨꯊꯣꯔꯛꯑꯒꯦ꯫ ꯆꯠꯂꯣ, ꯑꯩ ꯀꯤꯕꯅ ꯂꯣꯏꯔꯦ꯫" "ꯍꯣꯏꯅꯦꯅꯦ꯫" ꯑꯁꯨꯝꯅ ꯚꯨꯠ ꯑꯉꯥꯡꯗꯨꯁꯨ ꯆꯠꯈ꯭ꯔꯦ꯫ ꯈꯣꯏꯅꯧꯅ, "ꯀꯔꯤꯅꯣ ꯚꯨꯠ ꯃꯌꯥꯝꯁꯤꯕꯣ? ꯑꯩꯕꯨ ꯚꯨꯠ ꯁꯥꯟꯅꯕꯗꯤ ꯍꯧꯗ꯭ꯔꯦ꯫ ꯀꯃꯥꯏ ꯇꯧꯅꯤ? ꯑꯁ, ꯑꯩ ꯑꯣꯟꯊꯣꯛꯅ ꯍꯩꯅꯔꯣꯏꯗꯧꯔꯤꯗ꯫ ꯂꯥꯏꯕꯛ ꯌꯦꯡꯂꯨꯔꯒꯦ ꯍꯦꯛꯇ꯫" ꯑꯁꯨꯝꯅ ꯈꯣꯏꯅꯧ ꯆꯥꯛ ꯑꯗꯨ ꯂꯣꯏꯔꯕꯗ ꯄꯨꯈꯝ ꯃꯊꯛꯇ ꯂꯥ ꯑꯃ ꯊꯥꯗꯨꯅ ꯆꯥꯛ ꯆꯗꯨꯝ ꯑꯍꯨꯝ ꯑꯍꯨꯝ ꯁꯦꯝꯗꯨꯅ ꯃꯄꯥꯟꯗ ꯊꯣꯛꯂꯛꯀꯦ ꯍꯥꯏꯗꯨꯅ ꯇꯧꯕꯅꯤ꯫ ꯑꯗꯨꯕꯨ ꯃꯈꯣꯡꯗꯨ ꯊꯥꯡꯗꯣꯛꯇꯨꯅ ꯊꯣꯛꯄ ꯉꯝꯗ꯭ꯔꯦ꯫ "ꯑꯁ, ꯑꯩꯕꯨ ꯚꯨꯠ ꯃꯌꯥꯝꯗꯨꯒꯤ ꯃꯅꯥꯛꯇ ꯀꯝꯗꯧꯅ ꯆꯪꯒꯗꯧꯔꯤꯕꯅꯣꯕ? ꯃꯁꯛꯁꯤꯡꯗꯨꯅ ꯈꯔ ꯐꯖꯔꯗꯤ ꯐꯩ꯫ ꯌꯦꯡꯕꯗ ꯍꯩꯅꯗꯕ ꯉꯥꯛꯇ꯫ ꯚꯨꯠꯅꯕꯨ ꯀꯌꯥꯝ ꯐꯖꯗꯣꯏꯅꯣ? ꯑꯩꯁꯤꯁꯨ ꯉꯥꯎꯔꯕ꯭ꯔꯥ ꯈꯪꯗ꯭ꯔꯦ꯫ ꯑꯁ, ꯃꯝꯁꯨ ꯃꯝꯈ꯭ꯔꯦꯍꯦ꯫ ꯀꯥꯏ ꯀꯥꯏꯗꯕꯨ ꯂꯩꯔꯤꯕꯅꯣ? ꯑꯩꯕꯨ ꯑꯃꯨꯛ ꯈꯪꯂꯗꯤ ꯅꯨꯃꯤꯗꯥꯡꯁꯤꯗ ꯐꯤꯗ꯭ꯔꯤꯡ ꯐꯤꯗ꯭ꯔꯤꯡ ꯆꯣꯡꯂꯒ ꯑꯃꯨꯛ ꯁꯤꯗꯅꯕ꯫ ꯁꯣꯏꯔꯣꯏꯀꯣ꯫ ꯑꯩ ꯉꯁꯤ ꯚꯨꯠ ꯌꯥꯝ ꯁꯥꯟꯅꯅꯤꯡꯕ꯭ꯔꯥ ꯍꯥꯏꯕꯨ? ꯑꯁ, ꯂꯥꯏꯕꯛ ꯍꯦꯛꯇ ꯌꯦꯡꯂꯒꯦꯗ꯫" ꯑꯁꯤ ꯍꯥꯏꯗꯨꯅ ꯈꯣꯏꯅꯧ ꯊꯣꯡꯖꯤꯜꯄꯥꯟ ꯑꯗꯨꯗ ꯂꯦꯞꯂꯒ ꯃꯉꯛꯇꯨꯅ ꯍꯥꯏꯐꯦꯠ ꯆꯦꯞꯊꯔꯒ ꯌꯦꯡꯉꯤ꯫ ꯃꯥꯡꯒꯣꯜ ꯃꯆꯤ ꯑꯗꯨꯗ ꯑꯉꯥꯡ ꯑꯃ ꯁꯟ ꯁꯥꯔꯒ ꯈꯣꯏꯅꯧꯗ ꯅꯣꯛꯈꯤ ꯅꯣꯛꯈꯤ ꯌꯦꯡꯗꯨꯅ ꯂꯩꯔꯝꯃꯤ꯫ "ꯃꯥ, ꯑꯅꯧꯕ ꯑꯃꯒ ꯂꯩꯔꯦꯃꯤ!" ꯊꯣꯏꯕꯤꯅ, "ꯅꯦꯅꯦ, ꯏꯃꯥꯅ ꯏꯅꯦꯁꯤ ꯀꯤꯔꯝꯂꯅꯤ, ꯂꯧꯕꯤꯔꯨꯁꯣꯅ ꯂꯥꯛꯏꯅꯦ꯫" "ꯍꯥ? ꯍꯌꯦꯡꯈꯩ ꯂꯧꯕꯒ ꯂꯥꯛꯄꯤꯒꯅꯨ, ꯑꯩ ꯑꯗꯨꯝ ꯂꯥꯛꯆꯒꯦ꯫ ꯅꯣꯏ ꯎꯕꯗꯅ ꯍꯦꯟꯅ ꯀꯤꯌꯦꯕ꯫ ꯅꯪ ꯆꯠꯂꯝꯃꯣ, ꯑꯩ ꯂꯥꯛꯑꯒꯦ꯫ ꯑꯗꯣ ꯅꯣꯏ ꯄꯨꯟꯅ ꯅꯃꯥꯏꯗꯣ ꯃꯅꯤꯡꯗ ꯑꯣꯟꯊꯣꯛꯑꯒ ꯂꯩꯔꯝꯃꯨꯀꯣ꯫" ꯊꯣꯏꯕꯤꯅ, "ꯍꯣꯏ ꯅꯦꯅꯦ꯫" ꯑꯁꯤ ꯍꯥꯏꯗꯨꯅ ꯊꯣꯏꯕꯤ ꯁꯟ ꯁꯥꯔꯒ ꯀꯟꯅ ꯍꯦꯛꯇ ꯆꯦꯟꯈꯤꯔꯝꯃꯤ꯫ "ꯑꯁ, ꯑꯉꯥꯎ ꯑꯐꯩꯒꯤ ꯊꯕꯛꯅꯤꯗ꯫ ꯁꯤꯐꯝ ꯅꯥꯐꯝ ꯈꯪꯗꯅ ꯁꯤꯕ ꯁꯣꯏꯗ꯭ꯔꯕꯅꯤ꯫" ꯑꯁꯨꯝꯅ ꯈꯣꯏꯅꯧ ꯃꯈꯣꯏꯒꯤ ꯆꯥꯛꯇꯣ ꯄꯨꯡꯊꯣꯟ ꯃꯈꯣꯡ ꯑꯗꯨꯗ ꯊꯅꯝꯂꯒ, "ꯈꯨꯔꯥ, ꯏꯕꯨꯡꯉꯣ, ꯏꯕꯦꯝꯃ ꯃꯌꯥꯝ, ꯆꯥꯛꯁꯤꯗ ꯂꯩꯔꯦꯍꯦ꯫" ꯑꯁꯤ ꯍꯥꯏꯔꯝꯗꯨꯅ ꯏꯃꯨꯡꯗ ꯀꯟꯅ ꯍꯦꯛꯇ ꯆꯦꯟꯁꯤꯟꯈꯤ꯫ ꯑꯁꯨꯝꯅ ꯅꯨꯃꯤꯠ ꯑꯗꯨꯒꯤ ꯅꯣꯡꯉꯥꯟꯕꯗ ꯈꯣꯏꯅꯧ ꯀꯨꯕꯦꯔꯒꯤ ꯌꯨꯝꯗ ꯂꯥꯛꯏ꯫ "ꯇꯥꯗꯥ! ꯍꯣ, ꯇꯥꯗꯥ ꯑꯃꯥꯏꯕ!" "ꯍꯥꯏ, ꯅꯪ ꯂꯥꯛꯂꯕ꯭ꯔꯥ?" "ꯂꯥꯛꯑꯦ ꯇꯥꯗꯥ꯫ ꯑꯁ, ꯕꯨꯠꯇꯤ ꯁꯥꯟꯅꯕ ꯍꯧꯗ꯭ꯔꯤ꯫ ꯍꯧꯕ ꯂꯥꯏꯔꯤ, ꯇꯝꯕ ꯐꯥꯎ ꯍꯧꯗ꯭ꯔꯤ꯫ ꯃꯥꯂꯦꯝꯁꯤꯒꯤ ꯕꯨꯠ ꯄꯨꯝꯕ ꯑꯩꯒꯤ ꯅꯥꯛꯇ ꯂꯩꯔꯤ꯫ ꯌꯣꯛꯄ ꯊꯥꯛꯄꯒ ꯉꯝꯂꯣꯏꯗꯧꯔꯤ꯫" ꯀꯨꯕꯦꯔ ꯉꯛꯅ, "ꯀꯔꯤꯅꯣꯅꯦ ꯍꯥꯏꯔꯤꯁꯤꯕꯣ?" "ꯑꯁꯦꯡꯕꯅꯦ ꯇꯥꯗꯥ꯫ ꯑꯁ, ꯑꯩꯗꯤꯅꯦ ꯇꯨꯝꯕ ꯐꯥꯎ ꯉꯝꯗ꯭ꯔꯕꯅꯤ꯫ ꯑꯍꯤꯡꯗ ꯃꯈꯣꯏ ꯃꯌꯥꯝ ꯆꯪꯗꯨꯅ ꯑꯃꯨꯛ ꯍꯥꯠꯂꯝꯂꯗ꯭ꯔꯥ ꯍꯥꯏꯗꯅ꯫" ꯀꯨꯕꯦꯔ ꯈꯣꯏꯅꯧꯒꯤ ꯋꯥꯔꯤꯗꯨꯗ ꯃꯁꯥꯗꯨ ꯏꯆꯤꯡ ꯆꯤꯡꯅꯖꯩ꯫ ꯃꯥꯅ ꯐꯨꯝꯂꯝꯂꯤꯕ ꯆꯐꯨ ꯑꯗꯨ ꯑꯣꯏꯔꯕꯗꯤ ꯀꯔꯤꯁꯨ ꯇꯧꯔꯛꯀꯗꯕ ꯅꯠꯇꯦ꯫ ꯈꯣꯏꯅꯧꯅ ꯄꯨꯔꯛꯂꯤꯕ ꯆꯐꯨ ꯑꯗꯨ ꯑꯆꯝꯕ ꯆꯐꯨ ꯑꯣꯏꯔꯝꯂꯔꯣꯏ ꯍꯥꯏꯕ ꯈꯪꯂꯦ꯫ ꯑꯆꯨꯝꯕꯁꯨꯅꯤ, ꯈꯣꯏꯅꯧꯅ ꯐꯪꯂꯛꯈꯤꯕ ꯆꯐꯨ ꯑꯗꯨꯗꯤ ꯈꯨꯜ ꯑꯗꯨꯗ ꯈ꯭ꯋꯥꯏꯗꯒꯤ ꯍꯩꯕ ꯑꯃꯥꯏꯕ ꯕꯤꯔꯅ ꯃꯊꯣꯡ ꯆꯥꯗꯕ ꯊꯋꯥꯏ ꯃꯈꯩ ꯈꯟꯗꯨꯅ ꯆꯐꯨ ꯃꯅꯨꯡ ꯑꯗꯨꯗ ꯍꯥꯞꯂꯒ ꯏꯁꯤꯡ ꯃꯅꯨꯡ ꯑꯗꯨꯗ ꯐꯨꯝꯈꯤꯕꯅꯤ꯫ ꯅꯨꯃꯤꯠ ꯑꯗꯨ ꯀꯨꯕꯦꯔ ꯂꯥꯏꯔꯤꯛ ꯑꯗꯨ ꯐꯪꯂꯕꯁꯨ ꯄꯥꯕ ꯍꯩꯇ꯭ꯔꯗꯨꯅ ꯂꯩꯔꯝꯕꯅꯤ꯫ ꯃꯥ ꯂꯥꯏꯔꯤꯛ ꯑꯗꯨ ꯄꯥꯗ꯭ꯔꯤ꯫ ꯑꯗꯨꯕꯨ ꯀꯝꯗꯧꯅ ꯂꯥꯏꯔꯤꯛ ꯑꯗꯨ ꯄꯥꯗꯨꯅ ꯃꯍꯩ ꯇꯝꯒꯗꯧꯔꯤꯕꯅꯤ ꯍꯥꯏꯔꯨꯒꯅꯤ? ꯑꯍꯩꯕ ꯑꯃꯥꯏꯕ ꯑꯃ ꯁꯥꯗꯨꯅ ꯂꯩꯔꯤꯕ ꯃꯥꯅ꯫ ꯑꯗꯨꯅ ꯀꯨꯕꯦꯔꯗꯨ ꯅꯨꯃꯤꯠ ꯑꯗꯨꯗ ꯈꯣꯏꯅꯧ ꯍꯟꯈꯤꯅꯕ ꯀꯗꯔ ꯍꯧꯔꯛꯏ꯫ "ꯏꯕꯦꯝꯃ, ꯉꯁꯤꯁꯤ ꯅꯨꯃꯤꯠ ꯐꯔꯝꯗ꯭ꯔꯦꯅꯦꯍꯦ꯫ ꯉꯁꯤꯗꯒꯤ ꯇꯝꯕ ꯍꯧꯕ ꯌꯥꯔꯣꯏꯗꯧꯔꯤꯅꯦ꯫" "ꯀꯩꯅꯣ ꯇꯥꯗ, ꯂꯥꯏꯒꯤ ꯊꯧꯔꯝ ꯇꯧꯕꯁꯦ ꯊꯥꯡꯖ ꯅꯨꯃꯤꯠꯇ ꯇꯧꯔꯕꯗꯤ ꯌꯥꯝꯅ ꯐꯩ ꯍꯥꯏꯗꯥꯏꯅꯦ? ꯉꯁꯤꯁꯦ ꯊꯥꯡꯖꯅꯦ꯫" "ꯑꯩꯒꯤ ꯃꯪꯗ ꯉꯁꯤꯁꯦ ꯅꯨꯃꯤꯠ ꯐꯠꯇꯦ ꯍꯥꯏꯔꯝꯃꯤꯅꯦ꯫ ꯇꯤꯟꯈꯦꯠ ꯂꯥꯏꯈꯦꯠꯄ ꯇꯧꯒꯅꯨ꯫ ꯑꯩꯅ ꯐꯠꯇꯦ ꯍꯥꯏꯔꯗꯤ ꯐꯠꯇ꯭ꯔꯕꯅꯤ꯫ ꯑꯩꯁꯦ ꯑꯃꯥꯏꯕ ꯀꯨꯕꯦꯔꯅꯤꯅꯦ, ꯀꯨꯕꯦꯔ꯫" "ꯍꯣꯏꯁꯦ ꯗꯥꯗꯥ, ꯑꯗꯨꯗꯤ ꯀꯩ ꯅꯨꯃꯤꯠꯇꯒꯤ ꯍꯧꯁꯦ ꯍꯥꯏꯕꯅꯣ?" "ꯌꯨꯝꯁꯀꯩꯁ ꯅꯨꯃꯤꯠꯇꯨꯗ ꯍꯦꯛ ꯉꯟꯅ ꯂꯥꯛꯑꯣ꯫" "ꯐꯔꯦ ꯗꯥꯗꯥ, ꯑꯗꯨꯗꯤ ꯑꯩ ꯑꯃꯨꯛ ꯆꯠꯂꯨꯈꯤꯒꯦ꯫" "ꯍꯣꯏ, ꯍꯣꯏ, ꯍꯣꯏ, ꯌꯧꯔꯣ, ꯌꯧꯔꯣ꯫" ꯑꯁꯨꯝꯅ ꯈꯣꯏꯅꯧ ꯃꯌꯨꯝꯗ ꯍꯜꯂꯛꯂꯦ꯫ ꯅꯨꯃꯤꯠ ꯑꯗꯨꯒꯤ ꯅꯨꯃꯤꯗꯥꯡ ꯑꯗꯨꯗꯁꯨ ꯉꯔꯥꯡꯒꯨꯝ ꯆꯥꯛ ꯊꯥꯔꯨꯔꯒ ꯀꯟꯅ ꯍꯦꯛꯇ ꯆꯦꯟꯁꯤꯜꯂꯛꯂꯝꯃꯤ꯫ ꯑꯁꯨꯝꯅ ꯚꯨꯠꯁꯤꯡꯗꯨꯒ ꯑꯁꯨꯝ ꯂꯣꯏꯅꯔꯛꯄꯅ ꯈꯣꯏꯅꯧ ꯃꯈꯣꯏꯕꯨ ꯎꯕꯗ ꯀꯤꯕ ꯐꯥꯎꯔꯛꯇ꯭ꯔꯦ꯫ ꯈꯣꯏꯅꯧꯅ, "ꯅꯣꯏꯁꯨꯅꯦ, ꯏꯇꯣꯝꯇ ꯂꯩ ꯈꯪꯉꯤꯅꯤ꯫ ꯃꯇꯦꯡꯒꯁꯦ ꯈꯔ ꯇꯧꯔꯛꯄ ꯌꯥꯔꯤꯕꯅꯤ꯫ ꯍꯤꯡꯒꯣꯜꯒꯁꯦ ꯀꯣꯏꯔꯕꯗꯤ ꯈꯔꯇ ꯑꯣꯏꯔꯁꯨ ꯀꯥꯟꯅꯔꯣꯏꯗ꯭ꯔꯕ? ꯉꯝꯗ꯭ꯔꯦ, ꯏꯇꯣꯝꯇ ꯁꯨꯝ ꯇꯧꯋꯦꯗꯤ ꯀꯅꯥꯅ ꯌꯥꯗꯣꯏꯅꯣ?" ꯕꯦꯝꯕꯤꯅ, "ꯀꯔꯤꯅꯣ ꯏꯕꯦꯝꯃ, ꯑꯩꯈꯣꯏꯁꯦ ꯚꯨꯠꯅꯤꯅꯦ꯫ ꯅꯪꯅ ꯂꯥꯡꯉꯤꯕ ꯏꯁꯧꯗꯣ ꯀꯔꯤꯗ ꯆꯥꯟꯅꯔꯤꯒꯦ? ꯏꯆꯥꯁꯨ ꯆꯦꯜꯂꯤꯕ ꯑꯩꯕꯨ ꯆꯥꯛꯊꯣꯡ ꯐꯤꯁꯨ ꯇꯧꯕ ꯍꯥꯏꯔꯤꯕ꯭ꯔꯣ?" "ꯍꯔꯤ, ꯅꯆꯥ ꯆꯦꯜꯂꯤ ꯀꯥꯏꯅ꯫ ꯅꯆꯥꯅꯦꯅ ꯁꯟ ꯁꯥꯔꯒ ꯀꯣꯏꯆꯦꯟ ꯆꯦꯟꯕ ꯑꯉꯥꯡꯗꯨꯕꯨ ꯁꯦꯟꯅꯈꯤꯗꯣꯔꯤꯕ꯭ꯔꯣ? ꯄꯨꯈ꯭ꯔꯤꯗ ꯇꯥꯗꯅ ꯁꯤꯒꯅꯤ ꯍꯥꯏꯁꯨ ꯂꯩꯇ꯭ꯔꯕꯗꯨꯕꯣ?" "ꯑꯗꯨꯃꯥꯏꯅꯒꯗꯤ ꯍꯥꯏꯅꯨ꯫ ꯅꯣꯏꯒꯤ ꯃꯤꯠꯇ ꯚꯨꯠ ꯑꯣꯏꯔꯕꯁꯨ ꯑꯩꯒꯤ ꯃꯤꯠꯁꯤꯗꯗꯤ ꯏꯇꯝꯕꯥꯛꯁꯤꯗ ꯍꯤꯞꯇꯨꯅ ꯁꯥꯟꯅꯖꯕꯗꯣ ꯌꯦꯡꯂꯒ ꯄꯦꯟꯖꯔꯤꯕꯅꯤ꯫" ꯃꯇꯥꯡ ꯑꯗꯨꯗ ꯂꯨꯈꯣꯏ, ꯃꯀꯣꯛ ꯄꯥꯠꯄ, ꯃꯃꯤꯠ ꯌꯥꯎꯗꯕ, ꯃꯈꯣꯡ ꯇꯦꯛꯄ ꯃꯉꯥ ꯇꯔꯨꯛꯀ ꯅꯣꯛꯇꯨꯅ ꯆꯣꯡꯂ ꯆꯣꯡꯂꯒ ꯂꯥꯛꯂꯤꯕꯗꯨ ꯎꯕꯗ ꯈꯣꯏꯅꯧꯅ, "ꯍꯥꯏ, ꯂꯨꯈꯣꯏ ꯍꯥꯏꯕ ꯃꯁꯝ ꯇꯨꯔꯨ ꯇꯨꯔꯨ ꯈꯣꯏꯕ ꯚꯨꯠ ꯃꯆꯥ, ꯅꯪꯅ ꯀꯥꯏ ꯀꯥꯏꯗꯒꯤ ꯚꯨꯠꯅꯣ ꯄꯨꯔꯛꯂꯤꯕ ꯃꯌꯥꯝꯗꯣ?" "ꯏꯃꯥꯟꯅꯕ ꯉꯥꯛꯇꯅꯤꯅꯦ, ꯃꯣꯏꯁꯨ ꯁꯤꯗ ꯂꯩꯔꯒꯦ ꯍꯥꯏꯌꯦ꯫ ꯃꯣꯏꯅ ꯂꯩꯕ ꯃꯐꯝꯗꯣ ꯅꯨꯡꯉꯥꯏꯇꯦ, ꯃꯤ ꯌꯥꯝ ꯂꯩ ꯍꯥꯏꯌꯦ꯫" "ꯅꯣꯏ ꯐꯥꯎ ꯁꯦꯟꯅꯕ ꯉꯝꯗ꯭ꯔꯦ, ꯄꯨꯁꯤꯜꯂꯛꯀꯅꯨ ꯀꯅꯥꯝꯇ, ꯂꯩꯕ ꯌꯥꯔꯣꯏ꯫ ꯅꯣꯏꯁꯨ ꯇꯥꯟꯕ ꯁꯣꯏꯗ꯭ꯔꯕꯅꯦ꯫ ꯑꯩꯅꯦ ꯈꯥꯡ ꯂꯥꯛꯄꯒ ꯉꯝꯗ꯭ꯔꯦ꯫ ꯑꯩ ꯄꯥꯝꯗ꯭ꯔꯦ, ꯚꯨꯠꯀ ꯑꯃꯠꯇ ꯄꯥꯝꯗ꯭ꯔꯦ꯫ ꯈꯤꯔꯦ ꯍꯥꯏꯔꯤꯕꯁꯤꯅꯤ, ꯄꯨꯛꯄꯦꯟ ꯍꯦꯛ ꯄꯦꯜꯂꯦ꯫" ꯊꯣꯝꯕꯅ, "ꯇꯧꯅꯨꯗ ꯈꯣꯏꯅꯧ ꯏꯕꯦꯝꯃ, ꯑꯩꯈꯣꯏ ꯃꯌꯥꯝꯅ ꯑꯃꯨꯛ ꯏꯁꯧꯗꯨ ꯇꯧꯔꯛꯑꯗꯤ ꯅꯪ ꯈꯥꯡꯕ ꯉꯝꯕꯒꯤ ꯄꯥꯝꯕꯩ ꯑꯃꯠꯇ ꯂꯩꯔꯛꯇꯕꯁꯨ ꯌꯥꯏꯗ꯫" ꯑꯇꯩꯅ ꯇꯥꯗ꯭ꯔꯕꯁꯨ ꯎꯗ꯭ꯔꯕꯁꯨ ꯈꯣꯏꯅꯧ ꯃꯥꯗꯤ ꯚꯨꯠ ꯑꯃ ꯂꯥꯛꯂꯕꯁꯨ ꯑꯃ ꯂꯥꯛꯂꯕꯁꯨ ꯃꯥꯗꯤ ꯄꯨꯝꯅꯃꯛ ꯎꯏ, ꯄꯨꯝꯅꯃꯛ ꯇꯥꯏ꯫ ꯃꯗꯨꯃꯛꯅꯅꯤ ꯈꯣꯏꯅꯧꯅ ꯊꯋꯥꯏꯁꯤꯡ ꯑꯗꯨꯕꯨ ꯂꯩꯃꯤꯟꯅꯕꯗ ꯋꯥꯔꯤꯕ, ꯂꯩꯍꯟꯅꯤꯡꯗ꯭ꯔꯤꯕꯗꯨ꯫ ꯈꯣꯏꯅꯧꯅ, "ꯈꯨꯔꯥ, ꯈꯨꯔꯥꯁꯨ ꯑꯃꯨꯛꯇ ꯈꯟꯗꯨꯅ ꯌꯦꯡꯕꯤꯌꯨꯅꯦ꯫ ꯑꯉꯥꯡ ꯃꯌꯥꯝꯁꯤꯅ ꯂꯥꯡꯂꯤꯕ, ꯆꯣꯡꯂꯤꯕ, ꯐꯜꯂꯤꯕ ꯃꯌꯥꯝꯁꯤꯅ ꯑꯩꯁꯦ ꯉꯥꯏꯍꯥꯛꯇ ꯄꯣꯊꯥꯕ ꯐꯪꯂꯤꯕ꯭ꯔꯣ? ꯑꯉꯥꯡ ꯑꯅꯤ ꯑꯍꯨꯝꯁꯤ ꯐꯥꯎꯕ ꯂꯥꯛꯅꯕ ꯉꯝꯗ꯭ꯔꯦ꯫ ꯃꯃꯥꯟꯅꯕꯅꯦꯅ ꯑꯃꯨꯛ ꯀꯥꯏ ꯀꯥꯏꯗꯒꯤꯅꯣ ꯈꯣꯝꯗꯨꯅ ꯄꯨꯔꯛꯂꯤꯕꯁꯦ ꯀꯔꯤꯒꯤꯅꯣ ꯍꯥꯏꯕꯅꯤꯗ꯫ ꯑꯩꯗꯤꯅꯦ ꯍꯥꯏꯔꯤꯁꯤꯅꯤꯀꯣ, ꯑꯇꯣꯞꯄ ꯑꯍꯦꯟꯕ ꯄꯨꯁꯤꯜꯂꯛꯄ ꯌꯥꯔꯣꯏ꯫" ꯊꯣꯏꯆꯥꯅ, "ꯅꯦꯅꯦ, ꯑꯩꯗꯤ ꯂꯩꯅꯤ꯫" ꯑꯕꯨꯅꯥꯎꯅ, "ꯑꯩꯁꯨ ꯂꯩꯅꯤ ꯕꯨꯕꯣꯛ꯫" ꯌꯨꯍꯦꯟꯅ, "ꯑꯩꯁꯨ ꯂꯩꯅꯤ, ꯆꯠꯂꯣꯏ꯫" ꯈꯣꯏꯅꯧ ꯌꯧ ꯌꯧ ꯂꯥꯡꯂꯛꯄꯗꯨꯗ ꯈꯪꯂꯥꯎ ꯂꯥꯎꯈꯠꯂꯛꯏ꯫ "ꯌꯥꯔꯦꯍꯦ, ꯇꯥꯅꯤꯡꯗ꯭ꯔꯦ ꯑꯝꯇ꯫ ꯑꯩ ꯋꯥ ꯍꯥꯏꯒꯦ ꯃꯨꯟꯅ ꯇꯥꯎ꯫ ꯑꯩꯅ ꯍꯥꯏꯕꯁꯤ ꯌꯥꯔꯗꯤ ꯅꯣꯏ ꯂꯣꯏꯅ ꯂꯩꯍꯟꯅꯤ꯫ ꯀꯔꯤꯒꯨꯝꯕ ꯌꯥꯗ꯭ꯔꯕ ꯅꯣꯏ ꯑꯃꯠꯇ ꯂꯩꯕ ꯌꯥꯔꯣꯏ꯫" "ꯍꯥꯏꯌꯨ ꯅꯦꯅꯦ꯫" "ꯅꯈꯣꯏ ꯍꯨꯔꯥꯟꯕ ꯇꯥꯏ꯫" "ꯍꯦ, ꯉꯝꯃꯤ ꯉꯝꯃꯣꯏ ꯍꯥꯏꯕ ꯌꯥꯔꯣꯏ꯫ ꯑꯩ ꯅꯣꯏꯁꯦ ꯂꯦꯝꯅ ꯁꯨꯝ ꯊꯥꯛꯄꯗꯤ ꯉꯝꯗ꯭ꯔꯦ꯫ ꯍꯨꯔꯥꯟꯒꯗꯕꯅꯤ꯫ ꯃꯤꯒꯤ ꯃꯌꯨꯝꯗ ꯆꯠꯇꯨꯅ ꯑꯉꯝ ꯑꯉꯝꯕ ꯍꯨꯔꯥꯜꯂꯛꯀꯗꯕꯅꯤ꯫ ꯑꯩ ꯍꯥꯏꯁꯦ ꯋꯥꯈꯜ ꯇꯥꯔꯕ? ꯅꯣꯏꯁꯦ ꯑꯩꯅ ꯊꯥꯛꯀꯦꯅ ꯁꯥꯟꯅꯅꯤꯡꯉꯨꯕ ꯅꯠꯇꯦ꯫ ꯑꯩꯅ ꯁꯥꯟꯅꯔꯨꯕꯁꯨ ꯂꯩꯇꯦ꯫ ꯅꯣꯏꯗꯒꯤ ꯁꯦꯜ ꯂꯧꯒꯦꯅ ꯑꯗꯨꯛ ꯂꯣꯏꯅꯅꯤꯡꯉꯨꯕꯅꯤ꯫ ꯑꯗꯨꯒ ꯅꯣꯏꯗꯤ ꯑꯩꯅ ꯀꯧꯔꯒ ꯂꯥꯛꯄꯁꯨ ꯅꯠꯇꯦ꯫ ꯅꯇꯣꯝ ꯅꯇꯣꯝꯇ ꯂꯥꯛꯆꯕ ꯉꯥꯛꯇꯅꯤ꯫ ꯍꯣꯏ, ꯑꯩꯅ ꯁꯣꯏꯗꯅ ꯅꯣꯏꯒꯤ ꯆꯐꯨꯗꯨꯕꯨꯗꯤ ꯂꯧꯈꯠꯂꯨꯔꯦ꯫ ꯑꯗꯣ ꯍꯧꯈ꯭ꯔꯦ, ꯅꯤꯡꯁꯤꯡꯂꯅꯨ꯫ ꯑꯩꯅ ꯁꯥꯟꯅꯒꯦ ꯈꯟꯈꯤꯕꯁꯨ ꯅꯣꯏ ꯅꯠꯇꯦ꯫ ꯑꯃꯥꯏꯕꯤ ꯐꯖꯅ ꯇꯝꯖꯔꯒ ꯏꯖꯠ ꯂꯩꯅ ꯁꯦꯜ ꯄꯥꯏꯕ ꯚꯨꯠ ꯀꯧꯊꯣꯛꯇꯨꯅ ꯁꯥꯟꯅꯒꯦ ꯈꯟꯖꯕꯅꯤ꯫ ꯅꯣꯏꯅ ꯂꯣꯏ ꯀꯥꯏꯍꯜꯂꯦ꯫ ꯇꯥꯗ ꯑꯃꯥꯏꯕꯗꯨꯅꯁꯨ ꯑꯩꯁꯦ ꯁꯤꯈ꯭ꯔꯕ ꯍꯥꯏꯅ ꯈꯜꯂꯝꯃꯅꯤ꯫ ꯅꯣꯡꯃꯇꯁꯨ ꯆꯠꯂꯨꯗ꯭ꯔꯦ꯫ ꯑꯗꯣ ꯐꯔꯦ, ꯅꯣꯏ ꯑꯩꯒꯤ ꯏꯪꯈꯣꯜꯁꯤꯗ ꯂꯩꯅꯤꯡꯉꯗꯤ ꯍꯨꯔꯥꯟꯕ ꯉꯝꯅꯤ ꯉꯝꯃꯣꯏ, ꯉꯝꯃꯣꯏ ꯍꯥꯏꯕꯒ ꯌꯥꯔꯣꯏ꯫" ꯕꯦꯝꯕꯤꯅ, "ꯑꯩꯈꯣꯏꯕꯨ ꯍꯨꯔꯥꯟ ꯆꯤꯟꯊꯤ ꯇꯧꯕ ꯚꯨꯠ ꯑꯣꯏꯅ ꯎꯔꯨꯔꯕ꯭ꯔꯣ? ꯀꯩꯅꯣ ꯅꯪꯅ ꯈꯜꯂꯤꯗꯨꯕꯣ? ꯏꯆꯥꯁꯤꯡꯁꯦ ꯍꯨꯔꯥꯜꯂꯣ ꯍꯥꯏꯔꯤꯗꯨꯕꯨ ꯃꯃꯥ ꯑꯩꯅ ꯍꯔꯥꯎ ꯍꯔꯥꯎ ꯌꯥꯔꯛꯀꯅꯤ ꯈꯜꯂꯤꯔꯣ? ꯏꯁ, ꯑꯗꯨꯒ ꯃꯥꯅ ꯌꯥꯝ ꯆꯥꯎꯅꯒ ꯍꯨꯔꯥꯟꯗꯕ ꯌꯥꯔꯣꯏ ꯀꯥꯏꯅ꯫ ꯌꯥꯝ ꯆꯥꯎꯔꯤꯅꯤ ꯅꯪ꯫ ꯅꯪꯅ ꯅꯠꯇ꯭ꯔꯣ ꯑꯩꯈꯣꯏ ꯃꯌꯥꯝꯕꯨ ꯆꯐꯨ ꯃꯅꯨꯡ ꯑꯗꯨꯗꯒꯤ ꯀꯧꯊꯣꯛꯏꯁꯦ? ꯑꯩꯈꯣꯏꯅ ꯅꯨꯡꯁꯤꯗꯅ ꯁꯨꯝ ꯐꯖꯅ ꯂꯣꯏꯅꯕꯤꯕꯁꯤꯗ ꯅꯪ ꯁꯨꯝ ꯍꯦꯟꯖꯤꯜꯂꯛꯇꯧꯔꯤꯅꯦ꯫ ꯌꯥꯝ ꯊꯤꯅ ꯇꯝꯅꯔꯛꯎꯔꯣ, ꯍꯥ? ꯅꯪ ꯇꯨꯝꯐꯝ ꯆꯥꯐꯝ ꯈꯪꯂꯣꯏꯒꯦꯔꯥꯕ? ꯌꯥꯝ ꯎꯁꯤꯠꯇꯕ ꯇꯧꯖꯔꯛꯁꯅꯨ꯫" ꯈꯣꯏꯅꯧꯅ, "ꯍꯔꯦ, ꯚꯨꯠꯅꯦꯅ ꯃꯆꯤꯟ ꯑꯣꯟꯊꯣꯛꯅ ꯀꯟꯈ꯭ꯔꯦ ꯃꯤ꯫ ꯅꯣꯏꯁꯤꯕꯨ ꯀꯃꯥꯏꯅ ꯇꯧꯔꯤꯕꯅꯣ ꯏꯕꯦꯝꯃ? ꯚꯨꯠ ꯑꯣꯏꯗꯨꯅ ꯇꯥꯏꯕꯪ ꯃꯤꯒꯤ ꯃꯇꯦꯡ ꯄꯥꯡꯅꯤꯡꯗ꯭ꯔꯗꯤ ꯀꯩꯗꯧꯕꯩ ꯚꯨꯠ ꯑꯣꯏꯅ ꯂꯩꯕꯤꯔꯤꯅꯣ? ꯑꯥ ꯃꯊꯛꯇ ꯀꯥꯕꯤꯈꯣ ꯌꯥꯗ꯭ꯔꯣ? ꯁ꯭ꯋꯥꯏꯗ ꯌꯦꯠꯇꯨꯅ ꯂꯩꯕꯤꯔꯅꯨ꯫ ꯏꯋꯥꯗꯨꯁꯨ ꯁꯤꯈ꯭ꯔꯦꯅꯤ꯫ ꯅꯣꯏꯗꯧꯅ ꯆꯌꯦꯠꯅꯗꯨꯅ ꯂꯩꯇꯤꯌꯦ꯫ ꯃꯥꯗꯤ ꯅꯍꯥꯟꯅ ꯀꯥꯈ꯭ꯔꯦ꯫" "ꯅꯋꯥꯗꯣ ꯎꯅꯤꯡꯕ꯭ꯔꯣ? ꯅꯪꯒꯤ ꯌꯥꯝꯅ ꯂꯦꯝꯕ ꯚꯨꯠ ꯑꯣꯟꯗꯕ ꯅꯋꯥꯗꯣ ꯚꯨꯠ ꯑꯣꯏꯅ ꯎꯍꯜꯂꯨꯔꯕ?" "ꯍꯥ? ꯌꯥꯔꯅꯤ꯫ ꯅꯪꯅ ꯈꯪꯒꯗꯕ ꯑꯃꯅ ꯑꯩꯈꯣꯏꯁꯦ ꯇꯧꯒꯦꯇ ꯉꯝꯃꯦ ꯍꯥꯏꯕꯁꯤꯃꯗꯤ ꯀꯥꯎꯗꯕ ꯐꯩ꯫ ꯅꯪꯉꯣꯟꯗꯒꯤ ꯑꯩꯈꯣꯏꯅ ꯀꯌꯥꯝ ꯌꯥꯝꯅ ꯆꯥꯊꯣꯛ ꯊꯛꯇꯣꯛꯂꯒꯦ? ꯅꯪꯅ ꯊꯥꯛꯄ ꯉꯝꯗ꯭ꯔꯦ ꯍꯥꯏꯗꯨꯕꯣ? ꯆꯥꯛ ꯆꯔꯨꯝ ꯈꯔ ꯊꯥꯔꯛꯄꯗꯨꯔꯣ ꯅꯪꯅ ꯍꯥꯏꯁꯦ? ꯍꯣꯏ, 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 ꯌꯥꯔꯦ, ꯌꯥꯔꯦ, ꯑꯩ ꯆꯪꯖꯈ꯭ꯔꯒꯦ, ꯀꯩꯁꯨ ꯍꯥꯏꯖꯔꯔꯣꯏ꯫" ꯑꯁꯨꯝꯅ ꯈꯣꯏꯅꯧ ꯃꯥꯒꯤ ꯃꯌꯨꯝꯗ ꯆꯪꯂꯛꯇꯨꯅ ꯐꯃꯨꯡꯗ ꯐꯝꯂꯒ ꯋꯥꯈꯜ ꯃꯈꯜ ꯃꯈꯜ ꯀꯌꯥ ꯑꯃ ꯈꯜꯂꯤ꯫ ꯈꯣꯏꯅꯧꯅ, "ꯃꯤꯅꯦ ꯍꯥꯏꯔꯗꯤ ꯍꯥꯠꯇꯣꯛꯈ꯭ꯔꯒꯦꯕꯨ, ꯁꯤꯔꯒ ꯂꯩꯔꯕꯅꯤꯅ ꯍꯥꯠꯄꯁꯨ ꯌꯥꯔꯣꯏ꯫ ꯊꯤꯅ ꯉꯥꯡꯂꯨꯔꯒꯅ ꯑꯩ ꯑꯣꯏꯅ ꯍꯥꯠꯄꯤꯈꯤꯅꯤ꯫ ꯑꯩ ꯀꯩꯗꯧꯕ ꯇꯥꯏ? ꯀꯥꯟꯅꯗꯦ꯫ ꯇꯥꯗ ꯑꯃꯥꯏꯕ ꯀꯨꯕꯦꯔꯗꯣ ꯑꯃꯨꯛꯇ ꯇꯥꯟꯅꯗꯨꯅ ꯌꯦꯡꯈꯤꯒꯦ꯫" ꯑꯁꯤ ꯍꯥꯏꯗꯨꯅ ꯈꯣꯏꯅꯧ ꯃꯐꯤ ꯃꯔꯣꯜꯁꯨ ꯂꯣꯏꯁꯤꯜꯂꯗꯨꯅ ꯃꯄꯥꯟꯂꯣꯝꯗ ꯊꯣꯛꯂꯛꯂꯒ, "ꯑꯩ ꯀꯩꯊꯦꯜ ꯀꯥꯔꯨꯈꯤꯒꯦ, ꯅꯣꯏ ꯑꯗꯨꯝ ꯂꯩꯔꯝꯃꯨꯀꯣ꯫" ꯈꯣꯏꯅꯧ ꯃꯄꯨꯛꯅꯤꯡꯗꯁꯨ ꯑꯃꯨꯛ ꯈꯟꯖꯔꯤ, "ꯅꯨꯡꯉꯥꯏꯅꯤꯕ ꯅꯣꯏ, ꯑꯣꯖꯥ ꯃꯥꯏꯕꯗꯨ ꯇꯥꯟꯅꯔꯒ ꯂꯣꯏ ꯇꯥꯟꯊꯣꯛꯀꯦꯕ꯫ ꯃꯤ ꯑꯣꯏꯅ ꯍꯤꯡꯕ ꯉꯝꯗꯗꯨꯅ ꯁꯤꯔꯕ ꯑꯄꯪꯕ ꯅꯣꯏꯅ ꯃꯤ ꯑꯣꯏꯅ ꯇꯒꯠ ꯇꯒꯠ ꯇꯦꯛꯅ ꯍꯤꯡꯗꯨꯅ ꯂꯩꯔꯤꯕ ꯑꯩꯉꯣꯟꯗ ꯍꯦꯟꯖꯤꯟꯕ ꯌꯥꯕ ꯅꯠꯇꯦ꯫ ꯈꯣꯏꯅꯧ ꯏꯇꯤꯛ ꯈꯪꯍꯟꯒꯦ꯫" ꯑꯁꯤ ꯈꯟꯗꯨꯅ ꯈꯣꯏꯅꯧ ꯃꯣꯟꯗꯥ ꯅꯨꯡꯉꯥꯏꯅ ꯀꯨꯕꯦꯔꯒꯤ ꯃꯌꯨꯝ ꯇꯝꯅ ꯂꯥꯛꯏ꯫ "ꯍꯣ ꯇꯥꯗ, ꯇꯥꯗ ꯑꯃꯥꯏꯕ ꯂꯩꯕ꯭ꯔꯣ?" ꯀꯨꯕꯦꯔꯁꯨ ꯈꯣꯏꯅꯧꯅ ꯀꯧꯔꯤꯕꯗꯨ ꯇꯥꯗꯨꯅ ꯃꯄꯥꯟꯗ ꯊꯣꯛꯂꯛꯏ꯫ "ꯏꯕꯦꯝꯃ, ꯎꯗꯕ ꯀꯨꯏꯔꯦꯗ꯫" "ꯍꯣꯏ ꯇꯥꯗ, ꯑꯩ ꯄꯨꯝꯂꯣꯏ ꯂꯣꯏꯔꯦ꯫ ꯂꯣꯏꯔꯦ ꯍꯥꯏꯍꯩꯗꯦ, ꯂꯣꯏꯔꯕꯅꯤ ꯂꯣꯏꯔꯕ꯫" "ꯑꯗꯨꯕꯨ ꯀꯩꯗꯧꯔꯒꯦꯗꯣ ꯍꯥꯏꯌꯨꯗꯅ ꯇꯥꯗꯗ꯫ ꯃꯍꯩ ꯇꯝꯕ ꯂꯥꯛꯀꯅꯤ ꯍꯥꯏꯔꯝꯕꯗꯨꯁꯨ ꯂꯥꯛꯈꯤꯗ꯭ꯔꯦ꯫ ꯍꯥꯏꯌꯨ, ꯍꯥꯏꯌꯨ, ꯀꯔꯤꯅꯣ ꯍꯥꯏꯌꯨ꯫" "ꯇꯥꯗ, ꯐꯤꯗꯥ ꯑꯃꯠꯇ ꯊꯥꯔꯔꯣꯏꯗ꯭ꯔꯣ? ꯅꯦꯅꯥ ꯇꯥꯅ ꯐꯝꯂꯒ ꯁꯥꯟꯅꯅꯤꯡꯉꯤ ꯋꯥꯔꯤꯁꯦ꯫" "ꯍꯣꯏ, ꯍꯣꯏ, ꯃꯥꯡꯒꯣꯜꯁꯤꯗ ꯍꯦꯛꯇ ꯐꯝꯂꯁꯤ꯫ ꯑꯗꯣ ꯍꯥꯏꯔꯣꯗꯅ, ꯀꯩꯗꯧꯔꯒꯦꯗꯣ?" "ꯇꯥꯗ, ꯅꯍꯥꯟꯃꯨꯛꯀꯤ ꯆꯐꯨꯗꯣ꯫" ꯈꯣꯏꯅꯧꯅ ꯆꯐꯨ ꯄꯜꯂꯛꯄꯗꯨꯗ ꯀꯨꯕꯦꯔꯅ ꯈꯪꯅꯤꯡꯕ ꯑꯃꯒ ꯂꯣꯏꯅꯅ, "ꯍꯥꯏꯌꯨ, ꯀꯩꯗꯧꯔꯕ?" "ꯇꯥꯗ, ꯆꯐꯨꯗꯣ ꯐꯪꯂꯕ ꯃꯇꯨꯡ ꯚꯨꯠ ꯑꯃꯈꯛꯇꯤ ꯊꯣꯛꯂꯛꯑꯦ ꯍꯅꯨꯕ꯫ ꯑꯗꯨꯒ ꯅꯨꯃꯤꯗꯥꯡ ꯇꯥꯁꯤꯜꯂꯛꯄꯗꯨꯗꯒꯤꯗꯤ ꯀꯥꯏ ꯀꯥꯏꯗꯩꯅꯣ ꯄꯪꯊꯣꯛꯇ ꯊꯣꯛꯂꯛꯑꯦ꯫ ꯒ꯭ꯌꯥꯟ ꯃꯦꯟꯒ ꯇꯥꯗꯦ꯫ ꯃꯁꯝ ꯈꯣꯏꯕ ꯑꯉꯥꯡ ꯑꯃꯒ ꯌꯥꯎꯔꯤ꯫ ꯑꯗꯨꯅ ꯑꯃꯨꯛ ꯃꯃꯥꯟꯅꯕꯅꯦꯅ ꯑꯍꯨꯝ ꯃꯔꯤ ꯑꯃꯒ ꯄꯨꯁꯤꯜꯂꯛꯑꯦ꯫ ꯑꯩ ꯀꯣꯛ ꯉꯥꯎꯔꯦ ꯍꯥꯏꯁꯤꯅꯤ꯫ ꯄꯥꯝꯗ꯭ꯔꯦ꯫ ꯑꯩ ꯂꯣꯏꯅ ꯂꯧꯖꯈ꯭ꯔꯣ꯫" ꯈꯣꯏꯅꯧ, ꯅꯪꯅ ꯍꯥꯏꯁꯦ ꯚꯨꯠ ꯍꯥꯏꯕꯅꯤꯀꯣ? "ꯃꯥꯅꯦ ꯇꯥꯗ꯫" "ꯀꯃꯥꯏ ꯇꯧꯔꯤꯅꯣꯅꯦ?" "ꯀꯔꯤꯅꯣ ꯇꯥꯗ, ꯀꯃꯥꯏ ꯇꯧꯔꯤꯅꯣꯕꯣ? ꯑꯩꯅ ꯍꯥꯏꯖꯈ꯭ꯔꯤꯗꯨꯅꯤ꯫ ꯃꯀꯣꯛꯇꯩ ꯑꯃꯨꯛ ꯍꯥꯏꯔꯛꯑꯣ ꯍꯥꯏꯕ꯭ꯔꯣ?" "ꯅꯠꯇꯦ, ꯍꯥꯏꯔꯛꯑꯅꯨ, ꯍꯥꯏꯔꯛꯑꯅꯨ꯫ ꯑꯗꯣ ꯅꯪ ꯀꯩꯁꯨꯗꯤ ꯇꯧꯗꯦꯀꯣ?" "ꯀꯩꯒꯤ ꯇꯧꯗꯕꯅꯣ? ꯑꯩꯅ ꯆꯠꯂꯣꯅ ꯇꯥꯜꯂꯨꯕꯕꯨ ꯑꯩ ꯅꯨꯄꯥꯗꯣ ꯌꯦꯡꯒꯦꯔꯌꯦ꯫ ꯃꯣꯏꯅ ꯀꯨꯁꯤ ꯇꯧꯔꯒ ꯂꯩꯔꯦ꯫ ꯑꯩ ꯑꯩ ꯌꯥꯝ ꯊꯨꯅ ꯃꯣꯏ ꯆꯠꯈꯤꯕ ꯄꯥꯝꯃꯤ꯫ ꯇꯥꯗꯅ ꯑꯃꯨꯛꯇ ꯂꯣꯏꯁꯤꯟꯕꯤꯌꯨ꯫" ꯀꯨꯕꯦꯔ ꯃꯥꯏꯕ ꯑꯃꯅꯤ ꯍꯥꯏꯗꯨꯅ ꯃꯨꯛꯇꯨꯅ ꯂꯩꯔꯤꯕꯅꯤꯅ ꯃꯥꯒꯤ ꯅꯠꯇꯦ, ꯃꯥ ꯍꯩꯔꯣꯏ, ꯃꯥꯒꯤ ꯀꯔꯝꯅ ꯍꯥꯏꯒꯅꯤ? "ꯏꯕꯦꯝꯃ, ꯑꯩꯁꯦ ꯏꯁꯥ ꯈꯔ ꯉꯝꯗꯕ꯫ ꯅꯪ ꯌꯥꯔꯗꯤ ꯑꯇꯣꯞꯄ ꯑꯃꯥꯏꯕ ꯑꯍꯩ ꯑꯍꯩꯕ ꯂꯩꯕꯅꯤ, ꯑꯗꯨ ꯀꯧꯔꯒꯦ ꯌꯦꯡꯉꯨ꯫ ꯂꯦꯡꯉꯗ꯭ꯔꯦ ꯏꯕꯦꯝꯃ, ꯑꯩ ꯂꯩꯍꯧꯔꯒꯦꯀꯣ꯫" "ꯀꯩꯅꯣꯗ ꯇꯥꯗ? ꯇꯥꯗꯒꯤ ꯚꯨꯠꯅꯤ, ꯇꯥꯗꯅ ꯂꯧꯁꯤꯟꯕꯤꯌꯣ ꯍꯥꯏꯕꯅꯤ꯫ ꯀꯔꯤꯒꯤ ꯑꯇꯣꯞꯄ ꯇꯥꯟꯅꯔꯨꯗꯣꯏꯅꯣ? ꯇꯥꯗꯅ ꯐꯅꯕ ꯁꯤꯟꯕꯤꯌꯨ꯫ ꯀꯩꯁꯨ ꯊꯣꯏꯗꯣꯛꯅ ꯉꯝꯗꯕꯁꯨ ꯅꯠꯇꯦ꯫ ꯍꯧꯒꯠ ꯀꯥꯡꯈꯠꯄ ꯉꯝꯗꯕ ꯅꯠꯇꯦ ꯍꯥꯏꯖꯔꯤꯕ꯫" "ꯑꯩꯁꯦ ꯍꯧꯒꯠ ꯀꯥꯡꯈꯠ ꯉꯝꯗꯅꯅ ꯂꯩꯔꯕꯅꯤꯅꯦ꯫ ꯅꯪꯅ ꯀꯧꯔꯛꯄꯗꯨꯗ ꯑꯗꯨꯛ ꯊꯣꯛꯂꯛꯄꯅꯤ꯫" "ꯑꯗꯨ ꯑꯗꯥ ꯈꯪꯗꯦ ꯇꯥꯗ꯫ ꯍꯌꯦꯡꯃꯛ ꯑꯩꯒꯤ ꯌꯨꯝꯗ ꯂꯥꯛꯇꯨꯅ ꯂꯧꯊꯣꯛꯄꯤꯌꯨ꯫" "ꯌꯦꯡꯉꯁꯤ꯫" "ꯌꯦꯡꯕ ꯅꯠꯇꯦ ꯇꯥꯗ, ꯇꯧꯗꯕ ꯌꯥꯗꯕꯅꯤ꯫ ꯐꯔꯦ, ꯑꯩ ꯆꯠꯂꯒꯦ꯫" "ꯌꯧꯔꯣ, ꯌꯧꯔꯣ꯫" ꯈꯣꯏꯅꯧ ꯀꯨꯕꯦꯔꯒꯤ ꯌꯨꯝ ꯑꯗꯨꯗꯒꯤ ꯊꯣꯛꯂꯛꯂꯤ꯫ ꯀꯨꯕꯦꯔ ꯃꯥꯁꯨ ꯃꯊꯥ ꯁꯥꯅ ꯂꯩꯍꯧꯔꯤ꯫ "ꯑꯩꯕꯨ ꯀꯝꯗꯧꯅꯤ ꯇꯧꯔꯤꯁꯤꯗꯤ? ꯑꯁ, ꯀꯔꯤꯅꯨꯡꯒꯤ ꯃꯥꯏꯕ ꯁꯥꯔꯨꯕꯅꯣꯗꯣ ꯍꯦꯛ ꯌꯧꯔꯦ ꯇꯧꯔꯤꯁꯦ꯫ ꯂꯥꯏꯕꯛ ꯌꯦꯡꯕ ꯍꯥꯏꯗꯨꯅꯤ꯫" ꯑꯁꯨꯝꯅ ꯈꯣꯏꯅꯧ ꯃꯌꯨꯝ ꯌꯧꯔꯛꯂꯕꯗ ꯃꯥꯒꯤ ꯏꯃꯨꯡꯒꯤ ꯊꯕꯛꯁꯤꯡꯗꯨ ꯂꯣꯏꯁꯤꯜꯂꯤ꯫ ꯁꯣꯝꯗꯅ ꯚꯨꯠꯁꯤꯡꯗꯨ ꯈꯣꯏꯅꯧꯅ ꯇꯧꯔꯤꯕ ꯄꯨꯝꯕ ꯈꯪꯂꯕꯗ ꯃꯈꯣꯏ ꯋꯥ ꯇꯥꯅꯔꯤ꯫ ꯕꯦꯝꯕꯤꯅ, "ꯈꯨꯔꯥ, ꯃꯁꯤꯒꯤ ꯈꯣꯏꯅꯧ ꯍꯥꯏꯕ ꯅꯨꯄꯤꯁꯦ ꯀꯩ ꯀꯩꯅꯣ ꯌꯥꯝ ꯇꯧꯔꯛꯀꯗꯧꯔꯤ꯫ ꯑꯩꯈꯣꯏꯅ ꯀꯩꯁꯨꯝ ꯇꯧꯕꯤꯗꯕꯁꯤꯗ ꯃꯥ ꯌꯥꯝꯅ ꯍꯦꯟꯖꯤꯜꯂꯛꯀꯗꯧꯔꯤ꯫ ꯍꯣꯔꯦꯟ ꯅꯨꯃꯤꯗꯥꯡꯗꯤ ꯈꯔ ꯂꯥꯛꯅꯁꯤ꯫" ꯊꯣꯝꯕꯅ, "ꯑꯩꯁꯨ ꯈꯜꯂꯤꯕꯅꯤ ꯏꯕꯦꯝꯃ, ꯃꯇꯝ ꯀꯌꯥ ꯆꯐꯨ ꯃꯅꯨꯡꯗꯨꯗ ꯍꯥꯞꯆꯤꯟꯗꯨꯅ ꯏꯔꯣꯜ ꯅꯨꯡꯗ ꯋꯥꯅ ꯂꯨꯞꯇꯨꯅ ꯂꯩꯔꯝꯕꯗꯒꯤ ꯃꯥꯅ ꯂꯧꯊꯣꯛꯄꯤꯕꯅꯤ ꯈꯜꯂꯒ ꯀꯩꯁꯨ ꯇꯧꯕꯤꯗꯕꯅꯤ꯫ ꯇꯧꯕ ꯌꯥꯕ ꯇꯧꯔꯁꯤ ꯍꯦꯛꯇ, ꯀꯔꯤꯕꯨ ꯀꯤꯔꯤꯗꯣꯏꯅꯣ? ꯀꯩꯁꯨꯁꯨ ꯈꯪꯗꯕ, ꯍꯩꯁꯨ ꯍꯩꯇꯕ ꯑꯃꯥꯏꯕ ꯑꯃ ꯂꯣꯏꯅꯔꯒ ꯍꯦꯔꯥ, ꯃꯥꯅ ꯄꯪꯍꯦꯟ ꯍꯦꯟꯖꯤꯟꯕ ꯌꯥꯕ꯭ꯔꯥꯗꯣ?" ꯑꯁꯨꯝꯅ ꯅꯨꯃꯤꯠ ꯑꯗꯨꯒꯤ ꯅꯨꯃꯤꯗꯥꯡ ꯋꯥꯏꯔꯝ ꯑꯗꯨꯗ ꯈꯣꯏꯅꯧꯒꯤ ꯌꯨꯝ ꯑꯗꯨꯒꯤ ꯃꯅꯤꯡ ꯊꯣꯡꯗꯨ ꯒꯝ ꯒꯝ ꯊꯤꯜꯂꯛꯏ꯫ "ꯍꯥꯏ, ꯄꯨꯡꯊꯣꯜ ꯃꯈꯣꯡꯗꯨꯗ ꯂꯩꯔꯨꯒꯦꯗꯤ ꯍꯥꯏꯗ꯭ꯔꯒ ꯁꯤꯗ ꯀꯩꯗꯧꯕ ꯂꯥꯛꯏꯅꯣ? ꯆꯥꯛ ꯂꯣꯏꯗ꯭ꯔꯤ꯫ ꯂꯣꯏꯔꯒ ꯑꯗꯨꯝ ꯄꯤꯔꯛꯀꯗꯕ ꯂꯩꯔꯦ꯫ ꯑꯝꯇ ꯆꯠꯂꯨꯀꯣ꯫ ꯌꯥꯝ ꯂꯥꯡꯉꯛꯀꯅꯨ꯫ ꯀꯣꯛꯅ ꯀꯣꯛ ꯁꯥꯕꯅꯦ꯫" ꯊꯣꯝꯕꯅ, "ꯏ, ꯌꯥꯝ ꯎꯁꯤꯠꯇꯦꯅꯦꯍꯦ꯫" "ꯌꯦꯡꯉꯨꯅꯦ, ꯑꯁꯤꯕꯨ ꯍꯧꯅꯔꯤꯕ꯭ꯔꯕ? ꯑꯩꯅ ꯍꯥꯏꯗꯤ ꯑꯩꯈꯣꯏꯁꯦ ꯚꯨꯠꯅꯤ꯫ ꯚꯨꯠ ꯍꯥꯏꯁꯤꯗꯤ ꯃꯣꯏꯅ ꯀꯤꯅ ꯍꯪꯒꯣꯏꯅ ꯆꯠꯀꯗꯕ ꯅꯠꯇ꯭ꯔꯕ? ꯈꯨꯔꯥ, ꯑꯩꯗꯤ ꯍꯥꯏꯁꯤꯅꯤ, ꯉꯁꯤꯒꯤ ꯅꯨꯃꯤꯠꯁꯤꯗ ꯃꯥꯕꯨ ꯀꯤꯍꯟꯗꯕ ꯁꯨꯛꯌꯥ ꯌꯥꯗꯕꯅꯤꯀꯣ꯫" "ꯑꯩ ꯇꯧꯒꯦꯁꯦ, ꯃꯥꯅ ꯍꯦꯛꯇ ꯃꯉꯛ ꯍꯥꯏꯒꯠꯄ ꯌꯥꯕ꯭ꯔꯗꯣ? ꯍꯥꯏꯒꯠꯂꯤꯕ ꯃꯉꯛꯁꯦ ꯊꯨꯗꯦꯛꯀꯦ꯫" ꯑꯁꯤ ꯍꯥꯏꯗꯨꯅ ꯈꯣꯏꯅꯧ ꯇꯥꯅꯕ ꯃꯑꯣꯡꯗ ꯊꯣꯝꯕꯅ ꯈꯣꯏꯅꯧꯒꯤ ꯃꯄꯨꯔꯣꯏꯕ ꯃꯦꯔꯥ ꯁꯥꯗꯨꯅ ꯍꯥꯏꯔꯛꯏ꯫ "ꯈꯣꯏꯅꯧ, ꯇꯥꯕ꯭ꯔꯣ ꯈꯣꯏꯅꯧ? ꯊꯣꯡꯁꯦ ꯑꯃꯨꯛꯇ ꯍꯥꯡꯉꯨ, ꯑꯩ ꯂꯥꯛꯏꯌꯦ꯫" ꯈꯣꯏꯅꯧꯁꯨ ꯕꯨꯠꯁꯤꯡ ꯑꯗꯨꯒꯤ ꯃꯈꯣꯜꯗꯤ ꯅꯠꯇꯦ ꯈꯟꯗꯨꯅ, "ꯀꯅꯥꯅꯣ?" "ꯑꯩꯅꯤꯅꯦ, ꯅꯪꯒꯤ ꯇꯥ ꯃꯦꯔꯥꯅꯤꯅꯦꯍꯦ꯫" "ꯍꯥ? ꯇꯥ ꯃꯦꯔꯥ?" "ꯃꯥꯅꯤꯅꯦ, ꯃꯥꯅꯤꯅꯦ, ꯅꯪꯒꯤ ꯇꯥ ꯃꯦꯔꯥꯅꯤꯅꯦ꯫" "ꯑꯩ ꯅꯪ ꯅꯨꯡꯁꯤꯗꯤꯌꯦ꯫ ꯅꯪ ꯀꯩꯗꯧꯕ ꯂꯥꯛꯏꯅꯣ? ꯑꯩ ꯅꯪ ꯎꯅꯕ ꯄꯥꯝꯗꯦ꯫ ꯑꯩ ꯅꯪ ꯎꯅꯤꯡꯗꯤꯌꯦ꯫" "ꯅꯪꯕꯨ ꯑꯩꯒꯤ ꯅꯥꯛꯇ ꯂꯩꯅꯤꯡꯗꯕ꯭ꯔꯣ? ꯆꯠꯂꯁꯤ ꯂꯥꯛꯑꯣꯗꯅ꯫" "ꯑꯩ ꯂꯥꯛꯅꯤꯡꯗꯦ꯫ ꯑꯩ ꯑꯗꯨꯝ ꯂꯩꯖꯍꯧꯔꯒꯦ꯫ ꯅꯪ ꯑꯗꯨꯝ ꯆꯠꯂꯣ꯫" "ꯐꯔꯦ, ꯐꯔꯦ, ꯑꯗꯨꯗꯤ ꯂꯩꯍꯧꯔꯣꯀꯣ꯫" "ꯍꯣꯏ꯫" ꯑꯁꯤ ꯍꯥꯏꯔꯝꯂꯕꯁꯨ ꯈꯣꯏꯅꯧꯒꯤ ꯌꯨꯝꯒꯤ ꯃꯊꯛ ꯑꯗꯨꯗ ꯕꯨꯠ ꯃꯌꯥꯝ ꯑꯗꯨ ꯇꯣꯡꯗꯨꯅ ꯒꯝ ꯒꯝ ꯆꯠꯄ, ꯐꯛꯂꯥꯡꯗꯣ ꯒꯣꯔꯣ ꯒꯣꯔꯣ ꯈꯣꯠꯄ, ꯅꯨꯡ ꯊꯣꯝꯃꯛꯄ ꯀꯌꯥ ꯑꯃ ꯇꯧꯔꯛꯂꯤ꯫ ꯈꯣꯏꯅꯧ ꯀꯤꯕ ꯈꯔꯗꯤ ꯐꯥꯎꯏ꯫ "ꯇꯥ ꯃꯦꯔꯥ, ꯀꯤꯍꯜꯂꯛꯀꯅꯨꯀꯣ꯫ ꯑꯩ ꯑꯗꯨꯃꯥꯏꯅ ꯇꯧꯔꯁꯨ ꯁꯨꯛꯊꯣꯛ ꯊꯣꯛꯂꯣꯏ꯫ ꯑꯩꯗꯤ ꯃꯩꯅ ꯍꯦꯛꯇ ꯆꯨꯒꯗꯕꯅꯤ꯫ ꯈꯣꯏꯖꯨ ꯂꯩꯈꯥꯝ ꯊꯥꯖꯤꯜꯂꯛꯎꯔꯥ?" ꯑꯁꯤ ꯍꯥꯏꯔꯨꯕꯅꯔꯥ, ꯕꯨꯠꯁꯤꯡ ꯑꯗꯨꯅ ꯇꯟꯕꯅꯔꯥ, ꯀꯔꯤꯁꯨ ꯇꯧꯔꯛꯈꯤꯗ꯭ꯔꯦ꯫ ꯑꯁꯨꯝꯅ ꯊꯣꯝꯕ ꯑꯃꯗꯤ ꯈꯣꯏꯅꯧ ꯋꯥꯔꯤ ꯁꯥꯕ ꯂꯣꯏꯔꯕ ꯃꯇꯨꯡ, ꯇꯝꯅꯕ ꯌꯥꯕ ꯇꯝꯅꯕꯁꯨ ꯂꯣꯏꯈ꯭ꯔꯦ꯫ ꯕꯨꯠꯁꯤꯡ ꯑꯗꯨꯅ ꯉꯁꯤꯒꯤ ꯅꯨꯃꯤꯠꯇ ꯈꯔ ꯀꯤꯍꯟꯗꯕ ꯌꯥꯔꯣꯏ ꯍꯥꯏꯗꯨꯅ ꯋꯥ ꯇꯥꯅꯕ ꯂꯣꯏꯔꯦ꯫ ꯉꯥꯏꯍꯥꯛ ꯂꯩꯔꯒ ꯈꯣꯏꯅꯧꯅ ꯆꯥꯛ ꯂꯣꯏꯔꯗꯨꯅ ꯆꯥꯛ ꯆꯗꯨꯝ ꯈꯔꯗꯨ ꯂꯥ ꯃꯊꯛ ꯑꯃꯗ ꯍꯥꯞꯂꯗꯨꯅ ꯄꯨꯊꯣꯔꯛꯄꯗ, ꯅꯍꯥꯟꯈꯩ ꯕꯨꯠꯁꯤꯡ ꯑꯗꯨꯅ ꯂꯩꯔꯝꯕ ꯄꯨꯡꯇꯣꯟ ꯃꯈꯣꯡ ꯑꯗꯨꯗꯗꯤ ꯀꯅꯥꯁꯨ ꯂꯩꯔꯝꯗ꯭ꯔꯦ꯫ "ꯀꯥꯏ ꯀꯥꯏꯗ ꯂꯩꯈ꯭ꯔꯕꯖꯥꯠꯅꯣ? ꯍꯦꯔꯥ, ꯁ꯭ꯋꯥꯏꯗ ꯍꯦꯛꯇ ꯊꯅꯝꯕ ꯍꯥꯏꯗꯨꯅꯤ꯫" ꯑꯁꯤ ꯍꯥꯏꯗꯨꯅ ꯆꯪꯒꯦ ꯍꯥꯏꯅ ꯇꯧꯕꯗ, ꯃꯥꯒꯤ ꯃꯌꯨꯝꯗꯨ ꯂꯩꯔꯝꯗ꯭ꯔꯦ꯫ "ꯀꯩꯅꯣꯅꯦ, ꯑꯩꯒꯤ ꯌꯨꯝꯗꯨꯕꯨ ꯁ꯭ꯋꯥꯏꯗ ꯅꯠꯇ꯭ꯔꯅꯦ? ꯃꯥꯅꯤꯗ, ꯁ꯭ꯋꯥꯏꯗꯅꯤ꯫ ꯀꯔꯤꯅꯣꯅꯦꯍꯦ, ꯁꯤꯗ ꯂꯩꯕꯅꯤ꯫ ꯀꯥꯏ ꯆꯠꯈ꯭ꯔꯕ?" ꯑꯁꯤ ꯍꯥꯏꯗꯨꯅ ꯀꯣꯏꯅ ꯌꯦꯡꯂꯛꯄꯗ, ꯂꯥꯞꯅ ꯃꯥꯒꯤ ꯌꯨꯝ ꯂꯩꯔꯤꯕꯗꯨ ꯎꯔꯛꯏ꯫ "ꯏ, ꯑꯥꯗ ꯂꯩꯔꯤꯅꯦ꯫ ꯀꯣꯛꯀ ꯉꯥꯎꯖꯩꯗ꯫ ꯑꯩꯁꯨ ꯉꯥꯎꯗ꯭ꯔꯣꯕ ꯈꯪꯗꯦ꯫ ꯌꯨꯝ ꯐꯥꯎ ꯈꯪꯖꯤꯜꯂꯛꯇ꯭ꯔꯦ꯫" ꯑꯁꯤ ꯍꯥꯏꯗꯨꯅ ꯃꯌꯨꯝ ꯂꯩꯔꯤꯕ ꯑꯗꯣꯝꯗ ꯂꯥꯛꯏ꯫ ꯑꯗꯨꯕꯨ ꯅꯛꯁꯤꯜꯂꯛꯄ ꯀꯥꯟꯗꯗꯤ ꯃꯣꯏꯒꯤ ꯑꯃꯥꯡꯁꯪꯗꯨ ꯑꯣꯏꯗꯨꯅ ꯂꯩꯔꯝꯃꯤ꯫ "ꯀꯩꯅꯣ? ꯍꯧꯖꯤꯛꯇ ꯑꯩꯒꯤ ꯌꯨꯝꯗꯨꯕꯨ ꯁꯤꯗ ꯂꯩꯍꯧꯗꯥꯏꯅꯦ?" ꯑꯁꯤ ꯍꯥꯏꯗꯨꯅ ꯑꯃꯨꯛ ꯍꯥꯟꯅꯒꯤ ꯃꯥꯒꯤ ꯃꯌꯨꯝꯒꯤ ꯂꯩꯐꯝꯗꯨ ꯌꯦꯡꯂꯛꯄꯗ, ꯃꯌꯨꯝ ꯑꯗꯨ ꯁꯣ ꯂꯣꯟꯗꯨꯅ ꯂꯩꯔꯤꯕꯗꯨ ꯎꯕꯗ, "ꯀꯅꯥꯅꯣ? ꯀꯅꯥꯅꯣ ꯃꯅꯨꯡꯗ ꯂꯩꯔꯤꯗꯣ? ꯊꯣꯡꯁꯦ ꯑꯃꯨꯛꯇ ꯍꯥꯡꯉꯣ꯫ ꯇꯥꯕ꯭ꯔꯣ? ꯀꯅꯥ ꯀꯅꯥ ꯂꯩꯒꯦ?" "ꯏ, ꯃꯄꯥꯟꯗꯩꯅꯦ ꯂꯣꯜꯂꯤꯁꯦ꯫" ꯃꯇꯥꯡ ꯑꯗꯨꯗ ꯊꯣꯝꯕꯅ ꯇꯨꯡꯗꯒꯤ, "ꯀꯔꯤꯅꯣ ꯏꯕꯦꯝꯃ ꯈꯣꯏꯅꯧ? ꯂꯥꯎ ꯈꯣꯡꯗꯨꯅ ꯑꯃꯨꯛ ꯇꯧꯔꯤꯕꯗꯨꯅ ꯀꯩꯗꯧꯔꯦ?" "ꯇꯥꯗ, ꯌꯨꯝꯒꯁꯦ ꯀꯣꯏꯆꯦꯟ ꯍꯦꯛ ꯆꯦꯜꯂꯤ꯫ ꯑꯩ ꯀꯣꯛꯁꯦ ꯀꯩꯅꯣꯝ ꯇꯧꯔꯦ꯫ ꯌꯨꯝꯁꯦ ꯃꯐꯝ ꯑꯃꯗ ꯑꯃꯨꯛ ꯂꯩ, ꯑꯃꯗ ꯑꯃꯨꯛ ꯂꯩ꯫ ꯁꯤꯗ ꯑꯃꯨꯛ ꯆꯪꯂꯛꯄꯗ ꯁꯣ ꯂꯣꯟꯗꯨꯅ ꯂꯩꯔꯝꯂꯤꯕꯁꯤꯅꯤ꯫" "ꯀꯔꯤꯅꯣꯅꯦ ꯏꯕꯦꯝꯃ? ꯊꯤꯔꯤꯉꯩ ꯃꯊꯛꯇꯨꯗ ꯅꯃꯤꯠꯁꯨ ꯑꯃꯨꯛ ꯎꯗ꯭ꯔꯕꯣ? ꯊꯣꯡ ꯂꯥꯎꯅ ꯍꯥꯡꯗꯨꯅ ꯂꯩꯔꯤꯕꯁꯤꯗꯤ?" "ꯍꯥ? ꯍꯣꯏꯅꯦꯍꯦ꯫ ꯑꯩꯁꯤꯕꯨ ꯀꯩꯗꯧꯔꯒꯦ? ꯀꯩꯅꯣꯝ ꯏꯇꯧ ꯇꯧꯏꯃꯤ ꯉꯁꯤꯁꯦ꯫" ꯑꯁꯤ ꯍꯥꯏꯗꯨꯅ ꯈꯣꯏꯅꯧ ꯃꯥꯒꯤ ꯃꯌꯨꯝꯒꯤ ꯊꯣꯡꯖꯤꯜ ꯀꯥꯟꯁꯤꯜꯂꯛꯄꯗ, ꯂꯨꯈꯣꯏ ꯊꯣꯡꯖꯤꯜ ꯃꯔꯨꯝ ꯑꯗꯨꯗꯒꯤ ꯃꯥꯒꯤ ꯀꯤꯔꯕ ꯃꯁꯛ ꯑꯗꯨꯒ ꯂꯣꯏꯅꯅ ꯃꯌꯥ ꯑꯗꯨ ꯍꯤꯒꯠꯂꯒ ꯆꯦꯟꯊꯣꯔꯛꯄꯅꯤ꯫ "ꯍꯩ, ꯈꯪꯉꯤꯍꯦ! ꯀꯔꯤ ꯆꯥꯒꯦꯅ ꯉꯥꯎꯁꯤꯟꯅꯩꯅꯣ? ꯑꯉꯥꯡꯅꯤꯅ ꯃꯊꯣꯡ ꯆꯥꯕ ꯑꯃꯠꯇ ꯍꯦꯛ ꯇꯧꯗꯦ꯫ ꯆꯠꯂꯣ ꯑꯁ꯭ꯋꯥꯏꯗ!" ꯂꯨꯈꯣꯏ ꯈꯣꯏꯅꯧꯅ ꯑꯗꯨꯝꯅ ꯆꯩꯔꯛꯄꯗꯨꯗ ꯋꯥ ꯋꯥ ꯍꯦꯛꯇ ꯀꯞꯂꯛꯏ꯫ "ꯄꯨꯄꯨ, ꯃꯥ ꯐꯨꯋꯣ꯫ ꯏꯅꯦꯁꯦ ꯐꯨꯋꯣ ꯄꯨꯄꯨ꯫ ꯑꯩꯗꯤ ꯚꯨꯠꯅꯦꯅ ꯇꯝꯅꯖꯕꯅꯤ꯫ ꯑꯗꯨꯒ ꯅꯦꯅꯦꯅ ꯊꯤꯅ ꯆꯩꯔꯛꯏꯕ꯫ ꯐꯨꯋꯣ ꯄꯨꯄꯨ꯫" "ꯌꯥꯔꯦ, ꯌꯥꯔꯦ꯫ ꯂꯥꯛꯑꯣ, ꯄꯣꯊꯥꯔꯨꯔꯁꯤ ꯂꯥꯛꯑꯣ꯫" ꯂꯨꯈꯣꯏ ꯀꯞꯂ ꯀꯞꯂꯒ ꯆꯠꯈꯤ, ꯊꯣꯝꯕꯒꯤ ꯃꯇꯨꯡ ꯏꯟꯅꯗꯨꯅ꯫ ꯊꯣꯝꯕ ꯃꯈꯣꯏ ꯃꯌꯥꯝꯅ ꯂꯩꯔꯤꯕ ꯃꯐꯝ ꯑꯗꯨꯗ ꯂꯥꯛꯇꯨꯅ ꯋꯥ ꯍꯥꯏꯔꯛꯏ꯫ "ꯑꯉꯥꯡꯁꯥ, ꯈꯣꯏꯅꯧ ꯍꯥꯏꯕ ꯅꯨꯄꯤ ꯑꯁꯦ ꯂꯥꯛꯅꯕ ꯌꯥꯔꯔꯣꯏ꯫ ꯃꯥ ꯑꯩꯈꯣꯏꯕꯨ ꯀꯩꯁꯨ ꯀꯤꯕ ꯐꯥꯎꯗ꯭ꯔꯦ꯫ ꯀꯅꯥꯒꯨꯝꯕ ꯑꯃ ꯑꯣꯏꯔꯕꯗꯤ ꯑꯩꯈꯣꯏ ꯃꯌꯥꯝꯁꯤꯒꯤ ꯃꯅꯨꯡꯗ ꯑꯃꯈꯛ ꯎꯈꯤꯕꯗ ꯋꯥꯟꯊꯕ ꯐꯥꯎ ꯌꯥꯎꯒꯗꯧꯔꯤꯕꯅꯤ꯫ ꯑꯗꯨꯕꯨ ꯃꯥꯗꯤ ꯑꯩꯈꯣꯏꯒ ꯁꯨꯝ ꯂꯣꯏꯅꯔꯛꯄꯅ ꯀꯩꯁꯨ ꯀꯤꯕ ꯐꯥꯎꯗ꯭ꯔꯦ꯫ ꯑꯩꯈꯣꯏꯒꯤ ꯈ꯭ꯋꯥꯏꯗꯒꯤ ꯁꯥꯊꯤꯕ ꯂꯨꯀꯣꯛꯇꯣ ꯀꯧꯗꯨꯅ ꯑꯃꯨꯛꯇ ꯌꯦꯡꯂꯁꯤ꯫" ꯕꯦꯝꯕꯤꯅ, "ꯃꯗꯨꯅ ꯐꯒꯅꯤ ꯇꯥꯗ, ꯅꯠꯇ꯭ꯔꯕꯗꯤ ꯚꯨꯠ ꯑꯩꯈꯣꯏꯒꯤ ꯏꯀꯥꯏ ꯈꯨꯝꯅꯕ ꯄꯨꯝꯕ ꯃꯁꯤꯒꯤ ꯈꯣꯏꯅꯧ ꯍꯥꯏꯕ ꯅꯨꯄꯤ ꯑꯁꯤꯅ ꯃꯥꯡꯍꯟꯈꯤꯕ ꯁꯣꯏꯗ꯭ꯔꯦ꯫" ꯑꯁꯨꯝꯅ ꯅꯨꯃꯤꯠ ꯑꯗꯨꯒꯤ ꯅꯣꯡꯉꯥꯟꯕꯗ ꯊꯣꯝꯕꯅ ꯂꯨꯀꯣꯛ ꯍꯥꯏꯔꯤꯕ ꯁꯥꯊꯤꯈ꯭ꯔꯕ ꯚꯨꯠ ꯑꯗꯨꯕꯨ ꯀꯧꯔꯤ꯫ ꯑꯗꯨꯒ ꯈꯣꯏꯅꯧ ꯃꯥꯁꯨ ꯀꯩꯁꯨ ꯍꯩꯇꯕ ꯀꯨꯕꯦꯔ ꯃꯥꯕꯨ ꯀꯧꯗꯨꯅ ꯚꯨꯠꯁꯤꯡ ꯑꯗꯨꯕꯨ ꯃꯥꯡꯍꯟꯈꯤꯅꯕꯅꯤ ꯍꯥꯏꯗꯨꯅ ꯀꯧꯔꯤ꯫ "ꯇꯥꯗ, ꯂꯦꯡꯁꯤꯟꯕꯤꯔꯛꯎ꯫" ꯀꯨꯕꯦꯔ ꯍꯩꯅꯗꯕꯅꯗꯤ ꯂꯣꯏꯔꯕꯅꯤ, ꯑꯗꯨꯕꯨ ꯃꯥꯏꯊꯣꯡꯗ ꯍꯩꯅꯗꯕ ꯃꯇꯧ ꯈꯖꯤꯛ ꯐꯥꯎ ꯎꯠꯇ꯫ "ꯍꯣꯏ, ꯍꯣꯏ, ꯍꯣꯏ꯫ ꯑꯗꯣ ꯄꯣꯠ ꯆꯩ ꯈꯔꯗꯤ ꯂꯥꯡꯁꯤ꯫" "ꯇꯥꯗ, ꯀꯩ ꯀꯩ ꯑꯣꯏꯗꯣꯏꯅꯣ ꯍꯥꯏꯕꯤꯔꯣ, ꯍꯦꯛꯇ ꯂꯥꯡꯖꯔꯛꯑꯒꯦ꯫" ꯀꯨꯕꯦꯔ ꯋꯥꯈꯜꯗ ꯀꯔꯤ ꯀꯔꯤ ꯍꯥꯏꯁꯤꯒꯦ ꯍꯥꯏꯅ ꯈꯜꯂꯤ, ꯑꯗꯨꯒ ꯌꯥꯅ ꯌꯥꯅꯕ ꯃꯥꯟꯅꯕ ꯃꯑꯣꯡꯗ ꯄꯪꯍꯥꯏ ꯍꯥꯏꯖꯤꯜꯂꯤ꯫ "ꯏꯕꯦꯝꯃ, ꯇꯥꯏꯔꯦꯟ ꯃꯅꯥ ꯃꯇꯣꯟ ꯑꯍꯨꯝ ꯂꯣꯡꯕ ꯑꯃꯒ, ꯄꯨꯡꯐꯥꯏ ꯃꯇꯣꯟ ꯑꯍꯨꯝꯒ, ꯂꯥꯡꯊ꯭ꯔꯩ ꯃꯇꯣꯟ ꯑꯍꯨꯝꯒ, ꯆꯦꯡ ꯈꯨꯖꯣꯞ ꯑꯍꯨꯝꯒ, ꯏꯁꯤꯡ ꯑꯁꯦꯡꯕꯗꯣ ꯈꯨꯖꯥꯏ ꯑꯃꯒ, ꯃꯦꯡꯀ꯭ꯔꯨꯞꯀꯤ ꯙꯨꯞ ꯑꯍꯨꯝꯒ ꯌꯥꯡꯀꯣꯛ ꯑꯃꯗ ꯍꯥꯞꯇꯨꯅ ꯄꯨꯊꯣꯔꯛꯎ꯫" "ꯏꯁ, ꯑꯣꯟꯊꯣꯛꯅ ꯌꯥꯝꯈ꯭ꯔꯦꯗ!" "ꯍꯥꯏ, ꯑꯗꯨꯝꯅ ꯍꯥꯏꯅꯨꯅꯦ꯫ ꯃꯊꯧ ꯈꯔ ꯍꯜꯂꯅꯤꯕꯣ, ꯏꯕꯦꯝꯃ ꯊꯧꯔꯝꯁꯤ꯫ ꯅꯪꯅ ꯑꯗꯨꯝꯅ ꯍꯥꯏꯔꯤꯗꯨꯕꯨ ꯀꯔꯤꯒꯤꯅꯣ? ꯄꯪꯉꯤꯗ!" ꯀꯨꯕꯦꯔ ꯋꯥꯃꯥꯡ ꯌꯥꯠꯂꯤꯕꯅꯤ, ꯃꯥꯅ ꯇꯧꯗꯧꯔꯤꯕ ꯊꯕꯛꯇꯨ ꯃꯥꯏ ꯄꯥꯛꯂꯣꯏ ꯈꯪꯕꯅ꯫ "ꯀꯩꯅꯣ ꯇꯥꯗ, ꯌꯥꯝꯃꯦꯇꯪ ꯍꯥꯏꯕꯅꯤ, ꯑꯩ ꯉꯝꯃꯣꯏꯗꯤ ꯍꯥꯏꯗꯦꯗꯅ꯫" "ꯑꯃꯨꯛꯀꯁꯨ ꯍꯥꯏꯔꯤꯅꯤ ꯃꯁꯦ꯫ ꯍꯥꯏ, ꯉꯝꯅꯤ ꯄꯨꯊꯣꯔꯛꯀꯦ ꯍꯥꯏꯒꯗꯕꯅꯤꯅꯦ꯫" "ꯍꯣꯏ, ꯍꯣꯏ ꯇꯥꯗ, ꯑꯩ ꯂꯥꯡꯖꯔꯛꯑꯒꯦ꯫" "ꯃꯊꯧ ꯈꯔꯗꯤ ꯄꯥꯡꯕ ꯋꯥꯠꯀꯗꯧꯔꯤ, ꯑꯗꯨꯕꯨ ꯂꯥꯏꯕꯛ ꯌꯦꯡꯁꯤ꯫" ꯈꯣꯏꯅꯧ ꯍꯥꯊꯨ ꯍꯥꯊꯨ ꯀꯨꯕꯦꯔꯅ ꯍꯥꯏꯔꯛꯂꯤꯕ ꯄꯣꯠꯂꯝꯁꯤꯡ ꯑꯗꯨ ꯀꯣꯏꯆꯦꯟ ꯆꯦꯟꯗꯨꯅ ꯂꯥꯡꯂꯤ꯫ "ꯇꯥꯗ, ꯁꯨꯔꯕ꯭ꯔꯥ ꯌꯦꯡꯕꯤꯌꯨ꯫" "ꯁꯨꯔꯝꯂꯅꯤ, ꯁꯨꯔꯝꯂꯅꯤ꯫ ꯑꯗꯣ ꯏꯕꯦꯝꯃ, ꯃꯝꯗ꯭ꯔꯤꯉꯩ ꯂꯣꯏꯁꯤꯟꯁꯤ꯫" "ꯇꯥꯗ, ꯁꯤꯒꯨꯝꯕ ꯚꯨꯠ ꯄ꯭ꯔꯦꯠꯀꯤ ꯊꯕꯛꯁꯤꯗꯤ ꯅꯨꯃꯤꯗꯥꯡ ꯊꯦꯡꯂꯕ ꯀꯥꯟꯗ ꯇꯧꯅꯕꯗꯥꯏꯅꯦ?" "ꯃꯈꯜ ꯃꯈꯜ ꯌꯥꯝꯅ ꯂꯩ ꯏꯕꯦꯝꯃ꯫ ꯅꯪꯒꯤꯁꯤꯗꯤ ꯅꯨꯃꯤꯗꯥꯡ ꯇꯥꯕ ꯌꯥꯗꯦ꯫" "ꯑꯣ, ꯑꯗꯨꯗꯤ ꯍꯧꯖꯤꯜꯂꯁꯤꯅꯦ ꯇꯥꯗ꯫" ꯑꯁꯨꯝꯅ ꯂꯥꯏ ꯈꯨꯔꯨꯝꯅꯕ ꯇꯧꯔꯤꯉꯩ ꯑꯁꯣꯝꯗꯅ ꯚꯨꯠꯁꯤꯡꯗꯨ ꯋꯥꯔꯤ ꯁꯥꯟꯅꯔꯤ꯫ ꯕꯦꯝꯕꯤꯅ, "ꯈꯨꯔꯥ, ꯀꯩꯅꯣ ꯃꯣꯏꯅ ꯇꯧꯔꯤꯁꯤꯕꯣ? ꯍꯩꯁꯨ ꯍꯩꯇꯕ ꯁꯥꯖꯤꯟꯅꯕ ꯑꯃꯥꯏꯕꯁꯦ ꯀꯧꯔꯒ ꯑꯩꯈꯣꯏ ꯇꯥꯟꯊꯣꯛꯅꯤ ꯀꯥꯏꯅ ꯇꯧꯖꯩ ꯍꯥꯏꯁꯦ?" "ꯋꯥ ꯉꯥꯡꯒꯅꯨ꯫ ꯑꯩꯗꯤ ꯅꯣꯛꯅꯤꯡꯂꯤꯕꯅꯤꯅꯦ ꯃꯣꯏꯅ ꯇꯧꯔꯤꯁꯦ꯫ ꯌꯦꯡꯕꯗ ꯀꯜꯂꯨ, ꯑꯩ ꯇꯧꯒꯦ ꯌꯦꯡꯉꯨ꯫ ꯂꯨꯀꯣꯛꯁꯨ ꯂꯥꯛꯂꯦꯗꯅ, ꯀꯩꯒꯤ ꯋꯥꯔꯨꯅꯤ ꯍꯥꯏꯒꯦ? ꯄꯣꯊꯥꯗꯨꯅ ꯑꯗꯨꯝ ꯂꯩꯊꯣꯛꯎ꯫" ꯑꯁꯨꯝꯅ ꯂꯥꯏ ꯈꯣꯏꯔꯝꯕ ꯍꯧꯔꯛꯄꯗ ꯌꯥꯡꯀꯣꯛꯇ ꯍꯥꯞꯂꯤꯕ ꯂꯥꯏꯒꯤ ꯄꯣꯠꯆꯩꯁꯤꯡꯗꯨ ꯂꯣꯏꯅ ꯎꯞꯊꯣꯛꯈ꯭ꯔꯦ꯫ ꯀꯨꯕꯦꯔꯅ, "ꯍꯩꯁ! ꯀꯔꯤ ꯃꯇꯧꯅꯣ?" "ꯀꯩꯅꯣ? ꯀꯅꯥꯅꯣ ꯍꯧꯖꯤꯛ ꯌꯥꯡꯀꯣꯛ ꯎꯞꯊꯣꯛꯂꯤꯗꯨꯕꯣ?" "ꯕꯦꯔꯥ ꯀꯥꯗꯣꯔꯤꯕꯣ!" "ꯇꯥꯗ, ꯍꯧꯖꯤꯛꯀꯤꯗꯣ ꯑꯩꯒꯤ ꯌꯨꯝꯗ ꯂꯩꯕ ꯚꯨꯠꯁꯤꯡꯗꯨꯗꯤ ꯑꯣꯏꯔꯣꯏ꯫ ꯃꯣꯏꯗꯤ ꯑꯩꯅ ꯂꯣꯏꯅ ꯎꯕꯅꯤ꯫ ꯍꯧꯖꯤꯛꯀꯤꯗꯨꯗꯤ ꯑꯩ ꯀꯩꯁꯨꯝꯇ ꯎꯍꯧꯗꯤꯌꯦ꯫" "ꯕꯦꯝꯃ, ꯀꯣꯟꯅ ꯈꯣꯏꯔꯝꯂꯁꯤꯔꯥ?" "ꯀꯩꯅꯣ ꯇꯥꯗ, ꯑꯃꯥꯏꯕ ꯑꯃ ꯑꯣꯏꯔꯒ ꯑꯗꯨꯝꯅ ꯍꯥꯏꯕꯤꯔꯤꯗꯨꯕꯣ? ꯈꯣꯏꯔꯝꯗꯕ ꯌꯥꯔꯣꯏ꯫ ꯁꯤꯒꯤ ꯐꯤꯕꯝꯁꯤꯗ ꯂꯥꯏ ꯈꯨꯔꯨꯝꯗꯅ ꯑꯩ ꯀꯔꯝꯅ ꯂꯩꯍꯧ ꯍꯥꯏꯔꯤꯕꯅꯣ?" ꯀꯨꯕꯦꯔ ꯀꯤꯔꯦ, ꯍꯩꯇ꯭ꯔꯥ ꯍꯥꯏꯕꯁꯨ ꯉꯝꯗ, ꯍꯩꯅꯗꯕꯅꯗꯤ ꯂꯣꯏꯔꯦ꯫ "ꯄꯣꯠꯁꯤꯡꯁꯦ ꯁꯠ ꯁꯠ ꯑꯃꯨꯛ ꯂꯥꯡꯂꯨ, ꯂꯣꯏꯁꯤꯟꯅꯕ ꯇꯧꯔꯁꯤ꯫ ꯈꯣꯏꯔꯝꯕꯗꯤ ꯀꯨꯏꯕ ꯅꯠꯇꯦꯗ꯫" "ꯑꯍꯣꯏ ꯇꯥꯗ, ꯑꯩꯍꯥꯛꯇ ꯉꯥꯏꯕꯤꯔꯝꯃꯨ꯫" ꯑꯁꯤ ꯍꯥꯏꯗꯨꯅ ꯈꯣꯏꯅꯧ ꯄꯣꯠꯁꯤꯡ ꯑꯗꯨ ꯑꯃꯨꯛ ꯃꯀꯣꯛꯇꯒꯤ ꯂꯥꯡꯅꯕ ꯇꯧꯔꯤ꯫ ꯀꯨꯕꯦꯔ ꯂꯥꯏ ꯈꯨꯔꯨꯝꯂꯝꯂꯦ ꯍꯥꯏꯕ ꯃꯃꯤꯡ ꯑꯃ ꯊꯣꯛꯇ꯭ꯔꯕꯗꯤ ꯍꯟꯒꯦ ꯌꯥꯔꯔꯣꯏ ꯈꯟꯗꯨꯅ ꯄ꯭ꯔꯞ ꯄ꯭ꯔꯞ ꯂꯣꯏꯁꯤꯜꯂꯝꯂꯒ ꯍꯜꯂꯒꯦ ꯈꯟꯅ ꯉꯥꯏꯔꯤ꯫ ꯈꯣꯏꯅꯧꯅ, "ꯇꯥꯗ, ꯄꯨꯡꯐꯥꯏꯗꯤ ꯑꯃꯠꯇ ꯍꯧꯔꯝꯗ꯭ꯔꯦ꯫" "ꯑꯁ, ꯌꯥꯔꯦꯅꯦ, ꯂꯥꯛꯑꯣꯅꯦ, ꯄꯨꯡꯐꯥꯏꯒ ꯑꯃꯠꯇ ꯍꯥꯞꯄꯨꯔꯅꯨ꯫" "ꯇꯥꯗ, ꯅꯪꯒꯤꯁꯦ ꯑꯩ ꯏꯆꯤꯡ ꯆꯤꯡꯅꯩꯀꯣ, ꯀꯌꯥ ꯑꯣꯏꯗꯣꯏ ꯃꯥꯟꯗꯦ꯫" "ꯍꯦꯔꯥ, ꯗꯥꯎ ꯊꯨꯝ ꯌꯥꯔꯣꯏꯗꯕ ꯋꯥ ꯌꯥꯝ ꯉꯥꯡ꯫ ꯇꯣꯛꯊꯣꯛꯑꯁꯤꯔ ꯏꯕꯦꯝꯃ?" "ꯐꯥꯒꯤ ꯇꯧꯕꯅꯤ, ꯊꯨꯅ ꯇꯧꯔꯁꯤ꯫ ꯅꯨꯃꯤꯗꯥꯡ ꯇꯥꯈꯤꯗꯧꯔꯦ꯫ ꯑꯣꯟꯊꯣꯛꯅ ꯁꯥꯎꯒꯟꯈ꯭ꯔꯦ ꯇꯥꯗꯁꯤ꯫" "ꯇꯨꯃꯤꯟ ꯂꯩꯌꯨ, ꯋꯥ ꯉꯥꯡꯀꯅꯨ꯫" ꯀꯨꯕꯦꯔ ꯑꯁꯤ ꯍꯥꯏꯗꯨꯅ ꯂꯥꯏ ꯈꯨꯔꯨꯝꯕ ꯑꯗꯨ ꯍꯧꯅꯕꯒꯤꯗꯃꯛ ꯁꯦꯝ ꯁꯥꯕ ꯂꯣꯏꯔꯦ꯫ ꯀꯤꯕꯅꯁꯨ ꯂꯣꯏꯔꯕꯅꯤ꯫ ꯑꯗꯨꯅꯅꯤ ꯏꯁꯧ ꯄꯪꯂꯥꯡꯗ ꯂꯥꯡꯂꯤꯕꯁꯤ꯫ ꯀꯨꯕꯦꯔ ꯃꯃꯤꯠꯇꯨ ꯇꯞꯅ ꯎꯏꯁꯤꯜꯂꯒ ꯋꯥꯈꯜꯗ ꯑꯁꯨꯝꯅ ꯈꯜꯂꯤ꯫ "ꯀꯔꯤꯅꯣ ꯑꯩꯅ ꯁꯣꯟꯗꯣꯔꯤꯕ ꯂꯥꯏꯔꯣꯟꯁꯤꯕꯣ? ꯉꯥꯏꯍꯥꯛ ꯃꯤꯠꯁꯦ ꯎꯏꯁꯤꯜꯂꯒ ꯃꯨꯔꯨꯝ ꯃꯨꯔꯨꯝ ꯁꯣꯟꯖꯤꯟꯅꯕ ꯍꯥꯏꯗꯨꯅꯤ꯫" ꯑꯁꯨꯝꯅ ꯀꯨꯕꯦꯔꯅ ꯃꯃꯤꯠꯇꯨ ꯎꯏꯁꯤꯟꯗꯨꯅ ꯃꯆꯤꯟꯗ ꯃꯨꯔꯨꯝ ꯃꯨꯔꯨꯝ ꯁꯣꯟꯕ ꯍꯧꯔꯛꯄꯗ ꯃꯥꯒꯤ ꯃꯃꯥꯡꯗ ꯀꯔꯤꯒꯨꯝꯕ ꯑꯃ ꯁꯝꯗꯨꯅ ꯆꯠꯈꯤꯕꯒꯨꯝ ꯁꯥꯍꯨꯝ ꯑꯃ ꯐꯥꯎꯔꯛꯏ꯫ "ꯍꯩꯁ, ꯁꯥꯍꯨꯝ ꯈꯔ ꯐꯥꯎꯏꯗ꯫" ꯑꯁꯤ ꯍꯥꯏꯗꯨꯅ ꯃꯃꯤꯠꯇꯨ ꯄꯥꯡꯊꯣꯔꯛꯄꯅꯤ꯫ "ꯑꯣ ꯏꯃꯥ!" ꯀꯨꯕꯦꯔꯅ ꯃꯃꯤꯠꯇꯨ ꯄꯥꯡꯊꯣꯔꯛꯄꯗ ꯕꯦꯝꯕꯤ ꯃꯃꯥꯏ ꯃꯃꯤꯠ ꯉꯧꯔꯣꯛ ꯉꯧꯕ ꯃꯈꯩ, ꯃꯁꯝꯗꯨꯁꯨ ꯄꯨꯡꯐꯟ ꯐꯜꯂꯒ ꯃꯃꯤꯠ ꯅꯥꯝꯃ ꯌꯥꯎꯗꯅ, ꯃꯆꯥ ꯑꯄꯤꯛꯄꯗꯨꯕꯨ ꯄꯝꯂꯒ ꯅꯣꯛꯇꯨꯅ ꯐꯝꯂꯒ, ꯂꯨꯀꯣꯛꯅ ꯃꯃꯤꯠ ꯑꯅꯤꯃꯛ ꯑꯃꯠꯇ ꯌꯥꯎꯗ, ꯃꯆꯤꯟꯗꯨꯁꯨ ꯂꯥꯎꯅ ꯀꯥꯏꯔꯒ ꯌꯥꯔꯤ ꯎꯔꯕ ꯃꯆꯤꯟꯗꯨꯗꯒꯤ ꯏ ꯇꯞ ꯇꯞ ꯇꯥꯗꯨꯅ ꯃꯃꯥꯡꯗ ꯆꯦꯞꯊꯔꯒ ꯀꯨꯕꯦꯔ ꯃꯥꯕꯨ ꯌꯦꯡꯗꯨꯅ ꯂꯩꯔꯝꯕꯗꯨ ꯎꯕꯗ ꯋꯥꯈꯜ ꯃꯥꯡꯗꯨꯅ ꯂꯩꯃꯥꯏ ꯑꯗꯨꯗ ꯇꯥꯈ꯭ꯔꯦ꯫ ꯈꯣꯏꯅꯧꯗꯤ ꯎꯕ ꯅꯠꯇꯦ, ꯕꯦꯝꯕꯤꯒꯤ ꯃꯃꯥ ꯃꯆꯥ ꯑꯃꯗꯤ ꯂꯨꯀꯣꯛꯇꯨ꯫ "ꯇꯥꯗ, ꯇꯥꯗ, ꯇꯥꯕ꯭ꯔꯣ? ꯀꯩꯅꯣ ꯇꯧꯔꯤꯁꯤꯕꯣ? ꯇꯥꯗ, ꯑꯩ ꯀꯤꯕꯅ ꯂꯣꯏꯔꯦꯗ꯫ ꯇꯥꯗ, ꯇꯥꯕ꯭ꯔꯣ ꯃꯤ? ꯅꯣꯏꯁꯨ ꯅꯁꯛꯇꯣ ꯎꯍꯜꯂꯛꯄ ꯌꯥꯗ꯭ꯔꯣ? ꯑꯩ ꯅꯁꯛꯁꯤꯡꯗꯣ ꯎꯔꯗꯤ ꯀꯤꯕ ꯈꯔ ꯐꯩꯌꯦꯕ꯫ ꯀꯔꯤꯒꯤꯅꯣ ꯑꯩꯉꯣꯟꯗ ꯎꯍꯟꯗ꯭ꯔꯤꯁꯦ? ꯇꯥꯗ, ꯇꯥꯗ, ꯇꯥꯕ꯭ꯔꯣ? ꯑꯝꯇ ꯍꯧꯒꯠꯂꯣꯕꯁꯦ꯫" ꯈꯣꯏꯅꯧ ꯂꯥꯏ ꯈꯣꯏꯔꯝꯅꯕꯅꯦ ꯍꯥꯏꯗꯨꯅ ꯊꯝꯂꯤꯕ ꯏꯁꯤꯡ ꯑꯗꯨ ꯄꯥꯏꯗꯨꯅ ꯀꯨꯕꯦꯔꯗ ꯏꯁꯤꯡ ꯑꯗꯨ ꯍꯩꯖꯤꯜꯂꯤ꯫ ꯀꯨꯕꯦꯔ ꯋꯥꯈꯜ ꯈꯔꯗꯤ ꯂꯥꯛꯂꯤ꯫ "ꯇꯥꯗ, ꯋꯥꯈꯜ ꯇꯥꯕꯤꯔꯕ꯭ꯔꯣ?" ꯀꯨꯕꯦꯔ ꯋꯥꯈꯜ ꯍꯦꯛ ꯇꯥꯔꯛꯄꯒ ꯈꯣꯏꯅꯧꯗ ꯀꯩꯁꯨ ꯍꯥꯏꯔꯝꯗꯅ ꯍꯧꯒꯠꯇꯨꯅ ꯀꯟꯅ ꯆꯦꯟꯈꯤ꯫ ꯈꯣꯏꯅꯧ ꯅꯍꯥꯟ ꯃꯈꯩꯒ ꯃꯥꯟꯅꯗꯕ ꯏꯍꯨꯜ ꯑꯃ ꯐꯥꯎꯔꯤ ꯃꯥꯁꯨ꯫ ꯅꯍꯥꯟ ꯃꯈꯩꯗꯤ ꯚꯨꯠꯁꯤꯡ ꯑꯗꯨ ꯃꯃꯤꯠꯃꯛꯅ ꯎꯕꯅꯤꯅ ꯀꯤꯔꯨꯗ꯭ꯔꯕꯅꯤ꯫ ꯑꯗꯨꯕꯨ ꯃꯁꯛꯁꯨ ꯎꯗ ꯇꯝꯅꯔꯛꯄꯗꯨꯗ ꯃꯥꯁꯨ ꯀꯤꯕꯅ ꯂꯣꯏꯈ꯭ꯔꯦ꯫ ꯅꯣꯡꯉꯥꯟꯕꯒ ꯈꯣꯏꯅꯧ ꯑꯃꯥꯏꯕ ꯀꯨꯕꯦꯔꯒꯤ ꯌꯨꯝꯗ ꯂꯥꯛꯄꯗꯗꯤ ꯀꯨꯕꯦꯔꯗꯨ ꯑꯉꯥꯎꯕ ꯑꯃꯒꯨꯝ ꯃꯥꯡꯒꯣꯜꯒꯤ ꯎꯈꯣꯛ ꯇꯦꯟ ꯑꯗꯨꯗ ꯊꯧꯔꯤꯅ ꯄꯨꯟꯗꯨꯅ ꯂꯩꯔꯝꯃꯤ꯫ "ꯇꯥꯗ, ꯀꯩꯅꯣ? ꯇꯥꯗ!" ꯍꯥꯡꯗꯅ ꯂꯩꯔꯝꯂꯤꯕ ꯐꯤꯕꯝꯁꯤꯕꯣ?" ꯀꯨꯕꯦꯔ ꯅꯣꯛꯂꯒ, "ꯍꯥꯏ, ꯕꯦꯝꯃ, ꯆꯪꯉꯧ, ꯆꯪꯉꯧ꯫ ꯅꯪꯕꯨ ꯅꯍꯥꯟ ꯃꯈꯩ ꯂꯥꯛꯇ꯭ꯔꯤꯕ ꯀꯔꯤꯒꯤꯅꯣꯅꯦ? ꯁꯦꯜꯗꯤ ꯄꯨꯔꯛꯂꯕ꯭ꯔꯥ? ꯍꯥ? ꯁꯦꯜ ꯄꯨꯔꯛꯂꯕ꯭ꯔꯣ? ꯑꯩꯅꯅꯦ, ꯃꯣꯏꯗ ꯑꯩ ꯍꯩꯇꯦ, ꯃꯣꯏ ꯁꯥꯟꯅꯕ ꯉꯝꯃꯣꯏ ꯍꯥꯏꯕꯅꯤ꯫ ꯑꯗꯨꯒ ꯃꯣꯏꯅ ꯇꯥꯕꯤꯗꯦ꯫ ꯑꯁꯤꯗ ꯐꯝꯂꯤꯕ ꯑꯃꯨꯕꯁꯦ ꯑꯩꯒꯤ ꯑꯣꯏꯌꯨ ꯍꯥꯏꯔꯤꯅꯦ꯫ ꯅꯪꯒꯤꯅ ꯁꯦꯜ ꯆꯥꯎꯅꯤ, ꯅꯪꯉꯣꯟꯗ ꯆꯠꯂꯣ ꯍꯥꯏꯕ ꯌꯥꯗꯦ꯫ ꯇꯨ, ꯑꯁꯣꯝꯗ ꯂꯩꯔꯤꯕ ꯐꯩꯗꯦꯛꯅꯕ ꯕꯨꯠꯁꯤꯡꯁꯤꯗꯤ ꯅꯪꯒꯤ ꯅꯥꯛꯇ ꯂꯩꯅꯤ ꯍꯥꯏꯔꯤꯅꯦ꯫ ꯃꯣꯏꯁꯨ ꯁꯦꯜ ꯌꯥꯝ ꯄꯥꯝꯃꯤꯅꯦ꯫ ꯃꯣꯏꯁꯦ ꯄꯪꯗꯦꯀꯣ, ꯑꯩꯈꯛ ꯅꯠꯇꯦ ꯁꯦꯜ ꯄꯥꯝꯃꯤꯁꯦ꯫ ꯃꯣꯏ ꯃꯌꯥꯝꯁꯤꯅ ꯅꯪ ꯂꯥꯛꯈꯤꯔꯣꯏꯗ꯭ꯔꯅ ꯍꯪꯕꯗ ꯑꯩ ꯈꯨꯝꯐꯝ ꯈꯪꯗ꯭ꯔꯕꯅꯤ꯫" "ꯗꯥꯗꯥ, ꯃꯣꯏ ꯃꯣꯏ ꯍꯥꯏꯕꯗꯤ ꯀꯅꯥ ꯀꯅꯥꯅꯣ?" "ꯍꯦꯔꯥ, ꯕꯨꯠꯁꯤꯡꯁꯤꯕꯨꯅꯤꯅꯦ꯫ ꯅꯪꯅ ꯄꯥꯝꯕ ꯕꯨꯠꯇꯣ ꯃꯣꯏ ꯉꯁꯥꯏꯗꯒꯤ ꯅꯪꯕꯨ ꯉꯥꯏꯔꯤꯅꯤ꯫ ꯅꯪꯒꯤ ꯅꯨꯄꯥꯁꯨ ꯌꯥꯎꯔꯤꯌꯦ꯫" "ꯍꯥ? ꯇꯥꯗꯥ, ꯑꯩ ꯆꯠꯂꯒꯦ꯫ ꯑꯩ ꯁꯦꯜ ꯂꯩꯇꯦ꯫ ꯑꯩ ꯆꯠꯂꯒꯦ꯫ ꯇꯥꯗꯥ, ꯑꯩ ꯆꯠꯂꯦ꯫" ꯑꯁꯤ ꯍꯥꯏꯗꯨꯅ ꯈꯣꯏꯅꯧ ꯐꯅꯦꯛꯇꯣ ꯍꯥꯏꯐꯦꯠ ꯁꯨꯄꯥꯏ ꯄꯥꯏꯁꯤꯜꯂꯒ ꯆꯦꯟꯈꯤ꯫ "ꯑꯩ ꯀꯃꯥꯏ ꯇꯧꯅꯤ? ꯑꯩꯕꯨ ꯌꯨꯝꯗ ꯆꯪꯗꯅ ꯑꯁꯨꯝꯅ ꯑꯗꯨꯝ ꯂꯩꯔꯗ꯭ꯔꯅꯦ? ꯀꯥꯟꯅꯗꯦ꯫ ꯃꯤꯉꯣꯟꯗ ꯍꯪꯂꯒ ꯑꯍꯩꯕ ꯑꯃꯥꯏꯕ ꯑꯃ ꯇꯥꯟꯅꯍꯧꯕꯅ ꯈ꯭ꯋꯥꯏꯗꯒꯤ ꯐꯔꯅꯤ꯫" ꯑꯁꯤ ꯈꯟꯗꯨꯅ ꯈꯣꯏꯅꯧ ꯂꯝꯕꯤꯗ ꯊꯦꯡꯅꯕ ꯃꯤꯁꯤꯡꯗ ꯑꯉꯥꯡ ꯑꯍꯜ ꯈꯥꯛꯇꯅ ꯑꯍꯩꯕ ꯑꯃꯥꯏꯕ ꯂꯩꯒꯗ꯭ꯔꯥ ꯍꯥꯏꯗꯨꯅ ꯍꯪꯉꯤ꯫ "ꯏꯕꯨꯡꯉꯣ, ꯅꯪꯅ ꯈꯪꯕ ꯑꯃꯥꯏꯕ ꯑꯍꯩꯕ ꯂꯩꯒꯗ꯭ꯔꯥ?" ꯊꯋꯥꯟꯅ, "ꯂꯩꯇꯦ ꯏꯅꯦ꯫" "ꯑꯣ, ꯐꯔꯦ꯫ ꯏꯆꯦ, ꯏꯆꯦꯒꯤ ꯈꯪꯅꯕ ꯑꯃꯥꯏꯕ ꯑꯍꯩꯕꯒ ꯂꯩꯒꯗ꯭ꯔꯥ?" ꯕꯤꯅꯥꯅ, "ꯂꯩꯇꯦꯅꯦ꯫" "ꯑꯣ, ꯌꯥꯔꯦ, ꯌꯥꯔꯦ꯫ ꯏꯕꯦꯝꯃ, ꯅꯣꯏꯒꯤ ꯑꯍꯩꯕ ꯑꯃꯥꯏꯕꯤꯒ ꯂꯩꯍꯧꯗ꯭ꯔꯥ?" "ꯂꯩꯇꯦꯍꯦ, ꯀꯥꯏꯗꯩ ꯑꯃꯥꯏꯕꯤꯅꯣ? ꯀꯤꯕꯨ ꯀꯤ, ꯁꯛꯇꯥꯁꯤꯒ꯫ ꯆꯠꯂꯣꯍꯦ, ꯅꯪꯗꯤ ꯀꯌꯥꯝ ꯐꯖꯔꯗꯅ꯫ ꯃꯥꯃꯥ, ꯍꯣ ꯃꯥꯃꯥ, ꯅꯣꯏꯒꯤ ꯑꯃꯥꯏꯕ ꯑꯃꯥꯏꯕꯤ ꯑꯍꯩꯕꯒ ꯂꯩꯕ꯭ꯔꯣ?" ꯃꯗꯨꯅ, "ꯕꯦꯝꯃ, ꯈꯣꯏꯗꯧꯅ ꯈꯣꯏꯗꯧ ꯁꯥꯎꯅꯤꯡꯕꯅꯤ꯫ ꯅꯣꯡꯊꯤꯜ ꯄꯣꯕꯣꯞꯁꯤꯗ ꯈꯨꯄꯥꯛꯁꯤꯟ ꯊꯥꯖꯤꯜꯂꯛꯀꯅꯤ꯫ ꯑꯝꯇ ꯆꯠꯂꯣ ꯑꯁ꯭ꯋꯥꯏꯗ꯫ ꯁꯣꯅꯣ ꯆꯨꯕ꯭ꯔꯣ ꯉꯥꯎꯕ꯭ꯔꯣ ꯅꯣꯏ? ꯐꯖꯅ ꯈꯨꯝꯕ ꯍꯩꯇꯕ꯭ꯔꯣ? ꯑꯉꯥꯎꯕꯁꯤꯡꯁꯤꯗꯤ꯫" ꯉꯁꯥꯏꯗꯩ ꯃꯇꯧ ꯌꯦꯡꯂꯤꯕ ꯕꯤꯔꯅ ꯈꯣꯏꯅꯧꯒꯤ ꯃꯅꯥꯛꯇ ꯆꯪꯁꯤꯜꯂꯛꯇꯨꯅ ꯍꯥꯏꯔꯛꯏ꯫ "ꯕꯦꯝꯃ, ꯑꯝꯇ ꯇꯞꯊꯧꯁꯦ, ꯑꯩ ꯋꯥ ꯍꯥꯏꯒꯦ꯫ ꯅꯣꯏꯅ ꯇꯧꯔꯨꯔꯤꯕ ꯊꯕꯛꯇꯣ ꯌꯥꯝꯅ ꯂꯥꯜꯂꯤ꯫ ꯑꯩꯅ ꯅꯍꯥꯟ ꯃꯈꯩ ꯃꯤꯁꯛꯁꯤꯡꯗꯣ ꯀꯅꯥꯅꯣ ꯍꯥꯏꯗꯨꯅ ꯊꯤꯔꯛꯄ ꯀꯨꯏꯔꯕꯅꯤ꯫ ꯅꯪꯅ ꯊꯦꯡꯅꯔꯨꯔꯤꯕ ꯆꯐꯨ ꯑꯗꯨꯗꯤ ꯑꯆꯝꯕ ꯆꯐꯨ ꯅꯠꯇꯦ꯫ ꯇꯥꯏꯕꯪꯁꯤꯗ ꯂꯩꯔꯤꯕ ꯊꯋꯥꯏꯁꯤꯡꯁꯤꯗꯒꯤ ꯃꯊꯣꯡ ꯈ꯭ꯋꯥꯏꯗꯒꯤ ꯆꯥꯗꯕ ꯊꯋꯥꯏꯁꯤꯡꯅꯤ ꯆꯐꯨ ꯑꯗꯨꯗ ꯌꯥꯎꯔꯤꯕꯗꯨ꯫ ꯑꯗꯨꯕꯨ ꯀꯩꯁꯨ ꯈꯪꯗꯕ, ꯇꯥꯏꯕꯟ ꯆꯤꯟꯖꯥꯛ ꯈꯔ ꯆꯥꯗꯨꯅ ꯏꯆꯝ ꯆꯝꯅ ꯂꯩꯕ ꯅꯈꯣꯏꯅ ꯇꯤꯟꯃꯨ ꯂꯥꯏꯃꯨꯁꯤꯡ ꯑꯗꯨꯒꯤ ꯃꯀꯥꯗ ꯌꯦꯠꯂꯨꯔꯦ꯫ ꯑꯗꯨꯅ ꯄꯨꯝꯅꯃꯛꯁꯦ ꯑꯩꯅ ꯉꯥꯛꯊꯣꯛꯄꯤꯔꯒꯦ꯫ ꯅꯪꯅ ꯁꯝꯅꯔꯨꯔꯤꯕ ꯑꯃꯥꯏꯕ ꯁꯥꯕ ꯇꯝꯕ ꯅꯨꯄꯥ ꯑꯗꯨꯕꯨꯁꯨ ꯑꯩꯅ ꯂꯥꯏꯍꯟ ꯍꯟꯇꯣꯛꯄꯤꯔꯒꯦ꯫ ꯄꯥꯠ ꯑꯗꯨꯗ ꯑꯩꯅ ꯐꯨꯝꯂꯝꯕ ꯆꯐꯨ ꯑꯗꯨꯕꯨ ꯑꯣꯏꯅ ꯅꯪꯅ ꯃꯥꯌꯣꯛꯅꯔꯨꯔꯦ꯫ ꯑꯗꯨꯅꯅꯤ ꯊꯣꯛꯂꯤꯕ ꯊꯧꯗꯣꯛ ꯄꯨꯝꯕꯁꯦ꯫ ꯀꯨꯏꯔꯕꯅꯤ ꯑꯩꯅ ꯅꯈꯣꯏꯕꯨ ꯑꯋꯥꯕ ꯇꯥꯔꯝꯂꯅꯤ ꯍꯥꯏꯗꯨꯅ, ꯑꯃꯨꯛꯇꯪ ꯊꯦꯡꯅꯔꯕꯗꯤ ꯍꯥꯏꯗꯨꯅ ꯉꯥꯏꯔꯤꯕꯁꯦ꯫ ꯍꯧꯖꯤꯛꯇꯤ ꯊꯦꯡꯅꯔꯦ꯫ ꯑꯩꯅ ꯄꯨꯝꯅꯃꯛ ꯉꯥꯛꯊꯣꯛꯂꯒꯦ꯫" ꯈꯣꯏꯅꯧ ꯕꯤꯔꯒꯤ ꯋꯥꯗꯨ ꯇꯥꯕꯗ ꯄꯨꯝꯅꯃꯛ ꯏꯪꯊꯔꯦ꯫ ꯋꯥꯔꯝꯕ ꯋꯥꯈꯜ ꯄꯨꯡꯀꯣꯛ ꯀꯣꯛꯄꯒꯨꯝ ꯄꯨꯝꯌꯥꯡ ꯌꯥꯡꯂꯦ꯫ ꯑꯁꯨꯝꯅ ꯕꯤꯔꯅ ꯃꯈꯣꯏꯒꯤ ꯑꯋꯥꯕ ꯄꯨꯝꯕ ꯃꯥꯌꯣꯛꯅꯕꯤꯗꯨꯅ ꯀꯨꯕꯦꯔ ꯃꯥꯕꯨꯁꯨ ꯋꯥꯈꯜ ꯇꯥꯍꯜꯂꯕꯗ ꯃꯄꯨꯟꯁꯤꯒꯤ ꯂꯥꯏ ꯇꯤꯟꯒ ꯃꯔꯤ ꯁꯝꯅꯔꯔꯣꯏ ꯍꯥꯏꯅ ꯋꯥꯁꯛꯇꯨꯅ ꯌꯥꯝ ꯏꯪꯅ ꯆꯤꯛꯅ ꯅꯨꯡꯉꯥꯏꯅ ꯄꯥꯟꯈꯤꯔꯝꯃꯤ꯫ ꯃꯃꯥꯡꯉꯩ ꯈꯨꯜ ꯑꯃꯗ ꯁꯛꯍꯦꯟꯕꯤ ꯀꯧꯕꯤ ꯂꯩꯁꯥꯕꯤ ꯑꯃ ꯂꯩꯔꯝꯃꯤ꯫ ꯁꯛꯍꯦꯟꯕꯤꯁꯤ ꯆꯣꯡꯂꯝ ꯀꯌꯥ ꯆꯥꯔꯝꯗꯦ, ꯑꯗꯨꯕꯨ ꯃꯁꯛꯇꯤ ꯌꯥꯝꯅ ꯐꯖꯔꯝꯃꯤ꯫ ꯃꯍꯥꯛ ꯊꯪꯅꯕ ꯈꯨꯜꯗꯒꯤ ꯈꯝꯕ ꯀꯧꯕ ꯅꯨꯄꯥ ꯑꯃꯒ ꯌꯥꯝꯅꯁꯨ ꯅꯨꯡꯁꯤꯅꯖꯔꯝꯃꯤ꯫ ꯑꯌꯨꯛꯅꯤ꯫ ꯁꯨꯃꯥꯡ ꯑꯗꯨꯗ ꯐꯝꯗꯨꯅ ꯁꯛꯍꯦꯟꯕꯤꯒꯤ ꯃꯃꯥꯒ ꯃꯄꯥꯒ ꯀꯟꯅ ꯉꯥꯡꯅꯔꯤ꯫ ꯊꯕꯥꯅ, "ꯀꯩꯅꯣꯃꯇꯪ ꯍꯦꯛ ꯇꯧꯕꯗꯅꯦ ꯑꯩꯉꯣꯟꯗꯗꯅꯦ ꯇꯥꯏꯅꯗꯧꯕ꯫ ꯃꯆꯥꯅꯨꯄꯤꯁꯤꯅ ꯆꯣꯡꯂꯝ ꯆꯥꯗꯕꯁꯤꯕꯨ ꯑꯩꯉꯣꯟꯗ ꯇꯥꯏꯅꯩꯅꯦ꯫" "ꯇꯥꯏꯅꯕ ꯇꯥꯕ꯫ ꯃꯆꯥ ꯁꯣꯏꯔꯕꯗꯤ ꯃꯃꯥꯗ ꯇꯥꯏꯅꯕꯁꯦ ꯍꯧꯅꯁꯥꯅꯤꯅꯦ꯫" "ꯏꯁ, ꯅꯪꯅ ꯇꯧꯔꯤꯕ ꯅꯆꯥꯅꯨꯄꯤꯁꯦ ꯃꯃꯥ ꯃꯥꯜꯂꯦ ꯍꯥꯏꯔꯗꯤ ꯅꯃꯥꯏꯗꯣ ꯅꯣꯡꯊꯛꯇ ꯌꯦꯡꯉꯤꯅꯦ, ꯊꯦꯛꯀꯠꯂꯤꯅꯦ꯫ ꯑꯗꯨꯒ ꯃꯑꯣꯡ ꯃꯇꯧ ꯂꯧꯏ ꯍꯥꯏꯔꯒꯅ ꯁꯥꯎꯕ, ꯍꯥ?" "ꯑꯦ, ꯐꯖꯕ ꯍꯥꯏꯔꯗꯤ ꯍꯔꯥꯎꯕ ꯇꯥꯕ꯫ ꯑꯗꯨꯗꯤ ꯅꯠꯇꯗꯅ ꯃꯊꯣꯡ ꯆꯥꯗꯕꯁꯦ ꯑꯩ ꯂꯧꯔꯤꯅꯦ ꯍꯥꯏꯔꯗꯤ ꯁꯥꯎ ꯇꯥꯕ ꯅꯠꯇ꯭ꯔꯣ? ꯃꯈꯣꯏ ꯃꯄꯥꯁꯨ ꯏꯔꯣꯏ ꯂꯩꯌꯣꯟꯕ ꯃꯥꯜꯂꯦ ꯍꯥꯏꯔꯗꯤ ꯁꯥꯎꯅꯤꯅꯦ꯫" "ꯍꯦ, ꯑꯩꯅ ꯅꯉꯣꯟꯗ ꯑꯗꯨꯒꯤ ꯋꯥꯗꯨ ꯄꯜꯂꯛꯀꯅꯨ ꯍꯥꯏꯕ ꯅꯠꯇ꯭ꯔꯣ? ꯍꯥ? ꯅꯪ ꯆꯩꯁꯨꯁꯤꯅ ꯍꯦꯛ ꯀꯜꯂꯛꯄꯕꯨ꯫" "ꯑꯦ, ꯃꯥꯜꯂꯤꯕꯨ ꯃꯥꯜꯂꯦ, ꯀꯩ ꯁꯥꯎꯅꯤꯡꯉꯥꯏ ꯂꯩꯒꯦ? ꯈꯨꯔꯥꯏ ꯈꯨꯃꯤꯠꯀꯥꯗꯨꯅ ꯉꯥ ꯃꯀꯨ ꯍꯦꯛ ꯃꯥꯟꯈꯩ ꯋꯥꯎꯕꯒ ꯆꯦꯈꯥꯏꯕꯒ ꯑꯃꯨꯛ ꯇꯣꯏꯕ꯫ ꯅꯪꯗꯤ ꯀꯌꯥꯝ ꯐꯖꯔꯒꯦ, ꯍꯥ? ꯈꯨꯅꯤꯡꯗꯣ ꯐꯗꯤꯒꯣꯝ ꯃꯔꯨ ꯍꯨꯟꯕ ꯌꯥꯔꯅꯤꯅꯦ꯫ ꯈꯨꯕꯤꯗꯨꯅꯒ ꯑꯃꯨꯛ ꯏꯃꯥ ꯏꯕꯦꯝ ꯑꯃꯨꯛ ꯇꯣꯏꯕ ꯂꯩꯀ꯭ꯔꯛ ꯆꯠꯂꯦ꯫ ꯑꯗꯨꯅꯅꯦ ꯑꯩꯅ ꯅꯪꯅ ꯊꯣꯡꯕ ꯆꯥꯛ ꯏꯟꯁꯥꯡ ꯆꯥꯕ ꯇꯜꯂꯦ ꯍꯥꯏꯗꯅ ꯏꯆꯥꯅꯨꯄꯤꯗ ꯍꯦꯛ ꯍꯦꯛ ꯊꯣꯡꯍꯜꯂꯤꯗꯣ꯫" ꯍꯣ, ꯐꯔꯦ, ꯐꯔꯦ, ꯊꯣꯡꯍꯜꯂꯣ, ꯋꯥꯏꯗꯨꯝ ꯁꯪꯉꯤ꯫ ꯅꯨꯃꯤꯠ ꯆꯨꯞꯄ ꯑꯃ ꯐꯝꯗꯨꯅꯅꯦ, ꯆꯥꯔꯒ ꯍꯦꯛ ꯂꯩꯔꯒ ꯂꯣꯏꯔꯦꯗꯅ꯫ ꯂꯩꯌꯨ, ꯂꯩꯌꯨ꯫ ꯅꯁꯥꯗꯨ ꯅꯣꯡꯃ ꯅꯣꯡꯃꯒꯤ ꯁꯥꯃꯨ ꯃꯥꯟꯁꯤꯜꯂꯛꯏꯗꯣ꯫ ꯊꯕꯛ ꯌꯥꯝ ꯁꯨꯕ ꯃꯈꯣꯏ ꯃꯄꯥꯒꯤ ꯐꯤꯕꯝꯗꯨꯗꯤ ꯌꯥꯝ ꯐꯖꯔꯦ꯫ ꯏꯔꯣꯏ ꯃꯤꯔꯣꯏꯕꯤ ꯍꯦꯛ ꯃꯥꯜꯂꯤ꯫ ꯃꯁꯤꯗ ꯆꯩꯁꯤꯅꯅꯦ, ꯃꯁꯤ ꯊꯣꯝꯒꯦꯗ ꯍꯩ꯫ ꯍꯣꯏ ꯃꯥ, ꯀꯔꯤꯅꯣ? ꯑꯗꯨꯛ ꯆꯥꯎꯕ ꯆꯩꯗꯨꯅꯕꯨ ꯍꯦꯛꯇ ꯊꯣꯝꯃꯛꯏꯅꯦ꯫ ꯄꯥꯜꯂꯝꯃꯗꯤ ꯑꯩ ꯁꯤꯔꯣꯏꯗ꯭ꯔꯣ? ꯍꯥ? ꯅꯪꯒꯤ ꯑꯗꯨꯒꯤ ꯑꯃꯨꯛ ꯑꯃꯨꯛ ꯍꯤꯡꯆꯥꯕꯒꯤ ꯃꯤꯍꯨꯜꯗꯨꯗꯅꯦ ꯑꯩꯅꯅꯦ ꯌꯨꯝꯗ ꯁꯨꯛꯂꯩ ꯂꯩꯅꯤꯡꯗ꯭ꯔꯤꯕꯗꯣ꯫ ꯄꯥꯅꯕ ꯊꯣꯝꯂꯤꯕꯅꯤꯅꯦ꯫ ꯄꯥꯛꯊꯗꯅꯒ ꯌꯥꯝ ꯍꯩꯈꯤꯕꯒꯤ ꯃꯑꯣꯡꯗ꯫ ꯍꯥ? ꯅꯪ ꯄꯥꯜꯂꯝꯂꯒ ꯈꯪꯒꯗꯧꯅꯤ꯫ ꯆꯩꯇꯨꯞꯁꯤꯅ ꯊꯣꯝꯂꯒ ꯑꯩꯕꯨ ꯍꯥꯏꯒꯠꯂꯒ, ꯅꯪ ꯑꯇꯣꯝꯕꯤ ꯑꯃ ꯊꯤꯒꯦ ꯍꯥꯏꯔꯤꯕꯔꯣ? ꯍꯥ? ꯑꯩꯁꯤ ꯍꯥꯠꯂꯒ ꯑꯇꯣꯝꯕꯤ ꯊꯤꯍꯧꯒꯦ ꯍꯥꯏꯔꯤꯕ꯭ꯔꯕ? ꯍꯥ? ꯑꯇꯣꯝꯕꯤ? ꯑꯅꯧꯕꯤ? ꯍꯩ, ꯑꯗꯨꯅꯕꯨ ꯐꯔꯗ꯭ꯔꯥ ꯈꯪꯗꯦꯅꯦ ꯇꯧꯔꯤꯁꯦ꯫ ꯍꯥ ꯍꯥ, ꯍꯅꯨꯊꯪꯁꯤꯗ ꯅꯨꯄꯤ ꯑꯅꯧꯕꯒꯁꯨ ꯊꯤꯅꯤꯡꯂꯤꯕ ꯃꯥꯜꯂꯦꯅꯦ꯫ ꯅꯣꯛꯐꯦꯠꯀ ꯇꯧꯔꯗꯅ ꯍꯦꯛ ꯊꯤꯗ ꯊꯤꯔꯣ꯫ ꯅꯨꯄꯤꯒ ꯂꯣꯏꯅꯅꯦ ꯍꯥꯠꯀꯗꯕꯅꯦ ꯑꯩꯅ꯫ ꯍꯥꯠꯇ ꯍꯥꯠꯈꯤꯗꯣꯏꯅꯤ꯫ ꯅꯪꯁꯨ ꯍꯤꯡꯆꯥꯕꯤꯒꯤ ꯃꯤꯍꯨꯜ ꯑꯃꯗꯤ ꯑꯗꯨꯝ ꯌꯥꯎꯕꯅꯤ꯫ ꯑꯗꯨꯅꯕꯨ ꯍꯤꯡꯆꯥꯕꯒꯤ ꯃꯤꯍꯨꯜ ꯌꯥꯎꯏ ꯍꯥꯏꯔꯤꯕ ꯑꯩꯉꯣꯟꯗꯒꯤ ꯅꯪꯅ ꯉꯝꯂꯤꯕꯁꯤꯅꯤꯅꯦ꯫ ꯁꯛꯍꯦꯟꯕꯤꯅ, "ꯀꯩꯅꯣ ꯏꯃꯥ, ꯕꯥꯕꯥ, ꯅꯈꯣꯏꯅꯤꯅ ꯉꯁꯥꯏꯗꯒꯤ ꯉꯥꯡꯅꯔꯤ ꯃꯌꯥꯝꯗꯨꯕꯣ?" "ꯍꯩ, ꯉꯥꯏꯈꯣ, ꯉꯥꯡꯅꯕ ꯂꯥꯏꯔꯤ꯫ ꯅꯪꯅ ꯉꯔꯥꯡ ꯃꯅꯤꯡꯒꯤ ꯇꯥꯗ ꯀꯣꯛꯂꯪꯒꯤ ꯃꯀꯣꯛ ꯑꯔꯪꯕꯗꯨꯗ ꯅꯨꯡꯅ ꯊꯣꯝꯃꯨꯏ ꯍꯥꯏꯔꯤꯕꯁꯤ ꯆꯨꯝꯕ꯭ꯔꯥ? ꯍꯥ? ꯆꯨꯝꯕ꯭ꯔꯣ?" "ꯑꯦ, ꯑꯗꯨꯅ ꯑꯃꯨꯛ ꯀꯅꯥ ꯇꯝꯃꯛꯏꯕ?" "ꯃꯁꯥꯅ ꯅꯄꯥꯗꯅꯦ, ꯀꯩꯊꯦꯜ ꯊꯣꯛꯄꯗ ꯇꯝꯃꯤ ꯍꯥꯏꯔꯤꯕꯁꯤꯗꯤ꯫ ꯅꯠꯇꯦ, ꯅꯪꯁꯤꯕꯨ ꯀꯔꯝꯍꯥꯏꯅ ꯉꯥꯡꯅꯔꯁꯤꯒꯦ?" ꯃꯀꯣꯛꯇꯣ ꯊꯨꯒꯥꯏꯕꯤꯗ꯭ꯔꯤꯕꯗꯣ ꯐꯔꯕꯅꯤ꯫ ꯃꯥꯒꯤ ꯃꯆꯥꯅꯨꯄꯥ ꯃꯥꯒ ꯃꯥꯟꯅꯕ ꯉꯥꯄ꯭ꯔꯨꯝ ꯃꯥꯟꯕ ꯑꯃ ꯂꯩꯕꯗꯨꯒꯤ ꯃꯃꯧ ꯅꯨꯄꯤ ꯑꯣꯏꯅꯤꯅꯦ ꯑꯩꯕꯨ꯫ ꯑꯗꯨꯗꯤ ꯑꯗꯨꯝ ꯁꯥꯎ ꯇꯥꯕ꯫ ꯍꯩ, ꯑꯉꯥꯎꯕꯤ! ꯑꯗꯨꯗꯤ ꯃꯥꯅ ꯁꯨꯝ ꯅꯨꯡꯁꯤꯗꯨꯅ ꯂꯛꯅꯔꯤꯕꯅꯤꯅꯦ꯫ ꯃꯤꯅ ꯂꯛꯅꯕꯕꯨ ꯑꯗꯨꯃꯥꯏꯅ ꯀꯅꯥꯅ ꯇꯧꯅꯒꯦ, ꯍꯥ? ꯂꯛꯅꯕꯤꯌꯣ ꯍꯥꯏꯗꯦ ꯀꯩꯁꯨ꯫ ꯃꯁꯛ ꯁꯛꯇꯥꯗꯨꯒ ꯃꯥꯅ ꯂꯛꯅꯕꯒꯅꯦ ꯑꯝꯇ ꯄꯥꯝꯖꯗꯦ ꯑꯩ꯫ ꯃꯁꯤꯕꯨ ꯑꯁꯨꯛ ꯆꯣꯡꯂꯝ ꯆꯥꯗ꯭ꯔꯤꯕꯁꯤꯕꯨ ꯀꯔꯤꯒꯤꯅꯣ ꯏꯃꯦ? ꯅꯍꯥꯟ ꯐꯪꯉꯦ ꯃꯤꯒꯤ ꯃꯆꯥ ꯑꯉꯥꯡꯁꯤꯡꯗꯨꯗ ꯏꯟꯁꯤꯜꯂꯒ ꯐꯨꯗꯠꯅꯍꯟꯕꯒꯤ ꯃꯃꯥ ꯃꯄꯥ ꯀꯌꯥꯅꯣ ꯌꯨꯝꯁꯤꯗ ꯄꯥꯎꯍꯥꯝꯕ ꯂꯥꯛꯈꯤꯕꯗꯨꯕꯣ, ꯍꯥ? ꯑꯗꯨꯗꯤ ꯃꯈꯣꯏꯒꯤ ꯃꯃꯥ ꯃꯄꯥꯁꯤꯡꯗꯣ ꯃꯊꯧ ꯂꯩꯇꯅ ꯂꯥꯛꯂꯤꯕꯅꯤ꯫ ꯃꯆꯥꯗꯣ ꯃꯄꯥꯡꯒꯜ ꯀꯌꯥꯝ ꯀꯜꯂꯒꯦ ꯍꯥꯏꯕ ꯌꯦꯡꯊꯣꯛꯄꯤꯔꯤꯕꯅꯤ ꯍꯥꯏꯕꯗꯤ ꯃꯣꯏ ꯈꯪꯗꯦꯅꯦ꯫ ꯍꯣꯏ ꯌꯥꯔꯦ, ꯇꯥꯅꯤꯡꯗ꯭ꯔꯦ ꯏꯕꯦꯝꯃ꯫ ꯅꯪꯁꯦ ꯂꯩꯁꯥꯕꯤ ꯐꯥꯔꯕꯅꯦ꯫ ꯅꯨꯄꯥ ꯀꯣꯏꯔꯕ ꯀꯣ꯫ ꯑꯗꯨꯒ ꯑꯉꯥꯡ ꯃꯆꯥ ꯃꯥꯟꯕ ꯊꯕꯛ ꯌꯥꯝ ꯇꯧꯏ꯫ ꯑꯩ ꯂꯩꯅꯦ ꯃꯃꯥ, ꯎꯗ꯭ꯔꯕ꯭ꯔꯣ ꯑꯁꯨꯛ ꯆꯥꯎꯅ ꯐꯝꯂꯤꯕꯁꯦ? ꯀꯩꯒꯤ ꯎꯗꯅꯤ? ꯀꯩꯒꯤ ꯎꯗꯅꯤꯒꯤ ꯃꯄꯥ? ꯍꯥ? ꯂꯩꯕꯨꯡꯗꯧꯅ ꯈꯤꯜꯂꯒ ꯐꯝꯂꯤꯕꯗꯨꯕꯨ ꯑꯩꯅ ꯍꯥꯏꯔꯤꯁꯦ ꯍꯥꯏꯒꯦ ꯌꯥꯎꯅ ꯍꯥꯏꯔꯤꯅꯤ꯫ ꯃꯈꯣꯏ ꯃꯄꯥꯁꯨ ꯀꯣꯛ ꯇꯥꯁꯤꯟꯅꯔꯅꯨ꯫ ꯕꯥꯕꯥ, ꯅꯪ ꯅꯨꯄꯤꯁꯦ ꯀꯣꯛ ꯌꯥꯗ꯭ꯔꯦꯗ꯫ ꯌꯥꯗ꯭ꯔꯕꯅꯤ꯫ ꯅꯪꯒ ꯆꯞ ꯃꯥꯟꯅꯔꯕꯅꯤ꯫ ꯏꯁ, ꯃꯥꯒꯤ ꯅꯨꯄꯤꯒꯤ ꯃꯤꯆꯪꯒ ꯆꯪꯉꯤ꯫ ꯏꯄꯥꯅꯤ ꯀꯥꯏꯅꯒ ꯅꯨꯄꯤꯅ ꯉꯝꯕ ꯍꯥꯏꯁꯤꯅꯤ꯫ ꯍꯩ, ꯆꯪꯈꯤꯅꯨ, ꯉꯥꯏꯈꯣ, ꯉꯥꯏꯈꯨꯋꯣ, ꯋꯥꯔꯤ ꯁꯥꯈꯤꯁꯦ꯫ ꯃꯃꯥ, ꯅꯪ ꯍꯧꯖꯤꯛ ꯅꯆꯥꯅꯨꯄꯤꯁꯤꯅ ꯍꯥꯏꯔꯝꯂꯤꯕꯗꯨ ꯇꯥꯔꯕ ꯅꯠꯇ꯭ꯔꯥ? ꯍꯥ? ꯑꯃꯁꯤ ꯅꯪꯅ ꯍꯥꯏꯍꯜꯂꯤꯕ ꯅꯠꯇ꯭ꯔꯣ? ꯀꯔꯤꯅꯣꯗ ꯃꯄꯥ, ꯑꯩꯅ ꯅꯆꯥꯅꯨꯄꯤꯗ, ꯅꯄꯥꯗ ꯑꯗꯨꯃꯥꯏꯅ ꯍꯥꯏꯌꯨ ꯀꯥꯏꯅꯒ ꯍꯥꯏꯈꯤꯕ ꯇꯥꯕ꯭ꯔꯣ? ꯀꯔꯤꯅꯣ ꯈꯪꯗꯦ, ꯄꯪꯇꯥꯏꯗ ꯍꯦꯛ ꯇꯥꯏꯅꯔꯗꯅ꯫ ꯅꯪꯅ ꯑꯩꯉꯣꯟꯗ ꯉꯝꯅ ꯉꯝꯅ ꯉꯥꯡꯕꯗꯣ ꯇꯥꯕꯗꯒꯤ ꯍꯥꯏꯔꯤꯕꯅꯤꯅꯦ꯫ ꯅꯪ ꯆꯩ ꯆꯥꯒꯦꯔꯥ? ꯍꯥ? ꯑꯣ, ꯈꯪꯖꯗ꯭ꯔꯦ, ꯈꯪꯖꯗ꯭ꯔꯦ꯫ ꯅꯇꯣꯝꯇ ꯐꯝꯍꯧꯔꯣ꯫ ꯅꯅꯥꯛꯇꯒꯅꯦ ꯉꯥꯛꯇ ꯐꯝꯂꯨꯕ ꯌꯥꯕ ꯅꯠꯇꯦ꯫ ꯉꯥꯡꯗꯣꯏꯒ ꯈꯣꯠꯇꯣꯏꯒ ꯁꯤꯅꯕꯨ ꯑꯃꯨꯛꯇꯣꯏꯕ꯫ ꯁꯛꯍꯦꯟꯕꯤꯗꯨ ꯉꯁꯤꯁꯨ ꯃꯥꯒꯤ ꯃꯇꯥꯁꯤꯡꯒ ꯁꯤꯡꯖꯨ ꯆꯥꯅꯁꯤ ꯍꯥꯏꯗꯨꯅ ꯊꯣꯏꯕꯤꯒꯤ ꯌꯨꯝꯗ ꯐꯝꯂꯤ꯫ ꯁꯛꯍꯦꯟꯕꯤꯅ, "ꯊꯣꯏꯕꯤ, ꯅꯈꯣꯏ ꯅꯅꯝꯃꯗꯣ ꯌꯥꯝ ꯂꯥꯎꯕꯤꯗꯣ ꯑꯗꯨ ꯂꯩꯇ꯭ꯔꯣ? ꯃꯥ ꯂꯩꯔꯗꯤ ꯁꯤꯡꯖꯨꯁꯦ ꯈꯔ ꯌꯥꯝꯅ ꯁꯨꯍꯧꯁꯦꯕ, ꯅꯠꯇ꯭ꯔꯗꯤ ꯍꯣꯔꯦꯟ ꯑꯩꯈꯣꯏ ꯆꯥꯕꯒꯅꯦ ꯑꯝꯇ ꯐꯪꯂꯣꯏꯗꯣꯏꯅꯤ꯫" "ꯂꯩꯇꯦ, ꯉꯁꯤꯗꯤ ꯑꯩꯈꯣꯏ ꯇꯥꯆꯧꯒ ꯃꯈꯣꯏꯅꯤ ꯏꯅꯝꯃꯣꯏꯒꯤ ꯌꯨꯝꯗ ꯆꯠꯈꯤꯕꯅꯤ꯫" ꯂꯇꯥꯅ, "ꯑꯁꯦꯡꯕ, ꯅꯣꯏ ꯅꯅꯝꯃꯗꯣ ꯈꯨꯠꯁꯥ ꯂꯛꯁꯥꯗꯤ ꯌꯥꯕꯅꯤꯍꯦ꯫ ꯆꯥꯕꯗꯅꯦ ꯈꯔ ꯆꯣꯞꯆꯕꯒꯤ ꯋꯥꯅꯤ, ꯃꯕꯨꯛꯀꯥꯗꯤ ꯌꯥꯝ ꯐꯖꯥꯅꯤꯍꯦ꯫" ꯁꯛꯍꯦꯟꯕꯤꯅ, "ꯑꯗꯣ ꯂꯇꯥ, ꯅꯪ ꯉꯔꯥꯡ ꯅꯨꯄꯥ ꯎꯅꯕ ꯆꯠꯂꯨꯗꯥꯏꯅꯦ? ꯅꯪ ꯅꯨꯄꯥꯗꯨꯕꯨ ꯆꯥꯅ ꯊꯛꯅꯕꯒ ꯀꯔꯤꯝꯇ ꯂꯩꯔꯝꯗ꯭ꯔꯣ?" "ꯂꯤꯛꯈ꯭ꯔꯕ ꯃꯥꯅꯕꯨ ꯀꯥꯏꯗꯒꯤ ꯂꯩꯔꯝꯗꯣꯏꯅꯣꯗ? ꯑꯗꯣ ꯁꯛꯍꯦꯟꯕꯤ, ꯋꯥ ꯑꯃ ꯂꯩꯔꯦꯕꯣ, ꯌꯥꯝ ꯂꯨꯕ꯫" "ꯏꯁ, ꯀꯩ ꯋꯥꯅꯣ ꯍꯥꯏꯁꯦ? ꯅꯪ ꯅꯨꯄꯥꯗꯣ ꯑꯇꯣꯞꯄ ꯅꯨꯄꯤꯒ ꯀꯣꯏꯔꯝꯃꯕꯣ? ꯍꯥ?" "ꯑꯁ, ꯑꯗꯨ ꯅꯠꯇꯦꯍꯦ, ꯅꯪꯒꯤ ꯋꯥꯔꯤꯅꯤ꯫ ꯅꯪꯗꯣ ꯇꯥ ꯀꯥꯎꯕꯒꯤ ꯃꯔꯨꯞ ꯂꯣꯌꯣꯟꯕꯗꯣ ꯈꯪꯕ ꯅꯠꯇ꯭ꯔꯣ?" ꯈꯪꯉꯤ ꯀꯩꯅꯣ, ꯊꯔꯥꯏꯀꯣꯛꯄꯤ ꯃꯥꯟꯕꯗꯨꯕꯨ ꯀꯃꯥꯏ ꯈꯪꯉꯣꯏꯗꯣꯏꯅꯣ? ꯑꯗꯨꯅꯅꯦ, ꯅꯪꯗꯣ ꯌꯥꯝ ꯄꯥꯝꯃꯤ, ꯑꯝꯇ ꯍꯥꯏꯅꯕꯤꯌꯣꯅ ꯍꯥꯏꯕ꯫ ꯆꯠꯂꯣꯏ, ꯃꯁꯛ ꯁꯛꯇꯥꯗꯨꯒ ꯅꯨꯄꯤꯒꯁꯨ ꯄꯥꯝꯃꯤ ꯃꯥꯅ꯫ ꯅꯨꯄꯤ ꯄꯥꯝꯃꯤ ꯀꯥꯏ, ꯈꯔ ꯐꯖꯔꯗꯤ ꯐꯩ꯫ ꯊꯣꯏꯕꯤꯅ, ꯑꯁꯦꯡꯕ, ꯑꯗꯨ ꯅꯨꯄꯥꯗꯣ ꯊꯤꯗꯤ ꯊꯤꯕꯅꯤꯍꯦ꯫ ꯃꯆꯤꯟꯕꯥꯟꯒꯗꯣ ꯎꯗꯨꯞꯃꯨꯛ ꯍꯦꯛ ꯆꯥꯎꯔꯗꯅ ꯌꯥꯝ ꯍꯩꯅꯗꯦ꯫ ꯅꯣꯛꯄꯗ ꯌꯥꯔꯤꯒ ꯏꯃꯨ ꯃꯨꯔꯒ꯫ ꯁꯛꯍꯦꯟꯕꯤꯅ, ꯑꯁꯦꯡꯕ꯫ ꯂꯇꯥꯅ, ꯌꯥꯔꯦꯉꯣ, ꯑꯗꯨ ꯁꯛꯍꯦꯟꯕꯤ ꯌꯥꯁꯤꯟꯅꯧ ꯍꯥꯏꯕ꯫ ꯊꯦꯝ ꯊꯦꯝꯗꯅ ꯑꯆꯥꯊ ꯈꯔ ꯆꯥꯊꯣꯛꯍꯧꯁꯦꯕ꯫ ꯇꯜꯂꯦ, ꯍꯩꯅꯗꯦꯀꯣ꯫ ꯃꯁꯛꯇꯨꯒ ꯈꯔꯒ ꯐꯖꯔꯗꯤ ꯐꯩ꯫ ꯑꯗꯨꯒ ꯑꯩꯒꯤꯗꯤ ꯇꯥ ꯈꯝꯕꯁꯨ ꯂꯩꯔꯦ꯫ ꯌꯥꯔꯦ, ꯅꯪꯒꯤ ꯇꯥ ꯈꯝꯕꯗꯨꯒ ꯑꯗꯨꯝ ꯅꯨꯡꯁꯤꯅꯧ꯫ ꯑꯗꯣ ꯂꯣꯌꯨꯝꯕꯗꯣ ꯃꯇꯝ ꯂꯦꯟꯁꯦ ꯍꯥꯏꯕ꯫ ꯃꯤꯁꯨ ꯌꯥꯝ ꯎꯁꯤꯠꯇꯕꯅꯦꯕ꯫ ꯊꯣꯏꯕꯤꯅ, ꯑꯦ, ꯌꯥꯗꯤ ꯌꯥꯕꯖꯥꯠꯅꯤꯍꯦ ꯃꯗꯨꯒꯤ ꯂꯣꯌꯨꯝꯕꯗꯣ꯫ ꯊꯤꯔꯤꯕ ꯃꯁꯛꯇꯨꯒ ꯆꯥꯟꯅꯗꯅꯅꯦ ꯃꯤ ꯑꯣꯈꯥꯛ ꯎꯁꯤꯠꯇꯕꯅꯦ꯫ ꯑꯁꯨꯝꯅ ꯃꯃꯥꯟꯅꯕꯤꯁꯤꯡꯅ ꯇꯛꯃꯟꯕꯗꯒꯤ ꯁꯛꯍꯦꯟꯕꯤꯁꯨ ꯂꯣꯌꯨꯝꯕꯒ ꯈꯪꯅꯔꯝꯃꯤ꯫ ꯅꯣꯡꯃꯁꯨ ꯁꯛꯍꯦꯟꯕꯤ ꯂꯣꯌꯨꯝꯕꯒ ꯎꯅꯔꯤ꯫ ꯅꯃꯥꯟꯅꯕꯤꯁꯤꯡꯁꯤꯅ ꯀꯩꯒꯤꯅꯣ ꯑꯩꯈꯣꯏꯅꯤ ꯁꯤꯗ ꯇꯨꯃꯤꯠ ꯌꯦꯡꯉ ꯂꯩ? ꯀꯩꯅꯣ ꯈꯪꯗꯦꯕ꯫ ꯅꯪ ꯌꯥꯝ ꯐꯖꯕꯗꯨꯗ ꯌꯦꯡꯂꯛꯏ ꯑꯣꯏꯔꯝꯅꯤ꯫ ꯑꯁꯦꯡꯕ, ꯃꯁꯛ ꯐꯖꯕ ꯅꯨꯄꯥꯒꯁꯦ ꯑꯩ ꯅꯠꯇꯅ ꯑꯝꯇ ꯎꯗ꯭ꯔꯤꯕ ꯈꯪꯗꯦ꯫ ꯑꯗꯨ ꯁꯛꯍꯦꯟꯕꯤ, ꯑꯩꯗꯤ ꯅꯪꯒꯤ ꯅꯃꯥꯟꯅꯕꯤꯁꯤꯡꯁꯦ ꯑꯝꯇ ꯄꯥꯝꯗꯦꯍꯦ꯫ ꯅꯪꯈꯛꯅꯦ ꯑꯩꯅ ꯄꯥꯝꯃꯤꯁꯤꯗꯤ꯫ ꯅꯁꯛ ꯅꯇꯧ ꯌꯥꯝ ꯐꯖꯕꯅꯤꯅ ꯑꯩꯅꯗꯤ ꯅꯪ ꯌꯥꯝ ꯄꯥꯝꯃꯦꯍꯦ꯫ ꯍꯥ, ꯀꯩ ꯍꯥꯏꯕꯅꯣ? ꯇꯥ ꯂꯣꯌꯨꯝꯕ, ꯀꯔꯤ ꯏꯟꯁꯥꯡ ꯆꯥꯔꯛꯑꯒꯦ? ꯑꯁ, ꯆꯥꯛ ꯑꯝꯇ ꯆꯥꯔꯛꯇꯦꯗ꯫ ꯑꯩꯈꯣꯏ ꯏꯃꯥꯅ ꯅꯨꯄꯤ ꯊꯤꯌꯨ ꯌꯥꯗꯦ ꯍꯥꯏꯗꯅ ꯆꯥꯛ ꯑꯝꯇ ꯄꯤꯖꯗ꯭ꯔꯦ꯫ ꯐꯔꯦꯅꯦ ꯑꯗꯨꯗꯤ, ꯀꯪꯉꯒ ꯍꯦꯛ ꯁꯤꯖꯔꯁꯅꯤ꯫ ꯑꯦ, ꯀꯩ ꯋꯥꯇꯥꯅꯣꯗ ꯁꯛꯍꯦꯟꯕꯤ? ꯅꯪꯁꯨꯕ, ꯅꯪꯒ ꯅꯨꯡꯁꯤꯅꯔꯤꯕ ꯅꯨꯄꯥ ꯑꯩꯕꯨ ꯁꯤꯔꯗꯤ ꯐꯅꯤ ꯍꯥꯏꯔꯤꯁꯤꯕꯣ? ꯁꯨꯝ ꯄꯤꯖꯗꯦ ꯍꯥꯏꯕꯗꯨꯗ ꯍꯥꯏꯕꯅꯤꯕ꯫ ꯑꯗꯨ ꯇꯥ ꯂꯣꯌꯨꯝꯕ, ꯅꯪ ꯆꯍꯤ ꯀꯌꯥꯗꯤ ꯁꯨꯔꯒꯦ? ꯑꯩꯅ ꯎꯕꯗꯗꯤ ꯇꯥ ꯀꯥꯎꯕꯒꯤ ꯃꯄꯥꯒꯤ ꯃꯔꯨꯞꯀ ꯑꯣꯏꯔꯝꯒꯗꯧ ꯃꯥꯜꯂꯤꯕꯣ꯫ ꯑꯁ, ꯀꯥꯏꯗꯩꯅꯣꯗ ꯅꯪꯁꯨ? ꯑꯩꯁꯦ ꯆꯍꯤ 26ꯈꯛ ꯁꯨꯕꯗ ꯉꯥꯏꯔꯤ꯫ ꯀꯥꯎꯕꯁꯦ ꯑꯩꯒꯤ ꯃꯔꯨꯞꯅꯤ, ꯑꯗꯨꯁꯨ ꯑꯩꯉꯣꯟꯗꯒꯤ ꯅꯨꯃꯤꯠ ꯅꯤꯅꯤ ꯍꯜꯂꯤꯕ꯫ ꯇꯥ ꯂꯣꯌꯨꯝꯕ, ꯅꯆꯥꯅꯨꯄꯥꯒꯤ ꯃꯔꯨꯞꯀꯥꯗꯤ ꯅꯠꯇꯦꯀꯣ? ꯅꯠꯇꯦ ꯋꯥꯅꯤ, ꯑꯩꯅ ꯈꯔ ꯑꯍꯟ ꯃꯥꯟꯕꯁꯤꯗ ꯅꯪꯅ ꯄꯉꯥꯡꯗ ꯉꯥꯡꯁꯤꯜꯂꯛꯏ꯫ ꯌꯥꯔꯦ, ꯈꯪꯉꯦ ꯍꯅꯨꯕ꯫ ꯁꯣꯝꯗꯅ ꯈꯝꯕꯅ ꯁꯛꯍꯦꯟꯕꯤꯕꯨ ꯊꯣꯛꯂꯛꯄ ꯉꯥꯏꯗꯨꯅ ꯂꯩꯔꯤ꯫ ꯉꯝꯕꯅ, "ꯑꯁ, ꯈꯝꯕ, ꯉꯥꯏꯕꯗ ꯑꯩ ꯁꯤꯗꯧꯔꯦ꯫ ꯀꯌꯥꯝ ꯋꯥꯠꯂꯤꯕꯖꯥꯠꯅꯣ ꯅꯪꯒꯤ ꯁꯛꯍꯦꯟꯕꯤꯗꯨꯕꯣ? ꯅꯠꯇꯦ, ꯅꯍꯥꯟ ꯃꯈꯩꯗꯤ ꯃꯥꯅ ꯍꯥꯟꯅ ꯑꯗꯨꯝ ꯉꯥꯏꯔꯒ ꯂꯩꯔꯝꯕꯗꯥꯏꯅꯦ?" "ꯈꯪꯗꯦꯕꯣ, ꯃꯗꯨ ꯅꯨꯄꯤꯗꯨꯃꯁꯨ ꯅꯍꯥꯟ ꯃꯈꯩꯗꯤ ꯃꯥꯅ ꯍꯦꯛ ꯍꯦꯛ ꯉꯥꯏꯕꯅꯦ꯫ ꯉꯁꯤꯗꯤ ꯃꯥꯅ ꯍꯦꯛ ꯉꯥꯏꯕꯒꯤ ꯑꯩꯈꯣꯏꯅ ꯑꯃꯨꯛꯀ ꯉꯥꯏꯍꯜꯂꯒꯦ ꯀꯥꯏꯅ ꯈꯜꯂꯕ꯭ꯔꯥ ꯀꯩꯅꯣ? ꯌꯥꯗ꯭ꯔꯦꯗ ꯑꯩꯗꯤ꯫" "ꯀꯩꯗꯧꯔꯒꯦ? ꯈꯣꯡ ꯍꯥꯝꯅꯤꯡꯉꯕꯣ?" "ꯅꯠꯇꯦꯍꯦ, ꯈ꯭ꯋꯥꯡꯁꯦ ꯐꯝꯕ ꯌꯥꯗ꯭ꯔꯦ ꯍꯥꯏꯕ꯫ ꯃꯣꯏ ꯊꯣꯡꯒꯥꯜꯗ ꯍꯦꯛꯇ ꯂꯦꯞꯄꯨꯔꯁꯤꯔꯣ? ꯑꯗꯨꯁꯨ ꯏꯅꯦꯝꯕꯣꯛ ꯏꯀꯨꯕꯣꯛ ꯊꯦꯡꯅꯔꯗꯤ ꯍꯧꯅꯕ ꯈꯪꯗꯦ ꯍꯦꯛꯇ ꯍꯥꯏꯈꯤꯗꯣꯏꯅꯦ ꯇꯧꯔꯤꯁꯤ꯫ ꯑꯦ, ꯂꯥꯛꯇꯤ ꯂꯥꯛꯏꯍꯦ꯫ ꯏꯁ, ꯀꯌꯥꯗ ꯅꯨꯡꯉꯥꯏꯅ ꯃꯣꯜꯂꯤ ꯃꯣꯜꯂꯤ ꯃꯃꯥꯟꯅꯕꯤ ꯁꯛꯊꯤꯕꯤꯁꯤꯡꯁꯤꯒ꯫ ꯅꯠꯇꯦ, ꯅꯪꯒꯤ ꯅꯨꯄꯤꯁꯤꯕꯨ ꯑꯁꯤꯒꯤ ꯃꯃꯥꯟꯅꯕꯤ ꯂꯥꯏ ꯁꯒꯣꯜ ꯃꯥꯟꯕꯤꯁꯤꯡꯁꯤ ꯅꯠꯇ꯭ꯔꯗꯤ ꯑꯝꯇ ꯂꯩꯖꯗ꯭ꯔꯦꯕ꯭ꯔꯣ? ꯈꯪꯗꯦ, ꯍꯥꯏꯒꯨꯝꯗꯅ ꯑꯁꯤꯒꯤ ꯑꯅꯤꯁꯤꯒꯗ ꯂꯥꯛꯃꯤꯟꯅꯩ꯫ ꯑꯗꯣ ꯑꯩꯁꯨ ꯅꯪꯒꯗ ꯂꯥꯛꯃꯤꯟꯅꯩ꯫ ꯑꯗꯨꯅ ꯅꯪꯒ ꯆꯥꯟꯅꯕ ꯈꯜꯂꯒ ꯄꯨꯔꯛꯏ ꯑꯣꯏꯔꯝꯅꯤ ꯃꯥꯁꯨ꯫" ꯁꯛꯍꯦꯟꯕꯤꯅ, "ꯇꯥ ꯈꯝꯕ, ꯀꯌꯥꯝ ꯀꯨꯏꯔꯒꯦ ꯉꯥꯏꯕ?" ꯉꯝꯕꯅ, "ꯏꯕꯦꯝꯃ, ꯁꯛꯍꯦꯟꯕꯤ, ꯅꯪꯒꯤ ꯇꯥ ꯈꯝꯕꯁꯤꯗꯤ ꯃꯤꯀꯨꯞ ꯑꯅꯤ ꯑꯍꯨꯝꯕꯨ ꯇꯨꯝꯃꯨꯔꯕꯅꯦ꯫ ꯅꯪ ꯉꯥꯏꯅ ꯉꯥꯏꯅ ꯑꯩꯅ ꯂꯥꯛꯑꯅꯤꯅ ꯑꯃ ꯍꯧꯗꯣꯛꯄꯤꯔꯤꯅꯤ꯫" "ꯌꯥꯔꯦ ꯅꯪꯁꯤꯃ꯫ ꯑꯗꯨ ꯁꯛꯍꯦꯟꯕꯤ, ꯑꯁ꯭ꯋꯥꯏꯗ ꯋꯥꯔꯤ ꯁꯥꯁꯤ ꯂꯥꯛꯑꯣ꯫" "ꯍꯣꯏ꯫" "ꯀꯩꯅꯣ, ꯑꯁꯨꯛ ꯌꯥꯝ ꯀꯨꯏꯅ ꯉꯥꯏꯍꯟꯕ ꯍꯧꯅꯕ꯭ꯔꯣ? ꯑꯩꯗꯤ ꯄꯥꯕꯨ ꯄꯥꯈꯠꯂꯨꯔꯕꯅꯤ꯫" "ꯑꯩꯗꯣ ꯊꯕꯛ ꯑꯃ ꯆꯠꯊꯣꯛꯎꯔꯕ, ꯑꯗꯨꯗ ꯈꯔ ꯊꯦꯡꯈ꯭ꯔꯦ꯫" "ꯀꯩ ꯊꯕꯛ? ꯅꯨꯄꯥ ꯎꯅꯕꯒ ꯑꯃꯨꯛ ꯑꯣꯏ ꯂꯩꯔꯝꯅꯤꯀꯣ?" "ꯑꯦ, ꯅꯪꯗꯤ ꯀꯃꯥꯏꯅ ꯈꯪꯉꯤꯕ? ꯀꯅꯥꯅ ꯍꯥꯏꯅꯣꯕ?" "ꯅꯨꯄꯥ ꯎꯅꯔꯨꯔꯣ ꯅꯪꯒꯤꯁꯦ?" "ꯅꯠꯇꯦꯍꯦ, ꯀꯥꯏꯗꯩ ꯅꯨꯄꯥꯅꯣ? ꯍꯧꯖꯤꯛꯀꯤꯗꯨꯗꯤ ꯍꯥꯏꯕ ꯁꯣꯏꯕꯅꯦ꯫" "ꯀꯣꯏꯕꯨ ꯀꯣꯏꯗ꯭ꯔꯗꯤ ꯐꯩ꯫ ꯀꯩꯒꯨꯝꯕ ꯍꯦꯛ ꯀꯣꯏꯔꯝꯃꯕ, ꯅꯪ ꯑꯩꯒ ꯄꯨꯟꯅꯅꯦ ꯁꯤꯃꯤꯟꯅꯒꯗꯧꯅꯤ ꯈꯪꯉꯨ꯫" "ꯏꯁ, ꯌꯥꯝ ꯀꯤ꯫ ꯅꯪꯅ ꯍꯥꯏꯁꯤꯅꯗꯤ ꯑꯩꯒꯁꯦ ꯍꯥꯠꯄ ꯉꯝꯗꯧꯔꯤꯅꯦ ꯍꯥ?" "ꯉꯝ ꯇꯥꯕꯅꯤ ꯀꯩꯅꯣ꯫ ꯑꯁꯨꯛ ꯅꯨꯡꯁꯤꯕꯤ ꯅꯪꯁꯦ ꯃꯤꯒꯤ ꯑꯣꯏꯈꯤꯅꯤ ꯍꯥꯏꯔꯒ ꯑꯩꯅ ꯀꯃꯥꯏꯅ ꯇꯨꯃꯤꯟ ꯂꯩꯊꯣꯛꯇꯣꯏꯅꯣ?" "ꯑꯗꯣ ꯅꯨꯡꯁꯤꯗ ꯁꯨꯝ ꯍꯥꯏꯔꯒ ꯂꯩꯕꯒꯤ ꯃꯍꯨꯠꯇ ꯁꯦꯟ ꯇꯥꯜꯂꯣ, ꯂꯨꯍꯣꯡꯉꯁꯤ꯫ ꯑꯩꯁꯦ ꯅꯅꯥꯛꯇ ꯊꯝꯃꯣ ꯍꯥꯏꯕ꯫" "ꯇꯥꯜꯂꯤꯅꯤꯕ꯫ ꯂꯩꯔꯤꯕ ꯈꯔꯁꯤꯅ ꯌꯥꯅꯕ ꯑꯗꯨꯝ ꯍꯤꯡꯂꯁꯤ꯫ ꯑꯗꯨꯒ ꯅꯪꯅ ꯏꯅꯥꯛꯇ ꯂꯦꯡꯗ ꯂꯩꯔꯀꯥꯟꯗ ꯇꯥꯜꯂꯒꯦ ꯍꯥꯏꯔꯁꯨ ꯅꯪꯅ ꯌꯥꯗꯦ ꯇꯧꯔꯤꯕ꯫" "ꯏꯁ, ꯑꯗꯨꯗꯤ ꯀꯃꯥꯏꯅ ꯌꯥꯗꯣꯏꯅꯣ?" ꯉꯝꯕꯅ, "ꯀꯩꯅꯣ ꯊꯣꯏꯕꯤ, ꯉꯁꯥꯏꯗꯒꯤ ꯅꯪꯅ ꯑꯩꯉꯣꯟꯗ ꯅꯃꯤꯠꯇꯣ ꯁꯦꯞꯄ ꯁꯦꯞꯄꯒ ꯁꯨꯝ ꯌꯦꯡꯉꯛꯏꯗꯨꯅ?" "ꯀꯩꯅꯣ, ꯃꯁꯥꯒꯤ ꯃꯤꯠ ꯈꯔ ꯁꯦꯞꯆꯕꯁꯤꯕꯨ ꯅꯪꯉꯣꯟꯗ ꯌꯦꯡꯉꯤ ꯀꯥꯏꯅꯒ ꯅꯪꯕꯨ ꯀꯩ ꯑꯣꯏꯗꯅ ꯑꯩꯅ ꯅꯪꯉꯣꯟꯗ ꯌꯦꯡꯗꯣꯏꯕ, ꯍꯥ? ꯃꯁꯛ ꯐꯖꯕ ꯄꯥꯈꯪ ꯑꯃ ꯑꯣꯏꯔꯤꯁꯤꯗꯤ, ꯑꯗꯨꯒꯤ ꯌꯥꯝ ꯆꯥꯛꯅ ꯌꯦꯡꯕ ꯃꯥꯟꯕ ꯍꯥꯏꯇꯥꯔꯦ꯫" "ꯍꯥꯏꯌꯣ, ꯅꯣꯛꯇꯨꯝ ꯅꯣꯛꯄꯤꯒꯦ꯫ ꯅꯪꯕꯨ ꯃꯁꯛ ꯐꯖꯕ ꯄꯥꯈꯪ ꯀꯥꯏꯅꯒ, ꯅꯁꯝꯒꯗꯨꯅ ꯁꯟꯅ ꯂꯦꯛꯄꯦꯛ ꯃꯥꯜꯂꯗꯅ꯫" "ꯁꯤꯅꯤꯅꯦ ꯐꯖꯕ ꯍꯥꯏꯁꯦ꯫ ꯐꯖꯕ ꯈꯪꯗꯕꯤ ꯏꯕꯦꯝꯃ, ꯅꯪꯅꯗꯤ ꯈꯪꯉꯔꯣꯏꯀꯣ꯫" ꯂꯇꯥꯅ, "ꯌꯥꯔꯦꯍꯦ, ꯇꯥꯅꯤꯡꯗꯦ, ꯑꯝꯇ ꯇꯨꯃꯤꯟ ꯂꯩꯌꯨ ꯉꯥꯛꯇ꯫" "ꯏꯁ, ꯀꯩꯅꯣ ꯅꯪꯅ ꯌꯥꯝ ꯋꯥꯈꯜ ꯇꯥꯕꯤꯒ ꯑꯃꯨꯛ ꯁꯥꯔꯛꯏꯁꯤꯅ? ꯄꯛꯇꯦ ꯏꯕꯦꯝꯃ꯫" "ꯌꯥꯝ ꯄꯛꯑꯦ ꯅꯪꯗꯤ, ꯅꯨꯄꯤꯗꯧꯅ꯫ ꯅꯨꯄꯤ ꯈꯨꯗꯤꯡꯗ ꯑꯣꯟꯁꯤꯟ ꯑꯣꯟꯁꯤꯟꯗꯅ ꯈꯠꯅꯕ ꯍꯦꯛ ꯍꯧꯔꯗꯅ ꯅꯇꯨꯒ ꯑꯝꯇ ꯊꯤꯕ ꯈꯪꯉꯣꯏꯌꯦ꯫" "ꯏꯕꯦꯝꯃ, ꯅꯣꯏꯁꯨ ꯅꯆꯤꯟꯗꯣ ꯀꯟꯃꯟꯗꯅꯅꯦ, ꯅꯨꯄꯥꯒ ꯑꯝꯇ ꯐꯪꯉꯣꯏ, ꯅꯨꯄꯥ ꯑꯝꯇꯅ ꯄꯥꯝꯕꯤꯔꯣꯏꯕ꯫" "ꯍꯣꯏ ꯏꯕꯨꯡꯉꯣ, ꯑꯩꯈꯣꯏꯗꯤꯅꯦ ꯂꯧꯖꯒꯦ ꯍꯥꯏꯕ ꯅꯨꯄꯥꯅ ꯄꯤꯛ ꯍꯦꯛ ꯊꯜꯂꯒ ꯂꯩ꯫ ꯑꯗꯨꯒ ꯅꯪꯗꯤ ꯐꯪꯗꯕꯅꯤꯅ ꯅꯃꯥꯟꯅꯕꯅ ꯅꯨꯄꯤ ꯎꯅꯕ ꯉꯥꯏꯔꯒ ꯂꯩꯕꯗꯣ꯫" "ꯑꯦ, ꯑꯩꯅ ꯐꯪꯗꯕꯒꯤ ꯏꯃꯥꯟꯅꯕꯅ ꯅꯨꯄꯤ ꯎꯅꯕ ꯉꯥꯏꯕ ꯑꯣꯏꯔꯗꯤ, ꯅꯪꯅ ꯀꯩ, ꯍꯥ? ꯅꯣꯏ ꯑꯅꯤꯅ ꯉꯥ ꯊꯣꯡꯕ ꯆꯥꯕ ꯂꯥꯛꯏꯔꯣ ꯁ꯭ꯋꯥꯏꯗ? ꯁꯦꯔꯥꯟ ꯇꯨꯔꯥꯟ꯫" "ꯏꯁ, ꯎꯁꯤꯠꯇꯕꯅ ꯈꯥꯔꯦ ꯃꯁꯛꯁꯤꯒ꯫" ꯑꯁꯨꯝꯅ ꯊꯥ ꯈꯔ ꯍꯧꯈ꯭ꯔꯦ꯫ ꯂꯣꯌꯨꯝꯕꯗꯤ ꯁꯛꯍꯦꯟꯕꯤꯒꯤ ꯃꯅꯥꯛꯇ ꯅꯛꯅꯕ ꯁꯨꯝ ꯁꯨꯝ ꯍꯧꯔꯛꯂꯝꯃꯤ꯫ ꯅꯨꯃꯤꯠ ꯈꯨꯗꯤꯡꯒꯤ ꯁꯛꯍꯦꯟꯕꯤꯒꯤ ꯃꯅꯥꯛꯇ ꯂꯥꯛꯂꯝꯃꯤ꯫ ꯁꯛꯍꯦꯟꯕꯤꯁꯨ ꯂꯣꯌꯨꯝꯕꯗꯒꯤ ꯆꯥꯊꯣꯛ ꯊꯛꯇꯣꯛꯄ ꯂꯦꯞꯂꯝꯗꯦ꯫ ꯉꯁꯤꯁꯨ ꯂꯣꯌꯨꯝꯕꯗꯨ ꯁꯛꯍꯦꯟꯕꯤꯒꯤ ꯃꯅꯥꯛꯇ ꯂꯥꯛꯂꯝꯃꯤ꯫ "ꯁꯛꯍꯦꯟꯕꯤ, ꯅꯪꯒꯤ ꯅꯇꯥ ꯂꯇꯥꯒ ꯊꯣꯏꯕꯤꯒꯁꯤꯗꯤ ꯂꯣꯏꯔꯦꯍꯦ꯫ ꯑꯩꯅ ꯊꯥꯛꯄꯗꯒꯤ ꯍꯟꯗꯛꯇꯤ꯫" "ꯀꯩꯕ? ꯅꯉꯣꯟꯗꯒꯤ ꯂꯨꯄꯥ 10-20 ꯆꯥꯕꯗꯨꯅ ꯅꯣꯏꯕ ꯌꯥꯕ꯭ꯔꯣ ꯍꯥꯏꯁꯤꯕꯣ? ꯇꯥ ꯂꯣꯌꯨꯝꯕ, ꯅꯣꯏ ꯍꯅꯨꯕꯤꯒꯤ ꯍꯧꯅꯕꯤ ꯋꯥꯉꯥꯡ ꯁꯉꯥꯡꯗꯣ ꯑꯩꯉꯣꯟꯗ ꯇꯧꯔꯛꯀꯅꯨꯀꯣ꯫" "ꯐꯥꯒꯤ ꯇꯧꯕꯅꯤ, ꯀꯩꯗꯧꯔꯒꯦ ꯁꯛꯍꯦꯟꯕꯤ? ꯅꯪꯁꯤꯅ ꯁꯥꯎꯒꯟꯈꯤꯕꯁꯤꯅꯕ꯫ ꯑꯗꯣ ꯅꯪꯁꯨ ꯅꯣꯏꯗꯤ ꯈꯔ ꯅꯣꯏꯈꯠꯂ ꯃꯥꯜꯂꯦ꯫" "ꯍꯅꯨꯕ, ꯅꯪ ꯄꯥꯝꯃꯤꯁꯤ ꯀꯩꯅꯣ ꯍꯥ?" "ꯑꯩꯅ ꯄꯥꯝꯃꯤꯁꯦ ꯑꯩꯈꯣꯏꯅꯤ ꯆꯦꯟꯕ ꯁꯤꯅꯤ꯫ ꯅꯨꯃꯤꯠ ꯈꯨꯗꯤꯡꯒꯤ ꯅꯪ ꯎꯅꯕ ꯂꯥꯛꯄꯗ ꯑꯩ ꯁꯦꯜꯒ ꯑꯝꯇ ꯂꯩꯇ꯭ꯔꯕꯅꯤ꯫" "ꯂꯩꯇ꯭ꯔꯒꯅ ꯑꯇꯣꯞꯄ ꯍꯦꯛ ꯊꯤꯔꯣꯗꯅ꯫ ꯑꯩꯗꯤ ꯍꯧꯖꯤꯛ ꯆꯦꯟꯕꯒ ꯉꯝꯈꯤꯔꯣꯏ, ꯃꯇꯝ ꯈꯔ ꯂꯩꯈꯤꯅꯤ꯫" "ꯍꯣꯏꯁꯦ, ꯍꯣꯏꯁꯦ, ꯅꯪꯅ ꯉꯥꯏꯌꯨ ꯍꯥꯏꯕ ꯃꯇꯝꯈꯩ ꯑꯩ ꯑꯗꯨꯝ ꯉꯥꯏꯔꯗꯧꯅꯤ꯫ ꯀꯩꯗꯧꯔꯒꯦ ꯅꯪꯕꯨ? ꯄꯨꯟꯁꯤ ꯆꯨꯞꯄ ꯑꯣꯏꯔꯁꯨ ꯑꯗꯨꯝ ꯉꯥꯏꯔꯗꯧꯅꯤ꯫" "ꯑꯗꯨꯗꯤ ꯑꯩ ꯆꯪꯉꯒꯦ, ꯏꯃꯥꯟꯅꯕꯤꯁꯤꯡꯁꯨ ꯀꯨꯏꯅ ꯉꯥꯏꯕ ꯅꯨꯡꯉꯥꯏꯔꯔꯣꯏ꯫ ꯑꯗꯣ ꯑꯩꯅ ꯉꯔꯥꯡ ꯍꯥꯏꯈꯤꯕꯗꯣ ꯄꯨꯕꯤꯔꯕ ꯅꯠꯇ꯭ꯔꯣ?" "ꯅꯪꯅ ꯍꯥꯏꯔꯒꯕꯨ ꯑꯩꯅ ꯀꯃꯥꯏꯅ ꯀꯥꯎꯗꯣꯏꯅꯣ? ꯁꯤꯁꯦ, ꯁꯤꯗ ꯂꯩꯔꯦ ꯁꯦꯜꯁꯤꯡꯗꯣ꯫ ꯑꯗꯣ ꯋꯥꯔꯤ ꯉꯥꯛꯇ ꯁꯥꯈꯤꯕꯗꯤ ꯌꯥꯕꯅꯤꯀꯣ, ꯍꯦꯛ ꯊꯣꯛꯂꯛꯄꯒ ꯆꯪꯉꯒꯦ ꯆꯪꯉꯒꯦ ꯁꯤꯅꯕꯨ꯫" ꯅꯣꯡꯃ ꯏꯇꯣꯝꯇ ꯊꯣꯛꯂꯛꯄꯗꯅꯦ ꯐꯖꯅ ꯁꯥꯟꯅꯔꯁꯦ ꯀꯣ꯫ ꯑꯩ ꯆꯪꯉꯦꯍꯦ꯫ ꯂꯇꯥ, ꯆꯪꯉꯁꯤ ꯂꯥꯎꯍꯦ꯫ ꯊꯣꯏꯕꯤꯅ, "ꯅꯪꯁꯨ ꯅꯨꯄꯥꯕꯨ ꯅꯨꯃꯤꯠ ꯈꯨꯗꯤꯡꯒꯤ ꯍꯦꯛ ꯎꯅꯩꯍꯦ꯫" "ꯑꯁ, ꯑꯩ ꯅꯠꯇꯦ, ꯃꯁꯤꯒꯤ ꯅꯨꯄꯥꯁꯦ ꯄꯨꯔꯥ ꯃꯇꯥ ꯑꯃ ꯇꯧꯏ꯫ ꯅꯨꯃꯤꯠ ꯈꯨꯗꯤꯡꯒꯤ ꯂꯥꯛꯑꯦ ꯍꯥꯏꯕ ꯅꯣꯏꯁꯨ ꯈꯪꯉꯤ ꯅꯠꯇ꯭ꯔꯣ?" ꯂꯇꯥꯅ, "ꯑꯗꯣ ꯃꯥ ꯂꯥꯛꯄꯁꯤ ꯀꯥꯟꯗꯤ ꯀꯥꯟꯅꯩꯍꯦ꯫ ꯀꯩꯅꯣ ꯀꯩꯅꯣ ꯈꯔ ꯅꯨꯃꯤꯠ ꯈꯨꯗꯤꯡꯒꯤ ꯆꯥꯕ ꯐꯪꯉꯦꯕ꯫" ꯊꯣꯏꯕꯤꯅ, "ꯐꯪꯕꯨꯗꯤ ꯐꯪꯉꯤꯕꯨ ꯁꯛꯍꯦꯟꯕꯤ, ꯅꯪ ꯐꯥꯒꯤ ꯐꯥꯒꯤꯗꯒꯤ ꯑꯁꯤꯒꯤ ꯅꯨꯄꯥꯁꯤꯗ ꯑꯃꯨꯛ ꯇꯥꯈꯤꯅꯤꯀꯣ꯫" "ꯆꯠꯂꯣꯍꯦ, ꯍꯩꯅꯗꯦ, ꯑꯗꯨꯃꯥꯏꯅꯒ ꯍꯥꯏꯔꯛꯀꯅꯨ꯫ ꯃꯅꯥꯛꯇ ꯉꯥꯛꯇꯪ ꯂꯦꯞꯄ ꯐꯥꯎꯕ ꯍꯩꯅꯗꯕꯅ꯫ ꯑꯁꯤꯗꯤ ꯁꯨꯝ ꯃꯇꯝ ꯂꯦꯟꯕꯒꯤ ꯋꯥꯅꯤ꯫" ꯂꯇꯥꯅ, "ꯃꯇꯝ ꯂꯦꯟꯕ ꯅꯨꯄꯥꯗ ꯁꯣꯏꯗꯅꯅꯦ ꯋꯥꯏꯊꯨꯝꯈꯤꯕꯁꯨ ꯌꯥꯎꯗꯕ ꯅꯠꯇꯦꯀꯣ꯫" "ꯏꯁ, ꯅꯣꯏꯅ ꯅꯝꯗꯅ ꯃꯇꯝ ꯂꯦꯟꯍꯜꯂꯒ ꯑꯗꯨꯃꯥꯏꯅ ꯍꯥꯏꯔꯛꯀꯅꯨꯀꯣ ꯍꯧꯖꯤꯛꯇꯗ꯫" ꯈꯝꯕꯅ, "ꯀꯩ ꯋꯥꯔꯤꯅꯣ? ꯃꯤꯅ ꯀꯧꯕꯒ ꯑꯝꯇ ꯇꯥꯗꯈꯩ ꯁꯥꯟꯅꯔꯤꯗꯨꯅ?" ꯊꯣꯏꯕꯤꯅ, "ꯈꯪꯉꯤꯍꯦ ꯀꯅꯥꯅꯣ? ꯑꯦ, ꯇꯥ ꯈꯝꯕ꯫" "ꯀꯩꯅꯣ ꯑꯗꯨꯛ ꯌꯥꯝ ꯊꯤꯅ ꯈꯪꯉꯤꯗꯨꯅ?" ꯁꯛꯍꯦꯟꯕꯤꯅ, "ꯇꯥ ꯈꯝꯕ, ꯅꯪꯗꯤ ꯀꯃꯥꯏꯅ ꯁꯤꯗ?" "ꯉꯁꯥꯏꯗꯒꯤ ꯑꯩꯅ ꯀꯧꯔꯤ, ꯅꯣꯏꯗꯤ ꯁꯨꯛꯇꯥ ꯇꯥꯗꯦ꯫ ꯑꯗꯣ ꯀꯩ ꯋꯥꯔꯤꯅꯣꯕ ꯅꯣꯏꯅ ꯌꯥꯝ ꯅꯨꯡꯉꯥꯏꯅ ꯁꯥꯟꯅꯔ ꯂꯥꯛꯏꯗꯨꯕꯣ?" "ꯀꯩꯁꯨ ꯅꯠꯇꯦ, ꯏꯃꯥꯟꯅꯕꯤꯒꯤ ꯋꯥꯔꯤꯅꯦ꯫ ꯑꯗꯣ ꯀꯥꯏ ꯆꯠꯂꯨꯕꯅꯣ?" "ꯁꯤꯗ ꯂꯥꯛꯏꯅꯦ ꯑꯩꯁꯦ, ꯅꯪꯒ ꯋꯥꯔꯤ ꯑꯝꯇ ꯁꯨꯝ ꯁꯥꯟꯅꯅꯤꯡꯕ꯫" "ꯍꯥ? ꯑꯩꯒꯕꯣ? ꯀꯩ ꯋꯥꯔꯤꯅꯣ ꯍꯥꯏꯁꯦ?" "ꯀꯩꯗꯧꯔꯦ ꯁꯛꯍꯦꯟꯕꯤ? ꯅꯁꯥꯗꯣ ꯏꯊꯛ ꯊꯛꯀꯜꯂꯤꯗꯨꯅ?" "ꯀꯩꯁꯨ ꯇꯧꯗꯦꯗ꯫ ꯑꯗꯣ ꯀꯩ ꯋꯥꯔꯤꯅꯣ? ꯍꯦꯛꯇ ꯍꯥꯏꯔꯛꯑꯣ꯫" "ꯁꯛꯍꯦꯟꯕꯤ, ꯅꯪ ꯑꯩꯉꯣꯟꯗ ꯋꯥ ꯂꯣꯠꯀꯅꯨ꯫ ꯅꯪꯅ ꯍꯧꯖꯤꯛ ꯆꯠꯂꯨꯔꯤꯕꯁꯦ ꯀꯥꯏꯗꯅꯣ ꯍꯥꯏꯔꯛꯑꯣ꯫" "ꯑꯁ, ꯇꯥ ꯈꯝꯕ, ꯂꯇꯥꯒ ꯈꯪꯅꯖꯕ ꯅꯨꯄꯥꯗꯣ ꯂꯥꯛꯄ, ꯑꯗꯨꯗ ꯑꯩꯈꯣꯏ ꯑꯍꯨꯝ ꯊꯣꯛꯃꯤꯟꯅꯔꯨꯕꯅꯦꯕ꯫ ꯑꯗꯣ ꯅꯪ ꯎꯍꯧꯕ꯭ꯔꯣ?" "ꯎꯍꯧꯗꯦꯗ, ꯅꯪꯒꯤ ꯅꯑꯣꯡꯗꯣ ꯑꯩ ꯌꯥꯝ ꯆꯤꯡꯅꯕ꯫ ꯅꯪꯁꯦ ꯑꯊꯨꯕꯗ ꯑꯩꯈꯣꯏ ꯌꯨꯝꯗ ꯊꯝꯗ꯭ꯔꯗꯤ ꯌꯥꯔꯣꯏ꯫" "ꯃꯇꯝꯗꯣ ꯉꯥꯏꯕꯗ ꯑꯩꯁꯨ ꯋꯥꯔꯕꯅꯤ꯫ ꯅꯪꯅ ꯁꯦꯜ ꯈꯔ ꯄꯥꯏꯔꯝꯃꯗꯤ ꯅꯍꯥꯟꯅ ꯍꯣꯡꯕ ꯌꯥꯔꯕꯅꯤ꯫" "ꯅꯪꯅ ꯁꯦꯜ ꯄꯥꯏꯕꯗ ꯍꯦꯛ ꯍꯥꯏꯔꯗꯅ꯫ ꯑꯩꯗꯤ ꯅꯪꯁꯦ ꯌꯥꯝ ꯆꯤꯡꯅꯔꯕꯅꯤꯀꯣ, ꯁꯦꯜ ꯄꯥꯏꯕ ꯅꯨꯄꯥ ꯑꯃꯒꯤ ꯃꯅꯥꯛꯇ ꯆꯠꯈ꯭ꯔꯗ꯭ꯔꯅ꯫" "ꯏꯁ, ꯑꯁꯤꯕꯨ ꯋꯥꯅꯦꯅ꯫ ꯍꯣꯏ ꯏꯕꯨꯡꯉꯣ, ꯑꯩꯁꯦ ꯅꯪꯒꯤꯅꯤ, ꯅꯪ ꯈꯛꯀꯤ꯫ ꯑꯗꯣ ꯍꯥꯏꯅꯦ ꯍꯥꯏꯕ ꯋꯥꯗꯤ ꯁꯨꯍꯥꯏ ꯍꯥꯏꯗꯦ꯫" "ꯀꯩꯁꯨ ꯅꯠꯇꯦꯗ, ꯅꯪꯅ ꯅꯍꯥꯟ ꯁꯦꯟ ꯆꯤꯜꯂꯦ ꯍꯥꯏꯔꯝꯕꯗꯨꯗ ꯄꯤꯒꯦꯅ ꯄꯨꯔꯛꯄ ꯑꯗꯨꯒꯤꯅꯤ꯫" "ꯌꯥꯔꯅꯤ ꯇꯥ ꯈꯝꯕ, ꯑꯩ ꯏꯃꯥꯅ ꯄꯤꯔꯦ꯫ ꯇꯥ ꯈꯝꯕꯒꯤꯗꯣ ꯑꯗꯨꯝ ꯊꯝꯖꯤꯜꯂꯨ꯫ ꯋꯥꯅ ꯇꯥꯟꯖꯔꯒ ꯑꯔꯦꯝꯕꯗ ꯁꯦꯜ ꯂꯣꯏꯊꯣꯛꯀꯅꯨ꯫" "ꯁꯤꯗꯤ ꯑꯔꯦꯝꯕꯗ ꯂꯣꯏꯊꯣꯛꯄ ꯀꯧꯗꯦꯗ꯫ ꯑꯩꯅ ꯇꯥꯜꯂꯤꯁꯦ ꯅꯪꯒꯤ ꯉꯥꯛꯇꯅꯤ꯫ ꯑꯗꯨꯅ ꯅꯪꯒꯤ ꯗꯔꯀꯥꯔ ꯂꯩꯔꯛꯄ ꯃꯇꯝꯗ ꯑꯩꯅ ꯅꯪꯒꯤ ꯃꯇꯦꯡꯇ ꯄꯥꯡꯕ ꯉꯝꯗꯕꯁꯦ ꯑꯩꯁꯨ ꯌꯥꯝ ꯅꯨꯡꯉꯥꯏꯇ꯭ꯔꯤꯕꯅꯤ꯫" "ꯋꯥꯍꯩꯗꯨꯅ ꯄꯦꯟꯖꯔꯦ, ꯇꯥ ꯈꯝꯕ꯫ ꯅꯪꯁꯤ ꯌꯥꯝ ꯅꯨꯡꯁꯤ꯫ ꯇꯥ ꯈꯝꯕꯅꯁꯨ ꯑꯩꯕꯨ ꯄꯨꯟꯁꯤ ꯆꯨꯞꯄ ꯑꯗꯨꯝ ꯅꯨꯡꯁꯤꯕꯤꯌꯨꯀꯣ꯫" "ꯅꯨꯡꯁꯤꯃꯟꯗꯅꯕ, ꯅꯨꯡꯁꯤꯕꯤꯔꯅꯨ, ꯅꯨꯡꯁꯤꯗꯕ ꯑꯃꯨꯛ ꯄꯥꯝꯃꯤ ꯀꯥꯏꯅꯒ ꯍꯥꯏꯔꯛꯀꯗꯣꯏꯅꯤ꯫ ꯑꯗꯣ ꯆꯒꯦꯟꯕꯤ, ꯅꯪ ꯋꯥꯈꯜ ꯇꯥꯅ ꯅꯤꯡꯊꯤꯅ ꯂꯩꯌꯨꯀꯣ꯫ ꯑꯩꯁꯦ ꯁꯦꯜ ꯀꯟꯅ ꯇꯥꯟꯒꯦ, ꯑꯗꯨꯒ ꯑꯊꯨꯕꯗ ꯂꯨꯍꯣꯡꯅꯕ ꯇꯧꯔꯁꯦꯕ꯫" "ꯍꯣꯏ ꯇꯥ ꯈꯝꯕ, ꯑꯗꯣ ꯅꯪꯁꯨ ꯊꯕꯛ ꯁꯨꯕ ꯆꯠꯄꯗ ꯅꯃꯤꯠꯇꯣ ꯂꯩꯁꯥꯕꯤꯗꯒ ꯀꯣꯏꯌꯦꯡ ꯑꯃꯨꯛ ꯌꯦꯡꯗꯨꯅ ꯂꯩꯔꯝꯅꯤꯀꯣ, ꯌꯦꯡꯕ ꯌꯥꯔꯣꯏꯀꯣ꯫" "ꯑꯩꯕꯨ ꯑꯗꯨꯒꯨꯝꯕ ꯅꯨꯄꯥ ꯃꯥꯟꯕ꯭ꯔꯣ? ꯄꯨꯟꯁꯤꯗ ꯅꯪ ꯅꯠꯇꯕ ꯀꯅꯥꯝꯇ ꯍꯥꯟꯅ ꯌꯦꯡꯂꯛꯇ꯭ꯔꯤꯕꯅꯤ, ꯌꯦꯡꯒꯦ ꯍꯥꯏꯅꯁꯨ ꯈꯟꯗꯦꯗ꯫" ꯂꯣꯌꯨꯝꯕꯒ ꯇꯣꯝꯕꯒꯁꯨ ꯍꯜꯂꯛꯏ꯫ ꯃꯈꯣꯏ ꯑꯅꯤꯁꯨ ꯎꯔꯤꯕꯅꯤ ꯁꯛꯍꯦꯟꯕꯤ ꯑꯃꯗꯤ ꯈꯝꯕ ꯃꯈꯣꯏ ꯑꯅꯤꯅ ꯅꯣꯛ ꯅꯣꯛꯇꯨꯅ ꯋꯥꯔꯤ ꯁꯥꯕꯗꯨ꯫ ꯇꯣꯝꯕꯅ, "ꯑꯦ, ꯇꯥ ꯀꯥꯎꯕ, ꯑꯥꯗꯒꯤꯁꯦ ꯍꯧꯖꯤꯛꯀꯤ ꯁꯛꯍꯦꯟꯕꯤꯗꯨ ꯅꯠꯇ꯭ꯔꯣ? ꯇꯨ, ꯑꯥꯗ ꯅꯨꯄꯥ ꯑꯃꯒ ꯅꯣꯛ ꯅꯣꯛꯇꯅ ꯋꯥꯔꯤ ꯁꯥ ꯂꯩꯁꯦ꯫ ꯃꯅꯥꯛꯇ ꯆꯪꯉꯒ ꯀꯅꯥꯅꯣ ꯍꯪꯉꯨꯁꯤꯔꯥ?" ꯂꯣꯌꯨꯝꯕꯅ, "ꯆꯪꯉꯒꯨꯝꯁꯤ, ꯑꯗꯨꯝ ꯆꯠꯂꯁꯤ ꯂꯥꯛꯑꯣ꯫" "ꯇꯥ ꯂꯣꯌꯨꯝꯕ, ꯑꯩꯅ ꯍꯥꯏꯗ꯭ꯔꯣ, ꯁꯛꯍꯦꯟꯕꯤꯁꯦ ꯅꯨꯄꯥ ꯑꯇꯣꯞꯄ ꯀꯣꯏꯕ ꯃꯥꯜꯂꯦꯅ? ꯑꯗꯨꯝ ꯑꯁꯤ ꯅꯨꯄꯤꯁꯦ ꯅꯨꯄꯥꯗꯒꯤ ꯆꯥꯊꯣꯛ ꯊꯛꯇꯣꯛꯄꯗꯤ ꯍꯩꯈ꯭ꯔꯦ꯫ ꯑꯩꯅ ꯑꯍꯥꯟꯕ ꯍꯦꯛ ꯎꯕꯗꯅꯦ ꯑꯗꯨꯝ ꯈꯜꯂꯕꯅꯤ, ꯐꯖꯈ꯭ꯔ ꯃꯥꯅ ꯊꯤꯈ꯭ꯔꯕ ꯇꯥ ꯂꯣꯌꯨꯝꯕ ꯍꯅꯨꯕꯁꯦ ꯀꯃꯥꯏꯅ ꯄꯥꯝꯃꯤꯅꯣꯅ꯫" "ꯀꯔꯤꯕ ꯇꯣꯝꯕ, ꯅꯪ ꯍꯧꯖꯤꯛꯀꯤꯗꯣ?" "ꯏꯍꯦ, ꯇꯥ ꯂꯣꯌꯨꯝꯕ, ꯑꯩꯅ ꯍꯥꯏꯗꯤ ꯃꯁꯤꯒꯤ ꯁꯛꯍꯦꯟꯕꯤꯁꯦ ꯃꯁꯛ ꯃꯇꯧ ꯌꯥꯝ ꯐꯖꯩ ꯍꯥꯏꯕꯅꯤꯗ꯫" "ꯃꯥꯅ ꯇꯧꯕ ꯊꯕꯛ ꯈꯨꯗꯤꯡꯃꯛ ꯑꯩꯅ ꯂꯣꯏꯅ ꯈꯪꯂꯤꯕꯅꯤ, ꯑꯗꯨꯕꯨ ꯑꯩꯁꯨ ꯂꯥꯡ ꯊꯥꯛꯂꯤꯕꯅꯤ꯫ ꯅꯣꯡꯃꯗꯤ ꯃꯥ ꯑꯩꯒꯤ ꯂꯥꯡꯗ ꯁꯣꯏꯗꯅ ꯊꯨꯍꯟꯗꯨꯅ ꯃꯥꯕꯨ ꯑꯩꯒꯤ ꯅꯨꯄꯤ ꯑꯣꯏꯒꯅꯤ꯫" "ꯇꯥ ꯂꯣꯌꯨꯝꯕ, ꯍꯦꯛꯇ ꯐꯥꯔꯁꯦ ꯍꯥꯏꯕ꯭ꯔꯣ?" "ꯇꯣꯝꯕ, ꯅꯪꯅ ꯍꯦꯛ ꯉꯥꯡꯕꯁꯤ ꯃꯥꯏꯕ꯫ ꯑꯗꯣ ꯑꯃ ꯐꯅꯦꯛ ꯑꯁꯪꯕꯤ ꯁꯦꯠꯂꯛꯄꯤ, ꯉꯥꯔꯥꯛꯄꯤ ꯃꯥꯟꯕꯤꯗꯣ, ꯑꯗꯨꯅ ꯀꯥꯎꯕꯒ ꯈꯪꯅꯩ ꯍꯥꯏꯗꯥꯏꯅꯦ?" "ꯈꯪꯅꯕꯅꯦ꯫ ꯑꯩꯈꯣꯏ ꯋꯥꯔꯤꯁꯤꯁꯨ ꯃꯦꯟ ꯇꯥꯕ ꯅꯠꯇꯦꯗ꯫ ꯃꯈꯣꯏ ꯇꯤꯟꯅꯔꯤꯕ ꯑꯍꯨꯝꯗꯣ ꯂꯝꯆꯠꯇꯤ ꯂꯣꯏꯅ ꯃꯥꯟꯅꯔꯝꯒꯅꯤ꯫" ꯂꯣꯌꯨꯝꯕꯒꯤ ꯌꯨꯝꯗꯅꯤ꯫ ꯄꯤꯁꯛꯅ, "ꯍꯥꯏ, ꯂꯣꯌꯨꯝꯕ, ꯅꯪ ꯀꯥꯏꯗ ꯆꯠꯂꯨꯔꯤꯕꯅꯣ, ꯍꯥ? ꯉꯁꯥꯏꯗꯒꯤ ꯅꯆꯦ ꯂꯥꯛꯇꯨꯅ ꯉꯥꯏꯕ ꯌꯥꯕ ꯉꯥꯏꯔꯝꯕꯅꯤ꯫ ꯉꯥꯏꯕ ꯉꯝꯗꯗꯅ ꯆꯠꯈ꯭ꯔꯦꯗꯅ ꯁꯤꯌꯥ, ꯐꯔꯝꯃꯅꯤ꯫" "ꯏꯃꯥ, ꯏꯆꯦ ꯎꯅꯗꯅꯕꯅꯤ ꯑꯩꯅ ꯆꯠꯂꯤꯁꯤ꯫" "ꯍꯩ, ꯅꯪꯕꯨ ꯑꯗꯨꯝꯅ ꯀꯌꯥꯝ ꯀꯨꯏꯅ ꯂꯩꯕ ꯌꯥꯈꯤꯗꯧꯔꯤꯒꯦ, ꯍꯥ? ꯅꯪꯁꯦ ꯍꯅꯨꯔꯕꯅꯤꯅꯦ, ꯏꯕꯨꯡꯉꯣ꯫ ꯅꯈꯥꯒꯤ ꯉꯥꯈꯥ, ꯑꯉꯥꯡ ꯈꯔ ꯇꯤꯟꯅꯔꯒ ꯑꯉꯥꯡ ꯑꯣꯟꯕ ꯌꯥꯔꯣꯏꯅꯦ꯫" "ꯏꯃꯥ, ꯑꯩ ꯈꯪꯉꯤ, ꯀꯩꯗꯧꯔꯒꯦ? ꯄꯉꯥꯡꯗ ꯉꯥꯡꯖꯤꯜꯂꯤ, ꯃꯦꯟ ꯃꯥꯟꯒ ꯇꯥꯗꯦ ꯑꯣꯏꯕ, ꯇꯟꯕ ꯑꯃ ꯌꯥꯎꯏ꯫" "ꯑꯩꯅ ꯍꯦꯟꯅ ꯇꯟꯖꯈ꯭ꯔꯦ꯫ ꯅꯆꯦꯁꯨ ꯃꯌꯨꯝ ꯄꯥꯟꯈ꯭ꯔꯦ꯫ ꯅꯪ ꯍꯥꯏꯔ ꯅꯇꯨ ꯊꯤꯕ ꯈꯪꯗꯦ꯫ ꯊꯕꯛ ꯄꯨꯝꯕ ꯑꯩꯅ ꯂꯣꯏꯅ ꯍꯣꯠꯅꯗꯨꯅ ꯂꯩꯔꯦ꯫ ꯍꯣ, ꯁꯤꯒꯗꯧꯔꯦ ꯑꯩꯁꯦ, ꯁꯤꯒꯗꯧꯔꯦ꯫" "ꯏꯃꯥ, ꯑꯩꯁꯨꯅꯦ ꯑꯊꯨꯕꯗ ꯑꯃ ꯊꯤꯅꯕ ꯍꯣꯠꯅꯔꯒꯦ꯫ ꯑꯗꯣ ꯑꯩꯈꯣꯏ ꯆꯦꯅ ꯍꯥꯏꯔꯤꯕ ꯅꯨꯄꯤꯗꯨꯗꯤ ꯑꯩ ꯂꯤꯔꯦꯕ, ꯍꯩꯅꯗꯦ, ꯇꯜꯂꯦ꯫" "ꯑꯣ, ꯑꯔꯤꯕ ꯅꯪꯗꯤꯅꯦ, ꯑꯔꯤꯕꯤ ꯐꯪꯕ ꯇꯥꯕ, ꯈꯪꯂꯕꯔꯣ? ꯑꯅꯧꯕ ꯄꯥꯝꯂꯕꯗꯤ ꯅꯍꯥꯟꯅ ꯅꯧꯔꯤꯉꯩ ꯃꯇꯝꯗ ꯊꯤꯍꯧꯕ ꯌꯥꯗꯕ꯭ꯔꯣ?" ꯊꯕꯛ ꯁꯨꯐꯝꯗꯅꯤ ꯈꯝꯕ ꯃꯥꯒꯤ ꯃꯔꯨꯞꯁꯤꯡꯒ ꯊꯕꯛ ꯁꯨꯔꯤ꯫ ꯈꯝꯕꯅ, "ꯑꯁ, ꯈꯨꯠꯀꯁꯦ ꯑꯔꯨꯝꯕ ꯍꯦꯛ ꯊꯥꯡꯃꯟꯗꯅ ꯃꯔꯤꯜꯒ ꯂꯣꯏ ꯆꯠꯂ ꯄꯣꯠꯅꯤ ꯇꯧꯔꯤꯁꯦ꯫" ꯁꯥꯃꯨꯅ, "ꯍꯥꯏꯒꯨꯝꯗꯅ ꯀꯨꯏꯗꯤ ꯀꯨꯏꯔꯛꯂꯦꯍꯦ ꯑꯩꯈꯣꯏꯅ ꯊꯕꯛ ꯁꯨꯔꯛꯂꯤꯕꯁꯦ, ꯁꯦꯜꯅ ꯁꯨꯛꯄꯥꯏ ꯄꯥꯏꯗꯦꯅꯦ꯫ ꯑꯁꯦꯡꯕ, ꯁꯦꯜꯁꯤꯅ ꯈꯔ ꯃꯔꯥꯡ ꯀꯥꯏꯔꯛꯂꯕꯗꯤ ꯅꯨꯄꯤꯒꯁꯦ ꯊꯤꯖꯤꯜꯂꯒꯦꯅ ꯈꯜꯂꯕꯅꯤ꯫ ꯑꯗꯨꯕꯨ ꯃꯔꯥꯡ ꯁꯨꯛꯀꯥꯏ ꯍꯦꯛ ꯀꯥꯏꯗꯦ ꯏꯃꯨꯡꯒꯤ ꯍꯦꯛ ꯍꯣꯠꯅꯕꯗ꯫" ꯃꯨꯅꯥꯅ, "ꯑꯁ, ꯑꯗꯨ ꯉꯥꯏꯗꯨ ꯂꯩꯔꯗꯤ ꯑꯣꯏꯔꯣꯏꯀꯣ꯫ ꯁꯦꯜꯁꯦ ꯇꯨꯡꯁꯤꯟꯕ ꯌꯥꯝ ꯋꯥꯕꯅꯤ꯫ ꯆꯠꯅꯕꯒꯤ ꯃꯔꯝ ꯑꯃ ꯅꯠꯇ꯭ꯔꯒ ꯑꯃ ꯍꯦꯛꯇ ꯂꯥꯛꯄꯅꯤ꯫ ꯑꯗꯣ ꯍꯥꯟꯅ ꯊꯤꯖꯤꯜꯍꯧꯔꯣ꯫ ꯁꯦꯜꯗꯤ ꯁꯤꯗ꯭ꯔꯤꯐꯥꯎ ꯇꯥꯟꯗꯣꯏꯅꯤ꯫ ꯌꯨꯝ ꯄꯥꯟꯕꯗꯤ ꯆꯍꯤ ꯈꯔ ꯂꯩꯁꯤꯟꯈꯤꯕꯗ ꯑꯗꯨꯝ ꯇꯜꯂꯗꯧꯅꯤ꯫" ꯈꯝꯕꯅ, "ꯆꯨꯝꯃꯤꯅꯦ ꯑꯗꯨꯁꯨ꯫" ꯁꯥꯃꯨꯅ, "ꯑꯩꯒꯤ ꯋꯥꯗꯤꯅꯦ, ꯍꯧꯖꯤꯛ ꯃꯇꯝꯒꯤ ꯅꯨꯄꯤꯁꯤꯡꯁꯦ ꯊꯥꯖꯕꯒ ꯑꯝꯇ ꯌꯥꯕ ꯅꯠꯇꯦ꯫ ꯆꯤꯟꯗꯅ ꯑꯃ, ꯊꯃꯣꯏꯗꯅ ꯑꯃ, ꯇꯧꯊꯣꯔꯛꯄꯅ ꯑꯃ꯫" ꯈꯝꯕꯅ, "ꯑꯗꯨꯕꯨꯗꯤ ꯃꯥꯗꯤ ꯑꯗꯨꯃꯥꯏꯅ ꯀꯩꯁꯨ ꯇꯧꯗꯦꯗ꯫ ꯇꯧꯁꯨ ꯇꯧꯔꯣꯏ, ꯑꯩꯅ ꯊꯥꯖꯩ꯫ ꯑꯩꯅꯁꯨ ꯅꯣꯡꯃꯇ ꯃꯉꯣꯟꯗ ꯃꯤꯅꯝꯕ ꯊꯕꯛ ꯑꯝꯇ ꯇꯧꯈꯤꯗꯦ꯫ ꯑꯗꯨꯅ ꯃꯥꯅꯁꯨ ꯀꯩꯁꯨ ꯇꯧꯔꯣꯏꯗ꯫" ꯃꯨꯅꯥꯅ, "ꯑꯗꯨꯃꯥꯏꯅ ꯑꯐꯕ ꯉꯥꯛꯇꯁꯨ ꯄꯪꯈꯟꯗ ꯈꯟꯗꯣꯛꯀꯅꯨꯗ꯫ ꯂꯣꯟꯅꯁꯨ ꯈꯔ, ꯐꯣꯡꯅꯁꯨ ꯈꯔ ꯁꯦꯟꯅꯒꯗꯕꯅꯤ꯫ ꯅꯨꯄꯤꯒꯤ ꯊꯃꯣꯏ ꯍꯥꯏꯁꯤꯗꯤꯅꯦ, ꯃꯤ ꯑꯃꯅ ꯐꯠ ꯍꯦꯛꯇ ꯆꯪꯁꯤꯜꯂꯒ ꯈꯪꯗꯣꯛꯂꯨꯕ ꯉꯝꯕ ꯅꯠꯇꯦ, ꯃꯔꯣꯜ ꯅꯥꯏꯈ꯭ꯔꯕꯅꯤ꯫ ꯑꯗꯨꯕꯨ ꯃꯥꯒꯤ ꯄꯨꯛꯆꯦꯜꯗꯤ ꯑꯩꯅ ꯃꯨꯟꯅ ꯈꯪꯉꯤꯗ꯫ ꯆꯍꯤ 7 ꯁꯨꯔꯕꯅꯤ ꯑꯩꯈꯣꯏꯅꯤꯅ ꯅꯨꯡꯁꯤꯅꯔꯛꯏꯁꯦ꯫ ꯃꯔꯛꯁꯤꯗ ꯑꯩꯈꯣꯏꯅꯤꯒꯤ ꯃꯔꯛꯇ ꯁꯥꯎꯅꯕ ꯌꯥꯕ, ꯆꯤꯡꯅꯕꯁꯨ ꯑꯃꯠꯇ ꯂꯩꯈꯤꯗꯦ꯫" ꯁꯥꯃꯨꯅ, "ꯑꯗꯨꯛ ꯀꯨꯏꯅ ꯅꯨꯡꯁꯤꯅꯔꯤꯗꯨꯕꯨ ꯇꯟꯗ꯭ꯔꯣ? ꯀꯣꯛ ꯂꯨꯍꯣꯡꯅꯕ ꯇꯧꯔꯣ ꯀꯩꯅꯣ꯫ ꯆꯍꯤ ꯌꯥꯝꯃꯒ ꯌꯨꯝ ꯄꯥꯟꯕꯁꯦ ꯀꯔꯤꯝꯇ ꯀꯥꯟꯅꯗꯕꯅꯤ꯫ ꯏꯆꯥ ꯏꯁꯨ ꯁꯦꯝꯕ ꯅꯪꯗꯕꯅꯤꯀꯣ꯫ ꯍꯟꯗꯛꯇꯤ ꯑꯩꯁꯨ ꯌꯥꯝ ꯀꯟꯅ ꯂꯨꯍꯣꯡꯂꯒꯦ ꯍꯥꯏꯅ ꯈꯜꯂꯕꯅꯤ꯫" ꯁꯣꯝꯗ ꯁꯛꯍꯦꯟꯕꯤ ꯍꯣꯏꯁꯨ ꯋꯥꯔꯤ ꯁꯥꯟꯅꯔꯤ꯫ ꯂꯇꯥꯅ, "ꯁꯛꯍꯦꯟꯕꯤ, ꯑꯁ, ꯇꯥ ꯂꯣꯌꯨꯝꯕꯗꯒꯤ ꯑꯩꯈꯣꯏꯅ ꯆꯥꯔꯤꯁꯦ ꯐꯖꯅꯗꯤ ꯌꯥꯝꯃꯤꯍꯦ꯫ ꯍꯌꯦꯡ ꯅꯪꯅ ꯇꯥ ꯈꯝꯕꯅ ꯆꯦꯟꯈ꯭ꯔꯒ ꯑꯃꯨꯛ ꯊꯧꯕ ꯂꯥꯛꯇꯅꯕꯀꯣ꯫ ꯂꯥꯛꯑꯒꯅ ꯅꯣꯏ ꯍꯦꯛ ꯁꯤꯡꯍꯧꯔꯣ, ꯑꯩꯗꯤ ꯇꯥ ꯈꯝꯕꯒꯤ ꯃꯇꯨꯡ ꯑꯗꯨꯝ ꯏꯟꯈ꯭ꯔꯗꯕꯅꯤ꯫ ꯑꯗꯣ ꯌꯥꯝ ꯊꯨꯅ ꯆꯦꯟꯅꯕ ꯇꯧꯔꯣ꯫ ꯅꯪꯒꯤ ꯍꯧꯅꯕꯤ ꯁꯦꯜ ꯁꯦꯜꯅ ꯇꯧꯕꯗꯣ ꯇꯧꯔꯅꯨ꯫ ꯇꯥ ꯂꯣꯌꯨꯝꯕꯗꯣ ꯌꯥꯝ ꯍꯦꯟꯖꯤꯜꯂꯛꯑꯦꯕ ꯀꯣ꯫ ꯍꯟꯗꯛꯇꯤ ꯌꯥꯝ ꯍꯦꯟꯖꯤꯜꯂꯛꯑꯦ, ꯑꯅꯝꯁꯨ ꯈꯨꯀꯟ ꯑꯃ ꯇꯧꯋꯦꯕ꯫" "ꯑꯗꯨꯅꯤ ꯑꯩꯁꯨ ꯈꯜꯂꯕꯅꯤ꯫ ꯇꯥ ꯈꯝꯕꯗ ꯑꯃꯨꯛꯇꯪꯗꯤ ꯎꯅꯁꯦꯅ ꯀꯟꯅ ꯍꯥꯏꯈꯤꯕꯅꯤ꯫ ꯃꯥꯁꯨ ꯍꯟꯗꯛꯁꯦ ꯁꯪꯗꯦꯅ ꯑꯗꯨꯝ ꯇꯧꯔꯒ ꯂꯩ꯫" ꯊꯣꯏꯕꯤꯅ, "ꯅꯪ ꯁꯣꯏꯗꯅ ꯍꯅꯨꯕꯗꯨꯗ ꯑꯃꯨꯛ ꯇꯥꯅꯤꯀꯣ?" "ꯑꯗꯨꯃꯥꯏꯅ ꯍꯥꯏꯅꯨ ꯍꯥꯏꯕꯅꯤ, ꯌꯥꯝ ꯍꯩꯅꯗꯦꯕ꯫ ꯍꯟꯗꯣꯛꯀꯦ ꯇꯧꯏꯀꯣ ꯇꯥꯕꯗ꯫ ꯑꯩꯁꯦ ꯀꯣꯛ ꯌꯥꯝ ꯁꯥꯔꯖꯥꯠꯅꯤ꯫ ꯀꯔꯤ ꯅꯨꯡꯒꯤ ꯇꯧꯖꯔꯨꯕꯅꯣ ꯈꯜꯂꯤꯕꯅꯤ꯫ ꯆꯨꯝꯅ ꯈꯪꯅꯕꯗꯪ ꯑꯣꯏꯔꯝꯃꯗꯤ ꯈꯔꯁꯨ ꯑꯃꯨꯛ ꯐꯒꯗꯕ, ꯑꯗꯨꯁꯨ ꯅꯠꯇꯦ, ꯇꯞꯇꯥꯏ ꯆꯥꯊꯣꯛꯎꯔꯒꯕ꯫" ꯂꯇꯥꯅ, "ꯉꯔꯥꯡ ꯅꯨꯃꯤꯗꯥꯡꯁꯨꯅꯤꯀꯣ, ꯑꯩꯈꯣꯏ ꯑꯍꯨꯝꯅ ꯉꯥ ꯑꯆꯧꯕ ꯑꯃ ꯂꯩꯔꯒ ꯊꯣꯡꯂꯒ ꯆꯥꯈꯤꯕꯗꯣ꯫ ꯑꯁ, ꯃꯥꯁꯨ ꯐꯖꯅꯗꯤ ꯄꯤꯔꯛꯏꯍꯦ꯫" ꯊꯣꯏꯕꯤꯅ, "ꯑꯩꯒꯤ ꯋꯥꯈꯜꯗꯗꯤꯅꯦ, ꯃꯥꯅ ꯑꯗꯨꯃꯥꯏꯅ ꯃꯌꯥꯝ ꯄꯤꯔꯛꯏꯗꯣ ꯂꯥꯡ ꯊꯥꯛꯄ ꯃꯥꯜꯂꯤꯀꯣ꯫" ꯅꯨꯃꯤꯠ ꯑꯁꯤꯗꯒꯤ ꯏꯀꯨꯏ ꯀꯨꯏꯗꯅ ꯁꯛꯍꯦꯟꯕꯤꯗꯨ ꯂꯣꯌꯨꯝꯕꯅ ꯊꯕꯛ ꯑꯃ ꯆꯠꯃꯤꯟꯅꯗꯕ ꯌꯥꯗꯦ ꯍꯥꯏꯗꯨꯅ ꯆꯠꯃꯤꯟꯅꯔꯒ ꯆꯦꯟꯈꯤꯔꯝꯃꯤ꯫ ꯁꯛꯍꯦꯟꯕꯤ ꯃꯌꯨꯝꯗ ꯊꯤꯜꯂꯨ ꯍꯥꯏꯗꯨꯅ ꯀꯞꯂꯤ꯫ ꯁꯛꯍꯦꯟꯕꯤꯅ, "ꯑꯩꯗꯤ ꯌꯨꯝꯗ ꯊꯤꯜꯂꯨ ꯍꯥꯏꯁꯤꯅꯤ꯫ ꯍꯅꯨꯕ, ꯑꯩ ꯅꯪ ꯄꯥꯝꯗꯦ꯫ ꯑꯩꯒꯤꯁꯨ ꯅꯨꯡꯁꯤꯅꯖꯕ ꯂꯩ ꯈꯪꯕ꯭ꯔꯥ? ꯌꯨꯝꯗ ꯊꯤꯜꯂꯣꯕ꯫ ꯑꯩ ꯅꯪꯉꯣꯟꯗ ꯂꯩꯕ ꯉꯝꯃꯣꯏ꯫" "ꯑꯗꯨ ꯈꯪꯕꯒꯤꯅꯤ ꯑꯩꯅ ꯅꯪꯕꯨ ꯁꯨꯃꯥꯏꯅ ꯅꯝꯅ ꯂꯧꯔꯤꯕꯁꯦ꯫ ꯅꯪꯅ ꯅꯕꯨꯛꯆꯦꯜꯗꯨ ꯁꯦꯡꯂꯝꯂꯕꯗꯤ ꯑꯩꯁꯨ ꯁꯨꯃꯥꯏꯅ ꯀꯩꯁꯨ ꯇꯧꯔꯝꯃꯣꯏ꯫" "ꯀꯔꯤ? ꯁꯛꯇꯥꯗꯤ ꯅꯪꯉꯣꯟꯗꯕꯨ ꯀꯅꯥ ꯊꯃꯣꯏ ꯁꯦꯡꯗꯧꯔꯤꯒꯦ? ꯍꯥ? ꯅꯪꯕꯨ ꯀꯅꯥ ꯄꯥꯝꯕꯤꯗꯣꯏꯅꯣꯕ?" "ꯑꯗꯣ ꯍꯧꯖꯤꯛꯇꯤ ꯁꯛ ꯊꯤꯕ ꯑꯩꯅ ꯐꯖꯕꯤ ꯅꯪ ꯂꯧꯗꯧꯔꯤꯁꯤꯗꯤ꯫ ꯁꯤꯗꯤ ꯀꯃꯥꯏꯅ ꯇꯧꯕ?" "ꯅꯪꯉꯣꯟꯗꯒ ꯁꯨꯛꯂꯩ ꯂꯩꯕꯤꯔꯣꯏ, ꯈꯪꯉꯕ? ꯅꯪꯉꯣꯟꯗ ꯂꯩꯕꯤꯒꯗꯕ ꯁꯛꯍꯦꯟꯕꯤ ꯅꯠꯇꯦ꯫" "ꯂꯩꯇ꯭ꯔꯁꯨ ꯀꯩꯁꯨ ꯀꯥꯏꯗꯦ, ꯑꯩꯗꯤ ꯅꯨꯄꯥꯅꯤ, ꯅꯪꯗꯅꯤ ꯃꯥꯡꯖꯒꯗꯕ꯫ ꯆꯦꯜꯂꯨꯔꯕꯤ ꯅꯪꯕꯨ ꯄꯥꯈꯪ ꯀꯅꯥꯅ ꯑꯃꯨꯛ ꯂꯧꯕꯤꯅꯤ? ꯑꯗꯨꯕꯨ ꯅꯨꯄꯥ ꯑꯩꯗꯤ ꯅꯪꯒꯨꯝꯕ ꯁꯦꯜꯗ ꯉꯥꯎꯕꯤ ꯈꯔ ꯊꯦꯡꯅꯔꯒ ꯁꯦꯜ ꯈꯔ ꯊꯥꯗꯕꯗ ꯑꯗꯨꯝ ꯂꯩꯖꯒꯦ ꯉꯥꯛꯇꯅꯤ꯫" "ꯍꯦ, ꯁꯛꯊꯤꯕ, ꯃꯤꯐꯠꯇ! ꯅꯪꯅ ꯑꯩꯒꯤ ꯄꯨꯟꯁꯤꯕꯨ ꯃꯥꯡꯍꯟꯕꯅꯦ, ꯃꯥꯡꯍꯟꯕ!" "ꯀꯃꯥꯏꯅ?" ꯅꯪꯕꯨ ꯑꯩ ꯄꯥꯝꯗ꯭ꯔꯕꯗꯤ ꯑꯩꯅ ꯅꯨꯡꯁꯤ ꯄꯥꯝꯃꯦ ꯍꯥꯏꯕꯗ ꯀꯔꯤꯒꯤ ꯌꯥꯔꯛꯏꯒꯦ, ꯍꯥ? ꯅꯪꯅ ꯌꯥꯗꯦ ꯍꯥꯏꯔꯛꯄꯗ ꯑꯩꯅ ꯅꯪꯕꯨ ꯐꯥꯔꯝꯒꯗ꯭ꯔꯣ? ꯅꯪꯉꯣꯟꯗ ꯌꯥꯗꯕ ꯌꯥꯗꯦ ꯍꯥꯏꯔꯝꯒꯗ꯭ꯔꯕ? ꯑꯩꯗꯤ ꯌꯥꯖꯔꯣꯏꯅ ꯍꯥꯏꯖꯕꯅꯦ꯫ ꯂꯇꯥꯒ ꯊꯣꯏꯕꯤꯒꯅ ꯅꯝꯗꯅ ꯌꯥꯍꯟꯈꯤꯕ꯫ ꯑꯗꯨꯒꯅꯦ, ꯅꯪꯅ ꯄꯤꯔꯝꯕ ꯁꯦꯜꯁꯤꯡꯗꯨꯁꯨ ꯑꯩ ꯏꯇꯣꯝꯇ ꯅꯣꯡꯃꯗ ꯆꯥꯗꯦ, ꯃꯣꯏꯁꯨ ꯂꯣꯏꯅ ꯆꯥꯕꯅꯦ꯫ ꯅꯄꯪ ꯄꯪꯂꯗꯤ ꯅꯁꯥꯒꯤ ꯑꯄꯥꯝꯕ ꯍꯛꯄꯨ ꯃꯤꯉꯣꯟꯗ ꯄꯤꯊꯣꯛꯇꯨꯅ ꯁꯤꯖꯤꯟꯅꯍꯜꯂꯕꯗꯤꯅꯦ, ꯅꯪꯈꯛ ꯑꯋꯥꯐꯝꯗ ꯇꯥꯖꯕ ꯇꯥꯕꯅꯤ ꯀꯩꯅꯣ꯫ ꯅꯪꯒꯤ ꯅꯃꯥꯟꯅꯕꯤꯁꯤꯡꯗꯨꯗꯤ ꯑꯩꯒꯤ ꯏꯔꯜ ꯆꯥꯔꯁꯨ ꯑꯩꯅ ꯄꯥꯝꯗꯦ, ꯑꯗꯨꯒ ꯅꯪꯗꯤ ꯑꯩꯅ ꯄꯥꯝꯃꯤ꯫ ꯑꯗꯨꯅ ꯅꯪꯗꯤ ꯑꯩꯒꯤ ꯅꯨꯄꯤ ꯑꯣꯏꯔꯅꯤ꯫ ꯅꯪꯅ ꯉꯝꯂꯒ ꯑꯩꯕꯨ ꯅꯪꯒꯤ ꯅꯨꯄꯤ ꯑꯣꯏ, ꯑꯩꯅ ꯉꯝꯂꯒ ꯅꯪꯉꯣꯟꯗ ꯁꯨꯡꯂꯩ ꯂꯩꯔꯣꯏ꯫ ꯍꯅꯨꯕ ꯅꯪꯒꯤ ꯅꯅꯥꯛꯇ ꯂꯩꯒꯗꯕꯒꯤ ꯁꯔꯨꯛ ꯑꯩ ꯁꯤꯈꯤꯕꯅ ꯍꯦꯟꯅ ꯐꯩ꯫ ꯅꯪꯅ ꯁꯤꯒꯦꯔꯥ ꯆꯪꯒꯦꯔꯥ, ꯑꯩꯉꯣꯟꯗ ꯂꯩꯒꯦꯔꯥ ꯂꯩꯔꯣꯏꯔꯥ, ꯑꯩꯒꯤꯗꯤ ꯃꯥꯡꯖꯕ ꯀꯩꯁꯨ ꯂꯩꯇꯦ꯫ ꯍꯥꯟꯅꯁꯨ ꯍꯥꯏꯈ꯭ꯔꯦ, ꯑꯩꯗꯤ ꯅꯨꯄꯥꯅꯤ꯫ ꯍꯣꯏ, ꯏꯃꯥ! ꯑꯩ ꯂꯧꯕ ꯂꯥꯛꯑꯣ! ꯃꯤ ꯐꯠꯇꯁꯤꯅ ꯑꯩꯕꯨ ꯐꯥꯔꯦ꯫ ꯑꯩ ꯁꯤꯗ ꯀꯃꯥꯏꯅ ꯂꯩꯗꯣꯏꯅꯣ? ꯏꯃꯥ, ꯑꯩ ꯂꯧꯕ ꯂꯥꯛꯑꯣ! ꯍꯦ, ꯅꯪꯒꯤ ꯅꯃꯥ ꯀꯧꯒꯦꯔꯥ ꯅꯄꯥ ꯀꯧꯒꯦꯔꯥ, ꯀꯧꯅꯤꯡꯕ ꯀꯧ꯫ ꯃꯐꯝꯁꯤꯗ ꯀꯅꯥꯁꯨ ꯂꯥꯛꯀꯗꯧ ꯅꯠꯇ꯭ꯔꯦ, ꯈꯪꯉꯕ꯭ꯔꯥ? ꯑꯗꯨꯒꯅꯦ, ꯌꯥꯝ ꯂꯥꯎ ꯈꯣꯡꯗꯅ ꯀꯞꯄꯛꯀꯅꯨ, ꯑꯩ ꯇꯥꯅꯤꯡꯗꯦ꯫ ꯀꯞꯅꯤꯡꯉ ꯀꯞꯅꯤ, ꯀꯞꯅꯤꯡꯗ꯭ꯔꯒ ꯇꯣꯛꯀꯅꯤ, ꯂꯥꯎꯅꯤꯡꯉ ꯂꯥꯎꯅꯤ, ꯍꯅꯨꯕ, ꯁꯛꯊꯤꯕ, ꯅꯨꯄꯤꯅ ꯄꯥꯝꯕꯤꯗꯕ, ꯅꯪꯒꯤ ꯅꯊꯧ ꯀꯩꯁꯨ ꯂꯩꯇꯦ, ꯈꯪꯉꯕ? ꯍꯦ, ꯑꯩꯅ ꯉꯥꯡꯕꯗ ꯑꯩꯒꯤ ꯆꯤꯟꯊꯛꯇ ꯌꯥꯝ ꯈꯨꯝꯃꯛꯀꯅꯨ꯫ ꯅꯁꯥꯒꯤ ꯅꯔꯥꯜꯗꯣ ꯅꯁꯥꯅ ꯌꯥꯖꯕ ꯇꯝꯃꯨ꯫ ꯅꯨꯡꯁꯤꯕꯁꯤꯕꯨ ꯐꯥꯒꯤꯔꯣ? ꯅꯪꯒꯨꯝꯕ ꯉꯔꯥꯡꯒꯤ ꯉꯥꯈꯥ ꯑꯃꯅ ꯑꯩꯉꯣꯟꯗ ꯃꯇꯝ ꯂꯦꯜꯂꯒ ꯑꯩꯒꯤ ꯃꯇꯝ ꯃꯥꯡꯍꯟꯕ ꯌꯥꯕ ꯂꯣꯌꯨꯝꯕ ꯅꯠꯇꯦ ꯍꯥꯏꯕꯁꯦ ꯅꯪ ꯈꯪꯉꯨ꯫ ꯇꯥꯅꯤꯡꯗꯦ ꯍꯅꯨꯕ, ꯅꯁꯛꯇꯨ ꯌꯦꯡꯅꯤꯡꯗꯦ, ꯆꯠꯈ꯭ꯔꯣ ꯆꯠꯂꯣ꯫ ꯈꯝꯕꯁꯨ ꯁꯛꯍꯦꯟꯕꯤꯒꯤ ꯄꯥꯎ ꯑꯗꯨ ꯇꯥꯔꯦ꯫ ꯃꯥ ꯃꯥꯒꯤ ꯃꯇꯥꯎꯁꯤꯡꯒ ꯐꯝꯃꯤꯟꯅꯗꯨꯅ ꯀꯞꯂꯦ ꯉꯝꯕꯅ꯫ ꯍꯦꯟꯗꯤ ꯍꯦꯟꯃꯜꯂꯤꯀꯣ ꯑꯗꯨꯒꯤ ꯅꯨꯄꯤꯗꯣ, ꯁꯛꯍꯦꯟꯕꯤ ꯍꯥꯏꯕꯤꯗꯣ꯫ ꯃꯥ ꯃꯄꯨꯟꯁꯤꯗꯣ ꯀꯩꯁꯨ ꯅꯨꯡꯉꯥꯏꯕ ꯌꯥꯔꯣꯏ, ꯅꯨꯡꯉꯥꯏꯕ ꯌꯥꯔꯣꯏꯕ꯫ ꯇꯣꯝꯕꯅ, ꯏꯁ, ꯃꯃꯥꯟꯅꯕꯤꯅꯦꯅ ꯇꯧꯔꯤꯕꯁꯤꯡꯗꯨꯅ ꯁꯛꯍꯦꯟꯕꯤꯅꯗꯤ ꯈꯝꯕꯕꯨ ꯌꯥꯝ ꯅꯨꯡꯁꯤꯖꯕꯅꯤ꯫ ꯂꯣꯌꯨꯝꯕꯗ ꯅꯨꯡꯁꯤꯕ ꯁꯥꯔꯒ ꯃꯇꯝ ꯂꯦꯜꯂꯨꯕꯅꯤ꯫ ꯑꯗꯨꯗ ꯂꯣꯌꯨꯝꯕꯅ ꯅꯝꯗꯅ ꯆꯦꯟꯈ꯭ꯔꯤꯅꯤ ꯀꯥꯏꯅꯒ ꯑꯩꯗꯤ ꯃꯃꯥꯟꯅꯕꯤꯁꯤꯡꯗꯣ ꯃꯣꯏ ꯑꯣꯏꯅ ꯊꯥꯗꯣꯛꯅꯤꯡꯕꯁꯤꯗꯤꯕ꯫ ꯉꯝꯕꯅ, ꯃꯣꯏꯒꯤ ꯃꯑꯣꯡꯗꯨꯅ ꯍꯥꯏꯁꯤꯅꯗꯤ ꯁꯛꯍꯦꯟꯕꯤꯅ ꯆꯦꯜꯂꯤꯕ ꯅꯨꯄꯥꯗꯣ ꯑꯗꯨꯗ ꯂꯩꯕ ꯉꯝꯃꯔꯣꯏ ꯀꯥꯏꯅ ꯍꯥꯏꯔꯗꯤ ꯏꯇꯥꯎ ꯈꯝꯕꯗ ꯑꯃꯨꯛ ꯂꯩꯍꯟꯒꯦ ꯁꯤꯅꯤꯅꯦ꯫ ꯈꯝꯕꯅ, "ꯑꯁꯨꯛ ꯃꯤꯅꯝꯕ, ꯅꯝꯊꯥꯛ ꯇꯧꯕ, ꯅꯨꯡꯁꯤꯕꯁꯤꯕꯨ ꯐꯥꯒꯤ ꯌꯥꯕ꯭ꯔꯥ? ꯑꯩꯅ ꯃꯥ ꯑꯁꯨꯛ ꯊꯃꯣꯏ ꯁꯦꯡꯅ ꯅꯨꯡꯁꯤꯔꯨꯔꯤꯕꯁꯤꯕꯨ, ꯃꯁꯤꯕꯨ ꯐꯥꯒꯤꯔꯥ? ꯏꯇꯥꯎ, ꯑꯩ ꯌꯥꯝ ꯄꯦꯟꯗꯦ꯫" ꯇꯣꯝꯕꯅ, "ꯑꯗꯨꯅꯤ, ꯅꯨꯡꯁꯤꯕꯕꯨ ꯐꯥꯒꯤꯔꯕ? ꯃꯥꯅ ꯅꯨꯄꯥ ꯑꯃꯗꯨꯗ ꯃꯇꯝ ꯂꯦꯟꯕꯒꯤ ꯀꯔꯤ ꯗꯔꯀꯥꯔ ꯂꯩꯒꯦ? ꯃꯤꯒꯤ ꯅꯨꯡꯁꯤꯕꯕꯨ ꯀꯩꯁꯨ ꯂꯩꯇꯅ ꯈꯟꯕ ꯃꯄꯨꯟꯁꯤꯗꯣ ꯅꯨꯡꯉꯥꯏ ꯐꯪꯉꯣꯏ꯫" ꯉꯝꯕꯅ, "ꯃꯁꯛ ꯃꯇꯧ ꯈꯔ ꯐꯖꯔꯦ ꯍꯥꯏꯗꯅ ꯅꯨꯄꯥꯗꯒꯤ ꯆꯥꯊꯣꯛ ꯊꯛꯇꯣꯛꯀꯦ ꯈꯜꯂꯤꯕ ꯑꯣꯏꯔꯝꯅꯤ꯫ ꯅꯨꯄꯥ ꯑꯃꯗꯨꯁꯨ ꯁꯛꯍꯦꯟꯕꯤ ꯅꯠꯇ꯭ꯔꯗꯤ ꯅꯨꯄꯤ ꯑꯝꯇ ꯂꯩꯇ꯭ꯔꯕ ꯈꯪꯗꯦ꯫" ꯈꯝꯕꯅ, "ꯏꯇꯥꯎ, ꯑꯩ ꯌꯥꯝ ꯋꯥꯔꯦ꯫ ꯀꯩꯒꯤꯅꯣ ꯃꯥꯅ ꯏꯐꯝꯗꯒꯤ ꯑꯁꯨꯝꯅ ꯂꯥꯞꯈ꯭ꯔꯤꯕꯁꯦ? ꯑꯩ ꯃꯥꯕꯨ ꯀꯔꯝꯅ ꯀꯥꯎꯕ ꯉꯝꯒꯗꯣꯏꯅꯣ? ꯃꯥꯅ ꯍꯥꯏꯈꯤꯕ ꯑꯩꯕꯨ ꯅꯨꯡꯁꯤ ꯍꯥꯏꯕꯗꯣ ꯑꯩ ꯀꯃꯥꯏꯅ ꯀꯥꯎꯗꯣꯏꯅꯣ ꯏꯇꯥꯎ? ꯑꯩ ꯀꯃꯥꯏꯅ ꯀꯥꯎꯗꯣꯏꯅꯣ?" ꯇꯣꯝꯕꯅ, "ꯏꯇꯥꯎ, ꯅꯪ ꯑꯗꯨꯝꯅ ꯈꯟꯒꯅꯨ꯫ ꯀꯥꯎꯗꯦ ꯍꯥꯏꯗꯨꯅ ꯀꯔꯤꯕꯨ ꯇꯧꯔꯨꯅꯤ? ꯐꯠꯇꯕꯤ ꯃꯥꯗꯤ ꯂꯝꯂꯥꯟꯕꯤ ꯀꯅꯥꯒꯤ ꯃꯀꯥꯗ ꯅꯨꯡꯉꯥꯏ ꯂꯩꯈꯤꯅꯤ? ꯑꯗꯨꯒ ꯅꯪꯅ ꯃꯥꯕꯨ ꯅꯤꯡꯁꯤꯡꯗꯨꯅ ꯊꯃꯣꯏ ꯄꯣꯠꯂꯨꯝ ꯄꯨꯔꯒ ꯋꯥꯅ ꯂꯦꯟꯕ ꯍꯧꯅꯗꯦ꯫" ꯉꯝꯕꯅ, "ꯑꯁꯦꯡꯕꯅꯤ ꯏꯇꯥꯎ, ꯅꯪ ꯀꯩꯁꯨ ꯈꯟꯒꯅꯨ꯫ ꯅꯨꯄꯤ ꯃꯥ ꯃꯇꯣꯝꯇꯔꯣ? ꯃꯥꯂꯦꯝꯁꯤꯗ ꯅꯨꯄꯤꯒꯤ ꯅꯨꯄꯤ ꯉꯥꯛꯇꯅꯤ꯫ ꯊꯃꯣꯏ ꯁꯦꯡꯕ ꯅꯪꯒꯤꯁꯨ ꯅꯪꯒꯨꯝꯅ ꯊꯃꯣꯏ ꯁꯦꯡꯕꯤ ꯑꯃꯗꯤ ꯁꯣꯏꯗꯅ ꯂꯩꯔꯝꯒꯅꯤ꯫ ꯏꯇꯥꯎ, ꯑꯩꯗꯤ ꯃꯥꯂꯦꯝꯁꯤꯗ ꯈ꯭ꯋꯥꯏꯗꯒꯤ ꯁꯦꯜ ꯄꯥꯏꯕꯤ ꯅꯨꯄꯤ ꯑꯣꯏꯔꯕꯁꯨ, ꯈ꯭ꯋꯥꯏꯗꯒꯤ ꯍꯦꯟꯅ ꯐꯖꯕꯤ ꯅꯨꯄꯤ, ꯂꯩꯕꯥꯛ ꯑꯁꯤꯒꯤ ꯅꯤꯡꯊꯧꯒꯤ ꯃꯆꯥꯅꯨꯄꯤ ꯑꯣꯏꯔꯕꯁꯨ, ꯑꯩꯒꯤ ꯁꯛꯍꯦꯟꯕꯤꯅ ꯑꯩꯒꯤ ꯏꯐꯝꯗꯗꯤ ꯈ꯭ꯋꯥꯏꯗꯒꯤ ꯍꯦꯜꯂꯤ꯫" ꯇꯣꯝꯕꯅ, "ꯑꯗꯨꯕꯨ ꯍꯧꯖꯤꯛꯇꯤ ꯃꯥꯗꯣ ꯃꯤꯒꯤ ꯑꯣꯏꯈ꯭ꯔꯦ꯫ ꯅꯪ ꯀꯃꯥꯏꯅ ꯇꯧꯗꯣꯔꯤꯒꯦ? ꯈꯜꯂꯅꯨ, ꯈꯜꯂꯅꯨ, ꯀꯩꯗꯧꯔꯒꯦ ꯅꯪꯕꯣ? ꯇꯨ, ꯏꯃꯥꯁꯨ ꯍꯜꯂꯛꯏ꯫" ꯂꯩꯃꯅ, "ꯀꯩꯗꯧꯔꯦ ꯏꯃꯥꯒꯤ ꯈꯝꯕ? ꯀꯩꯗꯧꯔꯒꯦꯅꯦ ꯅꯪꯕꯣ? ꯑꯉꯥꯡ ꯃꯆꯥꯗꯧꯅ ꯅꯅꯛꯑꯣ ꯅꯇꯤꯟꯋꯣ ꯑꯣꯔꯣ ꯑꯣꯔꯣ ꯍꯦꯛ ꯇꯥꯈꯩ꯫ ꯅꯠꯇꯦ, ꯅꯪꯕꯨ ꯂꯣꯛꯀ ꯊꯨꯡꯂꯤꯕ꯭ꯔꯣ? ꯑꯗꯨ ꯑꯣꯏꯔꯕꯗꯤ ꯈꯔ ꯂꯥꯞꯅ ꯐꯝꯕ ꯌꯥꯗꯕ꯭ꯔꯣ? ꯅꯇꯥꯎꯁꯤꯡꯗ ꯑꯃꯨꯛ ꯂꯧꯅꯅꯤꯅꯦ꯫" "ꯀꯥꯏꯗꯩ ꯂꯣꯛꯅꯣ ꯏꯃꯥ? ꯇꯥꯅꯤꯡꯗꯦ꯫ ꯅꯪꯒꯤ ꯀꯔꯟꯗꯣ ꯇꯥꯔꯛꯀꯅꯨ꯫" "ꯍꯩꯃꯥ, ꯑꯗꯨꯗꯤ ꯀꯩꯗꯧꯔꯒꯦ ꯅꯪꯕꯣ? ꯍꯥ, ꯉꯝꯕ? ꯅꯇꯥꯎꯁꯤ ꯀꯩꯗꯧꯔꯦ ꯍꯥꯏꯅꯣ?" "ꯏꯃꯥ, ꯅꯆꯥꯅꯨꯄꯥꯁꯦ ꯃꯥꯒ ꯅꯨꯡꯁꯤꯅꯕꯤ ꯁꯛꯍꯦꯟꯕꯤꯗꯣ ꯆꯦꯟꯈ꯭ꯔꯦꯅ ꯀꯞꯂꯝꯂꯤꯕꯅꯤ꯫" "ꯍꯩꯃꯥ, ꯀꯞꯂꯤꯕ꯭ꯔꯣ ꯃꯥꯒꯤꯁꯦ? ꯍꯩꯃꯥ, ꯑꯩꯗꯤ ꯃꯄꯤꯕꯨ ꯑꯃꯠꯇ ꯎꯔꯨꯗ꯭ꯔꯦ꯫ ꯃꯅꯞꯀ ꯃꯇꯤꯟꯒ ꯉꯥꯛꯇ ꯉꯥꯏꯕꯗꯨꯗ ꯂꯣꯛ ꯊꯨꯡꯂꯤꯕꯣꯏ ꯅꯤꯡꯂꯨꯔꯦꯗꯅ꯫ ꯁꯦꯟꯈꯤꯅꯤ, ꯌꯥꯔꯣꯏ꯫ ꯃꯗꯨꯒꯤ ꯅꯨꯄꯤ ꯃꯆꯥꯗꯨꯒꯤ ꯃꯁꯛꯇꯣ ꯑꯩ ꯈꯪꯉꯦ꯫" ꯇꯣꯝꯕꯅ, "ꯃꯥ, ꯅꯆꯥꯅꯨꯄꯥꯁꯦ ꯑꯗꯨꯒꯤ ꯀꯞꯄꯒ ꯇꯣꯛꯑꯣ ꯍꯥꯏꯕ ꯌꯥꯗ꯭ꯔꯦ꯫" "ꯍꯩ, ꯈꯝꯕ, ꯌꯦꯡꯅꯤꯡꯗꯦꯀꯣ ꯏꯃꯥ꯫ ꯅꯪꯕꯨ ꯄꯥꯝꯗ꯭ꯔꯦꯅ ꯍꯨꯟꯗꯣꯛꯂꯝꯂꯕ ꯅꯨꯄꯤꯗꯨꯒꯤ ꯅꯪꯅ ꯀꯞꯇꯅꯒ ꯇꯧꯔꯤꯕꯗꯨꯕꯨ ꯅꯃꯥꯏꯗꯨ ꯏꯀꯥꯏꯗ꯭ꯔꯣ?" "ꯀꯩꯒꯤ ꯏꯀꯥꯏꯗꯣꯏꯅꯣ ꯏꯃꯥ? ꯅꯨꯄꯤ ꯀꯥꯏꯅꯔꯗꯤ ꯀꯞꯄ ꯇꯥꯕ꯫ ꯑꯩ ꯅꯨꯄꯤ ꯀꯥꯏꯅꯔꯒ ꯅꯣꯛꯑꯣ ꯍꯥꯏꯔꯣ? ꯏꯟꯖꯥꯡ ꯍꯥꯎꯕꯒ ꯆꯥꯔꯒ ꯂꯩꯌꯨ ꯍꯥꯏꯔꯣꯕ? ꯏꯃꯥꯁꯨ ꯄꯥꯕ ꯁꯤꯕꯗ ꯀꯞꯄꯤꯗꯨꯅꯤ꯫" "ꯑꯦ, ꯃꯁꯤꯗꯤ ꯀꯩꯅꯣꯝꯅꯤꯅ꯫ ꯍꯩ, ꯑꯉꯥꯎꯕ, ꯅꯪꯒꯤ ꯅꯄꯥꯗꯨꯗꯤꯅꯦ ꯑꯩꯕꯨ ꯅꯨꯡꯁꯤꯅ ꯃꯅꯥꯛꯁꯤꯗ ꯊꯝꯃꯦ, ꯈꯪꯅꯕꯔꯣ? ꯑꯗꯨꯅ ꯁꯤꯈꯤꯕꯗ ꯀꯞꯄ꯫ ꯅꯪꯒꯤꯗꯨꯅꯅꯦ ꯄꯥꯝꯗ꯭ꯔꯦꯅ ꯑꯇꯣꯞꯄ ꯅꯨꯄꯥ ꯑꯃ ꯊꯤꯈꯤꯕ꯫ ꯌꯥꯝ ꯈꯦꯠꯅꯈ꯭ꯔꯦ꯫ ꯃꯁꯤ ꯀꯩꯅꯤ ꯀꯥꯏꯅꯒ ꯉꯥꯡꯂꯤꯕꯅꯣ ꯈꯪꯗꯦꯅꯦ꯫" "ꯏꯃꯥ, ꯃꯥꯅꯁꯨ ꯑꯩ ꯌꯥꯝ ꯅꯨꯡꯁꯤꯕꯅꯤ꯫ ꯃꯥꯅ ꯀꯩ ꯈꯪꯒꯦ? ꯆꯍꯤ 7ꯅꯤ ꯅꯨꯡꯁꯤꯅꯔꯤꯁꯤ ꯃꯥꯒ ꯑꯩꯒ꯫" "ꯀꯩ ꯈꯪꯗꯅꯤ? ꯅꯨꯡꯁꯤꯅꯔꯒꯕꯨ ꯑꯇꯣꯞꯄ ꯅꯨꯄꯥꯗ ꯆꯦꯟꯈꯤꯗ꯭ꯔꯣ? ꯆꯍꯤ 7 ꯅꯨꯡꯁꯤꯅꯒꯦꯔꯥ, 100 ꯅꯨꯡꯁꯤꯅꯒꯦꯔꯥ, ꯄꯥꯝꯗ꯭ꯔꯗꯤ ꯄꯥꯝꯗ꯭ꯔꯦ꯫" ꯉꯝꯕꯅ, "ꯈꯝꯕ, ꯏꯃꯥꯅ ꯍꯥꯏꯁꯤ ꯆꯨꯝꯃꯤ꯫ ꯅꯣꯏꯁꯨ ꯂꯣꯏꯅ ꯈꯪꯉꯤ ꯌꯥꯔꯦ꯫ ꯉꯁꯥꯏꯈꯩꯅ ꯑꯩꯒꯤ ꯃꯤꯆꯪ ꯆꯪꯉꯝꯃꯤ, ꯍꯧꯖꯤꯛꯅ ꯏꯃꯥꯒꯤ ꯃꯤꯆꯪ ꯑꯃꯨꯛ ꯆꯪꯉꯤ꯫ ꯑꯩꯅ ꯋꯥꯔꯤꯁꯤꯗꯤ ꯅꯣꯏꯅ ꯑꯝꯇ ꯈꯪꯕ ꯅꯠꯇꯦ꯫" "ꯍꯣ, ꯏꯆꯥ ꯋꯥꯕ ꯐꯅꯕꯅꯦ ꯏꯃꯥꯅ ꯏꯆꯥꯒꯤ ꯅꯨꯄꯤ ꯑꯃ ꯁꯣꯏꯗꯅ ꯊꯤꯕꯤꯔꯅꯤ꯫" "ꯏꯃꯥꯗ ꯀꯩꯁꯨ ꯊꯤꯕꯤꯌꯨ ꯍꯥꯏꯗꯦ꯫ ꯏꯃꯥꯅ ꯌꯥꯝ ꯊꯤꯅꯤꯡꯂꯒꯅ ꯇꯨ, ꯉꯝꯕꯒ ꯇꯣꯝꯕꯁꯦ ꯅꯨꯄꯤ ꯑꯝꯇ ꯐꯪꯗꯕꯅꯤ꯫ ꯃꯈꯣꯏꯅꯤꯒꯤ ꯑꯣꯏꯅ ꯍꯦꯛ ꯊꯤꯌꯨ꯫" ꯁꯣꯝꯗ ꯁꯛꯍꯦꯟꯕꯤꯗꯨ ꯂꯣꯌꯨꯝ ꯑꯃꯗ ꯂꯩꯕ ꯉꯝꯂꯣꯏ ꯍꯥꯏꯅ ꯅꯤꯡꯉꯥꯏ ꯀꯟꯅ ꯇꯧꯔꯤ ꯆꯥꯎꯕꯅ꯫ "ꯑꯩꯅ ꯍꯥꯏꯗ꯭ꯔꯣ, ꯅꯆꯥꯅꯨꯄꯤꯁꯦ ꯃꯃꯥ ꯂꯧꯏ ꯍꯥꯏꯗꯅ? ꯆꯦꯜꯂꯨꯔꯣ, ꯃꯥꯅ ꯍꯧꯖꯤꯛꯄꯨ ꯂꯩꯕ ꯉꯝꯂꯣꯏ ꯍꯥꯏꯕ ꯃꯇꯝꯂꯣ? ꯍꯥ? ꯐꯔꯣꯏ, ꯁꯨꯛꯐ ꯐꯔꯣꯏ, ꯑꯩ ꯈꯪꯉꯤ꯫" "ꯀꯩꯅꯣꯗ, ꯑꯩꯉꯣꯟꯗ ꯄꯪꯇꯥꯏꯗ ꯇꯥꯏꯅꯔꯛꯀꯅꯨ꯫ ꯃꯁꯤꯕꯨ ꯑꯩꯅꯔꯣ? ꯑꯩꯅ ꯃꯉꯣꯟꯗ ꯅꯨꯄꯥ ꯑꯅꯤ ꯀꯣꯏꯌꯣꯅ ꯏꯟꯁꯤꯜꯂꯨꯕ꯭ꯔꯥ ꯍꯥꯏꯃꯤ?" "ꯅꯆꯥꯅꯨꯄꯤꯁꯦ ꯅꯪꯅ ꯅꯤꯡꯊꯤꯅ ꯋꯥꯔꯤ ꯁꯥꯒꯗꯕ ꯅꯠꯇ꯭ꯔꯣ? ꯃꯗꯨ ꯁꯥꯗ꯭ꯔꯕꯅꯤꯅ ꯆꯠꯅꯕꯤ ꯈꯪꯗ꯭ꯔꯦ꯫ ꯃꯗꯨꯅꯅꯤ ꯃꯥꯅ ꯁꯣꯏꯔꯤꯕꯁꯦ꯫" "ꯈꯪꯗ꯭ꯔꯦꯗ ꯑꯩꯁꯨ꯫" "ꯄꯨꯟꯁꯤꯁꯤꯕꯨ ꯌꯥꯝꯅ ꯐꯥꯒꯤ ꯐꯅꯥꯏꯗꯧꯅ ꯅꯨꯄꯥ ꯑꯃꯒ ꯅꯨꯡꯁꯤꯅꯔꯒ ꯅꯨꯄꯥ ꯑꯃꯗꯅ ꯃꯇꯝ ꯂꯦꯜꯂꯤ ꯀꯥꯏꯅ ꯃꯥ ꯃꯉꯥꯏꯔꯦꯅꯦ꯫ ꯍꯩ, ꯑꯩꯗꯤ ꯍꯥꯏꯕꯤꯗꯦ ꯍꯥꯏꯅꯤ꯫ ꯑꯩꯒꯤ ꯃꯥꯏ ꯍꯦꯛ ꯆꯣꯞꯍꯟꯕꯗ ꯅꯃꯥ ꯅꯆꯥ ꯌꯨꯝꯁꯤꯗ ꯑꯃꯠꯇ ꯂꯩꯕ ꯌꯥꯔꯣꯏ꯫" "ꯍꯩ, ꯅꯪ ꯅꯅꯥꯗꯣ ꯇꯥꯔꯕ ꯅꯠꯇ꯭ꯔꯣ? ꯅꯄꯥꯁꯤꯅ ꯉꯥꯡꯂꯝꯂꯤꯕ ꯃꯌꯥꯝꯗꯣ꯫ ꯅꯈꯣꯏꯅ ꯐꯠꯇ꯭ꯔꯒ ꯑꯩꯉꯣꯟꯗ ꯂꯣꯏꯅ ꯇꯥꯏꯅꯔꯤꯕ ꯃꯌꯥꯝꯁꯦ꯫ ꯑꯩꯗꯅꯦ, ꯑꯩ ꯁꯤꯖꯅꯤꯡꯉꯦ ꯍꯥꯏꯔꯤꯕꯁꯤꯅꯦ ꯑꯩꯗ꯫" ꯏꯃꯥ, ꯑꯩ ꯀꯃꯥꯏꯅ ꯏꯄꯥꯒꯨꯝꯕ ꯍꯅꯨꯕ ꯃꯁꯛ ꯑꯗꯨꯛ ꯊꯤꯈ꯭ꯔꯕ ꯅꯨꯄꯥꯗꯨ ꯂꯩꯗꯣꯏꯅꯣ? ꯑꯗꯨꯅꯅꯦ ꯑꯩꯅ ꯂꯩꯕ ꯉꯝꯃꯣꯏꯅ ꯍꯥꯏꯔꯤꯕꯁꯦ꯫ ꯃꯥꯏ ꯃꯁꯛꯇꯨꯗꯅꯦ ꯑꯩ ꯅꯨꯡꯁꯤꯕꯒ ꯑꯝꯇ ꯉꯝꯃꯣꯏ꯫" "ꯅꯪꯗꯤ ꯑꯗꯨꯛ ꯊꯤꯕ ꯅꯄꯥꯒꯨꯝꯕꯗꯨꯒ ꯀꯔꯤꯒꯤ ꯀꯣꯏꯅꯔꯨꯔꯤꯕ? ꯍꯥ? ꯅꯪꯕꯨ ꯅꯃꯤꯠꯇꯨ ꯇꯥꯡꯕꯔꯣ? ꯀꯣꯏꯅꯗ꯭ꯔꯤꯉꯩꯗꯗꯤ ꯎꯗꯕꯔꯣ?" "ꯑꯗꯨꯗꯤ ꯑꯩꯅ ꯍꯥꯏꯔꯦꯗꯅ, ꯅꯨꯡꯁꯤꯕꯒꯤ ꯀꯣꯏꯔꯨꯕ ꯅꯠꯇꯦ, ꯁꯨꯝ ꯃꯇꯝ ꯂꯦꯜꯂꯨꯕꯅꯦꯅ꯫" "ꯁꯨꯝ ꯃꯇꯝ ꯂꯦꯜꯂꯨꯔꯗꯤ ꯂꯦꯜꯂꯨꯕ ꯅꯨꯄꯥꯗꯨꯗ ꯑꯗꯨꯝ ꯂꯩꯕ ꯇꯥꯕ ꯀꯣ꯫ ꯅꯪꯁꯤ ꯅꯨꯄꯤꯅꯤꯅꯦ, ꯄꯥꯜꯂꯤꯕ ꯅꯀꯣꯛꯇꯣ ꯂꯩꯇꯦꯡꯒꯤ ꯅꯠꯇꯦ꯫ ꯋꯥꯈꯜꯗꯣ ꯈꯔꯁꯨ ꯈꯜꯂꯣ꯫" "ꯈꯜꯂꯦ, ꯈꯟꯕ ꯌꯥꯕ ꯈꯜꯂꯕꯅꯤ꯫ ꯑꯩ ꯁꯨꯛꯂꯩ ꯂꯩꯕ ꯉꯝꯃꯣꯏ꯫" "ꯅꯪꯅ ꯂꯩꯕ ꯉꯝꯂꯣꯏ ꯍꯥꯏꯔꯒꯅ ꯏꯃꯥ ꯏꯆꯥ ꯌꯨꯝ ꯑꯁꯦ ꯊꯥꯗꯣꯛꯇꯨꯅ ꯆꯠꯈꯤꯕ ꯇꯥꯕ꯫ ꯅꯄꯥꯅ ꯑꯩꯈꯣꯏ ꯑꯅꯤ ꯌꯨꯝꯗ ꯂꯩꯕ ꯌꯥꯔꯣꯏ ꯍꯥꯏꯔꯤꯕꯗꯣ ꯅꯅꯥꯗꯣ ꯇꯥꯍꯧꯔꯤꯕ ꯅꯠꯇ꯭ꯔꯣ?" "ꯑꯩ ꯈꯪꯗꯦ, ꯄꯥꯕꯗ ꯅꯪ ꯊꯣꯛꯄ ꯍꯥꯏꯅꯧ, ꯑꯩ ꯁꯨꯛꯂꯩ ꯂꯩꯅꯤꯡꯗꯦ꯫" "ꯑꯩꯁꯨ ꯈꯪꯗꯦ, ꯅꯪ ꯍꯥꯏꯅꯖꯧ꯫ ꯅꯀꯣꯛ ꯌꯥꯎꯗꯕ ꯅꯪꯒ ꯑꯣꯟꯁꯤꯜꯂꯒ ꯋꯥꯔꯤ ꯐꯥꯎ ꯁꯥꯅꯤꯡꯗꯤꯌꯦ꯫ ꯏꯆꯥꯅꯤꯒ ꯍꯥꯏꯖꯅꯤꯡꯗꯦ ꯏꯕꯦꯝꯃ꯫" "ꯏꯃꯥ, ꯅꯪ ꯑꯩꯒꯤ ꯑꯄꯥꯝꯕꯁꯦ ꯑꯃꯨꯛꯇꯗꯤ ꯈꯪꯕꯤꯌꯨꯕ꯫ ꯑꯩꯅ ꯅꯨꯡꯁꯤꯕꯗꯤ ꯇꯥ ꯈꯝꯕꯅꯦ꯫" "ꯍꯩ, ꯏꯀꯥꯏ ꯈꯪꯗꯕꯤ! ꯇꯥꯅꯤꯡꯗꯦ, ꯇꯨꯃꯤꯟ ꯂꯩꯌꯨ꯫ ꯆꯦꯜꯂꯨꯔꯕꯤ ꯅꯪꯕꯨ ꯄꯥꯈꯪ ꯈꯝꯕꯗꯨꯅ ꯑꯃꯨꯛ ꯂꯧꯕꯤꯈꯤꯗ꯭ꯔꯣ? ꯍꯥ? ꯅꯠꯇꯦ, ꯅꯪꯒꯤ ꯄꯥꯜꯂꯤꯕ ꯅꯀꯣꯛꯇꯨꯕꯨ ꯀꯩꯗꯧꯅꯕꯅꯣ? ꯊꯨꯒꯦꯒ ꯊꯨꯒꯥꯏꯈ꯭ꯔꯣꯗ꯫" "ꯏꯃꯥ, ꯏꯃꯥ, ꯍꯣꯏ ꯏꯃꯥ! ꯑꯁ, ꯇꯥ ꯈꯝꯕ, ꯅꯪ ꯑꯩꯕꯨ ꯁꯣꯏꯗꯅ ꯋꯥꯔꯧꯔꯝꯒꯅꯤ꯫ ꯈꯨꯗꯤꯡꯃꯛ ꯑꯩꯅ ꯂꯥꯟꯕꯅꯦ꯫ ꯑꯩꯅ ꯑꯄꯪꯕꯤ, ꯋꯥꯈꯜ ꯈꯟꯊꯕ ꯉꯝꯗꯕꯤ ꯑꯣꯏꯕꯗꯒꯤ ꯁꯣꯏꯈꯤꯕ ꯉꯥꯛꯇꯅꯤ꯫ ꯅꯪꯅ ꯋꯥꯔꯝꯒꯗꯕ ꯄꯨꯝꯕ ꯑꯩ ꯈꯪꯉꯤ꯫ ꯑꯗꯨꯕꯨ ꯑꯩ ꯎꯄꯥꯏ ꯂꯩꯇ꯭ꯔꯦ꯫ ꯅꯉꯣꯟꯗ ꯃꯤꯅꯝꯂꯨꯕꯒꯤ ꯄꯥꯞꯇꯤ ꯑꯩ ꯁꯣꯏꯗꯅ ꯄꯨꯒꯅꯤ꯫" ꯊꯥ ꯑꯃꯒꯤ ꯃꯇꯨꯡꯗꯗꯤ ꯁꯛꯍꯦꯟꯕꯤ ꯃꯥꯅ ꯐꯅ ꯍꯥꯏꯔꯕꯁꯨ ꯃꯃꯥ ꯃꯄꯥꯅ ꯌꯥꯗꯕꯗꯒꯤ ꯂꯣꯌꯨꯝꯕꯒ ꯂꯨꯍꯣꯡꯈꯤꯔꯝꯃꯤ꯫ ꯑꯗꯨꯕꯨ ꯆꯍꯤ 2-3 ꯁꯨꯔꯕ ꯐꯥꯎꯕ ꯃꯃꯤꯠꯇ ꯃꯆꯥ ꯑꯃꯠꯇ ꯎꯕ ꯐꯪꯗꯗꯨꯅ ꯋꯥꯅ ꯂꯩꯔꯤ꯫ ꯁꯣꯝꯗ ꯀꯅꯥꯗꯁꯨ ꯂꯥꯟꯖꯗꯕ, ꯀꯥꯏꯖꯗꯕ, ꯊꯃꯣꯏ ꯁꯦꯡꯖꯕ ꯈꯝꯕꯗꯤ ꯃꯈꯣꯏꯒꯤ ꯈꯨꯜꯗꯒꯤ ꯅꯨꯡꯁꯤꯔꯩ ꯀꯧꯕꯤ ꯌꯥꯝꯅ ꯏꯪ ꯇꯞꯄꯤ, ꯃꯕꯨꯛ ꯃꯄꯥꯎ ꯐꯕꯤ ꯂꯩꯁꯥꯕꯤ ꯑꯃꯒ ꯂꯨꯍꯣꯡꯗꯨꯅ ꯅꯨꯡꯉꯥꯏꯅ ꯏꯪꯅ ꯂꯩꯈꯤꯔꯝꯃꯤ꯫ ꯃꯃꯥꯡꯉꯩ ꯃꯇꯝ ꯑꯃꯗ ꯑꯄꯤꯛꯄ ꯈꯨꯡꯒꯪ ꯑꯃ ꯂꯩꯔꯝꯃꯤ꯫ ꯈꯨꯡꯒꯪ ꯑꯁꯤꯗ ꯊꯥꯔꯤꯛꯊꯥ ꯀꯧꯕꯤ ꯅꯨꯄꯤ ꯑꯃꯁꯨ ꯂꯩꯔꯝꯃꯤ꯫ ꯃꯍꯥꯛꯀꯤ ꯃꯆꯥꯅꯨꯄꯥ ꯑꯅꯤ, ꯃꯆꯥꯅꯨꯄꯤ ꯑꯅꯤ ꯑꯃꯁꯨ ꯂꯩꯔꯝꯃꯤ꯫ ꯃꯈꯣꯏꯗꯤ ꯃꯌꯨꯝ ꯃꯀꯩ ꯂꯣꯏꯅ ꯄꯥꯟꯅꯔꯦ꯫ ꯑꯗꯨꯕꯨ ꯃꯍꯥꯛꯀꯤ ꯃꯄꯨꯔꯣꯏꯕꯗꯤ ꯂꯩꯈꯤꯗ꯭ꯔꯦ꯫ ꯊꯥꯔꯤꯛꯊꯥ ꯃꯃꯧ ꯅꯨꯄꯤꯁꯤꯡꯕꯨ ꯑꯃꯒ ꯑꯃꯒ ꯌꯥꯝꯅ ꯑꯆꯥꯟ ꯃꯤꯔꯥꯏ ꯅꯥꯏꯅ ꯂꯣꯏꯅꯕꯤꯔꯝꯃꯤ꯫ ꯊꯥꯔꯤꯛꯊꯥꯒꯤ ꯃꯃꯧ ꯅꯨꯄꯤ ꯑꯅꯤꯃꯛ ꯆꯨꯝ ꯐꯤꯔꯥꯜ ꯆꯥꯅ ꯐꯖꯔꯝꯃꯤ꯫ ꯃꯃꯧ ꯅꯨꯄꯤ ꯑꯍꯜ ꯊꯥꯗꯣꯏꯗꯤ ꯃꯕꯨꯡ ꯃꯧꯄ꯭ꯋꯥ ꯈꯨꯠꯀꯟ ꯄꯥꯡꯒꯟꯕ ꯏꯃꯨꯡꯒꯤ ꯅꯤꯉꯣꯜ ꯑꯣꯏꯔꯝꯃꯤ꯫ ꯑꯗꯨꯕꯨ ꯃꯃꯧ ꯅꯨꯄꯤ ꯑꯇꯣꯝꯕꯤ ꯇꯣꯝꯕꯤꯗꯤ ꯌꯥꯝꯅ ꯂꯥꯏꯔꯕ ꯏꯃꯨꯡꯗꯒꯤ ꯑꯣꯏꯔꯝꯃꯤ꯫ ꯃꯔꯝ ꯑꯁꯤꯅ ꯊꯥꯔꯤꯛꯊꯥꯅ ꯇꯣꯝꯕꯤꯕꯨꯗꯤ ꯊꯤꯅ ꯊꯤꯅ ꯇꯧꯕꯤꯔꯝꯃꯤ꯫ ꯅꯣꯡꯃ ꯅꯨꯃꯤꯠꯅꯤ, ꯊꯥꯔꯤꯛꯊꯥ ꯃꯃꯧ ꯅꯨꯄꯤ ꯇꯣꯝꯕꯤꯕꯨ ꯃꯄꯥꯟꯗ ꯀꯟꯅ ꯀꯧꯔꯤ꯫ "ꯇꯣꯝꯕꯤ! ꯍꯩ ꯇꯣꯝꯕꯤ!" ꯁꯣꯝꯗꯅ ꯇꯣꯝꯕꯤ ꯆꯥꯛ ꯊꯣꯡꯅ ꯊꯣꯡꯅ ꯏꯃꯨꯡꯒꯤ ꯇꯧꯕ ꯌꯥꯕ ꯊꯕꯛ ꯀꯟꯅ ꯇꯧꯔꯤꯉꯩ ꯃꯄꯥꯟꯗ ꯃꯅꯦꯝꯅ ꯀꯧꯔꯤꯕꯗꯨ ꯇꯥꯔꯝꯗꯦ꯫ ꯊꯥꯔꯤꯛꯊꯥꯅ, "ꯀꯧꯔꯤꯕꯁꯦ ꯈꯨꯝꯗꯦꯅꯦ ꯃꯁꯦ꯫ ꯃꯁꯤꯕꯨ ꯏꯃꯨꯡꯗꯒ ꯁꯤꯔꯕ ꯖꯥꯠꯂꯣ?" ꯑꯁꯨꯝꯅ ꯉꯥꯡꯂꯤꯉꯩ ꯃꯃꯧ ꯅꯨꯄꯤ ꯑꯍꯜ ꯊꯥꯗꯣꯏ ꯏꯁꯤꯡ ꯁꯣꯛꯂꯨꯕꯗꯒꯤ ꯃꯌꯨꯝꯗ ꯆꯪꯂꯛꯏ꯫ ꯊꯥꯔꯤꯛꯊꯥ ꯊꯥꯗꯣꯏꯗ ꯑꯣꯟꯁꯤꯟꯗꯨꯅ, "ꯅꯪꯅ ꯀꯗꯥꯏ ꯆꯠꯂꯨꯔꯤꯕꯅꯣ? ꯉꯁꯥꯏꯗꯒꯤ ꯇꯣꯝꯕꯤ ꯀꯧꯕꯁꯨ ꯇꯥꯗꯦ꯫" ꯊꯥꯗꯣꯏꯅ, "ꯏꯁꯤꯡ ꯁꯣꯛꯂꯨꯕꯅꯤ ꯏꯃꯥ꯫ ꯇꯣꯝꯕꯤꯗꯤ ꯏꯃꯨꯡꯗ ꯂꯩꯔꯝꯒꯅꯤꯌꯦ꯫ ꯀꯩ ꯍꯥꯏꯕꯒꯤꯅꯣ ꯏꯃꯥꯅ ꯇꯣꯝꯕꯤ ꯀꯧꯕꯕꯣ?" "ꯏꯁꯤꯡ ꯄꯨꯔꯛꯑꯣꯅ ꯀꯧꯕꯅꯦ꯫ ꯃꯥꯃꯛꯇ ꯀꯧꯅꯕꯗ ꯈꯅꯥꯎꯒꯁꯦ ꯀꯪꯕꯨ ꯀꯪꯂꯦꯗ꯫" "ꯑꯩ ꯄꯨꯊꯣꯔꯛꯑꯒꯦ ꯏꯃꯥ, ꯉꯥꯏꯍꯥꯛ ꯉꯥꯏꯕꯤꯔꯝꯃꯣ꯫" ꯑꯁꯤ ꯍꯥꯏꯔꯝꯗꯨꯅ ꯊꯥꯗꯣꯏ ꯏꯃꯨꯡꯗ ꯆꯪꯈ꯭ꯔꯦ꯫ ꯊꯥꯔꯤꯛꯊꯥꯅ, "ꯑꯩꯒꯤ ꯏꯃꯧ ꯑꯍꯜꯇꯅꯤ꯫" ꯑꯁꯨꯝꯅ ꯊꯥꯗꯣꯏ ꯏꯁꯤꯡ ꯄꯨꯔꯛꯇꯨꯅ ꯃꯅꯦꯝꯗ ꯄꯤꯔꯝꯃꯤ꯫ ꯏꯁꯤꯡꯗꯨ ꯊꯛꯂꯕ ꯃꯇꯨꯡ ꯊꯥꯔꯤꯛꯊꯥꯅ ꯍꯥꯏꯔꯛꯏ, "ꯊꯥꯗꯣꯏ, ꯑꯩꯈꯣꯏꯒꯤ ꯆꯥꯛꯄꯨ ꯊꯣꯡꯂꯕ꯭ꯔꯣ?" "ꯊꯣꯡꯗ꯭ꯔꯤꯗ ꯏꯃꯥ꯫" "ꯑꯁꯨꯛ ꯊꯦꯡꯂꯕ ꯐꯥꯎꯕ ꯆꯥꯛ ꯊꯣꯡꯗ꯭ꯔꯕꯗꯤ ꯀꯩꯗꯧꯔꯕ?" "ꯏꯃꯥꯕꯨ ꯆꯥꯛ ꯂꯥꯝꯂꯕ꯭ꯔꯣ?" "ꯂꯥꯝꯕꯒꯤ ꯋꯥ ꯉꯥꯛ ꯅꯠꯇꯦꯗ, ꯑꯩꯁꯦ ꯅꯅꯝꯃ ꯑꯍꯜꯒꯤ ꯃꯅꯥꯛꯇ ꯆꯠꯂꯨꯒꯦ ꯈꯟꯕꯒꯤꯅꯤꯅꯦ꯫" "ꯑꯗꯨꯗꯤ ꯏꯅꯝꯃ ꯍꯣꯏꯗ ꯑꯣꯏꯅ ꯆꯥꯕꯤꯔꯨꯔꯣ ꯏꯃꯥ, ꯅꯠꯇ꯭ꯔꯒ ꯇꯣꯝꯕꯤ ꯍꯣꯏꯗ ꯆꯥꯕꯤꯔꯒꯦꯔꯥ?" ꯃꯃꯧꯒꯤ ꯋꯥꯁꯤꯗ ꯊꯥꯔꯤꯛꯊꯥ ꯈꯣꯟꯖꯦꯜ ꯀꯜꯂꯞꯅ ꯍꯥꯏꯔꯛꯏ, "ꯍꯩ, ꯀꯔꯤꯅꯣ, ꯍꯥ? ꯑꯩꯒ ꯄꯨꯟꯅ ꯆꯥꯃꯤꯟꯅꯕꯁꯦ ꯅꯪ ꯌꯥꯝ ꯋꯥꯔꯕ꯭ꯔꯣ?" "ꯑꯩꯗꯤ ꯁꯨꯝ ꯏꯆꯝ ꯆꯝꯅ ꯍꯥꯏꯕꯅꯤ ꯀꯩꯅꯣ, ꯏꯃꯥꯅ ꯑꯗꯨꯛ ꯌꯥꯝ ꯁꯥꯎꯕꯤꯔꯤꯗꯨꯕꯣ?" ꯑꯁꯨꯝꯅ ꯃꯈꯣꯏꯅ ꯋꯥꯔꯤ ꯁꯥꯟꯅꯔꯤꯉꯩ ꯇꯣꯝꯕꯤꯁꯨ ꯐꯤ ꯐꯧꯅꯕ ꯄꯣꯂꯥꯡꯈꯣꯛꯂꯣꯝꯗ ꯂꯥꯛꯂꯝꯃꯤ꯫ ꯊꯥꯗꯣꯏꯅ ꯃꯅꯥꯎꯕꯨ ꯌꯦꯡꯗꯨꯅ ꯍꯥꯏꯔꯛꯏ, "ꯇꯣꯝꯕꯤ, ꯅꯣꯏꯒꯤꯗꯤ ꯆꯥꯛꯀ ꯂꯣꯏꯔꯕ꯭ꯔꯣ?" "ꯍꯣꯏ ꯏꯆꯦ, ꯂꯣꯏꯔꯦ꯫" "ꯑꯩꯗꯤ ꯆꯥꯛꯀ ꯊꯣꯡꯒꯗꯕ ꯇꯟꯕꯨ ꯇꯜꯂꯦꯗ꯫" "ꯀꯩꯗꯧꯔꯒꯦ ꯏꯆꯦ?" "ꯍꯦꯟꯁꯥꯡ ꯍꯥꯎꯏꯒ ꯍꯥꯎꯇꯦꯒ ꯑꯗꯨꯝ ꯉꯥꯡꯗꯧꯔꯤꯕꯅꯤ꯫" ꯊꯥꯔꯤꯛꯊꯥ ꯃꯃꯧ ꯅꯨꯄꯤꯒꯤ ꯃꯑꯣꯡꯗꯨꯗ ꯁꯥꯎꯅ, ꯍꯥꯏ, ꯅꯪ ꯁ꯭ꯋꯥꯏꯗ ꯀꯌꯥꯝ ꯀꯨꯏꯅ ꯉꯥꯡꯗꯅ ꯂꯩꯈꯤꯗꯧꯔꯤ, ꯍꯥ? ꯆꯥꯛꯇꯣ ꯄ꯭ꯔꯞ ꯄ꯭ꯔꯞ ꯊꯣꯡꯂꯨꯁꯣꯀꯣ꯫" ꯑꯁꯨꯝꯅ ꯃꯅꯦꯝꯅ ꯍꯥꯏꯔꯛꯄꯗꯨꯗ ꯃꯧ ꯑꯅꯤꯃꯛ ꯃꯥꯒꯤ ꯃꯥꯒꯤ ꯃꯊꯧ ꯇꯧꯈ꯭ꯔꯦ꯫ ꯑꯉꯟꯕ ꯑꯌꯨꯛꯅꯤ꯫ ꯊꯥꯔꯤꯛꯊꯥꯒꯤ ꯃꯆꯥꯅꯨꯄꯥ ꯑꯍꯜ ꯊꯣꯏꯕ ꯑꯃꯗꯤ ꯃꯆꯥꯅꯨꯄꯥ ꯑꯇꯣꯝꯕ ꯊꯦꯝꯕꯨꯡ ꯄꯥꯠꯇ ꯉꯥ ꯐꯥꯕ ꯆꯠꯅꯕ ꯀꯟꯅ ꯂꯣꯏꯁꯤꯜꯂꯤ꯫ ꯑꯁꯨꯝꯅ ꯂꯣꯏꯁꯤꯟꯕ ꯂꯣꯏꯔꯗꯨꯅ ꯊꯥꯗꯣꯏꯅ ꯃꯅꯥꯎꯅꯨꯄꯥꯕꯨ ꯀꯧꯔꯛꯏ꯫ "ꯊꯦꯝꯕꯨꯡ, ꯅꯪꯕꯨ ꯂꯣꯏꯗ꯭ꯔꯤꯕꯔꯣ? ꯊꯦꯡꯂꯦꯅꯦ ꯇꯧꯔꯤꯁꯦ꯫" ꯊꯣꯏꯕꯅ, "ꯊꯦꯝꯕꯨꯡ, ꯅꯪꯕꯨ ꯂꯣꯏꯗ꯭ꯔꯤꯕ꯭ꯔꯣ? ꯊꯦꯡꯂꯦꯅꯦ ꯇꯧꯔꯤꯁꯦ꯫" ꯊꯦꯝꯕꯨꯡꯅ, "ꯂꯣꯏꯔꯦ, ꯂꯣꯏꯔꯦ, ꯇꯥꯆꯧ, ꯆꯠꯂꯁꯤ꯫" ꯑꯁꯨꯝꯅ ꯃꯆꯤꯟ ꯃꯅꯥꯎꯅ ꯊꯣꯛꯂꯛꯄꯗꯨ ꯎꯕꯗ ꯊꯥꯔꯤꯛꯊꯥꯅ ꯍꯥꯏꯔꯛꯏ, "ꯍꯧꯖꯤꯛꯇ ꯊꯣꯛꯂꯛꯏꯕꯁꯤꯕꯨ ꯅꯣꯏꯕꯨ ꯊꯦꯡꯗ꯭ꯔꯤꯕꯔꯣ?" ꯃꯃꯥꯒꯤ ꯋꯥꯗꯨꯗ ꯊꯣꯏꯕꯅ ꯈꯨꯝꯂꯛꯏ, "ꯊꯦꯡꯉꯕꯅꯦ, ꯏꯃꯥ꯫" ꯊꯦꯝꯕꯨꯡꯅ ꯅꯣꯛꯂꯗꯨꯅ, "ꯃꯤꯀꯞ ꯊꯣꯛꯎꯗ꯭ꯔꯦ, ꯏꯃꯥ꯫" "ꯆꯠꯂꯨꯔꯣ, ꯆꯠꯂꯨꯔꯣ, ꯉꯟꯅ ꯍꯜꯂꯛꯎꯀꯣ꯫" "ꯍꯣꯏ, ꯏꯃꯥ꯫" ꯑꯁꯤ ꯍꯥꯏꯔꯝꯗꯨꯅ ꯃꯈꯣꯏ ꯑꯅꯤꯁꯨ ꯆꯠꯈ꯭ꯔꯦ꯫ ꯑꯁꯨꯝꯅ ꯃꯄꯨꯔꯣꯏꯕ ꯆꯠꯈ꯭ꯔꯕ ꯃꯇꯨꯡ ꯇꯣꯝꯕꯤꯗꯤ ꯋꯥꯏ ꯁꯤꯠꯂꯝ ꯁꯦꯡ ꯀꯟꯅ ꯇꯧꯔꯤ, ꯑꯗꯨꯕꯨ ꯊꯥꯗꯣꯏꯗꯤ ꯍꯧꯒꯠꯇ꯭ꯔꯤ꯫ ꯊꯥꯔꯤꯛꯊꯥ ꯍꯧꯒꯠꯇ꯭ꯔꯤꯕ ꯃꯃꯧ ꯅꯨꯄꯤꯕꯨ ꯍꯧꯗꯣꯛꯄꯒꯤ ꯃꯍꯨꯠꯇ ꯊꯕꯛ ꯀꯟꯅ ꯇꯧꯔꯤꯕꯤ ꯇꯣꯝꯕꯤꯗ ꯑꯣꯏꯅ ꯆꯩꯔꯛꯏ꯫ "ꯊꯕꯛ ꯇꯧꯕꯗ ꯑꯗꯨꯛ ꯌꯥꯝ ꯃꯣꯜꯂꯕꯗꯤ ꯀꯃꯥꯏ ꯇꯧꯗꯧꯔꯤ, ꯍꯥ?" ꯇꯣꯝꯕꯤ ꯃꯅꯦꯝꯅ ꯉꯥꯡꯂꯤꯕꯗꯨ ꯀꯔꯤꯁꯨ ꯈꯨꯝꯗ ꯇꯨꯃꯤꯟ ꯂꯩꯔꯝꯃꯤ꯫ ꯑꯁꯨꯝꯅ ꯊꯕꯛ ꯏꯪꯈꯥꯡ, ꯆꯥꯛ ꯊꯣꯡꯕ ꯐꯥꯎꯕ ꯂꯣꯏꯗꯨꯅ ꯇꯣꯝꯕꯤꯗꯤ ꯁꯤꯡ ꯆꯟꯕ ꯂꯩꯀꯥꯏꯒꯤ ꯃꯆꯦ ꯃꯅꯥꯎꯒ ꯆꯠꯃꯤꯟꯅꯈ꯭ꯔꯦ꯫ ꯁꯣꯝꯗꯁꯨ ꯊꯥꯗꯣꯏ ꯍꯀꯥꯝ ꯋꯥ ꯋꯥ ꯆꯟꯕ ꯃꯈꯩ ꯍꯧꯒꯠꯂꯛꯏ꯫ ꯃꯍꯥꯛꯅ ꯍꯧꯒꯠꯂꯛꯄꯗꯗꯤ ꯌꯨꯝꯗꯨꯗ ꯀꯅꯥꯝꯇ ꯂꯩꯔꯝꯗ꯭ꯔꯦ꯫ ꯃꯥꯅ ꯀꯣꯏꯌꯦꯡ ꯌꯦꯡꯂꯛꯄꯗꯗꯤ ꯎꯔꯦ, ꯃꯅꯦꯝ ꯊꯥꯔꯤꯛꯊꯥꯅ ꯃꯈꯣꯏꯒꯤ ꯌꯨꯝ ꯊꯪꯅꯕꯒꯤ ꯃꯥꯡꯒꯣꯜꯗ ꯐꯝꯂꯤꯕꯗꯨ꯫ ꯊꯥꯗꯣꯏ ꯃꯇꯣꯝꯇ ꯃꯆꯤꯟꯗ ꯁꯣꯜꯂꯤ, "ꯃꯁꯤꯒꯤ ꯍꯅꯨꯕꯤꯁꯦ ꯅꯣꯡꯉꯥꯟꯕꯒ ꯃꯤꯒꯤ ꯃꯌꯨꯝꯗ ꯂꯩꯔꯝꯃꯤ꯫" ꯑꯁꯤ ꯍꯥꯏꯔꯗꯨꯅ ꯏꯃꯨꯡ ꯆꯪꯈ꯭ꯔꯦ꯫ ꯅꯥꯀꯜ ꯑꯃꯗꯁꯨ ꯊꯥꯔꯤꯛꯊꯥ ꯌꯨꯝ ꯊꯪꯅꯕꯒꯤ ꯃꯆꯦ ꯊꯣꯏꯅꯨꯒ ꯀꯟꯅ ꯃꯤꯋꯥ ꯉꯥꯡꯅꯔꯤ꯫ ꯊꯥꯔꯤꯛꯊꯥꯅ, "ꯑꯩꯒꯤ ꯏꯃꯧ ꯑꯍꯜꯁꯤꯗꯤꯅꯦ, ꯑꯣꯟꯊꯣꯛꯅ ꯐꯈ꯭ꯔꯦꯗ ꯏꯆꯦ꯫" ꯊꯣꯏꯅꯨꯅ, "ꯅꯃꯧ ꯅꯨꯄꯤ ꯑꯇꯣꯝꯕꯤ ꯇꯣꯝꯕꯤꯅꯕꯨ ꯍꯦꯟꯅ ꯐꯕ ꯃꯥꯜꯂꯤꯗ ꯊꯥꯔꯤꯛꯊꯥ꯫" "ꯀꯗꯥꯏꯗꯒꯤ ꯋꯥꯅꯣꯗ ꯏꯆꯦ? ꯃꯥꯅ ꯏꯃꯨꯡꯁꯤꯒꯤ ꯍꯣꯠꯅꯖꯔꯤꯕ ꯃꯌꯥꯝꯁꯤ ꯅꯪꯕꯨ ꯈꯪꯗꯕ꯭ꯔꯅꯦ?" "ꯀꯗꯥꯏꯗꯒꯤ, ꯀꯗꯥꯏꯗꯒꯤ ꯏꯆꯦ? ꯃꯥꯅ ꯇꯧꯔꯤꯕꯁꯤꯗꯤꯅꯦ, ꯃꯆꯦꯁꯤꯅ ꯍꯥꯏꯕꯒꯤ ꯇꯧꯔꯤꯕꯅꯤ, ꯍꯥꯏꯗ꯭ꯔꯒ ꯇꯣꯛꯑꯦ꯫" "ꯊꯥꯔꯤꯛꯊꯥ, ꯏꯃꯧꯁꯤꯡꯗ ꯑꯗꯨꯝꯅꯅꯦ ꯈꯦꯠꯅꯕ ꯊꯝꯕꯗꯤ ꯐꯠꯇꯦꯀꯣ꯫ ꯍꯌꯦꯡꯋꯥꯏ ꯅꯪ ꯁꯣꯏꯗꯅ ꯅꯤꯡꯉꯝꯗꯕ ꯐꯥꯎꯔꯛꯀꯅꯤ꯫" "ꯌꯥꯔꯦꯁꯦ ꯏꯆꯦ, ꯑꯩꯈꯣꯏ ꯏꯃꯨꯡꯒꯤ ꯋꯥꯔꯤꯁꯦ ꯇꯣꯛꯑꯁꯦ꯫ ꯅꯠꯇꯦ, ꯅꯍꯥꯟ ꯂꯨꯍꯣꯡꯈꯤꯕ ꯃꯃꯥꯡ ꯂꯩꯀꯥꯏꯒꯤ ꯃꯧꯗꯨꯗꯤ ꯑꯋꯨꯟꯄꯣꯠ ꯀꯌꯥꯝ ꯄꯤꯔꯛꯑꯦ ꯍꯥꯏꯗꯥꯏꯅꯦ? ꯁꯤꯕꯨ ꯆꯨꯝꯕ꯭ꯔꯣ?" "ꯆꯨꯝꯃꯦ, ꯆꯨꯝꯃꯦ꯫ ꯑꯩꯁꯨ ꯂꯨꯍꯣꯡꯕꯗꯣ ꯆꯠꯂꯨꯏꯌꯦ꯫ ꯑꯃꯨꯛꯇꯣꯏꯕ ꯀꯨꯝꯍꯩ ꯑꯃꯅꯤ ꯃꯣꯏꯒꯤ ꯂꯨꯍꯣꯡꯕꯗꯣ꯫" "ꯌꯥꯝ ꯐꯖꯕ꯭ꯔꯣ ꯏꯆꯦ?" "ꯐꯖꯩꯌꯦ꯫ ꯁꯦꯟꯖꯥꯎ ꯄꯥꯏꯕ ꯃꯈꯣꯏꯅ ꯇꯧꯔꯛꯄꯕꯨ ꯀꯔꯤꯒꯤꯁꯨ ꯐꯖꯔꯣꯏꯗꯣꯏꯅꯣ?" ꯑꯁꯨꯝꯅ ꯋꯥꯔꯤ ꯑꯃꯒꯤ ꯃꯊꯪ ꯑꯃ ꯁꯥꯟꯅꯗꯨꯅ ꯊꯥꯔꯤꯛꯊꯥ ꯂꯩꯔꯝꯃꯤ꯫ ꯉꯥꯏꯍꯥꯛꯀꯤ ꯃꯇꯨꯡ ꯊꯥꯗꯣꯏꯁꯨ ꯆꯥꯛ ꯊꯣꯡꯕ ꯂꯣꯏꯔꯗꯨꯅ ꯃꯅꯦꯝꯕꯨ ꯀꯧꯕ ꯂꯥꯛꯏ꯫ "ꯏꯃꯥ, ꯆꯥꯛ ꯂꯣꯏꯔꯦ, ꯆꯥꯔꯁꯤꯔꯥ?" "ꯍꯣꯏ, ꯍꯣꯏ, ꯍꯣꯏ, ꯆꯥꯔꯁꯤ꯫ ꯅꯠꯇꯦ, ꯑꯆꯧꯕ ꯈꯣꯏꯕꯨ ꯍꯜꯂꯛꯑꯕ꯭ꯔꯣ?" "ꯍꯜꯂꯛꯇ꯭ꯔꯤꯌꯦ꯫" "ꯑꯗꯨꯗꯤ ꯃꯥ ꯍꯜꯂꯛꯄ ꯉꯥꯏꯔꯒ ꯄꯨꯟꯅ ꯆꯥꯔꯁꯤꯔꯣ?" "ꯉꯥꯏꯔꯒꯨꯝꯁꯤ ꯏꯃꯥ, ꯃꯥꯒꯤ ꯁꯔꯨꯛ ꯊꯝꯂꯝꯂꯒꯦ꯫" "ꯍꯣꯏ, ꯍꯣꯏ, ꯍꯣꯏ, ꯏꯃꯥ ꯂꯥꯛꯂꯒꯦ, ꯆꯠꯂꯝꯃꯣ꯫" ꯑꯁꯨꯝꯅ ꯃꯈꯣꯏꯅ ꯋꯥꯔꯤ ꯁꯥꯟꯅꯗꯨꯅ ꯂꯩꯔꯤꯉꯩ, ꯁꯤꯡ ꯆꯟꯕ ꯆꯠꯂꯨꯕ ꯇꯣꯝꯕꯤꯗꯤ ꯍꯜꯂꯛꯂꯝꯃꯤ꯫ ꯊꯥꯗꯣꯏꯅ ꯍꯥꯏꯔꯛꯂꯝꯃꯤ, "ꯇꯣꯝꯕꯤ, ꯁꯤꯡꯕꯨꯟꯗꯨꯗꯤ ꯑꯣꯟꯊꯣꯛꯅ ꯐꯖꯔꯦꯗ꯫" "ꯍꯣꯏ ꯏꯆꯦ, ꯐꯖꯕꯅꯤ꯫" ꯑꯁꯤ ꯍꯥꯏꯔꯝꯗꯨꯅ ꯄ꯭ꯔꯞ ꯄ꯭ꯔꯞ ꯁꯤꯡꯗꯨꯕꯨ ꯊꯝꯂꯨꯅꯕ ꯆꯠꯈ꯭ꯔꯦ꯫ ꯅꯨꯡꯗꯥꯡꯒꯤ ꯃꯇꯝꯅꯤ꯫ ꯇꯣꯝꯕꯤ ꯆꯥꯛ ꯀꯟꯅ ꯊꯣꯡꯂꯤꯉꯩ, ꯃꯄꯨꯔꯣꯏꯕ ꯊꯦꯝꯕꯨꯡ ꯆꯪꯂꯛꯇꯨꯅ ꯐꯝꯂꯤ꯫ ꯑꯗꯨꯒ ꯇꯞꯅ ꯇꯣꯝꯕꯤꯕꯨ ꯌꯦꯡꯗꯨꯅ ꯍꯥꯏꯔꯛꯏ, "ꯇꯥꯕ꯭ꯔꯥ? ꯆꯥꯛ ꯂꯣꯏꯗꯧꯕ ꯀꯌꯥꯝ ꯋꯥꯠꯂꯤꯒꯦ?" "ꯂꯣꯏꯗꯧꯔꯦ ꯇꯥꯇꯣꯟ, ꯆꯥꯛ ꯂꯥꯝꯃꯕ꯭ꯔꯣ?" "ꯂꯥꯝꯃꯦ꯫" "ꯑꯩ ꯊꯨꯅ ꯂꯣꯏꯁꯤꯜꯂꯒꯦ, ꯉꯥꯏꯍꯥꯛ ꯉꯥꯏꯕꯤꯔꯣ ꯇꯥꯇꯣꯟ꯫" "ꯅꯍꯥꯟꯈꯩꯗꯤ ꯅꯪꯕꯨ ꯆꯥꯛ ꯉꯟꯅ ꯉꯟꯅ ꯊꯣꯡꯗꯥꯏꯅꯦ?" "ꯐꯤ ꯁꯥꯔꯤꯉꯩꯗ ꯊꯦꯡꯈꯤꯕꯅꯦ ꯇꯥꯇꯣꯟ꯫" "ꯇꯣꯝꯕꯤ, ꯅꯪꯁꯨ ꯂꯥꯏꯔꯕ ꯑꯩꯒꯤ ꯏꯅꯥꯛꯇ ꯂꯩꯗꯅ ꯑꯋꯥꯕꯁꯦ ꯅꯪꯒꯤꯁꯨ ꯁꯔꯨꯛ ꯊꯨꯡꯂꯦꯀꯣ꯫" ꯇꯣꯝꯕꯤ ꯇꯞꯅ ꯍꯥꯏꯔꯛꯏ, "ꯇꯥꯇꯣꯟ, ꯑꯗꯨꯝꯅ ꯍꯥꯏꯕꯤꯒꯅꯨ, ꯑꯩ ꯀꯩꯁꯨ ꯋꯥꯗꯤꯌꯦ꯫ ꯇꯥꯇꯣꯟꯒꯤ ꯅꯅꯥꯛꯇ ꯂꯩꯕ ꯐꯪꯖꯕꯁꯦ ꯁꯤꯗꯒꯤ ꯍꯦꯟꯅ ꯅꯨꯡꯉꯥꯏꯕ ꯂꯩꯇ꯭ꯔꯦ ꯑꯩꯉꯣꯟꯗꯗꯤ꯫" "ꯃꯇꯨꯡꯗꯗꯤ ꯅꯪꯒꯤ ꯊꯕꯛ ꯁꯨꯕꯗ ꯑꯉꯝ ꯇꯥꯟꯕꯗꯣ ꯇꯧꯒꯅꯨ, ꯅꯁꯥ ꯁꯣꯛꯀꯅꯤ꯫" "ꯍꯣꯏ ꯇꯥꯇꯣꯟ꯫" ꯑꯁꯨꯝꯅ ꯋꯥꯔꯤ ꯁꯥꯅ ꯁꯥꯅ ꯆꯥꯛꯁꯨ ꯂꯣꯏꯔꯛꯇꯨꯅ ꯇꯣꯝꯕꯤꯅ ꯆꯥꯛ ꯊꯥꯡꯗꯣꯔꯛꯏ꯫ ꯊꯦꯝꯕꯨꯡꯅ, "ꯁꯪꯁꯤꯗꯤ ꯌꯥꯝ ꯍꯥꯎꯗꯧꯕꯒ ꯃꯥꯜꯂꯤꯗ꯫" ꯇꯣꯝꯕꯤ ꯃꯄꯨꯔꯣꯏꯕꯒꯤ ꯋꯥꯗꯨꯗ ꯀꯔꯤꯁꯨ ꯍꯥꯏꯗ ꯅꯣꯛꯐꯦꯠ ꯇꯧꯖꯩ꯫ ꯊꯦꯝꯕꯨꯡꯅ, "ꯇꯥꯕ꯭ꯔꯥ?" "ꯀꯩ ꯍꯥꯏꯒꯦ?" "ꯏꯃꯥꯒꯤ ꯍꯦꯟꯖꯥꯡꯒ ꯄꯤꯈ꯭ꯔꯕꯣ?" "ꯄꯤꯗ꯭ꯔꯤ, ꯁꯤꯗꯕꯨꯗꯤ ꯍꯥꯞꯇꯅ ꯊꯝꯂꯕꯅꯤ꯫" ꯑꯁꯤ ꯍꯥꯏꯔꯗꯨꯅ ꯑꯦꯟꯁꯥꯡ ꯍꯥꯞꯄ ꯇꯦꯡꯀꯣꯠ ꯑꯃꯗ ꯃꯈꯨꯠ ꯊꯤꯜꯂꯤ꯫ "ꯏꯃꯥꯒꯤ ꯍꯥꯟꯅ ꯄꯤꯔꯨꯔꯣ꯫" "ꯍꯣꯏ ꯇꯥꯇꯣꯟ꯫" ꯑꯁꯤ ꯍꯥꯏꯔꯗꯨꯅ ꯇꯣꯝꯕꯤ ꯃꯅꯦꯝꯒꯤ ꯑꯦꯟꯁꯥꯡ ꯄꯤꯕ ꯆꯠꯈꯤ꯫ ꯇꯣꯝꯕꯤ, ꯊꯦꯝꯕꯨꯡ, ꯃꯈꯣꯏ ꯑꯅꯤ ꯑꯗꯨꯛꯀꯤ ꯃꯇꯤꯛ ꯅꯨꯡꯁꯤꯅꯩ꯫ ꯇꯣꯝꯕꯤꯅꯁꯨ ꯃꯄꯨꯔꯣꯏꯕꯕꯨ ꯌꯥꯝ ꯀꯤꯅ ꯏꯀꯥꯏꯅ ꯆꯠꯂꯝꯃꯤ꯫ ꯑꯁꯤꯃꯛꯅ ꯊꯦꯝꯕꯨꯡꯕꯨ ꯂꯩꯀꯥꯏꯒꯤ ꯃꯤꯅ ꯅꯨꯄꯤ ꯈꯟꯕ ꯍꯩꯌꯦꯅ ꯂꯛꯅꯕꯤꯔꯝꯃꯤ꯫ ꯁꯣꯝꯗꯁꯨ ꯊꯣꯏꯕꯗꯤ ꯃꯥꯒꯤ ꯅꯨꯄꯤꯒꯤ ꯈꯨꯗꯣꯝꯕꯤꯗ ꯂꯩꯔꯝꯃꯤ꯫ ꯊꯥꯗꯣꯏꯅꯁꯨ ꯃꯥꯒꯤ ꯅꯨꯄꯥꯕꯨ ꯀꯩꯁꯨ ꯂꯩꯇ ꯂꯩꯇꯅ ꯉꯥꯡ ꯁꯛꯂꯝꯃꯤ꯫ ꯑꯁꯤꯃꯛꯅ ꯃꯤꯌꯥꯝ ꯃꯤꯔꯛ ꯇꯤꯜꯂꯛꯄꯗ ꯊꯣꯏꯕꯗꯤ ꯏꯀꯥꯏꯕ ꯀꯌꯥꯁꯨ ꯅꯪꯂꯝꯃꯤ꯫ ꯃꯇꯝ ꯈꯔꯒꯤ ꯃꯇꯨꯡꯅꯤ꯫ ꯇꯣꯝꯕꯤ ꯃꯄꯥꯝꯗ ꯃꯄꯥ ꯃꯁꯥ ꯉꯝꯗꯦ ꯍꯥꯏꯔꯛꯄꯒꯤ ꯅꯨꯃꯤꯠ ꯅꯤꯅꯤ ꯍꯨꯝꯅꯤ ꯁꯨꯔꯤ ꯃꯄꯥꯝꯗ ꯂꯩꯈꯤꯕ꯫ ꯑꯁꯨꯝꯅ ꯇꯣꯝꯕꯤꯅ ꯃꯌꯨꯝꯗ ꯂꯩꯇ꯭ꯔꯕꯅꯤꯅ ꯏꯃꯨꯡꯒꯤ ꯊꯕꯛ ꯊꯧꯔꯝ ꯄꯨꯝꯅꯃꯛ ꯊꯥꯗꯣꯏꯅ ꯇꯥꯔꯝꯃꯤ꯫ ꯊꯥꯗꯣꯏ ꯃꯥꯡꯒꯣꯜ ꯋꯥꯏ ꯇꯩꯅ ꯇꯩꯅ ꯏꯁꯧꯁꯨ ꯀꯟꯅ ꯂꯥꯡꯂꯤ꯫ "ꯍꯅꯨꯕꯤꯅꯦꯅ ꯇꯧꯔꯤꯁꯤꯅ ꯆꯥꯕ ꯈꯛꯇꯅꯤ ꯀꯥꯟꯅꯔꯤꯕ ꯌꯨꯝꯁꯤꯗ꯫ ꯃꯊꯤꯕꯣꯡꯁꯦ ꯇꯥꯛ ꯇꯥꯈꯩ ꯆꯥꯁꯤꯜꯂꯒ ꯃꯤꯋꯥ ꯉꯥꯡꯅ꯫" ꯑꯁꯨꯝꯅ ꯋꯥ ꯍꯥꯏꯕ ꯐꯥꯎꯕ ꯂꯣꯏꯗ꯭ꯔꯤꯉꯩꯗ ꯃꯅꯦꯝꯄꯣꯛ ꯊꯥꯔꯤꯛ ꯊꯥꯅ ꯀꯧꯔꯛꯏ꯫ "ꯊꯥꯗꯣꯏ, ꯏꯃꯥꯒꯤ ꯐꯤꯁꯤꯡꯁꯦ ꯃꯣꯠꯂꯦ꯫ ꯅꯪꯅ ꯐꯤ ꯁꯨꯕ ꯀꯥꯟꯗꯅꯦ ꯑꯩꯒꯤꯁꯦ ꯈꯔ ꯌꯥꯎꯔꯛꯎ꯫" ꯊꯥꯗꯣꯏ ꯏꯁꯥꯎ ꯁꯥꯎꯅ ꯈꯨꯝꯂꯛꯏ꯫ "ꯏꯃꯥ, ꯑꯩꯒꯤꯗꯤ ꯐꯤ ꯁꯨꯒꯗꯕ ꯂꯩꯇꯦꯗ꯫" "ꯅꯪꯒꯤ ꯁꯨꯒꯗꯕ ꯂꯩꯇ꯭ꯔꯁꯨ ꯑꯩꯒꯤꯁꯦ ꯈꯔ ꯁꯨꯔꯣꯀꯣ꯫" "ꯑꯩ ꯁꯪꯉꯣꯏꯗ ꯏꯃꯥ, ꯊꯕꯛ ꯇꯧꯒꯗꯕ ꯌꯥꯝ ꯋꯥꯠꯂꯤ꯫" ꯃꯃꯧ ꯅꯨꯄꯤꯒꯤ ꯄꯥꯎꯈꯨꯝꯁꯤꯗ ꯊꯥꯔꯤꯛ ꯊꯥ ꯋꯥ ꯑꯃꯠꯇ ꯍꯥꯏꯔꯛꯈꯤꯗ꯭ꯔꯦ꯫ ꯑꯃꯣꯠꯄ ꯐꯤꯁꯤꯡꯗꯣ ꯄꯥꯏꯗꯨꯅ ꯄꯨꯈ꯭ꯔꯤ ꯇꯝꯅ ꯆꯠꯈ꯭ꯔꯦ꯫ ꯊꯥꯗꯣꯏ ꯃꯅꯦꯝꯅ ꯆꯠꯈ꯭ꯔꯤꯕꯗꯨ ꯌꯦꯡꯗꯨꯅ, "ꯃꯁꯥꯅ ꯇꯧꯕ ꯉꯝꯕ ꯑꯣꯏꯔꯗꯤ ꯀꯣꯛ ꯇꯧꯖꯒꯦꯗꯤ ꯍꯥꯏꯗꯦꯕ, ꯑꯃꯨꯛ ꯊꯧꯗꯥꯗꯅ꯫" ꯑꯁꯣꯝꯗꯁꯨ ꯊꯥꯔꯤꯛ ꯊꯥꯅ ꯐꯤ ꯀꯟꯅ ꯁꯨꯔꯤꯕꯗꯨ ꯊꯦꯝꯕꯨꯡꯅ ꯎꯔꯗꯨꯅ ꯍꯥꯏꯔꯛꯏ꯫ "ꯀꯩꯅꯣ ꯏꯃꯥ ꯇꯧꯔꯤꯗꯨꯕꯣ? ꯅꯤꯡꯊꯤꯅ ꯄꯣꯊꯥꯗꯅ ꯂꯩꯕ ꯌꯥꯗ꯭ꯔꯣ?" "ꯑꯩꯅ ꯄꯣꯊꯥꯗꯅ ꯂꯩꯔꯒ ꯑꯩꯒꯤ ꯐꯤꯁꯤꯡꯁꯤꯗꯤ ꯀꯅꯥꯅ ꯁꯨꯕꯤꯗꯧꯔꯤ, ꯍꯥ?" "ꯏꯇꯩꯃ ꯂꯩꯔꯤꯁꯤꯗꯤ, ꯏꯇꯩꯃ ꯁꯨꯍꯟꯕ ꯌꯥꯗ꯭ꯔꯣ? ꯏꯃꯥ, ꯅꯪ ꯁꯤꯗꯤꯕ?" "ꯍꯣ, ꯊꯕꯛ ꯂꯩꯌꯦꯌꯦ꯫ ꯑꯩꯁꯨ ꯏꯈꯨꯠ ꯄꯥꯜꯂꯦ, ꯁꯨꯒꯦ꯫" "ꯏꯃꯥꯅ ꯂꯨꯅ ꯇꯧꯖꯕ ꯅꯃꯧ ꯅꯨꯄꯤꯅ ꯏꯃꯥꯕꯨ ꯃꯤꯔꯥꯏꯔꯛꯑꯕ?" ꯑꯁꯤ ꯍꯥꯏꯔꯗꯨꯅ ꯊꯦꯝꯕꯨꯡ ꯅꯣꯛꯏ꯫ ꯊꯥꯔꯤꯛ ꯊꯥꯅ, "ꯑꯇꯣꯝꯕ, ꯅꯪ ꯑꯩꯕꯨ ꯎꯁꯤꯠꯇ꯭ꯔꯤꯕꯔꯥ, ꯍꯥ?" "ꯅꯃꯧ ꯅꯨꯄꯤ ꯂꯥꯏꯔꯕꯤꯗꯨ ꯂꯩꯔꯝꯃꯗꯤ ꯃꯥꯅ ꯑꯣꯏꯅ ꯏꯃꯥꯒꯤ ꯐꯤꯗꯣ ꯁꯨꯔꯝꯃꯗꯧꯅꯤ꯫ ꯑꯗꯨꯕꯨ ꯌꯨꯝꯗ ꯂꯩꯇꯕꯅꯤꯅ ꯎꯄꯥꯏ ꯂꯩꯇꯦ꯫" ꯑꯁꯨꯝꯅ ꯋꯥ ꯉꯥꯡ ꯉꯥꯡꯗꯅ ꯊꯦꯝꯕꯨꯡ ꯊꯣꯡꯒꯥꯜꯂꯣꯝꯗ ꯊꯣꯛꯈꯤ꯫ ꯊꯥꯔꯤꯛ ꯊꯥꯁꯨ ꯐꯤ ꯁꯨꯕ ꯂꯣꯏꯔꯗꯨꯅ ꯃꯌꯨꯝꯂꯣꯝꯗ ꯆꯪꯂꯛꯂꯦ꯫ ꯅꯣꯡꯃ ꯅꯨꯃꯤꯠꯅꯤ꯫ ꯊꯥꯔꯤꯛ ꯊꯥꯒꯤ ꯃꯆꯥ ꯅꯤꯉꯣꯜ ꯑꯅꯤꯃꯛ ꯃꯄꯥꯝꯗ ꯂꯥꯛꯂꯝꯃꯤ꯫ ꯃꯅꯝꯃ ꯑꯅꯤꯅ ꯂꯥꯛꯂꯤꯕꯗꯨ ꯎꯕꯗ ꯍꯔꯥꯎꯅ ꯇꯣꯝꯕꯤꯅ ꯀꯧꯔꯛꯏ꯫ "ꯏꯅꯝꯃ, ꯂꯥꯛꯏꯔꯣ?" ꯂꯦꯝꯕꯤꯅ, "ꯍꯣꯏ, ꯅꯣꯏ ꯃꯌꯥꯝꯁꯦ ꯎꯗ ꯀꯨꯏꯔꯦꯅ ꯂꯥꯛꯏꯅꯦ꯫" ꯇꯣꯝꯕꯤ ꯏꯃꯨꯡꯗ ꯑꯣꯟꯁꯤꯟꯗꯨꯅ ꯃꯅꯦꯝꯕꯨ ꯀꯧꯔꯛꯏ꯫ "ꯏꯃꯥ! ꯏꯃꯥ! ꯏꯅꯝꯃꯈꯣꯏ ꯂꯥꯛꯏꯌꯦ!" ꯊꯥꯔꯤꯛꯊꯥꯁꯨ ꯊꯣꯛꯂꯛꯇꯨꯅ ꯃꯆꯥꯁꯤꯡꯕꯨ ꯏꯃꯨꯡꯗ ꯄꯨꯁꯤꯟꯈ꯭ꯔꯦ꯫ ꯑꯁꯨꯝꯅ ꯉꯥꯏꯍꯥꯛꯀꯤ ꯃꯇꯨꯡ ꯊꯥꯔꯤꯛꯊꯥꯅ ꯃꯥꯒꯤ ꯄꯦꯟꯗꯕ ꯅꯨꯡꯉꯥꯏꯇꯕ ꯄꯨꯝꯅꯃꯛ ꯃꯆꯥ ꯅꯤꯉꯣꯜꯁꯤꯡꯗ ꯇꯝꯂꯝꯃꯤ꯫ ꯃꯃꯥꯒꯤ ꯋꯥꯗꯨ ꯇꯥꯔꯒ ꯃꯆꯥꯅꯨꯄꯤ ꯑꯍꯜꯂꯦꯝꯕꯤꯅ ꯍꯥꯏꯔꯛꯏ, "ꯏꯃꯥ, ꯋꯥꯈꯜꯗꯨ ꯅꯨꯡꯉꯥꯏꯅ ꯍꯔꯥꯎ ꯍꯔꯥꯎ ꯅꯆꯥ ꯅꯃꯧꯁꯤꯡꯒ ꯂꯩꯃꯤꯟꯅꯧ꯫" ꯊꯥꯔꯤꯛꯊꯥꯅ, "ꯏꯕꯦꯝꯃ, ꯅꯪꯅꯕꯨꯗꯤ ꯑꯗꯨꯝꯅ ꯍꯥꯏꯔꯤꯕ꯫" ꯃꯆꯥꯅꯨꯄꯤ ꯑꯇꯣꯝꯕꯤ ꯊꯔꯣꯅ ꯑꯃꯨꯛ ꯍꯥꯏꯔꯛꯏ, "ꯏꯕꯨꯡꯉꯣꯈꯣꯏꯗꯤ ꯍꯜꯂꯛꯈꯤꯔꯣꯏꯗ꯭ꯔꯣ ꯇꯧꯔꯤꯁꯤꯕꯣ? ꯃꯣꯏꯁꯨ ꯄꯨꯟꯅ ꯐꯝꯃꯤꯟꯅꯗꯅ ꯋꯥꯔꯤꯁꯦ ꯁꯥꯟꯅꯕ ꯑꯣꯏꯔꯗꯤ ꯅꯨꯡꯉꯥꯏꯗꯧꯅꯤꯅꯦ꯫" ꯊꯥꯔꯤꯛꯊꯥꯅ, "ꯊꯦꯡꯂꯛꯑꯅꯤꯗ, ꯉꯁꯤꯗꯤ ꯂꯧꯕꯨꯛꯇ ꯆꯠꯅꯈꯤꯕꯅꯤ꯫" ꯇꯣꯝꯕꯤꯗꯤ ꯃꯅꯝꯃꯈꯣꯏ ꯂꯥꯛꯄꯗꯨꯗ ꯌꯥꯝ ꯍꯔꯥꯎꯖꯩ꯫ ꯑꯗꯨꯕꯨ ꯊꯥꯗꯣꯏꯗꯤ ꯊꯣꯏꯅ ꯍꯔꯥꯎꯕ ꯎꯔꯝꯗꯦ꯫ ꯉꯥꯏꯍꯥꯛꯀꯤ ꯃꯇꯨꯡ ꯃꯧ ꯑꯅꯤꯁꯨ ꯊꯣꯛꯂꯛꯇꯨꯅ ꯃꯈꯣꯏ ꯄꯨꯟꯅ ꯐꯝꯃꯤꯟꯅꯗꯨꯅ ꯍꯔꯥꯎ ꯍꯔꯥꯎ ꯋꯥꯔꯤ ꯁꯥꯟꯅꯔꯕ ꯃꯇꯨꯡ ꯃꯅꯝꯃ ꯑꯅꯤꯁꯨ ꯍꯟꯈ꯭ꯔꯦ꯫ ꯑꯁꯨꯝꯅ ꯑꯁꯨꯝ ꯍꯧꯈꯤꯗꯨꯅ ꯊꯥꯔꯤꯛꯊꯥꯁꯨ ꯑꯍꯜ ꯃꯇꯝ ꯑꯣꯏꯔꯛꯂꯦ꯫ ꯃꯥꯒꯤ ꯃꯃꯧ ꯅꯨꯄꯤ ꯑꯍꯜ ꯊꯥꯗꯣꯏꯗꯤ ꯂꯩꯀꯥꯏꯗꯇ ꯂꯩꯔꯝꯃꯤ꯫ ꯁꯨꯅꯤ ꯅꯣꯝꯅꯤ ꯁꯦꯜ ꯇꯥꯟꯒꯅꯤ ꯍꯥꯏꯕꯒꯤ ꯋꯥꯈꯜ ꯃꯉꯣꯟꯗ ꯂꯩꯔꯝꯗꯦ꯫ ꯑꯗꯨꯝ ꯑꯣꯏꯅꯃꯛ ꯇꯣꯝꯕꯤꯗꯤ ꯃꯍꯥꯛꯀ ꯃꯥꯟꯅꯔꯝꯗꯦ꯫ ꯐꯤꯁꯥ ꯂꯣꯟꯁꯥ ꯇꯧꯗꯨꯅ ꯃꯄꯨꯔꯣꯏꯕꯒꯤ ꯃꯇꯦꯡ ꯄꯥꯡꯂꯝꯃꯤ꯫ ꯅꯣꯡꯃ ꯅꯨꯡꯊꯤꯜꯒꯤ ꯃꯇꯝꯅꯤ꯫ ꯊꯥꯗꯣꯏꯗꯨ ꯑꯌꯨꯛ ꯆꯥꯛ ꯆꯥꯔꯝꯕꯒꯤ ꯀꯣꯟ ꯐꯥꯎꯕ ꯐꯦꯡꯂꯝꯗꯅ ꯂꯩꯀꯥꯏꯗ ꯆꯠꯈꯤ꯫ ꯑꯁꯨꯝꯅ ꯃꯍꯥꯛꯅ ꯀꯣꯟ ꯐꯦꯡꯂꯝꯗꯕꯗꯨ ꯃꯅꯦꯝ ꯊꯥꯔꯤꯛꯊꯥꯅ ꯆꯥꯛꯁꯪ ꯆꯪꯂꯛꯄꯗ ꯎꯔꯦ꯫ ꯃꯗꯨ ꯍꯦꯛ ꯎꯔꯨꯕꯗ ꯊꯥꯔꯤꯛꯊꯥ ꯃꯆꯤꯟꯗ ꯁꯣꯜꯂꯤ꯫ "ꯀꯌꯥꯗ ꯃꯊꯣꯡ ꯆꯥꯗ꯭ꯔꯤꯕ ꯏꯃꯧ ꯅꯨꯄꯤꯅꯣ? ꯐꯔꯦ, ꯐꯔꯦ, ꯑꯩ ꯑꯣꯏꯅ ꯐꯦꯡꯗꯣꯛꯄꯤꯔꯨꯔꯒꯦ꯫" ꯑꯁꯨꯝꯅ ꯊꯥꯔꯤꯛꯊꯥꯅ ꯀꯣꯟ ꯐꯦꯡꯅꯕ ꯇꯧꯔꯤꯕꯗꯨ ꯐꯤ ꯁꯥꯗꯨꯅ ꯂꯩꯔꯝꯕ ꯇꯣꯝꯕꯤꯅ ꯎꯔꯗꯨꯅ ꯄ꯭ꯔꯞ ꯄ꯭ꯔꯞ ꯊꯥꯔꯤꯛꯊꯥꯒꯤ ꯃꯅꯥꯛꯇ ꯆꯪꯁꯤꯜꯂꯛꯏ꯫ ꯇꯣꯝꯕꯤꯅ, "ꯏꯃꯥ, ꯊꯝꯕꯤꯔꯝꯃꯣ, ꯑꯩ ꯐꯦꯡꯂꯒꯦ꯫ ꯅꯤꯡꯊꯤꯅ ꯄꯣꯊꯥꯗꯅ ꯂꯩꯕꯤꯔꯨꯔꯣ, ꯏꯃꯥ꯫" ꯇꯣꯝꯕꯤꯒꯤ ꯋꯥꯁꯤꯗ ꯊꯥꯔꯤꯛꯊꯥ ꯏꯁꯥꯎ ꯁꯥꯎꯅ ꯍꯥꯏꯔꯛꯏ, "ꯌꯥꯔꯦ, ꯌꯥꯔꯦ, ꯏꯕꯦꯝꯃ, ꯑꯩ ꯑꯗꯨꯝ ꯇꯧꯖꯔꯒꯦ꯫" "ꯑꯩ ꯂꯩꯅ ꯂꯩꯅ ꯏꯃꯥꯅ ꯀꯣꯟ ꯐꯦꯡꯕꯁꯦ ꯑꯩ ꯌꯦꯡꯕ ꯉꯝꯗꯦ꯫" "ꯍꯣ, ꯌꯦꯡꯕ ꯉꯝꯗ꯭ꯔꯗꯤꯅꯦ, ꯌꯦꯡꯂꯨꯔꯅꯨ꯫ ꯅꯠꯇꯦꯅꯦ, ꯅꯪꯕꯨ ꯅꯊꯧꯒ ꯂꯩꯇ꯭ꯔꯕꯔꯣ, ꯍꯥ?" "ꯅꯃꯧꯅ ꯀꯔꯤ ꯂꯥꯟꯈ꯭ꯔꯒꯦ, ꯏꯃꯥ? ꯏꯃꯥꯅ ꯑꯩꯕꯨ ꯅꯃꯧꯅꯦꯅ ꯈꯟꯕꯤꯕ ꯉꯝꯕꯤꯗ꯭ꯔꯤꯕꯁꯤꯕꯣ?" "ꯁ꯭ꯋꯥꯏꯗꯒꯅꯦ ꯄꯦꯠ ꯄꯦꯠ ꯉꯥꯡꯂꯅꯨ꯫ ꯌꯦꯡꯅꯤꯡꯗꯦ, ꯆꯠꯈ꯭ꯔꯣ ꯆꯠꯂꯣ꯫" ꯃꯅꯦꯝꯅ ꯑꯁꯨꯝꯅ ꯍꯥꯏꯔꯛꯄꯗꯒꯤ ꯇꯣꯝꯕꯤꯁꯨ ꯀꯩꯁꯨ ꯍꯥꯏꯔꯨꯗ꯭ꯔꯦ꯫ ꯑꯁꯨꯝꯅ ꯊꯥꯔꯤꯛꯊꯥꯅ ꯃꯃꯧ ꯅꯨꯄꯤ ꯑꯍꯜ ꯊꯥꯗꯣꯏꯒꯤ ꯇꯧꯕ ꯌꯥꯕ ꯃꯇꯦꯡꯁꯨ ꯌꯥꯝ ꯇꯧꯕꯤꯔꯝꯃꯤ꯫ ꯑꯗꯨꯕꯨ ꯊꯥꯗꯣꯏꯅꯗꯤ ꯃꯅꯦꯝꯅ ꯃꯥꯒꯤ ꯃꯇꯦꯡ ꯇꯧꯕꯤꯔꯤꯗꯨ ꯀꯔꯤꯁꯨ ꯃꯁꯤꯡ ꯊꯥꯕꯤꯔꯝꯗꯦ꯫ ꯃꯇꯝ ꯈꯔꯒꯤ ꯃꯇꯨꯡꯅꯤ꯫ ꯊꯥꯔꯤꯛꯊꯥ ꯑꯅꯥ ꯂꯥꯏꯌꯣꯡ ꯈꯪꯗꯅ ꯌꯥꯝ ꯀꯟꯅ ꯅꯥꯗꯨꯅ ꯐꯝ ꯁꯦꯟꯅꯗꯨꯅ ꯂꯩꯔꯝꯃꯤ꯫ ꯊꯥꯗꯣꯏ ꯑꯅꯥꯕ ꯃꯅꯦꯝ ꯑꯃ ꯂꯩꯔꯤ ꯍꯥꯏꯕꯒ ꯈꯪꯗꯕ ꯃꯈꯩ ꯆꯥꯛꯄꯨ ꯃꯥꯅ ꯊꯣꯡꯅꯤꯡꯕ ꯃꯇꯝꯗ ꯊꯣꯡꯂꯝꯃꯤ꯫ ꯅꯥꯗꯨꯅ ꯂꯩꯔꯤꯕ ꯃꯅꯦꯝꯒꯤ ꯁꯦꯕꯥ ꯇꯧꯕꯗꯤ ꯂꯥꯏꯔꯗꯅ ꯃꯅꯥꯛꯇ ꯐꯥꯎꯕ ꯆꯪꯂꯝꯗꯦ꯫ ꯑꯗꯨꯕꯨ ꯇꯣꯝꯕꯤꯅꯗꯤ ꯍꯦꯛ ꯍꯦꯛ ꯃꯅꯦꯝꯒꯤ ꯃꯅꯥꯛꯇ ꯆꯪꯂꯛꯇꯨꯅ ꯁꯦꯕꯥ ꯇꯧꯕꯤꯔꯝꯃꯤ꯫ ꯊꯥꯔꯤꯛꯊꯥꯒꯤ ꯃꯆꯥ ꯅꯤꯉꯣꯜꯁꯤꯡꯁꯨ ꯃꯃꯥ ꯅꯥꯔꯦ ꯇꯥꯕꯗꯒꯤ ꯌꯨꯝꯁꯤꯗ ꯂꯥꯛꯇꯨꯅ ꯐꯅ ꯀꯨꯏꯅ ꯂꯩꯔꯝꯃꯤ꯫ ꯑꯁꯨꯝꯅ ꯃꯆꯥ ꯃꯃꯧꯅ ꯁꯦꯕꯥ ꯅꯤꯡꯊꯤꯅ ꯇꯧꯕꯗꯒꯤ ꯊꯥꯔꯤꯛꯊꯥ ꯈꯔ ꯈꯔꯗꯤ ꯍꯧꯒꯠ ꯀꯥꯡꯈꯠꯄ ꯉꯝꯂꯦ꯫ ꯑꯁꯨꯝꯅ ꯃꯍꯥꯛꯅ ꯈꯔ ꯐꯔꯛꯄꯗꯒꯤ ꯃꯆꯥ ꯅꯤꯉꯣꯜꯁꯤꯡꯁꯨ ꯃꯌꯨꯝꯗ ꯍꯟꯅꯈ꯭ꯔꯦ꯫ ꯅꯣꯡꯃ ꯅꯨꯃꯤꯠꯅꯤ꯫ ꯊꯥꯗꯣꯏ ꯏꯁꯧ ꯂꯥꯡ ꯂꯥꯡꯗꯅ ꯃꯄꯨꯔꯣꯏꯕꯗ ꯀꯟꯅ ꯉꯥꯡꯂꯤ꯫ "ꯅꯃꯥꯁꯦ ꯀꯅꯥꯒꯤꯗꯅꯣ ꯊꯝꯈ꯭ꯔꯣ꯫ ꯑꯩ ꯃꯥꯒꯤ ꯁꯦꯕꯥ ꯇꯧꯕꯒ ꯍꯩꯇꯦ꯫ ꯅꯤꯉꯣꯜꯁꯤꯡ ꯂꯥꯛꯂꯦ, ꯑꯩꯒꯤꯗ ꯄꯨꯂꯞ ꯆꯥꯊꯣꯛꯄꯤꯕ꯫ ꯅꯨꯃꯤꯠ ꯅꯤꯅꯤ ꯍꯨꯝꯅꯤ ꯆꯥꯗꯧꯕ ꯆꯦꯡꯗꯣ ꯅꯣꯡꯃꯗ ꯄꯨꯂꯞ ꯂꯣꯏꯔꯦ꯫" ꯊꯣꯏꯕꯅ, "ꯀꯅꯥꯒꯤꯗ ꯊꯝꯁꯦ ꯍꯥꯏꯅꯣ? ꯑꯗꯨꯗꯤ ꯃꯌꯦꯛ ꯁꯦꯡꯅ ꯍꯥꯏꯌꯨꯗꯅ꯫" "ꯅꯠꯇꯦ, ꯃꯧꯁꯤꯕꯨ ꯑꯩ ꯇꯔꯣ? ꯅꯅꯥꯎ ꯅꯨꯄꯥꯒꯤꯗ ꯑꯃꯨꯛ ꯂꯩꯍꯟꯈ꯭ꯔꯣ꯫ ꯑꯩꯈꯣꯏꯁꯨ ꯅꯃꯥꯁꯤꯒꯤ ꯇꯧꯕ ꯌꯥꯕ ꯇꯧꯔꯦꯗꯅ꯫ ꯍꯧꯖꯤꯛꯇꯤ ꯃꯣꯏꯅ ꯑꯃꯨꯛ ꯇꯧꯖꯔꯅꯤ꯫" "ꯅꯪꯅ ꯍꯥꯏꯔꯤꯗꯨ ꯆꯨꯝꯃꯤꯅꯦ ꯅꯨꯄꯤ꯫ ꯐꯔꯦ, ꯍꯧꯖꯤꯛꯇꯤ ꯅꯨꯡꯗꯥꯡꯅꯤꯅ ꯅꯨꯡꯉꯥꯏꯇ꯭ꯔꯦ꯫ ꯑꯩ ꯍꯌꯦꯡꯃꯛ ꯑꯇꯣꯝꯕꯗ ꯁꯤꯒꯤ ꯋꯥꯁꯦ ꯍꯧꯗꯣꯛꯑꯒꯦ꯫" ꯑꯁꯨꯝꯅ ꯃꯄꯨꯔꯣꯏꯕꯅ ꯍꯥꯏꯔꯛꯄꯗꯨꯗ ꯊꯥꯗꯣꯏ ꯅꯣꯛꯐꯦꯠ ꯇꯧꯖꯩ꯫ ꯉꯁꯥꯏ ꯃꯈꯩ ꯃꯈꯣꯏ ꯑꯅꯤꯅ ꯁꯥꯟꯅꯔꯤꯕ ꯋꯥꯔꯤ ꯄꯨꯝꯅꯃꯛ ꯊꯥꯔꯤꯛꯊꯥꯁꯨ ꯂꯣꯏꯅ ꯇꯥꯔꯝꯃꯤ꯫ ꯃꯇꯣꯝꯇꯁꯨ ꯃꯄꯨꯛꯅꯤꯡꯗ ꯈꯜꯂꯤ, "ꯑꯩꯅ ꯂꯨꯅ ꯇꯧꯖꯈꯤꯕ ꯏꯃꯧꯗꯨꯅꯤꯀꯣ ꯅꯪꯁꯦ꯫" ꯑꯁꯤ ꯈꯜꯂꯗꯨꯅ ꯊꯥꯔꯤꯛꯊꯥ ꯐꯤꯖꯤꯗꯨꯅ ꯃꯄꯤ ꯇꯩꯊꯣꯛꯏ꯫ ꯁꯣꯝꯗꯁꯨ ꯇꯣꯝꯕꯤ ꯑꯃꯗꯤ ꯊꯦꯝꯕꯨꯡ ꯃꯈꯣꯏ ꯑꯅꯤꯁꯨ ꯋꯥꯔꯤ ꯁꯥꯟꯅꯔꯤ꯫ ꯊꯦꯝꯕꯨꯡꯅ, "ꯇꯣꯝꯕꯤ, ꯅꯪꯗꯤ ꯑꯣꯟꯊꯣꯛꯅ ꯋꯥꯔꯝꯃꯅꯤꯗ, ꯏꯃꯥ ꯑꯅꯤꯅꯒ ꯄꯨꯟꯅ ꯅꯥꯔꯛꯄꯁꯦ꯫" ꯇꯣꯝꯕꯤꯅ, "ꯀꯩꯁꯨ ꯋꯥꯗꯦꯗ ꯇꯥꯇꯣꯟ, ꯑꯩꯈꯣꯏ ꯃꯥꯗꯤ ꯌꯥꯝ ꯀꯜꯍꯧꯔꯤ꯫" ꯊꯦꯝꯕꯨꯡ ꯅꯣꯛꯂꯗꯨꯅ, "ꯀꯔꯝꯕ ꯏꯃꯥꯅꯣ?" ꯇꯣꯝꯕꯤꯁꯨ ꯃꯄꯨꯔꯣꯏꯕꯒꯤ ꯋꯥꯁꯤꯗ ꯅꯣꯛꯂꯗꯨꯅ, "ꯑꯩꯕꯨ ꯄꯣꯛꯄꯤꯕ ꯏꯃꯥꯗꯣ꯫" "ꯐꯔꯦ ꯐꯔꯦ, ꯑꯩ ꯍꯌꯦꯡ ꯉꯟꯅ ꯊꯕꯛ ꯆꯠꯇꯣꯏꯅꯤ, ꯑꯗꯨꯅ ꯄꯣꯊꯥꯔꯒꯦ꯫" "ꯍꯣꯏ ꯍꯣꯏ꯫" ꯃꯊꯪꯒꯤ ꯑꯌꯨꯛꯅꯤ꯫ ꯊꯦꯝꯕꯨꯡ, ꯊꯣꯏꯕ ꯃꯆꯤꯟ ꯃꯅꯥꯎ ꯄꯨꯟꯅ ꯊꯕꯛ ꯆꯠꯃꯤꯟꯅꯈ꯭ꯔꯦ꯫ ꯑꯁꯨꯝꯅ ꯃꯈꯣꯏ ꯑꯅꯤꯅ ꯂꯝꯕꯤ ꯆꯠꯅ ꯆꯠꯅ ꯋꯥꯔꯤ ꯀꯌꯥ ꯁꯥꯟꯅꯔꯝꯃꯤ꯫ ꯊꯣꯏꯕꯅ, "ꯇꯣꯝꯕ, ꯏꯃꯥꯁꯦ ꯅꯣꯏꯒ ꯑꯃꯨꯛ ꯂꯩꯃꯤꯟꯅꯔꯣ꯫" "ꯇꯥꯆꯧ, ꯀꯩꯗꯧꯕ ꯌꯥꯎꯔꯒꯦ?" "ꯀꯩꯁꯨ ꯇꯧꯗꯦꯗ꯫ ꯏꯃꯥꯅ ꯍꯤꯡꯂꯤꯉꯩꯁꯤꯗ ꯅꯣꯏꯕꯨꯁꯨ ꯏꯃꯥꯒꯤ ꯁꯦꯕꯥ ꯐꯪꯍꯟꯅꯤꯡꯕꯒꯤꯅꯤ꯫ ꯇꯥꯆꯧꯅ ꯍꯥꯏꯔꯕꯅꯤꯅ ꯐꯔꯦ, ꯂꯩꯃꯤꯟꯅꯔꯒꯦ꯫ ꯉꯁꯤꯃꯛ ꯂꯩꯃꯤꯟꯅꯔꯣꯀꯣ꯫" "ꯍꯣꯏ ꯇꯥꯆꯧ꯫" ꯊꯦꯝꯕꯨꯡ ꯃꯌꯥꯝꯕꯅ ꯍꯥꯏꯔꯛꯂꯤꯕꯁꯤ ꯃꯇꯩꯃꯅ ꯍꯥꯏꯍꯜꯂꯛꯄꯅꯦ ꯍꯥꯏꯕ ꯏꯔꯥꯏ ꯂꯥꯏꯅ ꯈꯪꯂꯝꯃꯤ꯫ ꯑꯁꯨꯝꯅ ꯅꯨꯃꯤꯠ ꯑꯁꯤꯃꯛꯇꯗ ꯊꯥꯔꯤꯛꯊꯥ ꯃꯆꯥꯅꯨꯄꯥ ꯑꯇꯣꯝꯕ ꯊꯦꯝꯕꯨꯡꯒ ꯄꯨꯟꯅ ꯂꯩꯃꯤꯟ ꯆꯥꯃꯤꯟꯅꯈ꯭ꯔꯦ꯫ ꯊꯥꯗꯣꯏ ꯍꯔꯥꯎꯅ, "ꯅꯨꯡꯉꯥꯏꯔꯦ꯫ ꯏꯈꯣꯡꯗ ꯌꯨꯔꯝꯕ ꯇꯤꯡꯈꯪ ꯂꯧꯊꯣꯛꯈꯤꯕꯒꯨꯝꯅꯦ, ꯋꯥꯏ ꯄꯨꯡꯁꯪ ꯍꯦꯛ ꯁꯪꯉꯤ꯫" ꯊꯣꯏꯕ ꯃꯥꯒꯤ ꯅꯨꯄꯤꯅ ꯉꯥꯡꯂꯤꯕꯗꯨ ꯇꯥꯔꯗꯨꯅ, "ꯇꯁꯦꯡꯅ ꯅꯪꯕꯨ ꯌꯥꯝ ꯅꯨꯡꯉꯥꯏꯔꯕ꯭ꯔꯅꯦ?" "ꯍꯥꯏꯅꯤꯡꯉꯥꯏ ꯂꯩꯇꯅ ꯅꯨꯡꯉꯥꯏꯔꯦ꯫" ꯑꯁꯨꯝꯅ ꯃꯈꯣꯏ ꯑꯅꯤ ꯅꯣꯛ ꯅꯣꯛꯇꯅ ꯋꯥꯔꯤ ꯁꯥꯟꯅꯔꯝꯃꯤ꯫ ꯃꯇꯝ ꯈꯔꯒꯤ ꯃꯇꯨꯡꯅꯤ꯫ ꯇꯣꯝꯕꯤꯒꯤ ꯁꯦꯕꯥꯗ ꯊꯥꯔꯤꯛꯊꯥ ꯃꯊꯃꯣꯏ ꯄꯦꯟꯖꯔꯝꯃꯤ꯫ ꯇꯣꯝꯕꯤꯒ ꯍꯦꯛ ꯂꯩꯃꯤꯟꯅꯈꯤꯕꯗꯒꯤ ꯊꯥꯔꯤꯛꯊꯥ ꯀꯨꯆꯨ ꯀꯨꯃꯦꯟ ꯊꯣꯛꯂꯛꯂꯤ꯫ ꯏꯁꯣꯟ ꯁꯣꯟꯅ ꯂꯩꯔꯝꯕꯗꯣ ꯍꯧꯖꯤꯛꯇꯤ ꯃꯁꯥ ꯌꯥꯝ ꯀꯜꯂꯤ꯫ ꯅꯨꯡꯗꯥꯡꯒꯤ ꯃꯇꯝꯅꯤ꯫ ꯇꯣꯝꯕꯤ ꯃꯅꯦꯝꯒꯤ ꯃꯅꯥꯛꯇ ꯂꯥꯛꯇꯨꯅ, "ꯏꯃꯥ, ꯏꯁꯤꯡ ꯁꯥꯔꯤ, ꯈꯣꯡ ꯈꯨꯠ ꯍꯥꯝꯂꯁꯤꯔꯥ?" "ꯍꯣꯏ, ꯍꯣꯏ, ꯏꯃꯥ ꯂꯥꯛꯂꯒꯦ꯫" ꯑꯁꯨꯝꯅ ꯇꯣꯝꯕꯤꯅ ꯊꯥꯔꯤꯛꯊꯥꯒꯤ ꯃꯈꯣꯡ ꯃꯈꯨꯠ ꯆꯥꯝꯂꯤꯉꯩ, ꯊꯥꯔꯤꯛꯊꯥ ꯃꯊꯃꯣꯏ ꯄꯨꯕ ꯉꯝꯗ꯭ꯔꯗꯨꯅ ꯃꯄꯤ ꯇꯥꯔꯛꯂꯤ꯫ ꯃꯅꯦꯝꯒꯤ ꯃꯄꯤ ꯇꯥꯔꯛꯂꯤꯕꯗꯨ ꯎꯔꯒ ꯇꯣꯝꯕꯤꯅ ꯍꯪꯂꯛꯏ, "ꯏꯃꯥ, ꯀꯩꯗꯧꯔꯒꯦ?" ꯊꯥꯔꯤꯛꯊꯥ ꯇꯞꯅ ꯍꯥꯏꯔꯛꯏ, "ꯇꯣꯝꯕꯤ, ꯉꯁꯤꯗꯤ ꯏꯃꯥ ꯅꯪꯒꯤ ꯅꯐꯝꯗ ꯃꯥꯏꯊꯤꯔꯦ꯫ ꯑꯩꯅ ꯅꯪꯕꯨꯗꯤ ꯃꯤꯅꯨꯡꯁꯤ ꯃꯆꯦꯠ ꯑꯃꯠꯇ ꯂꯩꯇ ꯀꯌꯥꯗ ꯇꯥꯊꯤ ꯇꯥꯑꯣꯏꯅ ꯇꯧꯕꯤꯈꯤꯕ꯫ ꯅꯪ ꯏꯃꯥꯕꯨ ꯋꯥꯔꯧꯒꯅꯨꯀꯣ꯫ ꯑꯩ ꯅꯉꯣꯟꯗ ꯌꯥꯝꯅ ꯂꯥꯟꯈ꯭ꯔꯦ꯫" ꯇꯣꯝꯕꯤꯅ, "ꯑꯗꯨꯝꯅ ꯍꯥꯏꯕꯤꯒꯅꯨ ꯏꯃꯥ꯫ ꯅꯃꯧꯅ ꯏꯃꯥꯗ ꯀꯔꯤꯁꯨ ꯅꯨꯡꯉꯥꯏꯇꯕ ꯂꯩꯇꯦ꯫ ꯅꯃꯧ ꯑꯩꯅ ꯈꯪꯗ ꯍꯩꯇꯕꯗꯣ ꯏꯃꯥꯅ ꯇꯥꯛꯄꯤꯕꯅꯤ꯫" ꯊꯥꯔꯤꯛꯊꯥ ꯃꯃꯧ ꯅꯨꯄꯤꯒꯤ ꯄꯥꯎꯈꯨꯝꯗ ꯀꯞꯂꯤ꯫ "ꯏꯈꯨꯠꯇ ꯄꯥꯏꯕ ꯃꯅꯤꯕꯨ ꯃꯤꯔꯥꯏꯔꯒ ꯀꯔꯤꯁꯨ ꯃꯃꯜ ꯂꯩꯇꯕ ꯄꯣꯠꯁꯛꯄꯨꯅ ꯃꯅꯤꯅꯦ ꯈꯟꯅ ꯂꯨꯅ ꯆꯦꯛꯁꯤꯟꯅ ꯊꯝꯂꯨꯔꯤ꯫ ꯉꯁꯤꯗꯤ ꯑꯩ ꯌꯥꯝꯅ ꯅꯤꯡꯉꯝꯂꯛꯇ꯭ꯔꯦ꯫" "ꯏꯃꯥ, ꯀꯞꯄꯤꯔꯅꯨ, ꯀꯣꯛ ꯑꯃꯨꯛ ꯆꯤꯛꯂꯛꯄ ꯇꯥꯔꯦ꯫ ꯍꯧꯈꯤꯕꯁꯤꯡꯗꯣ ꯍꯧꯈ꯭ꯔꯁꯅꯨ ꯏꯃꯥ, ꯀꯔꯤꯁꯨ ꯈꯟꯕꯤꯔꯨꯔꯅꯨ꯫" "ꯅꯪꯒꯤ ꯁꯦꯕꯥꯗ ꯑꯩ ꯄꯦꯜꯂꯦꯅꯦ ꯇꯣꯝꯕꯤ꯫ ꯅꯪꯗꯤ ꯑꯩꯒꯤ ꯏꯃꯧ ꯅꯠꯇꯤꯌꯦ, ꯏꯆꯥ ꯅꯤꯉꯣꯜꯅꯦ, ꯏꯃꯥꯒꯤ ꯇꯣꯝꯕꯤ꯫" ꯉꯁꯤ ꯏꯃꯥꯅ ꯑꯩꯕꯨ ꯅꯨꯡꯁꯤꯕꯤꯔꯤꯕ ꯑꯁꯤꯒꯨꯝꯅ ꯃꯇꯝ ꯆꯨꯞꯄꯗ ꯅꯃꯧꯕꯨ ꯊꯧꯖꯥꯟꯕꯤꯌꯨꯀꯣ ꯏꯃꯥ꯫" ꯑꯁꯨꯝꯅ ꯃꯈꯣꯏꯅ ꯋꯥꯔꯤ ꯁꯥꯟꯅꯔꯤꯕꯗꯨ ꯊꯪꯅꯕ ꯀꯥꯗ ꯂꯩꯔꯤꯕ ꯊꯦꯝꯕꯨꯡꯁꯨ ꯂꯣꯏꯅ ꯇꯥꯔꯝꯃꯤ꯫ ꯃꯈꯣꯏꯒꯤ ꯋꯥꯔꯤꯗꯨ ꯇꯥꯔꯒ ꯃꯥꯁꯨ ꯍꯔꯥꯎꯖꯔꯝꯃꯤ꯫ ꯉꯥꯏꯍꯥꯛꯀꯤ ꯃꯇꯨꯡ ꯊꯦꯝꯕꯨꯡ ꯊꯣꯛꯂꯛꯇꯨꯅ, "ꯏꯃꯥ, ꯅꯁꯥꯗꯨ ꯀꯩꯁꯨ ꯇꯧꯗ꯭ꯔꯕꯣ?" "ꯇꯧꯗ꯭ꯔꯦ, ꯇꯧꯗ꯭ꯔꯦ꯫ ꯑꯩ ꯏꯁꯥꯗ ꯅꯨꯡꯉꯥꯏꯇꯕ ꯑꯃꯠꯇ ꯂꯩꯇ꯭ꯔꯦ, ꯑꯇꯣꯝꯕ꯫" "ꯋꯥꯈꯜ ꯅꯨꯡꯉꯥꯏ ꯅꯨꯡꯉꯥꯏꯅ ꯂꯩꯌꯨ, ꯏꯃꯥ꯫ ꯑꯋꯥꯕ ꯋꯥꯈꯜ ꯑꯃꯠꯇ ꯈꯟꯕ ꯌꯥꯗ꯭ꯔꯦꯀꯣ꯫" ꯑꯁꯨꯝꯅ ꯑꯋꯥ ꯅꯨꯡꯉꯥꯏ ꯋꯥꯔꯤ ꯀꯌꯥ ꯁꯥꯟꯅꯔꯝꯃꯤ꯫ ꯅꯣꯡꯃ ꯅꯨꯃꯤꯠꯅꯤ, ꯊꯦꯝꯕꯨꯡꯒꯤ ꯃꯆꯦꯁꯤꯡꯁꯨ ꯂꯥꯛꯇꯨꯅ ꯃꯈꯣꯏ ꯃꯌꯥꯝ ꯍꯔꯥꯎ ꯍꯔꯥꯎ ꯋꯥꯔꯤ ꯀꯌꯥ ꯁꯥꯟꯅꯔꯝꯃꯤ꯫ ꯃꯃꯥꯅ ꯍꯔꯥꯎ ꯍꯔꯥꯎ ꯃꯁꯥ ꯀꯟꯅ ꯂꯩꯕꯗꯨ ꯎꯕꯗ ꯊꯥꯔꯤꯛꯊꯥꯒꯤ ꯃꯆꯥ ꯅꯤꯉꯣꯜꯁꯤꯡꯁꯨ ꯌꯥꯝꯅ ꯍꯔꯥꯎꯖꯔꯝꯃꯤ꯫ ꯃꯇꯝ ꯈꯔꯒꯤ ꯃꯇꯨꯡꯅꯤ, ꯇꯣꯝꯕꯤ ꯏꯟ ꯆꯤꯡꯕ ꯆꯠꯈꯤꯔꯝꯃꯤ꯫ ꯑꯁꯨꯝꯅ ꯇꯣꯝꯕꯤ ꯂꯩꯇ꯭ꯔꯤꯉꯩ ꯊꯥꯔꯤꯛꯊꯥꯅ ꯏꯃꯨꯡꯒꯤ ꯊꯕꯛ ꯏꯪꯈꯥꯡ ꯀꯌꯥ ꯇꯧꯔꯝꯃꯤ꯫ ꯑꯁꯨꯝꯅ ꯃꯅꯦꯝꯅ ꯊꯕꯛ ꯇꯧꯔꯤꯕꯗꯨ ꯊꯥꯗꯣꯏꯅ ꯎꯔꯗꯨꯅ ꯍꯥꯏꯔꯛꯂꯝꯃꯤ꯫ "ꯑꯩꯒꯤ ꯏꯅꯥꯛꯇ ꯂꯩꯔꯤꯉꯩꯗꯅ ꯅꯣꯡꯃꯇ ꯊꯕꯛ ꯑꯃꯠꯇ ꯃꯇꯦꯡ ꯇꯧꯕꯤꯔꯝꯕ ꯅꯠꯇꯦ꯫ ꯍꯧꯖꯤꯛꯇꯤ ꯑꯃꯨꯛꯇꯣꯏꯕ ꯇꯧꯈ꯭ꯔꯤꯕ ꯊꯕꯛ ꯃꯌꯥꯝꯁꯤꯅ!" ꯑꯁꯤ ꯍꯥꯏꯔꯝꯗꯨꯅ ꯊꯥꯗꯣꯏ ꯐꯦꯠ ꯂꯥꯎꯅ ꯏꯃꯨꯡ ꯆꯪꯈꯤ꯫ ꯊꯥꯔꯤꯛꯊꯥꯁꯨ ꯃꯃꯧ ꯑꯍꯜꯒ ꯑꯣꯟꯁꯤꯟꯅꯕ ꯇꯜꯂꯗꯨꯅ ꯇꯨꯃꯤꯟ ꯂꯩꯔꯝꯃꯤ꯫ ꯇꯟꯖꯥ ꯑꯁꯤꯗ ꯇꯣꯝꯕꯤꯁꯨ ꯍꯜꯂꯛꯂꯝꯃꯤ꯫ ꯇꯣꯝꯕꯤꯅ ꯂꯥꯛꯄꯗꯨ ꯎꯕꯗ ꯊꯥꯔꯤꯛꯊꯥ ꯃꯃꯧ ꯑꯍꯜ ꯊꯥꯗꯣꯏ ꯇꯥꯔꯁꯅꯨ ꯃꯇꯥꯒꯨꯝ ꯇꯣꯝꯕꯤꯗ ꯍꯥꯏꯔꯛꯂꯝꯃꯤ꯫ "ꯕꯦꯝꯃ, ꯅꯪ ꯍꯜꯂꯛꯑꯕ꯭ꯔꯣ?" "ꯍꯣꯏ ꯏꯃꯥ, ꯍꯜꯂꯛꯑꯦ꯫" "ꯉꯥꯗꯤ ꯀꯌꯥꯝ ꯐꯥꯔꯛꯑꯒꯦ? ꯁꯤꯗ ꯄꯨꯔꯛꯑꯣ, ꯌꯦꯡꯒꯦꯁꯦ꯫" ꯇꯣꯝꯕꯤ ꯃꯅꯦꯝꯅ ꯍꯥꯏꯔꯛꯄꯗꯨꯗ ꯉꯥꯗꯨ ꯄꯨꯁꯤꯟꯗꯨꯅ ꯌꯦꯡꯍꯜꯂꯤ꯫ "ꯑꯦ, ꯁꯤꯗꯤ ꯌꯥꯝ ꯌꯥꯝꯃꯤꯅꯦꯍꯦ ꯏꯕꯦꯝꯃ꯫" "ꯏꯃꯥ, ꯃꯤꯗꯤ ꯁꯤꯗꯒꯤꯕꯨ ꯍꯦꯟꯅ ꯐꯥꯅꯍꯧꯋꯤꯗ ꯏꯃꯥ꯫" "ꯐꯔꯦ, ꯐꯔꯦ, ꯅꯪꯁꯨ ꯋꯥꯔꯝꯃꯅꯤ, ꯉꯥꯏꯍꯥꯛ ꯄꯣꯊꯥꯖꯔꯨꯔꯣ꯫" "ꯍꯣꯏ ꯏꯃꯥ꯫" ꯑꯁꯨꯝꯅ ꯃꯅꯦꯝꯅꯒ ꯇꯣꯝꯕꯤꯒꯤ ꯃꯇꯦꯡ ꯀꯌꯥꯒ ꯄꯥꯡꯂꯛꯄꯁꯤꯗ ꯊꯥꯗꯣꯏꯗꯤ ꯀꯜꯂꯛꯄꯗ ꯂꯣꯏꯔꯝꯃꯤ꯫ ꯑꯗꯨꯅ ꯃꯄꯨꯔꯣꯏꯕ ꯊꯣꯏꯕꯗ ꯍꯥꯏꯔꯛꯏ꯫ "ꯅꯨꯄꯥ, ꯏꯃꯥꯁꯦ ꯑꯩꯈꯣꯏꯒ ꯑꯃꯨꯛ ꯄꯨꯟꯅ ꯂꯩꯃꯤꯟꯅꯔꯁꯤ꯫" "ꯀꯩꯒꯤꯅꯣ? ꯃꯣꯏꯒ ꯑꯗꯨꯝ ꯂꯩꯖꯁꯅꯨ꯫" "ꯀꯩꯅꯣ, ꯅꯪꯕꯨ ꯏꯃꯥꯒ ꯅꯨꯡꯁꯤꯕ ꯐꯥꯎꯗ꯭ꯔꯕꯔꯣ?" "ꯀꯩꯅꯣꯅꯦ, ꯏꯃꯥꯕꯨꯗꯤ ꯀꯩꯗꯧꯕꯒꯤ ꯅꯨꯡꯁꯤꯔꯣꯏꯗꯣꯏꯅꯣ?" "ꯑꯗꯨꯗꯤ ꯑꯩꯈꯣꯏꯒ ꯄꯨꯟꯅ ꯑꯃꯨꯛ ꯂꯩꯃꯤꯟꯅꯔꯒꯦꯅ ꯈꯔ ꯍꯥꯏꯌꯨ ꯅꯅꯥꯎꯅꯨꯄꯥꯗ꯫" "ꯑꯁꯨꯛ ꯌꯥꯝꯅ ꯑꯃꯨꯛ ꯏꯃꯥꯒ ꯂꯩꯃꯤꯟꯅꯅꯤꯡꯉꯤꯁꯦ? ꯅꯠꯇꯦ, ꯃꯔꯝꯕꯨ ꯀꯔꯤꯒꯤꯅꯣ?" "ꯍꯣ, ꯅꯅꯥꯎꯅꯨꯄꯤꯁꯤꯅ ꯃꯥꯒꯤ ꯊꯕꯛ ꯃꯌꯥꯝ ꯏꯃꯥꯗ ꯇꯧꯍꯜꯂꯤ꯫ ꯑꯗꯨꯅ ꯑꯩꯈꯣꯏꯒ ꯂꯩꯃꯤꯟꯅꯔꯁꯦ ꯍꯥꯏꯕꯅꯤ꯫" "ꯐꯔꯦ, ꯐꯔꯦ, ꯑꯩ ꯑꯇꯣꯝꯕꯗ ꯍꯥꯏꯔꯒꯦ꯫" ꯃꯄꯨꯔꯣꯏꯕꯒꯤ ꯋꯥꯁꯤꯗ ꯊꯥꯗꯣꯏ ꯅꯣꯛꯐꯦꯠ ꯇꯧꯖꯩ꯫ ꯋꯥꯗꯤ ꯑꯃꯠꯇ ꯍꯥꯏꯔꯛꯈꯤꯗ꯭ꯔꯦ꯫ ꯑꯁꯨꯝꯅ ꯃꯇꯝ ꯈꯔꯒꯤ ꯃꯇꯨꯡꯗꯗꯤ ꯊꯥꯔꯤꯛꯊꯥ ꯃꯃꯧ ꯅꯨꯄꯤ ꯑꯍꯜ ꯊꯥꯗꯣꯏꯒ ꯄꯨꯟꯅ ꯑꯃꯨꯛ ꯆꯥꯃꯤꯟꯅꯈ꯭ꯔꯦ꯫ ꯇꯣꯝꯕꯤꯒꯤ ꯃꯅꯥꯛꯇ ꯂꯩꯔꯤꯉꯩꯗꯗꯤ ꯊꯥꯔꯤꯛꯊꯥ ꯃꯇꯝ ꯆꯥꯅ ꯆꯥ ꯊꯛꯂꯝꯕꯅꯤ꯫ ꯑꯗꯨꯕꯨ ꯊꯥꯗꯣꯏꯒꯤ ꯃꯅꯥꯛꯇ ꯂꯩꯕꯗꯗꯤ ꯊꯥꯔꯤꯛꯊꯥ ꯑꯗꯨꯛꯀꯤ ꯃꯇꯤꯛ ꯌꯥꯝꯅ ꯋꯥꯔꯝꯃꯤ꯫ ꯑꯌꯨꯛꯀꯤ ꯃꯇꯝꯅꯤ꯫ ꯊꯥꯗꯣꯏꯗꯤ ꯌꯥꯍꯧꯗ꯭ꯔꯤ꯫ ꯑꯗꯨꯕꯨ ꯇꯣꯝꯕꯤꯗꯤ ꯆꯥꯛ ꯊꯣꯡꯕ ꯂꯣꯏꯔꯗꯨꯅ ꯃꯅꯤꯡꯒꯤ ꯑꯦꯟꯁꯥꯡ ꯊꯤꯟꯕ ꯂꯥꯛꯂꯝꯃꯤ꯫ ꯇꯣꯝꯕꯤꯅ, "ꯏꯃꯥ! ꯏꯃꯥ!" ꯊꯥꯔꯤꯛꯊꯥꯅ, "ꯇꯣꯝꯕꯤ, ꯏꯃꯥ ꯃꯅꯤꯡꯗ ꯂꯩꯌꯦ!" ꯑꯁꯨꯝꯅ ꯃꯅꯦꯝꯅ ꯃꯅꯤꯡꯂꯣꯝꯗꯒꯤ ꯈꯨꯝꯂꯛꯄꯗꯨꯗ ꯃꯥꯁꯨ ꯂꯥꯛꯏ꯫ "ꯀꯩꯅꯣ ꯏꯃꯥꯅ ꯇꯧꯕꯤꯔꯤꯗꯨꯕꯣ?" "ꯍꯋꯥꯏ ꯈꯔ ꯁꯨꯝ ꯊꯥꯖꯤꯜꯂꯝꯕꯅꯤ꯫ ꯅꯠꯇꯦ, ꯅꯪꯕꯨ ꯏꯟꯁꯥꯡ ꯄꯤꯕ ꯂꯥꯛꯂꯤꯕ꯭ꯔꯣ?" "ꯍꯣꯏ, ꯏꯟꯁꯥꯡ ꯊꯤꯜꯂꯛꯄꯅꯤ꯫ ꯑꯗꯨ ꯏꯃꯥ, ꯊꯕꯛꯇꯨ ꯇꯧꯔꯨꯔꯅꯨ꯫ ꯏꯃꯥꯅ ꯊꯥꯅꯤꯡꯂꯤꯕ ꯖꯒꯥꯗꯨꯗꯪ ꯍꯥꯏꯌꯨ, ꯑꯩ ꯊꯥꯒꯦ ꯏꯃꯥ꯫" "ꯌꯥꯔꯦꯗ, ꯌꯥꯔꯦꯗ, ꯑꯩ ꯁꯨꯝ ꯂꯣꯏꯁꯤꯜꯂꯒꯦ꯫ ꯁꯨꯝ ꯍꯤꯞꯇꯅ ꯂꯩꯕꯗꯣ ꯋꯥꯏꯅꯦꯍꯦ꯫ ꯅꯣꯏꯅꯕꯨꯗꯤ ꯄꯣꯊꯥꯎ, ꯄꯣꯊꯥꯎ ꯍꯥꯏꯔꯤꯕ꯫" ꯑꯁꯨꯝꯅ ꯃꯈꯣꯏ ꯑꯅꯤꯅ ꯋꯥꯔꯤ ꯁꯥꯟꯅꯕꯗꯨ ꯇꯥꯕꯗꯒꯤ ꯊꯥꯗꯣꯏꯁꯨ ꯍꯧꯒꯠꯂꯛꯂꯝꯃꯤ꯫ ꯑꯗꯨꯒ ꯃꯆꯤꯟꯗꯁꯨ ꯁꯣꯜꯂꯤ꯫ "ꯃꯅꯤꯡꯁꯤꯗ ꯉꯔꯪ ꯉꯔꯪ ꯍꯦꯛ ꯉꯪꯉꯤ ꯑꯣꯏꯕ, ꯇꯨꯝꯕꯒ ꯑꯝꯇ ꯌꯥꯗ꯭ꯔꯦ꯫" ꯑꯁꯨꯝꯅ ꯃꯆꯤꯟꯗ ꯀꯔꯤ ꯀꯔꯤꯅꯣ ꯉꯥꯡ ꯉꯥꯡꯗꯅ ꯍꯧꯒꯠꯈ꯭ꯔꯦ꯫ ꯑꯗꯨꯒ ꯆꯥꯛ ꯏꯟꯁꯥꯡ ꯊꯣꯡꯗꯣꯛꯂꯝꯃꯤ꯫ ꯑꯁꯨꯝꯅ ꯆꯥꯕ ꯊꯛꯄ ꯂꯣꯏꯔꯗꯨꯅ ꯊꯥꯗꯣꯏ ꯂꯩꯀꯥꯏꯗ ꯃꯥꯒꯨꯝꯅ ꯁꯨꯅꯤꯡꯗꯕꯤ ꯃꯧꯁꯤꯡꯗꯨꯒ ꯖ꯭ꯋꯥꯔ ꯁꯥꯟꯅꯅꯕ ꯆꯠꯈꯤ꯫ ꯑꯁꯣꯝꯗꯁꯨ ꯊꯥꯔꯤꯛꯊꯥ ꯌꯨꯝ ꯊꯪꯅꯕꯒꯤ ꯃꯆꯦ ꯊꯣꯏꯅꯨꯒ ꯀꯟꯅ ꯋꯥꯔꯤ ꯅꯨꯡꯉꯥꯏꯔꯤ꯫ ꯊꯣꯏꯅꯨꯅ, "ꯊꯥꯔꯤꯛꯊꯥ ꯏꯕꯦꯝꯃ, ꯅꯔꯥꯏꯕꯛ ꯐꯩꯗꯀꯣ, ꯅꯆꯥ ꯅꯃꯧꯅ ꯀꯌꯥꯗ ꯂꯨꯅ ꯅꯨꯡꯁꯤꯅ ꯇꯧꯕꯤꯔꯤꯕ꯫" ꯊꯥꯔꯤꯛꯊꯥꯅ, "ꯏꯆꯦ, ꯑꯩꯅ ꯃꯤꯔꯥꯏꯕꯤꯔꯨꯕ ꯏꯃꯧꯁꯤꯅ ꯑꯩꯒꯤꯗꯃꯛ ꯇꯧꯕꯤꯔꯤꯕ ꯃꯌꯥꯝꯁꯤꯅ ꯑꯩ ꯊꯃꯣꯏꯁꯦ ꯄꯦꯟꯈ꯭ꯔꯦ꯫" "ꯑꯗꯨꯅꯦ, ꯑꯗꯨꯅꯦ ꯊꯥꯔꯤꯛꯊꯥ, ꯁꯅꯥꯗꯤꯅꯦ ꯃꯩ ꯏꯠꯂ ꯏꯠꯂꯒ ꯐꯖꯕ ꯍꯦꯟꯕꯅꯤ꯫ ꯇꯨꯃꯤꯟ ꯉꯥꯏꯍꯥꯛꯇ ꯐꯥꯎꯕ ꯂꯩꯇꯦꯃꯤ ꯏꯆꯦ, ꯑꯩꯒꯤ ꯏꯃꯧ ꯇꯣꯝꯕꯤꯁꯦ꯫ ꯑꯗꯨꯅꯕꯨ ꯂꯩꯀꯥꯏꯁꯤꯗ ꯃꯥꯒꯤ ꯃꯇꯧ ꯇꯝꯖꯧ ꯍꯥꯏꯅꯔꯤꯕꯅꯤꯗꯅ꯫ ꯂꯩꯔꯤꯕ ꯃꯆꯦꯁꯤꯃꯗꯤ ꯌꯥꯖꯔꯦ ꯑꯩ꯫ ꯋꯥꯒ ꯑꯣꯟꯁꯤꯟꯅꯗꯅ ꯉꯥꯡꯖꯅꯤꯡꯗ꯭ꯔꯦ꯫ ꯃꯣꯏ ꯃꯧ ꯈꯔ ꯂꯩꯔꯤ, ꯖꯨꯋꯥꯔꯗ ꯉꯥꯎꯕ ꯅꯠꯇꯦ, ꯃꯌꯨꯝꯒꯤ ꯊꯕꯛ ꯏꯪꯈꯥꯡ ꯁꯨ ꯅꯣꯝꯕꯒꯤ ꯋꯥꯈꯜꯒ ꯑꯃꯠꯇ ꯂꯩꯕꯁꯨ ꯎꯗꯦ꯫ ꯃꯣꯏꯁꯤꯅ ꯀꯃꯥꯏ ꯌꯨꯝ ꯄꯥꯜꯂꯛꯏꯕꯅꯣ ꯈꯪꯗ꯭ꯔꯦꯗ ꯊꯥꯔꯤꯛꯊꯥ꯫ ꯃꯥꯅ ꯇꯧꯅꯤꯡꯕ ꯃꯈꯩ ꯇꯧꯔꯁꯅꯨ ꯏꯆꯦ꯫ ꯑꯩꯅ ꯐꯅ ꯌꯥꯝꯅꯁꯨ ꯑꯗꯨꯝꯅ ꯁꯥꯟꯅꯒꯅꯣꯅ ꯍꯥꯏꯔꯕꯅꯤ꯫ ꯑꯩꯅ ꯉꯥꯡꯕꯒ ꯇꯥꯕꯤꯔꯨꯕ ꯅꯠꯇꯦ꯫ ꯃꯁꯤ ꯄꯨꯝꯅꯃꯛꯁꯦ ꯏꯆꯥꯅꯨꯄꯥꯅ ꯌꯥꯕꯒꯤꯅꯤ꯫" ꯊꯣꯏꯅꯨꯅ, "ꯉꯥꯡ ꯁꯛꯄ ꯂꯧꯗ꯭ꯔꯕꯗꯤ ꯉꯥꯡꯉꯨꯔꯅꯨ꯫ ꯑꯁꯨꯝꯅ ꯃꯈꯣꯏ ꯑꯅꯤꯁꯨ ꯋꯥꯔꯤ ꯀꯌꯥ ꯁꯥꯟꯅꯔꯝꯃꯤ꯫ ꯅꯣꯡꯃ ꯅꯨꯃꯤꯠꯅꯤ꯫ ꯊꯦꯝꯕꯨꯡꯒ ꯊꯣꯏꯕꯒꯗꯨ ꯄꯨꯟꯅ ꯁꯨꯃꯥꯡꯗ ꯐꯝꯃꯤꯟꯅꯗꯨꯅ ꯋꯥꯔꯤ ꯁꯥꯟꯅꯔꯤ꯫ ꯊꯣꯏꯕꯅ, "ꯁꯨꯔꯤ ꯅꯣꯝꯂꯤꯕꯁꯤꯁꯨ ꯀꯥꯟꯅꯕ ꯏꯐꯪ ꯐꯪꯗꯦ꯫ ꯑꯇꯣꯝꯕ, ꯏꯕꯥꯅꯤꯕꯨ ꯃꯤꯗꯧꯅ ꯂꯪꯐꯩ ꯆꯠꯁꯦ ꯍꯥꯏꯕ꯭ꯔꯣ?" ꯊꯦꯝꯕꯨꯡꯅ, "ꯑꯩꯁꯨ ꯑꯗꯨꯝꯅ ꯈꯜꯂꯕꯅꯤ ꯇꯥꯆꯧ꯫ ꯑꯩꯈꯣꯏꯅ ꯍꯧꯖꯤꯛ ꯁꯨꯔꯤꯕꯁꯤꯗꯤ ꯅꯣꯡꯃꯒꯤ ꯍꯥꯇꯦ ꯍꯥꯇꯦ ꯁꯨꯔꯤꯕ ꯍꯥꯏꯗꯨꯅꯤ꯫ ꯃꯁꯤꯅꯗꯤ ꯑꯩꯈꯣꯏ ꯃꯤꯔꯛ ꯇꯤꯟꯕ ꯉꯝꯂꯣꯏ꯫ ꯐꯔꯦ, ꯑꯩꯈꯣꯏꯁꯨ ꯂꯥꯡꯐꯩ ꯆꯠꯇꯅ ꯌꯦꯡꯂꯁꯤ꯫" "ꯍꯣꯏ ꯇꯥꯆꯧ꯫ ꯑꯗꯨ ꯇꯥꯆꯧ꯫" "ꯀꯩꯗꯧꯔꯒꯦ ꯑꯇꯣꯝꯕ?" "ꯑꯩꯈꯣꯏ ꯏꯇꯩꯃꯁꯦ ꯖꯨꯋꯥꯔ ꯌꯥꯝ ꯁꯥꯟꯅꯔꯕ ꯃꯥꯜꯂꯦ꯫ ꯑꯗꯨꯝꯅ ꯇꯧꯍꯟꯒꯅꯨ꯫ ꯇꯥꯆꯧꯅ ꯈꯔ ꯍꯥꯏꯌꯨ꯫" "ꯁꯨꯝ ꯃꯇꯝ ꯉꯥꯏꯍꯥꯛ ꯂꯦꯟꯕꯅꯤꯗ꯫ ꯁꯦꯜꯒ ꯊꯥꯅꯗꯅ ꯁꯥꯟꯅꯕꯒ ꯅꯠꯇꯦꯗ꯫" "ꯐꯔꯦ ꯐꯔꯦ ꯇꯥꯆꯧ, ꯑꯩꯁꯨ ꯄꯥꯔꯤ ꯍꯣꯏꯗ ꯑꯃꯨꯛꯇ ꯆꯠꯂꯨꯈꯤꯒꯦ꯫" ꯑꯁꯤ ꯍꯥꯏꯔꯝꯗꯨꯅ ꯊꯦꯝꯕꯨꯡ ꯐꯤ ꯁꯥꯗꯨꯅ ꯂꯩꯔꯤꯕ ꯃꯥꯒꯤ ꯅꯨꯄꯤꯗ ꯑꯃꯨꯛ ꯑꯣꯟꯁꯤꯟꯗꯨꯅ, "ꯇꯥꯔꯤꯕ꯭ꯔꯥ? ꯑꯩ ꯄꯥꯔꯤ ꯍꯣꯏꯗ ꯆꯠꯂꯨꯈꯤꯒꯦꯀꯣ꯫" "ꯍꯣꯏ, ꯍꯣꯏ꯫" ꯑꯁꯨꯝꯅ ꯊꯦꯝꯕꯨꯡ ꯍꯦꯛ ꯆꯠꯈꯤꯕꯒ ꯊꯥꯗꯣꯏꯁꯨ ꯍꯜꯂꯛꯂꯝꯃꯤ꯫ ꯃꯥꯒꯤ ꯅꯨꯄꯤ ꯆꯪꯂꯛꯏꯕꯗꯨ ꯎꯕꯗ ꯊꯣꯏꯕꯅ ꯍꯥꯏꯔꯛꯏ, "ꯉꯁꯥꯏꯗꯒꯤ ꯀꯗꯥꯏ ꯆꯠꯂꯨꯔꯤꯕꯅꯣ? ꯕꯦꯝꯃ, ꯅꯪꯁꯦ ꯌꯨꯝꯒꯤ ꯃꯈꯥꯗ ꯉꯥꯏꯍꯥꯛꯇ ꯐꯥꯎꯕ ꯂꯩꯇꯦꯗ꯫" ꯖ꯭ꯋꯥꯔꯗ ꯁꯦꯜ ꯃꯥꯡꯕꯒꯤ ꯁꯥꯎꯅꯤꯡꯕꯗꯨ ꯃꯄꯨꯔꯣꯏꯕꯗ ꯄꯨꯂꯞ ꯍꯩꯊꯔꯛꯏ꯫ "ꯌꯨꯝꯁꯤꯗ ꯑꯩꯕꯨ ꯀꯩꯗꯧꯗꯅ ꯂꯩꯌꯨ ꯍꯥꯏꯕꯅꯣ?" "ꯃꯁꯤꯗꯤ ꯉꯥꯎꯔꯦꯗꯅ, ꯑꯩꯗꯤ ꯀꯃꯥꯏ ꯉꯥꯡꯅꯅꯤ ꯇꯧꯔꯤꯕꯁꯤꯗꯤ?" "ꯍꯣ, ꯀꯔꯤꯝꯇ ꯍꯥꯏꯕꯤꯔꯛꯑꯅꯨ, ꯇꯥꯖꯅꯤꯡꯗ꯭ꯔꯦ꯫" ꯑꯁꯤ ꯍꯥꯏꯔꯝꯗꯨꯅ ꯏꯃꯨꯡ ꯆꯪꯈꯤ꯫ ꯃꯥꯒꯤ ꯅꯨꯄꯤꯒꯤ ꯃꯇꯧꯁꯤ ꯎꯔꯒ ꯊꯣꯏꯕ ꯃꯆꯤꯟꯗ ꯁꯣꯜꯂꯤ꯫ "ꯃꯆꯤꯟ ꯃꯅꯥꯎ ꯃꯔꯛꯇ ꯐꯔꯛ ꯇꯥꯕ ꯑꯃꯗꯤ ꯍꯦꯛ ꯍꯦꯛ ꯌꯥꯎꯋꯦ ꯍꯥꯏꯅꯕꯗꯣ ꯆꯨꯝꯃꯦꯗꯅ꯫" ꯑꯁꯤ ꯍꯥꯏꯔꯗꯨꯅ ꯊꯣꯏꯕ ꯅꯣꯛꯏ꯫ ꯃꯇꯝ ꯈꯔꯒꯤ ꯃꯇꯨꯡꯅꯤ꯫ ꯍꯥꯏꯅꯈꯤꯕꯒꯤ ꯃꯇꯨꯡ ꯏꯟꯅ ꯊꯣꯏꯕ, ꯊꯦꯝꯕꯨꯡ ꯃꯈꯣꯏ ꯑꯅꯤꯁꯨ ꯂꯥꯡꯐꯩ ꯆꯠꯈ꯭ꯔꯦ꯫ ꯃꯄꯨꯔꯣꯏꯕꯅ ꯌꯨꯝꯗ ꯂꯩꯇ꯭ꯔꯕꯁꯤꯗꯗꯤ ꯊꯥꯗꯣꯏꯗꯤ ꯍꯔꯥꯎꯖꯕꯗ ꯂꯣꯏꯔꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯂꯩꯀꯥꯏꯗꯇ ꯂꯩꯔꯝꯃꯤ꯫ ꯑꯗꯨꯕꯨ ꯊꯥꯔꯤꯛ ꯊꯥꯁꯨ ꯀꯩꯁꯨ ꯍꯥꯏꯗ ꯇꯨꯃꯤꯟ ꯈꯪꯁꯤꯟꯅꯗꯕ ꯁꯥꯗꯨꯅ ꯂꯩꯔꯝꯃꯤ꯫ ꯅꯣꯡꯃ ꯑꯌꯨꯛꯀꯤ ꯃꯇꯝꯅꯤ꯫ ꯊꯥꯗꯣꯏ ꯃꯅꯦꯝꯕꯨ ꯌꯦꯡꯗꯨꯅ ꯍꯥꯏꯔꯛꯏ, "ꯏꯃꯥ, ꯉꯁꯤꯗꯤ ꯆꯥꯛ ꯊꯣꯡꯗ꯭ꯔꯦ꯫" ꯊꯥꯔꯤꯛ ꯊꯥ ꯏꯉꯛ ꯉꯛꯅ, "ꯀꯩꯗꯧꯔꯦ? ꯆꯦꯡꯒ ꯂꯩꯇ꯭ꯔꯕꯔꯅꯦ?" "ꯆꯦꯡꯕꯨꯗꯤ ꯂꯩꯗ꯫" "ꯑꯗꯨꯒ ꯀꯔꯤꯒꯤ ꯆꯥꯛ ꯊꯣꯡꯂꯣꯏꯗꯧꯔꯤꯕ?" "ꯉꯔꯥꯡꯒꯤ ꯆꯥꯛ ꯃꯌꯥꯝ ꯂꯩꯌꯦ, ꯑꯗꯨ ꯑꯣꯏꯅ ꯆꯥꯔꯣ ꯏꯃꯥ꯫ ꯑꯩꯕꯨꯗꯤ ꯍꯧꯖꯤꯛ ꯆꯥꯛ ꯆꯥꯅꯕ ꯆꯠꯂꯗꯧꯅꯤ꯫" "ꯍꯣꯏ, ꯍꯣꯏ, ꯐꯔꯦ, ꯐꯔꯦ꯫ ꯏꯃꯥ, ꯑꯩ ꯍꯣꯔꯦꯟ ꯈꯔ ꯊꯦꯡꯂꯛꯄꯁꯨ ꯌꯥꯏ꯫ ꯏꯁꯤꯡꯒ ꯂꯩꯍꯧꯗꯕꯅꯦ, ꯏꯃꯥꯅ ꯈꯔ ꯁꯣꯛꯄꯤꯔꯝꯃꯣ꯫" ꯑꯁꯤ ꯍꯥꯏꯔꯝꯂꯒ ꯊꯥꯗꯣꯏ ꯊꯣꯡꯒꯥꯜꯂꯣꯝꯗ ꯆꯠꯈꯤ꯫ ꯃꯇꯝ ꯐꯅ ꯊꯦꯡꯂ ꯐꯥꯎꯕ ꯊꯥꯗꯣꯏ ꯍꯜꯂꯛꯂꯝꯗꯦ꯫ ꯊꯥꯗꯣꯏꯅ ꯏꯁꯤꯡ ꯂꯩꯍꯧꯗꯦ ꯍꯥꯏꯔꯝꯕꯗꯨ ꯅꯤꯡꯁꯤꯡꯂꯛꯇꯨꯅ ꯊꯥꯔꯤꯛꯊꯥ ꯄꯨꯈ꯭ꯔꯤꯗꯒꯤ ꯏꯁꯤꯡ ꯁꯣꯛꯂꯨꯅꯕ ꯊꯣꯔꯛꯏ꯫ ꯃꯇꯝꯁꯦ ꯇꯣꯝꯕꯤꯁꯨ ꯃꯥꯒꯤ ꯀꯥꯗ ꯐꯤ ꯂꯣꯏꯁꯤꯜꯂꯤꯉꯩ ꯃꯅꯦꯝꯅ ꯏꯁꯤꯡ ꯁꯣꯛꯄ ꯆꯠꯈ꯭ꯔꯤꯕꯗꯨ ꯎꯍꯧꯗ꯭ꯔꯦ꯫ ꯑꯁꯨꯝꯅ ꯏꯁꯤꯡ ꯁꯣꯛꯄ ꯂꯣꯏꯔꯗꯨꯅ ꯃꯌꯨꯝꯗ ꯍꯜꯂꯛꯄꯗ ꯈꯣꯡꯐꯝ ꯆꯥꯍꯧꯗꯗꯨꯅ ꯇꯨꯁꯤꯟꯕꯗꯒꯤ ꯊꯥꯔꯤꯛꯊꯥ ꯃꯈꯣꯡ ꯂꯩꯊꯦꯛꯂꯝꯃꯤ꯫ ꯑꯁꯨꯝꯅ ꯃꯍꯥꯛꯅ ꯇꯨꯁꯤꯟꯈꯤꯕꯗꯨ ꯂꯩꯀꯥꯏꯒꯤ ꯃꯤꯑꯣꯏ ꯈꯔꯅ ꯎꯕꯗꯒꯤ ꯆꯦꯟꯁꯤꯜꯂꯛꯂꯝꯃꯤ꯫ ꯅꯨꯄꯥ ꯑꯃꯅ, "ꯑꯕꯣꯛ, ꯀꯗꯥꯏ ꯀꯗꯥꯏ ꯁꯣꯛꯀꯦ?" ꯊꯥꯔꯤꯛꯊꯥꯅ, "ꯑꯁ, ꯈꯣꯡꯁꯦ ꯂꯩꯊꯦꯛꯈ꯭ꯔꯕ꯭ꯔꯥ ꯈꯪꯗꯦꯅꯦ, ꯅꯥꯕꯗ ꯌꯥꯗ꯭ꯔꯦ꯫" ꯃꯧ ꯅꯨꯄꯤ ꯑꯃꯅ, "ꯏꯃꯥꯕꯣꯛ, ꯑꯩ ꯁꯝꯒꯦ, ꯌꯨꯝ ꯐꯥꯎꯕ ꯆꯠꯄ ꯉꯝꯕ꯭ꯔꯥ ꯌꯦꯡꯁꯦ꯫" ꯑꯁꯤ ꯍꯥꯏꯔꯗꯨꯅ ꯊꯥꯔꯤꯛꯊꯥꯕꯨ ꯆꯤꯡꯈꯠꯄꯤ꯫ ꯑꯗꯨꯕꯨ ꯊꯥꯔꯤꯛꯊꯥꯗꯤ ꯃꯈꯣꯡꯗꯨ ꯅꯦꯠꯊꯕ ꯉꯝꯂꯝꯗꯦ꯫ ꯎꯄꯥꯏ ꯂꯩꯔꯔꯣꯏ ꯈꯪꯕꯗꯒꯤ ꯅꯨꯄꯥ ꯈꯔꯅ ꯊꯥꯔꯤꯛꯊꯥꯕꯨ ꯃꯌꯨꯝꯗ ꯊꯥꯡꯗꯨꯅ ꯄꯨꯔꯛꯂꯦ꯫ ꯑꯁꯨꯝꯅ ꯃꯌꯥꯝ ꯏꯔꯥꯡ ꯂꯥꯡꯕꯒꯤ ꯃꯈꯣꯜ ꯇꯥꯕꯗꯨꯗ ꯇꯣꯝꯕꯤ ꯏꯃꯨꯡꯗꯒꯤ ꯄ꯭ꯔꯞ ꯄ꯭ꯔꯞ ꯊꯣꯛꯂꯛꯏ꯫ ꯎꯔꯦ, ꯃꯅꯦꯝꯕꯨ ꯊꯥꯡꯗꯨꯅ ꯄꯨꯔꯛꯂꯤꯕꯗꯨ꯫ ꯃꯗꯨ ꯎꯔꯨꯕꯗ ꯏꯄꯥ ꯄꯥꯈꯠꯅ ꯍꯥꯏꯔꯛꯏ, "ꯏꯃꯥ, ꯀꯩꯗꯧꯔꯒꯦ?" ꯃꯧ ꯑꯃꯅ ꯍꯥꯏꯔꯛꯏ, "ꯇꯣꯝꯕꯤ, ꯅꯪꯒꯤ ꯋꯥꯗꯨꯒ ꯂꯥꯏꯔꯤ, ꯏꯃꯥꯕꯣꯛꯁꯦ ꯐꯝꯃꯦꯟꯁꯤꯗ ꯑꯣꯏꯅ ꯊꯝꯍꯜꯂꯁꯤꯔꯥ?" "ꯍꯣꯏ ꯏꯆꯦ, ꯁꯤꯗ ꯑꯣꯏꯅ ꯊꯝꯕꯤꯔꯣ꯫" ꯑꯁꯨꯝꯅ ꯇꯣꯝꯕꯤꯅ ꯍꯥꯏꯔꯛꯄꯗꯒꯤ ꯊꯥꯔꯤꯛꯊꯥꯕꯨ ꯐꯝꯃꯦꯟꯒꯤ ꯊꯥꯔꯤꯕ ꯐꯛꯁꯤꯗ ꯊꯝꯂꯦ꯫ ꯇꯣꯝꯕꯤ ꯃꯧ ꯑꯗꯨꯗ ꯑꯣꯟꯁꯤꯟꯗꯨꯅ, "ꯏꯆꯦ, ꯀꯃꯥꯏ ꯇꯧꯔꯤꯅꯣ?" "ꯄꯨꯈ꯭ꯔꯤ ꯃꯄꯥꯟꯗ ꯇꯨꯁꯤꯟꯕꯅꯤ, ꯃꯈꯣꯡꯁꯤꯁꯨ ꯇꯦꯛꯑꯕ ꯃꯥꯜꯂꯤ꯫" "ꯅꯠꯇꯦ, ꯇꯣꯝꯕꯤ, ꯅꯆꯦꯒ ꯅꯪꯒ ꯂꯩꯅ ꯂꯩꯅ ꯑꯍꯜꯁꯤꯕꯨ ꯏꯁꯤꯡ ꯁꯣꯛꯄ ꯆꯠꯍꯜꯂꯤ꯫" "ꯑꯩꯗꯤ ꯈꯪꯍꯧꯗ꯭ꯔꯦ ꯏꯆꯦ, ꯑꯩꯈꯣꯏ ꯆꯦꯁꯨ ꯂꯩꯇꯤꯌꯦ꯫" "ꯐꯔꯦ, ꯐꯔꯦ, ꯏꯃꯥꯕꯣꯛꯀꯤ ꯈꯣꯡꯁꯦ ꯌꯦꯡꯊꯣꯛꯍꯜꯂꯣ, ꯑꯗꯨꯗꯤ ꯑꯩꯈꯣꯏꯁꯨ ꯑꯃꯨꯛ ꯍꯜꯂꯒꯦꯀꯣ꯫" ꯑꯁꯨꯝꯅ ꯂꯥꯛꯂꯝꯕ ꯃꯌꯥꯝꯁꯨ ꯍꯟꯅꯈ꯭ꯔꯦ꯫ ꯇꯣꯝꯕꯤ ꯇꯞꯅ ꯍꯥꯏꯔꯛꯏ, "ꯑꯩꯉꯣꯟꯗ ꯍꯥꯏꯕ ꯌꯥꯗ꯭ꯔꯣ ꯏꯃꯥ? ꯏꯃꯥꯅ ꯑꯃꯨꯛ ꯏꯁꯤꯡ ꯁꯣꯛꯂꯨꯔꯤꯗꯨꯕꯣ?" "ꯅꯪꯅ ꯊꯕꯛ ꯇꯧꯖꯕꯗꯨꯗ ꯌꯦꯠꯅꯤꯡꯗ ꯇꯧꯕꯅꯤꯅꯦ꯫" ꯑꯁꯨꯝꯅ ꯃꯈꯣꯡ ꯍꯦꯛ ꯂꯩꯊꯦꯛꯈꯤꯕ ꯅꯨꯃꯤꯠ ꯑꯁꯤꯗꯒꯤ ꯑꯍꯜ ꯑꯣꯏꯔꯕꯤ ꯊꯥꯔꯤꯛꯊꯥ ꯃꯁꯥꯗꯨ ꯌꯥꯝ ꯁꯣꯟꯖꯤꯜꯂꯛꯂꯦ꯫ ꯃꯁꯥꯗꯨ ꯑꯅꯥ ꯂꯥꯏꯌꯣꯡ ꯈꯪꯗꯅ ꯁꯨꯅꯔꯛꯄꯗꯒꯤ ꯐꯝ ꯁꯦꯟꯅꯗꯨꯅ ꯂꯩꯈ꯭ꯔꯦ꯫ ꯑꯁꯨꯝꯅ ꯃꯃꯥꯅ ꯑꯃꯨꯛ ꯅꯥꯔꯛꯄꯗꯒꯤ ꯂꯪꯐꯩ ꯆꯠꯈꯤꯕ ꯊꯣꯏꯕ, ꯊꯦꯝꯕꯨꯡ ꯃꯈꯣꯏ ꯑꯅꯤꯁꯨ ꯃꯌꯨꯝꯗ ꯍꯜꯂꯛꯇꯨꯅ ꯂꯦꯡꯗꯅ ꯂꯩꯔꯦ꯫ ꯊꯥꯔꯤꯛꯊꯥꯒꯤ ꯃꯆꯥ ꯅꯤꯉꯣꯜ ꯑꯅꯤꯁꯨ ꯅꯣꯡꯃ ꯅꯣꯡꯃꯒꯤ ꯃꯈꯣꯏ ꯃꯆꯤꯟ ꯃꯅꯥꯎ ꯁꯤꯟꯗꯣꯛ ꯁꯤꯟꯖꯤꯟ ꯇꯧꯅꯗꯨꯅ ꯃꯃꯥꯒꯤ ꯁꯦꯕꯥ ꯇꯧꯔꯝꯃꯤ꯫ ꯑꯁꯨꯝꯅ ꯊꯥꯔꯤꯛ ꯊꯥꯅ ꯀꯨꯏꯅ ꯅꯥꯗꯨꯅ ꯂꯩꯔꯛꯄ ꯑꯃꯗꯤ ꯅꯤꯉꯣꯜꯁꯤꯡꯅꯒ ꯂꯥꯛꯇꯨꯅ ꯂꯩꯕꯁꯤꯗꯗꯤ ꯊꯥꯗꯣꯏꯗꯤ ꯁꯥꯎꯅꯤꯡꯕꯗ ꯂꯣꯏꯔꯝꯃꯤ꯫ ꯑꯗꯨꯕꯨ ꯑꯁꯥꯎꯕꯗꯨ ꯂꯣꯠꯁꯤꯟꯗꯨꯅ ꯇꯨꯃꯤꯟ ꯂꯩꯔꯝꯃꯤ꯫ ꯃꯇꯝ ꯈꯔꯒꯤ ꯃꯇꯨꯡꯅꯤ, ꯅꯤꯉꯣꯜ ꯑꯅꯤꯃꯛ ꯄꯨꯟꯅ ꯂꯩꯔꯝꯃꯤ꯫ ꯃꯈꯣꯏ ꯑꯅꯤꯅꯒ ꯄꯨꯟꯅ ꯂꯩꯕꯁꯤꯗ ꯊꯥꯗꯣꯏꯅ ꯃꯅꯝ ꯃꯁꯤꯡ ꯇꯥꯖꯔꯁꯅꯨ ꯃꯇꯥꯒꯨꯝ ꯍꯥꯏꯔꯛꯏ꯫ "ꯄꯨꯕ ꯊꯥꯡꯕ ꯉꯝꯖꯗ꯭ꯔꯦ꯫ ꯆꯦꯡ ꯍꯋꯥꯏ ꯇꯤꯡꯉꯤ꯫ ꯁꯨꯔꯒ ꯆꯥꯕ ꯏꯃꯨꯡꯅꯤ ꯍꯥꯏꯁꯦ ꯀꯥꯎꯕꯤꯔꯕ ꯃꯥꯜꯂꯦ꯫" ꯁꯣꯝꯗꯁꯨ ꯊꯣꯏꯕ ꯃꯥꯒꯤ ꯅꯨꯄꯤꯅ ꯉꯥꯡꯂꯤꯕꯗꯨ ꯇꯥꯔꯤꯕꯅꯤ꯫ ꯑꯗꯨꯕꯨ ꯇꯥꯁꯤꯟꯅꯗ ꯇꯨꯃꯤꯟ ꯂꯩꯔꯝꯃꯤ꯫ ꯑꯗꯨꯕꯨ ꯊꯥꯗꯣꯏꯒꯤ ꯋꯥꯉꯥꯡꯁꯤꯗ ꯃꯅꯝꯃ ꯑꯍꯜ ꯂꯦꯝꯕꯤꯅ ꯍꯥꯏꯔꯛꯏ꯫ "ꯊꯥꯗꯣꯏ, ꯅꯪꯒꯤꯁꯦ ꯑꯩꯈꯣꯏ ꯂꯩꯕꯁꯤꯗ ꯁꯥꯎꯔꯤꯕ ꯍꯥꯏꯗꯨꯔꯣ?" "ꯍꯣ, ꯑꯩ ꯁꯥꯎꯖꯗꯦ, ꯁꯥꯎꯖꯗꯦ꯫ ꯑꯗꯨꯝ ꯂꯩꯕꯤꯌꯣ꯫" ꯊꯔꯣꯁꯨ ꯇꯨꯃꯤꯟ ꯂꯩꯕ ꯉꯝꯗ꯭ꯔꯗꯨꯅ ꯍꯥꯏꯔꯛꯏ꯫ "ꯑꯩꯈꯣꯏꯁꯨꯅꯦ, ꯂꯩꯅꯤꯡꯗꯅ ꯂꯩꯕ ꯅꯠꯇꯦꯅꯦ꯫ ꯏꯃꯥꯒꯤꯁꯤꯒꯤ ꯈꯜꯂꯒ ꯂꯩꯔꯤꯕꯅꯤ꯫ ꯅꯪꯅ ꯇꯧꯔꯤꯕ ꯏꯔꯥꯡ ꯁꯥꯍꯨꯝ ꯄꯨꯝꯅꯃꯛ ꯑꯩꯈꯣꯏ ꯂꯩꯕꯒꯤꯅꯦ ꯍꯥꯏꯕ ꯑꯩꯈꯣꯏꯁꯨ ꯈꯪꯉꯤꯅꯦ꯫" "ꯐꯔꯦ ꯀꯩꯅꯣ ꯈꯪꯂꯗꯤ꯫ ꯑꯩꯗꯤ ꯅꯍꯥꯟ ꯃꯈꯩ ꯈꯪꯗꯕ꯭ꯔꯥ ꯈꯜꯂꯨꯔꯦ꯫" ꯊꯥꯗꯣꯏꯒꯤ ꯃꯤ ꯎꯁꯤꯠꯇꯕ ꯃꯇꯧꯁꯤꯗ ꯂꯦꯝꯕꯤ ꯁꯥꯎꯅ, "ꯊꯥꯗꯣꯏ, ꯅꯪ ꯀꯥ ꯑꯃ ꯍꯦꯟꯃꯜꯂꯤꯀꯣ꯫ ꯅꯪ ꯃꯉꯥꯏꯔꯦꯅ ꯆꯠꯂꯤꯕꯗꯣ꯫ ꯅꯪ ꯅꯣꯡꯃꯗꯤ ꯁꯣꯏꯗꯅ ꯑꯋꯥꯐꯝꯗ ꯇꯥꯅꯤꯀꯣ꯫" ꯑꯁꯨꯝꯅ ꯃꯈꯣꯏꯅ ꯋꯥꯔꯤ ꯁꯥꯟꯅꯔꯤꯉꯩ ꯇꯣꯝꯕꯤꯅ ꯀꯧꯔꯛꯏ꯫ "ꯏꯅꯝꯃ, ꯏꯃꯥꯅ ꯏꯃꯥꯒꯤ ꯃꯅꯥꯛꯇ ꯂꯥꯛꯑꯣ ꯍꯥꯏꯍꯧꯋꯤ꯫" ꯂꯦꯝꯕꯤꯅ, "ꯍꯣꯏ, ꯍꯣꯏ, ꯂꯥꯛꯂꯒꯦ꯫" ꯅꯨꯃꯤꯠ ꯑꯁꯤꯃꯛꯀꯤ ꯑꯍꯤꯡꯅꯤ꯫ ꯂꯦꯝꯕꯤ, ꯊꯔꯣ ꯑꯅꯥꯕ ꯃꯃꯥꯕꯨ ꯁꯪꯕ ꯑꯣꯏꯅ ꯃꯆꯤꯟ ꯃꯅꯥꯎ ꯋꯥꯔꯤ ꯁꯥꯟꯅꯔꯤ꯫ ꯂꯦꯝꯕꯤꯅ, "ꯈꯣꯏꯔꯤ ꯅꯥꯎꯐꯝ ꯇꯥꯈꯤꯕ ꯃꯐꯝ ꯑꯁꯦ ꯍꯧꯖꯤꯛꯇꯤ ꯑꯩꯈꯣꯏꯒꯤ ꯁꯔꯨꯛ ꯌꯥꯎꯗ꯭ꯔꯕꯒꯨꯝ ꯇꯧꯔꯦ, ꯊꯔꯣ꯫" ꯊꯔꯣꯅ, "ꯏꯆꯦ, ꯀꯩꯁꯨ ꯈꯜꯂꯨꯔꯅꯨ꯫ ꯒ꯭ꯌꯥꯟ ꯇꯥꯗꯕ ꯃꯤꯁꯤꯒ ꯑꯣꯟꯁꯤꯟꯅꯕ ꯍꯧꯅꯗꯦꯗ꯫" ꯂꯦꯝꯕꯤꯅ, "ꯃꯥꯅ ꯇꯧꯔꯤꯕ ꯃꯑꯣꯡꯁꯦ ꯍꯦꯟꯗꯤ ꯍꯦꯟꯃꯜꯂꯤ꯫ ꯅꯠꯇꯦ, ꯑꯩꯈꯣꯏꯁꯤꯕꯨ ꯃꯥꯒꯤ ꯃꯈꯥ ꯊꯥꯕ꯭ꯔꯣ?" "ꯑꯩꯁꯨ ꯂꯣꯏꯅ ꯈꯪꯉꯤꯅꯦ ꯏꯆꯦ꯫ ꯏꯃꯥ ꯂꯩꯔꯤꯕ ꯃꯈꯩ ꯏꯆꯤꯜ ꯏꯅꯥꯎ ꯈꯔ ꯇꯥ, ꯈꯔ ꯇꯥꯗ ꯂꯩꯔꯁꯤ꯫" ꯑꯁꯨꯝꯅ ꯃꯆꯤꯟ ꯃꯅꯥꯎ ꯑꯋꯥ ꯅꯨꯡꯉꯥꯏ ꯋꯥꯔꯤ ꯀꯌꯥ ꯁꯥꯟꯅꯔꯝꯃꯤ꯫ ꯃꯊꯪꯒꯤ ꯑꯌꯨꯛꯅꯤ꯫ ꯃꯆꯦꯁꯤꯡꯅ ꯅꯨꯡꯁꯨꯛ ꯅꯨꯡꯖꯥꯅꯅ ꯂꯩꯕ ꯎꯕꯗ ꯊꯦꯝꯕꯨꯡꯅ ꯍꯥꯏꯔꯛꯏ꯫ "ꯏꯆꯦ, ꯀꯩꯗꯧꯔꯒꯦ?" ꯂꯦꯝꯕꯤꯅ, "ꯑꯇꯣꯝꯕ, ꯏꯆꯦ ꯀꯔꯤꯁꯨ ꯇꯧꯗꯦꯗ꯫" "ꯋꯥ ꯂꯣꯠꯀꯅꯨ ꯏꯆꯦ꯫" ꯊꯦꯝꯕꯨꯡ ꯃꯆꯦ ꯊꯔꯣꯗ ꯑꯃꯨꯛ ꯑꯣꯟꯁꯤꯟꯗꯨꯅ, "ꯆꯦꯇꯣꯟ, ꯀꯩꯗꯧꯕ ꯌꯥꯎꯔꯒꯦ? ꯁꯦꯡꯅ ꯑꯃꯨꯛꯇꯗꯤ ꯍꯥꯏꯌꯨꯕ꯫" ꯑꯁꯨꯝꯅ ꯊꯦꯝꯕꯨꯡꯅ ꯇꯛꯁꯤꯜꯂꯛꯄꯗꯒꯤ ꯊꯔꯣꯅ ꯉꯔꯥꯡ ꯊꯥꯗꯣꯏꯅ ꯍꯥꯏꯔꯛꯈꯤꯕ ꯄꯨꯝꯅꯃꯛ ꯇꯝꯂꯝꯃꯤ꯫ ꯃꯆꯦꯒꯤ ꯋꯥꯁꯤ ꯇꯥꯔꯒ ꯊꯦꯝꯕꯨꯡ ꯌꯥꯝ ꯁꯥꯎꯔꯝꯃꯤ, ꯑꯗꯨꯒ ꯍꯥꯏꯔꯛꯏ꯫ "ꯑꯗꯨꯝꯅ ꯏꯇꯩꯃꯅ ꯍꯥꯏꯔꯛꯄꯗꯨꯗ ꯑꯩꯈꯣꯏ ꯇꯥꯆꯧꯗꯤ ꯂꯩꯇꯕ꯭ꯔꯥ ꯏꯆꯦ? ꯂꯦꯝꯕꯤꯅ, "ꯂꯩꯌꯦ, ꯂꯩꯔꯁꯨ ꯀꯩꯁꯨ ꯍꯥꯏꯗꯦꯗ ꯑꯇꯣꯝꯕ꯫" ꯂꯦꯝꯕꯤ ꯀꯞꯂꯗꯨꯅ ꯃꯈꯥ ꯇꯥꯔꯛꯏ, "ꯑꯇꯣꯝꯕ, ꯏꯃꯥ ꯂꯩꯔꯤ ꯐꯥꯎꯕꯗꯪꯗꯤ ꯑꯩꯈꯣꯏ ꯅꯣꯏꯒꯤ ꯅꯌꯨꯝꯁꯤꯗ ꯆꯪꯖꯐꯝ ꯂꯧꯈꯤꯒꯦꯀꯣ꯫" "ꯀꯩꯅꯣ ꯏꯆꯦꯅ ꯍꯥꯏꯕꯤꯔꯤꯗꯨꯕꯣ? ꯅꯣꯡꯄꯣꯛ ꯑꯩꯈꯣꯏꯕꯨ ꯏꯆꯦ ꯑꯅꯤꯅ ꯆꯦꯛꯁꯤꯟꯅ ꯁꯦꯟꯅꯕꯤꯔꯛꯄꯅꯤ꯫ ꯑꯗꯨꯝꯅ ꯃꯇꯨꯡꯗꯗꯤ ꯍꯥꯏꯒꯅꯨ ꯏꯆꯦ꯫ ꯑꯩ ꯇꯥꯕꯗ ꯌꯥꯝ ꯅꯨꯡꯉꯥꯏꯇꯦ꯫" ꯇꯣꯝꯕꯤꯁꯨ ꯃꯈꯣꯏꯅ ꯁꯥꯟꯅꯔꯤꯕ ꯋꯥꯔꯤꯁꯦ ꯇꯥꯔꯗꯨꯅ ꯇꯞꯅ ꯍꯥꯏꯔꯛꯏ, "ꯏꯅꯝꯃ, ꯀꯩꯒꯤꯅꯣ ꯑꯗꯨꯛ ꯌꯥꯝꯅ ꯄꯨꯛꯅꯤꯡ ꯁꯣꯟꯊꯕꯤꯔꯤꯗꯨꯕꯣ? ꯏꯅꯝꯃꯈꯣꯏꯒꯤ ꯑꯩꯈꯣꯏ ꯂꯩꯔꯤꯕꯁꯤꯗꯤ꯫" ꯊꯔꯣꯅ ꯇꯣꯝꯕꯤꯒꯤ ꯃꯀꯣꯛꯇ ꯅꯨꯡꯁꯤꯅ ꯅꯥꯜꯂꯗꯨꯅ, "ꯏꯆꯥꯒꯤ ꯄꯨꯛꯆꯦꯜ ꯏꯅꯝꯃꯅ ꯈꯪꯉꯤꯅꯦ ꯇꯣꯝꯕꯤ꯫ ꯅꯪ ꯅꯨꯡꯉꯥꯏꯔꯈꯣꯀꯣ ꯏꯅꯝꯃꯒꯤ ꯏꯕꯦꯝꯃ꯫" ꯊꯦꯝꯕꯨꯡꯅ ꯄꯨꯛꯅꯤꯡ ꯁꯣꯟꯊꯔꯤꯕ ꯃꯌꯥꯝꯗꯨꯕꯨ ꯊꯦꯝꯖꯤꯟꯕꯤꯕ ꯑꯣꯏꯅ ꯍꯥꯏꯔꯛꯏ, "ꯍꯣꯏ, ꯍꯣꯏ, ꯅꯨꯄꯤꯒꯤ ꯃꯄꯥꯟꯗꯒꯤ ꯅꯨꯄꯥ ꯁꯦꯟꯖꯥꯎ ꯄꯥꯏꯕ ꯃꯤ ꯑꯃ ꯑꯣꯏꯖꯔꯒꯦ꯫" ꯊꯦꯝꯕꯨꯡꯒꯤ ꯋꯥꯁꯤꯗ ꯃꯈꯣꯏ ꯄꯨꯂꯞ ꯅꯣꯛꯏ꯫ ꯑꯗꯨꯕꯨ ꯊꯦꯝꯕꯨꯡ ꯃꯆꯤꯟꯗ ꯑꯗꯨꯝꯅ ꯍꯥꯏꯔꯕꯁꯨ ꯃꯊꯃꯣꯏꯗꯗꯤ ꯃꯇꯩꯃ ꯃꯌꯥꯝꯕꯕꯨ ꯌꯥꯝꯅ ꯋꯥꯔꯧꯈ꯭ꯔꯦ꯫ ꯑꯗꯨꯕꯨ ꯃꯄꯥꯟ ꯊꯣꯡꯗꯗꯤ ꯎꯠꯊꯣꯛꯂꯝꯗꯦ꯫ ꯃꯇꯥꯡ ꯆꯥꯕ ꯉꯥꯏꯗꯨꯅ ꯂꯩꯈꯤꯔꯝꯃꯤ꯫ ꯃꯇꯝ ꯈꯔꯒꯤ ꯃꯇꯨꯡꯅꯤ꯫ ꯅꯍꯥꯟ ꯃꯈꯩ ꯆꯥꯎ ꯊꯛꯎ ꯌꯥꯔꯝꯗꯕ ꯊꯥꯔꯤꯛ ꯊꯥꯗꯨ ꯃꯃꯧ ꯅꯨꯄꯤ ꯑꯇꯣꯝꯕꯤ ꯇꯣꯝꯕꯤꯅ ꯊꯣꯡꯕ ꯎꯇꯤ ꯑꯁꯪꯕ ꯊꯣꯡꯕ ꯆꯥꯒꯦ ꯍꯥꯏꯔꯛꯂꯦ꯫ ꯑꯁꯨꯝꯅ ꯃꯅꯦꯝꯅ ꯍꯥꯏꯔꯛꯄꯁꯤꯗ ꯇꯣꯝꯕꯤ ꯃꯄꯨꯛꯅꯤꯡ ꯆꯪꯅ ꯎꯇꯤ ꯊꯣꯡꯂꯗꯨꯅ ꯃꯅꯦꯝꯕꯨ ꯄꯤꯖꯅꯕ ꯄꯨꯁꯤꯜꯂꯛꯏ꯫ ꯇꯣꯝꯕꯤꯅ, "ꯏꯃꯥ, ꯏꯃꯥꯅ ꯆꯥꯅꯤꯡꯉꯦ ꯍꯥꯏꯕꯗꯣ ꯄꯨꯔꯛꯂꯦ꯫" ꯑꯁꯨꯝꯅ ꯂꯦꯝꯕꯤꯅ ꯃꯃꯥꯕꯨ ꯉꯥꯛꯄꯤꯔꯒ ꯐꯝꯍꯜꯂꯝꯃꯤ꯫ ꯑꯗꯨꯒ ꯇꯣꯝꯕꯤꯅ ꯆꯥꯛ ꯏꯜꯂꯝꯃꯤ꯫ ꯊꯥꯔꯤꯛ ꯊꯥ ꯃꯃꯧꯒꯤ ꯃꯇꯧꯗ ꯋꯥꯗꯤ ꯉꯥꯡꯗ ꯃꯃꯧꯕꯨ ꯅꯨꯡꯁꯤꯅ ꯌꯦꯡꯗꯨꯅ ꯃꯄꯤ ꯇꯥꯔꯛꯏ꯫ "ꯏꯃꯥ, ꯀꯩꯒꯤ ꯀꯞꯄꯤꯅꯣ? ꯁꯦ, ꯀꯞꯀꯅꯨ꯫ ꯎꯇꯤꯁꯦ ꯍꯥꯎꯇ꯭ꯔꯕꯣ?" ꯊꯥꯔꯤꯛ ꯊꯥ ꯃꯈꯣꯜ ꯏꯁꯤ ꯁꯤꯅ ꯌꯥꯝ ꯇꯞꯅ ꯍꯥꯏꯔꯛꯏ꯫ "ꯍꯥꯎꯋꯦ꯫ ꯏꯃꯥ ꯄꯦꯜꯂꯦ, ꯏꯆꯥꯊꯣꯏꯕꯤ꯫" ꯑꯁꯨꯝꯅ ꯃꯃꯥꯅꯒ ꯏꯆꯥꯊꯣꯏꯕꯤꯒ ꯍꯥꯏꯔꯛꯄꯗꯨ ꯇꯥꯕꯗ ꯃꯃꯥꯒꯤ ꯃꯅꯥꯛꯇ ꯂꯩꯔꯝꯕ ꯃꯅꯝꯃꯁꯤꯡꯁꯨ ꯀꯞꯅꯣꯛ ꯇꯧꯔꯝꯗꯨꯅ ꯊꯔꯣꯅ ꯍꯥꯏꯔꯛꯏ꯫ "ꯃꯆꯥ ꯅꯤꯉꯣꯜ ꯑꯩꯈꯣꯏꯅ ꯇꯧꯕ ꯁꯦꯕꯥꯕꯨꯗꯤ ꯑꯩꯈꯣꯏ ꯇꯣꯝꯕꯤꯅ ꯇꯧꯕ ꯁꯦꯕꯥꯅ ꯏꯃꯥꯅ ꯄꯦꯟꯕꯤꯈ꯭ꯔꯦ꯫" ꯃꯅꯝꯃꯒꯤ ꯋꯥꯁꯤꯗ ꯇꯣꯝꯕꯤꯁꯨ ꯅꯣꯛꯐꯦꯠ ꯇꯧꯖꯩ꯫ ꯑꯁꯨꯝꯅ ꯇꯣꯝꯕꯤꯅ ꯃꯅꯦꯝꯕꯨ ꯆꯥꯛ ꯄꯤꯖꯕ ꯂꯣꯏꯔꯕ ꯃꯇꯨꯡ ꯃꯈꯣꯏꯁꯨ ꯆꯥꯛ ꯆꯥꯊꯣꯛꯂꯦ꯫ ꯉꯥꯏꯍꯥꯛꯀꯤ ꯃꯇꯨꯡ ꯂꯦꯝꯕꯤ ꯀꯟꯅ ꯀꯟꯅ ꯀꯞꯂꯛꯏ꯫ "ꯏꯃꯥ! ꯏꯃꯥ! ꯍꯣ ꯏꯃꯥ! ꯅꯆꯥꯕꯨ ꯀꯔꯤ ꯑꯣꯏꯍꯧꯔꯁꯤꯒꯦ ꯏꯃꯥ?" ꯃꯈꯣꯏ ꯃꯌꯥꯝꯁꯨ ꯀꯞꯂꯤꯕꯗꯨ ꯇꯥꯕꯗꯒꯤ ꯄ꯭ꯔꯞ ꯄ꯭ꯔꯞ ꯃꯃꯥꯒꯤ ꯃꯅꯥꯛꯇ ꯆꯪꯅꯔꯛꯏ꯫ ꯃꯃꯥꯒꯤ ꯃꯇꯧ ꯎꯔꯒ ꯎꯔꯥꯎ ꯊꯔꯥꯎ ꯀꯞꯅꯔꯛꯂꯤ꯫ ꯑꯗꯨꯕꯨ ꯊꯥꯗꯣꯏꯗꯤ ꯀꯞꯁꯤꯟꯅꯕ ꯁꯥꯗꯨꯅ ꯂꯩꯔꯝꯃꯤ꯫ ꯊꯔꯣꯅ, "ꯏꯃꯥ, ꯑꯩꯈꯣꯏꯒꯤ ꯃꯔꯛꯇ ꯂꯩꯕꯁꯤ ꯋꯥꯕꯒꯤ ꯐꯥꯕꯒꯤ ꯃꯅꯥꯛꯇ ꯆꯠꯂꯕ ꯑꯣꯏꯔꯦꯀꯣ꯫ ꯏꯃꯥ, ꯂꯩꯔꯝꯂꯦꯟꯗ ꯅꯨꯡꯉꯥꯏꯅ ꯂꯩꯌꯨꯀꯣ ꯏꯃꯥ꯫" ꯇꯣꯝꯕꯤꯁꯨ ꯑꯣꯛ ꯈꯣꯡꯅ ꯀꯞꯂꯤ꯫ "ꯏꯃꯥꯅ ꯅꯃꯧꯗ ꯎꯇꯤ ꯆꯥꯅꯤꯡꯉꯦ ꯍꯥꯏꯔꯝꯕꯗꯤ ꯑꯁꯨꯝꯅ ꯊꯧꯅꯕ꯭ꯔꯅꯦ ꯏꯃꯥ? ꯏꯃꯥꯒꯤ ꯁꯦꯕꯥ ꯃꯄꯨꯡ ꯐꯥꯍꯧꯗ꯭ꯔꯦ ꯏꯃꯥ꯫" ꯑꯁꯨꯝꯅ ꯉꯥꯏꯍꯥꯛ ꯀꯞꯅꯔꯕ ꯃꯇꯨꯡ ꯊꯥꯔꯤꯛ ꯊꯥꯒꯤ ꯃꯊꯧ ꯃꯉꯝ ꯄꯥꯡꯊꯣꯛꯈ꯭ꯔꯦ꯫ ꯑꯁꯨꯝꯅ ꯑꯁꯨꯝ ꯍꯧꯈꯤꯗꯨꯅ ꯊꯥꯔꯤꯛ ꯊꯥꯒꯤ ꯐꯤꯔꯣꯏ ꯐꯥꯎꯕ ꯂꯣꯏꯈ꯭ꯔꯦ꯫ ꯑꯗꯨꯕꯨ ꯊꯦꯝꯃꯨꯒꯤ ꯃꯆꯦꯁꯤꯡꯗꯤ ꯑꯃꯨꯛ ꯍꯟꯅ ꯃꯄꯥꯝꯗ ꯆꯪꯂꯛꯈꯤꯗ꯭ꯔꯦ꯫ ꯅꯤꯉꯣꯜ ꯆꯥꯛꯀꯧꯕ ꯐꯥꯎꯕ ꯂꯥꯛꯑꯣ ꯌꯥꯈꯤꯗ꯭ꯔꯦ꯫ ꯊꯦꯝꯕꯨꯡ ꯃꯆꯦ ꯑꯅꯤꯒꯤ ꯃꯌꯨꯝꯗ ꯀꯌꯥꯔꯛ ꯆꯠꯇꯨꯅ ꯂꯥꯛꯑꯣ ꯍꯥꯏꯖꯩ꯫ ꯑꯗꯨꯕꯨ ꯊꯣꯏꯕ ꯑꯃꯗꯤ ꯊꯥꯗꯣꯏꯅ ꯒ꯭ꯌꯥꯟ ꯇꯥꯔꯛꯇꯨꯅ ꯃꯈꯣꯏꯗ ꯍꯥꯏꯖꯗ꯭ꯔꯤ ꯐꯥꯎꯕꯗꯤ ꯆꯪꯂꯛꯑꯔꯣꯏ ꯍꯥꯏꯗꯨꯅ ꯂꯩꯈ꯭ꯔꯕꯁꯤꯗ ꯊꯦꯝꯕꯨꯡꯁꯨ ꯎꯄꯥꯏ ꯂꯩꯔꯝꯗꯦ꯫ ꯁꯨꯕ ꯅꯣꯝꯕ ꯀꯟꯕ, ꯃꯄꯨꯔꯣꯏꯕꯅ ꯆꯩꯕꯤ ꯉꯥꯡꯕꯤꯅꯤ ꯈꯟꯅ ꯆꯦꯛꯁꯤꯟꯅ ꯏꯃꯨꯡ ꯃꯅꯨꯡ ꯄꯨꯕꯅ ꯇꯣꯝꯕꯤꯒꯤ ꯏꯃꯨꯡꯗꯤ ꯅꯣꯡꯃ ꯅꯣꯡꯃꯒꯤ ꯅꯨꯡꯉꯥꯏꯔꯛꯂꯝꯃꯤ꯫ ꯑꯗꯨꯕꯨ ꯊꯥꯗꯣꯏꯒꯤ ꯏꯃꯨꯡꯗꯤ ꯊꯥꯗꯣꯏꯅ ꯅꯨꯄꯥꯗꯧꯅ ꯖ꯭ꯋꯥꯔ ꯇꯣꯏꯅ ꯁꯥꯟꯅꯔꯛꯄꯗꯒꯤ ꯃꯤꯒꯤ ꯁꯦꯜꯅ ꯈ꯭ꯋꯥꯡ ꯀꯣꯏꯔꯝꯃꯤ꯫ ꯅꯣꯡꯃ ꯅꯨꯃꯤꯠꯅꯤ, ꯃꯥꯒꯤ ꯅꯨꯄꯤꯅ ꯍꯥꯏꯔꯤꯕ ꯃꯈꯩ ꯌꯥꯔꯝꯕ ꯊꯣꯏꯕꯗꯨ ꯃꯤꯅ ꯁꯦꯜ ꯊꯧꯕ ꯂꯥꯛꯄ, ꯃꯤꯅ ꯊꯤꯅ ꯊꯤꯅ ꯉꯥꯡꯂꯛꯄꯗꯒꯤ ꯈꯥꯡꯕ ꯉꯝꯗ꯭ꯔꯗꯨꯅ ꯉꯁꯤꯗꯤ ꯌꯥꯝ ꯁꯥꯎꯅ ꯃꯥꯒꯤ ꯅꯨꯄꯤꯗ ꯊꯣꯏꯕꯅ, "ꯑꯁꯨꯛ ꯌꯥꯝꯕ ꯁꯦꯜꯁꯤꯡ ꯑꯁꯤꯕꯨ ꯅꯪꯕꯨ ꯀꯗꯥꯏꯗ ꯁꯤꯖꯤꯟꯅꯈꯤꯒꯦ?" ꯊꯥꯗꯣꯏꯁꯨ ꯉꯝꯅꯕ ꯃꯆꯤꯟ ꯈꯨꯝꯂꯛꯏ꯫ "ꯏꯃꯨꯡꯒꯤ ꯑꯋꯥꯠ ꯑꯄꯥꯗ ꯁꯤꯖꯤꯟꯅꯈꯤꯕꯅꯤ꯫ ꯑꯩꯁꯨ ꯑꯔꯦꯝꯕꯗ ꯃꯥꯡꯍꯟꯈꯤꯕꯗꯤ ꯅꯠꯇꯦꯗꯅ꯫" "ꯏꯃꯨꯡꯒꯤ ꯀꯔꯤꯗ ꯁꯤꯖꯤꯟꯅꯔꯤꯕ, ꯍꯥ? ꯑꯩꯁꯦ ꯅꯥ ꯄꯪꯕ, ꯃꯤꯠ ꯇꯥꯡꯕ ꯃꯤ ꯑꯣꯏꯅ ꯎꯔꯨꯔꯕ꯭ꯔꯣ ꯅꯪ?" "ꯀꯩꯅꯣ, ꯃꯣꯏ ꯇꯥꯆꯧꯅ ꯉꯁꯤ ꯑꯁꯨꯛ ꯌꯥꯝꯅ ꯁꯥꯎꯕꯤꯔꯤꯕꯁꯤꯕꯣ? ꯑꯁꯨꯃꯥꯏ ꯁꯥꯎꯗꯅ ꯂꯩꯔꯒ ꯃꯤꯒꯤ ꯁꯦꯜꯁꯤꯡꯁꯦ ꯁꯤꯡꯕ ꯉꯝꯗꯧꯔꯤꯕ꯭ꯔꯣ?" "ꯁꯦꯜ ꯄꯨꯕ ꯃꯇꯝꯗ ꯑꯩ ꯈꯪꯈꯤꯗꯦ꯫ ꯑꯗꯨꯅ ꯅꯇꯣꯝꯇ ꯃꯤꯒꯤ ꯁꯦꯜꯗꯨ ꯁꯤꯡꯈꯣ꯫ ꯌꯨꯝꯁꯤꯗ ꯁꯦꯜ ꯊꯧꯕ ꯂꯥꯛꯄꯁꯨ ꯌꯥꯔꯣꯏ꯫" ꯑꯁꯤ ꯍꯥꯏꯔꯝꯗꯨꯅ ꯊꯣꯏꯕ ꯊꯣꯡꯒꯥꯜꯂꯣꯝꯗ ꯁꯥꯎꯅ ꯆꯠꯈꯤ꯫ ꯊꯥꯗꯣꯏ ꯃꯇꯣꯝꯗ ꯈꯜꯍꯧꯏ, "ꯑꯩꯕꯨ ꯀꯃꯥꯏꯅ ꯃꯤꯒꯤ ꯁꯦꯜꯁꯤꯡꯁꯦ ꯁꯤꯡꯗꯣꯏꯅꯣ ꯇꯧꯔꯤꯕꯁꯤꯕꯣ? ꯏꯄꯥꯝꯗ ꯍꯪꯂꯨꯏ, ꯇꯊꯤ ꯇꯊꯤ ꯆꯩꯕꯤꯔꯛꯏ꯫ ꯀꯥꯟꯅꯗꯦ, ꯇꯣꯝꯕꯤꯒ ꯇꯥꯟꯅꯕꯅ ꯐꯔꯅꯤ꯫" ꯑꯁꯤ ꯈꯜꯂꯗꯨꯅ ꯊꯥꯗꯣꯏ ꯇꯣꯝꯕꯤꯒꯤ ꯃꯅꯥꯛꯇ ꯂꯥꯛꯇꯨꯅ ꯋꯥꯔꯤ ꯄꯨꯝꯅꯃꯛ ꯇꯝꯂꯝꯃꯤ꯫ ꯑꯗꯨꯒ ꯁꯦꯜ ꯈꯔꯗꯤ ꯄꯤꯗ ꯌꯥꯗ꯭ꯔꯦꯅ ꯀꯟꯅ ꯇꯛꯁꯤꯜꯂꯝꯃꯤ꯫ ꯇꯣꯝꯕꯤꯅ, "ꯅꯅꯥꯎꯅꯨꯄꯥꯒ ꯍꯪꯅꯗ꯭ꯔꯗꯤ ꯑꯩꯅ ꯍꯣꯏ ꯍꯥꯏꯕ ꯉꯝꯗꯤꯌꯦ ꯏꯆꯦ꯫" "ꯍꯪꯅꯔꯣ, ꯁꯦꯜ ꯈꯔꯗꯤ ꯄꯤꯗ ꯌꯥꯗ꯭ꯔꯦꯀꯣ ꯇꯣꯝꯕꯤ꯫ ꯑꯩ ꯁꯦꯜ ꯊꯧꯕ ꯂꯥꯛꯄ ꯃꯌꯥꯝꯁꯤꯅꯅꯦ ꯀꯣꯛꯀ ꯉꯥꯎꯔꯦ꯫" ꯑꯁꯨꯝꯅ ꯋꯥꯔꯤ ꯁꯥꯟꯅꯔꯕ ꯃꯇꯨꯡ ꯃꯥꯒꯤ ꯃꯥꯒꯤ ꯃꯊꯧ ꯇꯧꯅꯈ꯭ꯔꯦ꯫ ꯅꯨꯃꯤꯠ ꯑꯁꯤꯃꯛꯀꯤ ꯅꯨꯡꯗꯥꯡꯒꯤ ꯃꯇꯝꯅꯤ꯫ ꯇꯣꯝꯕꯤ ꯃꯆꯦꯅ ꯍꯥꯏꯔꯝꯕ ꯄꯨꯝꯅꯃꯛ ꯊꯦꯝꯕꯨꯡꯗ ꯇꯝꯂꯝꯃꯤ꯫ ꯑꯗꯨꯒ ꯇꯞꯅ ꯑꯃꯨꯛꯁꯨ ꯍꯥꯏꯔꯛꯏ, "ꯇꯥꯇꯣꯟ, ꯏꯆꯦꯈꯣꯏꯒꯤ ꯃꯇꯦꯡꯁꯦ ꯄꯥꯡꯕꯤꯈ꯭ꯔꯁꯤ꯫ ꯏꯆꯦꯒꯤ ꯃꯇꯧꯁꯦ ꯌꯦꯡꯕ ꯉꯝꯗ꯭ꯔꯦ꯫" "ꯀꯔꯤꯒꯤ ꯃꯇꯦꯡ, ꯍꯥ? ꯂꯤꯟꯅ ꯃꯣꯝꯁꯤꯗ ꯑꯩꯗꯤ ꯀꯩꯗꯧꯕꯒꯤ ꯃꯇꯦꯡ ꯄꯥꯡꯗꯣꯏꯕ? ꯃꯁꯥꯅ ꯇꯧꯕꯅ ꯃꯁꯥꯅ ꯐꯪꯖꯕꯅꯤ꯫ ꯁꯤꯗ ꯅꯪꯅ ꯋꯥꯕꯤꯐꯝ ꯊꯣꯛꯇꯦ꯫" "ꯇꯥꯇꯣꯟ, ꯁꯥꯎꯕꯤꯅꯨ꯫ ꯑꯩꯈꯣꯏꯒꯤꯕꯨ ꯏꯇꯩꯒ ꯏꯆꯦꯒ ꯅꯠꯇꯅ ꯀꯅꯥꯕꯨ ꯂꯩꯔꯤꯕꯒꯦ?" "ꯉꯁꯤ ꯏꯆꯦ ꯑꯅꯤꯅ ꯌꯨꯝꯁꯤꯗ ꯈꯣꯡꯒꯨꯜ ꯇꯥꯗ꯭ꯔꯤꯕꯁꯦ ꯃꯥꯅ ꯅꯠꯇ꯭ꯔꯣ? ꯃꯇꯝꯗꯨꯗ ꯏꯆꯦꯁꯤꯡꯅ ꯀꯞꯈꯤꯕꯗꯣ ꯑꯩ ꯉꯁꯤꯁꯨ ꯀꯥꯎꯗ꯭ꯔꯤ꯫ ꯑꯩꯈꯣꯏꯗ ꯁꯦꯜ ꯍꯥꯏꯗꯣꯏ ꯃꯍꯨꯠ ꯏꯆꯦ ꯑꯅꯤꯗ ꯍꯥꯟꯅ ꯂꯥꯟꯈ꯭ꯔꯦ ꯍꯥꯏꯖꯧ ꯍꯥꯏꯌꯨ꯫" "ꯄꯪꯁꯥꯎꯗ ꯁꯥꯎꯏ꯫ ꯋꯥꯁꯦ ꯃꯦꯟ ꯇꯥꯅ ꯑꯃꯨꯛꯇꯗꯤ ꯉꯥꯡꯅꯁꯤꯕ꯫" "ꯏꯆꯦ ꯑꯅꯤꯒꯤ ꯃꯐꯝꯗ ꯍꯥꯟꯅ ꯂꯥꯜꯂꯦ ꯍꯥꯏꯖꯧ ꯍꯥꯏꯌꯨ꯫ ꯑꯗꯨꯒ ꯌꯨꯝꯁꯤꯗ ꯏꯆꯦ ꯑꯅꯤꯕꯨ ꯄꯨꯔꯛꯄ ꯉꯝꯂꯕ ꯅꯨꯃꯤꯠꯇꯨꯗ ꯃꯣꯏꯅ ꯇꯣꯜꯂꯤꯕ ꯁꯦꯜ ꯄꯨꯝꯅꯃꯛ ꯑꯩꯅ ꯂꯣꯏꯅ ꯁꯤꯡꯒꯦ ꯍꯥꯏꯌꯨ꯫" "ꯑꯁꯦꯡꯕ꯭ꯔꯥ ꯇꯥꯇꯣꯟ?" "ꯑꯁꯦꯡꯕꯅꯤ꯫" ꯑꯁꯨꯝꯅ ꯃꯄꯨꯔꯣꯏꯕꯅ ꯍꯥꯏꯔꯛꯄ ꯄꯨꯝꯅꯃꯛ ꯇꯣꯝꯕꯤꯅ ꯃꯆꯦꯗ ꯍꯥꯏꯔꯨꯔꯦ꯫ ꯃꯅꯥꯎꯅꯨꯄꯤꯅ ꯍꯥꯏꯔꯤꯕ ꯋꯥꯗꯨ ꯇꯥꯔꯕ ꯃꯇꯨꯡ ꯊꯥꯗꯣꯏ ꯋꯥꯈꯜ ꯈꯟꯕ ꯌꯥꯕ ꯈꯜꯂꯝꯃꯤ꯫ ꯅꯣꯡ ꯅꯤꯅꯤꯒꯤ ꯃꯇꯨꯡ ꯊꯥꯗꯣꯏ ꯑꯃꯗꯤ ꯊꯣꯏꯕ ꯏꯀꯥꯏ ꯏꯀꯤ ꯄꯨꯝꯅꯃꯛ ꯊꯥꯗꯣꯛꯂꯒ ꯃꯆꯦ ꯑꯅꯤꯒꯤ ꯃꯅꯥꯛꯇ ꯆꯠꯇꯨꯅ ꯂꯥꯜꯂꯦ ꯍꯥꯏꯖꯔꯨꯔꯦ꯫ ꯑꯗꯨꯒ ꯍꯌꯦꯡꯃꯛ ꯃꯈꯣꯏꯒꯤ ꯌꯨꯝꯗ ꯂꯥꯛꯄꯤꯅꯕ ꯍꯥꯏꯖꯔꯦ꯫ ꯃꯆꯦꯁꯤꯡꯅꯁꯨ ꯍꯔꯥꯎ ꯍꯔꯥꯎ ꯂꯥꯛꯂꯒꯦ ꯍꯥꯏꯔꯛꯂꯦ꯫ ꯃꯊꯪꯒꯤ ꯅꯨꯃꯤꯠꯅꯤ꯫ ꯃꯆꯤꯟ ꯃꯧꯄ꯭ꯋꯥ ꯃꯈꯣꯏ ꯄꯨꯟꯅ ꯆꯥꯃꯤꯟꯅꯅꯕ ꯊꯦꯝꯕꯨꯡꯅ ꯀꯟꯅ ꯉꯥ ꯊꯣꯡꯂꯤ꯫ ꯃꯆꯦ ꯑꯅꯤꯁꯨ ꯂꯥꯛꯂꯗꯨꯅ ꯏꯃꯨꯡꯗꯨ ꯏꯔꯥꯡ ꯂꯥꯡꯏ꯫ ꯑꯁꯨꯝꯅ ꯆꯥꯛ ꯏꯁꯤꯡ ꯆꯥꯕ ꯂꯣꯏꯔꯗꯨꯅ ꯃꯈꯣꯏ ꯄꯨꯟꯅ ꯐꯝꯃꯤꯟꯅꯗꯨꯅ ꯋꯥꯔꯤ ꯁꯥꯟꯅꯔꯤ꯫ ꯂꯦꯝꯕꯤꯅ, "ꯅꯆꯤꯟ ꯅꯅꯥꯎ ꯍꯔꯥꯎ ꯍꯔꯥꯎ ꯂꯩꯃꯤꯟꯅꯧꯀꯣ꯫" ꯊꯣꯏꯕ ꯇꯞꯅ ꯍꯥꯏꯔꯛꯏ, "ꯏꯆꯦ, ꯅꯧꯄ꯭ꯋꯥꯕꯨ ꯑꯃꯨꯛꯇꯗꯤ ꯉꯥꯛꯄꯤꯌꯨ꯫" "ꯑꯆꯧꯕ, ꯏꯆꯦ ꯀꯔꯤꯁꯨ ꯋꯥꯔꯧꯗ꯭ꯔꯦꯅꯦ꯫ ꯉꯔꯥꯡ ꯊꯥꯗꯣꯏ ꯅꯈꯣꯏ ꯑꯅꯤꯅ ꯏꯆꯦꯒꯤꯗ ꯂꯥꯛꯂꯝꯕꯗꯨꯅ ꯏꯆꯦꯒꯤ ꯊꯃꯣꯏ ꯅꯈꯣꯏꯅ ꯈꯨꯗꯨꯝ ꯆꯟꯈ꯭ꯔꯕꯅꯤꯅꯦ꯫" ꯊꯥꯗꯣꯏ ꯃꯄꯤ ꯏꯔꯥ ꯆꯦꯜꯂꯗꯨꯅ, "ꯏꯅꯝꯃ, ꯑꯄꯪꯕꯤ ꯅꯆꯟꯅ ꯄꯨꯝꯅꯃꯛ ꯂꯥꯟꯈꯤꯕꯅꯤ꯫ ꯉꯁꯤ ꯑꯩꯅ ꯑꯁꯤ ꯌꯧꯅ ꯋꯥꯔꯤꯕꯁꯤꯁꯨ ꯑꯩ ꯏꯁꯥꯅ ꯁꯤꯟꯖꯕꯅꯤ꯫ ꯑꯩꯃꯨꯛ ꯐꯠꯇꯕ ꯃꯤꯗꯤ ꯂꯩꯔꯝꯃꯔꯣꯏ꯫" ꯊꯔꯣꯅ, "ꯌꯥꯔꯦꯁꯦ, ꯌꯥꯔꯦꯁꯦ, ꯃꯇꯨꯡꯗꯗꯤ ꯑꯃꯨꯛ ꯍꯟꯅ ꯖꯨꯋꯥꯔꯗꯣ ꯁꯥꯟꯅꯔꯅꯨꯀꯣ꯫ ꯆꯦꯛ ꯆꯦꯛꯁꯤꯜꯂꯛꯄꯗ ꯏꯆꯤꯜ ꯏꯅꯥꯎꯗꯤ ꯀꯩꯁꯨ ꯍꯨꯟꯗꯣꯛꯅꯕ ꯌꯥꯔꯣꯏꯀꯣ꯫ ꯅꯪꯅ ꯋꯥꯅ ꯂꯩꯔꯒ ꯑꯩꯈꯣꯏꯅ ꯀꯔꯝ ꯅꯨꯡꯉꯥꯏꯅ ꯂꯩꯕ ꯉꯝꯒꯅꯤ?" ꯊꯦꯝꯕꯨꯡꯅ ꯃꯌꯥꯝꯕꯗ ꯁꯦꯜ ꯄꯤꯔꯛꯏ, ꯑꯗꯨꯒ ꯍꯥꯏꯔꯛꯏ, "ꯏꯇꯩꯃꯒ ꯇꯥꯆꯧꯒ ꯄꯨꯟꯅ ꯆꯠꯂꯒ ꯃꯤꯒꯤ ꯁꯦꯜꯁꯤꯡꯗꯣ ꯁꯤꯡꯗꯣꯛꯄꯤꯔꯣ꯫" ꯊꯣꯏꯕꯅ, "ꯑꯇꯣꯝꯕ, ꯏꯅꯥꯎꯒꯤ ꯇꯧꯕꯤꯃꯟ ꯅꯌꯥꯝꯕꯅ ꯄꯨꯟꯁꯤꯗ ꯀꯥꯎꯔꯔꯣꯏ꯫ ꯏꯅꯥꯎ, ꯅꯨꯄꯤꯅ ꯆꯦꯛꯁꯤꯟꯅ ꯌꯨꯝ ꯄꯥꯟꯕꯅ ꯉꯁꯤ ꯏꯅꯥꯎꯅ ꯅꯨꯡꯉꯥꯏꯖꯕꯅꯤ꯫ ꯑꯗꯨꯒ ꯑꯩꯒꯤꯅ ꯌꯨꯝ ꯀꯣꯏꯒꯗꯕ ꯅꯨꯄꯤꯅ ꯌꯨꯝ ꯀꯣꯏꯗꯕꯗꯒꯤ ꯉꯁꯤ ꯑꯩꯅ ꯋꯥꯕꯅꯤ꯫" ꯂꯦꯝꯕꯤꯅ, "ꯉꯁꯤ ꯍꯥꯏꯕ ꯅꯨꯃꯤꯠ ꯑꯁꯤꯗꯒꯤ ꯊꯥꯗꯣꯏ, ꯅꯪꯁꯨ ꯅꯅꯥꯎꯒ ꯐꯤꯁꯥ ꯂꯣꯟꯁꯥ ꯇꯧꯃꯤꯟꯅꯗꯅ ꯂꯩꯔꯣꯀꯣ꯫ ꯌꯦꯡꯉꯣꯏ, ꯆꯟꯁꯥ, ꯅꯨꯄꯥꯅ ꯐꯅ ꯌꯥꯝꯅ ꯁꯦꯜ ꯄꯨꯁꯤꯜꯂꯛꯂꯕꯁꯨ, ꯅꯨꯄꯤꯗꯨꯅꯕꯨ ꯆꯦꯛꯁꯤꯟ ꯈꯣꯏꯖꯤꯟꯗ꯭ꯔꯕ ꯏꯃꯨꯡꯗꯣ ꯀꯩꯁꯨ ꯆꯥꯎꯈꯠꯄ ꯉꯝꯗꯕꯅꯤꯀꯣ꯫ ꯄꯨꯝꯅꯃꯛ ꯅꯨꯄꯤ ꯑꯩꯈꯣꯏꯗ ꯂꯩꯕꯅꯤ꯫" ꯊꯥꯗꯣꯏꯅ, "ꯏꯅꯝꯃ, ꯑꯩ ꯀꯨꯏꯅ ꯇꯨꯝꯗꯨꯅ ꯂꯩꯔꯨꯔꯦ꯫ ꯃꯇꯨꯡꯗ ꯐꯠꯇꯕ ꯊꯕꯛ ꯑꯃꯠꯇ ꯇꯧꯖꯔꯔꯣꯏ꯫" ꯑꯁꯨꯝꯅ ꯑꯋꯥ ꯅꯨꯡꯉꯥꯏ ꯋꯥꯔꯤ ꯀꯌꯥ ꯁꯥꯟꯅꯗꯨꯅ ꯍꯔꯥꯎ ꯍꯔꯥꯎ ꯂꯩꯔꯝꯃꯤ꯫ ꯅꯨꯃꯤꯠ ꯑꯁꯤꯗꯒꯤ ꯃꯇꯝ ꯀꯨꯏꯅ ꯃꯆꯣꯏ ꯃꯆꯣꯏ ꯇꯥꯅꯗꯨꯅ ꯂꯩꯔꯨꯔꯕ ꯃꯆꯤꯟ ꯃꯧꯄ꯭ꯋꯥ ꯑꯃꯠꯇ ꯑꯣꯏꯅ ꯄꯨꯟꯅ ꯅꯨꯡꯁꯤ ꯆꯥꯟꯅꯅ ꯂꯩꯈꯤꯔꯝꯃꯤ꯫ ꯂꯦꯝꯕꯅ, "ꯑꯩꯕꯨ ꯅꯨꯄꯤ ꯑꯅꯤꯁꯨ ꯀꯣꯏꯁꯤꯜꯂꯨꯒꯨꯝ ꯇꯧ꯫ ꯑꯃꯁꯨ ꯅꯨꯡꯁꯤ, ꯑꯃꯁꯨ ꯄꯥꯝꯃꯤ꯫ ꯅꯠꯇꯦ, ꯑꯩꯕꯨ ꯀꯔꯝꯕ ꯂꯧꯁꯤꯒꯦ? ꯁꯅꯥꯁꯤꯅ ꯃꯁꯛ ꯃꯇꯧ ꯌꯥꯝꯅ ꯐꯖꯔꯨꯗ꯭ꯔꯒꯁꯨ ꯃꯔꯜ ꯃꯊꯨꯝꯗꯤ ꯌꯥꯝꯅ ꯂꯩꯕ ꯅꯨꯄꯤꯅꯤ꯫ ꯑꯗꯨꯅ ꯑꯩꯒ ꯍꯥꯏꯔꯞ ꯃꯥꯟꯅꯕ ꯑꯣꯏꯕꯁꯤ ꯂꯧꯔꯒ ꯍꯦꯟꯅ ꯅꯨꯡꯉꯥꯏꯃꯤꯟꯅꯗꯨꯅ ꯂꯩꯒꯗꯧꯔꯤꯕꯅꯤ꯫ ꯑꯗꯨꯕꯨ ꯊꯣꯏꯕꯤꯁꯤꯅ ꯃꯁꯛ ꯃꯇꯧ ꯌꯥꯝꯅ ꯐꯖꯕꯤ ꯅꯨꯄꯤꯅꯤꯗꯣ꯫ ꯅꯨꯄꯥ ꯃꯌꯥꯝ ꯑꯃꯅ ꯇꯥꯟꯅꯔꯤꯕ ꯃꯌꯥꯝꯁꯤꯒꯤ ꯃꯅꯨꯡꯗ ꯑꯩ ꯈꯛꯇꯅꯤ ꯃꯥꯅ ꯃꯁꯥꯅ ꯌꯥꯔꯛꯇꯨꯅ ꯅꯨꯡꯁꯤꯅꯔꯤꯕꯁꯤ꯫ ꯃꯁꯤꯗ ꯑꯩꯕꯨ ꯀꯔꯝꯕꯅꯣ ꯈꯟꯒꯗꯧꯔꯤꯕꯁꯤꯕꯣ? ꯑꯁ, ꯑꯣꯟꯊꯣꯛꯅ ꯃꯊꯥꯁꯦ ꯁꯥꯈ꯭ꯔꯦꯗꯀꯣ꯫" ꯈꯣꯏꯃꯨꯅ, "ꯑꯩꯃ, ꯏꯇꯥꯎ ꯂꯦꯝꯕꯗꯨꯕꯨ ꯀꯔꯥꯏꯗ ꯆꯠꯈ꯭ꯔꯕꯅꯣ ꯇꯧꯔꯤꯁꯤꯕꯣ? ꯃꯌꯨꯝꯗꯁꯨ ꯂꯩꯍꯧꯗꯦꯅꯦ꯫ ꯃꯁꯤꯒꯤ ꯅꯨꯄꯥꯁꯤꯅ ꯇꯧꯔꯤꯁꯤꯕꯨ ꯀꯔꯤꯅꯣ? ꯃꯥꯒꯤ ꯅꯨꯄꯤ ꯑꯅꯤꯁꯤꯒꯤ ꯄꯥꯎ ꯄꯨꯊꯣꯛ ꯄꯨꯁꯤꯟ ꯇꯧꯕꯗ ꯑꯩ ꯅꯨꯄꯤꯒ ꯀꯣꯏꯕ ꯁꯪꯗ꯭ꯔꯕꯅꯤ ꯇꯧꯔꯤꯁꯤ꯫ ꯑꯥꯗ ꯂꯩꯔꯦꯅꯦ ꯇꯧꯔꯤꯁꯤ꯫ ꯀꯌꯥꯗꯅꯣ ꯌꯦꯡꯉꯨꯅꯦ꯫ ꯆꯥꯎꯈ꯭ꯔꯕ ꯑꯣꯖꯥ ꯑꯁꯤꯒꯤ ꯃꯈꯥꯗ ꯅꯨꯡꯉꯥꯏꯅ ꯐꯝꯗꯨꯅ ꯂꯩꯊꯣꯛꯂꯤꯕꯁꯤ꯫ ꯑꯣ ꯏꯇꯥꯎ, ꯏꯇꯥꯎ ꯁꯛ ꯐꯖꯕꯧ!" ꯂꯦꯝꯕꯅ, "ꯑꯦ, ꯀꯅꯥꯅꯣ?" ꯈꯣꯏꯃꯨꯅ, "ꯑꯦ, ꯀꯅꯥꯅꯣ ꯀꯥꯏꯅ? ꯀꯌꯥꯗꯅꯣꯅꯦ? ꯃꯥꯒꯤ ꯄꯥꯎ ꯄꯨꯊꯣꯛ ꯄꯨꯁꯤꯟ ꯇꯧꯔꯤꯕ ꯑꯩꯕꯨ ꯀꯅꯥꯅꯣ ꯀꯥꯏꯅ? ꯈꯪꯅꯤ꯫ ꯄꯥꯎꯒ ꯑꯃꯠꯇ ꯇꯝꯃꯣꯏ ꯉꯁꯤꯗꯤ꯫ ꯍꯩꯃꯥ, ꯏꯇꯥꯎ, ꯅꯪ ꯑꯣꯏꯔꯦ꯫ ꯑꯩꯗꯤ ꯀꯅꯥ ꯀꯅꯥꯒ ꯑꯣꯏꯔꯕꯣꯏ ꯈꯜꯂꯨꯔꯦ꯫ ꯑꯁ, ꯅꯪꯁꯤꯗꯤ ꯁꯥꯎꯒꯟꯈ꯭ꯔ ꯄꯣꯠꯅꯤ꯫ ꯁꯥꯎꯔꯅꯣꯕ, ꯁꯤ, ꯑꯩ ꯋꯥꯈꯜ ꯑꯃꯗ ꯂꯩꯔꯨꯕꯒꯤꯅꯤ꯫ ꯍꯦ, ꯌꯥꯔꯦ, ꯌꯥꯔꯦ꯫ ꯏꯇꯥꯎ, ꯑꯩ ꯉꯁꯤꯗꯤ ꯀꯌꯥ ꯅꯨꯡꯉꯥꯏꯇꯦ꯫ ꯑꯩꯕꯨ ꯀꯅꯥꯅꯣ ꯀꯥꯏꯅ? ꯑꯁ, ꯌꯥꯔꯦꯕ ꯏꯇꯥꯎ, ꯅꯪꯁꯤꯁꯨꯅꯦ, ꯅꯨꯄꯤꯒ ꯆꯞ ꯍꯦꯛ ꯃꯥꯟꯅꯩ꯫ ꯑꯣꯟꯊꯣꯛꯅ ꯅꯨꯡꯉꯥꯏꯔꯣꯏꯗꯧꯔꯤ꯫ ꯄꯩꯊꯣꯛꯄꯒ ꯈꯣꯠꯇꯣꯛꯄꯒ ꯅꯨꯄꯥꯅꯤꯅ꯫ ꯀꯔꯤ? ꯑꯩꯕꯨ ꯅꯨꯄꯤ ꯃꯥꯜꯂꯤ ꯀꯀꯥꯏꯗꯅ꯫ ꯅꯃꯤꯠ ꯌꯥꯝꯕ, ꯅꯨꯄꯤ ꯌꯥꯝ ꯀꯣꯏꯕꯒꯤ ꯍꯧꯅꯕꯤ, ꯅꯨꯄꯥ ꯑꯩ ꯐꯥꯎꯕ ꯅꯨꯄꯤ ꯑꯣꯏꯅ ꯎꯔꯛꯑꯕꯅꯦꯕ ꯅꯪ꯫ ꯑꯁ, ꯑꯗꯨꯏ ꯅꯠꯇꯦꯕ, ꯌꯥꯔꯦꯁꯦ ꯇꯣꯛꯑꯣ, ꯁꯥꯎꯔꯅꯨ꯫ ꯑꯩꯅ ꯂꯥꯟꯕꯅꯦꯕ, ꯑꯩꯅ ꯁꯣꯏꯕꯅꯤ꯫ ꯇꯣꯛꯑꯣ ꯌꯥꯔꯦ, ꯀꯩꯗꯧꯔꯒꯦ? ꯑꯗꯨꯏ ꯁꯔꯨꯛ ꯀꯔꯤ ꯑꯅꯧꯕ ꯄꯥꯎ ꯂꯩꯒꯦ? ꯑꯩ ꯇꯥꯅꯤꯡꯕꯅ ꯂꯣꯏꯔꯦ, ꯇꯝꯃꯛꯑꯣ ꯀꯩꯗꯧꯔꯒꯦ? ꯇꯥꯅꯤꯡꯅꯤ ꯅꯪ꯫ ꯃꯤꯠ ꯌꯥꯝꯕ ꯅꯪ ꯅꯨꯄꯤ ꯊꯦꯝꯕꯗ ꯁꯤꯖꯤꯟꯅꯕ ꯈꯣꯟꯗꯥꯗꯣ ꯑꯩꯉꯣꯟꯗꯒ ꯇꯧꯕꯤꯔꯛꯀꯅꯨ꯫ ꯑꯩ ꯑꯗꯨꯒꯨꯝꯕꯒ ꯍꯩꯅꯖꯗꯦꯀꯣ꯫ ꯍꯩꯃꯥ, ꯑꯁ, ꯏꯇꯥꯎ, ꯅꯪ ꯁꯤꯗꯤꯕ, ꯅꯪꯒꯤ ꯍꯧꯅꯕꯤ ꯑꯗꯨꯝ ꯃꯔꯩ ꯇꯧꯗꯨꯅ ꯇꯧ ꯂꯩ꯫ ꯑꯩꯅ ꯋꯥꯍꯩ ꯑꯃꯈꯛ ꯁꯣꯏꯈꯤꯕꯒꯤꯕꯨ ꯌꯥꯔꯦ ꯀꯩꯗꯧꯔꯒꯦ? ꯍꯣ, ꯑꯩ ꯂꯥꯟꯖꯔꯦ꯫ ꯅꯈꯣꯡ ꯄꯥꯏꯔ ꯈꯣꯏꯔꯝꯖꯔꯦ, ꯌꯥꯔꯕ? ꯍꯣ, ꯑꯗꯨꯅꯤꯗꯅ꯫ ꯂꯥꯜꯂꯗꯤ ꯂꯥꯜꯂꯦ, ꯊꯃꯣꯏ ꯁꯦꯡꯅ ꯍꯥꯏꯒꯗꯕꯅꯤ꯫ ꯍꯩꯃꯥ, ꯑꯗꯣ ꯅꯪꯕꯨ ꯀꯔꯤ ꯑꯅꯧꯕ ꯄꯥꯎ ꯄꯨꯔꯛꯄꯒꯦ? ꯍꯥꯏꯌꯨ ꯍꯥꯏꯕꯅꯦ ꯏꯇꯥꯎ ꯅꯪꯕꯣ꯫ ꯍꯣ, ꯃꯃꯜ ꯀꯥꯍꯜꯂꯤꯅꯦ꯫ ꯍꯧꯖꯤꯛꯇꯤ ꯄꯥꯎꯒꯁꯦ ꯇꯥꯅꯤꯡꯂꯝꯒꯅꯤꯅꯦ ꯍꯥ, ꯆꯨꯝꯗ꯭ꯔꯣ? ꯍꯣꯏꯅꯦ, ꯑꯗꯨꯅꯕꯨ ꯅꯪ ꯂꯥꯛꯄ ꯉꯥꯏꯔꯝꯃꯤꯅꯤꯅꯦ, ꯀꯣꯛ ꯍꯥꯏꯔꯛꯑꯣꯕ꯫ ꯑꯣ, ꯑꯗꯨꯕꯨꯔꯣ, ꯊꯣꯏꯕꯤꯒ ꯁꯅꯥꯒꯗꯣ ꯑꯅꯤꯃꯛ ꯍꯌꯦꯡ ꯎꯅꯅꯕ ꯑꯩꯅ ꯄꯥꯎ ꯍꯥꯏꯔꯝꯂꯕꯅꯤ꯫ ꯑꯦ, ꯅꯪꯁꯨ ꯌꯥꯕꯨ ꯌꯥꯒꯗ꯭ꯔꯣ ꯑꯗꯨꯕꯣ? ꯅꯣꯡꯃꯗ ꯍꯥꯏꯁꯤꯕꯣ? ꯍꯦꯔꯥ ꯏꯇꯥꯎ, ꯅꯪꯒꯤꯗꯨꯗꯤ ꯑꯩꯒꯤ ꯅꯨꯄꯤ ꯑꯅꯤꯃꯛꯄꯨ ꯂꯣꯏꯅꯃꯛ ꯇꯣꯛꯅꯍꯟꯅꯤꯡꯕꯒꯤ ꯋꯥꯅꯤꯗ꯫ ꯍꯦꯔꯥ ꯏꯇꯥꯎ, ꯑꯗꯨꯗꯤ ꯍꯦꯟꯃꯟꯗ꯭ꯔꯣ? ꯏꯇꯥꯎꯒꯤ ꯅꯨꯄꯤ ꯑꯅꯤꯗꯨ ꯇꯣꯛꯅꯔꯒ ꯑꯩꯅ ꯀꯔꯤꯕꯨ ꯀꯥꯟꯅꯒꯗꯧꯔꯤꯕꯅꯣ? ꯑꯩꯅ ꯍꯥꯏꯕꯗꯤ ꯅꯣꯡꯃꯗ ꯄꯨꯟꯅ ꯎꯅꯔꯁꯨ, ꯑꯃꯅ ꯑꯌꯨꯛꯇ, ꯑꯃꯅ ꯅꯨꯡꯊꯤꯜ ꯅꯨꯃꯤꯗꯥꯡ ꯋꯥꯏꯔꯝꯗ ꯎꯅꯒꯗꯧꯔꯤꯕꯅꯤꯅꯦ ꯏꯇꯥꯎ꯫ ꯑꯩꯅ ꯍꯦꯟꯅ ꯋꯥꯈꯜ ꯇꯥꯔꯤꯕꯅꯤꯅꯦ꯫ ꯏꯇꯥꯎꯅ ꯈꯜꯂꯤꯕꯗꯣ ꯑꯩꯁꯨ ꯈꯪꯉꯤꯅꯦ ꯏꯇꯥꯎ꯫ ꯍꯣꯏꯅꯦꯍꯦ ꯏꯇꯥꯎ, ꯑꯁ, ꯏꯇꯥꯎ ꯂꯩꯔꯝꯕꯒꯤ ꯑꯩꯅ ꯅꯨꯄꯤ ꯑꯅꯤ ꯀꯣꯏꯕ ꯐꯪꯖꯕꯅꯤ꯫ ꯅꯠꯇ꯭ꯔꯅꯦ ꯏꯇꯥꯎ, ꯀꯔꯤ ꯍꯥꯏꯒꯦ? ꯑꯗꯨꯅꯤꯅꯦ ꯏꯇꯥꯎ ꯏꯕꯣ, ꯅꯪ ꯑꯩꯁꯦ ꯏꯁꯣꯔꯗꯧꯅ ꯂꯥꯠꯄ ꯐꯥꯎ ꯌꯥꯔꯤꯕꯅꯤ꯫ ꯐꯔꯦꯅꯦ, ꯑꯗꯨꯗꯤ ꯌꯨꯝ ꯌꯨꯝꯗ ꯍꯜꯂꯁꯤ꯫ ꯍꯌꯦꯡ ꯊꯦꯡꯅꯔꯁꯤ ꯏꯇꯥꯎ꯫ ꯑꯁꯨꯝꯅ ꯃꯈꯣꯏ ꯑꯅꯤ ꯃꯥꯒꯤ ꯃꯥꯒꯤ ꯌꯨꯝꯗ ꯍꯟꯅꯔꯛꯂꯝꯃꯤ꯫ ꯃꯊꯪꯒꯤ ꯅꯨꯃꯤꯠꯅꯤ꯫ ꯂꯦꯝꯕ ꯑꯃꯁꯨꯡ ꯈꯣꯏꯃꯨ ꯃꯁꯥ ꯅꯥꯟꯅ ꯀꯦꯔꯗꯨꯅ ꯅꯨꯄꯤ ꯎꯅꯅꯕꯒꯤ ꯁꯦꯝ ꯁꯥꯗꯨꯅ ꯂꯩꯔꯝꯃꯤ꯫ ꯅꯥꯀꯜ ꯑꯃꯔꯣꯝꯗꯅ ꯊꯣꯏꯕꯤ ꯑꯃꯗꯤ ꯁꯅꯥ, ꯃꯈꯣꯏ ꯑꯅꯤ ꯂꯨꯅ ꯇꯤꯟꯅꯕ ꯃꯃꯥꯟꯅꯕꯤ ꯑꯣꯏꯖꯔꯕꯁꯨ, ꯑꯃꯅ ꯑꯃꯕꯨ ꯑꯔꯣꯟꯕ ꯋꯥ ꯊꯝꯅꯔꯝꯃꯤ꯫ ꯑꯗꯨꯅ ꯃꯈꯣꯏ ꯃꯈꯣꯏꯅ ꯀꯣꯏꯅꯔꯤꯕ ꯅꯨꯄꯥ ꯑꯗꯨ ꯑꯃꯅ ꯑꯃꯗ ꯍꯥꯏꯗꯣꯛꯅꯔꯝꯗꯦ꯫ ꯑꯗꯨꯃꯛꯅ ꯂꯦꯝꯕꯅ ꯌꯥꯝ ꯂꯥꯏꯅ ꯅꯨꯄꯤ ꯑꯅꯤ ꯀꯣꯏꯕ ꯉꯝꯖꯕꯅꯤ꯫ ꯂꯦꯝꯕꯅ, "ꯇꯥꯎ, ꯂꯥꯛꯑꯣꯍꯦ, ꯃꯇꯝꯁꯤ ꯌꯥꯗ꯭ꯔꯦ꯫ ꯊꯥꯅꯈꯤꯕ ꯃꯇꯝ ꯍꯦꯛ ꯁꯣꯏꯕꯗ ꯍꯣꯔꯦꯟꯒꯤ ꯃꯇꯝ ꯑꯃꯨꯛ ꯁꯣꯏꯅꯗꯣꯏꯅꯤ꯫ ꯂꯥꯛꯑꯣ, ꯂꯥꯛꯑꯣ꯫" ꯈꯣꯏꯃꯨꯅ, "ꯍꯣꯏꯅꯦꯍꯦ, ꯉꯥꯏꯈꯣꯅꯦ ꯅꯪꯕꯣ, ꯑꯩꯕꯨ ꯆꯥꯛꯁꯤꯗꯪꯗꯤ ꯆꯥꯔꯛꯈꯤꯒꯦꯗꯅ꯫ ꯀꯔꯤꯅꯣꯅꯦ ꯃꯁꯤꯒꯤ ꯅꯨꯄꯥꯁꯤꯕꯣ? ꯎꯅꯗꯧ ꯂꯩꯔꯕꯁꯤꯗ ꯉꯥꯏꯉꯝꯗꯕ ꯑꯣꯏꯅ ꯇꯧꯔꯗꯅ꯫ ꯅꯠꯇꯦ, ꯅꯪꯕꯨ ꯅꯪꯒꯤ ꯅꯨꯄꯤ ꯎꯅꯗꯧꯔꯤꯁꯦ ꯑꯩꯅ ꯄꯥꯎ ꯆꯦꯜꯂꯒ ꯎꯅꯗꯧꯔꯤꯕꯅꯤꯗꯣ꯫ ꯑꯗꯨꯕꯨ ꯅꯪꯕꯨ ꯍꯧꯖꯤꯛ ꯍꯧꯖꯤꯛ ꯑꯍꯥꯟꯕ ꯎꯅꯒꯗꯧꯔꯤꯕ ꯅꯨꯄꯤꯗꯣ ꯀꯔꯝꯕꯅꯣ ꯅꯪꯕꯨ ꯈꯪꯖꯔꯕꯣ ꯏꯇꯥꯎ?" "ꯑꯁ, ꯑꯗꯨꯏ ꯋꯥꯕꯨ ꯈꯪꯗ꯭ꯔꯁꯨ ꯌꯥꯏꯁꯦ꯫ ꯍꯣꯔꯦꯟ ꯑꯃꯕꯨ ꯑꯣꯏꯔꯦ ꯑꯃꯕꯨ ꯑꯣꯏꯔꯦ, ꯑꯩꯒꯤꯗꯤ ꯆꯞ ꯃꯥꯟꯅꯩ꯫ ꯍꯦꯛꯇ ꯎꯅꯔ ꯂꯣꯏꯔꯦ, ꯀꯩꯗꯧꯒꯦꯅꯦ ꯏꯇꯥꯎ?" "ꯅꯪꯁꯤꯁꯨ ꯑꯌꯥꯕ ꯃꯤꯅꯤꯍꯦ꯫ ꯑꯗꯣ ꯅꯪꯃꯨꯛ ꯂꯥꯏꯕꯛ ꯐꯕꯁꯤꯁꯨ ꯑꯇꯥꯡꯕꯅꯤꯀꯣ꯫ ꯑꯩꯃ, ꯃꯥꯒꯤ ꯍꯧꯅꯕꯤ ꯁꯨꯝ ꯉꯥꯡꯗꯨꯅ ꯂꯩꯔꯦꯅꯦ ꯇꯧꯔꯤꯁꯦ꯫ ꯂꯥꯛꯑꯣ ꯍꯥꯏꯕꯅꯦ ꯏꯇꯥꯎ꯫ ꯃꯁꯤꯒꯤ ꯅꯨꯄꯥꯁꯤꯒꯤ ꯁꯔꯩꯁꯤꯗꯤꯕꯀꯣ꯫ ꯍꯣꯏꯍꯦ, ꯂꯥꯛꯇ ꯂꯥꯛꯑꯒꯦꯗꯍꯦ꯫ ꯀꯔꯤꯅꯣ ꯈꯪꯗꯦ꯫" ꯑꯁꯨꯝꯅ ꯃꯈꯣꯏ ꯑꯅꯤ ꯋꯥꯔꯤ ꯁꯥꯔ ꯁꯥꯔꯗꯨꯅ ꯁꯅꯥꯕꯨ ꯎꯅꯕ ꯂꯥꯛꯂꯝꯃꯤ꯫ ꯈꯨꯜꯒꯤ ꯂꯝꯄꯥꯛ ꯑꯁꯤ ꯃꯈꯣꯏ ꯑꯅꯤꯒꯤꯗꯤ ꯎꯅꯐꯝꯅꯤꯗꯣ꯫ ꯑꯗꯨꯅ ꯃꯐꯝ ꯑꯗꯨ ꯇꯝꯅ ꯍꯥꯏꯅꯈꯤꯕꯒꯤ ꯃꯇꯨꯡ ꯏꯟꯅ ꯂꯥꯛꯂꯝꯃꯤ꯫ ꯎꯔꯤ, ꯁꯅꯥꯅ ꯀꯦꯕ ꯌꯥꯕ ꯀꯦꯁꯤꯜꯂꯗꯨꯅ, ꯑꯔꯩꯕ ꯁꯅꯥ ꯂꯤꯛꯀꯣꯟ ꯁꯤꯖꯤꯜꯂꯗꯨꯅ, ꯐꯖꯕ ꯐꯤꯔꯣꯜ ꯑꯔꯨ ꯑꯅꯥꯟꯕ ꯀꯌꯥ ꯁꯦꯠꯆꯤꯟꯗꯨꯅ, ꯂꯦꯝꯕꯒꯤ ꯃꯃꯤꯠ ꯊꯛꯍꯜꯂꯒꯦ ꯃꯇꯥꯒꯨꯝ ꯂꯩꯔꯤꯕꯗꯨ꯫ ꯂꯦꯝꯕꯁꯨ ꯁꯅꯥꯕꯨ ꯎꯕꯗ ꯃꯃꯤꯠ ꯃꯃꯥꯏꯗꯨ ꯏꯊꯛ ꯊꯛꯀꯠꯂꯤ꯫ ꯈꯣꯏꯃꯨꯅ, "ꯑꯁ, ꯏꯇꯥꯎ, ꯅꯪꯒꯤ ꯁꯅꯥꯁꯦ ꯐꯖꯅ ꯀꯦꯊꯔꯦꯍꯦ꯫ ꯑꯁ, ꯃꯁꯤꯒꯨꯝꯕ ꯃꯔꯜ ꯃꯊꯨꯝ ꯂꯩꯕꯤ ꯑꯃꯇꯪ ꯑꯩꯒꯤꯁꯨ ꯁꯔꯨꯛ ꯇꯝꯕꯤꯔꯝꯂꯕꯗꯤ ꯑꯩꯗꯤꯅꯦ, ꯀꯔꯤꯃꯠꯇ ꯁꯨꯗꯅ ꯅꯨꯡꯉꯥꯏꯅ ꯐꯝꯗꯨꯅ ꯆꯥꯔꯒ ꯂꯩꯊꯣꯛꯀꯗꯕꯅꯤꯗꯣ꯫ ꯑꯁ, ꯀꯂꯛꯇꯤ ꯀꯂꯛꯍꯦ ꯏꯇꯥꯎ, ꯅꯪꯒꯤ ꯂꯥꯏꯕꯛꯁꯦ꯫" ꯂꯦꯝꯕꯅ, "ꯍꯩ, ꯇꯨꯃꯤꯟ ꯂꯩꯌꯨꯍꯦ, ꯃꯁꯤꯃꯀꯣ, ꯃꯤ ꯇꯥꯈꯤꯅꯤꯅꯦ ꯅꯪꯕꯣ꯫ ꯑꯥꯏ, ꯃꯃꯥꯏ ꯑꯁꯤꯗꯤ ꯂꯩꯊꯣꯔꯛꯇꯦꯅꯦ꯫ ꯏꯀꯥꯏꯗꯅꯒꯁꯨ ꯇꯧꯔꯤ ꯃꯥꯜꯂꯦ꯫ ꯑꯩ ꯍꯦꯛꯇ ꯀꯧꯕꯤꯔꯒꯦꯗꯍꯦ꯫ ꯍꯣ ꯁꯅꯥ, ꯑꯩꯈꯣꯏ ꯂꯥꯛꯏꯌꯦ꯫" ꯁꯅꯥ ꯏꯀꯥꯏ ꯇꯛ ꯇꯧꯅ, "ꯇꯥꯗ, ꯇꯥꯗꯁꯨ ꯌꯥꯎꯕꯤꯔꯛꯏ꯫" ꯈꯣꯏꯃꯨꯅ, "ꯍꯣꯏ ꯏꯕꯦꯝꯃ, ꯅꯪ ꯇꯥꯗꯁꯨ ꯌꯥꯎꯔꯛꯂꯦ ꯍꯥꯏꯕ ꯇꯥꯔꯦ꯫ ꯑꯗꯣ ꯅꯕꯥꯅꯤ ꯋꯥꯔꯤ ꯁꯥꯟꯅꯔꯣ꯫ ꯀꯔꯤ ꯀꯔꯤꯅꯣ ꯅꯄꯨꯛꯅꯤꯡꯒꯤ ꯑꯄꯥꯝꯕꯗꯣ ꯐꯣꯡꯗꯣꯛꯅꯔꯣ꯫ ꯑꯩꯁꯨ ꯑꯁ꯭ꯋꯥꯏꯗ ꯉꯥꯏꯍꯥꯛꯇꯪ ꯂꯩꯔꯨꯒꯦ꯫" "ꯐꯒꯅꯤ ꯇꯥꯗ꯫" ꯈꯣꯏꯃꯨ ꯇꯟꯖꯥ ꯈꯪꯅ ꯇꯨꯃꯤꯟꯅ ꯂꯩꯊꯣꯛꯇꯨꯅ ꯊꯣꯛꯂꯛꯂꯝꯃꯤ꯫ ꯄꯥꯈꯪ ꯂꯩꯁꯥꯕꯤꯒꯤ ꯆꯤꯔꯤꯜ ꯋꯥꯍꯩꯁꯤꯡꯗꯨ ꯇꯥꯅꯤꯡꯗꯕꯒꯤꯔꯥ ꯅꯠꯇ꯭ꯔꯒ ꯃꯇꯝꯒꯤ ꯏꯔꯥꯡ ꯈꯪꯕꯅꯔꯥ, ꯈꯣꯏꯃꯨ ꯃꯍꯥꯛꯁꯨ ꯏꯔꯥꯡ ꯈꯪꯅ ꯅꯥꯀꯜ ꯑꯃꯔꯣꯝꯗ ꯂꯩꯊꯣꯛꯇꯨꯅ ꯇꯨꯃꯤꯟꯅ ꯂꯩꯔꯝꯃꯤ꯫ ꯏꯀꯥꯏ ꯅꯨꯡꯁꯤ ꯌꯥꯅꯔꯤꯕ ꯃꯇꯧ ꯑꯃꯗꯤ ꯅꯨꯡꯁꯤꯕꯒꯤ ꯃꯥꯏꯊꯣꯡ ꯑꯗꯨꯕꯨ ꯌꯦꯡꯗꯤ ꯌꯦꯡꯖꯅꯤꯡ, ꯏꯀꯥꯏꯕꯅ ꯃꯥꯡ ꯑꯣꯏꯈꯤꯕꯅ ꯃꯅꯤꯡ ꯇꯝꯅ ꯌꯦꯡꯕꯗꯤ ꯉꯝꯖꯗ, ꯅꯤꯡꯉꯣꯜ ꯑꯣꯏꯕꯤꯒꯤ ꯃꯄꯣꯛꯇ ꯄꯣꯛꯂꯨꯕꯅ ꯑꯇꯣꯟꯕ ꯍꯥꯏꯕꯗꯨ ꯇꯥꯍꯟꯕꯤꯔꯦꯗꯣ ꯉꯁꯤꯗꯤ꯫ ꯂꯦꯝꯕ ꯁꯅꯥꯒꯤ ꯃꯇꯧ ꯑꯗꯨ ꯎꯕꯗ ꯏꯀꯥꯏꯔ ꯃꯥꯜꯂꯦ ꯈꯜꯂꯗꯨꯅ, "ꯀꯩꯗꯧꯔꯒꯦ? ꯑꯩꯅ ꯈꯣꯏꯃꯨꯒ ꯂꯥꯛꯃꯤꯟꯅꯕ ꯏꯀꯥꯏꯔꯤꯔꯣ? ꯅꯠꯇ꯭ꯔꯒ ꯑꯩꯉꯣꯟꯗ ꯀꯔꯤ ꯄꯦꯟꯗꯕ ꯂꯩꯕꯒꯦ? ꯅꯨꯡꯁꯤꯕꯤ ꯅꯪꯅ ꯅꯪꯒꯤ ꯐꯖꯔꯕ ꯃꯥꯏꯊꯣꯡ ꯑꯗꯨꯕꯨ ꯀꯅꯥꯒꯨꯝꯕꯅ ꯎꯈꯤꯅꯤ ꯄꯥꯈꯠꯆꯗꯨꯅ ꯂꯣꯠꯂꯤꯕꯗꯨꯕꯣ? ꯅꯪꯅ ꯑꯗꯨꯝꯅ ꯑꯗꯨꯝ ꯂꯩꯔꯕꯗꯤ ꯑꯩ ꯆꯠꯈ꯭ꯔꯒꯦ, ꯌꯥꯔꯕꯣ?" ꯏꯀꯥꯏꯅ ꯂꯨꯛꯊꯗꯨꯅ ꯂꯩꯔꯝꯕ ꯅꯨꯆꯥ ꯑꯗꯨ ꯃꯍꯥꯛꯀꯤ ꯊꯋꯥꯏꯒꯤ ꯃꯕꯨꯡꯉꯣꯅ ꯆꯠꯂꯒꯦ ꯍꯥꯏꯔꯛꯄ ꯋꯥꯍꯩ ꯑꯗꯨ ꯇꯥꯕꯗ ꯈꯪꯍꯧꯗꯅ ꯊꯃꯣꯏꯗ ꯄꯥꯈꯠꯄ ꯐꯥꯎꯔꯛꯂꯝꯃꯤ꯫ ꯌꯥꯝꯅ ꯊꯨꯅꯃꯛ ꯈꯥꯝꯂꯛꯏ꯫ "ꯇꯥꯗ, ꯉꯥꯏꯈꯣ ꯑꯃꯨꯛꯇ, ꯇꯞꯊꯕꯤꯈꯣ꯫ ꯅꯨꯡꯁꯤꯕ ꯅꯪꯅ ꯏꯃꯥꯡꯗ ꯂꯦꯞꯂꯛꯄꯁꯤꯗ ꯑꯩ ꯍꯥꯏꯒꯗꯕ ꯋꯥꯅ ꯍꯥꯏꯍꯧꯗ, ꯍꯥꯏꯔꯣꯏꯗꯕ ꯋꯥꯅ ꯍꯥꯏꯗꯣꯛꯈꯤ ꯍꯥꯏꯕꯗꯣ ꯑꯣꯏꯔꯔꯦ꯫" "ꯍꯦ, ꯑꯉꯥꯎꯕꯤꯁꯤꯗꯤ, ꯐꯥꯒꯤ ꯇꯧꯕꯅꯤ, ꯅꯇꯧ ꯌꯦꯡꯒꯦ ꯇꯧꯕꯅꯤ꯫ ꯑꯩ ꯀꯩꯁꯨ ꯆꯠꯂꯣꯏ꯫ ꯑꯗꯣ, ꯏꯕꯥꯅꯤ ꯈꯪꯅꯕꯁꯤ ꯅꯪ ꯀꯅꯥꯗꯁꯨ ꯍꯥꯏꯗꯕ ꯅꯠꯇ꯭ꯔꯥ?" "ꯍꯥꯏꯗꯦ꯫ ꯑꯩ ꯇꯥꯗꯅ ꯍꯥꯏꯕ ꯂꯣꯏꯅꯃꯛ ꯏꯜꯂꯤ꯫" "ꯑꯗꯨꯅꯤ꯫ ꯑꯩꯅ ꯏꯕꯥꯅꯤ ꯊꯨꯡꯅꯕ ꯄꯥꯝꯃꯤ꯫ ꯑꯗꯨꯅ ꯃꯤ ꯑꯇꯣꯞꯄ ꯈꯪꯅꯔꯛꯂꯕꯗꯤ ꯃꯤꯒꯤ ꯋꯥꯍꯩꯗꯒꯤ ꯐꯠꯇꯕ ꯌꯥꯎꯔꯛꯄꯁꯨ ꯌꯥꯏ, ꯑꯐꯕ ꯑꯣꯏꯕꯁꯨ ꯌꯥꯏ꯫ ꯀꯔꯤꯒꯨꯝꯕ ꯐꯠꯇꯕ ꯑꯣꯏꯈꯤꯗꯨꯅ ꯏꯕꯥꯅꯤ ꯀꯥꯏꯅꯈꯤꯒꯗ꯭ꯔꯥ ꯈꯟꯕꯗꯒꯤꯅꯤ꯫" ꯂꯦꯝꯕ ꯑꯗꯨꯛꯀꯤ ꯃꯇꯤꯛ ꯅꯨꯄꯤꯕꯨ ꯊꯦꯝꯕ, ꯅꯨꯄꯤꯕꯨ ꯉꯥꯎꯍꯟꯕ, ꯄꯪꯊꯍꯟꯕ ꯍꯩ꯫ ꯃꯁꯤꯃꯛꯅ ꯃꯍꯥꯛꯀꯤ ꯂꯥꯡꯗ ꯊꯨꯔꯤꯕꯅꯤ꯫ ꯁꯅꯥꯅ, "ꯑꯩ ꯀꯅꯥꯗꯁꯨ ꯇꯥꯛꯇꯦ, ꯇꯥꯛꯁꯨ ꯇꯥꯛꯑꯣꯏ꯫ ꯑꯗꯣ ꯑꯩꯁꯦ ꯅꯈꯣꯏ ꯌꯨꯝꯗ ꯀꯔꯝ ꯀꯥꯟꯗ ꯂꯩꯕ ꯐꯪꯗꯣꯏꯅꯣ?" "ꯅꯪꯕꯨ ꯑꯩꯈꯣꯏꯗ ꯂꯩꯅꯤꯡꯉꯕ꯭ꯔꯥꯅꯦ?" "ꯑꯩꯗꯤ ꯀꯨꯏꯔꯦꯅ ꯂꯩꯅꯤꯡꯕ, ꯇꯥꯗꯅ ꯋꯥ ꯈꯪꯃꯟꯗꯕꯗꯅꯤ꯫" "ꯑꯩꯁꯨ ꯅꯪꯕꯨ ꯄꯨꯁꯤꯟꯅꯤꯡꯉꯕꯅꯤ꯫ ꯑꯗꯨꯗ ꯇꯟꯖꯥ ꯑꯃ ꯌꯦꯡꯂꯤꯕꯅꯤ꯫ ꯑꯗꯨꯕꯨ ꯀꯨꯏꯔꯔꯣꯏꯗ꯫" ꯈꯣꯏꯃꯨꯅ, "ꯑꯁ, ꯂꯣꯏꯗ꯭ꯔꯤꯕ ꯖꯥꯠꯂꯣ ꯃꯈꯣꯏꯒꯤ ꯋꯥꯔꯤꯁꯤꯕꯣ? ꯅꯠꯇꯦ, ꯀꯔꯤ ꯋꯥꯔꯤꯕꯨ ꯁꯥꯟꯅꯔꯤꯕꯅꯣ ꯈꯪꯗꯦ꯫ ꯑꯣꯟꯊꯣꯛꯅ ꯀꯨꯏꯈ꯭ꯔꯦ ꯍꯥꯏ ꯋꯥꯅꯤ꯫ ꯃꯁꯤꯒꯤ ꯅꯨꯄꯥꯁꯤꯗꯤꯕ, ꯅꯨꯄꯤ ꯑꯃꯕꯨ ꯎꯅꯈ꯭ꯔꯗꯤ ꯑꯃ ꯀꯥꯎꯊꯣꯛꯄ꯭ꯔꯥ ꯈꯪꯗꯦ꯫ ꯃꯇꯝꯅꯒ ꯃꯇꯝ ꯊꯦꯡꯖꯤꯜꯂꯛꯄꯅꯦ꯫ ꯁꯤꯗꯤ ꯍꯦꯛꯇ ꯀꯧꯔꯒꯦꯗ꯫ ꯑꯣ ꯏꯇꯥꯎ! ꯑꯣ ꯏꯇꯥꯎ! ꯂꯣꯏꯗ꯭ꯔꯤꯕ꯭ꯔꯣ? ꯊꯦꯡꯉꯤ ꯃꯇꯝꯁꯦ꯫ ꯑꯥ ꯌꯧꯈ꯭ꯔꯦꯅꯦ꯫ ꯏꯕꯥꯅꯤ ꯊꯕꯛ ꯑꯃ ꯆꯠꯀꯗꯕꯗꯣ ꯀꯥꯎꯔꯕ꯭ꯔꯣ ꯅꯪꯕꯣ? ꯃꯁꯤ ꯑꯣꯏꯔꯗꯤ ꯋꯥꯈꯜ ꯈꯔ ꯇꯥꯖꯔꯅꯤ꯫ ꯂꯦꯝꯕꯅ, ꯑꯦ, ꯍꯩꯃꯥ, ꯑꯩꯗꯤ ꯏꯀꯥꯎꯕꯨ ꯀꯥꯎꯏꯅꯦ꯫ ꯑꯩꯗꯤ ꯊꯕꯛ ꯑꯃ ꯆꯠꯀꯗꯕꯅꯤ꯫ ꯅꯨꯡꯁꯤꯕꯤ, ꯅꯪꯒ ꯋꯥꯔꯤ ꯋꯥꯇꯥꯏ ꯁꯥꯟꯅꯕꯁꯤꯗꯤ ꯏꯁꯥꯒꯤ ꯊꯕꯛꯀ ꯂꯣꯏꯅ ꯍꯦꯛ ꯀꯥꯎꯏꯍꯦ꯫ ꯁꯅꯥ ꯃꯥꯏꯊꯣꯡꯗ ꯃꯣꯃꯣꯟ ꯅꯣꯛꯆꯩ꯫ ꯈꯜꯂꯤ, ꯃꯥꯒꯤꯗꯃꯛ ꯃꯄꯨ ꯃꯍꯥꯛꯅ ꯊꯥꯕꯤꯔꯛꯄꯅꯦ ꯍꯥꯏꯗꯨꯅ꯫ ꯑꯗꯨꯕꯨ ꯂꯦꯝꯕꯒꯤ ꯇꯥꯠꯇꯨꯗꯤ ꯎꯕ ꯉꯝꯂꯝꯗꯦ꯫ ꯁꯅꯥꯅ, "ꯍꯩꯃꯥ, ꯀꯔꯥꯏꯗ ꯑꯃꯨꯛ ꯆꯠꯄꯤꯒꯗꯧꯔꯤꯕꯅꯣ?" "ꯑꯩꯁꯦ ꯏꯇꯥꯎ ꯈꯣꯏꯃꯨꯒ ꯃꯥꯒꯤ ꯃꯅꯦ ꯑꯃ ꯊꯪꯅꯕ ꯈꯨꯜꯁꯤꯗ ꯂꯩꯕꯅꯤ꯫ ꯑꯗꯨꯒꯤ ꯃꯅꯥꯛꯇ ꯑꯃꯨꯛꯇ ꯆꯠꯂꯨꯁꯦ ꯍꯥꯏꯔꯤꯕꯅꯤ꯫ ꯑꯩꯅꯗꯤ ꯁꯣꯝꯗ ꯅꯪꯒ ꯉꯥꯏꯍꯥꯛꯇꯪ ꯎꯅꯕꯁꯦ ꯌꯦꯠꯂꯅꯨ ꯍꯥꯏꯔꯕꯅꯤ꯫ ꯑꯗꯨꯕꯨ ꯌꯥꯗꯦ ꯃꯁꯤꯒꯤ ꯅꯨꯄꯥꯁꯦ꯫ ꯑꯗꯣ ꯐꯔꯦ, ꯑꯩ ꯉꯥꯏꯍꯥꯛ ꯆꯠꯄꯤꯔꯨꯗ꯭ꯔꯗꯤ ꯅꯨꯡꯉꯥꯏꯔꯔꯣꯏ꯫ ꯑꯩ ꯑꯃꯨꯛꯇ ꯆꯠꯂꯨꯈꯤꯒꯦ꯫ ꯃꯊꯪ ꯎꯅꯕꯗꯗꯤ ꯑꯩꯈꯣꯏ ꯌꯨꯝꯗ ꯑꯣꯏꯅ ꯆꯠꯂꯗꯧꯅꯤꯀꯣ꯫" "ꯑꯣ ꯏꯇꯥꯎ, ꯂꯥꯛꯑꯦ, ꯂꯥꯛꯑꯦ, ꯑꯩ ꯂꯥꯛꯑꯦ꯫" ꯑꯁꯤ ꯍꯥꯏꯗꯨꯅ ꯂꯦꯝꯕ ꯁꯤꯟꯆ ꯆꯠꯈꯤꯔꯝꯃꯤ꯫ ꯁꯅꯥ ꯅꯣꯛꯐꯦꯠ ꯇꯧꯖꯗꯨꯅ ꯇꯨꯃꯤꯟꯅ ꯂꯦꯞꯇꯨꯅ ꯌꯦꯡꯗꯨꯅ ꯂꯩꯖꯍꯧꯏ꯫ ꯈꯣꯏꯃꯨꯅ, "ꯏꯇꯥꯎ ꯏꯕꯨꯡꯉꯣ, ꯅꯪꯁꯨꯕ꯫ ꯑꯃꯕꯨ ꯎꯅꯔꯗꯤ ꯑꯃ ꯀꯥꯎꯕ꯭ꯔꯥ ꯈꯪꯗꯦ꯫ ꯃꯇꯝꯒꯁꯦ ꯑꯃꯠꯇ ꯌꯦꯡꯗꯦ ꯍꯥꯏꯃꯤ꯫ ꯑꯁꯣꯝꯗ ꯃꯇꯝ ꯈꯤꯇꯪ ꯆꯦꯟꯅꯕꯗ ꯅꯪ ꯐꯖꯗꯣꯏꯅꯤ꯫ ꯑꯩꯅꯗꯤ ꯁꯣꯝꯗ ꯅꯪꯒꯤ ꯈꯟꯕꯗ ꯀꯣꯛꯀꯁꯦ ꯉꯥꯎꯔꯕꯅꯤ꯫" ꯂꯦꯝꯕꯅ, "ꯑꯁ, ꯌꯥꯗ ꯇꯧꯔꯤꯅꯦꯃꯤ ꯅꯪꯕꯣ꯫ ꯐꯔꯦꯁꯦ, ꯆꯠꯁꯤ ꯂꯥꯎ꯫ ꯑꯃꯗꯣ ꯉꯥꯏ ꯂꯩꯔꯝꯃꯅꯤ꯫" ꯈꯣꯏꯃꯨꯅ, "ꯉꯥꯏꯅꯤ꯫ ꯅꯪ ꯑꯃ ꯑꯩꯕꯨ ꯃꯤ ꯁꯤꯟꯅꯒꯗꯕ ꯊꯕꯛ ꯉꯥꯛꯇ ꯑꯣꯏꯅ ꯇꯧꯔꯗꯅꯕꯀꯣ꯫" ꯑꯅꯤꯗꯣ ꯉꯥꯡ ꯉꯥꯡꯗꯅ ꯊꯣꯏꯕꯤ ꯎꯅꯕ ꯂꯥꯛꯂꯝꯃꯤ꯫ ꯊꯣꯏꯕꯤ, ꯁꯛꯇ ꯆꯨꯗ ꯆꯪꯈꯣꯜꯂꯕꯤ, ꯌꯦꯡꯕꯒꯤ ꯄꯦꯟꯕ ꯅꯥꯏꯗ꯭ꯔꯕꯤ ꯅꯨꯄꯤ ꯑꯣꯏꯕꯤꯒꯤ ꯐꯖꯕ ꯍꯥꯏꯕꯗꯨ ꯄꯨꯝꯅꯃꯛ ꯌꯥꯎꯔꯤꯕꯤꯅꯤ꯫ ꯇꯥꯏꯕꯪ ꯃꯤꯑꯣꯏꯕꯁꯤꯡꯒꯤ ꯃꯔꯛꯇ ꯃꯍꯥꯛꯅ ꯏꯍꯦꯟ ꯍꯦꯜꯂꯝꯒꯗ꯭ꯔꯥ ꯈꯪꯗꯦ꯫ ꯑꯁꯨꯛ ꯅꯤꯡꯊꯤꯕ ꯃꯍꯥꯛꯀꯤ ꯁꯛꯇꯝ ꯑꯃꯗꯤ ꯒꯨꯟ꯫ ꯊꯣꯏꯕꯤ ꯈꯨꯜꯒꯤ ꯄꯨꯈ꯭ꯔꯤ ꯑꯆꯧꯕꯗ ꯃꯈꯨꯠꯇ ꯏꯁꯤꯡ ꯄꯨꯟ ꯑꯃ ꯄꯥꯏꯗꯨꯅ ꯉꯥꯏꯗꯨꯅ ꯂꯩꯔꯝꯃꯤ꯫ ꯈꯣꯏꯃꯨꯅ, "ꯑꯁ, ꯏꯇꯥꯎ, ꯂꯩꯔꯦ, ꯇꯨ, ꯑꯥꯗ ꯂꯩꯔꯦ꯫ ꯑꯁ, ꯀꯌꯥꯗ ꯅꯤꯡꯊꯤꯖꯈ꯭ꯔꯕꯅꯣꯅꯦ꯫" ꯂꯦꯝꯕꯅ, "ꯁꯤꯗꯅꯤꯅꯦ ꯑꯩꯅ ꯇꯨꯔꯤꯕꯁꯦ꯫ ꯀꯩ ꯍꯥꯏꯒꯦ ꯏꯇꯥꯎ?" ꯃꯥꯅꯤ, ꯃꯥꯅꯤ꯫ ꯏꯇꯥꯎꯗꯤ ꯂꯥꯏꯔꯗꯅ ꯑꯩ ꯐꯥꯎ ꯉꯥꯎꯔꯤꯕꯅꯤꯅꯦ꯫ ꯑꯗꯣ ꯏꯇꯥꯎꯅ ꯀꯣꯏꯈ꯭ꯔꯦ ꯍꯥꯏꯗꯅ ꯇꯨꯃꯤꯟꯅ ꯂꯩꯊꯣꯛꯄꯩ ꯋꯥꯅꯤꯗ꯫ ꯌꯥꯔꯦꯍꯦ ꯅꯪꯁꯨ꯫ ꯑꯗꯣ ꯅꯪ ꯁ꯭ꯋꯥꯏꯗ ꯂꯩꯔꯝꯃꯨ, ꯑꯩ ꯋꯥꯔꯤ ꯁꯥꯟꯅꯔꯨꯈꯤꯒꯦ꯫ ꯑꯁꯤ ꯍꯥꯏꯔꯗꯨꯅ ꯂꯦꯝꯕ ꯊꯣꯏꯕꯤꯒꯤ ꯃꯅꯥꯛ ꯇꯝꯅ ꯆꯪꯂꯛꯂꯝꯃꯤ꯫ ꯑꯄꯥꯝ ꯅꯨꯡꯁꯤꯕꯅ ꯄꯨꯜꯂꯕ ꯄꯥꯈꯪ ꯃꯥꯒꯤ ꯊꯃꯣꯏ ꯑꯗꯨ ꯅꯨꯆꯥ ꯃꯥꯒꯤ ꯐꯖꯕꯗꯨ ꯎꯕꯗ ꯂꯩꯇꯥꯐꯝ ꯈꯪꯂꯛꯇꯕ ꯍꯥꯏꯕꯗꯨ ꯑꯣꯏꯔꯔꯤ꯫ ꯊꯨꯅꯃꯛ ꯃꯥꯒꯤꯅꯤ ꯍꯥꯏꯗꯨꯅ ꯊꯝꯅꯤꯡꯂꯛꯏ꯫ ꯊꯣꯏꯕꯤ ꯑꯃꯁꯨꯡ ꯂꯦꯝꯕ ꯅꯨꯡꯁꯤ ꯋꯥꯔꯤ ꯀꯌꯥ ꯁꯥꯟꯅꯔꯕ ꯃꯇꯨꯡꯗ ꯌꯨꯝ ꯌꯨꯝꯗ ꯍꯟꯅꯔꯛꯂꯝꯃꯤ꯫ ꯏꯕꯦꯌꯥꯏꯅ, "ꯏꯆꯦ, ꯅꯪꯁꯨ ꯑꯣꯟꯊꯣꯛꯅ ꯅꯔꯥꯏꯕꯛ ꯐꯈ꯭ꯔꯦꯗꯀꯣ꯫ ꯅꯆꯥꯅꯨꯄꯥ ꯆꯪ ꯆꯪ ꯂꯥꯎꯕ ꯑꯃ ꯂꯩꯔꯕꯅꯤꯅ ꯑꯋꯥꯠꯄ ꯍꯥꯏꯕꯗꯣ ꯑꯃꯠꯇ ꯍꯦꯛ ꯂꯩꯇꯦꯗꯀꯣ꯫" ꯂꯩꯃꯅ, "ꯍꯣꯏꯅꯦꯍꯦ, ꯑꯩꯁꯦ ꯃꯃꯥꯡ ꯃꯄꯣꯛꯇ ꯑꯐꯕ ꯊꯕꯛ ꯇꯧꯔꯛꯄꯅ ꯍꯟꯗꯛꯀꯤ ꯃꯄꯣꯛꯁꯤꯗ ꯑꯁꯨꯝꯅ ꯅꯨꯡꯉꯥꯏꯍꯜꯂꯤꯕꯅꯤꯅꯦ꯫" "ꯃꯥꯅꯤ ꯏꯆꯦ꯫ ꯑꯗꯣ ꯏꯕꯨꯡꯉꯣ ꯂꯦꯝꯕꯁꯦ ꯅꯨꯄꯤꯒ ꯊꯤꯍꯟꯅꯕ ꯇꯧꯔꯁꯤꯗꯅ꯫" "ꯍꯩꯃꯥ, ꯅꯪꯅ ꯉꯁꯤ ꯍꯧꯗꯣꯔꯛꯄ ꯇꯥꯟ ꯆꯞ ꯆꯥꯔꯦ꯫ ꯑꯩꯁꯨ ꯈꯜꯂꯝꯃꯤꯅꯤ꯫ ꯑꯗꯨꯕꯨ ꯃꯃꯥ ꯑꯩꯅ ꯍꯦꯛ ꯍꯥꯏꯕꯗꯣ ꯃꯥꯅ ꯍꯪꯒꯣꯏꯈꯤꯗ꯭ꯔꯅ ꯈꯜꯂꯝꯃꯤꯅꯤꯅꯦ꯫ ꯑꯗꯨꯅꯅꯤ ꯏꯕꯦꯌꯥꯏ, ꯅꯪꯅ ꯈꯔ ꯏꯆꯥꯅꯨꯄꯥꯁꯤꯗ ꯍꯧꯗꯣꯛꯎ꯫ ꯅꯪꯒꯤ ꯑꯋꯥꯃꯟ ꯑꯩꯅ ꯁꯣꯏꯗꯅ ꯄꯤꯒꯅꯤ꯫" ꯏꯕꯦꯌꯥꯏꯅ, "ꯍꯣꯏ ꯏꯆꯦ, ꯑꯗꯣ ꯍꯌꯦꯡ ꯃꯧ ꯂꯥꯛꯑꯒ ꯑꯩꯕꯨ ꯏꯆꯦꯈꯣꯏꯒꯤ ꯌꯨꯝꯁꯤꯗ ꯊꯕꯛ ꯏꯪꯈꯥꯡ ꯁꯨꯗꯨꯅ ꯑꯗꯨꯝ ꯂꯩꯖꯒꯦꯀꯣ ꯏꯆꯦ꯫" "ꯍꯩꯃꯥ, ꯑꯉꯥꯎꯕꯤꯁꯤꯗꯤ ꯀꯔꯤꯒꯤ ꯂꯩꯇꯅꯤ? ꯑꯩꯒꯤ ꯏꯃꯧꯗꯤ ꯊꯕꯛꯀ ꯀꯔꯤꯃꯠꯇ ꯁꯨꯍꯜꯂꯣꯏ꯫ ꯑꯗꯨꯅ ꯅꯪꯅꯦ ꯑꯩꯒꯤꯗ ꯑꯗꯨꯃꯛ ꯂꯩꯒꯗꯕꯅꯤ꯫" "ꯍꯩꯃꯥ, ꯏꯆꯦ, ꯍꯥꯏꯅꯔꯤꯉꯩꯁꯤꯗ ꯏꯕꯨꯡꯉꯣꯗꯤ ꯂꯥꯛꯄꯨ ꯂꯥꯛꯑꯦꯅꯦ꯫" "ꯑꯦ ꯑꯦ, ꯍꯣꯏꯅꯦꯍꯦ꯫ ꯏꯁ, ꯏꯕꯦꯌꯥꯏ, ꯆꯠꯂꯨ ꯆꯠꯂꯨ꯫ ꯅꯪ ꯋꯥꯔꯤ ꯑꯃꯨꯛꯇ ꯁꯥꯔꯨꯁꯣ꯫ ꯑꯩ ꯏꯃꯨꯡꯗ ꯆꯪꯉꯒꯦꯀꯣ꯫ ꯑꯩ ꯂꯩꯔꯗꯤ ꯃꯥ ꯏꯀꯥꯏꯈꯤꯕꯁꯨ ꯌꯥꯏ꯫" "ꯍꯣꯏ, ꯍꯣꯏ, ꯏꯆꯦ꯫" "ꯏꯕꯨꯡꯉꯣ, ꯏꯕꯨꯡꯉꯣ ꯂꯦꯝꯕ, ꯅꯪꯕꯨ ꯍꯟꯖꯤꯜꯂꯛꯑꯕ꯭ꯔꯣ?" "ꯍꯣꯏ, ꯏꯇꯩꯃ꯫" "ꯉꯥꯏꯈꯣꯅꯦ ꯅꯪꯕꯣ, ꯑꯩꯒ ꯋꯥꯔꯤ ꯑꯃꯇ ꯁꯥꯈꯤꯁꯤꯅꯦ꯫" "ꯏꯇꯩꯃ, ꯀꯔꯤ ꯑꯣꯏꯔꯕꯅꯣ? ꯏꯇꯩꯃꯒꯤꯁꯦ ꯊꯕꯛ ꯋꯥꯔꯦ, ꯑꯩ ꯌꯨꯝꯁꯤꯗ ꯂꯩꯅꯤꯡꯗ꯭ꯔꯦꯒ ꯍꯥꯏꯔꯛꯇꯧ ꯃꯥꯜꯂꯤꯀꯣ꯫ ꯑꯩꯗꯤ ꯌꯥꯔꯣꯏꯀꯣ ꯃꯗꯨꯃꯗꯤ꯫" "ꯍꯥꯏ, ꯑꯉꯥꯎꯕꯁꯤꯗꯤ, ꯀꯔꯤꯒꯤ ꯂꯩꯅꯤꯡꯗꯅꯤ? ꯑꯩꯅ ꯍꯦꯛ ꯂꯩꯔꯤ ꯃꯈꯩꯗꯤ ꯌꯨꯝꯁꯤꯗ ꯑꯗꯨꯝ ꯂꯩꯗꯣꯏꯅꯤꯅꯦ꯫ ꯃꯁꯤ ꯅꯠꯇꯦꯅꯦ ꯏꯇꯩꯃꯅ ꯍꯥꯏꯒꯦ ꯈꯜꯂꯤꯕꯁꯤꯗꯤ꯫" "ꯑꯗꯨꯗꯤ ꯀꯔꯤ ꯋꯥꯅꯣ ꯏꯇꯩꯃ?" "ꯍꯥꯏ, ꯅꯪꯕꯨ ꯐꯅꯁꯨ ꯆꯥꯎꯔꯦ꯫ ꯍꯥꯏꯗꯤ ꯆꯥꯎꯕ ꯍꯥꯏꯕꯕꯨ ꯄꯥꯈꯪ ꯆꯦꯠ ꯆꯦꯠ ꯂꯥꯎꯔꯦ꯫ ꯅꯠꯇꯦ, ꯅꯪꯕꯨ ꯅꯪꯒ ꯈꯪꯅꯖꯕꯤ ꯅꯨꯄꯤꯒ ꯑꯃꯠꯇ ꯂꯩꯇ꯭ꯔꯤꯕ꯭ꯔꯣ? ꯂꯩꯔꯒꯅ ꯀꯅꯥꯅꯣ ꯀꯔꯤꯅꯣ? ꯏꯇꯩꯃꯗꯁꯨ ꯈꯪꯍꯜꯂꯨꯗꯅ꯫ ꯑꯩꯈꯣꯏꯁꯨ ꯃꯁꯛ ꯈꯪꯕ ꯌꯥꯏꯗꯅ꯫" "ꯑꯁ, ꯑꯁꯤꯒꯤ ꯋꯥ ꯑꯣꯏꯔꯦ ꯏꯇꯩꯃꯅ ꯉꯁꯥꯏꯗꯒꯤ ꯍꯥꯏꯅꯤ ꯍꯥꯏꯁꯦ꯫ ꯑꯣ, ꯂꯩꯌꯦ, ꯂꯩꯌꯦ꯫ ꯃꯁꯛ ꯃꯇꯧꯒ ꯐꯖꯈ꯭ꯔꯖꯥꯠꯅꯤꯗ꯫" "ꯑꯗꯨꯅꯅꯤꯅꯦ ꯅꯪꯅ ꯅꯍꯥꯟ ꯃꯈꯩ ꯍꯥꯏꯗꯣꯛꯄ ꯄꯥꯝꯃꯨꯗꯅ ꯂꯣꯠꯂꯤꯕꯁꯤꯗꯤ꯫" "ꯍꯣꯏ, ꯄꯥꯝꯕꯨꯗꯤ ꯄꯥꯝꯃꯨꯏ꯫ ꯍꯥꯏꯕꯗꯤ ꯃꯁꯛꯇꯣ ꯁꯥꯊꯤꯅ ꯐꯖꯕꯅꯤꯅ꯫ ꯑꯗꯨꯕꯨ ꯂꯣꯠꯄꯗꯤ ꯅꯠꯇꯦꯀꯣ ꯏꯇꯩꯃ꯫" "ꯑꯣ, ꯅꯪꯒꯤꯁꯤꯗꯤ ꯑꯩꯅ ꯅꯍꯥꯟ ꯃꯈꯩ ꯍꯪꯗꯕꯒꯤ ꯍꯥꯏꯗꯕ ꯇꯥꯔꯦꯗꯅ꯫ ꯅꯠꯇꯦ, ꯅꯨꯄꯤ ꯃꯆꯥꯗꯨꯕꯨ ꯀꯗꯥꯏꯗꯒꯤꯅꯣ? ꯀꯅꯥꯒꯤ ꯃꯆꯥ ꯃꯁꯨꯅꯣꯅꯦ?" ꯂꯦꯝꯕ ꯑꯁꯦꯡꯕꯗꯨꯗ ꯍꯥꯏꯗꯣꯛꯅꯤꯡꯂꯝꯗꯦ꯫ ꯃꯔꯝꯗꯤ ꯅꯨꯄꯤ ꯑꯅꯤ ꯀꯣꯏꯔꯨꯕꯅ ꯃꯁꯥꯗ ꯍꯥꯏꯗꯣꯛꯄ ꯄꯥꯈꯠꯆꯩ꯫ ꯃꯔꯝ ꯑꯗꯨꯅ ꯋꯥ ꯊꯩꯗꯣꯔꯛꯏ꯫ ꯂꯦꯝꯕꯅ, "ꯑꯁ, ꯏꯇꯩꯃ, ꯃꯗꯨꯃꯗꯤ ꯍꯥꯏꯈꯤꯔꯣꯏꯒꯦ꯫ ꯀꯣꯟꯅ ꯊꯧꯗꯣꯛ ꯊꯣꯛꯑꯒ ꯑꯣꯏꯅ ꯈꯪꯕꯤꯔꯣ ꯏꯇꯩꯃ꯫" ꯉꯁꯥꯏꯗꯒꯤ ꯋꯥꯔꯤ ꯁꯥꯟꯅꯔꯤꯕ ꯑꯗꯨ ꯂꯦꯝꯕꯒꯤ ꯃꯃꯥ ꯏꯕꯦꯝꯃ ꯂꯩꯃꯁꯨ ꯊꯣꯡꯒꯤ ꯃꯔꯨꯝꯗ ꯂꯦꯞꯇꯨꯅ ꯇꯥꯔꯤꯕꯅꯤ꯫ ꯂꯩꯃ ꯃꯊꯃꯣꯏꯗ ꯅꯨꯄꯤꯗꯨꯗꯪ ꯍꯥꯏꯗꯣꯔꯛꯑꯗꯤ ꯐꯔꯅꯤꯗ ꯍꯥꯏꯅ ꯈꯟꯗꯨꯅ ꯂꯩꯔꯝꯃꯤ꯫ ꯏꯕꯦꯌꯥꯏꯅ, "ꯍꯥꯏ, ꯊꯧꯗꯣꯛ ꯊꯣꯛꯂꯕ ꯃꯇꯝꯗꯗꯤ ꯁꯣꯏꯗꯅꯃꯛꯀꯤ ꯈꯪꯗꯧ ꯂꯩꯔꯕꯅꯤ꯫ ꯑꯗꯨ ꯅꯠꯇꯦꯅꯦ ꯏꯇꯩꯃꯅ ꯄꯥꯝꯕꯗꯤ꯫ ꯅꯨꯄꯤꯗꯨ ꯐꯕ꯭ꯔꯥ ꯐꯠꯇꯕ꯭ꯔꯥ ꯍꯥꯏꯕꯗꯨ ꯏꯇꯩꯃꯅ ꯊꯤꯖꯤꯟꯗꯧꯔꯕꯅꯤꯅꯦ꯫ ꯏꯃꯨꯡꯁꯤꯗ ꯏꯆꯦꯒꯤ ꯃꯆꯥ ꯍꯥꯏꯕꯕꯨ ꯅꯊꯟꯇꯅꯤꯗꯣ꯫ ꯁꯣꯏꯕꯒ ꯌꯥꯕ ꯅꯠꯇꯦꯅꯦ ꯅꯪꯕꯣ꯫ ꯍꯦꯛ ꯁꯣꯏꯕꯗ ꯁꯥꯒꯩ ꯑꯁꯤꯒꯤ ꯃꯥꯏ ꯈꯨꯗꯧꯔꯤꯕꯅꯤꯅꯦ꯫" ꯑꯁ, ꯑꯩꯈꯣꯏ ꯏꯇꯩꯃꯁꯤꯗꯤꯕ, ꯌꯥꯔꯦꯕ, ꯑꯩꯁꯨ ꯂꯣꯏꯅꯃꯛ ꯈꯪꯉꯤ꯫ ꯑꯩꯅ ꯈꯟꯗꯣꯔꯛꯄ ꯅꯨꯄꯤꯅꯤꯗ ꯏꯇꯩꯃ, ꯀꯩꯁꯨ ꯆꯣꯞꯄꯣꯏꯗ꯫ ꯂꯦꯝꯕ ꯅꯣꯛ ꯅꯣꯛꯇꯅ ꯌꯨꯝꯗ ꯆꯪꯂꯛꯂꯝꯃꯤ꯫ ꯂꯨꯝꯗꯨꯅ ꯇꯥꯔꯝꯕ ꯃꯃꯥ ꯏꯕꯦꯝꯃꯗꯨ ꯃꯆꯥꯅ ꯆꯪꯂꯛꯄ ꯎꯍꯧꯗ꯭ꯔꯗꯨꯅ ꯃꯆꯥꯅꯨꯄꯥꯗꯨ ꯎꯕꯗ ꯈꯪꯄ꯭ꯔꯦꯛ ꯈꯪꯉꯤ꯫ "ꯏꯃꯥ, ꯀꯩꯗꯧꯔꯤꯕ ꯅꯪꯗꯤ ꯁꯤꯗ?" "ꯑꯩ ꯀꯩꯁꯨ ꯇꯧꯗꯦꯗ꯫ ꯁꯨꯝ ꯅꯪ ꯂꯥꯛꯂꯕ꯭ꯔꯥ ꯌꯦꯡꯒꯦ ꯍꯥꯏꯗꯨꯅ ꯃꯄꯥꯟꯗ ꯊꯣꯛꯂꯛꯀꯦ ꯇꯧꯔꯝꯕꯅꯤ꯫" "ꯑꯣ, ꯑꯁ, ꯑꯩꯗꯤ ꯈꯪꯕꯨ ꯈꯪꯉꯨꯔꯦ, ꯑꯣꯟꯊꯣꯛ ꯑꯣꯟꯊꯣꯛꯄ꯫" ꯂꯩꯃ ꯅꯣꯛꯐꯦꯠ ꯇꯧꯔꯗꯨꯅ ꯏꯕꯦꯌꯥꯏꯒꯤ ꯃꯅꯥꯛꯇ ꯆꯪꯂꯛꯂꯝꯃꯤ꯫ "ꯍꯥꯏ, ꯏꯕꯦꯌꯥꯏ, ꯀꯔꯤ ꯀꯔꯤꯗꯤ ꯍꯥꯏꯔꯝꯃꯦ?" "ꯑꯣꯅꯦ, ꯃꯁꯛ ꯃꯇꯧ ꯐꯖꯕꯤ ꯅꯨꯄꯤ ꯑꯃ ꯀꯣꯏ ꯍꯥꯏꯔꯤꯅꯦ꯫ ꯑꯗꯨꯕꯨ ꯀꯗꯥꯏꯗꯒꯤꯅꯣ, ꯀꯅꯥꯒꯤ ꯃꯆꯥꯅꯣꯗꯤ ꯍꯥꯏꯗꯣꯛꯎ ꯌꯥꯗꯦ꯫ ꯊꯧꯗꯣꯛ ꯊꯣꯛꯑꯒ ꯈꯪꯉꯨ ꯍꯥꯏꯔꯤꯅꯦ꯫" "ꯑꯁ, ꯑꯣꯟꯊꯣꯛꯅ ꯅꯨꯡꯉꯥꯏꯔꯦꯗ꯫ ꯑꯗꯨꯕꯨꯅꯦ, ꯃꯁꯛ ꯃꯃꯤꯡꯗꯨꯇꯪ ꯇꯥꯛꯂꯛꯑꯗꯤ ꯍꯦꯟꯅ ꯅꯨꯡꯉꯥꯏꯒꯗꯕꯅꯤꯁꯦ꯫" "ꯑꯗꯨꯅꯤ ꯏꯆꯦ ꯏꯕꯦꯝꯃ, ꯑꯩꯁꯨ ꯐꯅ ꯀꯟꯅꯗꯤ ꯍꯪꯖꯕꯅꯤ꯫ ꯍꯥꯏꯗꯣꯛꯎ ꯌꯥꯗꯦ꯫" "ꯐꯔꯦ, ꯐꯔꯦ ꯏꯕꯦꯌꯥꯏ, ꯀꯣꯟꯅ ꯇꯞꯅ ꯑꯃꯨꯛ ꯍꯪꯕ ꯍꯥꯏꯗꯨꯅꯤ꯫" ꯃꯊꯪꯒꯤ ꯅꯨꯃꯤꯠꯅꯤ꯫ ꯁꯅꯥ ꯊꯣꯏꯕꯤꯒꯤ ꯃꯅꯥꯛꯇ ꯂꯥꯛꯂꯝꯃꯤ꯫ "ꯊꯣꯏꯕꯤ! ꯊꯣꯏꯕꯤ!" ꯊꯣꯏꯕꯤꯅ, "ꯑꯣ, ꯇꯥꯔꯦ, ꯇꯥꯔꯦ꯫ ꯃꯥꯡꯒꯣꯜꯗ ꯉꯥꯏꯍꯥꯛꯇ ꯐꯝꯂꯝꯃꯣ꯫ ꯑꯁ, ꯀꯔꯤꯕꯨ ꯇꯧꯔꯤꯅꯣ ꯈꯪꯗꯦ꯫ ꯑꯩꯅꯗꯤ ꯁꯣꯝꯗ ꯋꯥ ꯑꯃ ꯍꯥꯏꯒꯦꯅ ꯂꯥꯛꯑꯒ꯫" "ꯍꯩꯃꯥ, ꯁꯅꯥ, ꯅꯪ ꯑꯣꯏꯔꯦ꯫ ꯑꯩꯗꯤ ꯃꯤꯇꯣꯞꯀ ꯃꯥꯜꯂꯨꯔꯦ꯫ ꯀꯣꯛ ꯏꯃꯨꯡꯗ ꯆꯪꯉꯛꯎ ꯌꯥꯗ꯭ꯔꯣ?" "ꯑꯁ, ꯏꯃꯨꯡ ꯆꯪꯕꯒ ꯂꯥꯏꯔꯤꯁꯦ꯫ ꯑꯩ ꯅꯪꯒ ꯀꯩꯊꯦꯜ ꯐꯥꯎꯗꯪ ꯆꯠꯃꯤꯟꯅꯔꯨꯁꯦꯅ ꯍꯧꯕ ꯂꯥꯛꯄꯅꯦ꯫" "ꯀꯔꯤ ꯂꯩꯔꯒꯦ? ꯅꯠꯇꯦ, ꯀꯔꯤ ꯂꯩꯔꯨꯁꯦ ꯍꯥꯏꯅꯣꯕ?" "ꯍꯣ, ꯑꯗꯨꯕꯨꯔꯣ? ꯂꯩ꯫ ꯀꯣꯟꯅ ꯍꯥꯏꯒꯦ, ꯍꯣꯔꯦꯟ ꯂꯩꯔꯀꯥꯟꯗ꯫" "ꯏ, ꯂꯩꯔꯀꯥꯟꯗꯗꯤ ꯑꯗꯨꯝ ꯈꯪꯗꯧ ꯂꯩꯔꯗꯨꯕꯨ, ꯍꯧꯖꯤꯛ ꯍꯥꯏꯕ ꯌꯥꯗ꯭ꯔꯤꯁꯤꯅ ꯀꯔꯤꯒꯤꯅꯣꯕ?" "ꯑꯁ, ꯂꯥꯛꯑꯣꯁꯦ, ꯁꯨꯝ ꯉꯥꯡ ꯂꯩꯔꯅꯨ, ꯆꯠꯂꯁꯤ꯫" "ꯑꯁ, ꯃꯁꯤ ꯅꯨꯄꯤꯁꯤꯗꯤꯕ꯫ ꯍꯣꯏ, ꯍꯣꯏ, ꯆꯠꯇ ꯆꯠꯂꯁꯤꯁꯦ꯫ ꯑꯗꯨ ꯊꯣꯏꯕꯤ, ꯅꯪꯕꯨ ꯅꯨꯄꯥꯒ ꯑꯃꯠꯇ ꯈꯪꯅꯗ꯭ꯔꯣ?" "ꯏ, ꯀꯔꯤ ꯅꯨꯃꯤꯠꯅꯣ? ꯌꯥꯝ ꯊꯥꯖꯗꯅ ꯍꯪꯉꯛꯏꯅ꯫" "ꯁꯨꯝ ꯈꯪꯅꯤꯡꯗꯨꯅ ꯍꯪꯕꯅꯦ꯫ ꯑꯗꯣ ꯂꯩꯕ꯭ꯔꯥꯕ?" "ꯂꯩ꯫ ꯍꯥꯏꯗꯣꯛꯄꯗꯤ ꯌꯥꯗꯦ꯫" "ꯏ, ꯀꯔꯤꯒꯤ ꯑꯩꯉꯣꯟꯗꯕꯣ?" "ꯅꯪꯁꯨ ꯈꯪꯅꯕ ꯂꯩꯔꯒ ꯑꯩꯉꯣꯟꯗ ꯍꯥꯏꯗꯣꯛꯇ꯭ꯔꯤꯗꯨꯗꯤ ꯆꯞ ꯃꯥꯟꯅꯩ ꯀꯩꯅꯣ꯫ ꯌꯥꯔꯦꯁꯦ, ꯆꯠꯁꯤ ꯂꯥꯎ, ꯁꯤꯒꯤ ꯋꯥꯔꯤꯁꯦ ꯇꯣꯛꯁꯦ꯫" ꯁꯅꯥꯅ ꯂꯩꯔꯤꯕ ꯄꯣꯠꯁꯤꯡ ꯑꯗꯨ ꯂꯦꯝꯕꯗ ꯄꯤꯅꯕꯅꯤ꯫ ꯑꯗꯨꯕꯨ ꯊꯣꯏꯕꯤꯁꯨ ꯅꯨꯄꯥ ꯑꯃꯗ ꯄꯤꯒꯗꯕ ꯄꯣꯠꯅꯤ ꯍꯥꯏꯕꯗꯤ ꯈꯪꯏ꯫ ꯑꯗꯨꯕꯨ ꯀꯅꯥꯗ ꯄꯤꯒꯗꯕꯅꯣ ꯍꯥꯏꯕꯗꯨꯗꯤ ꯍꯥꯏꯗꯣꯔꯛꯇꯕꯅ ꯊꯣꯏꯕꯤ ꯈꯪꯂꯝꯗꯦ꯫ ꯅꯨꯃꯤꯠꯇꯨꯒꯤ ꯅꯨꯃꯤꯗꯥꯡꯋꯥꯏꯅꯤ꯫ ꯁꯅꯥ ꯂꯦꯝꯕꯅ ꯅꯨꯡꯇꯤꯒꯤ ꯆꯠꯄ ꯂꯝꯕꯤꯗꯨꯗ ꯉꯥꯏꯔꯝꯃꯤ꯫ ꯃꯇꯝ ꯑꯗꯨꯃꯛꯇꯗ ꯊꯣꯏꯕꯤꯁꯨ ꯉꯁꯤꯗꯤ ꯇꯥꯟ ꯆꯥꯟꯅꯅ ꯂꯦꯝꯕꯕꯨ ꯂꯥꯛꯄ ꯉꯥꯏꯕ ꯊꯣꯛꯂꯛꯂꯝꯃꯤ꯫ ꯑꯗꯨꯕꯨ ꯂꯦꯝꯕ ꯃꯍꯥꯛꯇꯤ ꯑꯗꯨꯝꯅ ꯅꯨꯄꯤꯁꯤꯡꯗꯨꯅ ꯉꯥꯏꯔꯝꯒꯅꯤ ꯈꯜꯂꯨꯗꯕꯅ ꯀꯔꯤꯁꯨ ꯊꯧꯁꯥꯗꯅ ꯃꯊꯟꯇ ꯂꯝꯕꯤꯗ ꯂꯥꯛꯂꯝꯃꯤ꯫ ꯎꯔꯦ ꯁꯅꯥꯅ ꯂꯦꯝꯕ ꯂꯥꯛꯄ ꯑꯗꯨ꯫ ꯁꯅꯥꯅ, "ꯇꯥꯗ, ꯑꯩ ꯇꯥꯗꯕꯨ ꯂꯥꯛꯄ ꯉꯥꯏꯔꯝꯃꯤꯕꯅꯤ꯫" ꯂꯦꯝꯕꯅ, "ꯍꯩꯃꯥ, ꯁꯅꯥ, ꯀꯗꯣꯝꯗꯒꯤꯅꯣ ꯏꯊꯥ ꯊꯥꯖꯗꯅ? ꯅꯠꯇꯦ, ꯑꯩ ꯂꯥꯛꯀꯅꯤ ꯍꯥꯏꯕꯁꯤꯕꯨ ꯀꯅꯥꯅ ꯍꯥꯏꯔꯛꯀꯦ?" "ꯀꯅꯥꯅꯁꯨ ꯍꯥꯏꯗꯦ, ꯑꯩꯅ ꯁꯨꯝ ꯈꯪꯕꯅꯤꯗ꯫" "ꯏꯁ, ꯌꯥꯝꯅ ꯈꯪꯕꯩ ꯃꯑꯣꯡꯅꯤꯅꯦ꯫ ꯑꯗꯣ ꯀꯩ ꯂꯩꯔꯒꯦ?" "ꯀꯩꯁꯨ ꯂꯩꯇꯦꯗ, ꯄꯣꯠ ꯑꯃ ꯄꯤꯒꯦꯅ ꯉꯥꯏꯔꯝꯕꯅꯦ꯫ ꯁꯦ, ꯂꯧꯁꯤꯜꯂꯣ꯫" "ꯀꯩ ꯄꯣꯠꯅꯣ ꯁꯤꯕꯣ?" "ꯍꯧꯖꯤꯛ ꯌꯦꯡꯒꯅꯣ, ꯍꯣꯔꯦꯟ ꯌꯦꯡꯉꯣ꯫ ꯃꯃꯜ ꯌꯥꯝꯕ ꯅꯠꯇꯦꯗ, ꯁꯨꯝ ꯄꯤꯅꯤꯡꯗꯨꯅ ꯄꯤꯕꯅꯦ꯫ ꯐꯤꯅꯦ꯫" "ꯑꯗꯣ ꯑꯩ ꯉꯁꯤꯗꯤ ꯋꯥ ꯑꯃ ꯍꯥꯏꯒꯦ꯫" "ꯀꯩ ꯋꯥꯅꯣ ꯍꯥꯏꯌꯣ꯫" "ꯉꯔꯥꯡꯗꯤ ꯑꯩꯈꯣꯏꯗ ꯂꯩꯕ ꯏꯇꯩꯃꯗꯨꯅ ꯑꯩꯁꯦ ꯅꯨꯄꯤ ꯀꯅꯥ ꯀꯣꯏꯒꯦ ꯍꯪꯉꯛꯏꯕ꯫ ꯃꯥꯒꯤ ꯋꯥꯍꯩꯗꯨꯗ ꯑꯩꯅ ꯆꯤꯡꯅꯕ ꯈꯔ ꯂꯩ꯫" "ꯑꯦ, ꯀꯔꯤ ꯆꯤꯡꯅꯔꯤꯅꯣ ꯍꯥꯏꯁꯦ?" "ꯏꯇꯩꯃꯗꯨꯒꯤ ꯋꯥꯍꯩꯗꯨꯗ ꯑꯩꯈꯣꯏ ꯏꯃꯥꯅ ꯑꯩꯁꯦ ꯅꯨꯄꯤ ꯊꯤꯍꯟꯅꯤꯡꯕꯒꯤ ꯋꯥ ꯑꯃ ꯍꯥꯏꯅꯩ꯫" "ꯑꯗꯨꯗꯤ ꯅꯪ ꯀꯔꯤ ꯈꯜꯂꯤꯕ?" "ꯑꯗꯨꯅꯅꯤ ꯑꯩꯅ ꯉꯁꯤ ꯅꯪꯒ ꯊꯦꯡꯅꯔꯤꯉꯩꯁꯤꯗ ꯋꯥ ꯑꯃ ꯍꯥꯏꯒꯦ ꯍꯥꯏꯔꯤꯕꯁꯦ꯫" "ꯍꯥꯏꯌꯣ, ꯀꯔꯤ ꯋꯥꯅꯣ?" "ꯉꯁꯤꯗꯤ ꯅꯪ ꯑꯩꯈꯣꯏ ꯌꯨꯝꯗ ꯆꯠꯂꯁꯤ꯫" "ꯑꯦ, ꯅꯪꯕꯨ ꯉꯝꯃꯗ꯭ꯔꯣ?" "ꯏꯁ, ꯉꯝꯕꯩ ꯅꯠꯇ꯭ꯔꯣ ꯑꯩꯅ ꯆꯠꯂꯁꯤ ꯍꯥꯏꯔꯤꯁꯦ?" "ꯉꯁꯤꯗꯤ ꯅꯨꯄꯥ ꯀꯌꯥꯝ ꯊꯣꯛꯀꯦ ꯌꯦꯡ ꯇꯥꯔꯦꯗꯅ꯫" "ꯍꯣꯏꯅꯦ, ꯍꯣꯏꯅꯦ, ꯌꯦꯡꯉꯨ, ꯌꯦꯡꯉꯨ, ꯂꯥꯛꯑꯣ ꯆꯠꯂꯁꯤ꯫" ꯑꯁꯨꯝꯅ ꯁꯅꯥꯕꯨ ꯂꯦꯝꯕꯅ ꯃꯥꯒꯤ ꯃꯌꯨꯝꯗ ꯄꯨꯔꯛꯂꯝꯃꯤ꯫ ꯉꯁꯥꯏ ꯃꯈꯩ ꯊꯣꯏꯕꯤ ꯂꯦꯝꯕꯕꯨ ꯉꯥꯏꯗꯨꯅ ꯂꯩꯕꯅꯤ꯫ ꯂꯥꯛꯃꯟꯗ꯭ꯔꯕꯗꯨꯗ ꯀꯩꯗꯧꯔꯕꯅꯣ ꯍꯥꯏꯗꯨꯅ ꯈꯟꯗꯨꯅ ꯂꯩꯔꯤꯉꯩ ꯇꯥꯂꯛ ꯑꯗꯨꯗ ꯂꯦꯝꯕꯒꯤ ꯃꯌꯨꯝꯗ ꯊꯕꯛ ꯁꯨꯕ ꯆꯠꯄꯤ ꯏꯕꯦꯌꯥꯏꯒ ꯊꯦꯡꯅꯔꯝꯃꯤ꯫ ꯊꯣꯏꯕꯤꯅ, "ꯏꯅꯝꯃ, ꯀꯩꯅꯣꯝꯇ ꯍꯪꯖꯒꯦꯕ꯫" ꯏꯕꯦꯌꯥꯏꯅ, "ꯏꯕꯦꯝꯃ, ꯑꯩꯕꯨꯔꯥ? ꯀꯔꯤ ꯂꯩꯔꯦ?" "ꯏꯅꯝꯃꯅꯗꯤ ꯑꯩꯕꯨ ꯁꯛ ꯈꯪꯕꯤꯔꯝꯃꯔꯣꯏ꯫ ꯑꯩꯅꯗꯤ ꯏꯅꯝꯃꯕꯨ ꯃꯁꯛ ꯈꯪꯉꯤ꯫ ꯏꯅꯝꯃꯁꯦ ꯇꯥꯗ ꯂꯦꯝꯕ ꯍꯣꯏꯒꯤꯗ ꯂꯩꯕꯗꯨ ꯅꯠꯇ꯭ꯔꯣ?" ꯏꯕꯦꯌꯥꯏ ꯋꯥꯈꯜ ꯃꯋꯣꯟ ꯃꯋꯣꯟ ꯈꯜꯂꯛꯂꯝꯃꯤ꯫ ꯅꯣꯡꯃ ꯂꯦꯝꯕꯅ ꯍꯥꯏꯈꯤꯕ ꯃꯁꯛ ꯃꯇꯧ ꯆꯪꯈꯣꯟꯕꯤ ꯅꯨꯄꯤ ꯑꯗꯨ ꯃꯁꯤꯒꯤ ꯅꯨꯄꯤ ꯑꯁꯤ ꯁꯣꯏꯗꯅꯃꯛꯀꯤ ꯑꯣꯏꯔꯝꯂꯅꯤ ꯍꯥꯏꯗꯨꯅ ꯈꯜꯂꯝꯃꯤ꯫ ꯑꯃꯔꯣꯝꯗ ꯏꯕꯦꯌꯥꯏ ꯂꯩꯃꯒꯤ ꯃꯌꯨꯝꯗ ꯃꯆꯥꯅꯨꯄꯥꯅ ꯅꯨꯄꯤ ꯄꯨꯁꯤꯜꯂꯛꯂꯤꯕꯗꯨ ꯏꯕꯦꯌꯥꯏꯗꯤ ꯈꯪꯂꯝꯗꯦ꯫ ꯏꯕꯦꯌꯥꯏꯅ, "ꯃꯥꯅꯤ, ꯃꯥꯅꯤ ꯏꯕꯦꯝꯃ, ꯅꯠꯇꯦ, ꯅꯪꯕꯨ ꯑꯩꯈꯣꯏ ꯂꯦꯝꯕꯒ ꯈꯪꯅꯕ꯭ꯔꯣ?" ꯊꯣꯏꯕꯤ ꯏꯀꯥꯏꯅ, "ꯍꯣꯏ ꯏꯅꯝꯃ꯫" ꯏꯕꯦꯌꯥꯏ ꯅꯣꯛꯐꯦꯠ ꯇꯧꯅ, "ꯍꯩꯃꯥ, ꯅꯪꯗꯤ ꯑꯣꯟꯊꯣꯛꯅ ꯅꯁꯛ ꯐꯖꯈ꯭ꯔꯦꯗꯀꯣ꯫ ꯑꯩꯈꯣꯏ ꯏꯕꯨꯡꯉꯣ ꯂꯦꯝꯕꯁꯦ ꯅꯨꯄꯤ ꯈꯟꯕ ꯑꯣꯟꯊꯣꯛꯅ ꯍꯩꯈ꯭ꯔꯦꯗꯀꯣ꯫ ꯅꯠꯇꯦ, ꯅꯪꯕꯨ ꯏꯅꯝꯃꯗ ꯀꯔꯤ ꯍꯥꯏꯅꯤꯡꯒꯦ?" "ꯏꯅꯝꯃ, ꯑꯩꯁꯦ ꯇꯥ ꯂꯦꯝꯕꯗꯣ ꯉꯁꯥꯏꯗꯩ ꯉꯥꯏꯕꯅꯦ, ꯋꯥ ꯑꯃꯇ ꯍꯥꯏꯒꯦ ꯍꯥꯏꯅ꯫ ꯑꯗꯣ ꯃꯥꯗꯤ ꯂꯥꯛꯇ꯭ꯔꯦ꯫ ꯑꯗꯨꯅ ꯏꯅꯝꯃꯅ ꯃꯈꯣꯏꯗ ꯆꯠꯀꯗꯕ ꯑꯣꯏꯔꯗꯤ ꯑꯩꯅ ꯉꯥꯏꯍꯧꯋꯦ ꯍꯥꯏꯗꯨꯅ ꯑꯃꯨꯛꯇ ꯇꯝꯕꯤꯌꯨꯕ꯫" "ꯍꯣꯏ, ꯍꯣꯏ, ꯍꯣꯏ, ꯍꯥꯏꯒꯦ, ꯍꯥꯏꯒꯦ꯫ ꯑꯗꯣ ꯅꯪꯕꯨ ꯀꯩꯗꯧꯉꯩ ꯑꯩꯈꯣꯏ ꯂꯦꯝꯕꯒꯤ ꯌꯨꯝꯗ ꯂꯥꯛꯀꯗꯧꯔꯤꯕꯅꯣꯅꯦ? ꯏꯆꯦꯃꯗꯣ ꯃꯃꯧ ꯎꯅꯤꯡꯉꯦꯅ ꯁꯣꯟꯕꯗ ꯂꯣꯏꯔꯦꯅꯦ꯫" "ꯍꯣꯏ ꯏꯅꯝꯃ, ꯑꯩꯁꯨ ꯃꯥꯒ ꯈꯟꯅꯈꯤꯒꯦ꯫" "ꯍꯣꯏ, ꯍꯣꯏ, ꯈꯟꯅꯒꯗꯕꯅꯤ, ꯈꯟꯅꯒꯗꯕꯅꯤ꯫ ꯐꯔꯦ, ꯐꯔꯦ, ꯑꯗꯨꯗꯤ ꯅꯪ ꯃꯐꯝꯁꯤꯗ ꯑꯗꯨꯝ ꯂꯩꯔꯝꯃꯨꯀꯣ꯫ ꯏꯅꯝꯃ ꯂꯦꯝꯕꯗꯣ ꯑꯗꯨꯗ ꯍꯥꯏꯔꯨꯒꯦ꯫ ꯀꯨꯏꯔꯣꯏ, ꯉꯥꯏꯍꯥꯛꯇꯅꯤꯗ꯫" ꯊꯣꯏꯕꯤ ꯏꯀꯥꯏꯅ ꯂꯨꯛꯊꯗꯨꯅ ꯇꯨꯃꯤꯟꯅ ꯍꯣꯏ ꯍꯥꯏꯕꯒꯤ ꯃꯇꯥꯒꯨꯝ ꯂꯩꯍꯧꯏ꯫ ꯏꯕꯦꯌꯥꯏ ꯍꯥꯊꯨ ꯍꯥꯊꯨ ꯂꯦꯝꯕꯒꯤ ꯃꯅꯥꯛꯇ ꯂꯥꯛꯂꯝꯃꯤ꯫ ꯁꯨꯃꯥꯡ ꯌꯧꯔꯛꯄꯗ ꯂꯩꯃꯗꯤ ꯃꯃꯧ ꯂꯥꯛꯄꯒꯤ ꯃꯁꯥꯗꯣ ꯍꯔꯥꯎꯕꯅ ꯇꯧꯐꯝ ꯈꯪꯗꯗꯨꯅ ꯏꯕꯦꯌꯥꯏꯕꯨ ꯂꯥꯛꯄ ꯉꯥꯏꯔꯝꯃꯤ꯫ ꯂꯩꯃꯅ, "ꯏꯕꯦꯌꯥꯏ, ꯑꯁ, ꯑꯩꯗꯤ ꯅꯪ ꯉꯥꯏꯕꯗ ꯋꯥꯔꯕꯅꯤꯅꯦ꯫ ꯂꯥꯛꯑꯣꯅꯦ ꯅꯪꯕꯣ꯫" "ꯍꯩꯃꯥ, ꯏꯆꯦ, ꯀꯩꯗꯧꯔꯒꯦ? ꯀꯩꯗꯧꯕ ꯌꯥꯎꯔꯒꯦ? ꯑꯩꯁꯨ ꯄꯥꯎ ꯅꯨꯡꯉꯥꯏꯕ ꯑꯃ ꯇꯝꯒꯦꯅ ꯍꯥꯊꯨ ꯍꯥꯊꯨ ꯍꯦꯛꯇ ꯆꯦꯜꯂꯛꯑꯕꯅꯤ꯫" "ꯅꯪꯒꯤ ꯄꯥꯎ ꯅꯨꯡꯉꯥꯏꯕꯗꯨꯗꯒꯤ ꯑꯩꯒꯤ ꯄꯥꯎ ꯅꯨꯡꯉꯥꯏꯕꯁꯤꯅ ꯑꯗꯨꯝ ꯍꯦꯜꯂꯝꯒꯅꯤꯗ꯫ ꯀꯔꯤ ꯄꯥꯎꯅꯣꯅꯦ ꯏꯆꯦ ꯏꯕꯦꯝꯃ? ꯏꯆꯦꯒꯤ ꯄꯥꯎꯗꯨ ꯇꯥꯔꯒ ꯑꯩꯒꯤ ꯄꯥꯎꯁꯤꯁꯨ ꯇꯝꯒꯦ ꯏꯆꯦ꯫" "ꯍꯥꯏ, ꯑꯩꯈꯣꯏ ꯏꯕꯨꯡꯉꯣꯗꯣ ꯅꯨꯄꯤ ꯑꯃ ꯄꯣꯔꯛꯏꯅꯦꯍꯦ ꯅꯪꯕꯣ꯫ ꯑꯁ, ꯑꯩꯗꯤ ꯍꯔꯥꯎꯃꯟꯈꯤꯕꯅ ꯏꯁꯥꯁꯦ ꯂꯩꯇꯥꯐꯝ ꯈꯪꯗ꯭ꯔꯦ ꯍꯥꯏꯃꯤ ꯅꯪꯕꯣ꯫" "ꯍꯥ? ꯀꯔꯤꯅꯣꯅꯦ ꯍꯥꯏꯔꯤꯁꯤꯕꯣ? ꯀꯔꯝꯕ ꯅꯨꯄꯤ?" "ꯍꯩꯃꯥ, ꯑꯩꯈꯣꯏ ꯏꯕꯨꯡꯉꯣꯅ ꯅꯣꯡꯃ ꯍꯥꯏꯕꯗꯣ ꯑꯗꯨ ꯑꯣꯏꯔ ꯃꯥꯜꯂꯤꯅꯦ꯫ ꯃꯁꯛꯁꯨ ꯐꯖꯩ, ꯌꯦꯡꯕꯗ ꯀꯌꯥꯗꯤ ꯅꯨꯡꯁꯤꯈ꯭ꯔꯦ꯫ ꯈꯪꯗꯦ, ꯏꯃꯧ ꯑꯣꯏꯗꯧꯔꯤꯔꯥ ꯈꯪꯗꯦ, ꯑꯩꯗꯤꯅꯦ ꯄꯪꯅꯨꯡꯗ ꯅꯨꯡꯁꯤꯗ꯫" ꯏꯕꯦꯌꯥꯏ ꯃꯃꯥꯏ ꯂꯨꯛꯊꯔꯒ, "ꯀꯔꯤ ꯍꯥꯏꯕ ꯏꯆꯦꯃ?" "ꯍꯩꯃꯥ, ꯀꯩꯗꯧꯔꯒꯦ ꯏꯕꯦꯌꯥꯏ? ꯑꯁꯨꯛ ꯅꯨꯡꯉꯥꯏꯕ ꯄꯥꯎꯁꯤ ꯇꯥꯔꯒ ꯅꯪꯒꯤ ꯃꯥꯏꯊꯣꯡꯗꯨꯗ ꯅꯨꯡꯉꯥꯏꯇꯕꯒꯤ ꯃꯃꯤ ꯇꯥꯔꯤꯕꯗꯤ?" "ꯏꯆꯦ, ꯑꯩꯕꯨ ꯄꯥꯎꯁꯤꯕꯨ ꯀꯔꯝꯅ ꯇꯝꯂꯁꯤꯒꯦ?" "ꯍꯩꯃꯥ, ꯀꯩꯗꯧꯔꯒꯦ ꯃꯤ? ꯀꯩꯗꯧꯕ ꯌꯥꯎꯔꯒꯦ ꯍꯥꯏꯌꯣ꯫" ꯃꯃꯥ ꯑꯃꯗꯤ ꯃꯇꯩꯃꯅ ꯁꯥꯟꯅꯔꯤꯕ ꯋꯥꯔꯤ ꯑꯗꯨ ꯂꯦꯝꯕꯁꯨ ꯅꯣꯛꯐꯦꯠ ꯅꯣꯛꯐꯦꯠ ꯇꯧꯗꯨꯅ ꯊꯣꯡꯒꯤ ꯃꯔꯨꯝꯗ ꯌꯦꯡꯗꯨꯅ ꯇꯥꯔꯝꯃꯤ꯫ ꯂꯦꯝꯕꯒꯤ ꯍꯧꯅꯕꯤ ꯅꯨꯄꯤ ꯑꯃ ꯂꯩꯔꯗꯤ ꯑꯃ ꯍꯦꯛꯇ ꯀꯥꯎꯊꯣꯛꯏ꯫ ꯃꯔꯝ ꯑꯗꯨꯅ ꯃꯍꯥꯛ ꯊꯣꯏꯕꯤꯒꯤ ꯋꯥꯈꯜ ꯈꯜꯂꯨꯗꯦ꯫ ꯏꯕꯦꯌꯥꯏꯅ, "ꯏꯆꯦ, ꯑꯩꯅ ꯍꯧꯖꯤꯛ ꯏꯆꯦꯒꯤ ꯅꯥꯛꯇ ꯂꯥꯛꯄꯁꯤꯗ ꯂꯩꯁꯥꯕꯤ ꯃꯁꯛ ꯃꯇꯧ ꯐꯖꯈ꯭ꯔꯕꯤ ꯅꯨꯄꯤ ꯑꯃꯅ ꯑꯩꯈꯣꯏ ꯏꯕꯨꯡꯉꯣ ꯂꯦꯝꯕꯕꯨ ꯂꯝꯕꯤꯗ ꯉꯥꯏꯗꯨꯅ ꯂꯩꯍꯧꯏꯅꯦ꯫ ꯃꯥꯒ ꯈꯪꯅꯖꯕꯅꯦ ꯍꯥꯏ꯫ ꯂꯦꯝꯕꯕꯨ ꯊꯣꯛꯂꯛꯑꯣ ꯍꯥꯏꯕꯤꯌꯨ ꯍꯥꯏꯗꯅ ꯉꯥꯏꯍꯧꯏꯅꯦ ꯏꯆꯦ꯫ ꯑꯗꯨꯒ ꯁꯤꯗꯅ ꯅꯨꯄꯤ ꯑꯃ ꯂꯩꯔꯦ ꯍꯥꯏꯕ꯫" ꯂꯩꯃ ꯂꯋꯥꯏ ꯁꯝ ꯆꯞ ꯌꯨꯡꯉꯤ꯫ "ꯍꯥ? ꯀꯔꯤ ꯍꯥꯏꯕ? ꯀꯔꯤ ꯋꯥꯅꯣꯅꯦ ꯅꯪꯅ ꯉꯥꯡꯂꯤꯕꯗꯨꯕꯣ?" ꯋꯥ ꯑꯗꯨ ꯂꯦꯝꯕꯁꯨ ꯇꯥꯔꯝꯃꯤ꯫ ꯂꯦꯝꯕ ꯅꯤꯡꯁꯤꯡꯂꯛꯏ, ꯃꯥꯒꯤ ꯅꯨꯡꯁꯤꯕꯤ ꯊꯣꯏꯕꯤꯗꯨ꯫ ꯃꯍꯥꯛ ꯇꯧꯐꯝ ꯈꯪꯂꯝꯗꯦ꯫ ꯊꯣꯏꯕꯤꯕꯨ ꯂꯧꯔꯨꯒꯦ ꯍꯥꯏꯕꯒꯤ ꯋꯥꯈꯜ ꯆꯞ ꯌꯨꯡꯅ ꯂꯦꯞꯂꯗꯨꯅ ꯊꯣꯛꯂꯛꯂꯝꯃꯤ꯫ ꯂꯩꯃꯅ, "ꯍꯥꯏ, ꯏꯕꯨꯡꯉꯣ, ꯀꯗꯥꯏꯗꯅꯣ ꯅꯪꯕꯣ? ꯅꯠꯇꯦ, ꯀꯗꯥꯏ ꯆꯠꯇꯣꯏꯅꯣ ꯅꯪꯕꯣ? ꯍꯥꯏ, ꯆꯠꯊꯣꯛꯄ ꯌꯥꯗꯦꯀꯣ꯫ ꯅꯠꯇꯦ, ꯏꯕꯦꯝꯃꯗꯤ ꯏꯃꯨꯡꯗ ꯂꯩꯍꯧꯕ ꯅꯠꯇ꯭ꯔꯣ?" "ꯑꯍꯣꯏ ꯏꯃꯥ, ꯂꯩꯍꯧꯕꯅꯤ꯫ ꯑꯩ ꯑꯁ꯭ꯋꯥꯏꯐꯥꯎ ꯏꯇꯥꯎ ꯈꯣꯏꯃꯨꯗꯣ ꯑꯃꯨꯛꯇ ꯀꯧꯔꯨꯒꯦ ꯇꯧꯕꯅꯤ ꯏꯃꯥ꯫" ꯏꯕꯦꯌꯥꯏ ꯑꯃꯗꯤ ꯂꯩꯃ ꯃꯁꯥꯗꯨ ꯄꯥꯈꯠꯄꯅ ꯂꯣꯏꯔꯦ꯫ ꯂꯦꯝꯕꯅ ꯍꯦꯛ ꯊꯣꯛꯈꯤꯕꯗ ꯂꯝꯕꯤꯗ ꯉꯥꯏꯍꯧꯔꯤꯕ ꯅꯨꯄꯤꯗꯨꯒ ꯑꯃꯨꯛ ꯊꯦꯡꯅꯈ꯭ꯔꯅꯤ ꯈꯟꯕꯗ ꯆꯠꯇꯅꯕ ꯐꯅ ꯀꯟꯅ ꯈꯥꯝꯃꯤ꯫ ꯑꯗꯨꯕꯨ ꯂꯦꯝꯕꯅ ꯌꯥꯕ ꯀꯧꯕ ꯂꯩꯔꯝꯗꯦ꯫ ꯂꯦꯝꯕꯅ, "ꯑꯁ, ꯏꯃꯥ, ꯏꯇꯩꯃ, ꯑꯩ ꯀꯩꯁꯨ ꯇꯧꯔꯣꯏꯕ꯫ ꯑꯗꯨꯏ ꯁꯔꯨꯛ ꯁꯅꯥꯗꯣ ꯃꯊꯟꯇ ꯉꯥꯏꯍꯧꯕꯅꯤ꯫ ꯈꯔ ꯂꯩꯃꯤꯟꯅꯔꯨꯁꯨ꯫ ꯃꯤꯒꯤ ꯃꯆꯥꯗꯣ ꯃꯊꯟꯇ ꯂꯩꯍꯟꯕꯗꯣ ꯅꯨꯡꯉꯥꯏꯇꯦ꯫ ꯏꯃꯥ ꯅꯣꯏꯁꯨ ꯋꯥ ꯈꯔꯗꯤ ꯈꯪꯕ ꯐꯕꯅꯤ꯫" ꯂꯦꯝꯕ ꯃꯍꯥꯛꯅ ꯑꯆꯨꯝꯕ ꯁꯥꯗꯨꯅ ꯉꯥꯡꯂꯒ ꯃꯥꯅ ꯉꯝꯅꯕ ꯃꯃꯥ ꯑꯃꯁꯨꯡ ꯃꯇꯩꯃꯕꯨ ꯏꯃꯨꯡꯗ ꯊꯥꯖꯤꯜꯂꯝꯂꯒ ꯊꯣꯏꯕꯤꯒꯤ ꯃꯅꯥꯛ ꯇꯝꯅ ꯆꯦꯜꯂꯛꯂꯝꯃꯤ꯫ ꯂꯦꯝꯕ ꯁꯣꯔ ꯊꯕꯦꯠ ꯊꯕꯦꯠ ꯍꯣꯜꯂꯗꯨꯅ, "ꯑꯁ, ꯋꯥꯏꯍꯦ꯫" ꯊꯣꯏꯕꯤꯅ, "ꯍꯩꯃꯥ, ꯀꯩꯗꯧꯔꯒꯦ ꯑꯗꯨ ꯀꯟꯅ ꯆꯦꯜꯂꯛꯏꯗꯨꯕꯣ?" ꯂꯦꯝꯕ ꯇꯧꯁꯤꯟꯅꯔꯛꯏ꯫ "ꯑꯁ, ꯅꯪ ꯎꯅꯤꯡꯃꯟꯈ꯭ꯔꯗꯨꯅ ꯍꯦꯛꯇ ꯆꯦꯜꯂꯛꯏꯅꯤꯅꯦ꯫ ꯅꯪꯅ ꯉꯥꯏꯍꯧꯏ ꯇꯥꯕꯗ ꯂꯩꯕ ꯉꯝꯗꯦꯅꯦ꯫" "ꯏꯁ, ꯌꯥꯝ ꯅꯨꯡꯁꯤꯕ ꯃꯥꯜꯂꯤꯀꯣ꯫" "ꯏ, ꯅꯨꯡꯁꯤꯗꯗꯤ ꯀꯩꯅꯣ꯫ ꯑꯗꯣ ꯑꯩ ꯉꯁꯤꯗꯤ ꯋꯥ ꯑꯃ ꯍꯥꯏꯒꯦ꯫" "ꯀꯔꯤ ꯋꯥꯅꯣ ꯍꯥꯏꯌꯣ꯫" "ꯉꯁꯤꯗꯤ ꯑꯩꯈꯣꯏ ꯏꯃꯥꯅ ꯅꯪ ꯄꯨꯁꯤꯜꯂꯛꯑꯣ ꯍꯥꯏꯍꯧꯕꯤꯅꯤ꯫" ꯊꯣꯏꯕꯤ ꯃꯍꯥꯛꯅ ꯅꯤꯡꯖꯕꯗꯨꯒ ꯆꯞ ꯆꯥꯅꯔꯦ꯫ ꯑꯗꯨꯅ ꯍꯔꯥꯎ ꯍꯔꯥꯎ ꯌꯥꯔꯗꯨꯅ ꯂꯦꯝꯕꯒꯤ ꯃꯌꯨꯝ ꯇꯝꯅ ꯂꯥꯛꯃꯤꯟꯅꯔꯝꯃꯤ꯫ ꯂꯦꯝꯕꯅ, "ꯑꯣ ꯏꯃꯥ! ꯑꯣ ꯏꯃꯧ! ꯃꯄꯥꯟꯗ ꯑꯃꯨꯛꯇ ꯊꯣꯛꯂꯛꯑꯣ!" ꯂꯩꯃꯅ, "ꯍꯣ, ꯇꯥꯔꯦ, ꯇꯥꯔꯦ꯫ ꯍꯩꯃꯥ, ꯏꯕꯨꯡꯉꯣ, ꯃꯥꯗꯤ ꯀꯅꯥꯅꯣ?" "ꯏꯃꯥ, ꯃꯥꯕꯨꯁꯨ ꯌꯨꯝꯗ ꯄꯨꯁꯤꯟꯕꯤꯌꯨ꯫ ꯑꯩ ꯀꯣꯟꯅ ꯋꯥꯔꯤꯗꯣ ꯍꯥꯏꯔꯒꯦ, ꯏꯃꯥ꯫" ꯂꯩꯃ ꯁꯥꯎꯅ, "ꯏꯃꯥꯒꯤ ꯏꯕꯨꯡꯉꯣ, ꯀꯔꯤꯅꯣ ꯅꯪꯅ ꯈꯜꯂꯤꯕꯁꯤꯕꯣ? ꯅꯨꯄꯤꯕꯨ ꯁꯥꯟꯅꯄꯣꯠꯅꯤ ꯍꯥꯏꯅ ꯈꯜꯂꯤꯕ꯭ꯔꯥ? ꯅꯪꯒꯤꯁꯦ, ꯅꯪꯒꯤ ꯃꯑꯣꯡꯁꯦ ꯏꯃꯥꯗꯤ ꯀꯌꯥ ꯄꯥꯝꯗꯦ꯫" "ꯏꯃꯥ, ꯁꯥꯎꯈꯤꯅꯨꯕ ꯑꯃꯨꯛꯇ꯫ ꯃꯤ ꯅꯨꯡꯉꯥꯏꯈꯤꯔꯣꯏꯕ ꯁꯦ꯫" ꯊꯣꯏꯕꯤ ꯉꯛꯅ, "ꯀꯩꯅꯣ ꯍꯥꯏꯅꯔꯤꯁꯤꯕꯣ ꯏꯃꯥ? ꯇꯥ ꯂꯦꯝꯕ, ꯀꯩꯅꯣ ꯍꯥꯏꯅꯔꯤꯁꯤꯕꯣ? ꯑꯩꯕꯨ ꯋꯥꯈꯜ ꯑꯃ ꯏꯇꯥ ꯇꯥꯗ꯭ꯔꯦ꯫" "ꯊꯣꯏꯕꯤ, ꯀꯩꯁꯨ ꯅꯠꯇꯦ꯫ ꯂꯥꯛꯑꯣ, ꯆꯪꯉꯁꯤ ꯏꯃꯨꯡꯗ꯫" ꯑꯁꯤ ꯍꯥꯏꯗꯨꯅ ꯊꯣꯏꯕꯤꯕꯨ ꯌꯨꯝꯗ ꯄꯨꯁꯤꯜꯂꯛꯂꯝꯃꯤ꯫ ꯃꯇꯧ ꯑꯗꯨ ꯎꯕꯗ ꯂꯩꯃꯗꯤ ꯃꯊꯥ ꯁꯥꯕ ꯍꯥꯏꯕꯗꯨ ꯑꯣꯏꯔꯦ꯫ ꯃꯃꯧ ꯂꯥꯛꯂꯒ ꯅꯨꯡꯉꯥꯏꯔꯅꯤ ꯈꯜꯂꯨꯕ ꯃꯊꯥ ꯁꯥꯕꯅ ꯂꯣꯏꯔꯦ꯫" ꯁꯅꯥ, ꯊꯣꯏꯕꯤ ꯑꯃꯗꯤ ꯂꯦꯝꯕ ꯆꯪꯂꯛꯄꯁꯤꯗ ꯉꯛꯄꯅ ꯈꯝ ꯊꯦꯡꯈ꯭ꯔꯦ꯫ ꯊꯣꯏꯕꯤꯁꯨ ꯁꯅꯥ ꯂꯩꯔꯝꯕꯗꯨꯗ ꯉꯛꯂꯝꯃꯤ꯫ ꯁꯅꯥꯅ, "ꯍꯩꯃꯥ, ꯊꯣꯏꯕꯤ, ꯅꯪꯗꯤ ꯀꯗꯣꯝꯗꯒꯤꯅꯣ? ꯑꯩ ꯎꯅꯕ ꯂꯥꯛꯏꯔꯣ? ꯅꯠꯇ꯭ꯔꯒ?" ꯊꯣꯏꯕꯤꯅ, "ꯁꯅꯥ, ꯀꯩꯅꯣ ꯇꯧꯔꯤꯁꯤꯕꯣ? ꯑꯩꯗꯤ ꯌꯨꯝꯁꯤꯗ ꯃꯧ ꯑꯣꯏꯅ ꯂꯥꯛꯂꯕꯅꯤ꯫ ꯇꯥ ꯂꯦꯝꯕꯅ ꯑꯩꯕꯨ ꯌꯨꯝꯒꯤ ꯃꯧ ꯑꯣꯏꯅ ꯉꯁꯤꯗꯒꯤ ꯂꯧꯁꯤꯟꯕꯤꯔꯦ꯫ ꯑꯗꯨꯒ ꯅꯪꯅ ꯃꯐꯝꯁꯤꯗ ꯀꯃꯥꯏꯅ?" ꯑꯅꯤꯃꯛ ꯆꯞ ꯃꯥꯟꯅꯅ ꯂꯦꯝꯕꯗ ꯌꯦꯡꯂꯛꯏ꯫ ꯂꯦꯝꯕ ꯇꯧꯐꯝ ꯈꯪꯗ꯭ꯔꯗꯨꯅ ꯃꯃꯥꯏ ꯂꯨꯛꯊꯗꯨꯅ ꯂꯩꯔꯝꯃꯤ꯫ ꯊꯣꯏꯕꯤꯅ, "ꯇꯥ ꯂꯦꯝꯕ, ꯀꯔꯤꯅꯣ ꯇꯧꯔꯤꯕ ꯃꯇꯧꯁꯤꯕꯣ? ꯑꯩ ꯀꯣꯛꯀ ꯂꯣꯏꯅ ꯉꯥꯎꯔꯦ꯫" ꯁꯅꯥꯅ, "ꯇꯥ ꯂꯦꯝꯕ, ꯀꯔꯤꯅꯣ ꯅꯪꯅ ꯇꯧꯔꯤꯁꯤꯕꯣ? ꯅꯨꯄꯤꯁꯤꯕꯨ ꯀꯔꯤꯅꯤ ꯍꯥꯏꯅ ꯈꯟꯒꯦ?" ꯂꯦꯝꯕꯅ, "ꯑꯁ, ꯌꯥꯔꯦꯁꯦ ꯇꯣꯛꯑꯣ꯫ ꯑꯩ ꯅꯕꯥꯅꯤꯃꯛ ꯅꯨꯡꯁꯤ꯫ ꯑꯃꯁꯨ ꯑꯃꯁꯨ ꯀꯥꯏꯅꯕ ꯉꯝꯂꯣꯏ꯫ ꯑꯗꯨꯅ ꯅꯕꯥꯅꯤꯁꯨ ꯅꯨꯡꯁꯤꯅꯅ ꯄꯨꯟꯅ ꯂꯩꯃꯤꯟꯅꯧ꯫ ꯀꯔꯤꯒꯨꯝꯕ ꯅꯈꯣꯏꯅ ꯑꯩꯕꯨ ꯅꯨꯡꯁꯤꯕ ꯇꯥꯔꯒꯗꯤ ꯑꯩꯅ ꯍꯥꯏꯔꯤꯁꯤ ꯌꯥꯎ꯫ ꯀꯩꯒꯨꯝꯕ ꯌꯥꯗ꯭ꯔꯕꯗꯤ ꯑꯩ ꯅꯨꯡꯁꯤꯗꯦ ꯍꯥꯏꯅ ꯈꯟꯒꯅꯤ꯫" ꯁꯅꯥ ꯑꯃꯗꯤ ꯊꯣꯏꯕꯤ ꯇꯤꯉꯛ ꯇꯤꯉꯛ ꯌꯦꯡꯅꯔꯗꯨꯅ ꯅꯨꯡꯁꯤꯔꯨꯕ ꯀꯧꯕꯅ ꯀꯔꯤꯁꯨ ꯍꯥꯏꯕ ꯉꯝꯂꯝꯗꯦ꯫ ꯑꯁꯨꯝꯅ ꯅꯨꯄꯥ ꯑꯣꯏꯕ ꯃꯥꯕꯨ ꯅꯨꯡꯁꯤꯔꯨꯕꯅ ꯃꯥꯒꯤ ꯋꯥꯍꯩ ꯇꯥꯕꯅ ꯅꯨꯄꯤꯁꯤꯡ ꯑꯗꯨꯒꯤ ꯃꯊꯧ ꯑꯣꯏꯔꯝꯃꯤ꯫ ꯅꯣꯡꯃ ꯅꯣꯡꯃꯒꯤ ꯃꯇꯝ ꯍꯧꯈꯤꯕꯅ ꯂꯦꯝꯕ ꯅꯣꯡꯃꯇꯗ ꯊꯣꯏꯕꯤ ꯑꯃꯁꯨꯡ ꯁꯅꯥ ꯂꯨꯍꯣꯡꯕ ꯇꯥꯔꯝꯃꯤ꯫ ꯈꯨꯜꯒꯤ ꯃꯤꯄꯨꯝ ꯈꯨꯗꯤꯡꯃꯛꯅ ꯃꯆꯤ ꯃꯆꯤ ꯈꯨꯗꯤꯡꯒꯤ ꯉꯥꯡꯅꯕ ꯁꯨꯝ ꯍꯦꯟꯒꯠꯂꯛꯂꯝꯃꯤ꯫ ꯄꯤꯁꯛꯅ, "ꯍꯩꯃꯥ, ꯏꯆꯦ ꯊꯔꯣ, ꯅꯠꯇꯦ, ꯃꯈꯣꯏꯒꯤ ꯉꯁꯤꯒꯤ ꯂꯨꯍꯣꯡꯕ ꯑꯗꯨꯕꯨ ꯈꯨꯜꯒꯤ ꯂꯝꯄꯥꯛ ꯑꯆꯧꯕꯗ ꯑꯃꯠꯇ ꯑꯣꯏꯅ ꯄꯨꯟꯅ ꯂꯨꯍꯣꯡꯂꯅꯤ ꯍꯥꯏꯁꯤꯕꯨ ꯆꯨꯝꯃꯕ꯭ꯔꯣ?" ꯊꯔꯣꯅ, "ꯍꯣꯏꯅꯦꯍꯦ, ꯑꯩꯁꯨ ꯑꯗꯨꯃꯥꯏꯅ ꯇꯥꯏꯅꯦ꯫ ꯑꯁ, ꯈꯪꯗꯦꯗ, ꯂꯨꯍꯣꯡꯒꯗꯧꯔꯤꯕ ꯅꯨꯄꯤ ꯃꯌꯨꯝꯁꯤꯡꯗꯨꯁꯨ ꯀꯔꯤꯃꯠꯇ ꯍꯥꯏꯅꯗꯦ ꯍꯥꯏꯅꯦ꯫" "ꯍꯣ, ꯀꯔꯤꯒꯤ ꯀꯔꯝꯅ ꯍꯥꯏꯅꯒꯗꯧꯔꯤꯕꯅꯣ? ꯅꯨꯄꯤ ꯑꯅꯤ ꯂꯧꯕꯕꯨ ꯁꯦꯜ ꯍꯥꯏꯔꯥ ꯇꯞ ꯇꯥꯅ ꯄꯥꯏꯔꯕꯅꯤꯅ ꯀꯃꯥꯏꯅ ꯁꯥꯎꯅꯤꯡꯗꯣꯏꯅꯣ? ꯅꯨꯡꯉꯥꯏꯒꯗꯕ, ꯋꯥꯔꯣꯏꯗꯕ ꯄꯥꯝꯕ ꯍꯥꯏꯕꯁꯤꯗꯤ ꯃꯁꯥꯅ ꯇꯥꯕꯅꯤ꯫" ꯊꯔꯣꯅ, "ꯐꯅ ꯁꯦꯜ ꯄꯥꯏꯔꯕꯁꯨ, ꯑꯗꯨꯕꯨ ꯅꯣꯡꯃꯗ ꯅꯨꯄꯤ ꯑꯅꯤ ꯂꯨꯍꯣꯡꯕꯁꯤꯕꯨ ꯑꯩ ꯑꯣꯏꯗꯤꯅꯦ ꯁꯨꯡꯉꯝ ꯍꯦꯛ ꯉꯝꯖꯔꯣꯏꯗ꯫ ꯅꯠꯇꯦ, ꯅꯨꯄꯤ ꯃꯆꯥ ꯑꯅꯤꯗꯨꯁꯨ ꯃꯃꯥꯟꯅꯕꯤ ꯑꯣꯏꯅ ꯂꯨꯅ ꯇꯤꯟꯅꯩ ꯍꯥꯏꯗꯥꯏꯅꯦ? ꯅꯠꯇꯦ, ꯃꯈꯣꯏꯕꯨ ꯈꯪꯅ ꯈꯪꯅ ꯇꯧꯔꯤꯕ ꯖꯥꯠꯂꯣ? ꯅꯠꯇ꯭ꯔꯒ?" "ꯍꯣ, ꯈꯪꯅꯔꯝꯃꯗꯤ ꯀꯩꯗꯧꯕꯩ ꯁꯨꯃꯥꯏꯅ ꯇꯧꯗꯣꯏꯅꯣ? ꯑꯃꯁꯨ ꯑꯃꯗ ꯍꯥꯏꯗꯣꯛꯅꯗꯕꯗꯒꯤ ꯊꯣꯛꯂꯛꯂꯤꯕꯅꯤ ꯇꯧꯔꯤꯁꯦ꯫ ꯑꯁꯤꯅꯤ, ꯐꯅ ꯂꯨꯅ ꯇꯤꯟꯅꯔꯕꯁꯨ ꯃꯕꯨꯛꯇ ꯋꯥ ꯊꯝꯅꯔꯨꯕꯒꯤ ꯑꯋꯥꯕ ꯐꯪꯕ ꯍꯥꯏꯕꯗꯣ ꯃꯁꯤꯅꯤ꯫ ꯑꯁ, ꯈꯪꯗ꯭ꯔꯦꯗ, ꯍꯧꯖꯤꯛ ꯃꯇꯝꯒꯤ ꯑꯉꯥꯡꯁꯤꯡꯁꯦ ꯋꯥꯈꯜ ꯈꯔ ꯈꯔ ꯇꯥꯅꯔꯗꯤ ꯐꯒꯗꯕꯅꯤ꯫ ꯍꯥꯏ, ꯑꯗꯨꯕꯨꯅꯦ, ꯅꯍꯥꯟ ꯏꯆꯦ ꯂꯩꯃꯗꯣ ꯃꯃꯧ ꯑꯅꯤꯗꯨ ꯄꯨꯟꯅ ꯄꯨꯁꯤꯜꯂꯛꯄꯗ ꯃꯀꯣꯛꯇꯨ ꯄꯨꯕ ꯉꯝꯗ꯭ꯔꯗꯨꯅ ꯑꯃꯥꯏꯕꯒ ꯀꯧꯗꯨꯅ ꯂꯥꯏꯀꯠꯅꯩ ꯍꯥꯏꯔꯤꯅꯦ꯫ ꯍꯣꯏꯅꯦ, ꯑꯩꯁꯨ ꯑꯗꯨꯃꯥꯏꯅ ꯇꯥꯏꯅꯦ꯫ ꯍꯣꯏꯁꯦ ꯐꯔꯦ, ꯅꯨꯡꯉꯥꯏꯅ ꯂꯩꯕ ꯑꯣꯏꯁꯅꯨ꯫ ꯑꯗꯣ ꯑꯩꯁꯨ ꯂꯨꯍꯣꯡꯕꯗꯣ ꯌꯥꯎꯔꯨꯗꯣꯏꯅꯤ꯫ ꯅꯪꯗꯤ ꯌꯥꯎꯔꯣꯏꯗ꯭ꯔꯥ? ꯑꯁ, ꯅꯨꯡꯉꯥꯏꯗꯣꯏꯅꯦꯍꯦ꯫ ꯉꯁꯤꯗꯤ ꯀꯨꯝꯍꯩꯗꯨꯝ ꯇꯥꯗꯧꯔꯤꯅꯤ꯫ ꯀꯔꯤꯒꯤ ꯌꯥꯎꯗꯅꯤꯒꯦ? ꯌꯥꯎꯗꯣꯏꯅꯤ꯫ ꯐꯔꯦ, ꯐꯔꯦ ꯏꯆꯦ, ꯑꯗꯨꯗꯤ ꯍꯣꯔꯦꯟ ꯊꯦꯡꯅꯔꯁꯤꯀꯣ꯫ ꯑꯁꯨꯝꯅ ꯂꯨꯍꯣꯡꯕ ꯅꯨꯃꯤꯠ ꯑꯗꯨ ꯈꯨꯜꯒꯤ ꯂꯝꯄꯥꯛꯇꯨꯃ ꯃꯤꯅ ꯄꯨꯝꯊꯟ ꯊꯜꯂꯝꯃꯤ꯫ ꯑꯃꯨꯛꯇ ꯊꯣꯛꯇꯕ ꯊꯧꯗꯣꯛ ꯑꯣꯏꯕꯅ ꯃꯤ ꯃꯌꯥꯝꯅ ꯀ꯭ꯔꯤꯛ ꯀ꯭ꯔꯤꯛ ꯏꯟꯅꯗꯨꯅ ꯌꯦꯡꯅꯔꯝꯃꯤ꯫ ꯂꯨꯍꯣꯡꯕ ꯂꯣꯏꯔꯕ ꯃꯇꯨꯡꯗ ꯊꯣꯏꯕꯤ ꯑꯃꯁꯨꯡ ꯁꯅꯥ ꯃꯄꯨꯔꯣꯏꯕ ꯂꯦꯝꯕꯒꯤ ꯋꯥ ꯉꯥꯛꯅ ꯆꯠꯄꯅ ꯀꯔꯤꯁꯨ ꯏꯔꯥꯡ ꯍꯧꯅꯗꯅ ꯏꯪꯅ ꯆꯤꯛꯅ ꯅꯨꯡꯉꯥꯏꯅ ꯄꯥꯟꯕ ꯌꯨꯝꯕꯥꯟ ꯍꯥꯏꯕꯗꯨ ꯑꯣꯏꯔꯝꯃꯤ꯫ ꯂꯩꯃꯁꯨ ꯃꯃꯧ ꯑꯅꯤꯒꯤ ꯅꯨꯡꯁꯤꯅꯕ ꯑꯗꯨ ꯎꯕꯗ ꯃꯀꯣꯛꯇꯒꯤ ꯑꯋꯥꯕ ꯄꯣꯠꯂꯨꯝ ꯑꯃ ꯊꯥꯡꯊꯕꯒ ꯆꯞ ꯃꯥꯟꯅꯔꯝꯃꯤ꯫ ꯈꯨꯜꯒꯤ ꯃꯤꯌꯥꯝꯅ ꯉꯥꯡꯅꯕ ꯉꯥꯡꯅꯔꯕꯁꯨ ꯂꯩꯃꯒꯤ ꯏꯃꯨꯡ ꯑꯗꯨꯒꯤ ꯃꯇꯤꯛ ꯅꯨꯡꯁꯤꯅꯅ ꯂꯩꯃꯤꯟꯅꯕ ꯎꯕꯗ ꯉꯥꯡꯅꯔꯝꯕ ꯄꯨꯝꯅꯃꯛ ꯇꯣꯛꯈꯤꯔꯝꯃꯤ꯫ ꯂꯦꯝꯕ ꯃꯥꯏꯊꯣꯡꯗ ꯃꯣꯃꯣꯟ ꯅꯣꯛꯇꯨꯅ ꯃꯥꯒꯤ ꯅꯤꯡꯕ ꯊꯨꯡꯕꯒ ꯅꯨꯡꯁꯤꯕꯤ ꯑꯅꯤꯅ ꯁꯦꯕꯥ ꯇꯧꯁꯤꯜꯂꯛꯄꯒ ꯑꯗꯨꯛꯀꯤ ꯃꯇꯤꯛ ꯅꯨꯡꯉꯥꯏꯕ ꯍꯥꯏꯕꯗꯨ ꯑꯣꯏꯈꯤꯔꯝꯃꯤ꯫ ꯃꯔꯝ ꯑꯗꯨꯅ ꯍꯔꯥꯎ ꯍꯔꯥꯎ ꯂꯩꯃꯤꯟꯅꯕꯗꯒꯤ ꯃꯆꯥ ꯃꯁꯨ ꯌꯥꯎꯅꯔꯛꯇꯨꯅ ꯃꯤꯌꯥꯝꯅꯁꯨ ꯃꯈꯣꯏꯒꯤ ꯅꯨꯡꯁꯤꯅꯕ ꯃꯇꯧ ꯑꯗꯨ ꯎꯕꯗ ꯉꯥꯡꯅꯕ ꯉꯝꯅꯔꯝꯗꯦ꯫ ꯂꯩꯃ ꯃꯃꯧ ꯑꯃꯗꯤ ꯃꯁꯨꯁꯤꯡꯒ ꯅꯨꯡꯉꯥꯏꯅ ꯂꯩꯃꯤꯟꯅꯈꯤꯔꯝꯃꯤ꯫